ꯗꯥꯛꯇꯔ ꯀꯥꯁꯤꯝ ꯔꯤꯕꯥ ꯆꯤꯡꯉꯥꯏꯗꯒꯤ ꯀꯥꯕꯤꯈꯤꯕꯅꯤ꯫ ꯃꯍꯥꯛ ꯑꯩꯈꯣꯏꯒꯤ Minister of State Tourism, Science and Technology ꯄꯥꯏꯕꯤꯔꯝꯗꯅ ꯃꯅꯤꯄꯨꯔꯒꯤ ꯑꯆꯧꯕ ꯗꯥꯌꯤꯠꯇ ꯄꯨꯕꯤꯔꯝꯕ ꯑꯗꯨꯒꯨꯝꯕ ꯂꯨꯆꯤꯡꯕ ꯑꯃꯅꯤ꯫ ꯅꯤꯄꯥꯟꯁꯨꯕꯗ ꯑꯩꯈꯣꯏꯒꯤ ꯑꯦꯟ ꯀꯥꯏꯁꯤ ꯇꯥꯗꯨꯕꯤꯗꯒꯤ ꯀꯥꯈꯤꯕ, ꯃꯇꯝ ꯁꯥꯡꯅ ꯑꯩꯈꯣꯏꯒꯤ BJPꯒ ꯌꯥꯎꯃꯤꯟꯅꯗꯅ ꯌꯥꯝꯅ ꯅꯨꯡꯁꯤꯕ ꯑꯗꯨꯒꯨꯝꯕ ꯃꯔꯨꯞꯅꯤ꯫ ꯃꯥꯅ ꯂꯩꯈꯤꯗꯕꯁꯤ ꯑꯩꯈꯣꯏ ꯊꯃꯣꯏ ꯁꯦꯡꯅ ꯅꯨꯡꯉꯥꯏꯇꯦ꯫ ꯂꯣꯏꯅ ꯂꯣꯏꯅꯅ ꯃꯍꯥꯛ NPPꯗꯒꯤ ꯀꯥꯔꯛꯂꯒ Cabinet Minister, TD and Hills ꯑꯃꯗꯤ ꯐꯤꯁꯔꯤ ꯄꯥꯏꯕꯤꯔꯝꯃꯤ꯫ ꯑꯩꯈꯣꯏꯒꯤ ꯃꯥꯄꯟꯁꯨꯕꯗ ꯊꯥꯡꯒꯣꯂꯦꯟ ꯀꯤꯞꯒꯦꯟ ꯀꯥꯡꯄꯣꯛꯄꯤꯗꯒꯤ ꯀꯥꯕꯤꯈꯤꯕꯅꯤ꯫ ꯃꯍꯥꯛ ꯑꯩꯈꯣꯏꯒꯤ ꯇꯣꯉꯥꯟ ꯇꯣꯉꯥꯟꯕ ꯕꯤꯚꯥꯒ, ꯑꯩꯈꯣꯏꯒꯤ ꯀꯦꯕꯤꯅꯦꯠ ꯃꯤꯅꯤꯁꯇꯔ ꯑꯣꯏꯕꯤꯗꯅ Power, Horticulture, Soil Conservation ꯑꯃꯗꯤ ꯑꯩꯈꯣꯏꯒꯤ ꯍꯤꯜ ꯑꯦꯔꯤꯌꯥ ꯀꯃꯤꯇꯤꯒꯤ ꯆꯤꯌꯔꯃꯦꯟꯁꯨ ꯑꯣꯏꯕꯤꯔꯝꯃꯤ꯫ ꯃꯥꯅ ꯂꯩꯈꯤꯗꯕ ꯑꯁꯤ ꯑꯩꯈꯣꯏꯒꯤ ꯃꯅꯤꯄꯨꯔꯒꯤ ꯑꯆꯧꯕ ꯃꯥꯡꯖꯕ ꯑꯃꯅꯤ꯫ 10ꯁꯨꯕꯗ ꯁ꯭ꯔꯤ ꯍꯩꯁꯅꯥꯝ ꯕꯣꯔꯣꯠ ꯁꯤꯡ, ꯃꯩꯅꯝ ꯕꯣꯔꯣꯠ ꯁꯤꯡ ꯊꯥꯡꯃꯩꯕꯟ ACꯗꯒꯤ ꯀꯥꯕꯤꯔꯝꯕꯅꯤ꯫ ꯃꯍꯥꯛ ꯑꯩꯈꯣꯏꯒꯤ 8 ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ BJP ꯇꯤꯀꯦꯠꯇ ꯀꯥꯕꯤꯔꯝꯕꯅꯤ꯫ ꯂꯣꯏꯅꯅ BJPꯒꯤ ꯑꯩꯈꯣꯏꯒꯤ ꯁ꯭ꯇꯦꯠꯀꯤ ꯄ꯭ꯔꯁꯤꯗꯦꯟꯠ ꯑꯣꯏꯕꯤꯔꯝꯗꯨꯅ ꯑꯩꯈꯣꯏ ꯈ꯭ꯋꯥꯏ ꯃꯌꯥꯝꯕꯨ ꯑꯗꯨꯒꯨꯝꯕ ꯂꯝꯖꯤꯡꯕꯤꯔꯝꯕ ꯏꯌꯥꯝꯕ ꯑꯃꯅꯤ꯫ ꯄꯤꯇꯔ ꯐꯦꯔꯦ ꯆꯤꯡꯉꯥꯏ ACꯗꯒꯤ ꯀꯥꯕꯤꯔꯝꯕꯅꯤ꯫ ꯃꯍꯥꯛꯁꯤ 1971ꯗ ꯑꯩꯈꯣꯏꯒꯤ ꯚꯣꯠ ꯀꯥꯔꯝꯃꯤ, ꯑꯗꯨꯒ ꯂꯣꯏꯅꯅ ꯑꯩꯈꯣꯏꯒꯤ ꯇꯥꯡꯈꯨꯜ ꯅꯥꯒꯥ ꯂꯣꯟꯒꯤ ꯄ꯭ꯔꯁꯤꯗꯦꯟꯠ ꯑꯣꯏꯗꯅ ꯑꯆꯧꯕ ꯂꯩꯕꯥꯛꯀꯤ ꯊꯕꯛ ꯇꯧꯔꯝꯕ ꯅꯨꯄꯥ ꯑꯃꯅꯤ꯫ ꯁ꯭ꯔꯤꯃꯇꯤ ꯑꯔꯤꯕꯝ ꯕꯤꯃꯣꯂꯥ, ꯃꯍꯥꯛ ꯑꯁꯤ ꯑꯩꯈꯣꯏꯒꯤ ꯐꯥꯎꯟꯗꯔ ꯁꯦꯀ꯭ꯔꯦꯇꯔꯤ, ꯃꯍꯤꯂꯥ ꯀꯜꯌꯥꯟ ꯁꯃꯤꯇꯤ and Manipur State Council of Women Educationꯁꯨ ꯄꯥꯏꯕꯤꯔꯝꯃꯤ꯫ ꯑꯗꯨꯒ 1967ꯒꯤ ꯑꯗꯨꯒꯨꯝꯕ ꯇꯦꯔꯤꯇꯣꯔꯤꯌꯦꯜ ꯑꯦꯁꯦꯝꯕ꯭ꯂꯤꯒꯤ ꯑꯗꯨꯒꯨꯝꯕ ꯅꯣꯃꯤꯅꯦꯇꯦꯗ ꯃꯦꯝꯕꯔ ꯑꯣꯏꯅꯁꯨ ꯂꯩꯕꯤꯔꯝꯃꯤ꯫ ꯃꯍꯥꯛꯅ ꯂꯩꯈꯤꯗꯕꯗ ꯑꯩꯈꯣꯏꯒꯤ ꯂꯩꯕꯥꯛꯀꯤ ꯑꯆꯧꯕ ꯑꯩꯈꯣꯏ ꯅꯨꯄꯤ ꯁꯃꯥꯖ ꯌꯨꯝꯅꯥꯝ ꯃꯅꯤ ꯁꯤꯡ, ꯋꯥꯡꯒꯣꯏ ACꯗꯒꯤ ꯀꯥꯕꯤꯔꯝꯕꯅꯤ꯫ ꯑꯩꯈꯣꯏꯒꯤ ꯅꯤꯄꯥꯟꯁꯨꯕ ꯕꯤꯙꯥꯟ ꯁꯚꯥꯗ MSP, Manipur state Congress ꯄꯥꯔꯇꯤꯒꯤ ꯇꯤꯀꯦꯠꯇ ꯀꯥꯕꯤꯔꯝꯕꯅꯤ꯫ ꯃꯍꯥꯛ ꯀꯦꯕꯤꯅꯦꯠ ꯃꯤꯅꯤꯁꯇꯔ ꯑꯣꯏꯕꯤꯔꯝꯗꯅ ꯑꯩꯈꯣꯏꯒꯤ ꯚꯦꯇꯅꯔꯤ ꯑꯦꯟ ꯑꯦꯅꯤꯃꯦꯜ ꯍꯁꯕꯦꯟꯗꯔꯤꯁꯨ ꯄꯥꯏꯕꯤꯔꯝꯃꯤ꯫ ꯃꯍꯥꯛ ꯂꯩꯕꯥꯛ ꯑꯁꯤꯒꯤ ꯉꯁꯥꯏꯒꯤ ꯇꯣꯉꯥꯟ ꯇꯣꯉꯥꯟꯕ ꯍꯤꯔꯝ ꯀꯌꯥꯗꯁꯨ ꯂꯩꯕꯥꯛꯀꯤ ꯊꯕꯛ ꯇꯧꯕꯤꯔꯝꯕ ꯑꯗꯨꯒꯨꯝꯕ ꯑꯍꯜ ꯏꯕꯨꯡꯉꯣ ꯑꯃꯅꯤ꯫ 15ꯁꯨꯕꯗ ꯔꯥꯖꯀꯨꯃꯥꯔ ꯃ꯭ꯔꯨꯗꯨꯁꯅꯥ ꯁꯤꯡ, ꯔꯤꯇꯥꯌꯔ IAS, former secretary, ꯑꯩꯈꯣꯏꯒꯤ ꯃꯍꯥꯛꯁꯤ ꯑꯩꯈꯣꯏꯒꯤ ꯁꯤꯡꯖꯃꯩꯗ ꯄꯣꯛꯈꯤꯕ ꯑꯗꯨꯒꯨꯝꯕ ꯑꯍꯜ ꯏꯕꯨꯡꯉꯣ ꯑꯃꯅꯤ꯫ ꯑꯩ ꯏꯁꯥꯒꯁꯨ ꯌꯥꯝꯅ ꯈꯪꯅꯖꯍꯧꯏ꯫ ꯃꯍꯥꯛ ꯑꯩꯈꯣꯏꯒꯤ serve as Secretary Manipur Legislative Assembly, died on 3rd January 2025. ꯑꯗꯒꯤ ꯕꯨꯡꯖꯥꯡꯏꯟ ꯕꯥꯜꯇꯦ, ꯊꯥꯡꯂꯣꯟꯗꯒꯤ ꯀꯥꯕꯤꯕꯅꯤ꯫ ꯑꯩꯈꯣꯏꯒꯤ ꯏꯀꯨꯏ ꯀꯨꯏꯗꯅ ꯌꯥꯝꯅ ꯅꯨꯡꯉꯥꯏꯇꯕ ꯊꯧꯗꯣꯛ ꯑꯃꯗ ꯃꯁꯥ ꯁꯣꯟꯈꯤꯕꯗꯒꯤ ꯂꯩꯈꯤꯗꯕ ꯑꯩꯈꯣꯏꯒꯤ ꯃꯔꯛꯇ ꯂꯩꯔꯝꯕ ꯂꯨꯆꯤꯡꯕ ꯑꯃꯅꯤ꯫ ꯃꯥꯅ ꯂꯩꯈꯤꯗꯕꯁꯤ ꯊꯃꯣꯏ ꯁꯣꯛꯅ ꯅꯨꯡꯉꯥꯏꯇꯦ꯫ ꯂꯣꯏꯅꯅ ꯃꯍꯥꯛꯀꯤ JD Tribal Affairs and Hillsꯁꯨ ꯄꯥꯏꯕꯤꯔꯝꯃꯤ꯫ He passed away on 20th February 2006. ꯍꯥꯏꯗꯤ ꯑꯩꯅ ꯊꯝꯖꯔꯤꯕ ꯂꯨꯆꯤꯡꯕ ꯃꯌꯥꯝ ꯑꯁꯤꯒꯤ ꯊꯋꯥꯏꯅ ꯄꯣꯟꯊꯥ ꯑꯣꯏꯈ꯭ꯔꯕꯗ ꯏꯁꯣꯔꯒꯤ ꯃꯐꯝꯗ ꯏꯪꯅ ꯆꯤꯛꯅ ꯂꯩꯅꯕ ꯑꯩꯅ ꯊꯧꯅꯤꯖꯔꯤ꯫ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁ꯭ꯔꯤ ꯑꯣ ꯏꯕꯣꯕꯤ ꯁꯤꯡ꯫ ꯁ꯭ꯄꯤꯀꯔ ꯁꯔ, ꯑꯩꯈꯣꯏꯒꯤ ꯃꯔꯛꯇ ꯂꯩꯕꯤꯔꯝꯕ, ꯍꯥꯎꯁꯄꯨ ꯔꯤꯄ꯭ꯔꯖꯦꯟ ꯇꯧꯕꯤꯔꯝꯕ ꯑꯣꯅꯔꯦꯕꯜ ꯃꯦꯝꯕꯔ, ꯑꯗꯨꯒ ꯍꯥꯟꯅ ꯌꯨꯅꯤꯌꯟ ꯒꯚꯔꯟꯃꯦꯟꯗ ꯄ꯭ꯔꯥꯏꯝ ꯃꯤꯅꯤꯁꯇꯔ ꯑꯣꯏꯕꯤꯔꯝꯕ ꯂꯣꯏꯅ ꯂꯣꯏꯅꯅ ꯁ꯭ꯇꯦꯠ ꯑꯁꯤꯒꯤꯁꯨ ꯏꯟꯆꯥꯔꯖ ꯑꯣꯏꯕꯤꯔꯝꯕ, ꯑꯣꯅꯔꯦꯕꯜ ꯒꯕꯔꯅꯔꯁꯨ ꯑꯣꯏꯕꯤꯔꯝꯕ, ꯑꯗꯒꯤ ꯑꯒꯁ ꯍꯥꯎꯁꯁꯤꯗ ꯃꯇꯝ ꯁꯥꯡꯅ ꯁꯦꯀ꯭ꯔꯦꯇꯔꯤ ꯑꯣꯏꯗꯨꯅ ꯄꯨꯕꯤꯔꯝꯕ ꯀꯌꯥ ꯑꯃ ꯍꯥꯏꯕ ꯇꯥꯔꯦ, ꯑꯩꯈꯣꯏꯒꯤ ꯏꯔꯛꯇꯒꯤ ꯂꯩꯈꯤꯗꯕ ꯁꯤꯒꯤ ꯃꯔꯛꯇ ꯍꯧꯖꯤꯛ ꯍꯧꯖꯤꯛ ꯆꯠꯂꯤꯕ ꯑꯩꯈꯣꯏꯒꯤ ꯇꯥꯝ ꯍꯥꯏꯕ ꯇꯥꯔꯦ, 12ꯔꯛ ꯁꯨꯕ ꯑꯗꯨꯒ ꯇꯔꯦꯠ ꯁꯨꯕ ꯇꯥꯝ ꯁꯤꯗꯩꯗ ꯁꯤꯇꯤꯡ MLA ꯑꯣꯏꯕꯤꯔꯝꯕ ꯑꯩꯈꯣꯏꯒꯤ ꯃꯔꯨꯞꯁꯤ ꯕꯣꯡꯖꯥꯒꯤꯡ ꯕꯥꯜꯇꯦꯅꯆꯤꯡꯕ ꯃꯌꯥꯝ ꯑꯃ ꯂꯩꯈꯤꯗꯕꯁꯦ, ꯃꯁꯤꯗꯩꯗ ꯑꯩꯁꯨ ꯊꯃꯣꯏ ꯁꯣꯛꯅ ꯅꯨꯡꯉꯥꯏꯇꯕ, ꯑꯗꯨ ꯑꯋꯥꯕ ꯐꯣꯡꯗꯣꯛꯆꯕ ꯑꯣꯕꯤꯆꯨꯋꯔꯤ ꯔꯤꯐꯔꯦꯟꯁ ꯋꯥꯐꯝ ꯈꯔ ꯊꯝꯖꯒꯦꯅ ꯍꯥꯏꯖꯕꯗ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇꯗ ꯑꯩ ꯊꯥꯒꯠꯆꯔꯤ꯫ ꯌꯥꯝꯅ ꯌꯥꯝꯕꯅꯤꯅ ꯑꯩ ꯁꯝꯂꯞ ꯁꯝꯂꯞꯅ ꯑꯗꯨꯝ ꯊꯝꯖꯒꯦ, ꯌꯥꯔꯤꯈꯩ ꯃꯇꯝ ꯁꯥꯡꯅ ꯂꯧꯗꯅꯕ꯫ ꯗꯥꯛꯇꯔ ꯃꯟꯃꯣꯍꯟ ꯁꯤꯡ, ꯍꯥꯟꯅꯒꯤ ꯄ꯭ꯔꯥꯏꯝ ꯃꯤꯅꯤꯁꯇꯔ ꯑꯣꯏꯕꯤꯔꯝꯕ, ꯊꯣꯏꯗꯣꯛꯅ ꯃꯥꯒꯤ ꯃꯔꯝꯗ ꯑꯩꯈꯣꯏꯅ ꯀꯩꯅꯣ ꯇꯧꯖꯔꯨꯗ꯭ꯔꯒꯁꯨ, ꯃꯍꯥꯛ ꯑꯁꯤ ꯂꯩꯄꯥꯛꯁꯤꯗꯇ ꯅꯠꯇꯅ ꯏꯟꯇꯔꯅꯦꯁꯅꯦꯜꯂꯤ ꯋꯦꯜ ꯅꯣꯟ ꯍꯥꯏꯕ ꯇꯥꯔꯦ ꯃꯥꯁꯤ꯫ ꯑꯗꯣ ꯏꯟꯗꯤꯌꯥꯒꯤ ꯑꯣꯏꯅ ꯑꯩꯈꯣꯏꯒꯤ ꯂꯤꯕꯔꯦꯂꯥꯏꯖꯦꯁꯟ ꯑꯣꯐ ꯏꯀꯣꯅꯣꯃꯤ ꯍꯥꯏꯕ ꯇꯥꯔꯦ, ꯑꯩꯈꯣꯏꯒꯤ ꯚꯥꯔꯠꯀꯤ ꯁꯦꯟ ꯊꯨꯝꯗ ꯃꯥꯅ ꯂꯤꯕꯔꯦꯂꯥꯏꯖ ꯇꯧꯗꯅ, ꯃꯥꯁꯤ ꯀꯩꯅꯣ ꯇꯧꯗꯅ, ꯑꯗꯨꯒꯨꯝꯕ ꯑꯐꯥꯎꯕ ꯃꯤꯁꯛ ꯑꯃꯅꯤ ꯍꯥꯏꯕꯗ ꯑꯩ ꯍꯥꯏꯃꯟꯕ ꯊꯣꯛꯇꯦ ꯍꯥꯏꯅ ꯑꯩ ꯑꯗꯨꯃꯥꯏꯅ ꯊꯝꯖꯒꯦ꯫ ꯃꯊꯪꯗ ꯁ꯭ꯇꯦꯠ ꯑꯁꯤꯒꯤꯁꯨ ꯒꯕꯔꯅꯔ ꯑꯣꯏꯕꯤꯔꯝꯕ ꯁ꯭ꯔꯤ ꯂꯥ ꯒꯅꯦꯁꯟꯅ ꯃꯇꯝ ꯆꯥꯗꯅ ꯂꯩꯈꯤꯗꯕꯁꯤ ꯑꯩꯈꯣꯏ ꯄꯨꯝꯅꯃꯛꯀꯤ ꯃꯥꯡꯖꯕꯅꯤ꯫ ꯃꯊꯪꯗ ꯃꯇꯝ ꯁꯥꯡꯅ ꯑꯒꯁ ꯍꯥꯎꯁꯁꯤꯒꯤ ꯃꯤꯍꯨꯠ ꯑꯣꯏꯕꯤꯔꯝꯕ, ꯑꯗꯨꯒ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤꯁꯨ ꯑꯣꯏꯕꯤꯔꯝꯕ, ꯑꯣꯅꯔꯦꯕꯜ ꯑꯣꯅꯔꯦꯕꯜ ꯃꯦꯝꯕꯔ ꯁ꯭ꯔꯤ ꯊꯧꯗꯥꯝ ꯗꯦꯕꯦꯟꯗ꯭ꯔ ꯁꯤꯡ, ꯃꯍꯥꯛꯁꯨ, ꯃꯍꯥꯛꯅ ꯂꯩꯈꯤꯗꯕꯁꯤ ꯑꯩꯈꯣꯏ ꯁ꯭ꯇꯦꯠꯁꯤꯒꯤ ꯑꯆꯧꯕ ꯃꯥꯡꯖꯕ ꯑꯃꯅꯤ ꯍꯥꯏꯗꯅ ꯑꯩ ꯊꯝꯖꯒꯦ꯫ ꯃꯊꯪꯗ B.D. Biaring, former member of the Manipur Legislative Assembly, ꯃꯁꯤꯁꯨ ꯑꯩꯈꯣꯏ ꯅꯍꯥ ꯑꯣꯏꯅ ꯍꯥꯏꯕ ꯇꯥꯔꯦ, ꯃꯤꯌꯥꯝꯒꯤ, ꯑꯗꯨꯒ ꯃꯔꯨꯑꯣꯏꯅ ꯑꯣꯅꯔꯦꯕꯜ ꯑꯦꯛꯁ ꯃꯦꯝꯕꯔꯁꯤꯡꯒꯤ ꯂꯨꯆꯤꯡꯕ ꯑꯣꯏꯗꯨꯅ ꯇꯣꯉꯥꯟ ꯇꯣꯉꯥꯟꯕ ꯀꯦꯄꯥꯁꯤꯇꯤꯗ ꯃꯌꯥꯝꯒꯤ ꯋꯦꯜꯐꯤꯌꯔꯒꯤꯗꯃꯛꯇꯗ ꯑꯆꯧꯕ ꯊꯧꯗꯥꯡ ꯂꯧꯕꯤꯔꯝꯕ ꯃꯦꯝꯕꯔ ꯑꯃꯅꯤ꯫ ꯃꯊꯪꯗ ꯁ꯭ꯔꯤ ꯑꯦꯅꯥꯝ ꯂꯣꯈꯣꯟ ꯁꯤꯡ, ꯍꯥꯟꯅ ꯃꯇꯝ ꯑꯃꯗ ꯃꯤꯅꯤꯁꯇꯔ ꯑꯣꯐ ꯁ꯭ꯇꯦꯠ ꯍꯦꯜꯊꯁꯨ ꯑꯣꯏꯕꯤꯔꯝꯕ, ꯑꯗꯨꯒꯨꯝꯕ ꯀꯣꯟꯊꯧꯖꯝ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯀꯥꯕꯤꯔꯝꯕ ꯑꯣꯅꯔꯦꯕꯜ ꯃꯦꯝꯕꯔ ꯑꯁꯤꯅ ꯂꯩꯈꯤꯗꯕꯗꯁꯨ ꯑꯩꯍꯥꯛ ꯅꯨꯡꯉꯥꯏꯇꯕ ꯐꯣꯡꯗꯣꯛꯆꯔꯤ꯫ ꯃꯊꯪꯗ ꯁ꯭ꯔꯤ ꯕꯨꯡꯖꯥꯒꯤꯟ ꯕꯥꯜꯇꯦ, ꯑꯣꯅꯔꯦꯕꯜ ꯃꯦꯝꯕꯔꯁꯦ ꯑꯩꯅ ꯍꯧꯖꯤꯛꯇꯁꯨ ꯊꯝꯖꯈꯤꯕꯗꯨꯅꯤ꯫ ꯃꯍꯥꯛ ꯍꯧꯖꯤꯛ ꯍꯧꯖꯤꯛ ꯆꯠꯂꯤꯕ ꯇꯥꯔꯝꯁꯤꯒꯤ ꯁꯤꯇꯤꯡ ꯃꯦꯝꯕꯔꯁꯨ ꯑꯣꯏꯕꯤꯕ, ꯑꯗꯨ ꯂꯥꯏꯕꯛ ꯊꯤꯕ ꯍꯥꯏꯕ ꯇꯥꯔꯦ, ꯊꯧꯗꯣꯛ ꯑꯃꯗ ꯃꯍꯥꯛꯁꯤꯁꯨ ꯂꯩꯈꯤꯗꯕꯁꯤ꯫ यहाँ तक आए हो तो मोह माया छोड़ना पड़ेगा। छुड़ा के दिखा। बिस्क फार्म टॉप गोल्ड, इतना चीज़ी कि बांटने को जी ना करे। ꯁꯤꯁꯨ ꯁꯤꯇꯤꯡ MLA ꯑꯣꯏꯕ, ꯑꯗꯨꯒ NPPꯒꯤ ꯁ꯭ꯇꯦꯠ ꯌꯨꯅꯤꯠꯀꯤ ꯄ꯭ꯔꯁꯤꯗꯦꯟꯠ ꯏꯟꯆꯥꯔꯖꯁꯨ ꯄꯨꯕꯤꯔꯝꯕ, ꯇꯥꯗꯨꯕꯤ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯔꯤꯄ꯭ꯔꯖꯦꯟꯠ ꯇꯧꯕꯤꯔꯝꯕ ꯃꯍꯥꯛꯁꯤꯁꯨ, ꯃꯍꯥꯛꯅ ꯃꯅꯨꯡ ꯃꯇꯝ ꯆꯥꯗꯅ ꯂꯩꯈꯤꯗꯕꯁꯦ, ꯃꯁꯤ ꯑꯩꯍꯥꯛ ꯌꯥꯝꯅ ꯅꯨꯡꯉꯥꯏꯇꯕ ꯑꯗꯨꯒ ꯊꯃꯣꯏ ꯁꯣꯛꯅ ꯑꯩ ꯑꯋꯥꯕ ꯐꯣꯡꯗꯣꯛꯆꯔꯤ꯫ ꯃꯊꯪꯗ ꯁ꯭ꯔꯤ ꯊꯥꯡꯃꯤꯂꯦꯟ ꯀꯤꯞꯒꯦꯟ, ꯃꯍꯥꯛ 50th ꯀꯥꯡꯄꯣꯛꯄꯤ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯃꯇꯝ ꯁꯥꯡꯅ ꯔꯤꯄ꯭ꯔꯖꯦꯟꯠ ꯇꯧꯗꯨꯅ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤ ꯑꯣꯏꯗꯨꯅ, ꯑꯁꯤꯒꯤ ꯃꯔꯨꯑꯣꯏꯕ ꯊꯧꯗꯥꯡ ꯂꯧꯕꯤꯔꯝꯕ ꯑꯗꯨꯒꯨꯝꯕ ꯑꯣꯅꯔꯦꯕꯜ ꯃꯦꯝꯕꯔ ꯑꯃꯅꯤ꯫ ꯑꯗꯨꯒ ꯁ꯭ꯔꯤ ꯃꯥꯏꯅꯝ ꯚꯣꯔꯣꯠ ꯁꯤꯡ, ꯍꯥꯟꯅꯒꯤ ꯑꯒꯁ ꯍꯥꯎꯁꯁꯤꯒꯤ ꯃꯦꯝꯕꯔ ꯑꯣꯏꯕꯤꯔꯝꯕ, ꯑꯗꯨꯒ ꯃꯍꯥꯛꯁꯤꯁꯨ ꯍꯟꯗꯛꯇ ꯏꯈꯪ ꯈꯪꯍꯧꯗꯅ ꯂꯩꯈꯤꯗꯕꯁꯤ ꯌꯥꯝꯅ ꯅꯨꯡꯉꯥꯏꯇꯕ, ꯑꯗꯨꯒ ꯏꯃꯨꯡ ꯃꯅꯨꯡꯒꯤ ꯑꯋꯥꯕ ꯑꯗꯨꯁꯨ ꯑꯩ ꯁꯔꯨꯛ ꯌꯥꯖꯔꯤ꯫ ꯑꯗꯨꯒ ꯃꯊꯪꯗ ꯁ꯭ꯔꯤ Peter Paite, former member of the Manipur Legislative Assembly, ꯆꯤꯡꯉꯥꯏ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯕꯤꯔꯝꯕꯅꯤ꯫ ꯃꯍꯥꯛꯁꯤꯅ ꯂꯩꯈꯤꯗꯕꯗꯁꯨ ꯑꯩ ꯅꯨꯡꯉꯥꯏꯇꯕ, ꯏꯃꯨꯡ ꯃꯅꯨꯡꯒꯤ ꯑꯋꯥꯕꯗ ꯑꯩꯁꯨ ꯁꯔꯨꯛ ꯌꯥꯖꯔꯤ꯫ ꯁ꯭ꯔꯤ ꯑꯔꯤꯕꯝ ꯕꯤꯃꯣꯂꯥ, ꯃꯇꯝ ꯁꯥꯡꯅ ꯍꯥꯏꯕ ꯇꯥꯔꯦ, ꯃꯣꯏꯁꯤ ꯁ꯭ꯇꯦꯠꯁꯤꯅ ꯁ꯭ꯇꯦꯠꯍꯨꯗ ꯐꯪꯗ꯭ꯔꯤꯉꯩꯗ ꯇꯦꯔꯤꯇꯣꯔꯤꯌꯦꯜ ꯑꯦꯁꯦꯝꯕ꯭ꯂꯤꯒꯤ ꯃꯇꯝꯗ ꯃꯍꯥꯛ ꯁ꯭ꯇꯦꯠꯁꯤꯒꯤ ꯃꯦꯝꯕꯔ ꯑꯣꯏꯕꯤꯔꯝꯕ ꯍꯥꯏꯕ ꯇꯥꯔꯦ꯫ ꯇꯦꯔꯤꯇꯣꯔꯤꯌꯦꯜ ꯀꯥꯎꯟꯁꯤꯜꯒꯤ ꯃꯇꯝꯗꯨꯒꯤ 1967ꯗ ꯃꯥꯜꯂꯤ, ꯑꯩꯅ ꯁꯨꯝ ꯀꯩꯅꯣ ꯇꯧꯖꯕꯗ꯫ ꯑꯗꯣ ꯃꯍꯥꯛꯅ ꯂꯩꯈꯤꯗꯕꯗꯁꯨ ꯑꯩ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯁ꯭ꯔꯤ ꯌꯨꯝꯅꯥꯝ ꯃꯅꯤ ꯁꯤꯡ, ꯐꯣꯔꯃꯔ ꯃꯦꯝꯕꯔ ꯑꯗꯨꯒ ꯃꯤꯅꯤꯁꯇꯔꯁꯨ ꯑꯣꯏꯕꯤꯔꯝꯕ, 22 ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯅ ꯍꯟꯗꯛꯇ ꯂꯩꯈꯤꯗꯕꯗ ꯑꯩꯁꯨ ꯅꯨꯡꯉꯥꯏꯇꯕ ꯐꯣꯡꯗꯣꯛꯄ ꯌꯥꯎꯖꯔꯤ꯫ ꯑꯗꯨꯒ ꯁ꯭ꯔꯤ ꯊꯣꯛꯆꯣꯝ ꯕꯥꯕꯨ ꯁꯤꯡ, ꯑꯦꯁꯦꯝꯕ꯭ꯂꯤꯁꯤꯗꯁꯨ ꯌꯥꯝꯅ ꯖꯣꯂꯤ ꯑꯣꯏꯕ ꯍꯥꯏꯕ ꯇꯥꯔꯦ, ꯃꯌꯥꯝꯅ ꯑꯦꯁꯦꯝꯕ꯭ꯂꯤꯒꯤ ꯑꯦꯟꯇꯥꯌꯔ ꯁ꯭ꯇꯥꯐꯁꯤꯅ ꯇꯥ ꯕꯥꯕꯨ, ꯇꯥ ꯕꯥꯕꯨ ꯍꯥꯏꯔꯒ ꯃꯍꯥꯛꯁꯨ ꯌꯥꯝꯅ ꯖꯣꯂꯤ ꯑꯣꯏꯕ ꯑꯗꯨꯒꯨꯝꯕ, ꯌꯥꯝꯅ ꯇ꯭ꯔꯥꯟꯁꯄꯔꯦꯟ ꯑꯣꯏꯕ ꯑꯗꯨꯒꯨꯝꯕ ꯑꯦꯁꯦꯝꯕ꯭ꯂꯤꯒꯤ ꯑꯦꯝꯄ꯭ꯂꯣꯌꯤ ꯑꯃ ꯑꯣꯏꯗꯨꯅ ꯃꯥꯅ ꯑꯦꯁꯦꯝꯕ꯭ꯂꯤꯁꯤꯗ ꯑꯒꯁ ꯍꯥꯎꯁꯁꯤꯒꯤ ꯑꯆꯧꯕ ꯀꯟꯇ꯭ꯔꯤꯕ꯭ꯌꯨꯁꯟ ꯄꯤꯕꯤꯔꯝꯕ ꯑꯗꯨꯒꯨꯝꯕ ꯃꯤꯁꯛ ꯑꯃꯅꯤ꯫ ꯑꯗꯨꯅ ꯃꯍꯥꯛ ꯑꯁꯤꯅ ꯍꯟꯗꯛ ꯂꯩꯈꯤꯗꯕꯗ ꯅꯨꯡꯉꯥꯏꯇꯕ, ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯁ꯭ꯔꯤ ꯊꯣꯛꯆꯣꯝ ꯕꯥꯕꯨ ꯁꯤꯡ, ꯑꯩ ꯑꯩ ꯑꯃꯨꯛꯀ ꯍꯟꯖꯤꯟꯖꯔꯦ, ꯃꯁꯤ ꯊꯣꯛꯆꯣꯝ ꯕꯥꯕꯨ ꯍꯧꯖꯤꯛ ꯑꯩꯅ ꯊꯝꯖꯈꯤꯕꯗꯨꯅꯤ꯫ ꯑꯗꯨꯒ ꯃꯊꯪꯗ ꯁ꯭ꯔꯤ ꯔꯥꯖꯀꯨꯃꯥꯔ ꯃꯙꯨꯁꯨꯅꯥ, former Secretary, Manipur Legislative Assembly, ꯃꯍꯥꯛ ꯑꯁꯤꯁꯨ ꯃꯇꯝ ꯁꯥꯡꯅ ꯑꯩꯈꯣꯏꯅ ꯀꯩꯅꯣ ꯇꯧꯖꯍꯧꯕ ꯍꯥꯏꯕ ꯇꯥꯔꯦ, ꯅꯧꯅ ꯑꯒꯁ ꯍꯥꯎꯁꯁꯤꯗꯩꯗ ꯔꯤꯄ꯭ꯔꯖꯦꯟ ꯇꯧꯗꯨꯅ ꯑꯩꯈꯣꯏ ꯌꯥꯎꯖꯕ ꯃꯇꯝꯗ, ꯃꯁꯤꯁꯨ ꯁꯝꯈꯥ ꯃꯙꯨꯁꯨꯅꯥ ꯑꯁꯤꯁꯨ ꯌꯥꯝꯅ ꯁꯤꯟꯁꯤꯌꯔ ꯑꯣꯏꯕ, ꯑꯗꯨꯒ ꯃꯊꯧꯗ ꯗꯦꯗꯤꯀꯦꯠ ꯇꯧꯕ ꯑꯗꯨꯒꯨꯝꯕ ꯃꯤꯁꯛ ꯑꯃꯅꯤ꯫ ꯍꯥꯏꯔꯤꯕ ꯃꯤꯁꯛꯁꯤꯡ ꯍꯥꯏꯕ ꯇꯥꯔꯦ, ꯁꯤꯒꯨꯝꯕ ꯍꯥꯟꯅꯒꯤ ꯑꯣꯅꯔꯦꯕꯜ ꯄ꯭ꯔꯥꯏꯝ ꯃꯤꯅꯤꯁꯇꯔ, ꯍꯥꯟꯅꯒꯤ ꯑꯣꯅꯔꯦꯕꯜ ꯒꯕꯔꯅꯔꯅꯆꯤꯡꯕ ꯇꯣꯉꯥꯟ ꯇꯣꯉꯥꯟꯕ ꯀꯦꯄꯥꯁꯤꯇꯤꯗ, ꯅꯦꯁꯅꯦꯜ ꯂꯦꯚꯦꯜꯗ, ꯏꯟꯇꯔꯅꯦꯁꯅꯦꯜ ꯂꯦꯚꯦꯜꯗ, ꯑꯗꯨꯒ ꯑꯒꯁ ꯍꯥꯎꯁꯁꯤꯒꯤ ꯔꯤꯄ꯭ꯔꯖꯦꯟ ꯇꯧꯕꯤꯔꯝꯕ ꯇꯣꯉꯥꯟ ꯇꯣꯉꯥꯟꯕ ꯀꯦꯄꯥꯁꯤꯇꯤꯗ ꯁ꯭ꯇꯦꯠ ꯑꯁꯤꯒꯤ, ꯂꯩꯄꯥꯛ ꯑꯁꯤꯗ ꯀꯟꯇ꯭ꯔꯤꯕ꯭ꯌꯨꯁꯟ ꯄꯤꯕꯤꯔꯝꯕ ꯃꯌꯥꯝꯁꯤꯅ ꯂꯩꯈꯤꯗꯕꯗ ꯃꯣꯏꯒꯤ ꯑꯥꯠꯃꯥꯅ ꯏꯁꯣꯔꯅ ꯁꯔꯒꯗ ꯌꯥꯝ ꯏꯪꯅ ꯇꯞꯅ ꯊꯝꯕꯤꯕ, ꯑꯗꯨꯒ ꯃꯣꯏꯒꯤ ꯏꯃꯨꯡ ꯃꯅꯨꯡꯗ ꯑꯋꯥꯕ ꯇꯥꯍꯧꯔꯤꯕ ꯑꯗꯨꯒꯨꯝꯕ ꯐꯦꯃꯤꯂꯤꯒꯤ ꯑꯋꯥ ꯑꯅꯥ ꯃꯌꯥꯝ ꯄꯨꯝꯅꯃꯛꯇꯁꯨ ꯑꯩ ꯁꯔꯨꯛ ꯌꯥꯖꯔꯤ ꯍꯥꯏꯗꯨꯅ ꯑꯩ ꯑꯒꯁ ꯍꯥꯎꯁꯁꯤꯗꯩꯗ ꯋꯥꯐꯝ ꯈꯔꯁꯤ ꯑꯩ ꯊꯝꯖꯕꯅꯤ꯫ ꯃꯊꯪꯗ ꯑꯣꯅꯔꯦꯕꯜ ꯃꯦꯝꯕꯔ ꯀꯦ ꯃꯦꯘꯆꯟꯗ꯭ꯔ꯫ ꯑꯣꯅꯔꯦꯕꯜ ꯁ꯭ꯄꯤꯀꯔ ꯁꯥꯔ, ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯑꯩꯍꯥꯛꯁꯨ ꯁꯔꯨꯛ ꯌꯥꯖꯒꯦ꯫ ꯃꯇꯝ ꯄꯤꯕꯒꯤꯗꯃꯛ ꯊꯥꯒꯠꯆꯔꯤ꯫ ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯍꯥꯟꯅꯒꯤ ꯄ꯭ꯔꯙꯥꯟ ꯃꯟꯇ꯭ꯔꯤ ꯑꯣꯏꯕꯤꯔꯝꯕ ꯗꯥꯛꯇꯔ ꯃꯟꯃꯣꯍꯟ ꯁꯤꯡ, ꯃꯍꯥꯛ ꯂꯩꯈꯤꯗꯕ ꯑꯃꯁꯨꯡ ꯃꯍꯥꯛꯅ ꯏꯟꯗꯤꯌꯥꯒꯤ ꯇꯧꯕꯤꯔꯝꯕ ꯃꯌꯥꯝꯁꯤꯡ ꯑꯗꯨ ꯈꯜꯂꯨꯕꯗ ꯑꯩꯈꯣꯏ ꯅꯨꯡꯉꯥꯏꯖꯕ ꯐꯥꯎꯈꯤ꯫ ꯑꯗꯨꯕꯨ ꯃꯍꯥꯛꯀꯤ ꯁꯤꯒꯨꯝꯕ ꯂꯩꯈꯤꯗꯕ ꯑꯁꯤꯗ ꯅꯨꯡꯉꯥꯏꯇꯕ ꯐꯣꯡꯗꯣꯛꯆꯔꯤ꯫ ꯑꯅꯤꯁꯨꯕꯗ ꯁ꯭ꯔꯤ ꯏꯂꯥ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯍꯥꯛꯀꯤ ꯏꯃꯨꯡ ꯃꯅꯨꯡ ꯑꯃꯁꯨꯡ ꯃꯍꯥꯛ ꯂꯩꯈꯤꯗꯕꯗ ꯋꯥꯍꯧꯔꯤꯕ ꯃꯌꯥꯝ ꯄꯨꯝꯅꯃꯛꯇ ꯑꯩꯅ ꯅꯨꯡꯉꯥꯏꯇꯕ ꯐꯣꯡꯗꯣꯛꯆꯔꯤ꯫ ꯑꯍꯨꯝꯁꯨꯕꯗ ꯑꯩ ꯑꯪꯀꯜ ꯁ꯭ꯔꯤ ꯊꯧꯗꯥꯝ ꯗꯦꯕꯦꯟꯗ꯭ꯔ, former member of the Manipur Legislative Assembly, Jiribam assembly ꯀꯣꯟꯁꯇꯤꯇ꯭ꯋꯦꯟꯁꯤꯗꯒꯤ ꯀꯥꯔꯛꯈꯤꯕ, ꯀꯌꯥꯔꯛ ꯍꯟꯅ ꯀꯥꯔꯛꯈꯤꯕ ꯃꯍꯥꯛ ꯂꯩꯈꯤꯗꯕꯗꯁꯨ ꯅꯨꯡꯉꯥꯏꯇꯕ ꯐꯣꯡꯗꯣꯛꯆꯔꯤ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯂꯣꯏꯅꯅ ꯁ꯭ꯔꯤ ꯕꯤ.ꯗꯤ. ꯕꯦꯍꯔꯤꯡ, ꯆꯥꯟꯗꯦꯜ ꯑꯦ.ꯁꯤꯗꯒꯤ ꯀꯥꯔꯝꯕ, ꯀꯌꯥꯔꯛ ꯍꯟꯅ ꯀꯥꯔꯝꯕ, ꯑꯗꯨꯒ ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯁ꯭ꯔꯤ ꯍꯦꯅꯥꯝ ꯂꯨꯈꯣꯟ ꯁꯤꯡ, ꯑꯣꯅꯔꯦꯕꯜ ꯃꯦꯝꯕꯔ ꯑꯣꯏꯕꯤꯔꯝꯕ, ꯀꯣꯟꯊꯧꯖꯝ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯔꯛꯈꯤꯕ ꯑꯃꯁꯨꯡ ꯃꯤꯅꯤꯁꯇꯔ ꯑꯣꯏꯔꯛꯈꯤꯕ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯣꯏꯗꯣꯛ ꯍꯦꯟꯗꯣꯛꯅ ꯁ꯭ꯔꯤ ꯕꯨꯡꯖꯥꯒꯤꯟ ꯕꯥꯜꯇꯦ, ꯑꯩꯒꯤ ꯃꯔꯨꯞ, ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯥꯟꯂꯣꯟ ꯑꯦ.ꯁꯤꯗꯒꯤ ꯃꯍꯥꯛ ꯀꯌꯥꯔꯛ ꯍꯟꯅ ꯀꯥꯔꯛꯈꯤꯕꯅꯤ ꯑꯃꯁꯨꯡ ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯗꯥꯛꯇꯔ ꯈꯥꯁꯤꯝ ꯔꯨꯏꯕ, ꯐꯣꯔꯃꯔ ꯃꯦꯝꯕꯔ, ꯃꯍꯥꯛ ꯆꯤꯡꯉꯥꯏ ꯑꯦ.ꯁꯤ, 45 ꯆꯤꯡꯉꯥꯏ ꯑꯦ.ꯁꯤꯗꯒꯤ ꯀꯥꯔꯝꯕ, ꯃꯍꯥꯛ ꯂꯩꯇꯕꯗ ꯅꯨꯡꯉꯥꯏꯇꯕ ꯐꯣꯡꯗꯣꯛꯆꯔꯤ꯫ ꯁ꯭ꯔꯤ ꯑꯦꯟ ꯀꯥꯏꯁꯤ, ꯇꯥꯗꯨꯕꯤ ꯑꯦ.ꯁꯤꯗꯒꯤ ꯀꯥꯔꯝꯕ, ꯃꯍꯥꯛꯁꯨ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯂꯣꯏꯅꯅ ꯁ꯭ꯔꯤ ꯊꯥꯡꯃꯤꯂꯦꯟ ꯀꯤꯞꯖꯦꯟ, ꯀꯥꯡꯄꯣꯛꯄꯤꯗꯒꯤ ꯀꯥꯔꯝꯕ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯑꯃꯗꯤ ꯁ꯭ꯔꯤ ꯃꯩꯅꯝ ꯚꯣꯔꯣꯠ ꯁꯤꯡ, ꯊꯥꯡꯃꯩꯕꯟ ꯑꯦ.ꯁꯤꯗꯒꯤ ꯀꯥꯔꯝꯕ, ꯃꯍꯥꯛꯁꯨ, ꯃꯍꯥꯛ ꯂꯩꯇꯕꯗ ꯅꯨꯡꯉꯥꯏꯇꯕ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯁ꯭ꯔꯤ ꯄꯤꯇꯔ ꯐꯩꯔꯩ, ꯆꯤꯡꯉꯥꯏ ꯑꯦ.ꯁꯤꯗꯒꯤ ꯀꯥꯔꯝꯕ, ꯃꯍꯥꯛꯁꯨ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯣꯏꯗꯣꯛ ꯍꯦꯟꯗꯣꯛꯅ ꯁ꯭ꯔꯤꯃꯇꯤ ꯑꯔꯤꯕꯝ ꯕꯤꯃꯣꯂꯥ, former member, Manipur State Territorial Assembly, 1966-67ꯗ ꯑꯣꯏꯕꯤꯔꯝꯕ, ꯃꯍꯥꯛ ꯂꯩꯇꯕꯗ ꯅꯨꯡꯉꯥꯏꯇꯕ ꯐꯣꯡꯗꯣꯛꯆꯔꯤ꯫ ꯑꯃꯁꯨꯡ ꯁ꯭ꯔꯤ ꯋꯥꯏ ꯃꯅꯤ ꯁꯤꯡ, ꯐꯣꯔꯃꯔ ꯃꯦꯝꯕꯔ, ꯋꯥꯡꯒꯣꯏ ACꯗꯒꯤ ꯀꯥꯕꯤꯔꯝꯕ ꯃꯍꯥꯛ ꯂꯩꯇꯕꯗꯁꯨ ꯅꯨꯡꯉꯥꯏꯇꯕ ꯐꯣꯡꯗꯣꯛꯆꯔꯤ꯫ ꯁ꯭ꯔꯤ ꯊꯣꯛꯆꯣꯝ ꯕꯥꯕꯨ ꯁꯤꯡ, former Secretary, Manipur Legislative Assembly Secretariat, ꯃꯍꯥꯛ ꯂꯩꯇꯕꯗꯁꯨ ꯅꯨꯡꯉꯥꯏꯇꯕ ꯐꯣꯡꯗꯣꯛꯆꯔꯤ꯫ ꯑꯔꯣꯏꯕꯗ ꯔꯥꯖꯀꯨꯃꯥꯔ ꯃꯣꯗꯨꯁꯅꯥ, former Secretary of Manipur Legislative Assembly Secretariat, ꯃꯍꯥꯛ ꯂꯩꯈꯤꯗꯕꯗꯁꯨ ꯅꯨꯡꯉꯥꯏꯇꯕ ꯐꯣꯡꯗꯣꯛꯆꯔꯤ꯫ ꯑꯔꯣꯏꯕꯗ ꯁꯥꯔ, ꯑꯩꯅ ꯑꯃꯅꯤꯗꯪ ꯑꯩꯅ ꯈꯪꯅꯖꯍꯧꯕ ꯑꯃꯁꯨꯡ ꯑꯩꯅ ꯃꯍꯥꯛꯀꯤ ꯚꯤꯖꯟ ꯀꯌꯥ ꯎꯕ ꯃꯌꯥꯝꯒꯤ ꯃꯔꯤ ꯂꯩꯅꯅ ꯋꯥꯍꯩ ꯑꯃꯅꯤꯗꯪꯒ ꯑꯩ ꯍꯥꯞꯆꯤꯟꯖꯒꯦ ꯁꯥꯔ꯫ ꯑꯍꯥꯟꯕꯗ ꯗꯥꯛꯇꯔ ꯃꯟꯃꯣꯍꯟ ꯁꯤꯡ, ꯚꯥꯔꯠꯀꯤ ꯄ꯭ꯔꯙꯥꯟ ꯃꯟꯇ꯭ꯔꯤ ꯑꯣꯏꯕꯤꯔꯝꯕꯁꯤ, ꯃꯍꯥꯛꯁꯤ ꯌꯥꯝꯅ ꯚꯤꯖꯅꯔꯤ ꯑꯣꯏꯕ ꯅꯨꯄꯥ ꯑꯃꯅꯤ꯫ ꯃꯍꯥꯛ ꯂꯩꯇꯕꯗ ꯊꯃꯣꯏ ꯁꯦꯡꯅ ꯑꯩꯒꯤ ꯊꯃꯣꯏꯗꯒꯤ ꯅꯨꯡꯉꯥꯏꯇꯕ ꯐꯣꯡꯗꯣꯛꯆꯔꯤ꯫ ꯃꯍꯥꯛꯀꯤ ꯑꯦꯆꯤꯞꯃꯦꯟ ꯀꯌꯥ ꯑꯃꯁꯨꯡ ꯃꯍꯥꯛꯅ ꯃꯍꯥꯛꯀꯤ ꯑꯗꯨꯒꯨꯝꯕ ꯚꯤꯖꯅꯔꯤ ꯑꯣꯏꯕ ꯋꯥꯈꯜ ꯀꯌꯥ ꯑꯗꯨꯅ ꯉꯁꯤ ꯑꯗꯨꯛꯀꯤ ꯃꯇꯤꯛ ꯉꯁꯤ ꯚꯥꯔꯠ ꯄꯨꯝꯅꯃꯛꯇ ꯅꯨꯡꯉꯥꯏꯕ ꯀꯌꯥ ꯑꯃꯁꯨꯡ ꯆꯥꯎꯈꯠꯄꯒꯤ ꯑꯗꯨꯒꯨꯝꯕ ꯀꯌꯥ ꯑꯩꯈꯣꯏꯅ ꯎꯕ ꯐꯪꯉꯤ꯫ ꯇꯁꯦꯡꯅ ꯍꯥꯏꯔꯕꯗ ꯁꯥꯔ, ꯗꯥꯛꯇꯔ ꯃꯟꯃꯣꯍꯟ ꯁꯤꯡꯁꯤ ꯃꯍꯥꯛꯇꯤ ꯚꯤꯖꯅꯔꯤꯅꯤ, ꯑꯗꯨꯒ ꯃꯍꯥꯛꯁꯤ ꯁ꯭ꯇꯦꯠꯁꯃꯦꯟꯅꯤ, ꯃꯍꯥꯛꯁꯤ ꯌꯥꯝꯅ ꯄꯥꯏꯑꯣꯅꯤꯌꯔ ꯑꯣꯏꯕ, ꯏꯟꯗꯤꯌꯥꯒꯤ ꯏꯀꯣꯅꯣꯃꯤꯗ ꯑꯆꯧꯕ ꯀꯥꯟꯅꯕ ꯄꯤꯔꯝꯕ ꯃꯤꯁꯛ ꯑꯃꯅꯤ꯫ ꯃꯍꯥꯛꯅ ꯏꯟꯗꯤꯌꯥꯒꯤ ꯏꯀꯣꯅꯣꯃꯤ ꯔꯤꯐꯣꯔꯝ ꯇꯧꯈꯤ ꯑꯃꯁꯨꯡ ꯃꯍꯥꯛꯅ ꯅꯤꯡꯁꯤꯡꯕ ꯌꯥꯏ, ꯃꯅꯔꯦꯒꯥ, Mahatma Gandhi National Rural Employment Guarantee Act, ꯃꯍꯥꯛꯀꯤ ꯂꯨꯆꯤꯡ ꯃꯈꯥꯗ ꯄ꯭ꯔꯙꯥꯟ ꯃꯟꯇ꯭ꯔꯤ ꯑꯣꯏꯔꯤꯉꯩꯗ ꯄꯨꯊꯣꯛꯑꯝꯃꯤ꯫ ꯌꯥꯝꯅ ꯀꯥꯟꯅꯔꯕ ꯃꯤꯄꯨꯝ ꯈꯨꯗꯤꯡꯃꯛꯇ ꯄ꯭ꯔꯖꯥ ꯁꯥꯙꯥꯔꯟ ꯀꯌꯥꯅ ꯀꯥꯟꯅꯕ ꯐꯪꯉꯤꯕ ꯉꯁꯤ ꯀꯔꯞꯁꯟꯒꯤ ꯑꯃꯁꯨꯡ ꯇ꯭ꯔꯥꯟꯁꯄꯔꯦꯟꯁꯤ ꯑꯣꯐ the government, ꯉꯁꯤ RTI ꯍꯥꯏꯅ ꯂꯩꯔꯤꯕꯁꯦ, ꯃꯁꯤ ꯃꯍꯥꯛꯅ ꯄꯨꯊꯣꯛꯑꯝꯕꯅꯤ ꯑꯃꯁꯨꯡ ꯃꯍꯥꯛꯅ ꯉꯁꯤ ꯏꯟꯗꯤꯌꯥꯒꯤ ꯄ꯭ꯔꯖꯥ ꯈꯨꯗꯤꯡꯃꯛꯇ ꯀꯥꯟꯅꯕ ꯄꯤꯔꯤ꯫ ꯑꯥꯙꯥꯔ, ꯉꯁꯤ ꯃꯤꯄꯨꯝ ꯈꯨꯗꯤꯡꯃꯛꯅ ꯀꯥꯟꯅꯕ ꯐꯪꯉꯤꯕꯁꯤ ꯃꯍꯥꯛꯀꯤ ꯚꯤꯖꯟꯅꯤ ꯑꯃꯁꯨꯡ ꯃꯍꯥꯛꯅ ꯄꯨꯊꯣꯛꯑꯝꯕꯅꯤ꯫ ꯔꯥꯏꯠ ꯇꯨ ꯑꯦꯖꯨꯀꯦꯁꯟ ꯃꯍꯥꯛꯅ ꯄꯤꯔꯝꯃꯤ꯫ ꯃꯤꯄꯨꯝ ꯈꯨꯗꯤꯡꯃꯛꯀꯤ, ꯂꯥꯏꯔꯕꯁꯤꯡ, ꯏꯅꯥꯛ ꯈꯨꯟꯕꯁꯤꯡ, ꯀꯝꯃꯨꯅꯤꯇꯤ ꯃꯌꯥꯝ ꯄꯨꯝꯅꯃꯛꯁꯦ, ꯚꯥꯔꯠ ꯄꯨꯝꯅꯃꯛꯇ ꯔꯥꯏꯠ ꯇꯨ ꯑꯦꯖꯨꯀꯦꯁꯟꯁꯦ ꯃꯍꯥꯛꯅ ꯍꯧꯗꯣꯛꯄꯤꯔꯝꯗꯨꯅ ꯉꯁꯤꯗꯤ ꯑꯆꯧꯕ ꯚꯤꯖꯅꯔꯤ ꯑꯁꯤꯅ ꯉꯁꯤ ꯑꯩꯈꯣꯏ ꯄꯨꯝꯅꯃꯛꯇ rural area, remote area, hill area, ꯇꯣꯉꯥꯟ ꯇꯣꯉꯥꯟꯕ ꯆꯥꯎꯈ꯭ꯔꯕ ꯚꯥꯁ ꯀꯟꯇ꯭ꯔꯤ ꯑꯁꯤꯗ ꯉꯁꯤ ꯔꯥꯏꯠ ꯇꯨ ꯑꯦꯖꯨꯀꯦꯁꯟ ꯑꯁꯤ ꯑꯩꯈꯣꯏꯅ ꯐꯪꯕ ꯉꯝꯃꯤ, ꯁꯥꯔ꯫ ꯐꯣꯔꯦꯟ ꯄꯣꯂꯤꯁꯤ ꯀꯌꯥ ꯃꯍꯥꯛꯅ ꯊꯝꯕꯤꯔꯝꯈꯤ, ꯅ꯭ꯌꯨꯀ꯭ꯂꯤꯌꯔ ꯄꯣꯂꯤꯁꯤ ꯀꯌꯥ ꯃꯍꯥꯛꯅ ꯉꯁꯤ ꯑꯆꯧꯕ ꯇꯣꯉꯥꯟ ꯇꯣꯉꯥꯟꯕ ꯉꯁꯤ ꯏꯟꯇꯔꯅꯦꯁꯅꯦꯜ ꯁꯤꯒꯤ ꯑꯁꯤꯒꯨꯝꯕ ꯅ꯭ꯌꯨꯀ꯭ꯂꯤꯌꯔ ꯄꯣꯂꯤꯁꯤ ꯃꯌꯥꯝꯗ ꯑꯆꯧꯕ ꯏꯝꯄꯦꯛ ꯑꯃ ꯄꯤꯈꯤ, ꯁꯥꯔ꯫ ꯂꯣꯏꯅꯅ ꯕꯦꯡꯀꯤꯡ ꯁꯤꯁꯇꯦꯝꯁꯤ ꯃꯍꯥꯛꯅ ꯁ꯭ꯇ꯭ꯔꯤꯝꯂꯥꯏꯟ ꯇꯧꯈꯤꯕꯒꯤ ꯑꯩꯈꯣꯏꯗ ꯀꯥꯟꯅꯕ ꯀꯌꯥ ꯚꯥꯔꯠꯀꯤ ꯄꯨꯝꯅꯃꯛꯇ, ꯄ꯭ꯔꯖꯥ ꯈꯨꯗꯤꯡꯃꯛꯇ ꯄꯤꯈꯤ꯫ ꯏꯟꯗꯣ ꯖꯄꯥꯟ, ꯏꯟꯗꯣ ꯆꯤꯅꯥ ꯑꯃꯁꯨꯡ ꯏꯟꯗꯣ ꯑꯃꯦꯔꯤꯀꯥ ꯑꯁꯤꯒꯨꯝꯕ ꯔꯤꯂꯦꯁꯟ ꯀꯌꯥ ꯗꯤꯕꯂꯞ ꯇꯧꯈꯤ ꯑꯃꯁꯨꯡ ꯃꯗꯨ ꯑꯐꯕ ꯏꯀꯣꯅꯣꯃꯤ ꯑꯃꯁꯨꯡ ꯑꯐꯕ ꯏꯟꯇꯔꯅꯦꯁꯅꯦꯜ ꯔꯤꯂꯦꯁꯟ ꯀꯌꯥ ꯑꯗꯣ ꯃꯍꯥꯛꯅ ꯄꯤꯔꯝꯈꯤ꯫ ꯑꯩꯈꯣꯏꯅ ꯅꯤꯡꯁꯤꯡꯉꯨꯕꯗ ꯃꯍꯥꯛ ꯑꯁꯤ ꯌꯥꯝ One of the biggest challenges the research community faces in using AI is trust. LeapSpace uses only peer-reviewed research. In addition, every AI-generated insight includes a trust card showing sources, an explanation for why a source was cited, surfacing contradictions and helping you calibrate the strength of the evidence. So you don't just get closer to the insight, you get closer to the truth. LeapSpace, the research-grade AI workspace. ꯍꯟꯖꯟꯅ ꯖꯤꯔꯤꯕꯥꯝ ꯀꯟꯁꯇꯤꯇ꯭ꯋꯦꯟꯁꯤꯗꯒꯤ ꯀꯥꯔꯛꯈꯤ꯫ ꯃꯍꯥꯛꯅ ꯂꯝꯗꯝ ꯑꯗꯨꯒꯤ ꯗꯤꯕꯂꯞꯃꯦꯟ ꯀꯌꯥ ꯑꯃꯁꯨꯡ ꯍꯧꯖꯤꯛ ꯑꯩꯒꯤ ꯃꯥꯡꯗ ꯉꯥꯡꯕꯤꯈꯤꯕ ꯐꯣꯔꯃꯔ ꯆꯤꯐ ꯃꯤꯅꯤꯁꯇꯔ, ꯃꯤꯡ ꯑꯣꯏꯅ ꯄꯟꯖꯔꯕꯗ ꯑꯣ ꯏꯕꯣꯕꯤ ꯑꯃꯁꯨꯡ ꯑꯪꯀꯜ ꯗꯦꯕꯦꯟꯗ, ꯃꯣꯏꯅꯤꯒꯤ ꯂꯨꯆꯤꯡ ꯃꯈꯥꯗ ꯖꯤꯔꯤꯕꯥꯝꯗ ꯗꯤꯁꯇ꯭ꯔꯤꯛ ꯄꯤꯗꯨꯅ ꯑꯐꯕ ꯃꯤꯌꯥꯝꯒꯤ ꯑꯃꯁꯨꯡ ꯑꯦꯗꯃꯤꯅꯤꯁꯇ꯭ꯔꯦꯇꯤꯞ ꯀꯟꯚꯤꯅꯤꯌꯦꯟꯁ ꯀꯌꯥ ꯃꯐꯝ ꯑꯗꯨꯒꯤ ꯄ꯭ꯔꯖꯥꯁꯤꯡꯗ ꯄꯤꯕ ꯉꯝꯈꯤ꯫ ꯃꯍꯥꯛꯀꯤ ꯑꯆꯧꯕ ꯃꯇꯦꯡ ꯂꯩꯈꯤ꯫ ꯃꯔꯝ ꯑꯁꯤꯅ ꯀꯥꯎꯕ ꯉꯝꯃꯔꯣꯏꯗꯕ ꯊꯕꯛ ꯀꯌꯥ ꯃꯦꯝꯕꯔ ꯑꯃ ꯑꯣꯏꯅ ꯃꯐꯝ ꯑꯗꯨꯗꯒꯤ ꯀꯥꯔꯛꯑꯒ ꯃꯦꯝꯕꯔ ꯑꯃ ꯑꯣꯏꯅ ꯃꯤꯌꯥꯝꯒꯤ ꯑꯆꯧꯕ ꯊꯕꯛ ꯀꯌꯥ ꯇꯧꯈꯤ ꯍꯥꯏꯕꯁꯤ ꯅꯤꯡꯁꯤꯡꯉꯨꯕꯗ ꯉꯁꯤ ꯍꯥꯎꯁ ꯑꯁꯤꯗ ꯑꯗꯨꯛꯀꯤ ꯃꯇꯤꯛ ꯅꯤꯡꯁꯤꯡꯗꯨꯅ ꯃꯍꯥꯛꯀꯤ ꯑꯗꯨꯒꯨꯝꯕ ꯇꯧꯔꯝꯕ ꯃꯌꯥꯝꯁꯤꯡ ꯑꯗꯨ ꯈꯜꯂꯨꯕꯗ ꯊꯃꯣꯏ ꯁꯦꯡꯅ ꯅꯨꯡꯉꯥꯏꯇꯦ ꯑꯃꯁꯨꯡ ꯃꯍꯥꯛ ꯂꯩꯈꯤꯗꯕꯁꯤꯗ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯑꯔꯣꯏꯕꯗ ꯁꯥꯔ, ꯑꯩꯅ ꯑꯍꯨꯝꯗꯪ ꯈꯟꯒꯠꯆꯔꯒ ꯑꯩꯒ ꯈꯪꯅꯖꯍꯧꯕꯗ ꯐꯨꯡꯖꯥꯒꯤꯟ ꯕꯥꯜꯇꯦ, ꯀꯪꯒ꯭ꯔꯦꯁꯇ ꯂꯩꯔꯤꯉꯩꯗꯁꯨ ꯚꯣꯠ ꯀꯥꯃꯤꯟꯅꯔꯝꯃꯤ꯫ ꯑꯗꯨꯒ ꯁꯥꯔ, ꯃꯍꯥꯛꯁꯤ ꯌꯥꯝꯅ ꯐꯕ ꯑꯃꯁꯨꯡ ꯏꯟꯇꯤꯒ꯭ꯔꯤꯇꯤꯒꯤ ꯐꯖꯅ ꯈꯟꯕ ꯃꯤ ꯑꯃꯅꯤ꯫ ꯃꯍꯥꯛꯁꯤ ꯂꯩꯈꯤꯗꯕꯗ ꯅꯨꯡꯉꯥꯏꯇꯦ꯫ ꯑꯩꯈꯣꯏ ꯍꯧꯖꯤꯛ ꯍꯧꯖꯤꯛ ꯁꯤꯒꯤ ꯇꯥꯝ ꯑꯁꯤꯗ ꯀꯥꯃꯤꯟꯅꯔꯒ ꯂꯥꯏꯕꯛ ꯊꯤꯕ ꯊꯧꯗꯣꯛ ꯑꯃꯗ ꯂꯩꯈꯤꯗꯕꯗ ꯊꯃꯣꯏ ꯁꯦꯡꯅ ꯅꯨꯡꯉꯥꯏꯇꯕ ꯐꯣꯡꯗꯣꯛꯆꯔꯤ꯫ ꯃꯍꯥꯛꯀꯤ ꯏꯃꯨꯡ ꯃꯅꯨꯡꯅ ꯑꯋꯥꯕ ꯅꯪꯉꯤꯕ ꯑꯃꯁꯨꯡ ꯃꯍꯥꯛꯀꯤ ꯃꯔꯤ ꯃꯇꯥꯅ ꯅꯨꯡꯉꯥꯏꯇꯕ ꯂꯩꯔꯤꯕ ꯃꯌꯥꯝ ꯄꯨꯝꯅꯃꯛ ꯑꯗꯣ ꯃꯦꯝꯕꯔ ꯑꯃ ꯑꯣꯏꯅ ꯑꯩꯍꯥꯛꯁꯨ ꯐꯥꯎꯏ, ꯅꯨꯡꯉꯥꯏꯇꯕ ꯐꯣꯡꯗꯣꯛꯆꯔꯤ꯫ ꯃꯁꯤ ꯍꯥꯏꯔꯒ ꯑꯩ ꯃꯇꯥꯡꯁꯤꯗ ꯇꯦꯟꯁꯤꯟꯖꯔꯤ꯫ ꯑꯣꯅꯔꯦꯕꯜ ꯁ꯭ꯄꯤꯀꯔ ꯁꯥꯔ, ꯃꯇꯝ ꯈꯔ ꯄꯤꯕꯤꯒꯤꯗꯃꯛ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁ꯭ꯔꯤ ꯑꯦꯟ ꯕꯤꯔꯦꯟ꯫ ꯃꯤꯁꯇꯔ ꯁ꯭ꯄꯤꯀꯔ ꯁꯥꯔ, ꯁꯤꯒꯤ ꯑꯣꯕꯤꯆꯨꯋꯥꯔꯤ ꯔꯤꯐꯔꯦꯟꯁ ꯁꯤꯗꯩꯗ ꯂꯩꯈꯤꯗ꯭ꯔꯕ ꯌꯥꯝꯅ ꯃꯔꯨ ꯑꯣꯏꯕ ꯚꯥꯔꯠꯀꯤ ꯄ꯭ꯔꯥꯏꯝ ꯃꯤꯅꯤꯁꯇꯔ ꯑꯣꯏꯕꯤꯔꯝꯕ ꯌꯥꯎꯅ ꯃꯤꯑꯣꯏ 15 ꯁꯤꯒꯤ ꯑꯋꯥꯕ ꯐꯣꯡꯗꯣꯛꯄ ꯁꯤꯗꯩꯗ ꯑꯩꯕꯨ ꯁꯔꯨꯛ ꯌꯥꯍꯟꯕꯤꯕꯒꯤꯗꯃꯛ ꯊꯥꯒꯠꯆꯔꯤ꯫ ꯑꯍꯥꯟꯕꯗ ꯁꯥꯔ, ꯀꯩꯅꯣꯒꯤ ꯃꯌꯥꯝꯁꯤꯗꯩꯗ ꯂꯣꯏꯅ ꯌꯥꯎꯔꯦ꯫ ꯑꯍꯥꯟꯕꯗ ꯑꯩꯈꯣꯏꯒꯤ ꯗꯥꯛꯇꯔ ꯃꯟꯃꯣꯍꯟ, ꯐꯣꯔꯃꯔ ꯄ꯭ꯔꯥꯏꯝ ꯃꯤꯅꯤꯁꯇꯔ ꯑꯣꯐ ꯏꯟꯗꯤꯌꯥ, ꯃꯌꯥꯝꯅ ꯑꯗꯨꯝ ꯈꯪꯅꯔꯦ ꯃꯥꯒꯤ ꯏꯪꯕ ꯇꯞꯄ, ꯑꯗꯨꯒ ꯃꯁꯥꯃꯛ ꯏꯀꯣꯅꯣꯃꯤꯁ ꯑꯃ ꯑꯣꯏꯅ ꯚꯥꯔꯠꯁꯤꯒꯤ ꯄ꯭ꯔꯥꯏꯝ ꯃꯤꯅꯤꯁꯇꯔ ꯑꯃ ꯑꯣꯏꯅ ꯑꯗꯨꯝ ꯑꯐꯕ ꯊꯕꯛ ꯃꯌꯥꯝ ꯑꯃ ꯇꯧꯔꯝꯕꯒꯤ ꯑꯩꯈꯣꯏꯅ ꯈꯪꯖꯩ꯫ ꯂꯣꯏꯅꯅ ꯃꯍꯥꯛ ꯂꯩꯈꯤꯗꯕꯁꯤ ꯑꯩꯈꯣꯏ ꯀꯟꯇ꯭ꯔꯤꯁꯤꯒꯤ ꯑꯆꯧꯕ ꯃꯥꯡꯖꯕ ꯑꯃꯅꯤ ꯍꯥꯏꯕ ꯑꯩ ꯍꯥꯟꯅ ꯊꯝꯖꯒꯦ꯫ ꯁꯥꯔ, ꯃꯊꯪꯗ ꯑꯩꯈꯣꯏꯒꯤ ꯁ꯭ꯔꯤ ꯂꯥ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯥꯁꯤ ꯁꯥꯔ ꯑꯩꯅ CM ꯑꯣꯏꯔꯤꯉꯩ ꯃꯇꯝꯗ ꯂꯩꯔꯝꯕꯅꯤ ꯁꯥꯔ꯫ ꯃꯥꯁꯤ ꯑꯗꯨꯛꯀꯤ ꯃꯇꯤꯛ ꯃꯤꯁꯤ ꯌꯥꯝꯅ ꯖꯦꯟꯇꯜ ꯑꯣꯏꯕ, ꯃꯉꯣꯟꯗ ꯑꯆꯥꯎꯔꯝ ꯀꯥꯕ ꯂꯩꯇꯕ, ꯌꯥꯝꯅ ꯒ꯭ꯔꯥꯁꯔꯨꯠꯀꯤ ꯃꯤꯗꯧꯅ ꯈꯨꯗꯤꯡꯃꯛꯄꯨ ꯌꯥꯝꯅ ꯇꯔꯥꯝꯅ ꯇꯧꯕ ꯃꯤ, ꯌꯥꯝ ꯐꯕ ꯃꯤ ꯑꯃꯅꯤ꯫ ꯑꯗꯨꯅ ꯃꯍꯥꯛ ꯀꯨꯝꯕ ꯃꯤ ꯑꯃ ꯂꯩꯈꯤꯗꯕꯁꯤ ꯑꯩꯈꯣꯏ ꯚꯥꯔꯠꯀꯤ ꯑꯣꯏꯅ ꯌꯥꯝ ꯃꯥꯡꯖꯕ ꯑꯃꯅꯤ ꯍꯥꯏꯗꯅ ꯑꯩ ꯂꯧꯏ ꯁꯥꯔ꯫ ꯑꯗꯨꯅ ꯃꯊꯪꯗ ꯑꯩꯈꯣꯏꯒꯤ ꯊꯧꯗꯥꯝꯒꯤ ꯏꯌꯥꯝꯕ ꯗꯦꯕꯦꯟꯗ꯭ꯔ, ꯃꯥꯁꯤ ꯖꯤꯔꯤꯕꯥꯝꯗꯒꯤꯅꯤ꯫ ꯖꯤꯔꯤꯕꯥꯝꯗ ꯚꯣꯠ ꯀꯥꯖꯔꯒꯁꯨ ꯃꯥꯒꯤ ꯐꯦꯃꯤꯂꯤꯁꯤ ꯑꯩꯒꯤ ꯀꯦꯟꯗ꯭ꯔꯗ ꯂꯩꯕ꯫ ꯍꯧꯖꯤꯛꯁꯨ ꯃꯥ ꯂꯩꯈꯤꯗꯕꯁꯦ ꯑꯩꯒꯤ ꯀꯦꯟꯗ꯭ꯔꯗ ꯂꯩꯈꯤꯗꯕꯅꯤ꯫ ꯌꯥꯝꯅ ꯏꯪꯕ ꯇꯞꯄ, ꯑꯗꯨꯒ ꯑꯩꯈꯣꯏꯒꯤ ꯐꯥꯏꯜ ꯋꯥꯔꯛ ꯌꯥꯝꯅ ꯆꯦꯛꯁꯤꯟꯅ ꯇꯧꯕ, ꯑꯩꯈꯣꯏ ꯒꯕꯔꯅꯦꯟꯁꯀꯤ ꯅꯤꯇꯤ ꯅꯤꯌꯣꯝꯁꯤ ꯐꯖꯅ ꯈꯪꯕ, ꯑꯗꯨꯒꯨꯝꯕ ꯌꯥꯝ ꯑꯇꯥꯡꯕ ꯂꯤꯗꯔ ꯑꯃꯅꯤ ꯍꯥꯏꯅ ꯑꯩ ꯃꯥ ꯊꯥꯅꯤꯡꯉꯤ꯫ ꯑꯗꯨ ꯃꯥꯒꯤ ꯂꯩꯈꯤꯗꯕꯁꯦ ꯑꯩ ꯆꯠꯂꯤ, ꯑꯗꯨꯕꯨ ꯌꯥꯝꯅ ꯃꯇꯝ ꯈꯔ ꯁꯣꯜꯂꯒ ꯂꯩꯔꯝꯕꯗꯨꯗ ꯌꯥꯝ ꯇꯣꯏꯅ ꯎꯅꯕꯗꯤ ꯐꯪꯍꯧꯗꯦ꯫ ꯑꯗꯨꯕꯨ ꯃꯥꯒꯤ ꯑꯦꯗꯚꯥꯏꯁ, ꯃꯥꯅ ꯇꯥꯛꯑꯝꯕ, ꯃꯉꯣꯟꯗꯒꯤ ꯄꯤꯔꯝꯕ ꯋꯥꯈꯜꯂꯣꯟꯁꯤꯡ ꯌꯥꯝꯅ ꯊꯥꯒꯠꯅꯤꯡꯉꯥꯏ ꯑꯣꯏ ꯁꯥꯔ꯫ ꯃꯊꯪꯗ ꯁꯥꯔ BD ꯕꯤꯍꯥꯔꯤꯡ, ꯑꯣꯅꯔꯦꯕꯜ MLA ꯑꯣꯏꯕꯤꯔꯝꯕ, ꯑꯗꯨꯒ ꯃꯇꯦꯛ ꯑꯃꯁꯨ MPꯒꯤ ꯔꯥꯖ꯭ꯌ ꯁꯚꯥꯒꯤ ꯃꯇꯦꯛ ꯑꯃꯁꯨ ꯑꯣꯏꯔꯝꯕꯅꯤ ꯃꯥꯁꯦ꯫ ꯑꯗꯣ ꯃꯍꯥꯛ ꯌꯥꯝꯅ ꯑꯗꯨꯝ ꯁ꯭ꯇꯦꯠꯁꯤꯒꯤ ꯑꯃꯒ ꯑꯃꯒꯒꯤ ꯃꯔꯛꯇ ꯀꯝꯃꯨꯅꯤꯀꯦꯁꯟ ꯒꯦꯞ ꯂꯩꯇꯅꯕ ꯆꯦꯟꯖꯕ ꯑꯗꯨꯒꯨꯝꯕ ꯂꯤꯗꯔ ꯑꯃꯅꯤ꯫ ꯑꯗꯨꯒ ꯑꯩꯈꯣꯏꯒꯤ ꯃꯔꯨꯑꯣꯏꯅ ꯃꯥ ꯑꯅꯥꯜ ꯇ꯭ꯔꯥꯏꯕꯇꯒꯤ ꯑꯣꯏꯔꯒꯁꯨ ꯃꯅꯤꯄꯨꯔ ꯑꯄꯨꯟꯕꯒꯤ ꯐꯖꯅ ꯅꯤꯡꯊꯤꯖꯅ ꯊꯕꯛ ꯍꯣꯠꯅꯕꯤꯔꯝꯕ ꯑꯗꯨꯝꯕ ꯂꯤꯗꯔ ꯑꯃꯅꯦꯅ ꯑꯩ ꯁꯤꯡꯊꯥꯖꯔꯤ ꯁꯥꯔ꯫ ꯑꯗꯨꯒ ꯃꯥ ꯂꯩꯈꯤꯗꯕꯁꯤꯁꯨ ꯑꯩꯈꯣꯏ ꯁ꯭ꯇꯦꯠꯁꯤꯗ ꯑꯆꯧꯕ ꯃꯥꯡꯖꯕ ꯑꯃꯅꯤ ꯍꯥꯏꯗꯅ ꯑꯗꯨꯃꯥꯏꯅ ꯂꯧꯏ ꯁꯥꯔ꯫ ꯑꯗꯨꯒ ꯁꯥꯔ ꯍꯦꯅꯥꯝ ꯂꯧꯈꯣꯟ ꯁꯤꯡ, ꯃꯥꯁꯨ ꯑꯩꯈꯣꯏꯒꯤ ꯑꯣꯅꯔꯦꯕꯜ ꯃꯦꯝꯕꯔ ꯍꯥꯎꯁꯁꯤꯒꯤ ꯑꯣꯏꯔꯝꯕꯅꯤ, ꯀꯣꯟꯊꯧꯖꯝꯗꯒꯤ꯫ ꯑꯗꯨ ꯃꯥ ꯂꯩꯈꯤꯗꯕꯁꯤ ꯑꯩꯈꯣꯏꯗ ꯑꯆꯧꯕ ꯃꯥꯡꯖꯩ ꯍꯥꯏꯅ ꯂꯧꯖꯩ ꯁꯥꯔ꯫ ꯑꯗꯨꯒ ꯁ꯭ꯔꯤ ꯚꯨꯡꯖꯥꯒꯤꯜ ꯕꯥꯜꯇꯦ, ꯃꯥꯁꯦ ꯌꯥꯝ ꯂꯥꯏꯕꯛ ꯊꯤꯕ, ꯊꯣꯛꯍꯟꯅꯤꯡꯗꯕ ꯊꯧꯗꯣꯛ ꯑꯃꯗ ꯂꯩꯈꯤꯗꯕꯅꯤ꯫ ꯃꯁꯤ ꯑꯩꯈꯣꯏ ꯌꯥꯝ, ꯑꯩꯒꯤ ꯁꯥꯏꯠꯇꯒꯤ ꯌꯥꯝ ꯀꯥ ꯍꯦꯟꯅ ꯅꯨꯡꯉꯥꯏꯇꯕ, ꯐꯅ ꯀꯟꯅ ꯍꯣꯠꯅꯕꯅꯤ ꯑꯍꯤꯡꯗꯨꯗꯒꯤ ꯑꯩꯈꯣꯏ ꯑꯦꯝꯕꯨꯂꯦꯟꯁ ꯀꯔꯤ ꯀꯔꯤ, ꯑꯦꯌꯥꯔ ꯑꯦꯝꯕꯨꯂꯦꯟꯁ ꯀꯔꯤ ꯀꯔꯤ ꯇꯧꯗꯅ ꯊꯥꯗꯅ, ꯑꯗꯨꯕꯨ ꯂꯥꯏꯕꯛ ꯊꯤꯕ ꯊꯧꯗꯣꯛꯇꯨ ꯂꯩꯈꯤꯗ꯭ꯔꯦ꯫ ꯑꯩ ꯃꯁꯤꯒꯤꯗꯃꯛꯇ ꯃꯥꯒꯤ ꯊꯋꯥꯏꯅ ꯏꯁꯣꯔꯒꯤ ꯃꯐꯝꯗ ꯏꯪꯅ ꯂꯩꯔꯨꯅꯕ, ꯑꯗꯨꯒ ꯃꯥꯒꯤ ꯏꯃꯨꯡ ꯃꯅꯨꯡꯅ ꯋꯥꯍꯧꯔꯤꯕ ꯃꯌꯥꯝ ꯄꯨꯝꯅꯃꯛꯇꯨꯗ ꯑꯩꯈꯣꯏ ꯁꯔꯨꯛ ꯌꯥꯖꯔꯤ ꯍꯥꯏꯗꯅ ꯁꯥꯔ ꯑꯩ ꯊꯝꯖꯒꯦ꯫ ꯑꯗꯨ ꯃꯊꯪꯗ ꯁ꯭ꯔꯤ ꯈꯥꯁꯤꯝ ꯔꯨꯏꯕꯥ, ꯃꯥꯁꯤ ꯑꯩꯈꯣꯏꯒꯤ ꯆꯤꯡꯉꯥꯏꯒꯤꯅꯤ꯫ ꯑꯩꯈꯣꯏ ꯑꯗꯨꯝ ꯌꯥꯝꯅ ꯐꯕ ꯑꯩꯈꯣꯏ ꯁ꯭ꯇꯦꯠꯁꯤꯒꯤ ꯀꯝꯃꯨꯅꯤꯇꯤ ꯃꯌꯥꯝꯁꯤꯒꯤ ꯈꯟꯕꯤꯕ, ꯈꯟꯅꯕ ꯌꯥꯕ ꯑꯗꯨꯒꯨꯝꯕ ꯂꯤꯗꯔ ꯑꯃꯅꯦꯅ ꯑꯩ ꯂꯧꯖꯩ꯫ ꯑꯗꯨ ꯃꯍꯥꯛ ꯂꯩꯈꯤꯗꯕꯁꯤꯁꯨ ꯁꯥꯔ, ꯑꯩꯈꯣꯏ ꯁ꯭ꯇꯦꯠꯁꯤꯒꯤ ꯑꯣꯏꯕ ꯑꯆꯧꯕ ꯃꯥꯡꯖꯕ ꯑꯃꯅꯤ ꯍꯥꯏꯅ ꯊꯝꯖꯒꯦ꯫ ꯑꯗꯨꯒ ꯑꯦꯟ ꯈꯥꯏꯁꯤ, ꯈꯥꯏꯁꯤꯁꯤ ꯌꯥꯝ ꯅꯨꯡꯉꯥꯏꯇꯕ ꯃꯤ, ꯑꯩ ꯃꯥ ꯅꯥꯕꯒꯤ ꯂꯩꯈꯤꯗꯕꯒꯤꯗꯨ ꯁꯥꯔ ꯑꯩ ꯑꯦꯌꯥꯔꯄꯣꯔꯠꯇꯒꯤ ꯄꯨꯔꯒ ꯃꯥꯒꯤ ꯌꯨꯝꯗ ꯍꯪꯕ ꯆꯠꯂꯤ꯫ ꯊꯥꯖꯗꯕꯅꯤ ꯁꯨꯃꯥꯏꯅ ꯁꯗꯟꯂꯤ ꯇꯧꯒꯅꯤ ꯍꯥꯏꯁꯦ꯫ ꯃꯍꯥꯛ ꯍꯥꯎꯁꯁꯤꯗ ꯑꯩꯈꯣꯏ ꯐꯖꯅ ꯃꯇꯝ ꯁꯥꯡꯅ ꯊꯕꯛ ꯇꯧꯃꯤꯟꯅꯔꯛꯄ, ꯑꯗꯨꯒ ꯁ꯭ꯇꯦꯠꯁꯤꯒꯤ, ꯂꯩꯕꯥꯛꯁꯤꯒꯤ ꯑꯋꯥ ꯑꯅꯥ ꯀꯌꯥ ꯄꯨꯃꯤꯟꯅꯔꯛꯄ ꯑꯗꯨꯒꯨꯝꯕ ꯂꯤꯗꯔ ꯑꯃꯅꯤ꯫ ꯃꯥ ꯂꯩꯈꯤꯗꯕꯁꯤ ꯁꯥꯔ ꯑꯩꯈꯣꯏꯗ ꯑꯆꯧꯕ ꯁ꯭ꯇꯦꯠꯁꯤꯒꯤ ꯃꯥꯡꯖꯕ ꯑꯃꯅꯤ ꯍꯥꯏꯅ ꯊꯝꯖꯒꯦ꯫ ꯑꯗꯨꯒ ꯁꯥꯔ ꯄꯨ ꯊꯥꯡꯃꯩꯂꯝ ꯀꯤꯞꯒꯦꯟ, ꯌꯥꯝ ꯐꯕ ꯃꯤ, ꯑꯗꯨꯝ ꯑꯌꯥꯝꯕ ꯃꯇꯝꯗ ꯅꯣꯡꯃꯩ ꯅꯣꯡꯃꯩꯗ ꯇꯧꯔꯒ ꯂꯩꯕ, ꯃꯥꯁꯤ ꯀꯥꯡꯄꯣꯛꯄꯤꯗꯒꯤꯅꯤ꯫ ꯑꯩꯈꯣꯏ ꯃꯥꯁꯤ ꯑꯗꯨꯝ ꯐꯦꯃꯤꯂꯤꯗꯧꯅ ꯌꯥꯝꯅ MLA ꯑꯃꯒꯤ ꯂꯦꯚꯦꯜꯗ ꯅꯠꯇꯕ, ꯐꯦꯃꯤꯂꯤ ꯑꯃꯒꯤ ꯃꯆꯤꯟ ꯃꯅꯥꯎꯒꯤ ꯂꯦꯚꯦꯜꯗ ꯂꯣꯏꯅꯔꯛꯄ ꯑꯗꯨꯒꯨꯝꯕ ꯃꯤꯁꯛ ꯑꯃꯅꯤ꯫ ꯃꯥ ꯂꯩꯈꯤꯗꯕꯁꯤ ꯑꯩꯈꯣꯏꯗ ꯑꯆꯧꯕ ꯃꯥꯡꯖꯕ ꯑꯃꯅꯤ ꯍꯥꯏꯅ ꯁꯥꯔ ꯑꯩ ꯑꯗꯨꯃꯥꯏꯅ ꯂꯧꯏ꯫ ꯑꯗꯨꯒ ꯁ꯭ꯔꯤ ꯃꯩꯅꯝ, ꯑꯩꯈꯣꯏꯒꯤ ꯍꯥꯟꯅꯒꯤ ꯃꯦꯝꯕꯔꯁꯨ ꯑꯣꯏꯔꯝꯃꯦ, ꯑꯗꯨꯒ ꯃꯥ ꯚꯥꯔꯇꯤꯌ ꯖꯅꯇꯥ ꯄꯥꯔꯇꯤꯒꯤ ꯄ꯭ꯔꯁꯤꯗꯦꯟ ꯄꯨꯗꯅ ꯉꯁꯤ ꯃꯅꯤꯄꯨꯔꯗ ꯚꯥꯔꯇꯤꯌ ꯖꯅꯇꯥ ꯄꯥꯔꯇꯤꯒꯤ ꯁꯔꯀꯥꯔꯒ ꯂꯥꯛꯇꯅ ꯇꯧꯔꯤꯁꯤ ꯃꯥꯒꯨꯝꯕ ꯂꯤꯗꯔ ꯀꯌꯥꯅ ꯁꯦꯀ꯭ꯔꯤꯐꯥꯏꯁ ꯇꯧꯔꯝꯃꯒ ꯇꯧꯕꯗꯒꯤ ꯉꯁꯤ ꯂꯥꯛꯄꯅꯤ꯫ ꯑꯗꯨꯅ ꯃꯥꯒꯨꯝꯕ ꯄꯥꯔꯇꯤ ꯑꯣꯔꯒꯅꯥꯏꯖꯦꯁꯟꯗ ꯊꯋꯥꯏ ꯌꯥꯎꯕꯗ ꯅꯠꯇꯅ ꯂꯩꯕꯥꯛꯁꯤꯒꯤ ꯑꯣꯏꯕ, ꯁ꯭ꯇꯦꯠꯁꯤꯒꯤ ꯑꯣꯏꯕ, ꯑꯗꯨꯒ ꯀꯟꯇ꯭ꯔꯤꯁꯤꯒꯤ ꯑꯣꯏꯕ ꯊꯕꯛ ꯊꯧꯔꯝ ꯀꯌꯥꯗ ꯁꯔꯨꯛ ꯌꯥꯔꯝꯕ ꯑꯩꯒꯤ ꯏꯌꯥꯝꯕ ꯑꯃꯅꯤ꯫ ꯃꯍꯥꯛ ꯂꯩꯈꯤꯗꯕꯁꯤ ꯃꯅꯤꯄꯨꯔꯒꯤꯗ ꯅꯠꯇꯅ ꯚꯥꯔꯠꯀꯤ ꯑꯣꯏꯅ ꯑꯆꯧꯕ ꯃꯥꯡꯖꯕ ꯑꯃꯅꯤ ꯍꯥꯏꯅ ꯑꯩ ꯑꯗꯨꯃꯥꯏꯅ ꯊꯥꯅꯤꯡꯉꯤ, ꯁꯥꯔ꯫ ꯃꯊꯪꯗ ꯄꯤꯇꯔ ꯐꯦꯔꯤ, ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯆꯤꯡꯉꯥꯏꯒꯤꯗꯒꯤꯅꯤ꯫ ꯃꯍꯥꯛ ꯑꯩ ꯌꯥꯝ ꯀꯨꯞꯅ ꯅꯛꯅꯗꯤ ꯈꯪꯅꯖꯍꯧꯗ꯭ꯔꯦ, ꯑꯗꯨꯕꯨ ꯇꯥꯖꯕꯗ ꯃꯤ ꯌꯥꯝ ꯐꯕ, ꯁ꯭ꯇꯦꯠꯁꯤꯒꯤ ꯃꯌꯥꯝꯒꯤ ꯑꯣꯏꯕ ꯊꯕꯛ ꯌꯥꯝ ꯐꯖꯅ ꯇꯧꯕ ꯑꯗꯨꯒꯨꯝꯕ ꯂꯤꯗꯔ ꯑꯃꯅꯤ ꯍꯥꯏꯅ ꯑꯩꯈꯣꯏ ꯇꯥꯖꯩ꯫ ꯑꯗꯨ ꯃꯍꯥꯛ ꯂꯩꯈꯤꯗꯕꯁꯤꯁꯨ ꯑꯩꯈꯣꯏꯗ ꯑꯆꯧꯕ ꯃꯥꯡꯖꯕ ꯑꯃꯅꯤ꯫ ꯃꯊꯪꯗ ꯏꯆꯦꯝꯃ ꯕꯤꯃꯣꯂꯥ, ꯑꯩꯒꯤ ꯀꯦꯟꯗ꯭ꯔꯗꯒꯤꯅꯤ꯫ ꯃꯍꯥꯛ ꯇꯦꯔꯤꯇꯣꯔꯤꯌꯦꯜ ꯀꯥꯎꯟꯁꯤꯜꯒꯤ ꯃꯇꯝꯗꯨꯗ ꯅꯣꯃꯤꯅꯦꯁꯟ ꯑꯣꯏꯅ MLAꯁꯨ ꯑꯣꯏꯔꯝꯃꯤ, ꯁꯥꯔ꯫ ꯑꯗꯨ ꯃꯥꯁꯤ ꯑꯗꯨꯝ ꯃꯌꯥꯝ ꯃꯇꯝ ꯄꯨꯝꯅꯃꯛꯇ ꯑꯩꯈꯣꯏꯅ ꯍꯦꯛ ꯈꯪꯉꯛꯄꯗꯒꯤ ꯀ꯭ꯂꯕꯀꯤ, ꯂꯩꯀꯥꯏꯒꯤ, ꯑꯗꯒꯤ ꯃꯔꯨꯑꯣꯏꯅ ꯇꯣꯜꯂ ꯇꯥꯔꯕꯤꯁꯤꯡ, ꯑꯣꯔꯐꯥꯟꯁꯤꯡꯒꯤ ꯌꯥꯝꯅ ꯊꯋꯥꯏ ꯌꯥꯎꯖꯕ, ꯃꯤꯒꯤ ꯁꯦꯕꯥ, ꯄꯕ꯭ꯂꯤꯛꯀꯤ ꯁꯦꯕꯥ ꯇꯧꯕꯁꯤꯗ ꯌꯥꯝ ꯊꯋꯥꯏ ꯌꯥꯎꯖꯕ ꯑꯗꯨꯒꯨꯝꯕ ꯏꯆꯦ ꯑꯃꯅꯤ꯫ ꯑꯗꯨ ꯃꯍꯥꯛ ꯂꯩꯈꯤꯗꯕꯁꯤ ꯁ꯭ꯇꯦꯠꯁꯤꯒꯤ ꯑꯆꯧꯕ ꯃꯥꯡꯖꯕ ꯑꯃꯅꯦꯅ ꯑꯩ ꯑꯗꯨꯃꯥꯏꯅ ꯂꯧꯖꯩ꯫ ꯃꯊꯪꯗ ꯁ꯭ꯔꯤ ꯌꯨꯝꯅꯥꯝ ꯃꯅꯤ ꯁꯤꯡ, ꯐꯣꯔꯃꯔ ꯃꯦꯝꯕꯔꯁ, ꯑꯩꯈꯣꯏ ꯋꯥꯡꯒꯣꯏꯒꯤ ꯇꯥ ꯃꯅꯤ ꯑꯩꯈꯣꯏ ꯈꯪꯅꯖꯍꯧꯋꯤ꯫ ꯃꯤ ꯑꯗꯨꯝ ꯇꯞꯄ, ꯅꯣꯡꯃꯩ ꯅꯣꯡꯃꯩꯗ ꯇꯧꯔꯒ ꯑꯗꯨꯝ ꯃꯥꯅ ꯊꯕꯛ ꯇꯧꯃꯤꯟꯅꯕ ꯈꯣꯠꯃꯤꯟꯅꯕꯗ ꯇꯥꯟꯅꯕꯗ ꯌꯥꯝ ꯅꯨꯡꯉꯥꯏꯕ ꯑꯗꯨꯒꯨꯝꯕ ꯏꯌꯥꯝꯕꯁꯤꯡꯅꯤ꯫ ꯑꯗꯨ ꯃꯥ ꯂꯩꯈꯤꯗꯕꯁꯤꯁꯨ ꯁ꯭ꯇꯦꯠꯁꯤꯒꯤ ꯑꯆꯧꯕ ꯃꯥꯡꯖꯕ ꯑꯃꯅꯤ ꯍꯥꯏꯅ ꯑꯩ ꯊꯥꯖꯩ, ꯁꯥꯔ꯫ ꯑꯗꯨꯒ ꯁ꯭ꯔꯤ ꯊꯣꯛꯆꯣꯝ ꯕꯥꯕꯨ ꯁꯤꯡ, ꯐꯣꯔꯃꯔ ꯁꯦꯀ꯭ꯔꯦꯇꯔꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ, ꯁꯤ ꯑꯦꯁꯦꯝꯕ꯭ꯂꯤꯁꯤꯗꯩꯗ ꯃꯌꯥꯝꯅ ꯃꯇꯝ ꯃꯇꯝꯒꯤ ꯍꯣꯠꯅꯔꯤꯕ, ꯂꯧꯔꯤꯕ ꯋꯥꯔꯦꯞ, ꯇꯧꯔꯤꯕ ꯊꯕꯛ ꯃꯌꯥꯝꯁꯤꯗ ꯌꯥꯝ ꯀꯥ ꯍꯦꯟꯅ ꯆꯥꯎꯅ ꯗꯥꯏꯇ꯭ꯌ ꯂꯧꯔꯝꯕ ꯁꯦꯀ꯭ꯔꯦꯇꯔꯤ ꯑꯃ ꯑꯣꯏꯅ ꯑꯗꯨꯒꯨꯝꯕ ꯃꯤꯁꯛ ꯑꯃꯅꯤ꯫ ꯃꯍꯥꯛ ꯂꯩꯈꯤꯗꯕꯁꯤꯁꯨ ꯑꯆꯧꯕ ꯁ꯭ꯇꯦꯠꯁꯤꯒꯤ ꯃꯥꯡꯖꯕꯅꯤ, ꯁꯥꯔ꯫ ꯑꯗꯨꯒ ꯃꯊꯪꯗ ꯔꯥꯖꯀꯨꯃꯥꯔ ꯃꯣꯗꯨꯁꯅꯥ, ꯐꯣꯔꯃꯔ ꯁꯦꯀ꯭ꯔꯦꯇꯔꯤ, ꯆꯞ ꯃꯥꯟꯅꯩ꯫ ꯃꯈꯣꯏꯅ ꯄꯤꯔꯝꯕ ꯀꯟꯇ꯭ꯔꯤꯕ꯭ꯌꯨꯁꯟ, ꯍꯥꯎꯁꯁꯤꯃ ꯆꯂꯥꯏꯅꯕ ꯍꯣꯠꯅꯕꯗ ꯇꯧꯔꯝꯃꯤꯕ ꯊꯕꯛꯁꯤꯡ ꯑꯗꯨ ꯑꯩꯈꯣꯏ ꯂꯥꯏꯅ ꯂꯧꯕ ꯌꯥꯗꯦ, ꯃꯈꯣꯏꯕꯨ ꯑꯩꯈꯣꯏꯅ ꯑꯣꯅꯔ ꯇꯧꯖꯔꯤ꯫ ꯑꯗꯨ ꯂꯣꯏꯅꯅ ꯍꯥꯏꯔꯤꯕ ꯂꯩꯈꯤꯗ꯭ꯔꯕ ꯃꯌꯥꯝ ꯄꯨꯝꯅꯃꯛꯁꯦ ꯑꯩ ꯂꯣꯏꯁꯤꯟꯖꯔꯛꯄꯗ ꯃꯣꯏꯒꯤ ꯊꯋꯥꯏꯅ ꯏꯁꯣꯔꯒꯤ ꯃꯐꯝꯗ ꯏꯪꯅ ꯆꯤꯛꯅ ꯂꯩꯔꯨꯅꯕ, ꯑꯗꯨꯒ ꯂꯣꯏꯅꯅ ꯃꯣꯏ ꯃꯣꯏꯒꯤ ꯂꯩꯍꯧꯔꯤꯕ ꯏꯃꯨꯡ ꯃꯅꯨꯡꯁꯤꯡ ꯇꯦꯛꯇ ꯀꯥꯏꯗꯅ ꯑꯋꯥ ꯑꯅꯥ ꯄꯤꯗꯅ ꯏꯁꯣꯔꯅ ꯆꯥꯟꯕꯤꯕ ꯑꯣꯏꯔꯁꯅꯨ ꯍꯥꯏꯗꯅ ꯁꯥꯔ ꯑꯩ ꯍꯥꯏꯖꯔꯤ꯫ ꯃꯇꯝ ꯈꯔ ꯄꯤꯕꯤꯕꯒꯤꯗꯃꯛ ꯊꯥꯒꯠꯆꯔꯤ꯫ Thank you. ꯃꯊꯪꯗ ꯑꯣꯅꯔꯦꯕꯜ ꯃꯦꯝꯕꯔ Th Biswajit ꯁꯤꯡ꯫ Th Biswajit ꯁꯤꯡ꯫ ꯑꯣꯅꯔꯦꯕꯜ ꯃꯦꯝꯕꯔ Kh Joykishan ꯁꯤꯡ꯫ ꯑꯣꯕꯤꯆꯨꯋꯔꯤ ꯔꯤꯐꯔꯦꯟꯁ ꯄꯤꯕꯁꯤꯗ ꯑꯩꯁꯨ ꯃꯇꯝ ꯈꯤꯇꯪ ꯄꯤꯕꯤꯕꯒꯤꯗꯃꯛꯇ ꯑꯩꯅ ꯑꯣꯅꯔꯦꯕꯜ ꯁ꯭ꯄꯤꯀꯔꯕꯨ ꯊꯥꯒꯠꯆꯔꯤ꯫ ꯑꯍꯥꯟꯕꯗ ꯗꯥꯛꯇꯔ ꯃꯟꯃꯣꯍꯟ ꯃꯌꯥꯝꯅ ꯂꯣꯏꯅꯃꯛ ꯈꯪꯅꯔꯕꯅꯤ꯫ ꯚꯥꯔꯠꯀꯤ ꯑꯍꯥꯟꯕ ꯑꯃꯁꯨꯡ ꯍꯧꯖꯤꯛ ꯐꯥꯎꯕꯗ ꯁꯤꯈ ꯄ꯭ꯔꯥꯏꯝ ꯃꯤꯅꯤꯁꯇꯔ ꯑꯣꯏꯈꯤꯕ ꯍꯥꯏꯇꯥꯔꯦ꯫ ꯁꯤꯈꯀꯤ ꯖꯥꯇꯤꯗꯒꯤ ꯑꯣꯏꯕꯁꯤ ꯃꯍꯥꯛ ꯃꯊꯟꯇꯅꯤ꯫ ꯃꯥꯒꯤ ꯏꯪꯕ ꯇꯞꯄ ꯍꯧꯖꯤꯛ ꯐꯥꯎꯕ ꯑꯗꯨꯝ ꯁꯣꯟꯅꯔꯤ꯫ ꯃꯊꯪꯗ ꯑꯩ ꯂꯣꯏꯅꯃꯛ ꯄꯟꯗ꯭ꯔꯒꯁꯨ ꯈꯔ ꯈꯔ ꯑꯩꯒ ꯍꯛꯊꯦꯡꯅꯅ ꯂꯣꯏꯅꯖꯕ, ꯑꯩꯒ ꯍꯦꯟꯅ ꯀꯩꯅꯣ ꯇꯧꯕꯁꯤꯡꯗꯣ ꯑꯣꯏꯅ ꯄꯟꯖꯒꯦ꯫ ꯃꯊꯪꯗ ꯁ꯭ꯔꯤ ꯊꯧꯗꯥꯝ ꯗꯦꯕꯦꯟꯗ꯭ꯔ ꯁꯤꯡ, ꯑꯩꯈꯣꯏꯒꯤ ꯖꯤꯔꯤꯕꯥꯝ ACꯗꯒꯤ ꯌꯥꯝ ꯀꯨꯏꯅ ꯍꯟꯖꯤꯟ ꯍꯟꯖꯤꯟ ꯃꯥꯏ ꯄꯥꯛꯇꯅ MLA ꯑꯣꯏꯕ, ꯂꯣꯏꯅꯅ ꯃꯤꯅꯤꯁꯇꯔ ꯀꯌꯥꯔꯛ ꯑꯣꯏꯔꯝꯂꯕꯅꯤ꯫ ꯃꯥ ꯃꯁꯥꯃꯛꯁꯨ ꯂꯣꯌꯔ ꯑꯣꯏꯔꯝꯕ ꯍꯥꯏꯇꯥꯔꯦ꯫ ꯑꯩꯈꯣꯏꯒꯤ, ꯑꯩꯅ ꯃꯥꯃꯣ ꯃꯥꯃꯣ ꯀꯧꯏ, ꯑꯩꯒꯁꯨ ꯔꯤꯂꯦꯇꯤꯞ ꯑꯣꯏꯕꯗꯨꯅ꯫ ꯃꯥꯃꯣ ꯗꯦꯕꯦꯟꯗ꯭ꯔꯁꯦ ꯑꯩꯅ ꯄꯣꯂꯤꯇꯤꯀꯦꯜ ꯐꯤꯜꯗ ꯇꯥꯗ꯭ꯔꯤꯉꯩꯗꯒꯤ ꯌꯥꯝ ꯁꯥꯡꯅ ꯂꯣꯏꯅꯔꯛꯏ꯫ ꯑꯩꯅ ꯔꯥꯖꯅꯤꯇꯤꯒꯤ ꯐꯤꯜꯗ ꯆꯪꯉꯝꯗꯥꯏꯗ ꯑꯩꯈꯣꯏ ꯀꯦꯟꯗ꯭ꯔꯒꯤ ꯃꯌꯥꯝꯅ ꯄꯣꯂꯤꯇꯤꯛꯁ ꯇꯧꯁꯤ, ꯚꯣꯠ ꯂꯦꯞꯄꯣꯅ ꯀꯟꯅ ꯍꯥꯏꯔꯛꯄ, ꯑꯩ ꯃꯥꯏ ꯑꯦꯗꯚꯥꯏꯁꯁꯨ ꯂꯧꯏ꯫ ꯑꯗ ꯃꯥꯅ ꯍꯥꯏꯕꯁꯤ ꯍꯧꯖꯤꯛ ꯑꯗꯨꯝ ꯅꯤꯡꯁꯤꯡꯉꯤ ꯌꯥꯝꯅ꯫ ꯚꯣꯠ ꯂꯦꯞꯄꯁꯤ ꯉꯁꯤ ꯂꯩꯔꯤꯕ ꯍꯥꯎꯁꯇ ꯂꯩꯕꯤꯔꯤꯕ ꯃꯌꯥꯝꯁꯨ ꯑꯌꯥꯝꯕꯁꯨ ꯂꯣꯏ ꯈꯪꯂꯅꯤ꯫ ꯏꯂꯦꯛꯁꯟ ꯂꯦꯞꯄꯁꯤ ꯌꯥꯝ ꯋꯥꯕꯅꯤ꯫ ꯊꯣꯏꯗꯣꯛ ꯍꯦꯟꯗꯣꯛꯅ ꯄ꯭ꯔꯣꯕ꯭ꯂꯦꯝ ꯑꯣꯏꯔꯤꯁꯦ ꯀꯥꯔꯒꯁꯨ ꯑꯗꯨꯝ ꯋꯥꯕꯅꯤ ꯍꯥꯏꯔꯝꯃꯤ꯫ ꯄ꯭ꯔꯖꯥꯁꯤ ꯅꯪꯅ 100ꯒꯤ ꯃꯅꯨꯡꯗ 95 ꯃꯥꯒꯤꯗꯃꯛꯇ ꯇꯧꯔꯁꯨ ꯃꯉꯥꯈꯛ ꯁꯣꯏꯕꯗ ꯃꯉꯥꯗꯨꯗ ꯄꯣꯏꯟ ꯇꯧꯔꯛꯀꯅꯤ ꯍꯥꯏꯁꯦ ꯃꯥꯅ ꯍꯥꯏꯔꯝꯕꯅꯤ꯫ ꯑꯗꯨꯅ ꯑꯩꯈꯣꯏꯁꯨ ꯑꯗꯨꯝ ꯑꯗꯨ ꯊꯦꯡꯅꯩ꯫ ꯃꯥꯒꯤꯁꯦ ꯑꯗꯨꯝ ꯚꯤꯖꯅꯔꯤ ꯂꯤꯗꯔꯅꯤ ꯍꯥꯏꯇꯥꯔꯦ꯫ ꯑꯩꯈꯣꯏꯒꯤ ꯇꯨꯡꯗ ꯊꯣꯛꯂꯛꯄꯗꯁꯨ ꯌꯥꯝ ꯈꯪꯕ꯫ ꯑꯗꯨꯒ ꯌꯥꯝ ꯅꯨꯡꯉꯥꯏꯕꯅ ꯃꯥꯁꯦ ꯑꯗꯨꯝ ꯑꯍꯜ ꯑꯣꯏꯔꯁꯨ ꯖꯣꯂꯤꯁꯨ ꯑꯗꯨꯝ ꯑꯣꯏꯕ, ꯐꯥꯒꯤꯒꯁꯦ ꯃꯔꯛ ꯃꯔꯛꯇ ꯑꯗꯨꯝ ꯇꯧꯕ ꯍꯥꯏꯇꯥꯔꯦ ꯃꯌꯥꯝꯁꯦ꯫ ꯑꯗꯨꯒ ꯐꯥꯒꯤꯗ ꯑꯗꯨꯝ ꯑꯆꯨꯝꯕ ꯌꯥꯎꯅ ꯐꯥꯒꯤ ꯇꯧꯕ, ꯃꯌꯥꯝꯁꯦ ꯑꯃꯒ ꯑꯃꯒꯁꯨ ꯂꯣꯏꯅꯃꯛ ꯀꯩꯅꯣ ꯇꯥꯁꯟꯅꯕ ꯍꯣꯠꯅꯕ꯫ ꯊꯣꯏꯗꯣꯛ ꯍꯦꯟꯗꯣꯛꯄ ꯃꯉꯣꯟꯗ ꯂꯩꯕ ꯒꯨꯟ ꯑꯃꯅ ꯃꯥꯁꯤ a person with a commitment ꯍꯥꯏꯇꯥꯔꯦ꯫ ꯄꯪꯍꯥꯏ ꯍꯥꯏꯖꯟꯗꯕ, ꯃꯥꯅ ꯀꯃꯤꯠꯃꯦꯟ ꯄꯤꯔꯦ, ꯌꯥꯔꯣꯏꯗꯕꯅ ꯑꯩ ꯑꯗꯨꯃꯗꯤ ꯑꯩ ꯐꯔꯛ ꯇꯥꯏ ꯍꯥꯏꯕ, ꯌꯥꯒꯗꯕꯅ ꯑꯩ ꯃꯗꯨꯃꯗꯤ ꯑꯩ ꯉꯝꯅꯤ ꯍꯥꯏꯕ ꯅꯨꯄꯥꯅꯤ ꯃꯥꯁꯦ꯫ ꯑꯩ ꯁꯨꯝ ꯇꯧ, ꯑꯩꯈꯣꯏꯅ ꯍꯪꯕ ꯃꯇꯝꯗ ꯑꯩꯒ ꯃꯥꯁꯦ ꯌꯥꯝ ꯅꯛꯅꯔꯝꯃꯦ, ꯑꯗꯨ ꯑꯣꯏꯇꯥꯔꯁꯨ ꯌꯥꯔꯣꯏꯗꯕ ꯃꯥꯅ ꯌꯥꯅꯤꯅ ꯑꯩꯈꯣꯏꯗ ꯍꯔꯥꯎꯍꯟꯗꯦꯕ꯫ ꯌꯥꯔꯣꯏꯗꯕꯗꯤ ꯑꯗꯨꯃꯗꯤ ꯐꯔꯛ ꯇꯥꯅꯤ ꯑꯗꯨꯝ ꯍꯥꯏꯌꯦꯕ꯫ ꯑꯗꯣ ꯋꯥꯟꯁ ꯃꯥꯅ ꯌꯥꯅꯤ ꯍꯥꯏꯕ ꯄꯣꯠꯁꯦ ꯑꯗꯨꯁꯨ ꯑꯗꯨꯝ ꯀꯃꯤꯠ ꯇꯧꯋꯦꯕ꯫ ꯑꯗꯨꯅꯤ ꯃꯉꯣꯟꯗꯒꯤ ꯌꯥꯝ ꯇꯝꯖꯅꯤꯡꯉꯥꯏ ꯑꯣꯏꯕꯁꯤ꯫ ꯑꯗꯨꯒ ꯑꯃꯒ ꯑꯃꯒꯅ ꯃꯤꯆꯪ ꯃꯤꯈꯥꯏ ꯇꯥꯏꯕ, ꯖꯥꯠ ꯕꯤꯖꯥꯇꯤ ꯅꯥꯏꯗꯕ, ꯄꯨꯝꯅꯃꯛꯁꯦ ꯇꯥꯁꯤꯜꯂꯒ ꯄꯨꯅꯕ ꯍꯣꯠꯅꯔꯝꯕ ꯑꯗꯨꯒꯨꯝꯕ ꯂꯨꯆꯤꯡꯕ ꯑꯃꯅꯤ꯫ ꯊꯣꯏꯗꯣꯛ ꯍꯦꯟꯗꯣꯛꯅ ꯃꯉꯣꯟꯗ ꯂꯩꯔꯤꯁꯦ, ꯃꯥ ꯍꯤꯁꯥꯡꯁꯤꯅ ꯇꯥ ꯃꯌꯥꯝꯕꯁꯦ ꯑꯗꯨꯝ ꯃꯥꯅ ꯀꯥꯕꯁꯦ ꯃꯤꯅꯤꯁꯇꯔ ꯑꯣꯏꯔꯝꯕ, ꯁ꯭ꯄꯤꯀꯔ ꯑꯣꯏꯔꯝꯕ ꯃꯌꯥꯝ ꯇꯧꯋꯦ꯫ ꯑꯗꯣ ꯑꯣꯄꯣꯖꯤꯁꯟ ꯔꯨꯂꯤꯡ ꯍꯥꯏꯕꯒꯤ ꯊꯣꯏꯅ ꯃꯉꯣꯟꯗ ꯂꯩꯈꯤꯗꯦ꯫ ꯃꯥꯏ ꯃꯅꯥꯛ ꯆꯠꯄꯁꯦ ꯑꯣꯄꯣꯖꯤꯁꯟ ꯂꯥꯛꯑꯁꯨ ꯑꯗꯨꯝ welcome ꯇꯧꯕ, ꯔꯨꯂꯤꯡ ꯂꯥꯛꯑꯁꯨ ꯑꯗꯨꯝ welcome ꯇꯧꯕ, ꯅꯥꯀꯜ ꯑꯅꯤꯁꯤ ꯌꯦꯡꯗꯕ ꯑꯗꯨꯒꯨꯝꯕ ꯂꯤꯗꯔ ꯑꯃꯅꯦꯅ ꯑꯩ ꯊꯝꯖꯒꯦ꯫ ꯑꯗꯨꯒ ꯃꯊꯪꯗ ꯑꯩꯈꯣꯏꯒꯤ ꯍꯧꯖꯤꯛ ꯍꯟꯗꯛꯇ ꯂꯩꯈꯤꯗꯕ ꯁ꯭ꯔꯤ ꯕꯨꯡꯖꯥꯂꯤꯟ ꯚꯥꯜꯇꯦ, 36 ꯊꯥꯂꯣꯟ ꯑꯁꯤꯗ ꯂꯩꯈꯤꯗꯕ ꯃꯔꯨꯞꯁꯤ ꯑꯩꯒ ꯊꯣꯏꯗꯣꯛ ꯍꯦꯟꯗꯣꯛꯅꯁꯨ ꯂꯣꯏꯅꯖꯕꯅꯤ ꯃꯃꯥꯡꯗꯤ ꯑꯗꯨꯝ ꯍꯥꯏꯇꯥꯔꯦ꯫ MLA ꯑꯣꯏꯅꯁꯨ ꯅꯠꯇꯕ, ꯑꯗꯨꯝ ꯏꯕꯥꯅꯤꯁꯨ ꯇꯤꯟꯅꯕ ꯍꯥꯏꯇꯥꯔꯦ꯫ ꯃꯥ ꯂꯝꯐꯦꯟ ꯀ꯭ꯋꯥꯔꯇꯔ ꯂꯩꯕ, ꯑꯩ ꯈꯨꯌꯥꯊꯣꯡ ꯂꯩꯕ, ꯑꯗꯨꯝ ꯑꯩꯈꯣꯏꯗꯁꯨ ꯁꯝꯇꯥꯏꯝꯁ ꯀꯣꯏꯔꯛꯑꯦ, ꯑꯩꯁꯨ ꯃꯣꯏꯁꯨ ꯑꯗꯨꯝ ꯆꯠꯂꯤ꯫ ꯃꯥꯏ ꯃꯆꯥ ꯂꯨꯍꯣꯡꯕ ꯌꯥꯎꯗꯅ ꯑꯃ ꯇꯧꯗꯅ ꯑꯗꯨꯝ ꯌꯥꯝꯅ ꯅꯨꯡꯁꯤꯅꯅ ꯂꯩꯖꯔꯝꯕꯅꯤ ꯍꯥꯏꯇꯥꯔꯦ꯫ ꯑꯗꯨꯅ ꯇꯣꯉꯥꯟ ꯇꯣꯉꯥꯟꯕ ꯐꯤꯜꯗꯁꯨ ꯏꯕꯥꯅꯤ ꯑꯗꯨꯝ ꯂꯣꯏꯅꯕ, ꯑꯗꯨ ꯂꯥꯏꯕꯛ ꯊꯤꯕ ꯊꯧꯗꯣꯛ ꯑꯃꯗꯒꯤ ꯃꯥꯁꯤ ꯌꯥꯝ ꯀꯨꯏꯅ ꯁ꯭ꯇ꯭ꯔꯒꯜ ꯇꯧꯔꯝꯃ ꯂꯩꯈꯤꯗ꯭ꯔꯦ꯫ ꯃꯁꯤ ꯌꯥꯝ ꯊꯃꯣꯏ ꯁꯣꯛꯅꯤꯡꯉꯥꯏ ꯑꯣꯏꯕꯅꯤ꯫ ꯑꯗꯨꯅ ꯃꯥꯒꯤ ꯏꯃꯨꯡ ꯃꯅꯨꯡꯅ ꯄꯨꯔꯤꯕ, ꯂꯩꯍꯧꯕ, ꯊꯦꯡꯅꯔꯤꯕ ꯑꯋꯥꯕꯗꯣ ꯑꯗꯨꯗ ꯑꯩꯁꯨ ꯁꯔꯨꯛ ꯌꯥꯖꯔꯤ꯫ ꯑꯗꯨꯒ ꯃꯊꯪꯗ ꯁ꯭ꯔꯤ N ꯀꯥꯏꯁꯤ, ꯑꯩꯅ ꯇꯥ ꯀꯥꯏꯁꯤ, ꯇꯥ ꯀꯥꯏꯁꯤꯅ ꯀꯧꯏ꯫ ꯑꯩꯈꯣꯏꯒꯤ 49 ꯇꯥꯇꯨꯕꯤꯒꯤ MLA ꯑꯣꯏꯕꯤꯔꯝꯕꯁꯦ꯫ ꯃꯥꯁꯦ, ꯃꯥꯅ MLA ꯑꯣꯏꯗ꯭ꯔꯤꯉꯩꯗ ꯑꯩꯈꯣꯏ ꯏꯕꯥꯅꯤꯁꯦ BJP ꯌꯥꯎꯃꯤꯟꯅꯔꯝꯃꯤ꯫ ꯑꯗꯩꯗꯤ ꯃꯥ ꯀꯣꯟꯅ NPPꯗ ꯂꯦꯞꯈꯤ꯫ ꯑꯗꯨ ꯑꯣꯏꯇꯥꯔꯁꯨ ꯏꯕꯥꯅꯤꯒꯤ ꯔꯤꯂꯦꯁꯟꯁꯦ ꯑꯗꯨꯝ ꯀꯥꯏꯗꯦ꯫ ꯃꯥꯅ NPPꯗꯒꯤ ꯃꯤꯅꯤꯁꯇꯔ ꯑꯣꯏꯔꯀꯥꯟꯗ ꯏꯕꯥꯅꯤꯁꯦ ꯑꯗꯨꯝ ꯅꯨꯡꯁꯤꯅꯩ꯫ ꯑꯩꯈꯣꯏꯒꯤ ꯃꯥꯅ ꯈꯨꯜꯗ ꯆꯠꯂꯨꯕꯁꯤ ꯑꯊꯨꯝ ꯅꯥꯀꯟꯒꯤ ꯌꯣꯡꯆꯥꯛꯀꯁꯦ ꯍꯦꯛꯑꯒ ꯑꯗꯨꯝ ꯑꯩꯈꯣꯏꯗ ꯄꯨꯔꯛꯑꯒ, "ꯑꯁ, ꯅꯣꯏꯗꯤ ꯌꯣꯡꯆꯥꯛ ꯌꯥꯝ ꯄꯥꯝꯗꯥꯏ" ꯀꯥꯏꯅ ꯑꯗꯨꯝ ꯒꯥꯔꯤꯁꯦ ꯑꯩꯈꯣꯏꯗ ꯊꯧꯖꯤꯜꯂꯒ ꯑꯗꯨꯝ ꯂꯩꯕ꯫ ꯏꯕꯥꯅꯤ ꯑꯗꯨꯝ ꯌꯥꯝ ꯅꯨꯡꯁꯤꯅꯖꯔꯛꯄ ꯍꯥꯏꯇꯥꯔꯦ꯫ ꯑꯗ ꯀꯣꯚꯤꯗꯀꯤ ꯃꯇꯝꯗ ꯀꯣꯚꯤꯗꯀꯤ ꯆꯩꯊꯦꯡꯁꯤ ꯌꯥꯝ ꯀꯟꯅ ꯅꯥꯗꯅ ꯃꯌꯥꯝꯁꯤ ꯑꯩꯈꯣꯏ ꯀꯦꯟꯗ꯭ꯔ ꯀꯦꯟꯗ꯭ꯔꯒꯤ ꯃꯌꯥꯝꯁꯤ ꯍꯣꯠꯅꯕꯗ ꯋꯥꯔꯛꯄ, ꯑꯗꯩ ꯄꯦꯁꯦꯟ ꯃꯌꯥꯝꯁꯤ ꯂꯩꯔꯤꯕ ꯃꯌꯥꯝꯁꯤꯒꯤ ꯑꯩꯈꯣꯏ ꯆꯥꯛꯁꯤ ꯄꯨꯂꯞ ꯄꯨꯂꯞ ꯊꯣꯡꯉ ꯊꯣꯡꯉꯒ ꯄꯤꯔꯛꯄꯁꯤꯗ ꯗꯨꯀꯥꯟ ꯃꯌꯥꯝꯁꯨ ꯂꯣꯜꯂꯛꯄꯅꯤꯅ ꯑꯩꯈꯣꯏ ꯀꯩꯅꯣꯁꯨ ꯋꯥꯕ ꯍꯥꯏꯇꯥꯔꯦ, ꯃꯅꯥ ꯃꯁꯤꯡ ꯀꯩꯀꯥ ꯃꯌꯥꯝꯁꯦ꯫ ꯑꯗ ꯗꯥ ꯈꯥꯏꯁꯤꯁꯤꯅ ꯅꯣꯡꯃ ꯂꯐꯨ ꯈꯔ ꯄꯨꯔ ꯂꯥꯛꯑꯦ꯫ "ꯑꯁ, ꯂꯐꯨꯁꯤ, ꯁꯤꯕꯨ ꯅꯣꯏ ꯀꯩꯅꯣ ꯇꯧ, ꯑꯁ, ꯗꯥ ꯈꯥꯏꯁꯤ, ꯑꯩꯈꯣꯏ ꯅꯣꯡꯃꯗ ꯑꯩꯈꯣꯏ ꯆꯥꯛ ꯊꯤꯜꯂꯤꯕ ꯃꯤꯁꯤ ꯌꯥꯝꯈ꯭ꯔꯖꯥꯠꯅꯤ" ꯍꯥꯏꯅ ꯍꯥꯏꯕꯗꯒꯤ ꯃꯥ ꯀꯔꯤꯝ ꯅꯦꯛꯁ ꯂꯥꯛꯄꯗ ꯃꯥ ꯇꯥꯇꯥ ꯂꯣꯗ ꯃꯆꯥ ꯑꯃ ꯄꯨꯂꯞ ꯄꯨꯔ ꯑꯩꯈꯣꯏ ꯊꯧꯖꯤꯜꯂꯦ ꯍꯥꯏꯇꯥꯔꯦ꯫ ꯍꯥꯏꯗꯤ ꯀꯟꯁꯔꯟꯗꯣ ꯃꯥꯏ ꯄꯕ꯭ꯂꯤꯛ ꯃꯌꯥꯝꯁꯤꯒꯤ, ꯅꯣꯠ ꯑꯣꯟꯂꯤ ꯂꯐꯨꯗ ꯅꯠꯇꯦ, ꯃꯥ ꯃꯅꯥ ꯃꯁꯤꯡ ꯃꯌꯥꯝ ꯄꯨꯔꯗꯅ ꯈꯣꯠꯇꯅ ꯑꯩꯈꯣꯏꯒꯤ ꯆꯤꯡꯗꯗꯤ ꯌꯥꯝ ꯀꯟꯅꯕꯨ ꯇꯧꯗꯦ, ꯇꯝꯄꯥꯛꯅ ꯍꯦꯜꯂꯤꯅ ꯇꯧꯗꯅ ꯃꯥꯁꯦ ꯃꯅꯥ ꯃꯁꯤꯡꯒꯤ ꯌꯥꯝ ꯍꯦꯜꯞ ꯇꯧꯕꯤꯗꯅ ꯑꯩꯒꯤ ꯊꯥꯡꯃꯩꯕꯟꯒꯤ ꯀꯣꯚꯤꯗ ꯄꯦꯁꯦꯟꯁꯤꯡꯁꯦ ꯃꯁꯤꯒꯤ ꯑꯩꯈꯣꯏ ꯆꯥꯅ ꯊꯛꯅꯕ ꯄꯨꯔꯛꯄꯗ ꯌꯥꯝ ꯆꯥꯎꯅꯁꯨ ꯃꯇꯦꯡ ꯄꯥꯡꯕꯤꯔꯝꯕꯅꯤ꯫ ꯌꯥꯝꯅ ꯃꯥꯒꯤ ꯑꯔꯣꯏꯕ ꯃꯥꯅ ꯇꯥꯏꯕꯪ ꯊꯥꯗꯣꯛꯑꯝꯗꯥꯏ ꯃꯇꯦꯛꯇꯨꯐꯥꯎꯗ ꯑꯗꯨꯝ ꯃꯌꯨꯝ ꯆꯠꯄꯒ ꯃꯥꯁꯦ ꯃꯁꯥ ꯌꯥꯝ ꯁꯣꯟꯖꯜꯂꯛꯄ ꯂꯩꯔꯝꯕꯁꯨ ꯑꯩ ꯊꯦꯡꯅꯍꯧꯋꯤ꯫ ꯑꯗꯨ ꯅꯨꯡꯉꯥꯏꯇꯦ꯫ ꯑꯗꯩꯗꯤ ꯈꯔ ꯂꯩꯔ ꯃꯥꯁꯤ ꯂꯩꯇꯦ ꯇꯥꯔꯦ꯫ ꯑꯗꯨꯅ ꯃꯥꯏ ꯏꯃꯨꯡ ꯃꯅꯨꯡ ꯑꯌꯥꯝꯕ ꯑꯩ ꯑꯗꯨꯝ ꯄꯥꯔꯁꯣꯅꯦꯜꯂꯤ ꯈꯪꯅꯩ꯫ ꯑꯗꯨ ꯃꯥꯒꯤ ꯏꯃꯨꯡ ꯃꯅꯨꯡꯅ ꯊꯦꯡꯅꯍꯧꯔꯤꯕ ꯑꯋꯥꯕꯗꯣ ꯑꯩꯁꯨ ꯁꯔꯨꯛ ꯌꯥꯖꯔꯤ꯫ ꯑꯗꯨꯒ ꯏꯌꯥꯝꯕ ꯈꯥꯏꯁꯤꯒꯤ ꯃꯥꯒꯤ ꯊꯋꯥꯏꯅ ꯁꯥꯟꯇꯤ ꯑꯣꯏꯅ ꯂꯩꯕ ꯑꯣꯏꯁꯅꯨ ꯍꯥꯏꯗꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯁ꯭ꯔꯤ ꯃꯩꯅꯝ ꯕꯣꯔꯣꯠ, ꯑꯩꯒꯤ ꯀꯦꯟꯗ꯭ꯔꯒꯤꯁꯨ ꯑꯣꯏꯕ, ꯑꯩꯒꯤꯁꯨ ꯊꯣꯏꯗꯣꯛꯅ ꯅꯛꯅꯖꯕ ꯍꯥꯏꯇꯥꯔꯦ꯫ ꯇꯥꯃꯣ ꯕꯣꯔꯣꯠꯁꯤ ꯌꯥꯝ ꯄꯥꯔꯁꯣꯅꯦꯂꯤꯇꯤ ꯂꯩꯕ, a person with a commitment, ꯌꯥꯝ ꯏꯟꯇꯤꯒ꯭ꯔꯤꯇꯤ ꯂꯩꯕ ꯅꯨꯄꯥꯅꯤ꯫ ꯃꯥꯁꯦ ꯑꯩꯈꯣꯏ MLA ꯑꯣꯏꯔꯝꯕꯗ ꯅꯠꯇꯦ, ꯑꯩꯈꯣꯏꯒꯤ BJP ꯍꯥꯏꯔꯤꯕ ꯆꯥꯎꯔꯕ ꯄꯥꯔꯇꯤꯁꯤꯒꯤ ꯅꯦꯁꯅꯦꯜ ꯁꯦꯀ꯭ꯔꯦꯇꯔꯤ ꯐꯥꯎ ꯑꯣꯏꯔꯝꯃꯦ ꯍꯥꯏꯇꯥꯔꯦ꯫ BJPꯒꯤ ꯅꯦꯁꯅꯦꯜ ꯁꯦꯀ꯭ꯔꯦꯇꯔꯤ ꯑꯣꯏꯔꯝꯕꯁꯤ ꯄꯥꯛ ꯌꯥꯎꯗꯦ ꯍꯥꯏꯇꯥꯔꯦ, ꯁ꯭ꯇꯦꯕꯤꯕꯣ ꯍꯥꯏꯇꯥꯔꯦ, ꯌꯥꯝ ꯀꯃꯤꯠꯃꯦꯟ ꯂꯩꯕ, ꯑꯗꯨꯒ ꯃꯥꯅ ꯉꯥꯡꯊꯣꯛ ꯁꯛꯇꯣꯛꯄ ꯃꯌꯥꯝꯁꯤ ꯉꯥꯛꯅꯕ ꯍꯣꯠꯅꯕ ꯌꯥꯝꯅ ꯀꯩꯅꯣ ꯇꯧꯕ ꯃꯤꯅꯤ꯫ ꯂꯥꯁ ꯃꯥꯒꯤ ꯃꯁꯥ ꯁꯣꯟꯖꯔꯛꯄꯁꯨ ꯑꯗꯨꯝ ꯃꯥ ꯃꯅꯤꯄꯨꯔꯒꯤ ꯄꯣꯂꯤꯇꯤꯛꯁ, ꯚꯥꯔꯠꯀꯤ ꯄꯣꯂꯤꯇꯤꯛꯁꯇ ꯑꯗꯨꯝ ꯅꯩꯅꯕ, ꯃꯁꯥꯁꯦ ꯁꯣꯟꯅ ꯁꯣꯟꯅ ꯃꯥꯁꯦ ꯑꯗꯨꯝ ꯐꯥꯏꯇꯤꯡ ꯁ꯭ꯄꯤꯔꯤꯠ ꯂꯩꯕ ꯍꯥꯏꯇꯥꯔꯦ꯫ ꯑꯩꯁꯦ ꯑꯩꯈꯣꯏ ꯂꯥꯛꯑꯒꯁꯨ ꯑꯗꯨꯝ ꯑꯩꯅ ꯃꯥꯏ ꯑꯅꯥꯕ ꯍꯪꯕ ꯆꯠꯄꯗꯨꯗ ꯃꯥꯏ ꯑꯅꯥꯕ ꯍꯪꯕꯗꯨ ꯔꯤꯄ꯭ꯂꯥꯏ ꯇꯧꯔꯛꯄ ꯃꯇꯝꯗ, "ꯅꯪ ꯀꯃꯥꯏꯅ ꯇꯧꯔꯤꯕ? ꯃꯅꯤꯄꯨꯔ ꯄꯣꯂꯤꯇꯤꯛꯁꯅ ꯀꯃꯥꯏꯅ ꯇꯧꯔꯤꯕ? ꯅꯪ ꯊꯥꯏꯅ ꯀꯃꯥꯏ?" ꯑꯩꯉꯣꯟꯗ ꯑꯣꯏꯅ ꯑꯦꯗꯚꯥꯏꯁ ꯇꯧꯔꯛꯄꯒꯤ ꯃꯑꯣꯡ ꯇꯧꯕ ꯍꯥꯏꯇꯥꯔꯦ꯫ ꯑꯩ ꯑꯁ ꯃꯁꯥ ꯁꯣꯜꯂꯕꯗꯣ ꯃꯥꯏ ꯀꯩꯅꯣꯁꯦ ꯀꯔꯦꯖ ꯌꯥꯝ ꯂꯩꯌꯦꯅ ꯈꯟꯖꯕ ꯅꯨꯄꯥꯅꯤ꯫ ꯑꯗꯨꯒ ꯑꯁꯨꯛꯀꯤ ꯃꯇꯤꯛ ꯃꯥ ꯃꯅꯤꯄꯨꯔꯒꯤꯁꯨ ꯌꯥꯝ ꯈꯟꯖꯕ, ꯚꯥꯔꯠꯀꯤꯁꯨ ꯌꯥꯝ ꯈꯟꯖꯕ꯫ ꯑꯗꯨꯅ ꯑꯩꯈꯣꯏꯒꯤ India is a one and nationality ꯌꯥꯝ, ꯅꯦꯁꯅꯦꯂꯤꯖꯝꯗ ꯌꯥꯝ ꯀꯟꯅ ꯊꯥꯖꯔꯝꯕ ꯑꯗꯨꯒꯨꯝꯕ ꯅꯨꯄꯥ ꯑꯃꯅꯤ꯫ ꯇꯥꯃꯣ ꯚꯥꯔꯠꯀꯤꯅ ꯂꯩꯈꯤꯗꯕꯗ ꯃꯥꯒꯤ ꯑꯥꯠꯃꯥꯅ ꯁꯥꯟꯇꯤ ꯑꯣꯏꯅ ꯂꯩꯅꯕ ꯍꯥꯏꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯑꯔꯤꯕꯝ ꯕꯤꯃꯣꯂꯥ, ꯑꯗꯨꯝ ꯃꯌꯥꯝ, ꯃꯥꯁꯤ ꯃꯅꯤꯄꯨꯔ ꯁ꯭ꯇꯦꯠ ꯇꯦꯔꯤꯇꯣꯔꯤꯌꯦꯜ ꯑꯦꯁꯦꯝꯕ꯭ꯂꯤꯒꯤ ꯑꯍꯥꯟꯕ ꯃꯦꯝꯕꯔ, ꯅꯨꯄꯤ ꯃꯦꯝꯕꯔ ꯍꯥꯏꯇꯥꯔꯦ, 1967ꯗ ꯑꯣꯏꯔꯝꯕꯅꯤ꯫ ꯌꯥꯝ ꯂꯤꯔꯕ ꯄꯣꯂꯤꯇꯤꯁꯤꯌꯥꯟꯅꯤ꯫ ꯃꯥꯒꯤ ꯃꯆꯥꯅꯨꯄꯥ ꯑꯅꯤ, ꯃꯆꯥꯅꯨꯄꯤ ꯃꯔꯤ ꯂꯩ꯫ ꯃꯆꯥꯅꯨꯄꯤ ꯑꯃꯅ ꯑꯩꯒꯤ ꯀꯦꯟꯗ꯭ꯔꯗ ꯂꯩ꯫ ꯃꯥꯁꯤ ꯍꯧꯖꯤꯛ ꯍꯧꯖꯤꯛ ꯊꯥꯡꯃꯩꯕꯟ BJP ꯃꯟꯗꯜꯒꯤ ꯄ꯭ꯔꯁꯤꯗꯦꯟꯠꯁꯨ ꯑꯣꯏꯔꯤ꯫ ꯄꯣꯂꯤꯇꯤꯁꯤꯌꯥꯟꯅꯤ ꯃꯥ, ꯌꯥꯝꯅ ꯏꯪꯕ ꯇꯞꯄ ꯑꯗꯨꯒꯨꯝꯕ ꯀꯩꯅꯣꯅꯤ꯫ ꯑꯩꯒ ꯊꯣꯏꯗꯣꯛꯅ ꯍꯛꯊꯦꯡꯅꯅ ꯍꯤꯡꯉꯤꯉꯩꯗ ꯌꯥꯝ ꯀꯟꯅ ꯂꯣꯏꯅꯗ꯭ꯔꯒꯁꯨ, ꯃꯥꯒꯤ ꯂꯩꯔꯝꯃꯤꯕ ꯃꯥꯏ ꯑꯦꯛꯇꯤꯚꯤꯇꯤ ꯎꯕꯗ ꯌꯥꯝꯅ ꯇꯝꯖꯅꯤꯡꯉꯥꯏ ꯑꯣꯏꯕ, ꯆꯥꯎꯊꯣꯛꯆꯅꯤꯡꯉꯥꯏ ꯑꯣꯏꯕꯅꯤ ꯍꯥꯏꯇꯥꯔꯦ, ꯑꯩꯈꯣꯏ ꯃꯅꯤꯄꯨꯔꯒꯤ ꯁꯤꯒꯨꯝꯕ ꯅꯨꯄꯤ ꯑꯃꯁꯦ꯫ ꯃꯥꯁꯤ ꯑꯩꯈꯣꯏꯒꯤ ꯃꯅꯤꯄꯨꯔ ꯃꯍꯤꯂꯥ ꯀꯜꯌꯥꯟ ꯁꯃꯤꯇꯤꯒꯤ ꯐꯥꯎꯟꯗꯔ ꯁꯦꯀ꯭ꯔꯦꯇꯔꯤꯁꯨ ꯑꯣꯏꯔꯝꯃꯤ, Manipur State Council for Women Educationꯒꯤꯁꯨ founder secretary ꯑꯣꯏꯔꯝꯃꯤ, ꯑꯗꯨꯒ Manipur State Social Welfare Advisory Boardꯀꯤꯁꯨ chairman ꯑꯣꯏꯔꯝꯃꯤ꯫ ꯑꯗꯨꯒ ꯅꯠꯇꯅ ꯃꯥꯁꯤ ꯃꯅꯤꯄꯨꯔ ꯁ꯭ꯇꯦꯠ ꯀꯂꯥꯒꯤ ꯑꯦꯀꯥꯗꯃꯤꯒꯤꯁꯨ ꯑꯦꯛꯖꯤꯀ꯭ꯌꯨꯇꯤꯚ ꯃꯦꯝꯕꯔ ꯑꯣꯏꯕꯤꯔꯝꯃꯤ꯫ ꯊꯣꯏꯗꯣꯛꯅ ꯃꯉꯣꯟꯗ ꯂꯩꯔꯝꯕ ꯒꯨꯟ ꯑꯃꯅ ꯑꯩꯈꯣꯏ ꯅꯦꯔꯣꯀꯥ FCꯁꯦ, ꯁꯤꯒꯤ ꯐꯨꯠꯕꯣꯜꯒꯤ ꯇꯤꯝꯁꯤ ꯃꯥꯁꯤ ꯄ꯭ꯔꯁꯤꯗꯦꯟꯠ ꯑꯣꯏꯔꯝꯃꯦ ꯍꯥꯟꯅ꯫ ꯑꯗꯨꯅ ꯃꯥꯁꯤ ꯑꯦꯕ꯭ꯔꯤ ꯐꯤꯜꯗ ꯂꯥꯏꯔꯤꯛ ꯂꯥꯏꯁꯨꯁꯨ ꯑꯗꯨꯝ ꯍꯩꯔꯛꯄ, ꯑꯗꯒꯤ ꯁꯣꯁꯤꯌꯦꯜ ꯑꯦꯛꯇꯤꯚꯤꯇꯤ ꯌꯥꯝ ꯂꯩꯕ, ꯁꯥꯟꯅ ꯈꯣꯠꯅꯁꯨ ꯌꯥꯝ ꯊꯋꯥꯏ ꯌꯥꯎꯖꯕ ꯑꯗꯨꯒꯨꯝꯕ ꯌꯥꯝꯅ ꯃꯅꯤꯄꯨꯔꯒꯤ ꯑꯇꯥꯡꯕ ꯃꯃꯣꯝ ꯑꯃꯅꯦꯅ ꯑꯩ ꯊꯝꯖꯒꯦ꯫ ꯃꯍꯥꯛꯀꯤ ꯂꯩꯈꯤꯗꯕꯗ ꯍꯥꯎꯁꯁꯤꯗ ꯑꯩꯅ ꯏꯃꯨꯡ ꯃꯅꯨꯡꯗ ꯄꯨꯍꯧꯔꯤꯕ ꯑꯋꯥꯕꯗꯣ ꯑꯩꯁꯨ ꯁꯔꯨꯛ ꯌꯥꯖꯕꯒ ꯂꯣꯏꯅꯅ ꯃꯍꯥꯛꯀꯤ ꯑꯥꯠꯃꯥꯅ ꯁꯥꯟꯇꯤ ꯑꯣꯏꯅ ꯂꯩꯅꯕ ꯍꯥꯏꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯁ꯭ꯔꯤ ꯊꯣꯛꯆꯣꯝ ꯕꯥꯕꯨ꯫ ꯊꯣꯛꯆꯣꯝ ꯕꯥꯕꯨꯁꯤ ꯑꯁꯦꯡꯕ ꯃꯥꯒꯤ ꯑꯣꯔꯤꯖꯤꯟꯗꯤ ꯑꯩꯈꯣꯏꯒꯤ ꯌꯥꯏꯔꯤꯄꯣꯛ ꯄꯣꯔꯣꯏ ꯈꯣꯡꯖꯤꯟꯗꯩꯅꯤ ꯃꯥꯁꯦ, ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯑꯣꯏꯔꯝꯕꯁꯦ꯫ ꯑꯗꯣ ꯀꯣꯟꯅꯗꯤ ꯊꯥꯡꯃꯩꯕꯟꯗ ꯍꯣꯡꯉꯛꯑꯒ ꯑꯩ ꯀꯦꯟꯗ꯭ꯔꯗ ꯂꯩꯕꯅꯤ꯫ ꯑꯩꯈꯣꯏꯒꯤ ꯄꯥꯕꯨꯡ ꯕꯥꯕꯨꯁꯤ ꯑꯩꯅ ꯑꯍꯥꯟꯕ ꯕꯣꯔꯗ ꯀꯥꯔꯛꯄꯗ Rules and Procedure and Conduct of Business ꯂꯥꯏꯔꯤꯛꯁꯤ ꯃꯥꯅ ꯄꯤꯕꯤꯔꯛꯄꯅꯤ ꯑꯩꯉꯣꯟꯗ꯫ ꯑꯗꯨꯒ ꯑꯩꯕꯨꯁꯨ ꯌꯥꯝ ꯂꯨꯅ ꯇꯧꯕꯤ꯫ ꯑꯗꯨꯒ ꯍꯥꯎꯁꯀꯤ ꯗꯦꯀꯣꯔꯝꯁꯦ ꯃꯥꯅ ꯑꯩꯉꯣꯟꯗ ꯌꯥꯝ ꯇꯥꯛꯄꯤꯕꯅꯤ꯫ ꯑꯗꯨꯒ ꯑꯩꯈꯣꯏꯅ ꯉꯥꯡꯕꯗ ꯃꯥ ꯇꯤꯚꯤꯁꯤ ꯌꯦꯡꯉ ꯍꯜꯂꯛꯑꯒ ꯑꯩ ꯀꯧꯔꯒ ꯑꯃꯨꯛ ꯇꯥꯛꯄꯤꯕꯅꯤ, "ꯅꯪ ꯉꯁꯥꯏ ꯑꯗꯨ ꯁꯣꯏꯔꯦ, ꯁꯤ ꯁꯣꯏꯔꯦ" ꯌꯥꯝ ꯇꯥꯛꯄꯤꯔꯛꯄ ꯅꯨꯄꯥꯅꯤ꯫ ꯑꯩꯈꯣꯏꯒꯤ ꯔꯨꯜꯁꯀꯤ ꯂꯥꯏꯔꯤꯛꯇ ꯄꯤꯕꯗ ꯅꯠꯇꯅ ꯍꯥꯎꯁꯇ ꯀꯃꯥꯏꯅ ꯇꯧꯅꯤ, ꯀꯩꯗꯧꯅꯤ ꯍꯥꯏꯕ ꯄꯣꯠꯁꯦ, ꯅꯪꯅ ꯍꯪꯅꯤꯡꯉꯤꯕ ꯀꯣꯏꯁꯟꯁꯤ ꯀꯃꯥꯏꯅ ꯇꯧꯅꯤ, ꯁꯤ ꯀꯃꯥꯏꯅ ꯀꯣꯔꯅꯔ ꯇꯧꯅꯤ, ꯁꯤ ꯑꯩꯒꯤ ꯑꯗꯨꯝ ꯍꯥꯎꯁꯀꯤ ꯇꯧꯔꯛꯄ ꯑꯣꯖꯥ ꯃꯈꯜ ꯑꯃ ꯍꯥꯏꯇꯥꯔꯦ, ꯑꯗꯨꯒꯨꯝꯕ ꯀꯩꯅꯣꯅꯤ꯫ ꯑꯗꯨꯅ ꯃꯥꯁꯤ ꯌꯥꯝꯅ ꯑꯍꯜ ꯑꯣꯏꯕ, ꯃꯥꯒꯤ ꯂꯩꯔꯣꯏꯗꯕ ꯇꯥꯏꯕꯪ ꯊꯥꯗꯣꯛꯑꯝꯗꯥꯏꯒꯤ ꯃꯃꯥꯡ ꯊꯥ ꯑꯃꯅꯤꯐꯥꯎꯗ ꯃꯥꯁꯦ ꯌꯥꯝ ꯀꯟꯅ ꯁꯣꯟꯊꯗꯦ ꯍꯥꯏꯇꯥꯔꯦ, ꯑꯦꯛꯇꯤꯚ ꯑꯣꯏ꯫ ꯑꯩ ꯑꯗꯨꯝ ꯆꯠꯂꯦ, ꯃꯥꯅ ꯊꯕꯛ ꯑꯃ ꯑꯃ ꯍꯥꯏꯕꯗ ꯑꯩ ꯌꯨꯝꯗ ꯑꯗꯨꯝ ꯐꯣꯟ ꯇꯧꯔꯛꯄ ꯃꯇꯝꯗ ꯑꯩ ꯂꯥꯛꯀꯦꯅ ꯑꯗꯨꯝ ꯄꯥꯕꯨꯡ ꯑꯣꯏꯅ ꯆꯠꯂꯒ ꯑꯩ ꯑꯗꯨꯝ ꯇꯥꯟꯅꯖꯕꯅꯤ꯫ ꯑꯗꯣ ꯂꯥꯁ ꯗꯦꯖ ꯐꯥꯎꯗ ꯑꯗꯨꯝ ꯃꯥꯏ ꯁ꯭ꯄꯤꯔꯤꯠꯁꯦ ꯍꯟꯗꯅ ꯑꯗꯨꯝ ꯂꯩꯕ, ꯑꯩꯈꯣꯏꯒꯤ ꯃꯅꯤꯄꯨꯔꯒꯤ ꯀꯥꯆꯤꯟ ꯀꯣꯌꯥꯗ ꯀꯔꯤ ꯊꯣꯛꯏ, ꯃꯅꯤꯄꯨꯔ ꯁꯤꯆꯨꯋꯦꯁꯟ ꯂꯣꯏ ꯈꯪꯕ ꯑꯍꯜ ꯍꯥꯏꯇꯥꯔꯦ꯫ ꯂꯩꯔꯝꯗꯥꯏꯅꯤꯅ ꯃꯁꯥ ꯁꯣꯟꯖꯜꯂꯛꯇꯅ ꯄꯦꯡ ꯁꯣꯏꯕꯁꯨ ꯀꯔꯤꯝꯐꯥꯎ ꯇꯧꯈꯤꯗꯕ ꯑꯗꯨꯒꯨꯝꯕ ꯑꯍꯜ ꯑꯃꯅꯤ꯫ ꯑꯗꯨꯒ ꯑꯩꯈꯣꯏꯒꯤ ꯍꯥꯎꯁꯀꯤ ꯗꯦꯀꯣꯔꯝꯁꯤ ꯌꯥꯝ ꯈꯪꯕ, ꯃꯁꯥ ꯁꯦꯀ꯭ꯔꯦꯇꯔꯤ ꯑꯣꯏꯔꯝꯕꯅꯤꯅ ꯑꯩꯈꯣꯏ ꯍꯦꯟꯅ ꯑꯩꯒꯤꯁꯨ ꯑꯩꯒꯤ ꯑꯣꯏꯕ ꯄꯣꯂꯤꯇꯤꯀꯦꯜꯒꯤ ꯐꯤꯜꯗ ꯌꯥꯝꯅ ꯂꯝꯖꯤꯡ ꯂꯝꯇꯥꯛꯄꯤꯔꯝꯕ ꯑꯗꯨꯒꯨꯝꯕ ꯑꯍꯜꯅꯤ꯫ ꯁꯤꯗ ꯅꯠꯇꯅ ꯑꯩꯅ ꯃꯤꯡ ꯄꯟꯖꯗ꯭ꯔꯒꯁꯨ ꯉꯁꯤꯒꯤ ꯑꯣꯕꯤꯆꯨꯋꯔꯤ ꯔꯤꯐꯔꯦꯟꯁꯇ ꯌꯥꯎꯔꯤꯕ ꯃꯌꯥꯝꯁꯤꯡꯁꯦ, ꯃꯁꯤꯅ ꯂꯩꯈꯤꯗꯕꯗ ꯍꯥꯎꯁꯁꯤꯅ ꯑꯋꯥꯕ ꯐꯣꯡꯗꯣꯛꯄꯗ ꯑꯩꯁꯨ ꯁꯔꯨꯛ ꯌꯥꯖꯔꯤ꯫ ꯃꯌꯥꯝꯁꯤꯒꯤ ꯏꯃꯨꯡ ꯃꯅꯨꯡ, ꯃꯔꯤ ꯃꯇꯥ, ꯁꯥꯒꯩ ꯅꯥꯇꯩꯅ ꯅꯨꯡꯉꯥꯏꯍꯧꯗꯕ ꯄꯣꯛꯏꯕ ꯃꯌꯥꯝꯁꯤꯡꯗꯣ ꯑꯩꯁꯨ ꯁꯔꯨꯛ ꯌꯥꯖꯔꯤ꯫ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯗꯥꯛꯇꯔ ꯁꯥꯝꯄꯝ ꯔꯟꯖꯟ ꯁꯤꯡ꯫ Honorable Speaker, sir, ꯉꯁꯤ ꯑꯣꯕꯤꯆꯨꯋꯔꯤ ꯔꯦꯐꯔꯦꯟꯁ ꯚꯥꯔꯠꯀꯤ ꯄ꯭ꯔꯥꯏꯝ ꯃꯤꯅꯤꯁꯇꯔ आपका अकाउंट अपग्रेड हो जाएगा to Canara Crest. It is our most premium savings account. ये फॉर्म लीजिए और ऐप चेक कीजिए। पासवर्ड क्या है? Our wedding date. Sir, आपकी सिग्नेचर यहाँ पे चाहिए। Please open the app. Thank you. Anytime. Canara Bank. Premium banking handled smoothly. ꯂꯣꯏꯅ ꯂꯣꯏꯅꯅ ꯍꯥꯎꯁꯁꯤꯒꯤ ꯁꯦꯀ꯭ꯔꯦꯇꯔꯤ ꯑꯣꯏꯕꯤꯔꯝꯕ ꯃꯤꯑꯣꯏ 15ꯒꯤ ꯑꯣꯕꯤꯆꯨꯋꯔꯤ ꯔꯦꯐꯔꯦꯟꯁꯁꯤꯗ ꯑꯩꯍꯥꯛꯄꯨ ꯁꯔꯨꯛ ꯌꯥꯕꯒꯤ ꯇꯥꯟꯖꯥ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯁꯔ, ꯃꯤꯑꯣꯏ 15ꯒꯤ ꯐꯦꯃꯤꯂꯤꯁꯤꯗ ꯑꯩꯍꯥꯛꯀꯤ ꯁꯥꯏꯠꯇꯒꯤ ꯏꯁꯣꯔꯗ ꯈꯣꯏꯔꯝꯕꯒ ꯂꯣꯏꯅꯅ ꯏꯃꯨꯡ ꯃꯅꯨꯡꯗꯨꯗ ꯁꯥꯟꯇꯤ ꯑꯣꯏꯅ ꯂꯩꯅꯅꯕ, ꯑꯗꯨꯒ ꯏꯃꯨꯡ ꯃꯅꯨꯡꯗꯨꯗ ꯁꯤꯒꯤ ꯂꯣꯁꯁꯤ ꯊꯦꯡꯅꯕ ꯉꯝꯅꯅꯕꯒꯤꯗꯃꯛꯇ ꯏꯁꯣꯔꯗ ꯈꯣꯏꯔꯝꯖꯔꯤ꯫ ꯁꯔ, ꯑꯇꯩ ꯃꯦꯝꯕꯔꯁ ꯀꯌꯥꯅ ꯑꯇꯩꯒꯤ ꯃꯇꯥꯡꯁꯤꯗ ꯌꯥꯝꯅ ꯃꯌꯦꯛ ꯁꯦꯡꯅ ꯀꯔꯤ ꯇꯧꯕꯤꯔꯝꯕꯅꯣ ꯍꯥꯏꯕꯗꯨ ꯌꯥꯝ ꯃꯌꯦꯛ ꯁꯦꯡꯅ ꯊꯝꯕꯤꯈ꯭ꯔꯦ꯫ ꯁꯔ, ꯑꯩꯍꯥꯛꯀꯤ ꯀꯣꯟꯁꯇꯤꯇꯨꯋꯦꯟꯁꯤꯒꯤ ꯍꯥꯟꯅ ꯃꯦꯝꯕꯔ ꯑꯣꯏꯕꯤꯔꯝꯕ ꯂꯦꯠ ꯁ꯭ꯔꯤ ꯍꯦꯅꯥꯝ ꯂꯣꯈꯣꯟꯒꯤ ꯃꯇꯥꯡꯗ, ꯁꯔ, ꯄꯥꯔꯇꯤꯀꯨꯂꯔꯂꯤ, ꯁ꯭ꯄꯦꯁꯤꯐꯤꯀꯦꯂꯤ ꯑꯩ ꯁꯤꯒꯤꯁꯤꯗ ꯄꯣꯏꯟꯠ ꯑꯃꯅꯤꯇꯪ ꯊꯝꯖꯒꯦ, ꯁꯔ꯫ ꯁꯔ, ꯍꯦꯅꯥꯝ ꯂꯣꯈꯣꯟ, ꯑꯩꯍꯥꯛꯅ ꯄꯥꯕꯨꯡ ꯄꯥꯕꯨꯡ ꯍꯥꯏꯅ ꯑꯗꯨꯝ ꯀꯧꯏ, ꯌꯥꯝꯅ ꯚꯦꯇꯔꯟ ꯄꯣꯂꯤꯇꯤꯁꯤꯌꯟ ꯍꯥꯏꯕꯗ ꯍꯥꯏꯃꯟꯕ ꯊꯣꯛꯑꯣꯏ꯫ 1980ꯁꯇꯒꯤ ꯍꯧꯔꯒ ꯑꯣꯜꯃꯣꯁ 20 ꯌꯔꯁ ꯌꯥꯝꯅ ꯑꯦꯛꯇꯤꯚ ꯄꯣꯂꯤꯇꯤꯛꯁꯇ ꯂꯩꯅ ꯃꯅꯤꯄꯨꯔꯒꯤ ꯄ꯭ꯔꯖꯥꯒꯤꯗꯃꯛꯇ ꯁꯦꯕꯥ ꯇꯧꯕꯤꯔꯝꯕ ꯃꯤꯑꯣꯏ ꯑꯃꯅꯤ, ꯁꯔ꯫ ꯃꯍꯥꯛꯀꯤ ꯆꯍꯤ ꯑꯣꯜꯃꯣꯁ 90 ꯄ꯭ꯂꯁ, 92, 93 ꯌꯔꯁꯇꯗꯤ ꯃꯍꯥꯛꯅ ꯂꯩꯈꯤꯗꯕꯁꯤ꯫ ꯁꯔ, ꯁ꯭ꯔꯤ ꯍꯦꯅꯥꯝ ꯂꯣꯈꯣꯟꯁꯤ, ꯁꯔ, ꯃꯍꯥꯛꯀꯤ ꯀꯩꯅꯣꯁꯤ ꯅꯝꯕꯣꯜ ꯂꯩꯔꯦꯟ ꯒꯔꯜꯁ ꯍꯥꯌꯔ ꯁꯦꯀꯦꯟꯗꯔꯤ ꯁ꯭ꯀꯨꯜꯁꯤꯗ ꯃꯍꯥꯛꯁꯤ ꯂꯦꯛꯆꯔꯔ ꯑꯣꯏꯅ ꯍꯧꯔꯛꯑꯒ ꯀꯣꯟꯅ ꯁꯤꯗꯒꯤ ꯔꯤꯖꯥꯏꯟ ꯇꯧꯔꯒ ꯃꯍꯥꯛꯁꯦ ꯑꯦꯛꯇꯤꯚ ꯄꯣꯂꯤꯇꯤꯛꯁꯇ ꯆꯪꯉꯛꯑꯕ ꯃꯇꯨꯡꯁꯤꯗ ꯁꯔ ꯀꯣꯟꯊꯧꯖꯝ ꯑꯁꯦꯝꯕ꯭ꯂꯤ ꯀꯣꯟꯁꯇꯤꯇꯨꯋꯦꯟꯁꯤꯗꯒꯤ ꯃꯔꯤꯔꯛ ꯀꯥꯔꯒ ꯄ꯭ꯔꯖꯥꯒꯤꯗꯃꯛꯇ ꯁꯦꯕꯥ ꯇꯧꯕ ꯉꯝꯈꯤ꯫ ꯑꯍꯥꯟꯕ ꯍꯥꯎꯁꯇꯒꯤ ꯗꯦꯄꯨꯇꯤ ꯁ꯭ꯄꯤꯀꯔ ꯑꯣꯏꯅ ꯍꯧꯔꯒ ꯃꯍꯥꯛꯅ ꯗꯤꯄꯥꯔꯠꯃꯦꯟ ꯀꯌꯥꯒꯤ ꯂꯤꯗ ꯇꯧꯗꯨꯅ ꯑꯩꯈꯣꯏꯒꯤ ꯑꯦꯁ ꯃꯤꯅꯤꯁꯇꯔ, ꯃꯔꯨꯑꯣꯏꯕ ꯗꯤꯄꯥꯔꯠꯃꯦꯟ ꯀꯌꯥ ꯂꯤꯗ ꯇꯧꯗꯨꯅ ꯑꯩꯈꯣꯏꯒꯤ ꯒꯚꯔꯟꯃꯦꯟꯠꯁꯤꯗ ꯌꯥꯎꯕꯤꯈꯤ ꯁꯥꯔ꯫ ꯁꯥꯔ, ꯃꯍꯥꯛ, ꯑꯩꯈꯣꯏꯅ ꯑꯦꯛꯇꯤꯚ ꯄꯣꯂꯤꯇꯤꯛꯁꯇ ꯌꯥꯎꯗ꯭ꯔꯤꯉꯩꯗꯒꯤ ꯍꯧꯅ ꯑꯩꯍꯥꯛ ꯃꯥꯁꯤ ꯑꯗꯨꯝ ꯂꯣꯏꯅꯕꯒꯤ ꯇꯥꯟꯖꯥ ꯐꯪꯖꯈꯤ ꯁꯥꯔ꯫ ꯃꯍꯥꯛꯅ ꯄꯣꯂꯤꯇꯤꯀꯦꯜ, ꯏꯂꯦꯛꯇꯣꯔꯦꯜ ꯄꯣꯂꯤꯇꯤꯛꯁꯇꯒꯤ ꯔꯤꯇꯥꯌꯔ ꯇꯧꯔꯕ ꯃꯇꯨꯡꯗ ꯃꯥꯅ ꯆꯍꯤ ꯌꯥꯝꯃꯛꯄ ꯀꯥꯟꯁꯤꯗ ꯑꯩꯍꯥꯛ ꯃꯍꯥꯛꯄꯨ ꯑꯗꯨꯝ ꯎꯅꯕ ꯆꯠꯈꯤ, ꯆꯥ ꯊꯛꯃꯤꯟꯅꯗꯅ, ꯋꯥꯔꯤ ꯁꯥꯟꯅꯗꯅ, ꯑꯩꯈꯣꯏꯒꯤ ꯄꯣꯂꯤꯇꯤꯀꯦꯜ ꯂꯥꯏꯐꯀꯤ ꯃꯍꯥꯛꯀꯤ ꯋꯥꯔꯤ ꯂꯤꯕꯤꯗꯅ, ꯑꯗꯨꯒ as a politician, as an elected representative ꯀꯔꯤ ꯀꯔꯤ ꯇꯧꯒꯗꯧꯕꯅꯣ ꯍꯥꯏꯕꯗꯣ ꯀꯌꯥ ꯇꯥꯛꯄꯤꯗꯨꯅ, ꯑꯗꯨꯒ ꯒꯚꯔꯅꯦꯟꯁꯀꯤ ꯃꯇꯥꯡꯗ ꯑꯗꯨꯝ ꯋꯥꯔꯤ ꯁꯥꯟꯅꯗꯨꯅ ꯃꯉꯣꯟꯗ ꯑꯗꯨꯝ ꯃꯥꯒ ꯍꯦꯛ ꯐꯝꯃꯤꯟꯅꯔꯕ ꯆꯠꯄ ꯑꯩꯈꯣꯏꯒꯤ ꯒꯚꯔꯅꯦꯟꯁ ꯑꯃꯁꯨꯡ ꯄꯣꯂꯤꯇꯤꯛꯁꯀꯤ ꯋꯥꯔꯤꯁꯦ ꯑꯗꯨꯝ ꯁꯥꯗꯨꯅ ꯃꯉꯣꯟꯗꯒꯤꯁꯨ ꯅꯣꯂꯦꯖ ꯀꯌꯥ ꯐꯪꯕ ꯉꯝꯖꯈꯤ ꯁꯥꯔ꯫ ꯑꯗꯨꯒ ꯃꯍꯥꯛ ꯍꯧꯖꯤꯛ ꯂꯩꯈꯤꯗ꯭ꯔꯕ ꯃꯇꯨꯡꯁꯤꯗ ꯑꯗꯨꯝ ꯑꯩ ꯃꯥꯒꯤ ꯐꯦꯃꯤꯂꯤꯒ ꯑꯗꯨꯝ ꯑꯩ ꯑꯗꯨꯝ ꯊꯦꯡꯅꯗꯨꯅ ꯑꯗꯨꯝ ꯋꯥꯔꯤ ꯁꯥꯔꯤ꯫ ꯑꯗꯨꯝ ꯃꯍꯥꯛ ꯇꯧꯕꯤꯔꯝꯕ ꯀꯣꯟꯊꯧꯖꯝ ꯀꯦꯟꯗ꯭ꯔꯒꯤ ꯈꯛꯇ ꯅꯠꯇꯅ ꯃꯅꯤꯄꯨꯔꯒꯤꯗꯃꯛꯇ ꯇꯧꯕꯤꯔꯝꯕ ꯊꯕꯛ ꯃꯌꯥꯝꯗꯣ ꯅꯤꯡꯁꯤꯡꯕꯗ ꯌꯥꯝꯅ ꯊꯥꯒꯠꯅꯤꯡꯉꯥꯏꯅꯤ ꯁꯥꯔ꯫ ꯑꯗꯨꯅ ꯑꯩꯈꯣꯏꯒꯤ ꯁ꯭ꯔꯤ ꯄꯥꯕꯨꯡ ꯍꯦꯅꯥꯝ ꯂꯧꯈꯣꯟꯅ ꯂꯩꯈꯤꯗꯕꯁꯤꯗ ꯑꯩꯍꯥꯛ ꯃꯍꯥꯛꯀꯤ ꯐꯦꯃꯤꯂꯤꯕꯨ ꯁ꯭ꯇꯔꯦꯡꯊ ꯄꯤꯅꯅꯕꯒꯤꯗꯃꯛꯇ ꯏꯁꯣꯔꯗ ꯑꯃꯨꯛꯀ ꯍꯟꯅ ꯑꯩ ꯈꯣꯏꯔꯝꯖꯔꯤ꯫ ꯑꯗꯨꯒ ꯃꯍꯥꯛꯀꯤ ꯑꯥꯠꯃꯥꯗꯨ ꯁꯥꯟꯇꯤ ꯂꯩꯅꯅꯕꯒꯤꯗꯃꯛꯇ ꯑꯩꯍꯥꯛ ꯈꯣꯏꯔꯝꯖꯔꯤ ꯁꯥꯔ꯫ ꯑꯗꯨꯒ ꯂꯣꯏꯅ ꯂꯣꯏꯅꯅ ꯑꯩꯈꯣꯏꯒꯤ ꯍꯟꯗꯛꯀꯤ ꯄ꯭ꯔꯦꯖꯦꯟꯠ, ꯑꯩꯈꯣꯏꯒꯤ ꯍꯧꯖꯤꯛ ꯍꯧꯖꯤꯛꯀꯤ ꯇꯔꯝꯁꯤꯗ ꯂꯩꯕꯤꯔꯝꯕ ꯑꯩꯈꯣꯏꯒꯤ ꯏꯌꯥꯝꯕ ꯑꯅꯤ ꯍꯥꯏꯕ ꯇꯥꯔꯦ, ꯑꯩꯈꯣꯏꯒꯤ ꯕꯧꯖꯥꯒꯤꯟ ꯕꯥꯜꯇꯦꯒ ꯑꯩꯈꯣꯏꯒꯤ ꯀꯥꯏꯁꯤꯒ ꯌꯥꯝ ꯅꯛꯅꯅ, ꯃꯔꯝꯗꯤ ꯍꯧꯈꯤꯕ ꯇꯔꯝꯗꯒꯤ ꯑꯗꯨꯝ ꯅꯛꯅꯅ ꯂꯩꯃꯤꯟꯅꯔꯝꯕ ꯃꯌꯥꯝꯗꯣ ꯑꯩꯈꯣꯏ ꯍꯥꯎꯁꯇꯒꯤ ꯉꯁꯤꯗꯤ ꯑꯩꯈꯣꯏ ꯑꯣꯜꯃꯣꯁ ꯑꯩꯈꯣꯏ ꯃꯤꯑꯣꯏ, ꯑꯩꯈꯣꯏ ꯃꯦꯝꯕꯔ ꯑꯩꯈꯣꯏ 58ꯁꯤꯅ ꯑꯩꯈꯣꯏ ꯁꯨꯡꯁꯣꯏ ꯁꯣꯏ ꯉꯝꯃꯣꯏ, ꯄ꯭ꯔꯣꯃꯤꯁ ꯇꯧꯔꯝꯒꯅꯤ ꯃꯣꯏꯒꯤ ꯄꯥꯔꯇꯤꯁꯤꯄꯦꯁꯟ, ꯃꯣꯏꯅ ꯑꯩꯈꯣꯏꯗ ꯑꯗꯨꯝ ꯌꯥꯝꯅ ꯅꯨꯡꯁꯤꯅꯅ ꯑꯩꯈꯣꯏ ꯂꯩꯃꯤꯟꯅꯔꯝꯕ ꯑꯗꯨ ꯃꯣꯏ ꯑꯅꯤꯒꯤ ꯃꯣꯏꯅ ꯂꯩꯈꯤꯗꯕꯁꯤꯗ ꯑꯩꯈꯣꯏ ꯏꯁꯣꯔꯗ ꯈꯨꯔꯨꯝꯖꯔꯤ ꯁꯥꯔ꯫ ꯑꯇꯩ ꯑꯗꯨꯒ ꯑꯃꯨꯛꯀ ꯍꯟꯅ ꯁꯥꯔ ꯑꯩꯈꯣꯏꯒꯤ ꯃꯤꯑꯣꯏ 15ꯒꯤ ꯐꯦꯃꯤꯂꯤꯁꯤꯗ ꯏꯁꯣꯔꯅ ꯃꯣꯏꯗ ꯁ꯭ꯇꯔꯦꯡꯊ ꯄꯤꯕ ꯑꯣꯏꯁꯅꯨ ꯍꯥꯏꯖꯔꯒ ꯑꯩ ꯁ꯭ꯋꯥꯏꯗ ꯁꯨꯝ ꯇꯦꯟꯖꯒꯦ ꯁꯥꯔ꯫ ꯑꯣꯅꯔꯦꯕꯜ ꯁ꯭ꯄꯤꯀꯔꯕꯨ ꯊꯥꯒꯠꯆꯔꯤ꯫ Thank you. ꯃꯊꯪꯗ ꯑꯣꯅꯔꯦꯕꯜ ꯃꯦꯝꯕꯔ ꯁ꯭ꯔꯤ ꯑꯦꯁ꯫ ꯉꯁꯤꯒꯤ ꯑꯣꯅꯔꯦꯕꯜ ꯁ꯭ꯄꯤꯀꯔꯅ ꯑꯩꯍꯥꯛꯄꯨ ꯃꯇꯝ ꯈꯔ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯑꯩꯍꯥꯛ ꯉꯁꯤꯒꯤ ꯑꯣꯕꯤꯆꯨꯋꯔꯤ ꯔꯤꯐꯔꯦꯟꯁꯇ ꯌꯥꯎꯔꯤꯕ ꯃꯦꯝꯕꯔ ꯑꯣꯏꯕꯤꯔꯝꯕ ꯑꯃꯗꯤ ꯁꯦꯀ꯭ꯔꯦꯇꯔꯤ ꯑꯣꯏꯕꯤꯔꯝꯕ ꯃꯤꯑꯣꯏ ꯄꯨꯝꯅꯃꯛꯀꯤ ꯑꯥꯇꯃꯥꯅ ꯏꯁꯣꯔꯒꯤ ꯃꯐꯝꯗ ꯏꯪꯅ ꯆꯤꯛꯅ ꯂꯩꯅꯅꯕ, ꯂꯩꯔꯨꯅꯕ ꯑꯩꯍꯥꯛ ꯏꯁꯣꯔꯒꯤ ꯃꯐꯝꯗ ꯄꯨꯝꯅꯃꯛꯀꯤ ꯃꯍꯨꯠ ꯁꯤꯜꯂꯒ ꯊꯧꯅꯤꯖꯔꯤ ꯑꯃꯁꯨꯡ ꯐꯦꯃꯤꯂꯤ ꯄꯨꯝꯅꯃꯛꯅ ꯑꯋꯥꯕꯗ ꯁꯔꯨꯛ ꯌꯥꯖꯔꯤ ꯍꯥꯏꯗꯨꯅ ꯑꯩꯍꯥꯛ ꯉꯁꯤꯒꯤ ꯑꯒꯁ ꯍꯥꯎꯁꯇ ꯑꯩꯍꯥꯛ ꯊꯝꯖꯔꯤ꯫ ꯑꯗꯨꯒ ꯂꯣꯏꯅꯅ ꯁꯤꯗꯒꯤ ꯑꯩꯒ ꯂꯣꯏꯅꯖꯍꯧꯕ, ꯇꯤꯟꯅꯔꯝꯕ, ꯑꯩꯈꯣꯏ ꯍꯥꯎꯁꯁꯤꯗ ꯄꯨꯟꯃꯤꯟꯅꯔꯝꯕ ꯈꯔ ꯈꯛꯀꯤ ꯑꯩꯍꯥꯛ ꯃꯣꯏꯒꯤ ꯊꯦꯡꯅꯖꯍꯧꯕ ꯃꯌꯥꯝꯗꯨ ꯑꯩꯍꯥꯛ ꯈꯤꯇꯪ ꯄꯟꯖꯅꯤꯡꯕꯅꯤ꯫ ꯃꯔꯨꯑꯣꯏꯅ ꯚꯥꯔꯠꯀꯤ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯅꯤ ꯃꯣꯍꯣꯟ, ꯃꯍꯥꯛꯀꯤ ꯏꯃꯨꯡ ꯃꯅꯨꯡ ꯑꯃꯗꯤ ꯃꯍꯥꯛꯅ ꯂꯩꯈꯤꯗꯕꯗ ꯑꯋꯥꯕ ꯐꯣꯡꯗꯣꯛꯆꯔꯤ꯫ ꯂꯣꯏꯅꯅ ꯁ꯭ꯔꯤ ꯂꯥꯜ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯍꯥꯛꯁꯨ ꯑꯩꯈꯣꯏꯅ ꯃꯦꯝꯕꯔ ꯑꯣꯏꯅ ꯂꯩꯔꯛꯄ ꯃꯇꯝꯗ ꯃꯍꯥꯛꯁꯨ ꯃꯅꯤꯄꯨꯔꯒꯤ ꯒꯚꯔꯅꯔ ꯑꯃ ꯑꯣꯏꯅ ꯌꯥꯝꯅ ꯐꯖꯅ ꯇꯧꯔꯝꯕ ꯑꯃꯁꯨꯡ ꯃꯍꯥꯛꯀꯤ ꯊꯋꯥꯏꯅ ꯏꯁꯣꯔꯒꯤ ꯃꯐꯝꯗ ꯏꯪꯅ ꯆꯤꯛꯅ ꯁꯥꯟꯇꯤ ꯑꯣꯏꯅ ꯂꯩꯕꯁꯨ ꯑꯣꯏꯁꯅꯨ ꯍꯥꯏꯗꯨꯅ ꯑꯩꯍꯥꯛ ꯊꯝꯖꯔꯤ꯫ ꯂꯣꯏꯅꯅ Th Debendra, Jiribam assembly ꯀꯟꯁꯇꯤꯇ꯭ꯋꯦꯟꯁꯤꯗꯒꯤ ꯀꯥꯕꯤꯔꯝꯂꯒ ꯃꯅꯤꯄꯨꯔ ꯁꯔꯀꯥꯔꯗ ꯇꯣꯉꯥꯟ ꯇꯣꯉꯥꯟꯕ ꯕꯤꯚꯥꯒ ꯀꯌꯥ ꯄꯥꯏꯗꯅ ꯃꯤꯅꯤꯁꯇꯔ ꯀꯌꯥ ꯑꯣꯏꯕꯤꯔꯝꯕ Th Debendra, 1995ꯇ ꯑꯩꯈꯣꯏꯅ ꯚꯣꯠ ꯀꯥꯔꯛꯄ ꯀꯥꯟꯗ ꯑꯩꯈꯣꯏꯕꯨ ꯌꯥꯝꯅ ꯒꯥꯏꯗ ꯇꯧꯕꯤꯕ, ꯑꯩꯈꯣꯏꯅ ꯃꯇꯝꯗꯨꯗ ꯃꯤꯅꯤꯁꯇꯔ ꯑꯣꯏꯕ ꯀꯥꯟꯗꯁꯨ, "ꯅꯈꯣꯏ ꯁꯤ ꯇꯧꯒꯗꯕꯅꯤ, ꯁꯤ ꯇꯧꯒꯅꯤ"ꯅ ꯌꯥꯝꯅ ꯔꯨꯂꯤꯡ ꯑꯣꯄꯣꯖꯤꯁꯟ ꯈꯥꯏꯗꯅ ꯌꯥꯝ ꯐꯖꯅ ꯃꯦꯝꯕꯔ ꯈꯨꯗꯤꯡꯃꯛ, ꯍꯥꯎꯁꯀꯤ ꯃꯦꯝꯕꯔ ꯈꯨꯗꯤꯡꯃꯛꯄꯨ ꯌꯥꯝ ꯐꯖꯅ ꯂꯣꯏꯅꯕꯤꯔꯝꯕ ꯑꯗꯨꯒꯨꯝꯕ ꯌꯥꯝꯅ ꯏꯪ ꯇꯞꯄ ꯑꯗꯨꯒꯨꯝꯕ ꯑꯣꯅꯔꯦꯕꯜ MLA ꯑꯃꯅꯤ ꯍꯥꯏꯗꯨꯅ ꯑꯩꯍꯥꯛ ꯊꯝꯖꯅꯤꯡꯉꯤ꯫ ꯑꯗꯨꯅ ꯃꯍꯥꯛꯀꯤ ꯏꯃꯨꯡ ꯃꯅꯨꯡꯅ ꯑꯋꯥꯕꯗ ꯑꯃꯁꯨꯡ ꯖꯤꯔꯤꯕꯥꯝ ꯑꯦꯁꯦꯝꯕ꯭ꯂꯤ ꯀꯟꯁꯇꯤꯇ꯭ꯋꯦꯟꯁꯤꯒꯤ ꯄ꯭ꯔꯖꯥꯁꯤꯡꯒꯤ ꯑꯋꯥꯠꯄ ꯑꯃꯗꯤ ꯃꯍꯥꯛ ꯂꯩꯈꯤꯗꯕꯗ ꯑꯩꯈꯣꯏ ꯂꯩꯍꯧꯔꯅꯤ ꯍꯥꯏꯕ ꯑꯃ ꯑꯩꯍꯥꯛ ꯊꯝꯖꯅꯤꯡꯉꯤ꯫ ꯑꯗꯨꯒ ꯃꯍꯥꯛꯀꯤ ꯊꯋꯥꯏꯅ ꯏꯪꯅ ꯆꯤꯛꯅ ꯂꯩꯕꯁꯨ ꯑꯣꯏꯁꯅꯨ꯫ BD ꯕꯤꯌꯥꯔꯤꯡ ꯆꯥꯟꯗꯦꯜꯗꯒꯤ ꯔꯤꯄ꯭ꯔꯖꯦꯟ ꯇꯧꯔꯒ ꯃꯦꯝꯕꯔ ꯑꯣꯏꯕꯤꯔꯝꯕ BD ꯕꯤꯌꯥꯔꯤꯡꯁꯤ ꯌꯥꯝ ꯅꯨꯡꯉꯥꯏꯕ, ꯑꯩꯈꯣꯏ ꯃꯥꯒ ꯂꯣꯏꯅꯖꯕ ꯀꯥꯟꯗ ꯃꯍꯥꯛꯁꯨ ꯌꯥꯝꯅ ꯍꯥꯎꯁꯀꯤ ꯃꯦꯝꯕꯔ ꯃꯌꯥꯝꯒꯤ ꯆꯥꯎꯈꯠꯅꯕ, ꯍꯥꯎꯁꯀꯤ ꯃꯦꯝꯕꯔ ꯃꯌꯥꯝꯁꯤꯡꯒꯤ ꯑꯗꯨꯒꯨꯝꯕ ꯑꯩꯈꯣꯏ ꯃꯌꯥꯝ ꯑꯃ ꯐꯦꯁꯤꯂꯤꯇꯤꯗꯒꯤ ꯑꯣꯏꯔꯁꯨ ꯑꯃꯗꯒꯤ ꯑꯣꯏꯔꯁꯨ ꯀꯟꯅ ꯍꯣꯠꯅꯖꯕ ꯑꯗꯨꯒꯨꯝꯕ ꯃꯦꯝꯕꯔ ꯑꯃꯅꯤ ꯍꯥꯏꯗꯅ ꯑꯩꯍꯥꯛ ꯊꯝꯖꯅꯤꯡꯉꯤ꯫ ꯑꯗꯨꯒ ꯍꯦꯅꯥꯝ ꯂꯣꯈꯣꯜ ꯀꯣꯟꯊꯧꯖꯝ ꯑꯦꯁꯦꯝꯕ꯭ꯂꯤ ꯀꯟꯁꯇꯤꯇ꯭ꯋꯦꯟꯁꯤꯗꯒꯤ ꯔꯤꯄ꯭ꯔꯖꯦꯟ ꯇꯧꯔꯒ ꯌꯥꯝꯅ ꯃꯇꯝ ꯁꯥꯡꯅ ꯚꯣꯠ ꯀꯥꯕꯤꯔꯝꯕ ꯑꯃꯁꯨꯡ ꯃꯅꯤꯄꯨꯔ ꯁꯔꯀꯥꯔꯒꯤ ꯃꯇꯝ ꯃꯇꯝꯒꯤ ꯂꯥꯛꯄ ꯒꯣꯔꯃꯦꯟꯗꯁꯨ ꯑꯆꯧ ꯑꯆꯧꯕ ꯕꯤꯚꯥꯒ ꯀꯌꯥ ꯄꯥꯏꯗꯅ ꯑꯗꯨꯒꯨꯝꯕ ꯑꯍꯜ ꯑꯃꯅꯤ ꯍꯥꯏꯗꯨꯅ ꯑꯩꯍꯥꯛ ꯊꯝꯖꯅꯤꯡꯉꯤ꯫ ꯍꯦꯅꯥꯝ ꯂꯣꯈꯣꯜ ꯃꯍꯥꯛ ꯃꯁꯥꯃꯛꯁꯨ 1995ꯇꯒꯤ ꯑꯩꯈꯣꯏꯕꯨ ꯌꯥꯝꯅ ꯒꯥꯏꯗ ꯇꯧꯕꯤꯔꯕ, ꯑꯩꯈꯣꯏ ꯃꯌꯥꯝ ꯑꯃ ꯒꯥꯏꯗ ꯇꯧꯕꯤꯔꯝꯕ ꯑꯗꯨꯒꯨꯝꯕ ꯄꯥꯕꯨꯡꯅꯤ꯫ ꯃꯍꯥꯛꯅ ꯂꯩꯈꯤꯗꯕꯗ ꯃꯅꯤꯄꯨꯔ ꯄ꯭ꯔꯖꯥ ꯃꯤꯌꯥꯝꯒꯤ ꯑꯃꯗꯤ ꯀꯣꯟꯊꯧꯖꯝ ꯀꯦꯟꯗ꯭ꯔꯒꯤ ꯃꯥꯡꯖꯕ ꯀꯌꯥ ꯑꯃ, ꯃꯍꯥꯛ ꯂꯩꯈꯤꯗꯕꯗ ꯃꯥꯡꯖꯕ ꯀꯌꯥ ꯑꯃ ꯂꯩ ꯍꯥꯏꯗꯅ ꯑꯩꯍꯥꯛ ꯍꯥꯏꯖꯅꯤꯡꯉꯤ꯫ ꯑꯃꯁꯨꯡ ꯄꯥꯕꯨꯡꯒꯤ ꯏꯃꯨꯡ ꯃꯅꯨꯡꯅ ꯑꯋꯥꯕ ꯅꯪꯕꯗꯨꯗ ꯑꯩꯈꯣꯏꯁꯨ ꯁꯔꯨꯛ ꯌꯥꯖꯔꯤ ꯑꯃꯁꯨꯡ ꯃꯍꯥꯛꯀꯤ ꯊꯋꯥꯏꯅ ꯏꯁꯣꯔꯒꯤ ꯃꯐꯝꯗ ꯏꯪꯅ ꯆꯤꯛꯅ ꯂꯩꯅꯅꯕꯁꯨ ꯑꯩꯍꯥꯛꯅ ꯏꯁꯣꯔꯒꯤ ꯃꯐꯝꯗ ꯄ꯭ꯔꯊꯅꯥ ꯇꯧꯖꯔꯤ꯫ ꯑꯗꯨꯒ ꯁ꯭ꯔꯤ ꯕꯨꯡꯖꯥꯒꯤꯜ ꯕꯥꯜꯇꯦ, ꯃꯍꯥꯛꯁꯤ ꯑꯩꯈꯣꯏ 2017ꯒꯤ 11ꯁꯨꯕ ꯑꯦꯁꯦꯝꯕ꯭ꯂꯤꯗ ꯑꯩꯈꯣꯏ ꯊꯦꯡꯅꯕꯅꯤ꯫ ꯀꯥꯃꯤꯟꯅꯔꯛꯑꯀꯥꯟꯗ ꯃꯍꯥꯛꯀ ꯑꯩꯒꯁꯤ ꯑꯩꯈꯣꯏ ꯂꯝꯐꯦꯜꯗꯁꯨ ꯀ꯭ꯋꯥꯔꯇꯔ ꯊꯪꯅꯅ ꯂꯩꯕ, ꯑꯗꯨꯒ ꯌꯥꯝꯅ ꯑꯩꯈꯣꯏ ꯀ꯭ꯋꯥꯔꯇꯔ ꯊꯪꯅꯕꯗ ꯅꯠꯇꯅ ꯐꯦꯃꯤꯂꯤꯗꯧꯅ ꯉꯥꯏꯍꯥꯛ ꯂꯩꯇꯅ ꯂꯣꯏꯅꯕ, ꯁꯪꯕ ꯀꯥꯟꯗ ꯉꯥꯏꯍꯥꯛ ꯉꯥꯏꯍꯥꯛ ꯐꯝꯃꯤꯟꯅꯕ, ꯑꯗꯨꯒꯨꯝꯕ ꯕꯨꯟꯖꯥꯒꯤꯜ ꯕꯥꯜꯇꯦ ꯌꯥꯝꯅ ꯏꯪ ꯇꯞꯄ, ꯑꯗꯨꯒꯨꯝꯕ ꯂꯩꯕꯥꯛꯀꯤ ꯈꯟꯕ, ꯃꯍꯥꯛꯀꯤ ꯀꯣꯟꯁꯇꯤꯇꯨꯌꯦꯟꯁꯤꯒꯤ ꯑꯋꯥꯠ ꯑꯄꯥ ꯗꯤꯕꯂꯞꯃꯦꯟꯒꯤ ꯌꯥꯝꯅ ꯈꯟꯖꯕ ꯑꯗꯨꯒꯨꯝꯕ ꯂꯤꯗꯔ ꯑꯃꯅꯤ꯫ ꯃꯍꯥꯛꯅ ꯂꯩꯈꯤꯗꯕꯁꯤ ꯑꯩꯍꯥꯛ ꯇꯁꯦꯡꯅ ꯅꯨꯡꯉꯥꯏꯇꯦ ꯑꯃꯁꯨꯡ ꯃꯍꯥꯛꯀꯤ ꯏꯃꯨꯡ ꯃꯅꯨꯡꯅ ꯑꯋꯥꯕ ꯅꯪꯕꯗꯁꯨ ꯑꯩꯈꯣꯏꯁꯨ ꯁꯔꯨꯛ ꯌꯥꯖꯔꯤ ꯑꯃꯁꯨꯡ ꯃꯍꯥꯛꯀꯤ ꯊꯋꯥꯏꯅ ꯏꯪꯅ ꯆꯤꯛꯅ ꯏꯁꯣꯔꯒꯤ ꯃꯐꯝꯗ ꯂꯩꯕ ꯑꯣꯏꯁꯅꯨ ꯍꯥꯏꯗꯅ ꯋꯥꯍꯩ ꯈꯔꯁꯤ ꯍꯥꯏꯖꯔꯒ, ꯑꯩꯈꯣꯏꯅ ꯂꯣꯏꯅꯖꯔꯛꯈꯤꯕ ꯊꯥꯡꯕꯤꯂꯥꯝ ꯀꯤꯞꯖꯦꯟ, ꯀꯥꯏꯁꯤꯝ ꯃꯨꯏꯕꯥ, ꯑꯩꯈꯣꯏ ꯆꯞ ꯃꯥꯟꯅꯅ 1995ꯇ ꯚꯣꯠ ꯀꯥꯃꯤꯟꯅꯔꯛꯄ, 2000ꯗ ꯀꯥꯃꯤꯟꯅꯔꯛꯄ, ꯁꯨꯃꯥꯏꯅ ꯑꯩꯈꯣꯏ ꯃꯇꯝ ꯈꯔ ꯂꯣꯏꯅꯕꯗ ꯑꯩꯈꯣꯏꯒꯤ ꯀꯥꯏꯁꯤꯝ ꯃꯨꯏꯕꯥ ꯑꯃꯁꯨꯡ ꯊꯥꯡꯕꯤꯂꯥꯝ ꯀꯤꯞꯖꯦꯟ ꯑꯅꯤꯁꯤ ꯌꯥꯝꯅ ꯅꯛꯅꯅ ꯂꯣꯏꯅꯕ ꯑꯗꯨꯒꯨꯝꯕ ꯃꯦꯝꯕꯔ ꯉꯥꯛꯇꯅꯤ꯫ ꯃꯈꯣꯏꯅ ꯂꯩꯈꯤꯗꯕꯗ ꯑꯩꯈꯣꯏ ꯃꯅꯤꯄꯨꯔ ꯄ꯭ꯔꯖꯥ ꯃꯤꯌꯥꯝꯒꯤ ꯃꯥꯡꯖꯕꯇ ꯅꯠꯇꯅ ꯃꯍꯥꯛꯀꯤ ꯏꯃꯨꯡ ꯃꯅꯨꯡꯒꯤ ꯑꯋꯥꯕꯗ ꯑꯩꯍꯥꯛꯁꯨ ꯁꯔꯨꯛ ꯌꯥꯖꯔꯤ ꯍꯥꯏꯗꯅ ꯋꯥꯐꯝ ꯈꯔꯁꯤ ꯊꯝꯖꯔꯒ, ꯑꯣꯅꯔꯦꯕꯜ ꯁ꯭ꯄꯤꯀꯔꯅ ꯃꯇꯝ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯑꯩꯍꯥꯛꯀꯤ ꯃꯥꯏꯀꯩꯗꯒꯤ ꯊꯥꯒꯠꯄ ꯐꯣꯡꯗꯣꯛꯆꯔꯤ꯫ Thank you. Honourable member Kasim ꯄꯁꯨꯝ꯫ ꯁ꯭ꯄꯤꯀꯔ ꯁꯔ, ꯁꯤꯒꯨꯝꯕ ꯇꯥꯟꯖꯥ ꯄꯤꯕꯒꯤꯗꯃꯛ ꯌꯥꯝ ꯊꯥꯒꯠꯆꯔꯤ꯫ ꯉꯁꯤꯒꯤ ꯅꯨꯃꯤꯠꯁꯤꯗ ꯃꯦꯝꯕꯔ, ꯍꯥꯎꯁꯁꯤꯒꯤ ꯃꯦꯝꯕꯔ ꯑꯃ ꯑꯣꯏꯅ ꯑꯩꯒꯤ ꯑꯋꯥꯕ, ꯂꯤꯗꯔꯁꯤꯡꯒꯤ ꯃꯇꯥꯡꯗ ꯑꯩꯒꯤ ꯑꯋꯥꯕ, ꯐꯦꯃꯤꯂꯤ ꯃꯌꯥꯝꯗ ꯑꯩꯒꯤ ꯑꯋꯥꯕ ꯐꯣꯡꯗꯣꯛꯆꯔꯤ꯫ ꯑꯍꯥꯟꯕꯗ former Prime Minister Dr. Manmohan Singh, late Shri La Ganesan, Governor of Manipur, Shri Thoudam Deven Singh, former MLA, P.T. Pering, former MLA, Shri Heisnam Lokhon Singh, MLA, Vungzagin Valte, former MLA, Dr. Khashim Ruivah, former MLA, N. Keishla, MLA, Thangminlen Kipgen, MLA, former MLA, Meinam Bharat, former MLA, Peter Phere, former MLA, Srimati Aribam Pimola, MLA, Yumnam Mani Singh, MLA, ꯑꯗꯨꯒ ꯍꯥꯎꯁ ꯑꯁꯤꯒꯤ ꯐꯣꯔꯃꯔ ꯁꯦꯀ꯭ꯔꯦꯇꯔꯤ ꯑꯣꯏꯔꯝꯕ ꯊꯣꯛꯆꯣꯝ ꯕꯥꯕꯨ, ꯑꯗꯨꯒ ꯁ꯭ꯔꯤ ꯔꯥꯖꯀꯨꯃꯥꯔ, ꯍꯥꯎꯁꯁꯤꯒꯤ ꯁꯦꯀ꯭ꯔꯦꯇꯔꯤ ꯑꯣꯏꯔꯝꯕ ꯃꯌꯥꯝꯁꯤꯕꯨ ꯑꯩꯅ ꯍꯧꯖꯤꯛ ꯄꯟꯕꯤꯔꯤꯕ ꯐꯣꯔꯃꯔ ꯍꯥꯎꯁ ꯑꯁꯤꯒꯤ ꯃꯦꯝꯕꯔ ꯑꯣꯏꯔꯝꯕ, ꯑꯗꯨꯒ ꯑꯣꯅꯔꯦꯕꯜ ꯄ꯭ꯔꯥꯏꯝ ꯃꯤꯅꯤꯁꯇꯔ ꯃꯟꯃꯣꯍꯟ ꯁꯤꯡ, ꯑꯗꯨ ꯂꯦꯠ ꯒꯅꯦꯁꯟ, ꯒꯚꯔꯅꯔ ꯑꯣꯐ ꯃꯅꯤꯄꯨꯔ, ꯃꯌꯥꯝꯁꯤꯗ ꯑꯩꯒꯤ ꯑꯋꯥꯕ ꯐꯣꯡꯗꯣꯛꯆꯔꯤ꯫ ꯁꯤꯒꯤ ꯃꯔꯛꯁꯤꯗ, ꯉꯁꯤꯒꯤ ꯅꯨꯃꯤꯠꯁꯤꯗ ꯑꯩꯒꯤ 45 ꯆꯤꯡꯉꯥꯏ ꯀꯦꯟꯗ꯭ꯔꯗꯒꯤ ꯃꯤ ꯑꯅꯤꯈꯛꯁꯤ ꯂꯩꯈꯤꯗꯕ ꯑꯁꯤꯒꯤ ꯇꯦꯟꯇꯛꯅ ꯑꯩ ꯊꯝꯖꯅꯤꯡꯉꯦ꯫ Shri Peter Phere, former member of Manipur Legislative Assembly, ꯆꯤꯡꯉꯥꯏ ꯑꯦꯁꯦꯝꯕ꯭ꯂꯤꯗꯒꯤ ꯃꯥꯁꯤ MLA ꯑꯣꯏꯅ 1971ꯗ ꯏꯂꯦꯛ ꯇꯧꯈꯤ꯫ ꯃꯍꯥꯛꯀꯤ ꯆꯍꯤꯁꯤ ꯆꯍꯤ 32, 32 ꯈꯛꯇ ꯑꯣꯏꯔꯝꯕꯅ, one of the youngest among the tribals MLA. Peter ꯐꯦꯔꯦꯁꯤ ꯃꯥꯁꯤ ꯒꯨꯋꯥꯍꯥꯇꯤ ꯌꯨꯅꯤꯚꯔꯁꯤꯇꯤꯗꯒꯤ 1969ꯗ LLB ꯂꯣꯏꯔꯒ, MA LLB ꯂꯣꯏꯔꯒ ꯃꯇꯝ ꯈꯔꯁꯤ ꯅꯥꯒꯥꯂꯦꯟꯗ ꯃꯦꯂꯣꯗꯤ ꯍꯦꯗꯃꯥꯁꯇꯔ ꯑꯣꯏꯅ ꯂꯩꯔꯝꯈꯤ꯫ ꯑꯗꯨꯗꯒꯤ ꯄ꯭ꯔꯖꯥꯒꯤ ꯌꯦꯡꯂꯒ ꯄꯦꯇꯤꯒ꯭ꯔꯨ ꯀꯣꯂꯦꯖ ꯍꯥꯏꯕꯁꯤ ꯍꯥꯡꯗꯣꯛꯄ ꯀꯨꯏꯗ꯭ꯔꯤꯕ ꯃꯇꯝꯁꯤꯗ ꯃꯥꯅ ꯃꯇꯝ ꯈꯔꯁꯤ ꯄꯦꯇꯤꯒ꯭ꯔꯨ ꯀꯣꯂꯦꯖꯇ ꯂꯦꯛꯆꯔꯔ ꯑꯣꯏꯅ ꯃꯇꯝ ꯈꯔꯁꯤ ꯁꯦꯕꯥ ꯇꯧꯈꯤ꯫ ꯃꯔꯨꯑꯣꯏꯅ ꯑꯦꯗꯚꯣꯀꯦꯠ ꯑꯩꯈꯣꯏ ꯄꯤꯇꯔ ꯁꯥꯍꯦꯕꯁꯤꯅ ꯌꯥꯝꯅ ꯏꯆꯝ ꯆꯝꯕ ꯃꯤ ꯑꯣꯏꯅ ꯃꯉꯣꯟꯗꯗꯤ MLAꯅꯤ ꯍꯥꯏꯅꯁꯨ ꯑꯌꯥꯝꯕꯅ ꯈꯪꯗꯅ ꯃꯥ ꯎꯈ꯭ꯔꯨꯜꯗ ꯎꯀꯤꯜ ꯑꯃ ꯑꯣꯏꯅ ꯂꯩꯕ ꯃꯇꯝꯗ ꯑꯌꯥꯝꯕ ꯎꯈ꯭ꯔꯨꯜꯒꯤ ꯑꯦꯗꯚꯣꯀꯦꯠꯁꯦ, ꯎꯈ꯭ꯔꯨꯜꯒꯤ ꯎꯀꯤꯜꯁꯤ ꯄ꯭ꯔꯖꯥꯒꯤꯗꯃꯛ ꯐꯖꯅ ꯈꯪꯗꯕ, ꯂꯤꯒꯦꯜ ꯃꯔꯝꯗ ꯐꯖꯅ ꯈꯪꯗꯕꯁꯤꯡꯗ ꯐꯖꯅ ꯒꯥꯏꯗ ꯇꯧꯕꯤꯔꯒ ꯃꯇꯝ ꯈꯔꯁꯤ ꯃꯥꯅ ꯁꯦꯕꯥ ꯇꯧꯈꯤ꯫ ꯑꯗꯨꯒ ꯃꯉꯣꯟꯗ ꯍꯧꯖꯤꯛ ꯑꯩꯅ ꯈ꯭ꯋꯥꯏꯗꯒꯤ ꯍꯥꯎꯁꯁꯤꯗ ꯑꯩꯅ ꯐꯣꯡꯗꯣꯛꯅꯤꯡꯕ, ꯑꯩꯒꯤ ꯃꯉꯣꯟꯗ ꯀꯥꯎꯕ ꯌꯥꯗꯕ ꯃꯥꯒꯤ ꯂꯤꯒꯦꯁꯤ ꯑꯃ ꯑꯣꯏꯅ ꯎꯡ ꯇꯥꯡꯈꯨꯜ ꯀꯁꯇꯃꯔꯤ ꯂꯣ ꯍꯥꯏꯕ ꯃꯥꯅ ꯑꯣꯊꯔ, ꯃꯥꯅ ꯏꯕ ꯂꯥꯏꯔꯤꯛ ꯂꯩꯈꯤ꯫ ꯑꯗꯨꯒꯤ ꯃꯊꯪꯗ Relationship between Tribal of Manipur and Maharaja of Manipur before and after 1825 ꯍꯥꯏꯕ ꯂꯥꯏꯔꯤꯛꯁꯤꯁꯨ ꯃꯥꯅ ꯑꯣꯊꯔꯁꯤ ꯃꯥ ꯑꯣꯏꯈꯤ꯫ ꯑꯗꯨꯒꯤ ꯂꯥꯁꯁꯤꯅ ꯃꯍꯥꯛꯅ ꯏꯈꯤꯕ ꯑꯁꯤꯒꯤ ꯃꯔꯛꯇ Illegal and Historical Trial of the Lord Jesus Christ ꯍꯥꯏꯕ ꯆꯦꯁꯤ ꯑꯁꯤꯅ ꯃꯥꯒꯤ ꯂꯥꯁ ꯑꯣꯏꯈꯤ꯫ ꯑꯩꯈꯣꯏꯒꯤ ꯂꯩꯈꯤꯗ꯭ꯔꯕ ꯄꯤꯇꯔ ꯐꯦꯔꯤꯁꯤ ꯐꯣꯡꯖꯝ ꯚꯤꯂꯦꯖꯇꯒꯤꯅꯤ꯫ ꯑꯗꯨꯒ ꯐꯣꯡꯖꯝ ꯚꯤꯂꯦꯖꯁꯤꯗꯒꯤ MLA ꯃꯥꯅ ꯑꯅꯤꯔꯛ, ꯐꯥꯔꯁꯁꯤꯅ ꯗꯣꯛꯇꯔ ꯈꯨꯁꯦꯝ ꯑꯣꯏꯈꯤ, ꯑꯅꯤꯁꯨꯕꯅ ꯑꯩꯈꯣꯏꯒꯤ, ꯁꯣꯔꯤ, ꯐꯥꯔꯁꯁꯤꯅ ꯗꯣꯛꯇꯔ, ꯁꯣꯔꯤ, ꯍꯣꯔꯥꯝꯒꯤ ꯃꯃꯥꯡꯗ ꯃꯥꯁꯤ ꯂꯩꯈꯤ꯫ ꯑꯗꯨꯒꯤ ꯃꯊꯪꯁꯤꯗ ꯗꯣꯛꯇꯔ ꯍꯣꯔꯥꯝꯁꯤ ꯂꯥꯛꯈꯤ꯫ ꯑꯩꯈꯣꯏꯒꯤ ꯈꯨꯟ, ꯑꯩꯈꯣꯏꯒꯤ ꯎꯈ꯭ꯔꯨꯜꯗ ꯈ꯭ꯋꯥꯏꯗꯒꯤ ꯑꯔꯤꯕ ꯈꯨꯟ ꯐꯨꯡꯆꯝ ꯍꯥꯏꯕ ꯑꯁꯤꯗ ꯑꯩꯈꯣꯏꯒꯤ ꯇꯥꯡꯈꯨꯜꯒꯤꯗꯤ ꯌꯥꯝꯅ ꯍꯤꯁꯇꯣꯔꯤꯛ ꯑꯣꯏꯕ ꯚꯤꯂꯦꯖ ꯑꯃ ꯑꯣꯏꯅ ꯑꯩꯒꯤ ꯈꯨꯟ ꯇꯨꯁꯣꯝ ꯐꯥꯎꯁꯤ ꯃꯗꯨꯗꯒꯤ ꯑꯩꯈꯣꯏꯁꯤ ꯍꯧꯔꯛꯑꯦ ꯍꯥꯏꯕ ꯑꯗꯨꯒꯨꯝꯕ ꯑꯩꯈꯣꯏꯒꯤ ꯍꯤꯁꯇꯣꯔꯤ ꯂꯩꯕꯅꯦ꯫ ꯑꯗꯨꯅ ꯃꯁꯤ ꯃꯥꯒꯤ ꯏꯃꯨꯡꯗ ꯑꯩꯒꯤ ꯑꯋꯥꯕ ꯐꯣꯡꯗꯣꯛꯆꯔꯤ꯫ ꯑꯗꯨꯒ ꯍꯥꯎꯁꯁꯤꯒꯤ ꯊ꯭ꯔꯨꯗꯒꯤ ꯏꯃꯨꯡ ꯃꯌꯥꯝꯁꯤꯗ ꯑꯋꯥꯕ ꯐꯣꯡꯗꯣꯛꯄ ꯑꯁꯤꯗ ꯃꯌꯥꯝꯅ ꯁꯔꯨꯛ ꯌꯥꯕꯤꯕꯗ ꯌꯥꯝ ꯊꯥꯒꯠꯆꯔꯤ꯫ ꯑꯅꯤꯁꯨꯕꯗ ꯗꯣꯛꯇꯔ ꯈꯨꯁꯦꯝ ꯔꯤꯚꯥ ꯑꯁꯤ ꯐꯣꯔꯃꯔ ꯃꯥꯁꯤ ꯃꯤꯅꯤꯁꯇꯔ ꯍꯟꯗꯛꯀꯤ ꯂꯦꯠ W ꯅꯤꯄꯥꯝꯖꯥꯝ ꯃꯇꯝꯁꯤꯗ ꯃꯥꯁꯤ ꯃꯤꯅꯤꯁꯇꯔ, ꯀꯥꯎꯟꯁꯤꯜ ꯑꯣꯐ ꯃꯤꯅꯤꯁꯇꯔ ꯌꯥꯎꯔꯝꯃꯦ꯫ ꯑꯗꯨꯒꯤ ꯃꯊꯪꯗ ꯃꯍꯥꯛꯁꯤ ꯑꯅꯤꯔꯛꯁꯨꯕꯗ 2007ꯗ ꯏꯟꯗꯤꯄꯦꯟꯗꯦꯟ ꯑꯣꯏꯅ MLA ꯑꯃꯨꯛ ꯀꯥꯔꯛꯈꯤ꯫ ꯑꯩꯈꯣꯏ ꯑꯣꯖꯥ ꯂꯦꯠ ꯗꯣꯛꯇꯔ ꯈꯨꯁꯤꯝ ꯔꯤꯕꯥꯅ ꯄꯣꯂꯤꯇꯤꯛꯁ ꯖꯣꯏꯟ ꯇꯧꯗ꯭ꯔꯤꯉꯩꯗ ꯃꯅꯤꯄꯨꯔ ꯌꯨꯅꯤꯚꯔꯁꯤꯇꯤ ꯑꯍꯥꯟꯕ ꯑꯣꯏꯅ 1988ꯇꯒꯤ 1999 ꯐꯥꯎꯕ ꯆꯍꯤ 11ꯁꯤ ꯃꯅꯤꯄꯨꯔ ꯌꯨꯅꯤꯚꯔꯁꯤꯇꯤ ꯑꯁꯤꯗ ꯆꯤꯡꯃꯤ ꯇꯝꯃꯤ ꯈꯪꯗꯅ ꯃꯔꯨꯑꯣꯏꯅ ꯇ꯭ꯔꯥꯏꯕꯦꯜꯁꯤꯡ MUꯗ ꯃꯤꯡ ꯆꯟꯕꯗ ꯈꯪꯗꯦ, ꯑꯗꯨꯒ ꯑꯦꯅꯤ ꯄ꯭ꯔꯣꯕ꯭ꯂꯦꯝꯁꯤꯗ ꯁꯔꯨꯛ ꯆꯥꯎꯅ ꯌꯥꯕꯤꯗꯨꯅ ꯃꯌꯥꯝꯗ ꯃꯇꯦꯡ ꯄꯥꯡꯈꯤ꯫ ꯑꯗꯨꯒ ꯃꯥꯁꯤꯅ ꯁꯣꯝꯗꯜ ꯚꯤꯂꯦꯖꯇꯒꯤꯅꯤ꯫ ꯑꯗꯨꯅ ꯃꯍꯥꯛ ꯂꯩꯈꯤꯗꯕꯁꯤꯗ ꯑꯩꯈꯣꯏ ꯇꯥꯡꯈꯨꯜ ꯀꯝꯃ꯭ꯌꯨꯅꯤꯇꯤ ꯉꯥꯛꯇ ꯅꯠꯇꯅ ꯑꯩꯈꯣꯏ ꯅꯥꯒꯥꯒꯤ ꯇ꯭ꯔꯥꯏꯕꯦꯜ ꯃꯌꯥꯝꯒꯤꯁꯤꯗꯤ ꯑꯩꯈꯣꯏꯒꯤꯗ ꯑꯁꯤꯒꯨꯝꯕ ꯁ꯭ꯀꯣꯂꯔ ꯌꯥꯝ ꯂꯥꯏꯔꯤꯛ ꯍꯩꯔꯕ, ꯌꯥꯝꯅ ꯄꯕ꯭ꯂꯤꯛꯇ ꯗꯦꯗꯤꯀꯦꯠ ꯑꯣꯏꯔꯝꯕ ꯗꯣꯛꯇꯔ ꯈꯨꯁꯤꯝ ꯂꯩꯈꯤꯗꯕꯁꯤ ꯑꯋꯥꯕ ꯑꯃ ꯑꯣꯏꯕꯅꯤ꯫ ꯑꯗꯨꯅ ꯏꯃꯨꯡꯗꯁꯨ ꯑꯩꯒꯤ ꯑꯋꯥꯕ ꯑꯗꯨꯒ ꯃꯥꯒꯤ ꯊꯋꯥꯏꯁꯤ ꯏꯁꯣꯔꯅ ꯁꯣꯏꯗꯅ ꯂꯧꯈꯠꯄꯤꯒꯅꯤ ꯍꯥꯏꯕꯁꯤ ꯑꯩꯒꯤ ꯊꯥꯖꯕ ꯑꯁꯤ ꯊꯝꯃꯦ꯫ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯗ ꯌꯥꯝ ꯊꯥꯒꯠꯆꯔꯤ꯫ Thank you. ꯃꯊꯪꯗ ꯑꯣꯅꯔꯦꯕꯜ ꯃꯦꯝꯕꯔ ꯑꯋꯥꯡꯕꯧ ꯅꯤꯃꯥꯏ꯫ ꯑꯣꯅꯔꯦꯕꯜ ꯁ꯭ꯄꯤꯀꯔ ꯁꯔ, ꯃꯇꯝ ꯄꯤꯕꯤꯕꯒꯤ ꯊꯥꯒꯠꯆꯔꯤ꯫ ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡ ꯌꯥꯎꯅ ꯍꯥꯎꯁ ꯑꯁꯤꯒꯤ ꯁꯦꯀ꯭ꯔꯦꯇꯔꯤ ꯑꯣꯏꯔꯝꯕ ꯑꯗꯨꯒ ꯃꯦꯝꯕꯔ ꯑꯣꯏꯔꯝꯕ, ꯒꯣꯚꯔꯅꯔ ꯑꯣꯏꯔꯝꯕ ꯂꯤꯗꯔ ꯄꯨꯝꯅꯃꯛꯀꯤ ꯃꯤꯑꯣꯏ 15ꯒꯤ ꯏꯃꯨꯡꯒꯤ ꯂꯩꯈꯤꯗꯕꯗ ꯏꯃꯨꯡꯒꯤ ꯑꯋꯥꯕ ꯑꯩꯍꯥꯛꯁꯨ ꯁꯔꯨꯛ ꯂꯧꯃꯤꯟꯅꯔꯤ ꯍꯥꯏꯔꯒ ꯃꯤꯑꯣꯏ ꯈꯔ ꯑꯩꯅ ꯄꯔꯁꯅꯦꯜꯂꯤ ꯊꯦꯡꯅꯈꯤꯕ ꯈꯔꯒꯤ ꯃꯔꯝꯗ ꯑꯩ ꯈꯤꯇꯪ ꯄꯟꯖꯅꯤꯡꯉꯤ꯫ Former Prime Minister of India, Doctor Manmohan Singh, ꯃꯍꯥꯛꯄꯨ ꯑꯩꯈꯣꯏ 9 Manipur Legislative Assembly members Naga ꯃꯔꯛꯇ ꯑꯩꯈꯣꯏ ꯈꯔ ꯃꯍꯥꯛꯄꯨ ꯎꯅꯔꯝꯃꯤ꯫ ꯅꯥꯒꯥꯒꯤ ꯄꯤꯁ ꯇꯣꯛ ꯆꯠꯊꯔꯤꯕꯁꯤ ꯑꯊꯨꯕꯗ ꯂꯣꯏꯁꯤꯟꯕꯤꯕꯁꯤ ꯅꯥꯒꯥ ꯄꯨꯝꯅꯃꯛꯅ ꯑꯄꯥꯝꯕꯅꯤ꯫ ꯑꯩꯈꯣꯏ ꯅꯥꯒꯥ ꯃꯌꯥꯝꯅ ꯄꯤꯁ ꯈꯧꯔꯥꯡꯅ ꯉꯥꯏꯔꯤ꯫ ꯄꯔꯃꯥꯅꯦꯟ ꯁꯣꯂꯨꯁꯟ ꯅꯍꯥꯛꯀꯤ ꯂꯤꯗꯔꯁꯤꯞ ꯃꯈꯥꯗ ꯄꯨꯔꯛꯄꯤꯌꯨ ꯍꯥꯏꯅ ꯅꯥꯒꯥ ꯃꯍꯨꯠ ꯑꯣꯏꯅ ꯑꯩꯈꯣꯏ ꯔꯤꯀ꯭ꯋꯦꯁ ꯇꯧꯖꯕ, ꯄꯤꯄꯜꯁ ꯔꯤꯄ꯭ꯔꯖꯦꯟꯇꯦꯇꯤꯚ ꯑꯣꯏꯅ ꯂꯥꯛꯆꯕꯅꯤ ꯍꯥꯏꯕ ꯀꯥꯟꯗ ꯃꯍꯥꯛꯅ ꯍꯥꯏꯈꯤꯕ ꯑꯃ, ꯑꯩꯈꯣꯏ ꯃꯍꯥꯛ ꯂꯩꯈꯤꯗ꯭ꯔꯕꯁꯨ ꯀꯩꯗꯧꯉꯩꯗꯁꯨ ꯀꯥꯎꯕ ꯉꯝꯗꯕ ꯃꯍꯥꯛꯀꯤ ꯋꯥꯍꯩ ꯑꯃ ꯑꯩ ꯅꯤꯡꯁꯤꯡꯉꯤ꯫ ꯃꯍꯥꯛꯅ ꯍꯥꯏ, "ꯑꯩ ꯅꯨꯄꯥ ꯃꯆꯥꯅꯤ, ꯅꯨꯄꯥ ꯑꯃ ꯑꯣꯏꯅ ꯑꯩ ꯅꯈꯣꯏ ꯃꯌꯥꯝꯗ ꯑꯩꯒꯤ ꯑꯁꯨꯔꯦꯟꯁ ꯄꯤꯖꯕꯅꯤ꯫ ꯁꯣꯏꯗꯅꯃꯛ ꯅꯥꯒꯥꯒꯤ ꯀꯨꯏꯔꯕ ꯁꯤꯒꯨꯝꯕ ꯏꯁꯨ ꯑꯁꯤ ꯄꯔꯃꯥꯅꯦꯟ ꯁꯣꯂꯨꯁꯟ ꯄꯨꯔꯛꯅꯕ ꯑꯩ ꯍꯣꯠꯅꯒꯅꯤ" ꯍꯥꯏꯅ ꯃꯍꯥꯛꯅ ꯍꯥꯏꯕꯤꯔꯝꯕꯗ ꯑꯩ ꯅꯤꯡꯁꯤꯡꯉꯤ꯫ ꯁꯥꯔ, ꯃꯊꯪꯗ ꯑꯩꯈꯣꯏ ꯃꯌꯥꯝꯅ ꯉꯁꯤꯁꯨ ꯅꯍꯥꯟ ꯃꯍꯥꯛ ꯍꯤꯡꯂꯤꯉꯩꯗꯁꯨ ꯈꯪꯅꯕ ꯑꯪꯀꯜ ꯖꯤꯔꯤ ꯗꯤꯕꯦꯟ ꯍꯥꯏꯅ ꯈꯪꯅꯔꯝꯕ ꯑꯪꯀꯜꯁꯤ ꯑꯩ ꯄꯔꯁꯅꯦꯜꯂꯤ ꯈꯪꯅꯔꯝꯕ ꯍꯥꯏꯇꯥꯔꯦ꯫ ꯑꯩꯅ ꯁꯨꯝ ꯈꯪꯅꯔꯛꯄ ꯀꯥꯟꯗ, among the leaders, among the legislative members or the ministers, ꯃꯍꯥꯛꯁꯦ one of the most neutral leader ꯑꯃ ꯑꯣꯏꯅ ꯑꯩ ꯊꯦꯡꯅꯩ꯫ ꯑꯩꯒꯤ ꯃꯥꯡꯗ ꯃꯦꯝꯕꯔꯁꯤꯡꯅ ꯊꯝꯕꯤꯕꯒꯨꯝꯅ, ꯃꯍꯥꯛꯁꯤ ꯑꯁꯤ ꯖꯥꯇꯤꯅꯤ, ꯑꯣꯄꯣꯖꯤꯁꯟꯅꯤ, ꯔꯨꯂꯤꯡꯅꯤ ꯈꯥꯏꯗꯕꯤꯗ ꯎꯅꯕ ꯂꯥꯛꯄ ꯈꯨꯗꯤꯡꯃꯛꯄꯨ ꯐꯖꯅ ꯑꯩꯈꯣꯏꯅ ꯐꯣꯡꯗꯣꯛꯅꯤꯡꯕ, ꯑꯩꯈꯣꯏꯅ ꯃꯍꯥꯛꯇ ꯊꯝꯅꯤꯡꯕꯁꯤ ꯀꯨꯞꯅ ꯇꯥꯔꯦ ꯍꯥꯏꯔꯒ ꯃꯍꯥꯛ ꯁꯣꯂꯨꯁꯟ ꯊꯤꯅꯕ ꯑꯩꯈꯣꯏꯗ ꯑꯦꯗꯚꯥꯏꯁ ꯍꯦꯛꯇ ꯄꯤꯕꯤꯕ ꯑꯗꯨꯒꯨꯝꯕ ꯂꯤꯗꯔ ꯑꯣꯏꯔꯝꯕꯁꯦ ꯑꯩ ꯅꯤꯡꯁꯤꯡꯉꯤ꯫ ꯑꯗꯨꯒ ꯂꯣꯏꯅꯅ ꯑꯩꯈꯣꯏꯒꯤ ꯂꯩꯈꯤꯗ꯭ꯔꯕ ꯏꯌꯥꯝꯕ BD ꯕꯤꯌꯥꯔꯤꯡ, ꯃꯍꯥꯛꯁꯦ ꯑꯩꯈꯣꯏ ꯅꯥꯒꯥ ꯄꯤꯄꯜꯁ ꯐ꯭ꯔꯟꯠꯀꯤ ꯑꯦꯗꯚꯥꯏꯖꯔꯁꯨ ꯌꯥꯝ ꯀꯨꯏꯅ ꯑꯣꯏꯔꯝꯃꯤ꯫ ꯃꯍꯥꯛ ꯂꯩꯈꯤꯗꯕ ꯅꯨꯃꯤꯠ ꯐꯥꯎꯕ ꯃꯥ ꯚꯔꯆꯨꯋꯦꯜ ꯃꯣꯗꯇ ꯍꯥꯎꯁꯀꯤ ꯄ꯭ꯔꯣꯁꯤꯗꯤꯡꯁ ꯌꯥꯎꯕꯒꯤ ꯑꯌꯥꯕ ꯄꯤꯕꯤꯈꯤꯕꯗꯨ ꯉꯁꯤꯁꯨ ꯄꯤꯕꯤꯌꯨ ꯍꯥꯏꯅ ꯑꯩ ꯊꯝꯖꯔꯤ꯫ ꯍꯥꯏꯔꯤꯕ ꯋꯥꯐꯝ ꯑꯁꯤ ꯍꯥꯎꯁꯅ ꯌꯥꯕꯤꯔꯕ꯭ꯔꯥ? ꯍꯥꯎꯁꯅ ꯌꯥꯕꯤꯔꯕꯅꯤꯅ ꯉꯁꯤꯒꯤ ꯕꯤꯖꯤꯅꯦꯁ ꯄꯥꯏꯈꯠꯆꯔꯒꯦ꯫ Agenda number 1, obituary reference. ꯉꯁꯤꯒꯤ ꯑꯣꯕꯤꯆꯨꯋꯔꯤ ꯔꯤꯐꯔꯦꯟꯁ ꯑꯁꯤ ꯑꯣꯅꯔꯦꯕꯜ ꯆꯤꯐ ꯃꯤꯅꯤꯁꯇꯔꯅ ꯏꯅꯤꯁꯤꯌꯦꯠ ꯇꯧꯕꯤꯒꯅꯤ꯫ ꯑꯣꯅꯔꯦꯕꯜ ꯁ꯭ꯄꯤꯀꯔ ꯁꯥꯔ, ꯉꯁꯤꯒꯤ ꯑꯣꯕꯤꯆꯨꯋꯔꯤ ꯔꯤꯐꯔꯦꯟꯁꯁꯤꯒꯤ ꯏꯍꯥꯟ ꯍꯥꯟꯕ ꯑꯣꯏꯅ ꯑꯩꯈꯣꯏꯒꯤ ꯂꯩꯈꯤꯗ꯭ꯔꯕ ꯗꯥꯛꯇꯔ ꯃꯟꯃꯣꯍꯟ ꯁꯤꯡ, ꯐꯣꯔꯃꯔ ꯄ꯭ꯔꯥꯏꯝ ꯃꯤꯅꯤꯁꯇꯔ, ꯑꯩꯈꯣꯏꯒꯤ 2004ꯗꯒꯤ 2014 ꯐꯥꯎ ꯑꯩꯈꯣꯏ ꯄꯨꯕꯤꯔꯝꯃꯤ꯫ ꯂꯣꯏꯅꯅ ꯂꯩꯈꯤꯗ꯭ꯔꯕ ꯄ꯭ꯔꯥꯏꯝ ꯃꯤꯅꯤꯁꯇꯔ PV Narasimha ꯔꯥꯎꯒꯤ ꯑꯩꯈꯣꯏꯒꯤ ꯇꯥꯔꯝꯗ ꯐꯥꯏꯅꯥꯟꯁ ꯃꯤꯅꯤꯁꯇꯔ ꯑꯣꯏꯅꯁꯨ ꯄꯨꯕꯤꯔꯝꯃꯤ꯫ ꯃꯍꯥꯛꯅ ꯂꯩꯈꯤꯗꯕꯗ ꯂꯩꯕꯥꯛꯁꯤꯒꯤ, ꯅꯦꯁꯟꯁꯤꯒꯤ ꯑꯆꯧꯕ ꯃꯥꯡꯖꯕ ꯑꯃꯅꯤ꯫ ꯂꯣꯏꯅꯅ ꯃꯍꯥꯛꯀꯤ ꯏꯃꯨꯡ ꯃꯅꯨꯡ ꯑꯃꯗꯤ ꯃꯥꯒꯤ ꯔꯤꯂꯦꯇꯤꯚꯁꯤꯡꯅ ꯃꯍꯥꯛ ꯂꯩꯈꯤꯗꯕꯒꯤ ꯑꯋꯥꯕꯗꯨ ꯑꯩꯁꯨ ꯁꯔꯨꯛ ꯌꯥꯖꯔꯤ꯫ ꯑꯅꯤꯁꯨꯕꯗ, ꯑꯩꯈꯣꯏꯒꯤ ꯁ꯭ꯇꯦꯠꯁꯤꯒꯤ ꯒꯕꯔꯅꯔ ꯑꯣꯏꯕꯤꯔꯝꯕ ꯂꯥ ꯒꯅꯦꯁꯟ, ꯃꯍꯥꯛ ꯇꯦꯜꯂꯕ ꯃꯇꯝ ꯈꯔ ꯃꯅꯤꯄꯨꯔꯗ ꯂꯩꯔꯝꯕꯗ ꯑꯗꯨꯛꯀꯤ ꯃꯇꯤꯛ ꯑꯩꯈꯣꯏ ꯏꯟꯗꯤꯌꯥꯗꯤ ꯖꯋꯥꯍꯔꯂꯥꯜ ꯅꯦꯍꯔꯨꯒꯤ ꯃꯤꯛꯁ ꯏꯀꯣꯅꯣꯃꯤ ꯍꯥꯏꯅ ꯆꯠꯂꯝꯃꯤ꯫ ꯃꯥꯅ ꯑꯣꯄꯟ ꯑꯞ ꯇꯧꯈꯤꯕꯗꯒꯤ ꯑꯩꯈꯣꯏ the country, not only the country, North East India, Manipur, we are greatly indebted to Doctor Manmohan ꯁꯤꯡꯁꯦ ꯑꯩꯅ ꯑꯗꯨꯝ ꯈꯔ ꯍꯥꯏꯖꯕ ꯋꯥꯅꯤ꯫ ꯃꯅꯤꯄꯨꯔꯅ ꯑꯩꯈꯣꯏꯅ ꯀꯥꯎꯊꯣꯛꯄ ꯌꯥꯔꯣꯏ꯫ ꯑꯩ ꯃꯇꯝ ꯌꯥꯝ ꯂꯧꯔꯔꯣꯏ꯫ ꯃꯤꯁꯇꯔ PT ꯕꯦꯍꯔꯤꯡ, ꯉꯁꯥꯏ ꯑꯩꯈꯣꯏꯒꯤ ꯑꯣꯅꯔꯦꯕꯜ ꯀꯣꯂꯤꯛ ꯑꯋꯥꯡꯕꯧꯅꯁꯨ ꯍꯥꯏꯈ꯭ꯔꯦ, he was a parliamentarian par excellent. When it come to assembly procedure, he was like a walking dictionaryꯅꯤ꯫ ꯑꯩꯈꯣꯏ ꯈꯪꯗꯕ ꯃꯈꯩꯁꯦ ꯃꯥꯕꯨ ꯀꯟꯁꯜ ꯇꯧꯔꯝꯃꯤ꯫ I pay tribute to Mister PT ꯕꯦꯍꯔꯤꯡ꯫ ꯑꯗꯨꯒ ꯃꯤꯁꯇꯔ ꯚꯨꯡꯆꯥꯀꯤꯟꯁꯤ, he was working with me in 1999-90, when I was posted as Project Director, Additional Deputy Commissioner, Churachandpur. ꯃꯥꯁꯤ ꯑꯩꯒꯤ होगा ये सब? तू तो बड़ा खुश लग रहा है आज। हाँ भाई, ज़ीरो डिफेक्ट्स, फुल एफिशिएंसी, और क्या चाहिए? After 30 years, we cross our path. ꯑꯗꯨꯒ ꯑꯩꯈꯣꯏ ꯑꯦꯁꯦꯝꯕ꯭ꯂꯤꯗ ꯀꯣꯂꯤꯛꯁꯨ ꯑꯣꯏ꯫ ꯑꯗꯨꯅ I pay tribute to Mr. Vungzagin. Doctor Khuraijam ꯔꯨꯏꯕꯥꯁꯦ ꯃꯇꯝ ꯑꯃꯗ ꯃꯥ ꯃꯅꯤꯄꯨꯔ ꯌꯨꯅꯤꯚꯔꯁꯤꯇꯤꯒꯤ ꯗꯤꯄ꯭ꯌꯨꯇꯤ ꯔꯦꯖꯤꯁꯇ꯭ꯔꯥꯔ ꯑꯣꯏꯅ ꯑꯩꯒꯤ ꯃꯔꯨꯞ ꯑꯣꯏꯔꯝꯃꯤ꯫ ꯀꯣꯟꯅ ꯃꯥꯅ 1998ꯗꯔ ꯃꯥ ꯃꯟꯇ꯭ꯔꯤ ꯑꯣꯏꯔꯦ, ꯁꯥꯏꯟꯁ ꯑꯦꯟ ꯇꯦꯛꯅꯣꯂꯣꯖꯤ꯫ ꯑꯗꯨꯗ ꯑꯩꯅ ꯀꯃꯤꯁꯅꯔ ꯁꯥꯏꯟꯁ ꯑꯦꯟ ꯇꯦꯛꯅꯣꯂꯣꯖꯤ ꯑꯣꯏꯅ ꯑꯩ ꯃꯥ ꯃꯈꯥꯗ ꯊꯕꯛ ꯇꯧꯔꯝꯃꯤ꯫ ꯃꯥꯅ ꯉꯁꯥꯏ ꯑꯩ ꯀꯣꯂꯤꯛ ꯈꯨꯁꯤꯝ ꯑꯁꯨꯝꯅ ꯍꯥꯏꯕꯒꯨꯝꯅ, he was an eminent author. His book on the Naga culture and material culture, textile, ꯌꯥꯝꯅ ꯁꯦꯂꯦꯕ꯭ꯔꯦꯇꯦꯗ ꯑꯣꯊꯔꯅꯤ ꯃꯥꯁꯤ꯫ ꯑꯗꯨꯒ ꯃꯥꯅ ꯃꯟꯇ꯭ꯔꯤ ꯑꯣꯏꯔꯤꯉꯩꯗ ꯃꯍꯥꯗꯦꯕ ꯇꯨ ꯐꯨꯠꯆꯔꯣ ꯍꯥꯏꯕꯗꯨ ꯅꯣꯔꯠ ꯏꯁꯇꯔꯟ ꯀꯥꯎꯟꯁꯤꯜꯗ ꯄ꯭ꯔꯣꯒ꯭ꯔꯥꯝꯗ ꯍꯥꯞꯄꯤꯔꯒ ꯁꯔꯣꯛꯇꯨ ꯍꯧꯈꯤꯕꯅꯤ꯫ ꯑꯗꯨ ꯃꯇꯝꯗ ꯃꯤꯁꯇꯔ ꯅꯤꯄꯥꯃꯆꯥꯅ CM ꯑꯣꯏꯔꯝꯃꯤ꯫ Luckily, they were very close. ꯑꯗꯨꯅ ꯍꯧꯖꯤꯛ ꯃꯍꯥꯗꯦꯕ ꯇꯂꯣꯏ ꯔꯣꯗ ꯍꯥꯏꯕꯁꯦ ꯃꯥꯅ ꯁꯦꯝꯕꯤꯈꯤꯕꯅꯤ꯫ ꯁꯦꯀꯦꯟ ꯐꯦꯁꯇꯤ ꯑꯋꯣꯏꯕꯃꯛꯇꯤ ꯇꯂꯣꯏ ꯑꯗꯨꯒ ꯃꯉꯥꯁꯨꯕꯗ ꯔꯥꯖꯀꯨꯃꯥꯔ ꯃ꯭ꯔꯤꯗꯨꯁꯅꯥ ꯁꯤꯡ, ꯔꯤꯇꯥꯌꯔ IAS, former secretary, ꯑꯩꯈꯣꯏꯒꯤ ꯃꯍꯥꯛꯁꯤ ꯑꯩꯈꯣꯏꯒꯤ ꯁꯤꯡꯖꯃꯩꯗ ꯄꯣꯛꯈꯤꯕ ꯑꯗꯨꯒꯨꯝꯕ ꯑꯍꯟ ꯏꯕꯨꯡ ꯑꯃꯅꯤ꯫ ꯑꯩ ꯏꯁꯥꯒꯁꯨ ꯌꯥꯝꯅ ꯈꯪꯅꯖꯍꯧꯏ꯫ ꯃꯍꯥꯛ ꯑꯩꯈꯣꯏꯒꯤ serve as Secretary Manipur Legislative Assembly, died on 3rd January 2025. ꯑꯗꯒꯤ ꯕꯨꯡꯖꯥꯡꯏꯟ ꯕꯥꯜꯇꯦ, ꯊꯥꯡꯒꯣꯟꯗꯒꯤ ꯀꯥꯕꯤꯕꯅꯤ꯫ ꯑꯩꯈꯣꯏꯒꯤ ꯏꯀꯨꯏ ꯀꯨꯏꯗꯅ ꯌꯥꯝꯅ ꯅꯨꯡꯉꯥꯏꯇꯕ ꯊꯧꯗꯣꯛ ꯑꯃꯗ ꯃꯁꯥ ꯁꯣꯟꯈꯤꯕꯗꯒꯤ ꯂꯩꯈꯤꯗꯕ ꯑꯩꯈꯣꯏꯒꯤ ꯃꯔꯛꯇ ꯂꯩꯔꯝꯕ ꯂꯨꯆꯤꯡꯕ ꯑꯃꯅꯤ꯫ ꯃꯥꯅ ꯂꯩꯈꯤꯗꯕꯁꯤ ꯊꯃꯣꯏ ꯁꯣꯛꯅ ꯅꯨꯡꯉꯥꯏ꯫ ꯃꯇꯨꯡꯗ ꯃꯇꯝꯗꯨꯒꯤ ꯃꯅꯤꯄꯨꯔꯒꯤ ꯑꯗꯩ ꯂꯤꯗꯔꯁꯤꯡꯅ ꯃꯅꯤꯄꯨꯔꯒꯤ ꯏꯁꯨꯗ ꯄ꯭ꯔꯥꯏꯝ ꯃꯤꯅꯤꯁꯇꯔ ꯎꯅꯕ ꯆꯠꯄꯗ ꯑꯍꯨꯝꯂꯛ ꯑꯩ ꯏꯁꯥ ꯌꯥꯎꯖꯈꯤ꯫ ꯑꯗꯨꯗ ꯑꯩꯈꯣꯏꯗ ꯐꯥꯎꯖꯕ ꯑꯃ, ꯑꯗꯨ ꯑꯩ ꯄꯥꯎꯗꯝꯖꯒꯦ ꯇꯧꯕꯅꯤ꯫ ꯑꯩꯈꯣꯏ ꯑꯌꯥꯝꯕꯅ ꯍꯥꯏꯗꯤ ꯑꯩꯈꯣꯏꯅ ꯐꯝꯃ ꯂꯩꯔ ꯃꯇꯨꯡꯗ ꯑꯩꯈꯣꯏꯅ ꯎꯅꯅꯤꯡꯉꯤꯗꯨ ꯂꯥꯛꯑꯒ ꯑꯩꯈꯣꯏ ꯐꯨꯛ ꯍꯧꯒꯠꯂꯒ ꯈꯣꯠꯂꯒ ꯎꯅꯕꯒꯤ ꯇꯥꯟꯖꯥꯁꯦ ꯂꯧꯕ꯫ ꯑꯗ ꯑꯩꯈꯣꯏꯅ ꯎꯅꯕ ꯆꯠꯆꯕ ꯀꯥꯟꯗ ꯑꯣꯅꯔꯦꯕꯜ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡꯗꯤ ꯊꯣꯡꯗ ꯂꯦꯞꯄꯒ ꯈꯨꯠ ꯖꯨꯔ ꯇꯧꯔꯒ ꯑꯩꯈꯣꯏꯅ ꯇꯧꯕꯒꯤ ꯃꯍꯨꯠꯇ ꯃꯥꯅ ꯑꯣꯏꯅ ꯇꯧꯔꯒ ꯂꯦꯡꯁꯤꯟꯕꯤꯌꯨ, ꯂꯦꯡꯁꯤꯟꯕꯤꯌꯨ, ꯃꯌꯥꯝ ꯆꯪꯁꯤꯟꯕꯤꯌꯨꯅ ꯑꯩꯈꯣꯏꯕꯨ ꯐꯖꯅ ꯔꯤꯁꯤꯞ ꯇꯧꯕ꯫ ꯌꯥꯝ ꯇꯝꯖꯅꯤꯡꯉꯥꯏ ꯑꯣꯏꯕ ꯚꯥꯔꯠꯀꯤ ꯄ꯭ꯔꯥꯏꯝ ꯃꯤꯅꯤꯁꯇꯔꯅ, ꯑꯗꯩ ꯒꯦꯁ ꯂꯥꯛꯏꯕ ꯄꯣꯂꯤꯇꯤꯁꯤꯌꯥꯟꯁꯤꯡ ꯑꯣꯛꯄ, ꯑꯗꯨꯒ ꯋꯥꯁꯤ ꯌꯥꯝ ꯏꯪꯅ ꯇꯞꯅ ꯍꯥꯏꯍꯟꯅꯤꯡꯕ ꯋꯥꯁꯤꯡꯁꯤ ꯗꯤꯁꯇꯔꯕꯦꯟꯁ ꯁꯨꯛꯄꯤ ꯄꯤꯗꯅ ꯇꯧꯕꯤꯔꯝꯃꯤ꯫ ꯃꯍꯥꯛꯅ ꯂꯩꯈꯤꯗꯕ ꯂꯩꯕꯥꯛꯀꯤ ꯊꯕꯛ ꯇꯧꯔꯝꯕ ꯅꯨꯄꯥ ꯑꯃꯅꯤ꯫ ꯁ꯭ꯔꯤꯃꯇꯤ ꯑꯔꯤꯕꯝ ꯕꯤꯃꯣꯂꯥ, ꯃꯍꯥꯛ ꯑꯁꯤ ꯑꯩꯈꯣꯏꯒꯤ ꯐꯥꯎꯟꯗꯔ ꯁꯦꯀ꯭ꯔꯦꯇꯔꯤ, ꯃꯍꯤꯂꯥ ꯀꯜꯌꯥꯟ ꯁꯃꯤꯇꯤ and Manipur State Council of Women Educationꯁꯨ ꯄꯥꯏꯕꯤꯔꯝꯃꯤ꯫ ꯑꯗꯨꯒ 1967ꯒꯤ ꯑꯗꯨꯒꯨꯝꯕ ꯇꯦꯔꯤꯇꯣꯔꯤꯌꯦꯜ ꯑꯦꯁꯦꯝꯕ꯭ꯂꯤꯒꯤ ꯑꯗꯨꯒꯨꯝꯕ ꯅꯣꯃꯤꯅꯦꯇꯦꯗ ꯃꯦꯝꯕꯔ ꯑꯣꯏꯅꯁꯨ ꯂꯩꯕꯤꯔꯝꯃꯤ꯫ ꯃꯍꯥꯛꯅ ꯂꯩꯈꯤꯗꯕꯗ ꯑꯩꯈꯣꯏꯒꯤ ꯂꯩꯕꯥꯛꯀꯤ ꯑꯆꯧꯕ ꯑꯩꯈꯣꯏ ꯅꯨꯄꯤ ꯁꯃꯥꯖ ꯌꯨꯝꯅꯥꯝ ꯃꯅꯤ ꯁꯤꯡ, ꯋꯥꯡꯒꯣꯏ ACꯗꯒꯤ ꯀꯥꯕꯤꯔꯝꯕꯅꯤ꯫ ꯑꯩꯈꯣꯏꯒꯤ ꯅꯤꯄꯥꯟꯁꯨꯕ ꯕꯤꯙꯥꯟ ꯁꯚꯥꯗ MSP, Manipur state Congress ꯄꯥꯔꯇꯤꯒꯤ ꯇꯤꯀꯦꯠꯇ ꯀꯥꯕꯤꯔꯝꯕꯅꯤ꯫ ꯃꯍꯥꯛ ꯀꯦꯕꯤꯅꯦꯠ ꯃꯤꯅꯤꯁꯇꯔ ꯑꯣꯏꯕꯤꯔꯝꯗꯅ ꯑꯩꯈꯣꯏꯒꯤ ꯚꯦꯇꯅꯔꯤ ꯑꯦꯟ ꯑꯦꯅꯤꯃꯦꯜ ꯍꯁꯕꯦꯟꯗꯔꯤꯁꯨ ꯄꯥꯏꯕꯤꯔꯝꯃꯤ꯫ ꯃꯍꯥꯛ ꯂꯩꯕꯥꯛ ꯑꯁꯤꯒꯤ ꯉꯁꯥꯏꯒꯤ ꯇꯣꯉꯥꯟ ꯇꯣꯉꯥꯟꯕ ꯍꯤꯔꯝ ꯀꯌꯥꯗꯁꯨ ꯂꯩꯕꯥꯛꯀꯤ ꯊꯕꯛ ꯇꯧꯕꯤꯔꯝꯕ ꯑꯗꯨꯒꯨꯝꯕ ꯑꯍꯜ ꯏꯕꯨꯡꯉꯣ ꯑꯃꯅꯤ꯫ 15ꯁꯨꯕꯗ ꯔꯥꯖꯀꯨꯃꯥꯔ ꯃ꯭ꯔꯨꯗꯨꯁꯅꯥ ꯁꯤꯡ, ꯔꯤꯇꯥꯌꯔ IAS, former secretary, ꯑꯩꯈꯣꯏꯒꯤ ꯃꯍꯥꯛꯁꯤ ꯑꯩꯈꯣꯏꯒꯤ ꯁꯤꯡꯖꯃꯩꯗ ꯄꯣꯛꯈꯤꯕ ꯑꯗꯨꯒꯨꯝꯕ ꯑꯍꯜ ꯏꯕꯨꯡꯉꯣ ꯑꯃꯅꯤ꯫ ꯑꯩ ꯏꯁꯥꯒꯁꯨ ꯌꯥꯝꯅ ꯈꯪꯅꯖꯍꯧꯏ꯫ ꯃꯍꯥꯛ ꯑꯩꯈꯣꯏꯒꯤ serve as Secretary Manipur Legislative Assembly, died on 3rd January 2025. ꯑꯗꯒꯤ ꯕꯨꯡꯖꯥꯡꯏꯟ ꯕꯥꯜꯇꯦ, ꯊꯥꯡꯂꯣꯟꯗꯒꯤ ꯀꯥꯕꯤꯕꯅꯤ꯫ ꯑꯩꯈꯣꯏꯒꯤ ꯏꯀꯨꯏ ꯀꯨꯏꯗꯅ ꯌꯥꯝꯅ ꯅꯨꯡꯉꯥꯏꯇꯕ ꯊꯧꯗꯣꯛ ꯑꯃꯗ ꯃꯁꯥ ꯁꯣꯟꯈꯤꯕꯗꯒꯤ ꯂꯩꯈꯤꯗꯕ ꯑꯩꯈꯣꯏꯒꯤ ꯃꯔꯛꯇ ꯂꯩꯔꯝꯕ ꯂꯨꯆꯤꯡꯕ ꯑꯃꯅꯤ꯫ ꯃꯥꯅ ꯂꯩꯈꯤꯗꯕꯁꯤ ꯊꯃꯣꯏ ꯁꯣꯛꯅ ꯅꯨꯡꯉꯥꯏꯇꯦ꯫ ꯂꯣꯏꯅꯅ ꯃꯍꯥꯛꯀꯤ JD Tribal Affairs and Hillsꯁꯨ ꯄꯥꯏꯕꯤꯔꯝꯃꯤ꯫ He passed away on 20 February 2006. ꯍꯥꯏꯗꯤ ꯑꯩꯅ ꯊꯝꯖꯔꯤꯕ ꯂꯨꯆꯤꯡꯕ ꯃꯌꯥꯝ ꯑꯁꯤꯒꯤ ꯊꯋꯥꯏꯅ ꯄꯣꯟꯊꯥ ꯑꯣꯏꯈ꯭ꯔꯕꯗ ꯏꯁꯣꯔꯒꯤ ꯃꯐꯝꯗ ꯏꯪꯅ ꯆꯤꯛꯅ ꯂꯩꯅꯕ ꯑꯩꯅ ꯊꯧꯅꯤꯖꯔꯤ꯫ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁ꯭ꯔꯤ ꯑꯣ ꯏꯕꯣꯕꯤ ꯁꯤꯡ꯫ ꯁ꯭ꯄꯤꯀꯔ ꯁꯔ, ꯑꯩꯈꯣꯏꯒꯤ ꯃꯔꯛꯇ ꯂꯩꯕꯤꯔꯝꯕ, ꯍꯥꯎꯁꯄꯨ ꯔꯤꯄ꯭ꯔꯖꯦꯟ ꯇꯧꯕꯤꯔꯝꯕ ꯑꯣꯅꯔꯦꯕꯜ ꯃꯦꯝꯕꯔ, ꯑꯗꯨꯒ ꯍꯥꯟꯅ ꯌꯨꯅꯤꯌꯟ ꯒꯚꯔꯟꯃꯦꯟꯠꯗ ꯄ꯭ꯔꯥꯏꯝ ꯃꯤꯅꯤꯁꯇꯔ ꯑꯣꯏꯕꯤꯔꯝꯕ, ꯂꯣꯏꯅ ꯂꯣꯏꯅꯅ ꯁ꯭ꯇꯦꯠ ꯑꯁꯤꯒꯤꯁꯨ ꯏꯟꯆꯥꯔꯖ ꯑꯣꯏꯕꯤꯔꯝꯕ, ꯑꯣꯅꯔꯦꯕꯜ ꯒꯚꯔꯅꯔꯁꯨ ꯑꯣꯏꯕꯤꯔꯝꯕ, ꯑꯗꯒꯤ ꯑꯒꯁ ꯍꯥꯎꯁꯁꯤꯗ ꯃꯇꯝ ꯁꯥꯡꯅ ꯁꯦꯀ꯭ꯔꯦꯇꯔꯤ ꯑꯣꯏꯗꯨꯅ ꯄꯨꯕꯤꯔꯝꯕ ꯀꯌꯥ ꯑꯃ ꯍꯥꯏꯕ ꯇꯥꯔꯦ, ꯑꯩꯈꯣꯏꯒꯤ ꯏꯔꯛꯇꯒꯤ ꯂꯩꯈꯤꯗꯕ ꯁꯤꯒꯤ ꯃꯔꯛꯇ ꯍꯧꯖꯤꯛ ꯍꯧꯖꯤꯛ ꯆꯠꯂꯤꯕ ꯑꯩꯈꯣꯏꯒꯤ ꯇꯥꯔꯝ ꯍꯥꯏꯕ ꯇꯥꯔꯦ, 12ꯔꯛ ꯁꯨꯕ ꯑꯗꯨꯒ ꯇꯔꯦꯠ ꯁꯨꯕ ꯇꯥꯔꯝ ꯁꯤꯗꯩꯗ ꯁꯤꯇꯤꯡ MLA ꯑꯣꯏꯕꯤꯔꯝꯕ ꯑꯩꯈꯣꯏꯒꯤ ꯃꯔꯨꯞ ꯁ꯭ꯔꯤ ꯚꯨꯡꯖꯥꯒꯤꯟ ꯕꯥꯜꯇꯦꯅꯆꯤꯡꯕ ꯃꯌꯥꯝ ꯑꯃ ꯂꯩꯈꯤꯗꯕꯁꯦ, ꯃꯁꯤꯗꯩꯗ ꯑꯩꯁꯨ ꯊꯃꯣꯏ ꯁꯣꯛꯅ ꯅꯨꯡꯉꯥꯏꯇꯕ ꯑꯗꯨꯒ ꯑꯋꯥꯕ ꯐꯣꯡꯗꯣꯛꯆꯕ ꯑꯣꯕꯤꯆꯨꯋꯔꯤ ꯔꯤꯐꯔꯦꯟꯁ ꯋꯥꯐꯝ ꯈꯔ ꯊꯝꯖꯒꯦꯅ ꯍꯥꯏꯖꯕꯗ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇꯗ ꯑꯩ ꯊꯥꯒꯠꯆꯔꯤ꯫ ꯌꯥꯝꯅ ꯌꯥꯝꯕꯅꯤꯅ ꯑꯩ ꯁꯝꯂꯞ ꯁꯝꯂꯞꯅ ꯑꯗꯨꯝ ꯊꯝꯖꯒꯦ, ꯌꯥꯔꯤꯈꯩ ꯃꯇꯝ ꯁꯥꯡꯅ ꯂꯧꯗꯅꯕ꯫ ꯗꯥꯛꯇꯔ ꯃꯟꯃꯣꯍꯟ ꯁꯤꯡ, ꯍꯥꯟꯅꯒꯤ ꯄ꯭ꯔꯥꯏꯝ ꯃꯤꯅꯤꯁꯇꯔ ꯑꯣꯏꯕꯤꯔꯝꯕ, ꯊꯣꯏꯗꯣꯛꯅ ꯃꯥꯒꯤ ꯃꯔꯝꯗ ꯑꯩꯈꯣꯏꯅ ꯀꯩꯅꯣ ꯇꯧꯖꯔꯨꯗ꯭ꯔꯒꯁꯨ, ꯃꯍꯥꯛ ꯑꯁꯤ ꯂꯩꯄꯥꯛꯁꯤꯗꯇ ꯅꯠꯇꯅ ꯏꯟꯇꯔꯅꯦꯁꯅꯦꯜꯂꯤ ꯋꯦꯜ ꯅꯣꯟ ꯍꯥꯏꯕ ꯇꯥꯔꯦ ꯃꯥꯁꯤ꯫ ꯑꯗꯣ ꯏꯟꯗꯤꯌꯥꯒꯤ ꯑꯣꯏꯅ ꯑꯩꯈꯣꯏꯒꯤ ꯂꯤꯕꯔꯦꯂꯥꯏꯖꯦꯁꯟ ꯑꯣꯐ ꯏꯀꯣꯅꯣꯃꯤ ꯍꯥꯏꯕ ꯇꯥꯔꯦ, ꯑꯩꯈꯣꯏꯒꯤ ꯚꯥꯔꯠꯀꯤ ꯁꯦꯟ ꯊꯨꯝꯗ ꯃꯥꯅ ꯂꯤꯕꯔꯦꯂꯥꯏꯖ ꯇꯧꯗꯅ ꯃꯥꯁꯤ ꯀꯩꯅꯣ ꯇꯧꯗꯅ ꯑꯗꯨꯒꯨꯝꯕ ꯑꯐꯥꯎꯕ ꯃꯤꯁꯛ ꯑꯃꯅꯤ ꯍꯥꯏꯕꯗ ꯑꯩ ꯍꯥꯏꯃꯟꯕ ꯊꯣꯛꯇꯦ ꯍꯥꯏꯅ ꯑꯩ ꯑꯗꯨꯃꯥꯏꯅ ꯊꯝꯖꯒꯦ꯫ ꯃꯊꯪꯗ ꯁ꯭ꯇꯦꯠ ꯑꯁꯤꯒꯤꯁꯨ ꯒꯕꯔꯅꯔ ꯑꯣꯏꯕꯤꯔꯝꯕ ꯁ꯭ꯔꯤ ꯂꯥ ꯒꯅꯦꯁꯟꯅ ꯃꯇꯝ ꯆꯥꯗꯅ ꯂꯩꯈꯤꯗꯕꯁꯤ ꯑꯩꯈꯣꯏ ꯄꯨꯝꯅꯃꯛꯀꯤ ꯃꯥꯡꯖꯕꯅꯤ꯫ ꯃꯊꯪꯗ ꯃꯇꯝ ꯁꯥꯡꯅ ꯑꯒꯁ ꯍꯥꯎꯁꯁꯤꯒꯤ ꯃꯤꯍꯨꯠ ꯑꯣꯏꯕꯤꯔꯝꯕ, ꯑꯗꯨꯒ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤꯁꯨ ꯑꯣꯏꯕꯤꯔꯝꯕ ꯑꯣꯅꯔꯦꯕꯜ ꯃꯦꯝꯕꯔ ꯁ꯭ꯔꯤ ꯊꯧꯗꯥꯝ ꯗꯦꯕꯦꯟꯗ꯭ꯔ ꯁꯤꯡ, ꯃꯍꯥꯛꯁꯨ, ꯃꯍꯥꯛꯅ ꯂꯩꯈꯤꯗꯕꯁꯤ ꯑꯩꯈꯣꯏ ꯁ꯭ꯇꯦꯠꯁꯤꯒꯤ ꯑꯆꯧꯕ ꯃꯥꯡꯖꯕ ꯑꯃꯅꯤ ꯍꯥꯏꯗꯅ ꯑꯩ ꯊꯝꯖꯒꯦ꯫ ꯃꯊꯪꯗ B.D. Biaring, former member of the Manipur Legislative Assembly, ꯃꯁꯤꯁꯨ ꯃꯔꯨꯑꯣꯏꯅ ꯑꯣꯅꯔꯦꯕꯜ ꯑꯦꯛꯁ ꯃꯦꯝꯕꯔꯁꯤꯡꯒꯤ ꯂꯨꯆꯤꯡꯕ ꯑꯣꯏꯗꯨꯅ ꯇꯣꯉꯥꯟ ꯇꯣꯉꯥꯟꯕ ꯀꯦꯄꯥꯁꯤꯇꯤꯗ ꯃꯌꯥꯝꯒꯤ ꯋꯦꯜꯐꯤꯌꯔꯒꯤꯗꯃꯛꯇꯗ ꯑꯆꯧꯕ ꯊꯧꯗꯥꯡ ꯂꯧꯕꯤꯔꯝꯕ ꯃꯦꯝꯕꯔ ꯑꯃꯅꯤ꯫ ꯃꯊꯪꯗ ꯁ꯭ꯔꯤ ꯍꯦꯅꯥꯝ ꯂꯣꯈꯣꯟ ꯁꯤꯡ, ꯍꯥꯟꯅ ꯃꯇꯝ ꯑꯃꯗ ꯃꯤꯅꯤꯁꯇꯔ ꯑꯣꯐ ꯁ꯭ꯇꯦꯠ ꯍꯦꯜꯊꯁꯨ, ꯑꯣꯅꯔꯦꯕꯜ ꯃꯦꯝꯕꯔ ꯑꯁꯤꯅ ꯂꯩꯈꯤꯗꯕꯗꯁꯨ ꯑꯩꯍꯥꯛ ꯅꯨꯡꯉꯥꯏꯇꯕ ꯐꯣꯡꯗꯣꯛꯆꯔꯤ꯫ ꯃꯊꯪꯗ ꯁ꯭ꯔꯤ ꯕꯨꯡꯖꯥꯒꯤꯟ ꯕꯥꯜꯇꯦ, ꯑꯣꯅꯔꯦꯕꯜ ꯃꯦꯝꯕꯔꯁꯦ ꯑꯩꯅ ꯍꯧꯖꯤꯛꯇꯁꯨ ꯊꯝꯖꯈꯤꯕꯗꯨꯅꯤ꯫ ꯃꯍꯥꯛ ꯍꯧꯖꯤꯛ ꯍꯧꯖꯤꯛ ꯆꯠꯂꯤꯕ ꯇꯥꯔꯝꯁꯤꯒꯤ ꯁꯤꯇꯤꯡ ꯃꯦꯝꯕꯔꯁꯨ ꯑꯣꯏꯕꯤꯕ, ꯑꯗꯨ ꯂꯥꯏꯕꯛ ꯊꯤꯕ ꯍꯥꯏꯕ ꯇꯥꯔꯦ, ꯊꯧꯗꯣꯛ ꯑꯃꯗ ꯃꯍꯥꯛꯁꯤꯁꯨ ꯂꯩꯈꯤꯗꯕꯁꯤ ꯑꯩ ꯌꯥꯝꯅ ꯅꯨꯡꯉꯥꯏꯇꯅ ꯍꯥꯏꯕ ꯇꯥꯔꯦ, ꯅꯨꯡꯉꯥꯏꯇꯕ ꯑꯩ ꯐꯣꯡꯗꯣꯛꯆꯔꯤ꯫ ꯆꯤꯡꯉꯥꯏ ꯑꯦꯁꯦꯝꯕ꯭ꯂꯤ ꯀꯣꯟꯁꯇꯤꯇꯨꯋꯦꯟꯁꯤꯗ ꯀꯥꯕꯤꯔꯝꯕꯅꯤ꯫ ꯑꯗꯨꯒ ꯃꯊꯪꯗ ꯁ꯭ꯔꯤ ꯈꯥꯏꯁꯥ, ꯃꯍꯥꯛ ꯑꯁꯤꯁꯨ ꯁꯤꯇꯤꯡ MLA ꯑꯣꯏꯕ, ꯑꯗꯨꯒ NPPꯒꯤ ꯁ꯭ꯇꯦꯠ ꯌꯨꯅꯤꯠꯀꯤ ꯄ꯭ꯔꯁꯤꯗꯦꯟ ꯏꯟꯆꯥꯔꯖꯁꯨ ꯄꯨꯕꯤꯔꯝꯕ, ꯇꯥꯗꯨꯕꯤ ꯑꯦꯁꯦꯝꯕ꯭ꯂꯤ ꯀꯣꯟꯁꯇꯤꯇꯨꯋꯦꯟꯁꯤꯗ ꯚꯦꯂꯤꯒꯤ ꯔꯤꯄ꯭ꯔꯖꯦꯟ ꯇꯧꯕꯤꯔꯝꯕ ꯃꯍꯥꯛꯁꯤꯁꯨ ꯃꯍꯥꯛꯅ ꯃꯅꯨꯡ ꯃꯇꯝ ꯆꯥꯗꯅ ꯂꯩꯈꯤꯗꯕꯁꯦ, ꯃꯁꯤ ꯑꯩꯍꯥꯛ ꯌꯥꯝ, ꯁ꯭ꯔꯤ ꯊꯥꯡꯃꯤꯂꯦꯟ ꯀꯤꯞꯒꯦꯟ, ꯃꯍꯥꯛ 50 ꯀꯥꯡꯄꯣꯛꯄꯤ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯃꯇꯝ ꯁꯥꯡꯅ ꯔꯤꯄ꯭ꯔꯖꯦꯟ ꯇꯧꯗꯨꯅ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤ ꯑꯣꯏꯗꯨꯅ ꯁ꯭ꯇꯦꯠ ꯑꯁꯤꯒꯤ ꯃꯔꯨꯑꯣꯏꯕ ꯊꯧꯗꯥꯡ ꯂꯧꯕꯤꯔꯝꯕ ꯑꯗꯨꯒꯨꯝꯕ ꯑꯣꯅꯔꯦꯕꯜ ꯃꯦꯝꯕꯔ ꯑꯃꯅꯤ꯫ ꯑꯗꯨꯒ ꯁ꯭ꯔꯤ ꯃꯥꯏꯅꯝ ꯚꯣꯔꯣꯠ ꯁꯤꯡ, ꯍꯥꯟꯅꯒꯤ ꯑꯒꯁ ꯍꯥꯎꯁꯁꯤꯒꯤ ꯃꯦꯝꯕꯔ ꯑꯣꯏꯕꯤꯔꯝꯕ, ꯑꯗꯨꯒ ꯃꯍꯥꯛꯁꯤꯁꯨ ꯍꯟꯗꯛꯇ ꯏꯈꯪ ꯈꯪꯍꯧꯗꯅ ꯂꯩꯈꯤꯗꯕꯁꯤꯅ, ꯍꯟꯗꯛꯇ ꯂꯩꯈꯤꯗꯕꯗ ꯑꯩꯁꯨ ꯅꯨꯡꯉꯥꯏꯇꯕ ꯐꯣꯡꯗꯣꯛꯄ ꯌꯥꯎꯖꯔꯤ꯫ ꯑꯗꯨꯒ ꯁ꯭ꯔꯤ ꯊꯣꯛꯆꯣꯝ ꯕꯥꯕꯨ ꯁꯤꯡ, ꯑꯦꯁꯦꯝꯕ꯭ꯂꯤꯁꯤꯁꯨ ꯌꯥꯝꯅ ꯖꯣꯂꯤ ꯑꯣꯏꯕ ꯍꯥꯏꯕ ꯇꯥꯔꯦ, ꯃꯌꯥꯝꯅ ꯑꯦꯁꯦꯝꯕ꯭ꯂꯤꯒꯤ ꯑꯦꯟꯇꯥꯌꯔ ꯁ꯭ꯇꯥꯐꯁꯤꯅ ꯇꯥ ꯕꯥꯕꯨ, ꯇꯥ ꯕꯥꯕꯨ ꯍꯥꯏꯔꯒ ꯃꯍꯥꯛꯁꯨ ꯌꯥꯝꯅ ꯖꯣꯂꯤ ꯑꯣꯏꯕ ꯑꯗꯨꯒꯨꯝꯕ, ꯌꯥꯝꯅ ꯇ꯭ꯔꯥꯟꯁꯄꯔꯦꯟ ꯑꯣꯏꯕ ꯑꯗꯨꯒꯨꯝꯕ ꯑꯦꯁꯦꯝꯕ꯭ꯂꯤꯒꯤ ꯑꯦꯝꯄ꯭ꯂꯣꯌꯤ ꯑꯃ ꯑꯣꯏꯗꯨꯅ ꯃꯥꯅ ꯑꯦꯁꯦꯝꯕ꯭ꯂꯤꯁꯤꯗ ꯑꯒꯁ ꯍꯥꯎꯁꯁꯤꯒꯤ ꯑꯆꯧꯕ ꯀꯟꯇ꯭ꯔꯤꯕ꯭ꯌꯨꯁꯟ ꯄꯤꯕꯤꯔꯝꯕ ꯑꯗꯨꯒꯨꯝꯕ ꯃꯤꯁꯛ ꯑꯃꯅꯤ꯫ ꯑꯗꯨꯅ ꯃꯍꯥꯛ ꯑꯁꯤꯅ ꯍꯟꯗꯛ ꯂꯩꯈꯤꯗꯕꯗ ꯅꯨꯡꯉꯥꯏꯇꯕ, ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯑꯗꯨ ꯁ꯭ꯔꯤ ꯊꯣꯛꯆꯣꯝ ꯕꯥꯕꯨ ꯁꯤꯡ, ꯑꯩ ꯑꯃꯨꯛꯀ ꯍꯟꯖꯤꯟꯖꯔꯦ, ꯃꯁꯤ ꯊꯣꯛꯆꯣꯝ ꯕꯥꯕꯨ ꯍꯧꯖꯤꯛ ꯑꯩꯅ ꯊꯝꯖꯈꯤꯕꯗꯨꯅꯤ꯫ ꯑꯗꯨꯒ ꯃꯊꯪꯗ ꯁ꯭ꯔꯤ ꯔꯥꯖꯀꯨꯃꯥꯔ ꯃꯙꯨꯁꯨꯅꯥ, former Secretary, Manipur Legislative Assembly, ꯃꯍꯥꯛ ꯑꯁꯤꯁꯨ ꯃꯇꯝ ꯁꯥꯡꯅ ꯑꯩꯈꯣꯏꯅ ꯀꯩꯅꯣ ꯇꯧꯖꯍꯧꯕ ꯍꯥꯏꯕ ꯇꯥꯔꯦ, ꯅꯧꯅ ꯑꯒꯁ ꯍꯥꯎꯁꯁꯤꯗꯩꯗ ꯔꯤꯄ꯭ꯔꯖꯦꯟ ꯇꯧꯗꯨꯅ ꯑꯩꯈꯣꯏ ꯌꯥꯎꯖꯕ ꯃꯇꯝꯗ, ꯃꯁꯤꯁꯨ ꯁꯝꯈꯥ ꯃꯙꯨꯁꯨꯅꯥ ꯑꯁꯤꯁꯨ ꯌꯥꯝꯅ ꯁꯤꯟꯁꯤꯌꯔ ꯑꯣꯏꯕ, ꯑꯗꯨꯒ ꯃꯊꯧꯗ ꯗꯦꯗꯤꯀꯦꯠ ꯇꯧꯕ ꯑꯗꯨꯒꯨꯝꯕ ꯃꯤꯁꯛ ꯑꯃꯅꯤ꯫ ꯍꯥꯏꯔꯤꯕ ꯃꯤꯁꯛꯁꯤꯡ ꯍꯥꯏꯕ ꯇꯥꯔꯦ, ꯁꯤꯒꯨꯝꯕ ꯍꯥꯟꯅꯒꯤ ꯑꯣꯅꯔꯦꯕꯜ ꯄ꯭ꯔꯥꯏꯝ ꯃꯤꯅꯤꯁꯇꯔ, ꯍꯥꯟꯅꯒꯤ ꯑꯣꯅꯔꯦꯕꯜ ꯒꯕꯔꯅꯔꯅꯆꯤꯡꯕ ꯇꯣꯉꯥꯟ ꯇꯣꯉꯥꯟꯕ ꯀꯦꯄꯥꯁꯤꯇꯤꯗ, ꯅꯦꯁꯅꯦꯜ ꯂꯦꯚꯦꯜꯗ, ꯏꯟꯇꯔꯅꯦꯁꯅꯦꯜ ꯂꯦꯚꯦꯜꯗ, ꯑꯗꯨꯒ ꯑꯒꯁ ꯍꯥꯎꯁꯁꯤꯒꯤ ꯔꯤꯄ꯭ꯔꯖꯦꯟ ꯇꯧꯕꯤꯔꯝꯕ ꯇꯣꯉꯥꯟ ꯇꯣꯉꯥꯟꯕ ꯀꯦꯄꯥꯁꯤꯇꯤꯗ ꯁ꯭ꯇꯦꯠ ꯑꯁꯤꯒꯤ, ꯂꯩꯄꯥꯛ ꯑꯁꯤꯗ ꯀꯟꯇ꯭ꯔꯤꯕ꯭ꯌꯨꯁꯟ ꯄꯤꯕꯤꯔꯝꯕ ꯃꯌꯥꯝꯁꯤꯅ ꯂꯩꯈꯤꯗꯕꯗ ꯃꯣꯏꯒꯤ ꯑꯥꯠꯃꯥꯅ ꯏꯁꯣꯔꯅ ꯁꯔꯒꯗ ꯌꯥꯝ ꯏꯪꯅ ꯇꯞꯅ ꯊꯝꯕꯤꯕ, ꯑꯗꯨꯒ ꯃꯣꯏꯒꯤ ꯏꯃꯨꯡ ꯃꯅꯨꯡꯗ ꯑꯋꯥꯕ ꯇꯥꯍꯧꯔꯤꯕ ꯑꯗꯨꯒꯨꯝꯕ ꯐꯦꯃꯤꯂꯤꯒꯤ ꯑꯋꯥ ꯑꯅꯥ ꯃꯌꯥꯝ ꯄꯨꯝꯅꯃꯛꯇꯁꯨ ꯑꯩ ꯁꯔꯨꯛ ꯌꯥꯖꯔꯤ ꯍꯥꯏꯗꯨꯅ ꯑꯩ ꯑꯒꯁ ꯍꯥꯎꯁꯁꯤꯗꯩꯗ ꯋꯥꯐꯝ ꯈꯔꯁꯤ ꯑꯩ ꯊꯝꯖꯕꯅꯤ꯫ ꯃꯊꯪꯗ ꯑꯣꯅꯔꯦꯕꯜ ꯃꯦꯝꯕꯔ ꯀꯦ ꯃꯦꯘꯆꯟꯗ꯭ꯔ꯫ ꯑꯣꯅꯔꯦꯕꯜ ꯁ꯭ꯄꯤꯀꯔ ꯁꯥꯔ, ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯑꯩꯍꯥꯛꯁꯨ ꯁꯔꯨꯛ ꯌꯥꯖꯒꯦ꯫ ꯃꯇꯝ ꯄꯤꯕꯒꯤꯗꯃꯛ ꯊꯥꯒꯠꯆꯔꯤ꯫ ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯍꯥꯟꯅꯒꯤ ꯄ꯭ꯔꯙꯥꯟ ꯃꯟꯇ꯭ꯔꯤ ꯑꯣꯏꯕꯤꯔꯝꯕ ꯗꯥꯛꯇꯔ ꯃꯟꯃꯣꯍꯟ ꯁꯤꯡ, ꯃꯍꯥꯛ ꯂꯩꯈꯤꯗꯕ ꯑꯃꯁꯨꯡ ꯃꯍꯥꯛꯅ ꯏꯟꯗꯤꯌꯥꯒꯤ ꯇꯧꯕꯤꯔꯝꯕ ꯃꯌꯥꯝꯁꯤꯡ ꯑꯗꯨ ꯁꯤꯗ ꯁꯥꯔ, ꯑꯩ ꯃꯤꯅꯤꯠ 1 ꯁꯔꯨꯛ ꯌꯥꯖꯒꯦ ꯁꯥꯔ꯫ ꯑꯣꯅꯔꯦꯕꯜ ꯄ꯭ꯔꯥꯏꯝ ꯃꯤꯅꯤꯁꯇꯔ ꯑꯣꯏꯕꯤꯔꯝꯕ ꯁ꯭ꯔꯤ ꯗꯣꯛꯇꯔ ꯃꯟꯃꯣꯍꯟ ꯁꯤꯡ, ꯑꯗꯩ ꯍꯥꯟꯅ ꯍꯧꯖꯤꯛꯀꯤ ꯂꯣꯛ ꯚꯕꯟ ꯍꯥꯏꯔꯕ ꯃꯅꯤꯄꯨꯔ ꯒꯕꯔꯅꯔ ꯑꯣꯏꯕꯤꯔꯝꯕ ꯂꯥꯜ ꯒꯅꯦꯁꯟ, ꯑꯗꯨꯒ ꯑꯣꯅꯔꯦꯕꯜ ꯃꯦꯝꯕꯔ, ꯑꯒꯁ ꯍꯥꯎꯁꯀꯤ ꯃꯦꯝꯕꯔ 11 ꯑꯃꯗꯤ ꯑꯦꯁꯦꯝꯕ꯭ꯂꯤ ꯁꯦꯀ꯭ꯔꯦꯇꯔꯤ ꯑꯁꯤꯒꯤ ꯁꯦꯀ꯭ꯔꯦꯇꯔꯤ ꯑꯣꯏꯕꯤꯔꯝꯕ ꯑꯅꯤꯃꯛ ꯑꯃꯁꯨꯡ ꯃꯤꯑꯣꯏ 15ꯁꯤꯅ ꯂꯩꯇꯕꯗ ꯃꯈꯣꯏꯅ ꯇꯧꯕꯤꯔꯝꯕ ꯊꯕꯛ ꯊꯧꯔꯝ ꯃꯌꯥꯝꯁꯤꯡ ꯑꯗꯨ ꯃꯦꯟꯈꯠ, ꯑꯩ ꯃꯤꯅꯤꯠ 1 ꯁꯔꯨꯛ ꯌꯥꯖꯒꯦ ꯁꯥꯔ꯫ ꯑꯣꯅꯔꯦꯕꯜ ꯄ꯭ꯔꯥꯏꯝ ꯃꯤꯅꯤꯁꯇꯔ ꯑꯣꯏꯕꯤꯔꯝꯕ ꯁ꯭ꯔꯤ ꯗꯣꯛꯇꯔ ꯃꯟꯃꯣꯍꯟ ꯁꯤꯡ, ꯑꯗꯩ ꯍꯥꯟꯅ ꯍꯧꯖꯤꯛꯀꯤ ꯂꯣꯛ ꯚꯕꯟ ꯍꯥꯏꯔꯕ ꯃꯅꯤꯄꯨꯔ ꯒꯕꯔꯅꯔ ꯑꯣꯏꯕꯤꯔꯝꯕ ꯂꯥꯜ ꯒꯅꯦꯁꯟ, ꯑꯗꯨꯒ ꯑꯣꯅꯔꯦꯕꯜ ꯃꯦꯝꯕꯔ, ꯑꯒꯁ ꯍꯥꯎꯁꯀꯤ ꯃꯦꯝꯕꯔ 11 ꯑꯃꯗꯤ ꯑꯦꯁꯦꯝꯕ꯭ꯂꯤ ꯁꯦꯀ꯭ꯔꯦꯇꯔꯤ ꯑꯁꯤꯒꯤ ꯁꯦꯀ꯭ꯔꯦꯇꯔꯤ ꯑꯣꯏꯕꯤꯔꯝꯕ ꯑꯅꯤꯃꯛ ꯑꯃꯁꯨꯡ ꯃꯤꯑꯣꯏ 15ꯁꯤꯅ ꯂꯩꯇꯕꯗ ꯃꯈꯣꯏꯅ ꯇꯧꯕꯤꯔꯝꯕ ꯊꯕꯛ ꯊꯧꯔꯝ ꯃꯌꯥꯝꯁꯤꯡ ꯑꯗꯨ ꯃꯦꯟꯈꯠꯄ ꯉꯝꯃꯔꯣꯏꯗꯕ ꯑꯆꯧꯕ ꯑꯃꯥꯡꯕꯅꯤ ꯍꯥꯏꯅ ꯁꯥꯔ ꯂꯧꯖꯕ ꯂꯣꯏꯅꯅ ꯏꯃꯨꯡ ꯃꯅꯨꯡꯒꯤ ꯑꯋꯥꯕꯗ ꯁꯔꯨꯛ ꯌꯥꯖꯔꯤ ꯑꯃꯁꯨꯡ ꯃꯈꯣꯏꯒꯤ ꯊꯋꯥꯏꯅ ꯏꯁꯣꯔꯒꯤ ꯃꯄꯨꯒꯤ ꯂꯩꯀꯣꯜ ꯏꯪꯅ ꯆꯤꯛꯅ ꯂꯩꯕ ꯑꯣꯏꯁꯅꯨ ꯍꯥꯏꯕꯁꯤ ꯁꯥꯔ ꯊꯝꯖꯔꯒ ꯑꯣꯅꯔꯦꯕꯜ ꯁ꯭ꯄꯤꯀꯔ ꯁꯥꯔꯕꯨ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁꯥꯄꯝ ꯀꯦꯝꯕ꯫ ꯊꯥꯒꯠꯆꯔꯤ, ꯑꯣꯅꯔꯦꯕꯜ ꯁ꯭ꯄꯤꯀꯔ ꯁꯥꯔ꯫ ꯉꯁꯤꯒꯤ ꯑꯣꯕꯤꯆꯨꯋꯔꯤ ꯔꯤꯐꯔꯦꯟꯁꯀꯤ ꯁꯔꯨꯛ ꯌꯥꯕ ꯇꯥꯟꯖꯥ ꯄꯤꯕꯤꯕ ꯚꯥꯔꯠꯀꯤ ꯄ꯭ꯔꯥꯏꯝ ꯃꯤꯅꯤꯁꯇꯔ ꯑꯣꯏꯕꯤꯔꯝꯕ ꯃꯟꯃꯣꯍꯟ ꯁꯤꯡꯍꯖꯤ, ꯒꯣꯚꯔꯅꯔ ꯑꯣꯏꯕꯤꯔꯝꯕ ꯂꯥꯜ ꯒꯅꯦꯁꯟ, ꯍꯥꯎꯁ ꯑꯁꯤꯃꯛꯀꯤ ꯃꯦꯝꯕꯔ ꯑꯣꯏꯕꯤꯔꯝꯕ, ꯑꯣꯏꯕꯤꯔꯝꯕꯤ ꯄꯨꯝꯅꯃꯛ, ꯁꯦꯀ꯭ꯔꯦꯇꯔꯤ ꯑꯣꯏꯕꯤꯔꯝꯕ ꯑꯅꯤ ꯄꯨꯝꯅꯃꯛꯄꯨ ꯑꯍꯥꯟꯕꯃꯛꯇꯗ ꯃꯈꯣꯏꯒꯤ ꯊꯋꯥꯏꯅ ꯏꯁꯣꯔꯒꯤ ꯃꯅꯥꯛꯇ ꯏꯪꯅ ꯆꯤꯛꯅ ꯂꯩꯁꯅꯨ ꯍꯥꯏꯅ ꯑꯩ ꯏꯁꯣꯔ ꯈꯨꯔꯨꯝꯖꯔꯤ꯫ ꯂꯣꯏꯅ ꯄꯟꯖꯗ꯭ꯔꯒꯁꯨ ꯑꯩꯅ ꯊꯦꯡꯅꯖꯔꯛꯄ ꯂꯩꯈꯤꯗ꯭ꯔꯕ ꯑꯅꯤꯈꯛꯀꯤ ꯑꯩ ꯉꯁꯤꯒꯤ ꯑꯣꯕꯤꯆꯨꯋꯔꯤ ꯔꯤꯐꯔꯦꯟꯁꯁꯤꯒꯤ ꯇꯥꯟꯖꯥꯁꯤ ꯂꯧꯖꯔꯒ ꯑꯩ ꯊꯦꯡꯅꯖꯔꯛꯄꯗꯨ ꯍꯥꯏꯐꯦꯠꯇ ꯍꯥꯏꯖꯒꯦ꯫ 1980ꯁꯀꯤ ꯍꯧꯔꯛꯄ ꯑꯗꯥꯏꯗ ꯍꯥꯏꯖꯕ ꯇꯥꯔꯦ, ꯑꯩꯈꯣꯏ ꯇꯥꯃꯣ ꯗꯦꯕꯦꯟ ꯖꯤꯔꯤꯕꯥꯝꯗꯒꯤ ꯀꯌꯥꯔꯛ ꯍꯟꯅ ꯔꯤꯄ꯭ꯔꯖꯦꯟ ꯇꯧꯕꯤꯗꯨꯅ ꯃꯅꯤꯄꯨꯔ ꯂꯩꯉꯥꯛꯀꯤ ꯁꯔꯨꯛ ꯃꯥꯏ ꯃꯥꯏ ꯀꯦꯄꯥꯁꯤꯇꯤ ꯗꯤꯐ꯭ꯔꯦꯟ ꯗꯤꯐ꯭ꯔꯦꯟ ꯗꯤꯄꯥꯔꯠꯃꯦꯟꯠꯀꯤ ꯃꯟꯇ꯭ꯔꯤ ꯑꯣꯏꯕꯤꯔꯝꯕ ꯁ꯭ꯔꯤ ꯏꯌꯥꯝꯕꯁꯤ ꯑꯩꯈꯣꯏꯅ ꯁꯨꯝ ꯃꯇꯝꯗꯨꯗ ꯅꯍꯥ ꯈꯔ ꯑꯣꯏꯖꯔꯤꯕ ꯍꯥꯏꯇꯥꯔꯦ, ꯃꯥꯒ ꯊꯦꯡꯅꯕꯒꯤ ꯃꯍꯥꯎꯁꯦ ꯌꯥꯝ ꯅꯨꯡꯉꯥꯏꯖꯕ ꯍꯥꯏꯇꯥꯔꯦ꯫ ꯃꯥꯒꯤ ꯑꯦꯄ꯭ꯔꯣꯆꯁꯦ, ꯃꯥꯒꯤ ꯍ꯭ꯌꯨꯃꯦꯟ ꯑꯦꯄ꯭ꯔꯣꯆꯁꯦ ꯑꯩꯈꯣꯏ ꯌꯥꯝ ꯑꯦꯟꯀꯔꯦꯖ ꯇꯧꯕ꯫ ꯃꯥꯅ ꯕꯤꯚꯥꯒꯁꯤ ꯇꯣꯉꯥꯟ ꯇꯣꯉꯥꯟ ꯄꯥꯏꯕꯁꯤꯗ ꯑꯩꯈꯣꯏ ꯃꯇꯝꯗꯨꯗ ꯑꯩꯈꯣꯏ ꯔꯥꯖꯅꯤꯇꯤ ꯆꯪꯖꯗ꯭ꯔꯤ, ꯑꯗꯨꯏꯁꯨ ꯑꯩꯈꯣꯏꯅ ꯃꯉꯣꯟꯗ ꯑꯩꯈꯣꯏꯅ ꯇꯝꯖꯅꯤꯡꯉꯤꯁꯦ ꯃꯥꯒꯤ ꯀꯃꯤꯠꯃꯦꯟꯁꯦ꯫ ꯃꯁꯤꯃꯗꯤ ꯑꯩ ꯂꯥꯏ ꯑꯣꯏꯈ꯭ꯔꯕ ꯑꯩꯈꯣꯏ ꯇꯥꯃꯣꯁꯤꯒꯤ ꯃꯐꯝꯗ ꯊꯝꯖꯔꯤ꯫ ꯑꯩꯒꯤ ꯂꯦꯝꯍꯧꯔꯤꯕ ꯄꯨꯟꯁꯤꯁꯤꯗ ꯃꯥꯒꯤ ꯑꯗꯨꯝꯕ ꯀꯃꯤꯠꯃꯦꯟ ꯉꯥꯛꯄꯒꯤ ꯄꯥꯡꯒꯜ, ꯅꯤꯇꯤ ꯅꯤꯌꯣꯝ ꯑꯃꯁꯨꯡ ꯃꯥꯒꯤ ꯑꯗꯨꯒꯨꯝꯕ ꯃꯦꯟꯇꯦꯂꯤꯇꯤꯗꯨ ꯑꯩꯕꯨ ꯏꯁꯣꯔꯅ ꯆꯥꯟꯕꯤꯗꯨꯅ ꯄꯤꯕꯤꯕ ꯑꯣꯏꯁꯅꯨ꯫ ꯑꯗꯨꯒ ꯑꯅꯤꯁꯨꯕꯗ ꯑꯩꯈꯣꯏꯒꯤ ꯇꯥꯃꯣ ꯚꯣꯔꯠꯁꯦ ꯑꯩ ꯍꯧꯖꯤꯛꯐꯥꯎ ꯅꯤꯡꯁꯤꯡꯖꯔꯤ꯫ 1913 ꯑꯩꯈꯣꯏ ꯌꯨꯝꯗ ꯅꯣꯡꯃ ꯂꯦꯡꯕꯤꯔꯝꯕꯅꯤ ꯃꯥꯁꯦ꯫ ꯃꯇꯝꯗꯨꯗ ꯑꯩꯁꯤ ꯏꯂꯦꯛꯁꯟ ꯃꯥꯏꯊꯤꯗꯨꯅ ꯂꯩꯕ ꯃꯇꯝꯅꯦ꯫ ꯃꯥꯅ ꯂꯥꯛꯑꯒ, "ꯏꯕꯨꯡꯉꯣ ꯀꯦꯕ", ꯑꯩ ꯃꯥꯒꯁꯤ 1980 ꯑꯗꯨꯋꯥꯏꯗꯩ ꯁꯨꯝ ꯈꯪꯅꯔꯛꯄꯅꯦ꯫ ꯌꯥꯝ ꯀꯥ ꯍꯦꯟꯅ ꯅꯛꯁꯤꯟꯅꯕꯁꯦ 13 ꯑꯗꯨꯋꯥꯏꯗ꯫ "ꯀꯥꯟꯅꯔꯣꯏꯅꯦ ꯏꯕꯨꯡꯉꯣ, ꯑꯩꯈꯣꯏ ꯗꯣꯜꯁꯤ ꯌꯥꯎꯁꯜꯍꯧꯗꯦ꯫ ꯚꯥꯔꯠꯁꯤ ꯁꯨꯡꯁꯣꯏ ꯁꯣꯏꯗꯅ ꯃꯁꯤꯗꯒꯤ ꯗꯣꯜꯁꯤꯅ ꯅꯣꯃꯤꯅꯦꯁꯟ ꯑꯣꯏꯅ ꯂꯩꯉꯥꯛꯁꯦ ꯄꯥꯏꯔꯛꯀꯅꯤꯅ ꯊꯥꯖꯧꯅꯦ" ꯍꯥꯏꯅ ꯍꯥꯏ꯫ ꯑꯩ ꯑꯗꯨꯝ ꯇꯥꯃꯣ ꯑꯗꯨꯝ ꯇꯥꯃꯣꯅ ꯂꯦꯡꯕꯤꯔꯛꯄꯁꯤꯗ ꯑꯩꯉꯣꯟꯗ ꯃꯉꯥꯜ ꯑꯃ ꯐꯪꯖꯔꯦ꯫ ꯁꯤꯃꯛꯅꯦ ꯑꯩ ꯍꯥꯏꯈꯤꯕꯁꯦ꯫ ꯑꯗꯨꯒꯤ ꯃꯇꯨꯡꯗ ꯏꯕꯥꯅꯤꯁꯤ ꯑꯗꯨꯝ BJPꯒꯤ ꯑꯣꯐꯤꯁꯁꯤꯗ ꯏꯟꯗꯤꯔꯥ ꯏꯕꯥꯅꯤ ꯆꯨꯊꯦꯛꯁꯤꯗ ꯑꯗꯨꯝ ꯇꯣꯏꯅ ꯑꯗꯨꯝ ꯋꯥꯔꯤ ꯁꯥꯏ꯫ ꯑꯗꯨꯝ ꯃꯥꯏ ꯃꯌꯨꯝꯗꯁꯨ ꯑꯩ ꯆꯠꯂꯤ, ꯃꯥꯁꯨ ꯃꯔꯛ ꯃꯔꯛꯇ ꯑꯩꯈꯣꯏꯗ ꯑꯗꯨꯝ ꯂꯦꯡꯕꯤꯔꯛꯑꯦ꯫ ꯑꯗꯨꯝ ꯉꯁꯥꯏ ꯍꯥꯏꯈꯤꯕ ꯍꯥꯏꯅ ꯃꯉꯣꯟꯗ ꯃꯥꯒꯤ ꯋꯥꯈꯜꯁꯤꯗ ꯄꯣꯖꯤꯇꯤꯚ ꯑꯣꯏꯕꯁꯦ, ꯃꯥꯒꯤ ꯄꯣꯖꯤꯇꯤꯚꯅꯦꯁ ꯑꯣꯏꯕꯁꯦ, ꯃꯁꯤꯃꯗꯤ ꯑꯩ ꯑꯗꯨꯝ ꯃꯇꯝ ꯂꯩꯕ ꯈꯤꯕꯤꯛꯇ ꯅꯤꯡꯁꯤꯡꯅ ꯂꯩꯖꯍꯧꯔꯒꯅꯤ꯫ ꯅꯣꯡꯇ ꯅꯦꯒꯦꯇꯤꯚꯀꯤ ꯋꯥꯁꯤ ꯑꯦꯄ꯭ꯔꯣꯆ ꯇꯧꯗꯕ, ꯅꯣꯡꯇ ꯅꯦꯒꯦꯇꯤꯚ ꯑꯣꯏꯕ ꯋꯥꯍꯩ ꯁꯤꯖꯤꯟꯅꯗꯕ, ꯑꯣꯜꯋꯦꯁ ꯄꯣꯖꯤꯇꯤꯚ꯫ ꯃꯁꯤꯃꯁꯨ ꯉꯁꯤꯒꯤ ꯑꯣꯕꯤꯆꯨꯋꯔꯤ ꯔꯤꯐꯔꯦꯟꯁꯀꯤ ꯇꯥꯟꯖꯥꯁꯤ ꯂꯧꯖꯔꯒ ꯑꯗꯨꯒꯨꯝꯕ ꯇꯥꯃꯣꯗꯨꯒꯤ ꯑꯩꯒꯤ ꯃꯥꯒꯤ ꯑꯥꯏꯗꯤꯌꯥꯁ ꯑꯣꯏꯕ ꯌꯥꯕ, ꯃꯥꯒꯤ ꯑꯥꯏꯗꯤꯌꯦꯜ ꯑꯣꯏꯕ JN. यहाँ तक आए हो तो मोह माया छोड़ना पड़ेगा। छुड़ा के दिखा। बिस्क फार्म टॉप गोल्ड, इतना चीज़ी कि बांटने को जी ना करे। One of the biggest challenges the research community faces in using AI is trust. LeapSpace uses only peer-reviewed research. In addition, ꯑꯅꯥꯜ ꯇ꯭ꯔꯥꯏꯕ ꯍꯥꯏꯗꯅ ꯃꯥꯅ ꯏꯈꯤꯕ ꯑꯃꯁꯨ ꯂꯩ꯫ ꯑꯗꯨꯒꯨꯝꯕ ꯃꯥꯒꯤ ꯂꯤꯗꯔꯁꯤꯞ, ꯌꯥꯝꯅ ꯂꯤꯗꯔꯁꯤꯞ ꯔꯣꯜ ꯂꯧꯈꯤꯕ ꯂꯩꯌꯦ, including General Secretary of United Naga Council, founder member of the Hills People's Forum Manipur, and President of the Manipur Border Area Development Society. He was also a life member of the Civil Liberties and Human Rights Organization Manipur. ꯑꯁꯨꯃꯥꯏꯅ ꯄꯨ ꯕꯦꯔꯤꯡꯁꯤ ꯌꯥꯝꯅ ꯅꯤꯡꯁꯤꯡꯅꯤꯡꯉꯥꯏ ꯑꯣꯏꯕ, ꯌꯥꯝ ꯚꯤꯖꯅꯔꯤ ꯑꯣꯏꯕ ꯂꯤꯗꯔ ꯑꯃꯅꯤ, ꯀꯃꯤꯇꯦꯗ ꯁꯣꯁꯤꯌꯦꯜ ꯋꯥꯔꯀꯔꯅꯤ, and a strong voice for justice and equality. ꯑꯗꯨꯗꯨꯅ ꯉꯁꯤ ꯄꯨ ꯕꯦꯔꯤꯡꯅ ꯂꯩꯇꯕꯁꯤꯗ ꯆꯥꯟꯗꯦꯜꯒꯤ MLA ꯑꯃ ꯑꯣꯏꯅ ꯆꯥꯟꯗꯦꯜ ꯄꯨꯝꯕꯒꯤ ꯑꯣꯟ ꯕꯤꯍꯥꯐꯇ ꯅꯨꯡꯉꯥꯏꯇꯕ, ꯑꯗꯨꯒ ꯑꯩꯈꯣꯏ ꯑꯋꯥꯕꯗ ꯁꯔꯨꯛ ꯌꯥꯖꯔꯤ꯫ ꯑꯗꯨꯒ ꯄꯨ ꯕꯦꯔꯤꯡꯗꯅ ꯑꯐꯕ ꯇꯧꯔꯤꯕ ꯃꯌꯥꯝ ꯑꯗꯨꯅ ꯏꯁꯣꯔꯅ ꯈꯪꯕꯤꯔꯦ ꯍꯥꯏꯔꯒ ꯃꯍꯥꯛꯄꯨ ꯁꯔꯒ ꯂꯩꯕꯥꯛꯇ ꯅꯨꯡꯉꯥꯏꯅ ꯏꯁꯣꯔꯒꯤ ꯃꯅꯥꯛꯇ ꯏꯪꯅ ꯇꯞꯅ ꯂꯩꯕ ꯑꯣꯏꯁꯅꯨ ꯍꯥꯏꯗꯨꯅ ꯑꯩ ꯃꯥꯒꯤ ꯃꯁꯨ ꯑꯃ ꯑꯣꯏꯅ, ꯃꯁꯨ ꯅꯨꯄꯤ ꯑꯃ ꯑꯣꯏꯅ, ꯑꯗꯨꯒ ꯆꯥꯟꯗꯦꯜꯒꯤ 41 ꯁꯤꯇꯤꯡ MLA ꯑꯃ ꯑꯣꯏꯅ ꯑꯩ ꯊꯝꯖꯕꯒ ꯂꯣꯏꯅꯅ, may his soul rest in eternal peace and may his legacy continues to inspire future generation. ꯊꯥꯒꯠꯆꯔꯤ, Honourable Speaker Sir, ꯅꯪꯅ ꯃꯇꯝ ꯄꯤꯕꯤꯕꯒꯤꯗꯃꯛꯇ꯫ Thank you. ꯃꯊꯪꯗ ꯑꯣꯅꯔꯦꯕꯜ ꯃꯦꯝꯕꯔ L.M. ꯈꯧꯇꯦ꯫ Me the chance to participate in this obituary session. At the outset, I express my sincere condolences and utmost respects to those eminent personalities who have contributed tremendously to the state and nation. Many speakers before me have highlighted their achievements and contributions. I also would love to talk and speak about each personality. However, due to time and technical constraint, as I'm speaking through VC, I wish to speak briefly about Pu Vungzagin Valte, who represented Thanlon Assembly Constituency and who died under most tragic and unfortunate circumstances after a prolonged illness for more than 2 years. Pu Vungzagin Valte was a prominent politician representing Thanlon Assembly Constituency. He was a leader who tirelessly worked for not only people of his constituency, but also for the people of Manipur. He was a leader who tirelessly worked for not only people of his constituency, but also for the people of Manipur. He had done many good things for his AC, and his contributions in development and administration in the state would always be remembered. I wish to apprise this august House that his body is still lying in state, awaiting a befitting burial. I appreciate the steps taken so far by Honorable Chief Minister to resolve certain issues. He paid a visit to Medanta when his body was still in the hospital. He had also deputed Honorable Deputy Chief Minister to hear the grievances of his family members and the community leaders. I appeal to this august House to take up necessary steps to resolve the issues and deliver justice as early as possible. I am with the family members and with the people in their hours of grief. ꯃꯊꯪꯗ Thank you. Honorable Member, Honorable Minister Kh. Loken. Thank you, sir. Sir, ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯑꯩꯕꯨ ꯃꯇꯝ ꯈꯔ ꯄꯤꯕꯤꯕꯒꯤꯗꯃꯛꯇ ꯑꯩ ꯏꯀꯥꯏ ꯈꯨꯝꯅꯕ ꯊꯥꯒꯠꯄ ꯐꯣꯡꯗꯣꯛꯆꯔꯤ꯫ ꯁꯥꯔ, ꯉꯁꯤ ꯍꯥꯎꯁ ꯑꯁꯤꯗ ꯃꯦꯝꯕꯔ ꯑꯣꯏꯕꯤꯔꯝꯕ, ꯑꯗꯨꯒ ꯁ꯭ꯇꯦꯠ ꯏꯟꯗꯤꯌꯥꯒꯤ ꯄ꯭ꯔꯥꯏꯝ ꯃꯤꯅꯤꯁꯇꯔꯁꯨ ꯑꯣꯏꯕꯤꯔꯝꯃꯕ, ꯅꯨꯡꯊꯤꯜꯒꯤ ꯄꯨꯡ 1 ꯇꯥꯕꯒꯤ ꯇꯥꯏꯝ ꯑꯦꯛꯁꯇꯦꯟꯁꯟ ꯄꯤꯖꯔꯤ꯫ ꯄ꯭ꯔꯥꯏꯝ ꯃꯤꯅꯤꯁꯇꯔꯁꯨ ꯑꯣꯏꯕꯤꯔꯝꯃꯕ ꯑꯗꯨꯒꯨꯝꯂꯕ ꯗꯥꯛꯇꯔ ꯃꯟꯃꯣꯍꯟ ꯁꯤꯡ, ꯐꯣꯔꯃꯔ ꯄ꯭ꯔꯥꯏꯝ ꯃꯤꯅꯤꯁꯇꯔ, ꯑꯗꯨꯒ ꯑꯗꯒꯤ ꯍꯧꯔꯒ ꯁ꯭ꯔꯤ ꯔꯥꯖꯀꯨꯃꯥꯔ ꯕꯣꯗꯣꯁꯅꯥ, ꯐꯣꯔꯃꯔ ꯁꯦꯀ꯭ꯔꯦꯇꯔꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯐꯥꯎꯕ ꯃꯤꯑꯣꯏ 15ꯁꯤꯒꯤ reference. They just sent me an insight. This is the legal information, right? Just match data, things you don't see on the field. Smart information. Now I know what to watch for. Help me install. ꯇꯥꯛꯄꯤꯔꯝꯃꯦ꯫ ꯑꯗꯨꯒ ꯑꯩꯈꯣꯏꯒꯤ ꯑꯩꯅꯁꯨ ꯉꯁꯤꯒꯤ ꯃꯤꯑꯣꯏ 15ꯁꯤꯅ ꯂꯩꯈꯤꯗꯕ ꯑꯁꯤꯗ ꯃꯥꯒꯤ ꯏꯃꯨꯡ ꯃꯅꯨꯡ ꯑꯃꯗꯤ ꯃꯥꯒꯤ ꯀꯦꯟꯗ꯭ꯔꯒꯤ ꯂꯩꯔꯤꯕ ꯃꯤꯑꯣꯏꯁꯤꯡꯒꯤ ꯃꯐꯝꯗ ꯑꯩꯅ ꯏꯁꯣꯔꯒꯤ ꯃꯐꯝꯗ ꯑꯩꯅ ꯏꯀꯥꯏ ꯈꯨꯝꯅꯕ ꯑꯃꯗꯤ ꯊꯧꯅꯤꯖꯕ ꯑꯃꯗꯤ ꯈꯨꯔꯨꯝꯖꯔꯤ, ꯑꯋꯥꯕꯁꯨ ꯃꯇꯦꯡ ꯄꯥꯡꯖꯔꯤ꯫ ꯉꯁꯤ ꯁꯥꯔ, ꯉꯁꯤꯒꯤ ꯑꯩꯈꯣꯏꯅ ꯄꯣꯂꯤꯇꯤꯛꯁꯇ ꯂꯥꯛꯆꯕꯗ ꯑꯩꯒꯤ ꯈꯪꯅꯍꯧꯖꯕ, ꯑꯩ ꯄꯥꯔꯁꯣꯅꯦꯜꯂꯤ ꯑꯩ ꯊꯦꯡꯅꯖꯍꯧꯕ, ꯑꯩꯈꯣꯏꯕꯨ ꯇꯥꯛꯄꯤ ꯇꯝꯕꯤꯔꯝꯕ, ꯑꯗꯨꯒ ꯑꯩꯒꯤ ꯄꯥꯔꯇꯤꯗ ꯄꯨꯟꯅ ꯂꯩꯃꯤꯟꯅꯔꯝꯕ ꯑꯩꯈꯣꯏ ꯃꯤꯑꯣꯏ ꯑꯅꯤꯈꯛꯀꯤ ꯑꯩ ꯈꯤꯇꯪ ꯑꯩ ꯃꯇꯝ ꯂꯧꯖꯒꯦ, ꯋꯥꯍꯩ 5-10 ꯑꯗꯨꯝ ꯊꯝꯖꯒꯦ꯫ ꯁꯥꯔ, ꯑꯩꯒꯤ ꯀꯦꯟꯗ꯭ꯔ 22 ꯋꯥꯡꯒꯣꯏ ꯑꯦꯁꯦꯝꯕ꯭ꯂꯤ ꯀꯣꯟꯁꯇꯤꯇ꯭ꯌꯨꯑꯦꯟꯁꯤꯗ ꯃꯇꯝ ꯑꯃꯗ 2002ꯗ ꯑꯩꯈꯣꯏꯒꯤ ꯁ꯭ꯇꯦꯠꯁꯤꯒꯤ ꯃꯤꯅꯤꯁꯇꯔꯁꯨ ꯑꯣꯏꯕꯤꯔꯝꯃꯤ, ꯑꯗꯨꯒ ꯀꯦꯟꯗ꯭ꯔꯗꯨꯒꯤ ꯃꯤꯍꯨꯠ ꯑꯃ ꯑꯣꯏꯅ ꯁ꯭ꯔꯤ ꯋꯥꯏ ꯃꯅꯤ ꯁꯤꯡꯁꯤ ꯑꯩꯅ ꯑꯉꯥꯡ ꯑꯣꯏꯔꯤꯉꯩ ꯃꯇꯝꯗ ꯁꯥꯔ, ꯑꯩꯈꯣꯏꯕꯨ ꯇꯥꯛꯄꯤ ꯇꯝꯕꯤꯔꯛꯄ, ꯏꯁꯥꯗꯁꯨ ꯇꯨ ꯆꯨꯡꯕ ꯐꯥꯎꯋꯦ ꯁꯥꯔ꯫ ꯑꯩꯈꯣꯏꯕꯨ ꯇꯥꯛꯄꯤ ꯇꯝꯕꯤꯔꯛꯄ, ꯑꯗꯨꯒ ꯌꯥꯝꯅꯁꯨ ꯃꯤꯅꯨꯡꯁꯤ ꯆꯥꯎꯕ, ꯃꯕꯨꯛꯁꯨ ꯉꯁꯥꯏ ꯑꯩꯈꯣꯏꯒꯤ ꯑꯣꯅꯔꯦꯕꯜ ꯃꯦꯝꯕꯔ ꯇꯥꯃꯣ ꯁ꯭ꯌꯥꯝꯅ ꯍꯥꯏꯕ, ꯃꯕꯨꯛꯁꯨ ꯌꯥꯝ ꯇꯞꯄ ꯁꯥꯔ, ꯑꯗꯨꯒ ꯑꯁꯥꯎꯕꯁꯨ ꯂꯩꯇꯕ ꯃꯥꯁꯦ꯫ ꯃꯉꯣꯟꯗꯒꯤ ꯌꯥꯝꯅ ꯇꯝꯖꯅꯤꯡꯉꯥꯏ ꯑꯣꯏꯕ ꯑꯩꯈꯣꯏ, ꯃꯥꯅ ꯍꯥꯏꯔꯝꯕ ꯂꯩ ꯉꯁꯤ, ꯑꯩꯈꯣꯏ ꯃꯤꯑꯣꯏꯕꯁꯦ ꯏꯕꯨꯡꯉꯣ, ꯄꯣꯂꯤꯇꯤꯛꯁ ꯍꯥꯏꯕꯁꯤꯗꯤ ꯌꯥꯝꯅ ꯂꯨꯕꯅꯤ, ꯑꯁꯥꯎꯕ ꯍꯥꯏꯕꯁꯤ ꯀꯩꯗꯧꯉꯩꯗ ꯂꯩꯕ ꯌꯥꯗꯦ, ꯑꯗꯨꯒ ꯑꯩꯒꯤ ꯍꯥꯏꯕ ꯄꯣꯠꯁꯤ ꯃꯥꯡꯗ ꯊꯝꯃꯒ ꯆꯠꯄ ꯍꯧꯅꯗꯦ ꯃꯇꯝ ꯂꯩꯕ ꯈꯨꯗꯤꯡꯃꯛꯇ꯫ ꯑꯗꯨꯅ ꯄꯦꯟꯊꯣꯛꯄ ꯍꯩꯕꯁꯤꯅ ꯍꯦꯟꯅ ꯃꯤꯑꯣꯏꯕꯒꯤ ꯑꯋꯥꯕꯒꯤ ꯁꯔꯨꯛꯇꯒꯤ ꯉꯥꯛꯊꯣꯛꯄ ꯉꯝꯃꯤ ꯍꯥꯏꯅ ꯂꯥꯏ ꯑꯣꯏꯈ꯭ꯔꯕ ꯑꯍꯜꯁꯤꯡꯅ ꯄꯥꯎꯇꯥꯛ ꯀꯌꯥ ꯄꯤꯕꯤꯔꯝꯃꯤ꯫ ꯑꯗꯨꯅ ꯑꯩꯅꯁꯨ ꯂꯥꯏ ꯑꯣꯏꯈ꯭ꯔꯕ ꯑꯍꯜ ꯑꯁꯤꯕꯨ ꯑꯩꯅ ꯃꯇꯝ ꯂꯩꯔꯛꯈꯤꯕꯗ ꯑꯩꯅ ꯃꯥꯅ ꯅꯤꯡꯖꯔꯝꯕ, ꯃꯥꯅ ꯈꯟꯖꯔꯝꯕ, ꯃꯥꯅ ꯄꯥꯝꯖꯔꯝꯕ ꯋꯥꯈꯜꯂꯣꯟ ꯑꯗꯨ ꯑꯩ ꯏꯁꯣꯔꯒꯤ ꯃꯐꯝꯗ ꯊꯧꯅꯤꯖꯕ ꯑꯣꯏꯔꯒ ꯑꯩ ꯁꯣꯏꯗꯅꯃꯛꯀꯤ ꯑꯩ ꯄꯥꯡꯊꯣꯛꯄ ꯉꯝꯕꯒꯤ ꯊꯧꯅꯥꯗꯨ ꯄꯤꯕꯤꯌꯨ ꯍꯥꯏꯅ ꯏꯁꯣꯔꯒꯤ ꯃꯐꯝꯗ ꯑꯩ ꯊꯧꯅꯤꯖꯒꯦ꯫ ꯑꯗꯨꯒ ꯁ꯭ꯔꯤ ꯑꯦꯟ ꯀꯥꯏꯁꯤ, 49 ꯇꯥꯗꯨ ꯑꯦꯁꯦꯝꯕ꯭ꯂꯤ ꯀꯟꯁꯇꯤꯇ꯭ꯌꯨꯑꯦꯟꯁꯤ, ꯃꯥꯁꯤ ꯑꯩ ꯏꯌꯥꯝꯕꯁꯤ ꯃꯕꯨꯛꯁꯨ ꯌꯥꯝ ꯇꯞꯄꯅꯤ꯫ ꯑꯩꯒꯤ ꯄꯥꯔꯇꯤ ꯑꯃꯗ, NPPꯗ ꯃꯇꯝ ꯑꯃꯗ ꯄ꯭ꯔꯁꯤꯗꯦꯟ ꯑꯣꯏꯔꯒ ꯂꯩꯕꯤꯔꯝꯕ, ꯑꯗꯨꯒ ꯃꯥꯅꯁꯨ 2017ꯗ ꯀꯥꯔꯒ ꯃꯥꯁꯤ, ꯑꯗꯨꯒ 2022ꯁꯤꯗ ꯃꯥꯒꯤ ꯍꯥꯎꯁ ꯑꯁꯤꯗ ꯄꯨꯟꯅ ꯑꯩꯅ ꯀꯥꯔꯛꯄ ꯃꯇꯝꯗ, ꯄꯨꯟꯅ ꯂꯩꯃꯤꯟꯅꯔꯛꯄ ꯃꯇꯝꯗ ꯑꯩꯈꯣꯏꯅ ꯂꯥꯏꯕꯛ ꯊꯤꯕ ꯌꯥꯝꯅ, ꯀꯔꯤ ꯍꯥꯏꯕ ꯇꯥꯔꯦ, ꯂꯥꯏꯅꯥ ꯑꯃꯗ ꯂꯩꯈꯤꯗ꯭ꯔꯦ꯫ ꯏꯌꯥꯝꯕꯗꯨ ꯑꯩꯅ ꯑꯩꯒꯤ ꯁꯥꯏꯠꯇꯒꯤꯁꯨ ꯃꯥꯅ ꯅꯤꯡꯖꯔꯝꯕ, ꯃꯥꯅ ꯋꯥꯈꯜ ꯈꯟꯖꯔꯝꯕ ꯑꯗꯨꯒꯨꯝꯕ, ꯃꯥꯅ ꯄꯥꯔꯇꯤꯁꯤꯒꯤ ꯇꯧꯒꯦ ꯈꯜꯂꯝꯕ ꯋꯥꯈꯜꯂꯣꯟ ꯀꯌꯥ ꯑꯗꯨ ꯑꯩ ꯉꯁꯤꯒꯤ ꯍꯥꯎꯁꯁꯤꯗ ꯂꯩꯔꯤꯕ ꯑꯩꯈꯣꯏꯒꯤ ꯃꯦꯝꯕꯔꯁꯤꯡ, ꯑꯩꯒꯤ ꯄꯥꯔꯇꯤꯗ ꯂꯩꯔꯤꯕ ꯏꯆꯤꯜ ꯏꯅꯥꯎꯁꯤꯡ, ꯃꯦꯝꯕꯔꯁꯤꯡꯅ ꯁꯣꯏꯗꯅꯃꯛꯀꯤ ꯃꯥꯒꯤ ꯅꯤꯡꯕꯗꯨ ꯏꯁꯣꯔꯒꯤ ꯃꯐꯝꯗ ꯑꯩꯈꯣꯏ ꯊꯨꯡꯅꯕ ꯑꯩ ꯍꯣꯠꯅꯖꯒꯦ ꯍꯥꯏꯕ ꯋꯥꯐꯝꯁꯤ ꯊꯝꯖꯒꯦ ꯍꯥꯏꯔꯤ꯫ ꯑꯗꯨꯒ ꯃꯥꯒꯤ ꯏꯃꯨꯡ ꯃꯅꯨꯡ ꯑꯃꯗꯤ ꯃꯥꯒꯤ ꯂꯩꯔꯤꯕ ꯀꯦꯟꯗ꯭ꯔꯗꯨꯒꯤ ꯏꯆꯤꯜ ꯏꯅꯥꯎꯁꯤꯡꯒꯤ ꯃꯐꯝꯗꯁꯨ ꯑꯩꯅ ꯑꯩꯒꯤ ꯁꯥꯏꯠꯇꯒꯤ ꯑꯋꯥꯕꯗ ꯁꯔꯨꯛ ꯌꯥꯖꯔꯤ꯫ ꯑꯩꯅ ꯏꯁꯣꯔꯒꯤ ꯃꯐꯝꯗꯁꯨ ꯑꯩ ꯊꯧꯅꯤꯖꯔꯤ ꯍꯥꯏꯕ ꯋꯥꯐꯝꯁꯤ ꯊꯝꯖꯔꯒ ꯉꯁꯤꯒꯤ ꯑꯣꯕꯤꯆꯨꯋꯔꯤ ꯔꯤꯐꯔꯦꯟꯁꯁꯤꯗ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇ ꯁ꯭ꯄꯤꯀꯔ ꯁꯥꯔꯕꯨ ꯑꯩ ꯏꯀꯥꯏ ꯈꯨꯝꯅꯕ ꯊꯥꯒꯠꯄ ꯐꯣꯡꯗꯣꯛꯆꯔꯤ꯫ Thank you. Honourable MLA member T ꯁꯥꯟꯇꯤ ꯁꯤꯡ, ꯉꯁꯥꯏꯁꯨ ꯀꯧꯖꯔꯕꯅꯦ, ꯑꯃꯨꯛ ꯊꯦꯡꯅꯍꯧꯗ꯭ꯔꯦ꯫ ꯑꯣꯅꯔꯦꯕꯜ ꯁ꯭ꯄꯤꯀꯔꯅ ꯌꯥꯝꯅ ꯂꯨꯔꯕ ꯇꯥꯟꯖꯥꯁꯤꯗ ꯑꯩꯕꯨ ꯃꯇꯝ ꯈꯔꯗꯪ ꯄꯤꯕꯤꯕꯒꯤꯗꯃꯛꯇ ꯑꯩꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯉꯁꯤꯒꯤ ꯁꯤꯒꯨꯝꯂꯕ ꯍꯥꯎꯁꯁꯤꯗ ꯑꯣꯅꯔꯦꯕꯜ ꯁ꯭ꯄꯤꯀꯔ ꯁꯥꯔꯅ ꯄꯨꯈꯠꯄꯤꯔꯛꯏꯕ ꯑꯣꯕꯤꯆꯨꯋꯔꯤ ꯔꯤꯐꯔꯦꯟꯁ ꯃꯤꯑꯣꯏ 15ꯒꯤ ꯃꯅꯨꯡꯗ ꯚꯥꯔꯠꯀꯤ ꯄ꯭ꯔꯥꯏꯝ ꯃꯤꯅꯤꯁꯇꯔ ꯌꯥꯎꯅ, ꯃꯅꯤꯄꯨꯔꯒꯤ ꯒꯣꯚꯔꯅꯔ ꯌꯥꯎꯅ, ꯑꯃꯗꯤ ꯑꯦꯁꯦꯝꯕ꯭ꯂꯤ ꯁꯦꯀ꯭ꯔꯦꯇꯔꯤꯌꯦꯠꯀꯤ ꯁꯦꯀ꯭ꯔꯦꯇꯔꯤ ꯑꯅꯤ ꯌꯥꯎꯅ MLA 10ꯒꯤ ꯁꯤꯒꯨꯝꯂꯕ ꯔꯤꯐꯔꯦꯟꯁ, ꯃꯥꯄꯟꯁꯤꯗ, 10ꯁꯤꯗ ꯁꯤꯒꯤ ꯑꯣꯕꯤꯆꯨꯋꯔꯤ ꯔꯤꯐꯔꯦꯟꯁꯁꯤꯗ ꯂꯩꯈꯤꯗꯕ 15ꯁꯤꯅ ꯚꯥꯔꯠ, ꯃꯣꯏ 15ꯅ ꯂꯩꯈꯤꯗꯕꯗ ꯚꯥꯔꯠ ꯑꯃꯗꯤ ꯃꯅꯤꯄꯨꯔꯒꯤ ꯑꯣꯏꯅ ꯃꯥꯡꯖꯕꯅꯤ ꯍꯥꯏꯕ ꯋꯥꯐꯝꯁꯦ ꯑꯍꯥꯟꯕꯃꯛꯇꯗ ꯊꯝꯖꯔꯒ, ꯃꯈꯣꯏ 15ꯅ ꯏꯪꯅ ꯆꯤꯛꯅ ꯁꯔꯒꯒꯤ ꯂꯩꯀꯣꯜꯗ ꯅꯨꯡꯉꯥꯏꯅ ꯂꯩꯅꯕꯒꯤꯗꯃꯛꯇ ꯑꯩꯒꯤ ꯃꯥꯏꯀꯩꯗꯒꯤ ꯄ꯭ꯔꯥꯔꯊꯅꯥ ꯇꯧꯖꯔꯤ꯫ ꯑꯗꯨꯒ ꯂꯩꯈꯤꯗ꯭ꯔꯤꯕ 15ꯁꯤꯒꯤ ꯃꯔꯛꯇꯒꯤ ꯑꯩꯅ ꯑꯦꯛꯇꯤꯚ ꯄꯣꯂꯤꯇꯤꯁꯤꯌꯥꯟ ꯑꯣꯏꯗ꯭ꯔꯤꯉꯩꯗ ꯊꯦꯡꯅꯖꯈꯤꯕ ꯑꯃꯗꯤ ꯑꯦꯛꯇꯤꯚ ꯄꯣꯂꯤꯇꯤꯁꯤꯌꯥꯟ ꯑꯣꯏꯔꯒ ꯊꯦꯡꯅꯖꯕ ꯃꯤꯑꯣꯏ ꯑꯅꯤꯈꯛꯇꯒꯤ ꯌꯥꯝꯅ ꯇꯦꯟꯕ ꯋꯥꯐꯝ ꯈꯔꯗꯪ ꯊꯝꯖꯒꯦ꯫ ꯑꯩꯒꯤ ꯃꯃꯥꯡꯗ ꯑꯩꯈꯣꯏ ꯑꯣꯅꯔꯦꯕꯜ MLA ꯃꯌꯥꯝ ꯑꯃꯅ ꯑꯩꯈꯣꯏꯒꯤ ꯃꯌꯥꯝꯅ ꯖꯤꯔꯤ ꯗꯦꯕꯦꯟ ꯍꯥꯏꯅ ꯈꯪꯅꯕ, ꯑꯩꯅꯗꯤ ꯄꯥꯕꯨꯡ ꯍꯥꯏꯅ ꯀꯧꯖꯕ, ꯃꯍꯥꯛꯀꯤ ꯃꯔꯝꯗ ꯃꯌꯥꯝ ꯑꯃ ꯇꯥꯛꯄꯤꯈ꯭ꯔꯦ꯫ ꯑꯗꯨꯕꯨ ꯑꯩꯒ ꯃꯥꯒ ꯂꯣꯏꯅꯖꯔꯛꯄꯁꯤ 1981ꯗꯒꯤ ꯂꯣꯏꯅꯖꯔꯛꯄꯅꯤ꯫ ꯑꯗꯨꯅ ꯉꯁꯤ ꯐꯥꯎꯗ ꯂꯣꯏꯅꯖꯈꯤꯕꯁꯤꯗ ꯑꯩꯅ ꯃꯉꯣꯟꯗꯒꯤ ꯈꯪꯖꯍꯧꯕ ꯃꯌꯥꯝꯅ ꯃꯌꯥꯝ ꯑꯃꯗꯤ ꯍꯥꯏꯕꯤꯈ꯭ꯔꯦ꯫ ꯑꯩꯅ ꯊꯦꯡꯅꯖꯍꯧꯕꯗ ꯃꯉꯣꯟꯗ ꯀꯃꯤꯠꯃꯦꯟ, ꯑꯗꯒꯤ ꯑꯃꯗꯤ ꯃꯥꯒꯤ ꯃꯇꯝꯁꯤ ꯌꯥꯝꯅ ꯂꯨꯅ ꯂꯧꯖꯕ, ꯑꯗꯨꯒ ꯃꯥꯅ ꯀꯅꯥꯒꯨꯝꯕ ꯃꯤꯑꯣꯏ ꯑꯃꯗ ꯎꯅꯁꯤ ꯍꯥꯏꯅ ꯑꯦꯄꯣꯏꯟꯃꯦꯟ ꯄꯤꯈ꯭ꯔꯕꯗꯤ, ꯃꯤꯁꯤꯅ ꯂꯥꯛꯀꯗꯧꯕ ꯃꯤꯅꯤꯠ 5 ꯋꯥꯠꯂꯤꯉꯩꯗ ꯃꯥꯁꯦ ꯊꯣꯛꯑꯒ ꯃꯤꯗꯨꯕꯨ ꯉꯥꯏꯔꯒ ꯂꯩꯕ, ꯃꯁꯤ ꯃꯥꯒꯤ ꯌꯥꯝꯅ, ꯑꯗꯨꯒ ꯃꯥꯅ ꯆꯍꯤ ꯌꯥꯝꯈ꯭ꯔꯕ ꯆꯍꯤ 35, 36ꯁꯤ ꯃꯤꯅꯤꯁꯇꯔ ꯑꯣꯏꯅ ꯂꯩꯕ ꯃꯇꯝꯗ ꯃꯥ ꯀꯅꯥꯒꯨꯝꯕ ꯃꯤꯑꯣꯏ ꯃꯈꯥ ꯇꯥꯕ, ꯃꯊꯛ ꯊꯪꯕ ꯈꯪꯗꯕ ꯃꯤꯑꯣꯏ ꯑꯃꯠꯇꯗ ꯕꯦꯕꯥꯔ ꯌꯥꯎꯗꯅ ꯃꯥꯅ ꯋꯥ, ꯕꯦꯕꯥꯔꯁꯤ ꯃꯉꯣꯟꯗ ꯌꯥꯝ ꯐꯖꯅ ꯊꯝꯈꯤꯕ, ꯃꯤ ꯈꯨꯗꯤꯡꯃꯛꯁꯦ ꯆꯞ ꯃꯥꯟꯅꯕ ꯕꯦꯕꯥꯔ ꯑꯃꯒ ꯂꯣꯏꯅꯅ ꯊꯝꯕꯤꯈꯤꯕ, ꯑꯗꯨꯒ ꯂꯣꯏꯅꯅ ꯃꯥꯒꯤ ꯁꯥꯡꯉꯕ ꯄꯣꯂꯤꯇꯤꯛꯁꯇꯨꯗ ꯔꯨꯂꯤꯡ ꯑꯦꯟ ꯑꯣꯄꯣꯖꯤꯁꯟꯒꯤ ꯈꯦꯠꯅꯕ ꯂꯩꯇꯅ ꯑꯩꯈꯣꯏꯒꯤ ꯃꯥꯒꯤ ꯑꯣꯐꯤꯁꯁꯤꯗ ꯄꯨꯝꯅꯃꯛꯀꯤ ꯐꯝꯐꯝ ꯑꯣꯏꯈꯤꯕꯁꯦ ꯈ꯭ꯋꯥꯏꯗꯒꯤ ꯇꯝꯖꯅꯤꯡꯉꯥꯏꯅꯤ ꯍꯥꯏꯅ ꯑꯩ ꯑꯍꯥꯟꯕꯃꯛꯇꯗ ꯁꯨꯃꯥꯏꯅ ꯇꯝꯖꯒꯦ꯫ ꯑꯗꯨꯅ ꯃꯍꯥꯛꯅ ꯑꯩꯈꯣꯏꯒꯤ ꯃꯅꯤꯄꯨꯔꯒꯤ ꯕꯣꯔꯗꯔꯗ ꯂꯩꯔꯤꯕ ꯖꯤꯔꯤꯕꯥꯝꯒꯤꯗꯃꯛꯇ ꯀꯔꯝꯕ ꯐꯤꯕꯝꯗ ꯊꯝꯃꯒ ꯀꯔꯝ ꯍꯥꯏꯅ ꯃꯅꯤꯄꯨꯔꯒꯤ ꯕꯣꯔꯗꯔꯁꯦ ꯉꯥꯛꯀꯗꯒꯦ ꯍꯥꯏꯕꯒꯤ ꯋꯥꯈꯜꯂꯣꯟ ꯃꯌꯥꯝ ꯑꯃ ꯇꯧꯔꯝꯕꯗꯣ ꯑꯩꯈꯣꯏꯅ ꯃꯗꯨ ꯁꯤꯡꯊꯥꯅꯤꯡꯉꯥꯏꯅꯤ꯫ ꯃꯥꯅ ꯄꯥꯏꯈꯠꯆꯔꯝꯕ ꯊꯕꯛ ꯃꯌꯥꯝꯗꯣ ꯉꯁꯤꯁꯨ ꯎꯕ ꯐꯪꯂꯤꯕꯁꯤꯅꯤ ꯍꯥꯏꯅ ꯑꯩ ꯁꯨꯃꯥꯏꯅ ꯊꯝꯖꯒꯦ꯫ ꯑꯗꯨꯒ ꯑꯩꯅ ꯃꯥꯒ ꯂꯣꯏꯅꯔꯛꯄꯁꯤꯗ ꯑꯇꯩꯃꯛ ꯍꯥꯏꯗ꯭ꯔꯒꯁꯨ ꯌꯥꯝꯅ ꯅꯨꯡꯉꯥꯏꯕ, ꯑꯩꯅ ꯀꯥꯎꯕ ꯌꯥꯔꯣꯏꯗꯕ ꯄꯣꯏꯟ ꯑꯍꯨꯝ ꯈꯛꯇꯪ ꯃꯥꯅ ꯄ꯭ꯔꯣꯚꯥꯞ ꯑꯣꯏꯅ ꯊꯝꯕꯤꯔꯝꯕ ꯄꯣꯏꯟ ꯑꯍꯨꯝ ꯈꯛꯇꯪ ꯑꯩ ꯊꯝꯖꯒꯦ꯫ ꯑꯃꯅ, ꯕ꯭ꯌꯨꯔꯣꯀ꯭ꯔꯦꯠ ꯑꯣꯐꯤꯁꯥꯔ ꯑꯃꯗ, IAS officer ꯑꯃꯗ ꯍꯥꯏꯈꯤꯕ ꯋꯥꯐꯝ ꯑꯃꯒ, ꯑꯃꯅ ꯃꯥꯅ ꯈ꯭ꯋꯥꯏꯗꯒꯤ ꯂꯨꯅ ꯇꯤꯟꯅꯕ, ꯃꯥꯒꯤ ꯈ꯭ꯋꯥꯏꯗꯒꯤ ꯋꯥꯖꯕ ꯋꯥꯀꯔ ꯑꯃꯗ ꯍꯥꯏꯕ ꯑꯃꯒ, ꯑꯃꯅ ꯃꯥ ꯃꯁꯥꯗ ꯃꯥꯒꯤ ꯒꯨꯔꯨ ꯑꯃꯅ ꯇꯥꯛꯄꯤꯕ ꯋꯥꯍꯩ ꯑꯃꯈꯛꯀ, ꯑꯍꯨꯝꯈꯛꯅꯤ ꯑꯩꯅ ꯁꯤꯗ ꯊꯝꯖꯒꯦꯅ ꯈꯜꯂꯤꯁꯦ꯫ ꯑꯌꯥꯝꯕꯅ ꯃꯥꯅ ꯅꯣꯡꯃ IAS officer ꯑꯃꯈꯛ ꯃꯥꯒ ꯁꯨꯝ ꯀꯥꯁꯤꯗ ꯐꯝꯃꯤꯟꯅꯕꯗ ꯃꯥꯅ ꯋꯥꯍꯩ ꯑꯃꯈꯛ ꯍꯥꯏꯌꯦ IAS ꯑꯣꯐꯤꯁꯥꯔꯁꯤꯗ, "ꯕ꯭ꯔꯤꯇꯤꯁꯀꯤ ꯑꯗꯨꯒꯨꯝꯕ ꯁꯥꯍꯦꯕꯇꯨꯒꯤ ꯆꯥꯎꯈ꯭ꯔꯕ ꯍꯨꯏꯗꯨ ꯁꯤꯕꯗ ꯁꯥꯍꯦꯕꯀꯤ ꯕꯪꯒꯂꯣꯗꯣ ꯃꯤꯅ ꯆꯟꯗꯦ, ꯑꯗꯨꯕꯨ ꯁꯥꯍꯦꯕꯇꯨ ꯁꯤꯕ ꯃꯇꯝꯗꯗꯤ ꯃꯥꯕꯨ ꯊꯥꯡꯗꯣꯛꯄꯤꯅꯕ ꯀꯅꯥꯝ ꯂꯩꯇꯗꯅ ꯋꯥꯏꯔꯀꯥꯟꯗ ꯊꯥꯡꯗꯣꯛꯈꯤ꯫ ꯃꯁꯦ ꯁꯥꯍꯦꯕꯅ ꯀꯥꯎꯕꯤꯒꯅꯨ" ꯍꯥꯏꯅ IAS officer ꯑꯃꯗ ꯍꯥꯏꯈꯤ꯫ ꯑꯗꯩ ꯑꯅꯤꯁꯨꯕꯗꯅ ꯃꯥꯅ ꯃꯥꯒꯤ ꯈ꯭ꯋꯥꯏꯗꯒꯤ ꯂꯨꯅ ꯇꯧꯕ, ꯃꯥꯒꯤꯗꯃꯛꯇꯁꯨ ꯌꯥꯝ ꯀꯟꯅ ꯍꯣꯠꯅꯖꯕ ꯋꯥꯀꯔ ꯑꯃꯈꯛꯇ ꯃꯥꯅ ꯍꯥꯏꯌꯦ, "ꯎꯁꯦ ꯌꯥꯝ ꯊꯨꯅ ꯀꯥꯔꯒꯗꯤ ꯃꯇꯣꯟꯁꯦ ꯌꯥꯝ ꯊꯨꯅ ꯌꯧꯕꯅꯤ꯫ ꯑꯗꯨ ꯑꯣꯏꯔꯒꯗꯤ ꯊꯨꯅ ꯀꯥꯔꯒ ꯃꯇꯣꯟ ꯊꯨꯅ ꯌꯧꯔꯗꯤ ꯑꯃꯨꯛ ꯊꯨꯅ ꯀꯨꯝꯃꯛꯄ ꯇꯥꯕ꯫ ꯃꯁꯤ ꯈꯪꯅ ꯅꯪꯁꯨ ꯆꯠꯂꯨꯀꯣ" ꯍꯥꯏꯅ꯫ ꯑꯅꯗꯔ ꯑꯇꯣꯞꯄ ꯑꯃꯅ ꯃꯍꯥꯛꯄꯨ ꯇꯝꯕꯤꯔꯛꯄ, ꯑꯗꯨꯒ ꯃꯍꯥꯛꯀꯤ ꯑꯣꯖꯥ GS ꯀꯣꯂꯦꯖꯀꯤ ꯄ꯭ꯔꯤꯟꯁꯤꯄꯥꯜ ꯑꯣꯏꯅ ꯂꯩꯔꯝꯕ ꯆꯨꯔꯥꯃꯅꯤꯅ, ꯃꯗꯨ ꯅꯨꯃꯤꯠꯇꯨꯗ ꯑꯩꯅ ꯄꯥꯕꯨꯡ ꯍꯥꯏꯅ ꯀꯧꯖꯕ ꯁ꯭ꯔꯤ ꯗꯦꯕꯦꯟꯒꯤ ꯉꯧꯔꯕ ꯃꯥꯏꯊꯣꯡꯗꯨꯗ ꯃꯥꯒꯤ ꯑꯗꯨꯒꯨꯝꯕ ꯄꯣꯠ ꯑꯃ ꯍꯥꯏꯔꯛꯄꯁꯤꯗ ꯃꯃꯤ ꯑꯃꯈꯛ ꯇꯥꯕ ꯎꯏꯌꯦ꯫ ꯃꯥꯅ ꯑꯩꯉꯣꯟꯗ ꯀꯧꯁꯤꯜꯂꯒ ꯍꯥꯏꯌꯦ, "ꯁꯥꯟꯇꯤ, ꯅꯪꯒꯤ ꯕꯣꯁꯁꯦ ꯌꯥꯝ ꯂꯨꯕꯅꯤ꯫ ꯃꯥꯒꯤ ꯃꯃꯥꯡꯗ ꯁꯥꯃꯨ ꯆꯠꯄ ꯎꯗꯕꯅꯤ, ꯃꯥꯒꯤ ꯃꯇꯨꯡꯗ ꯀꯛꯆꯦꯡ ꯆꯠꯄ ꯎꯕꯅꯤ" ꯍꯥꯏꯕ꯫ ꯋꯥꯍꯩ ꯑꯍꯨꯝꯈꯛꯁꯦ ꯑꯩꯅ ꯀꯥꯎꯕ ꯉꯝꯗꯕ, ꯃꯥꯒ ꯂꯣꯏꯅꯔꯛꯄ ꯆꯍꯤ 40 ꯍꯦꯟꯅ ꯂꯣꯏꯅꯕꯁꯤꯗ꯫ ꯑꯗꯨꯒ ꯗꯦꯕꯦꯟ, ꯁꯤ Th ꯗꯦꯕꯦꯟꯗ꯭ꯔꯁꯦ ꯀꯔꯝꯍꯥꯏꯅ ꯇꯧꯒꯦꯕꯨ, ꯃꯥ ꯖꯤꯔꯤꯕꯥꯝꯒꯤ SDO ꯑꯣꯐꯤꯁꯇ ꯆꯍꯤ 3 LDC ꯑꯣꯏꯅ ꯊꯕꯛ ꯇꯧꯔꯝꯃꯤ꯫ ꯑꯗꯨꯒ ꯑꯣꯖꯥ ꯑꯣꯏꯅ ꯆꯍꯤ 10 ꯇꯧꯔꯝꯃꯤ꯫ ꯑꯗꯨꯒꯤ ꯃꯇꯨꯡꯗ ꯑꯦꯗꯚꯣꯀꯦꯠ ꯑꯣꯏꯅ ꯑꯃꯨꯛ ꯇꯧꯔꯕ ꯃꯇꯨꯡꯗ ꯚꯣꯠ ꯂꯦꯞꯄꯛꯈꯤꯕꯅꯤ꯫ ꯃꯉꯣꯟꯗ ꯇꯝꯖꯅꯤꯡꯉꯥꯏ ꯑꯣꯏꯕ ꯒꯨꯔꯨ ꯚꯛꯇꯤ ꯑꯩꯅ ꯀꯥꯎꯕ ꯌꯥꯔꯣꯏꯗꯕ ꯑꯃꯈꯛꯀꯅꯤ ꯑꯩꯅ ꯃꯤꯌꯥꯝꯗ ꯊꯝꯖꯅꯤꯡꯉꯤꯕꯁꯤ꯫ ꯁ꯭ꯔꯤ ꯗꯦꯕꯦꯟꯕꯨ ꯑꯍꯥꯟꯕ ꯄꯣꯂꯤꯇꯤꯛꯁꯇ ꯂꯩꯅꯤꯡ ꯂꯧꯈꯤꯕꯁꯤ ꯑꯩꯈꯣꯏ ꯄꯨꯝꯅꯃꯛꯅ ꯈꯪꯅꯔꯕ, ꯑꯩꯈꯣꯏꯒꯤ ꯃꯅꯤꯄꯨꯔꯗ ꯁ꯭ꯇꯦꯠꯍꯨꯗ ꯐꯪꯉꯕ ꯃꯇꯨꯡꯗ ꯃꯅꯤꯄꯨꯔꯒꯤ ꯑꯍꯥꯟꯕ ꯆꯤꯐ ꯃꯤꯅꯤꯁꯇꯔ ꯑꯣꯏꯈꯤꯕ ꯑꯂꯤꯃꯨꯗꯤꯟꯅ ꯃꯍꯥꯛꯀꯤ ꯄꯣꯂꯤꯇꯤꯛꯁꯀꯤ ꯒꯨꯔꯨꯅꯤ꯫ ꯑꯗꯨꯅ ꯑꯂꯤꯝꯅ ꯁꯤꯔꯝꯗꯥꯏ ꯃꯇꯝꯗ ꯃꯥꯕꯨ ꯀꯧꯔꯒ, ꯑꯦꯁ ꯑꯦ ꯁꯥꯇ꯭ꯔ ꯑꯃꯒ ꯑꯣꯖꯥ ꯑꯃꯒ ꯒꯨꯔꯨ ꯑꯃꯒ ꯃꯥꯒꯤ ꯁꯤꯛꯈꯥ ꯑꯃꯒ ꯂꯩꯅꯕ ꯃꯔꯤꯗꯣ, ꯃꯗꯨꯗ ꯐꯣꯡꯗꯣꯛꯑꯝꯕꯗꯣ, ꯑꯩꯒꯤ ꯃꯤꯠꯅ ꯎꯖꯍꯧꯕꯗꯣ, ꯃꯗꯨ ꯃꯈꯣꯏ ꯄꯨꯝꯅꯃꯛꯇꯨꯒꯤ ꯃꯥꯅ ꯇꯧꯕꯤꯔꯝꯕ, ꯃꯥꯅ ꯎꯠꯄꯤꯔꯝꯕ ꯃꯌꯥꯝꯗꯣ, ꯃꯗꯨꯒꯤ ꯃꯇꯧꯗꯣ ꯇꯝꯖꯅꯤꯡꯉꯥꯏ ꯑꯣꯏ ꯍꯥꯏꯗꯨꯅ꯫ ꯑꯩꯅ ꯍꯥꯎꯁꯤꯗ ꯐꯥꯊꯕꯤꯒꯗꯒꯦꯅ ꯈꯜꯂꯀꯥꯟꯗ, ꯃꯥꯅ ꯄꯨꯝꯅꯃꯛ ꯃꯣꯃꯣꯟ ꯅꯣꯛꯑꯀꯥꯟꯗ ꯃꯥꯒꯤ ꯑꯃꯅ ꯍꯥꯏꯕꯁꯨ ꯇꯥꯕ, ꯑꯃꯅ ꯍꯥꯏꯕꯁꯨ ꯇꯥꯕ, ꯄꯨꯝꯅꯃꯛꯇꯨꯕꯨ ꯂꯣꯏꯅꯃꯛ ꯇꯥꯔꯒ ꯃꯥꯅ ꯄꯨꯝꯅꯃꯛꯇꯨꯒꯤ ꯀꯥꯏꯗꯅꯕ ꯁꯣꯂꯨꯁꯟ ꯍꯥꯎꯁꯀꯤ ꯑꯌꯥꯕ ꯂꯧꯖꯔꯒ ꯔꯤꯖꯣꯂꯨꯁꯟ ꯑꯃ ꯃꯨꯚ ꯇꯧꯖꯒꯦ꯫ That this House expresses its deep and profound sorrow at the sad demise of Dr. Manmohan Singh, former Prime Minister of India. Number 2ꯗ Shri La Ganesan, former Governor of Manipur. Number 3ꯗ Shri Thoudam Devendra, former member of Manipur Legislative Assembly, 40 Jiribam Assembly Constituency. Shri B.D. Biren, former Member of the Manipur Legislative Assembly from 41 Chandel ST Assembly Constituency, Shri Henam Lokhon Singh, former Member of Manipur Legislative Assembly from 18 Konthoujam Assembly Constituency, Shri Mungjagil Bante, former Member of Manipur Legislative Assembly from 56 Thanlon ST. Sitting Member of 12 Manipur Legislative Assembly from 49 Tandubi Assembly Constituency. ꯃꯊꯪꯗ ꯁ꯭ꯔꯤ ꯊꯥꯡꯃꯩꯂꯦꯟ ꯀꯤꯞꯖꯦꯟ, former Member of Manipur Legislative Assembly from 50 Kangpokpi Assembly Constituency. ꯃꯊꯪꯗ ꯁ꯭ꯔꯤ ꯃꯩꯅꯝ ꯚꯣꯔꯣꯠ ꯁꯤꯡ, former Member of Manipur Legislative Assembly from 9 Thangmeiband Assembly Constituency. ꯃꯊꯪꯗ ꯁ꯭ꯔꯤ ꯄꯤꯇꯔ ꯐꯩꯔꯩ, former Member of Manipur Legislative Assembly from 45 Chingai ST Assembly Constituency. ꯃꯊꯪꯗ ꯁ꯭ꯔꯤꯃꯇꯤ ꯑꯔꯤꯕꯝ ꯕꯤꯃꯣꯂꯥ, former Member of Manipur State Territorial Assembly, 1967 from 22 Wangoi Assembly. ꯑꯃꯨꯛꯇꯪ ꯁꯦꯝꯗꯣꯛꯆꯒꯦ꯫ ꯁ꯭ꯔꯤꯃꯇꯤ ꯑꯔꯤꯕꯝ ꯕꯤꯃꯣꯂꯥ, former Member of Manipur State Territorial Assembly, 1967. ꯃꯊꯪꯗ ꯁ꯭ꯔꯤ ꯌꯨꯝꯅꯥꯝ ꯃꯅꯤ ꯁꯤꯡ, former Member of Manipur Legislative Assembly from 22 Wangoi Assembly Constituency. ꯃꯊꯪꯗ ꯁ꯭ꯔꯤ ꯊꯣꯛꯆꯣꯝ ꯕꯥꯕꯨ ꯁꯤꯡ, former Secretary of Manipur Legislative Assembly Secretariat. ꯑꯗꯨꯒ ꯃꯊꯪꯗ ꯁ꯭ꯔꯤ ꯔꯥꯖꯀꯨꯃꯥꯔ ꯃꯙꯨꯁꯅꯥ, former Secretary of Manipur Legislative Assembly Secretariat. And that the members of this House observe 2 minute silence by standing as a mark of respect to the departed souls. ꯍꯥꯏꯔꯤꯕ ꯔꯤꯖꯣꯂꯨꯁꯟ ꯑꯁꯤ ꯑꯦꯗꯣꯞ ꯇꯧꯕꯗ ꯍꯥꯎꯁꯅ ꯌꯥꯕꯤꯔꯕ꯭ꯔꯥ? ꯍꯥꯎꯁꯅ ꯌꯥꯕꯤꯔꯕꯅꯤꯅ ꯔꯤꯖꯣꯂꯨꯁꯟ ꯑꯁꯤ ꯑꯦꯗꯣꯞ ꯇꯧꯖꯔꯦ꯫ ꯍꯧꯖꯤꯛ ꯅꯨꯡꯊꯤꯜꯒꯤ ꯄꯨꯡ 2 ꯐꯥꯎꯕ ꯍꯥꯎꯁ ꯑꯁꯤ ꯑꯦꯖꯣꯔꯟ ꯇꯧꯖꯔꯦ꯫ ꯃꯃꯥꯡꯒꯤ ꯍꯧꯈꯤꯕ ꯁꯦꯁꯟꯗ ꯑꯩꯈꯣꯏꯒꯤ ꯑꯣꯅꯔꯦꯕꯜ ꯃꯦꯝꯕꯔ ꯈꯔ ꯚꯔꯆꯨꯋꯦꯜ ꯃꯣꯗꯇ ꯍꯥꯎꯁꯀꯤ ꯄ꯭ꯔꯣꯁꯤꯗꯤꯡꯁ ꯌꯥꯎꯕꯒꯤ ꯑꯌꯥꯕ ꯄꯤꯕꯤꯈꯤꯕꯗꯨ ꯃꯁꯤꯁꯨ ꯄꯤꯕꯤꯌꯨ ꯍꯥꯏꯅ ꯑꯩ ꯊꯝꯖꯔꯤ꯫ ꯍꯥꯏꯔꯤꯕ ꯋꯥꯐꯝ ꯑꯁꯤ ꯍꯥꯎꯁꯅ ꯌꯥꯕꯤꯔꯕ꯭ꯔꯥ? ꯍꯥꯎꯁꯅ ꯌꯥꯕꯤꯔꯕꯅꯤꯅ ꯉꯁꯤꯒꯤ ꯕꯤꯖꯤꯅꯦꯁ ꯄꯥꯏꯈꯠꯆꯔꯒꯦ꯫ Agenda number 1, obituary reference. ꯉꯁꯤꯒꯤ ꯑꯣꯕꯤꯆꯨꯋꯔꯤ ꯔꯤꯐꯔꯦꯟꯁ ꯑꯁꯤ ꯑꯣꯅꯔꯦꯕꯜ ꯆꯤꯐ ꯃꯤꯅꯤꯁꯇꯔꯅ ꯏꯅꯤꯁꯤꯌꯦꯠ ꯇꯧꯕꯤꯒꯅꯤ꯫ ꯑꯣꯅꯔꯦꯕꯜ ꯁ꯭ꯄꯤꯀꯔ ꯁꯥꯔ, ꯉꯁꯤꯒꯤ ꯑꯣꯕꯤꯆꯨꯋꯔꯤ ꯔꯤꯐꯔꯦꯟꯁꯁꯤꯒꯤ ꯏꯍꯥꯟ ꯍꯥꯟꯕ ꯑꯣꯏꯅ ꯑꯩꯈꯣꯏꯒꯤ ꯂꯩꯈꯤꯗ꯭ꯔꯕ ꯗꯥꯛꯇꯔ ꯃꯟꯃꯣꯍꯟ ꯁꯤꯡ, ꯐꯣꯔꯃꯔ ꯄ꯭ꯔꯥꯏꯝ ꯃꯤꯅꯤꯁꯇꯔ, ꯑꯩꯈꯣꯏꯒꯤ 2004ꯗꯒꯤ 2014 ꯐꯥꯎ ꯑꯩꯈꯣꯏ ꯄꯨꯕꯤꯔꯝꯃꯤ꯫ ꯂꯣꯏꯅꯅ ꯂꯩꯈꯤꯗ꯭ꯔꯕ ꯄ꯭ꯔꯥꯏꯝ ꯃꯤꯅꯤꯁꯇꯔ PV Narasimha ꯔꯥꯎꯒꯤ ꯑꯩꯈꯣꯏꯒꯤ ꯇꯥꯔꯝꯗ ꯐꯥꯏꯅꯥꯟꯁ ꯃꯤꯅꯤꯁꯇꯔ ꯑꯣꯏꯅꯁꯨ ꯄꯨꯕꯤꯔꯝꯃꯤ꯫ ꯃꯍꯥꯛꯅ ꯂꯩꯈꯤꯗꯕꯗ ꯂꯩꯕꯥꯛꯁꯤꯒꯤ, ꯅꯦꯁꯟꯁꯤꯒꯤ ꯑꯆꯧꯕ ꯃꯥꯡꯖꯕ ꯑꯃꯅꯤ꯫ ꯂꯣꯏꯅꯅ ꯃꯍꯥꯛꯀꯤ ꯏꯃꯨꯡ ꯃꯅꯨꯡ ꯑꯃꯗꯤ ꯃꯥꯒꯤ ꯔꯤꯂꯦꯇꯤꯚꯁꯤꯡꯅ ꯃꯍꯥꯛ ꯂꯩꯈꯤꯗꯕꯒꯤ ꯑꯋꯥꯕꯗꯨ ꯑꯩꯁꯨ ꯁꯔꯨꯛ ꯌꯥꯖꯔꯤ꯫ ꯑꯅꯤꯁꯨꯕꯗ, ꯑꯩꯈꯣꯏꯒꯤ ꯁ꯭ꯇꯦꯠꯁꯤꯒꯤ ꯒꯕꯔꯅꯔ ꯑꯣꯏꯕꯤꯔꯝꯕ ꯂꯥꯜ ꯒꯅꯦꯁꯟ, ꯃꯍꯥꯛ ꯇꯦꯜꯂꯕ ꯃꯇꯝ ꯈꯔ ꯃꯅꯤꯄꯨꯔꯗ ꯂꯩꯔꯝꯕꯗ ꯑꯗꯨꯛꯀꯤ ꯃꯇꯤꯛ ꯃꯅꯤꯄꯨꯔ ꯅꯨꯡꯁꯤꯖꯅ ꯑꯩꯈꯣꯏꯒꯤ ꯊꯕꯛ ꯊꯧꯔꯝ ꯄꯥꯏꯈꯠꯄꯤꯔꯝꯕ ꯑꯗꯨꯒꯨꯝꯕ ꯑꯩꯈꯣꯏꯒꯤ ꯂꯨꯆꯤꯡꯕ ꯑꯃꯅꯤ꯫ ꯑꯍꯨꯝꯁꯨꯕꯗ, ꯑꯩꯈꯣꯏ ꯊꯧꯗꯥꯝ ꯗꯦꯕꯦꯟꯗ꯭ꯔ ꯁꯤꯡ, ꯑꯩꯈꯣꯏꯒꯤ ꯑꯪꯀꯜ ꯗꯦꯕꯦꯟꯗ꯭ꯔ ꯍꯥꯏꯖꯕ ꯇꯥꯏ, ꯖꯤꯔꯤꯕꯥꯝ ACꯗꯒꯤ ꯑꯩꯈꯣꯏꯒꯤ ꯇꯣꯉꯥꯟ ꯇꯣꯉꯥꯟꯕ ꯕꯤꯚꯥꯒ ꯀꯌꯥ ꯄꯥꯏꯕꯤꯔꯝꯗꯅ ꯃꯅꯤꯄꯨꯔꯒꯤ ꯁꯦꯕꯥ ꯇꯧꯕꯤꯔꯝꯕ ꯑꯗꯨꯒꯨꯝꯕ ꯂꯨꯆꯤꯡꯕ ꯑꯃꯅꯤ꯫ ꯃꯔꯤꯁꯨꯕꯗ, ꯑꯩꯈꯣꯏꯒꯤ BD ꯕꯤꯌꯥꯔꯤꯡ, ꯆꯥꯟꯗꯦꯜ ACꯗꯒꯤ ꯀꯥꯕꯤꯈꯤꯕ, ꯃꯍꯥꯛꯁꯤ ꯑꯩꯈꯣꯏꯒꯤ ꯑꯦꯛꯁ MLA ꯑꯣꯏꯅ ꯂꯩꯔꯤꯉꯩ ꯃꯇꯝꯗꯁꯨ ꯑꯩꯈꯣꯏꯒꯤ ꯚꯣꯠ ꯀꯥꯖꯍꯧꯗ꯭ꯔꯕ ꯑꯦꯛꯁ MLA ꯑꯣꯏꯈꯤꯕ ꯃꯌꯥꯝꯗꯨꯒꯤ ꯑꯦꯁꯣꯁꯤꯌꯦꯁꯟꯒꯤ ꯑꯆꯧꯕ ꯗꯥꯏꯇ ꯂꯧꯗꯅ ꯉꯁꯥꯏꯒꯤ ꯑꯦꯁꯦꯝꯕ꯭ꯂꯤꯁꯤꯗ ꯑꯩꯅ ꯁ꯭ꯄꯤꯀꯔꯒ ꯑꯣꯏꯖꯔꯤꯉꯩꯗ ꯌꯥꯝ ꯇꯣꯏꯅ ꯂꯥꯛꯇꯨꯅ ꯃꯤꯌꯥꯝꯒꯤ ꯈꯟꯕ ꯑꯗꯨꯒꯨꯝꯕ ꯂꯨꯆꯤꯡꯕ ꯑꯃꯅꯤ꯫ ꯃꯉꯥꯁꯨꯕꯗ ꯍꯦꯅꯥꯝ ꯂꯣꯀꯣꯟ ꯁꯤꯡ, ꯑꯩꯈꯣꯏ ꯀꯣꯟꯊꯧꯖꯝ ACꯗꯒꯤ ꯀꯥꯈꯤꯕꯅꯤ꯫ ꯃꯍꯥꯛꯁꯤ ꯑꯩꯈꯣꯏꯒꯤ ꯃꯅꯤꯄꯨꯔꯒꯤ ꯁꯛꯅꯥꯏꯔꯕ ꯑꯗꯨꯒꯨꯝꯕ ꯄꯣꯂꯤꯇꯤꯁꯤꯌꯥꯟꯁꯤꯡꯒꯤ ꯃꯔꯛꯇ ꯑꯃꯅꯤ꯫ ꯃꯍꯥꯛ ꯗꯤꯄꯨꯇꯤ ꯁ꯭ꯄꯤꯀꯔ ꯑꯣꯏꯕꯤꯔꯝꯕꯗ ꯅꯠꯇꯅ ꯀꯦꯕꯤꯅꯦꯠ ꯃꯤꯅꯤꯁꯇꯔꯁꯨ ꯑꯣꯏꯕꯤꯔꯝꯃꯤ꯫ ꯗꯥꯛꯇꯔ ꯈꯥꯁꯤꯝ ꯃꯨꯏꯕꯥ ꯆꯤꯡꯉꯥꯏꯗꯒꯤ ꯀꯥꯕꯤꯈꯤꯕꯅꯤ꯫ ꯃꯍꯥꯛ ꯑꯩꯈꯣꯏꯒꯤ Minister of State Tourism, Science and Technology ꯄꯥꯏꯕꯤꯔꯝꯗꯅ ꯃꯅꯤꯄꯨꯔꯒꯤ ꯑꯆꯧꯕ ꯗꯥꯏꯇ ꯄꯨꯕꯤꯔꯝꯕ ꯑꯗꯨꯒꯨꯝꯕ ꯂꯨꯆꯤꯡꯕ ꯑꯃꯅꯤ꯫ ꯅꯤꯄꯥꯟꯁꯨꯕꯗ ꯑꯩꯈꯣꯏꯒꯤ N ꯀꯥꯏꯁꯤ, ꯇꯥꯗꯨꯕꯤꯗꯒꯤ ꯀꯥꯈꯤꯕ, ꯃꯇꯝ ꯁꯥꯡꯅ ꯑꯩꯈꯣꯏꯒꯤ BJPꯒ ꯌꯥꯎꯃꯤꯟꯅꯗꯅ ꯌꯥꯝꯅ ꯅꯨꯡꯁꯤꯕ ꯑꯗꯨꯒꯨꯝꯕ ꯃꯔꯨꯞꯅꯤ꯫ ꯃꯥꯅ ꯂꯩꯈꯤꯗꯕꯁꯤ ꯑꯩꯈꯣꯏ ꯊꯃꯣꯏ ꯁꯦꯡꯅ ꯅꯨꯡꯉꯥꯏꯇꯦ꯫ ꯂꯣꯏꯅ ꯂꯣꯏꯅꯅ ꯃꯍꯥꯛ NPPꯗꯒꯤ ꯀꯥꯔꯛꯂꯒ Cabinet Minister TD and Hills ꯑꯃꯗꯤ ꯐꯤꯁꯔꯤ ꯄꯥꯏꯕꯤꯔꯝꯃꯤ꯫ ꯑꯩꯈꯣꯏꯒꯤ ꯃꯥꯄꯟꯁꯨꯕꯗ ꯊꯥꯡꯃꯩꯂꯦꯟ ꯀꯤꯞꯒꯦꯟ, ꯀꯥꯡꯄꯣꯛꯄꯤꯗꯒꯤ ꯀꯥꯕꯤꯈꯤꯕꯅꯤ꯫ ꯃꯍꯥꯛ ꯑꯩꯈꯣꯏꯒꯤ ꯇꯣꯉꯥꯟ ꯇꯣꯉꯥꯟꯕ ꯕꯤꯚꯥꯒ ꯑꯩꯈꯣꯏꯒꯤ ꯀꯦꯕꯤꯅꯦꯠ ꯃꯤꯅꯤꯁꯇꯔ ꯑꯣꯏꯕꯤꯗꯨꯅ Power, Horticulture, Soil and Conservation ꯑꯃꯗꯤ ꯑꯩꯈꯣꯏꯒꯤ ꯍꯤꯜ ꯑꯦꯔꯤꯌꯥ ꯀꯃꯤꯇꯤꯒꯤ ꯆꯤꯌꯔꯃꯦꯟꯁꯨ ꯑꯣꯏꯕꯤꯔꯝꯃꯤ꯫ ꯃꯥꯅ ꯂꯩꯈꯤꯗꯕ ꯑꯁꯤ ꯑꯩꯈꯣꯏꯒꯤ ꯃꯅꯤꯄꯨꯔꯒꯤ ꯑꯆꯧꯕ ꯃꯥꯡꯖꯕ ꯑꯃꯅꯤ꯫ 10ꯁꯨꯕꯗ ꯁ꯭ꯔꯤ ꯍꯩꯁꯅꯥꯝ ꯕꯣꯔꯣꯠ ꯁꯤꯡ, ꯃꯩꯅꯝ ꯕꯣꯔꯣꯠ ꯁꯤꯡ, ꯊꯥꯡꯃꯩꯕꯟ ACꯗꯒꯤ ꯀꯥꯕꯤꯔꯝꯕꯅꯤ꯫ ꯃꯍꯥꯛ ꯑꯩꯈꯣꯏꯒꯤ 8 ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ BJP ꯇꯤꯀꯦꯠꯇ ꯀꯥꯕꯤꯔꯝꯕꯅꯤ꯫ ꯂꯣꯏꯅꯅ BJPꯒꯤ ꯑꯩꯈꯣꯏꯒꯤ ꯁ꯭ꯇꯦꯠꯀꯤ ꯄ꯭ꯔꯁꯤꯗꯦꯟꯠ ꯑꯣꯏꯕꯤꯔꯝꯗꯨꯅ ꯑꯩꯈꯣꯏ ꯈ꯭ꯋꯥꯏ ꯃꯌꯥꯝꯕꯨ ꯑꯗꯨꯒꯨꯝꯕ ꯂꯝꯖꯤꯡꯕꯤꯔꯝꯕ ꯏꯌꯥꯝꯕ ꯑꯃꯅꯤ꯫ ꯄꯤꯇꯔ ꯐꯦꯔꯦ, ꯆꯤꯡꯉꯥꯏ ACꯗꯒꯤ ꯀꯥꯕꯤꯔꯝꯕꯅꯤ꯫ ꯃꯍꯥꯛꯁꯤ 1971ꯗ ꯑꯩꯈꯣꯏꯒꯤ ꯚꯣꯠ ꯀꯥꯔꯝꯃꯤ, ꯑꯗꯨꯒ ꯂꯣꯏꯅꯅ ꯑꯩꯈꯣꯏꯒꯤ ꯇꯥꯡꯈꯨꯜ ꯅꯥꯒꯥ ꯂꯣꯟꯒꯤ ꯄ꯭ꯔꯁꯤꯗꯦꯟꯠ ꯑꯣꯏꯗꯅ ꯑꯆꯧꯕ ꯂꯩꯕꯥꯛꯀꯤ ꯊꯕꯛ ꯇꯧꯔꯝꯕ ꯅꯨꯄꯥ ꯑꯃꯅꯤ꯫ ꯁ꯭ꯔꯤꯃꯇꯤ ꯑꯔꯤꯕꯝ ꯕꯤꯃꯣꯂꯥ, ꯃꯍꯥꯛ ꯑꯁꯤ ꯑꯩꯈꯣꯏꯒꯤ ꯐꯥꯎꯟꯗꯔ ꯁꯦꯀ꯭ꯔꯦꯇꯔꯤ, ꯃꯍꯤꯂꯥ ꯀꯜꯌꯥꯟ ꯁꯃꯤꯇꯤ and Manipur State Council of Women Educationꯁꯨ ꯄꯥꯏꯕꯤꯔꯝꯃꯤ꯫ ꯑꯗꯨꯒ 1967ꯒꯤ ꯑꯗꯨꯒꯨꯝꯕ ꯇꯦꯔꯤꯇꯣꯔꯤꯌꯦꯜ ꯑꯦꯁꯦꯝꯕ꯭ꯂꯤꯒꯤ ꯑꯗꯨꯒꯨꯝꯕ ꯅꯣꯃꯤꯅꯦꯇꯦꯗ ꯃꯦꯝꯕꯔ ꯑꯣꯏꯅꯁꯨ ꯂꯩꯕꯤꯔꯝꯃꯤ꯫ ꯃꯍꯥꯛꯅ ꯂꯩꯈꯤꯗꯕꯗ ꯑꯩꯈꯣꯏꯒꯤ ꯂꯩꯕꯥꯛꯀꯤ ꯑꯆꯧꯕ ꯑꯩꯈꯣꯏ ꯅꯨꯄꯤ ꯁꯃꯥꯖ ꯌꯨꯝꯅꯥꯝ ꯃꯅꯤ ꯁꯤꯡ, ꯋꯥꯡꯒꯣꯏ ACꯗꯒꯤ ꯀꯥꯕꯤꯔꯝꯕꯅꯤ꯫ ꯑꯩꯈꯣꯏꯒꯤ ꯅꯤꯄꯥꯟꯁꯨꯕ ꯕꯤꯙꯥꯟ ꯁꯚꯥꯗ MSP, Manipur state Congress ꯄꯥꯔꯇꯤꯒꯤ ꯇꯤꯀꯦꯠꯇ ꯀꯥꯕꯤꯔꯝꯕꯅꯤ꯫ ꯃꯍꯥꯛ ꯀꯦꯕꯤꯅꯦꯠ ꯃꯤꯅꯤꯁꯇꯔ ꯑꯣꯏꯕꯤꯔꯝꯗꯅ ꯑꯩꯈꯣꯏꯒꯤ ꯚꯦꯇꯅꯔꯤ ꯑꯦꯟ ꯑꯦꯅꯤꯃꯦꯜ ꯍꯁꯕꯦꯟꯗꯔꯤꯁꯨ ꯄꯥꯏꯕꯤꯔꯝꯃꯤ꯫ ꯃꯍꯥꯛ ꯂꯩꯕꯥꯛ ꯑꯁꯤꯒꯤ ꯉꯁꯥꯏꯒꯤ ꯇꯣꯉꯥꯟ ꯇꯣꯉꯥꯟꯕ ꯍꯤꯔꯝ ꯀꯌꯥꯗꯁꯨ ꯂꯩꯕꯥꯛꯀꯤ ꯊꯕꯛ ꯇꯧꯕꯤꯔꯝꯕ ꯑꯗꯨꯒꯨꯝꯕ ꯑꯍꯜ ꯏꯕꯨꯡꯉꯣ ꯑꯃꯅꯤ꯫ 15ꯁꯨꯕꯗ ꯔꯥꯖꯀꯨꯃꯥꯔ ꯃ꯭ꯔꯤꯗꯨꯁꯅꯥ ꯁꯤꯡ, ꯔꯤꯇꯥꯌꯔ IAS, former secretary, ꯑꯩꯈꯣꯏꯒꯤ ꯃꯍꯥꯛꯁꯤ ꯑꯩꯈꯣꯏꯒꯤ ꯁꯤꯡꯖꯃꯩꯗ ꯄꯣꯛꯈꯤꯕ ꯑꯗꯨꯒꯨꯝꯕ ꯑꯍꯜ ꯏꯕꯨꯡꯉꯣ ꯑꯃꯅꯤ꯫ ꯑꯩ ꯏꯁꯥꯒꯁꯨ ꯌꯥꯝꯅ ꯈꯪꯅꯖꯍꯧꯏ꯫ ꯃꯍꯥꯛ ꯑꯩꯈꯣꯏꯒꯤ serve as Secretary, Manipur Legislative Assembly, died on 3rd January 2025. ꯑꯗꯒꯤ ꯕꯨꯡꯖꯥꯡꯏꯟ ꯕꯥꯜꯇꯦ, ꯊꯥꯡꯒꯣꯟꯗꯒꯤ ꯀꯥꯕꯤꯕꯅꯤ꯫ ꯑꯩꯈꯣꯏꯒꯤ ꯏꯀꯨꯏ ꯀꯨꯏꯗꯅ ꯌꯥꯝꯅ ꯅꯨꯡꯉꯥꯏꯇꯕ ꯊꯧꯗꯣꯛ ꯑꯃꯗ ꯃꯁꯥ ꯁꯣꯟꯈꯤꯕꯗꯒꯤ ꯂꯩꯈꯤꯗꯕ ꯑꯩꯈꯣꯏꯒꯤ ꯃꯔꯛꯇ ꯂꯩꯔꯝꯕ ꯂꯨꯆꯤꯡꯕ ꯑꯃꯅꯤ꯫ ꯃꯥꯅ ꯂꯩꯈꯤꯗꯕꯁꯤ ꯊꯃꯣꯏ ꯁꯣꯛꯅ ꯅꯨꯡꯉꯥꯏꯇꯦ꯫ ꯂꯣꯏꯅꯅ ꯃꯍꯥꯛꯀꯤ JD, Tribal Affairs and Healthꯁꯨ ꯄꯥꯏꯕꯤꯔꯝꯃꯤ꯫ He passed away on 20 February 2006. ꯍꯥꯏꯗꯤ ꯑꯩꯅ ꯊꯝꯖꯔꯤꯕ ꯂꯨꯆꯤꯡꯕ ꯃꯌꯥꯝ ꯑꯁꯤꯒꯤ ꯊꯋꯥꯏꯅ ꯄꯣꯟꯊꯥ ꯑꯣꯏꯈ꯭ꯔꯕꯗ ꯏꯁꯣꯔꯒꯤ ꯃꯐꯝꯗ ꯏꯪꯅ ꯆꯤꯛꯅ ꯂꯩꯅꯕ ꯑꯩꯅ ꯊꯧꯅꯤꯖꯔꯤ꯫ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁ꯭ꯔꯤ ꯑꯣ ꯏꯕꯣꯕꯤ ꯁꯤꯡ꯫ ꯁ꯭ꯄꯤꯀꯔ ꯁꯔ, ꯑꯩꯈꯣꯏꯒꯤ ꯃꯔꯛꯇ ꯂꯩꯕꯤꯔꯝꯕ, ꯍꯥꯎꯁꯄꯨ ꯔꯤꯄ꯭ꯔꯖꯦꯟ ꯇꯧꯕꯤꯔꯝꯕ ꯑꯣꯅꯔꯦꯕꯜ ꯃꯦꯝꯕꯔ, ꯑꯗꯨꯒ ꯍꯥꯟꯅ ꯌꯨꯅꯤꯌꯟ ꯒꯚꯔꯟꯃꯦꯟꯠꯗ ꯄ꯭ꯔꯥꯏꯝ ꯃꯤꯅꯤꯁꯇꯔ ꯑꯣꯏꯕꯤꯔꯝꯕ, ꯂꯣꯏꯅ ꯂꯣꯏꯅꯅ ꯁ꯭ꯇꯦꯠ ꯑꯁꯤꯒꯤꯁꯨ ꯏꯟꯆꯥꯔꯖ ꯑꯣꯏꯕꯤꯔꯝꯕ, ꯑꯣꯅꯔꯦꯕꯜ ꯒꯚꯔꯅꯔꯁꯨ ꯑꯣꯏꯕꯤꯔꯝꯕ, ꯑꯗꯒꯤ ꯑꯒꯁ ꯍꯥꯎꯁꯁꯤꯗ ꯃꯇꯝ ꯁꯥꯡꯅ ꯁꯦꯀ꯭ꯔꯦꯇꯔꯤ ꯑꯣꯏꯗꯨꯅ ꯄꯨꯕꯤꯔꯝꯕ ꯀꯌꯥ ꯑꯃ ꯍꯥꯏꯕ ꯇꯥꯔꯦ, ꯑꯩꯈꯣꯏꯒꯤ ꯏꯔꯛꯇꯒꯤ ꯂꯩꯈꯤꯗꯕ ꯁꯤꯒꯤ ꯃꯔꯛꯇ ꯍꯧꯖꯤꯛ ꯍꯧꯖꯤꯛ ꯆꯠꯂꯤꯕ ꯑꯩꯈꯣꯏꯒꯤ ꯇꯥꯔꯝ ꯍꯥꯏꯕ ꯇꯥꯔꯦ, 12ꯔꯛ ꯁꯨꯕ ꯑꯗꯨꯒ ꯇꯔꯦꯠ ꯁꯨꯕ ꯇꯥꯔꯝ ꯁꯤꯗꯩꯗ ꯁꯤꯇꯤꯡ MLA ꯑꯣꯏꯕꯤꯔꯝꯕ ꯑꯩꯈꯣꯏꯒꯤ ꯃꯔꯨꯞ ꯁ꯭ꯔꯤ ꯚꯣꯡꯖꯥꯒꯤꯟ ꯕꯥꯜꯇꯦꯅꯆꯤꯡꯕ ꯃꯌꯥꯝ ꯑꯃ ꯂꯩꯈꯤꯗꯕꯁꯦ, ꯃꯁꯤꯗꯩꯗ ꯑꯩꯁꯨ ꯊꯃꯣꯏ ꯁꯣꯛꯅ ꯅꯨꯡꯉꯥꯏꯇꯕ ꯑꯗꯨꯒ ꯑꯋꯥꯕ ꯐꯣꯡꯗꯣꯛꯆꯕ ꯑꯣꯕꯤꯆꯨꯋꯔꯤ ꯔꯤꯐꯔꯦꯟꯁ ꯋꯥꯐꯝ ꯈꯔ ꯊꯝꯖꯒꯦꯅ ꯍꯥꯏꯖꯕꯗ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇꯗ ꯑꯩ ꯊꯥꯒꯠꯆꯔꯤ꯫ ꯌꯥꯝꯅ ꯌꯥꯝꯕꯅꯤꯅ ꯑꯩ ꯁꯝꯂꯞ ꯁꯝꯂꯞꯅ ꯑꯗꯨꯝ ꯊꯝꯖꯒꯦ, ꯌꯥꯔꯤꯈꯩ ꯃꯇꯝ ꯁꯥꯡꯅ ꯂꯧꯗꯅꯕ꯫ ꯗꯥꯛꯇꯔ ꯃꯟꯃꯣꯍꯟ ꯁꯤꯡ, ꯍꯥꯟꯅꯒꯤ ꯄ꯭ꯔꯥꯏꯝ ꯃꯤꯅꯤꯁꯇꯔ ꯑꯣꯏꯕꯤꯔꯝꯕ, ꯊꯣꯏꯗꯣꯛꯅ ꯃꯥꯒꯤ ꯃꯔꯝꯗ ꯑꯩꯈꯣꯏꯅ ꯀꯩꯅꯣ ꯇꯧꯖꯔꯨꯗ꯭ꯔꯒꯁꯨ, ꯃꯍꯥꯛ ꯑꯁꯤ ꯂꯩꯄꯥꯛꯁꯤꯗꯇ ꯅꯠꯇꯅ ꯏꯟꯇꯔꯅꯦꯁꯅꯦꯜꯂꯤ ꯋꯦꯜ ꯅꯣꯟ ꯍꯥꯏꯕ ꯇꯥꯔꯦ ꯃꯥꯁꯤ꯫ ꯑꯗꯣ ꯏꯟꯗꯤꯌꯥꯒꯤ ꯑꯣꯏꯅ ꯑꯩꯈꯣꯏꯒꯤ ꯂꯤꯕꯔꯦꯂꯥꯏꯖꯦꯁꯟ ꯑꯣꯐ ꯏꯀꯣꯅꯣꯃꯤ ꯍꯥꯏꯕ ꯇꯥꯔꯦ, ꯑꯩꯈꯣꯏꯒꯤ ꯚꯥꯔꯠꯀꯤ ꯁꯦꯟ ꯊꯨꯝꯗ ꯃꯥꯅ ꯂꯤꯕꯔꯦꯂꯥꯏꯁ ꯇꯧꯗꯅ ꯃꯥꯁꯤ ꯀꯩꯅꯣ ꯇꯧꯗꯅ ꯑꯗꯨꯒꯨꯝꯕ ꯑꯐꯥꯎꯕ ꯃꯤꯁꯛ ꯑꯃꯅꯤ ꯍꯥꯏꯕꯗ ꯑꯩ ꯍꯥꯏꯃꯟꯕ ꯊꯣꯛꯇꯦ ꯍꯥꯏꯅ ꯑꯩ ꯑꯗꯨꯃꯥꯏꯅ ꯊꯝꯖꯒꯦ꯫ ꯃꯊꯪꯗ ꯁ꯭ꯇꯦꯠ ꯑꯁꯤꯒꯤꯁꯨ ꯒꯕꯔꯅꯔ ꯑꯣꯏꯕꯤꯔꯝꯕ ꯁ꯭ꯔꯤ ꯂꯥ ꯒꯅꯦꯁꯟꯅ ꯃꯇꯝ ꯆꯥꯗꯅ ꯂꯩꯈꯤꯗꯕꯁꯤ ꯑꯩꯈꯣꯏ ꯄꯨꯝꯅꯃꯛꯀꯤ ꯃꯥꯡꯖꯕꯅꯤ꯫ ꯃꯊꯪꯗ ꯃꯇꯝ ꯁꯥꯡꯅ ꯑꯒꯁ ꯍꯥꯎꯁꯁꯤꯒꯤ ꯃꯤꯍꯨꯠ ꯑꯣꯏꯕꯤꯔꯝꯕ, ꯑꯗꯨꯒ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤꯁꯨ ꯑꯣꯏꯕꯤꯔꯝꯕ ꯑꯣꯅꯔꯦꯕꯜ ꯃꯦꯝꯕꯔ ꯁ꯭ꯔꯤ ꯊꯧꯗꯥꯝ ꯗꯦꯕꯦꯟꯗ꯭ꯔ ꯁꯤꯡ, ꯃꯍꯥꯛꯁꯨ, ꯃꯍꯥꯛꯅ ꯂꯩꯈꯤꯗꯕꯁꯤ ꯑꯩꯈꯣꯏ ꯁ꯭ꯇꯦꯠꯁꯤꯒꯤ ꯑꯆꯧꯕ ꯃꯥꯡꯖꯕ ꯑꯃꯅꯤ ꯍꯥꯏꯗꯅ ꯑꯩ ꯊꯝꯖꯒꯦ꯫ ꯃꯊꯪꯗ B.D. Biaring, former member of the Manipur Legislative Assembly, ꯃꯥꯁꯤꯁꯨ ꯑꯩꯈꯣꯏ ꯅꯍꯥ ꯑꯣꯏꯅ ꯍꯥꯏꯕ ꯇꯥꯔꯦ, ꯃꯤꯌꯥꯝꯒꯤ, ꯑꯗꯨꯒ ꯃꯔꯨꯑꯣꯏꯅ ꯑꯣꯅꯔꯦꯕꯜ ꯑꯦꯛꯁ ꯃꯦꯝꯕꯔꯁꯤꯡꯒꯤ ꯂꯨꯆꯤꯡꯕ ꯑꯣꯏꯗꯨꯅ ꯇꯣꯉꯥꯟ ꯇꯣꯉꯥꯟꯕ ꯀꯦꯄꯥꯁꯤꯇꯤꯗ ꯃꯌꯥꯝꯒꯤ ꯋꯦꯜꯐꯤꯌꯔꯒꯤꯗꯃꯛꯇꯗ ꯑꯆꯧꯕ ꯊꯧꯗꯥꯡ ꯂꯧꯕꯤꯔꯝꯕ ꯃꯦꯝꯕꯔ ꯑꯃꯅꯤ꯫ ꯃꯊꯪꯗ ꯁ꯭ꯔꯤ ꯑꯦꯅꯥꯝ ꯂꯈꯣꯟ ꯁꯤꯡ, ꯍꯥꯟꯅ ꯃꯇꯝ ꯑꯃꯗ ꯃꯤꯅꯤꯁꯇꯔ ꯑꯣꯐ ꯁ꯭ꯇꯦꯠ ꯍꯦꯜꯊꯁꯨ ꯑꯣꯏꯕꯤꯔꯝꯕ, ꯑꯗꯨꯒꯨꯝꯕ ꯀꯣꯟꯊꯧꯖꯝ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯀꯥꯕꯤꯔꯝꯕ ꯑꯣꯅꯔꯦꯕꯜ ꯃꯦꯝꯕꯔ ꯑꯁꯤꯅ ꯂꯩꯈꯤꯗꯕꯗꯁꯨ ꯑꯩꯍꯥꯛ ꯅꯨꯡꯉꯥꯏꯇꯕ ꯐꯣꯡꯗꯣꯛꯆꯔꯤ꯫ ꯃꯊꯪꯗ ꯁ꯭ꯔꯤ ꯕꯨꯡꯖꯥꯒꯤꯟ ꯕꯥꯜꯇꯦ, ꯑꯣꯅꯔꯦꯕꯜ ꯃꯦꯝꯕꯔꯁꯦ ꯑꯩꯅ ꯍꯧꯖꯤꯛꯇꯁꯨ ꯊꯝꯖꯈꯤꯕꯗꯨꯅꯤ꯫ ꯃꯍꯥꯛ ꯍꯧꯖꯤꯛ ꯍꯧꯖꯤꯛ ꯆꯠꯂꯤꯕ ꯇꯥꯔꯝꯁꯤꯒꯤ ꯁꯤꯇꯤꯡ ꯃꯦꯝꯕꯔꯁꯨ ꯑꯣꯏꯕꯤꯕ, ꯑꯗꯨ ꯂꯥꯏꯕꯛ ꯊꯤꯕ ꯍꯥꯏꯕ ꯇꯥꯔꯦ, ꯊꯧꯗꯣꯛ ꯑꯃꯗ ꯃꯍꯥꯛꯁꯤꯁꯨ ꯂꯩꯈꯤꯗꯕꯁꯦ ꯑꯩ ꯌꯥꯝꯅ ꯅꯨꯡꯉꯥꯏꯇꯅ ꯍꯥꯏꯕ ꯇꯥꯔꯦ, ꯅꯨꯡꯉꯥꯏꯇꯕ ꯑꯩ ꯐꯣꯡꯗꯣꯛꯆꯔꯤ꯫ ꯑꯗꯨꯒ ꯗꯣꯛꯇꯔ ꯈꯥꯁꯤꯝ ꯔꯨꯏꯕ, ꯃꯍꯥꯛ ꯑꯁꯤꯁꯨ ꯑꯩꯈꯣꯏ ꯆꯤꯉꯥꯏ ꯑꯦꯁꯦꯝꯕ꯭ꯂꯤ ꯀꯣꯟꯁꯇꯤꯇꯨꯋꯦꯟꯁꯤꯗ ꯀꯥꯕꯤꯔꯝꯕꯅꯤ꯫ ꯑꯗꯨꯒ ꯃꯊꯪꯗ ꯁ꯭ꯔꯤ ꯈꯥꯏꯁꯥ, ꯃꯍꯥꯛ ꯑꯁꯤꯁꯨ ꯁꯤꯇꯤꯡ MLA ꯑꯣꯏꯕ, ꯑꯗꯨꯒ NPPꯒꯤ ꯁ꯭ꯇꯦꯠ ꯌꯨꯅꯤꯠꯀꯤ ꯄ꯭ꯔꯁꯤꯗꯦꯟ ꯏꯟꯆꯥꯔꯖꯁꯨ ꯄꯨꯕꯤꯔꯝꯕ, ꯇꯥꯗꯨꯕꯤ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯔꯤꯄ꯭ꯔꯖꯦꯟ ꯇꯧꯕꯤꯔꯝꯕ ꯃꯍꯥꯛꯁꯤꯁꯨ, ꯃꯍꯥꯛꯅ ꯃꯅꯨꯡ ꯃꯇꯝ ꯆꯥꯗꯅ ꯂꯩꯈꯤꯗꯕꯁꯦ, ꯃꯁꯤ ꯑꯩꯍꯥꯛ ꯌꯥꯝꯅ ꯅꯨꯡꯉꯥꯏꯇꯕ ꯑꯗꯨꯒ ꯊꯃꯣꯏ ꯁꯣꯛꯅ ꯑꯩ ꯑꯋꯥꯕ ꯐꯣꯡꯗꯣꯛꯆꯔꯤ꯫ ꯃꯊꯪꯗ ꯁ꯭ꯔꯤ ꯊꯥꯡꯃꯤꯂꯦꯟ ꯀꯤꯞꯒꯦꯟ, ꯃꯍꯥꯛ 50 ꯀꯥꯡꯄꯣꯛꯄꯤ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯃꯇꯝ ꯁꯥꯡꯅ ꯔꯤꯄ꯭ꯔꯖꯦꯟ ꯇꯧꯗꯨꯅ ꯇꯣꯉꯥꯟ ꯇꯣꯉꯥꯟꯕ ꯀꯦꯄꯥꯁꯤꯇꯤꯗ ꯃꯟꯇ꯭ꯔꯤ ꯑꯣꯏꯗꯨꯅ ꯁ꯭ꯇꯦꯠ ꯑꯁꯤꯒꯤ ꯃꯔꯨꯑꯣꯏꯕ ꯊꯧꯗꯥꯡ ꯂꯧꯕꯤꯔꯝꯕ ꯑꯗꯨꯒꯨꯝꯕ ꯑꯣꯅꯔꯦꯕꯜ ꯃꯦꯝꯕꯔ ꯑꯃꯅꯤ꯫ ꯑꯗꯨꯒ ꯁ꯭ꯔꯤ ꯃꯥꯏꯅꯝ ꯚꯣꯔꯣꯠ ꯁꯤꯡ, ꯍꯥꯟꯅꯒꯤ ꯑꯒꯁ ꯍꯥꯎꯁꯁꯤꯒꯤ ꯃꯦꯝꯕꯔ ꯑꯣꯏꯕꯤꯔꯝꯕ, ꯑꯗꯨꯒ ꯃꯍꯥꯛꯁꯤꯁꯨ ꯍꯟꯗꯛꯇ ꯏꯈꯪ ꯈꯪꯍꯧꯗꯅ ꯂꯩꯈꯤꯗꯕꯁꯤ ꯌꯥꯝꯅ ꯅꯨꯡꯉꯥꯏꯇꯕ, ꯑꯗꯨꯒ ꯏꯃꯨꯡ ꯃꯅꯨꯡꯒꯤ ꯑꯋꯥꯕ ꯑꯗꯨꯁꯨ ꯑꯩ ꯁꯔꯨꯛ ꯌꯥꯖꯔꯤ꯫ ꯑꯗꯨꯒ ꯃꯊꯪꯗ ꯁ꯭ꯔꯤ Peter Paite, former member of the Manipur Legislative Assembly, ꯆꯤꯡꯉꯥꯏ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯕꯤꯔꯝꯕꯅꯤ꯫ ꯃꯍꯥꯛꯁꯤꯅ ꯂꯩꯈꯤꯗꯕꯗꯁꯨ ꯑꯩ ꯅꯨꯡꯉꯥꯏꯇꯕ, ꯏꯃꯨꯡ ꯃꯅꯨꯡꯒꯤ ꯑꯋꯥꯕꯗ ꯑꯩꯁꯨ ꯁꯔꯨꯛ ꯌꯥꯖꯔꯤ꯫ ꯁ꯭ꯔꯤ ꯑꯔꯤꯕꯝ ꯕꯤꯃꯣꯂꯥ, ꯃꯇꯝ ꯁꯥꯡꯅ ꯍꯥꯏꯕ ꯇꯥꯔꯦ, ꯃꯣꯏꯁꯤ ꯁ꯭ꯇꯦꯠꯁꯤꯅ ꯁ꯭ꯇꯦꯠꯍꯨꯗ ꯐꯪꯗ꯭ꯔꯤꯉꯩꯗ ꯇꯦꯔꯤꯇꯣꯔꯤꯌꯦꯜ ꯑꯦꯁꯦꯝꯕ꯭ꯂꯤꯒꯤ ꯃꯇꯝꯗ ꯃꯍꯥꯛ ꯁ꯭ꯇꯦꯠꯁꯤꯒꯤ ꯃꯦꯝꯕꯔ ꯑꯣꯏꯕꯤꯔꯝꯕ ꯍꯥꯏꯕ ꯇꯥꯔꯦ꯫ ꯇꯦꯔꯤꯇꯣꯔꯤꯌꯦꯜ ꯀꯥꯎꯟꯁꯤꯜꯒꯤ ꯃꯇꯝꯗꯨꯒꯤ 1967ꯗ ꯃꯥꯜꯂꯤ, ꯑꯩꯅ ꯁꯨꯝ ꯀꯩꯅꯣ ꯇꯧꯖꯕꯗ꯫ ꯑꯗꯣ ꯃꯍꯥꯛꯅ ꯂꯩꯈꯤꯗꯕꯗꯁꯨ ꯑꯩ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯁ꯭ꯔꯤ ꯌꯨꯝꯅꯥꯝ ꯃꯅꯤ ꯁꯤꯡ, ꯐꯣꯔꯃꯔ ꯃꯦꯝꯕꯔ ꯑꯗꯨꯒ ꯃꯤꯅꯤꯁꯇꯔꯁꯨ ꯑꯣꯏꯕꯤꯔꯝꯕ, 22 ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯅ ꯍꯟꯗꯛꯇ ꯂꯩꯈꯤꯗꯕꯗ ꯑꯩꯁꯨ ꯅꯨꯡꯉꯥꯏꯇꯕ ꯐꯣꯡꯗꯣꯛꯄ ꯌꯥꯎꯖꯔꯤ꯫ ꯑꯗꯨꯒ ꯁ꯭ꯔꯤ ꯊꯣꯛꯆꯣꯝ ꯕꯥꯕꯨ ꯁꯤꯡ, ꯑꯦꯁꯦꯝꯕ꯭ꯂꯤꯁꯤꯁꯨ ꯌꯥꯝꯅ ꯖꯣꯂꯤ ꯑꯣꯏꯕ ꯍꯥꯏꯕ ꯇꯥꯔꯦ, ꯃꯌꯥꯝꯅ ꯑꯦꯁꯦꯝꯕ꯭ꯂꯤꯒꯤ ꯑꯦꯟꯇꯥꯌꯔ ꯁ꯭ꯇꯥꯐꯁꯤꯅ ꯇꯥꯕꯕꯨ ꯇꯥꯕꯕꯨ ꯍꯥꯏꯔꯒ ꯃꯍꯥꯛꯁꯨ ꯌꯥꯝꯅ ꯖꯣꯂꯤ ꯑꯣꯏꯕ ꯑꯗꯨꯒꯨꯝꯕ, ꯌꯥꯝꯅ ꯇ꯭ꯔꯥꯟꯁꯄꯔꯦꯟ ꯑꯣꯏꯕ ꯑꯗꯨꯒꯨꯝꯕ ꯑꯦꯁꯦꯝꯕ꯭ꯂꯤꯒꯤ ꯑꯦꯝꯄ꯭ꯂꯣꯌꯤ ꯑꯃ ꯑꯣꯏꯗꯨꯅ ꯃꯥꯅ ꯑꯦꯁꯦꯝꯕ꯭ꯂꯤꯁꯤꯗ ꯑꯒꯁ ꯍꯥꯎꯁꯁꯤꯒꯤ ꯑꯆꯧꯕ ꯀꯟꯇ꯭ꯔꯤꯕ꯭ꯌꯨꯁꯟ ꯄꯤꯕꯤꯔꯝꯕ ꯑꯗꯨꯒꯨꯝꯕ ꯃꯤꯁꯛ ꯑꯃꯅꯤ꯫ ꯑꯗꯨꯅ ꯃꯍꯥꯛ ꯑꯁꯤꯅ ꯍꯟꯗꯛ ꯂꯩꯈꯤꯗꯕꯗ ꯅꯨꯡꯉꯥꯏꯇꯕ, ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯑꯗꯨ ꯁ꯭ꯔꯤ ꯊꯣꯛꯆꯣꯝ ꯕꯥꯕꯨ ꯁꯤꯡ, ꯑꯩ ꯑꯃꯨꯛꯀ ꯍꯟꯖꯤꯟꯖꯔꯦ, ꯃꯁꯤ ꯊꯣꯛꯆꯣꯝ ꯕꯥꯕꯨ ꯍꯧꯖꯤꯛ ꯑꯩꯅ ꯊꯝꯖꯈꯤꯕꯗꯨꯅꯤ꯫ ꯑꯗꯨꯒ ꯃꯊꯪꯗ ꯁ꯭ꯔꯤ ꯔꯥꯖꯀꯨꯃꯥꯔ ꯃꯙꯨꯁꯨꯅꯥ, former Secretary, Manipur Legislative Assembly, ꯃꯍꯥꯛ ꯑꯁꯤꯁꯨ ꯃꯇꯝ ꯁꯥꯡꯅ ꯑꯩꯈꯣꯏꯅ ꯀꯩꯅꯣ ꯇꯧꯖꯍꯧꯕ ꯍꯥꯏꯕ ꯇꯥꯔꯦ, ꯅꯧꯅ ꯑꯒꯁ ꯍꯥꯎꯁꯁꯤꯗꯩꯗ ꯔꯤꯄ꯭ꯔꯖꯦꯟ ꯇꯧꯗꯨꯅ ꯑꯩꯈꯣꯏ ꯌꯥꯎꯖꯕ ꯃꯇꯝꯗ, ꯃꯁꯤꯁꯨ ꯁꯧꯈꯥ ꯃꯙꯨꯁꯨꯅꯥ ꯑꯁꯤꯁꯨ ꯌꯥꯝꯅ ꯁꯤꯟꯁꯤꯌꯔ ꯑꯣꯏꯕ ꯑꯗꯨꯒ ꯃꯊꯧꯗ ꯗꯦꯗꯤꯀꯦꯠ ꯇꯧꯕ ꯑꯗꯨꯒꯨꯝꯕ ꯃꯤꯁꯛ ꯑꯃꯅꯤ꯫ ꯍꯥꯏꯔꯤꯕ ꯃꯤꯁꯛꯁꯤꯡ ꯍꯥꯏꯕ ꯇꯥꯔꯦ, ꯁꯤꯒꯨꯝꯕ ꯍꯥꯟꯅꯒꯤ ꯑꯣꯅꯔꯦꯕꯜ ꯄ꯭ꯔꯥꯏꯝ ꯃꯤꯅꯤꯁꯇꯔ, ꯍꯥꯟꯅꯒꯤ ꯑꯣꯅꯔꯦꯕꯜ ꯒꯕꯔꯅꯔꯅꯆꯤꯡꯕ ꯇꯣꯉꯥꯟ ꯇꯣꯉꯥꯟꯕ ꯀꯦꯄꯥꯁꯤꯇꯤꯗ, ꯅꯦꯁꯅꯦꯜ ꯂꯦꯚꯦꯜꯗ, ꯏꯟꯇꯔꯅꯦꯁꯅꯦꯜ ꯂꯦꯚꯦꯜꯗ, ꯑꯗꯨꯒ ꯑꯒꯁ ꯍꯥꯎꯁꯁꯤꯒꯤ ꯔꯤꯄ꯭ꯔꯖꯦꯟ ꯇꯧꯕꯤꯔꯝꯕ ꯇꯣꯉꯥꯟ ꯇꯣꯉꯥꯟꯕ ꯀꯦꯄꯥꯁꯤꯇꯤꯗ ꯁ꯭ꯇꯦꯠ ꯑꯁꯤꯒꯤ, ꯂꯩꯄꯥꯛ ꯑꯁꯤꯗ ꯀꯟꯇ꯭ꯔꯤꯕ꯭ꯌꯨꯁꯟ ꯄꯤꯕꯤꯔꯝꯕ ꯃꯌꯥꯝꯁꯤꯅ ꯂꯩꯈꯤꯗꯕꯗ ꯃꯣꯏꯒꯤ ꯑꯥꯠꯃꯥꯅ ꯏꯁꯣꯔꯅ ꯁꯔꯒꯗ ꯌꯥꯝ ꯏꯪꯅ ꯇꯞꯅ ꯊꯝꯕꯤꯕ, ꯑꯗꯨꯒ ꯃꯣꯏꯒꯤ ꯏꯃꯨꯡ ꯃꯅꯨꯡꯗ ꯑꯋꯥꯕ ꯇꯥꯍꯧꯔꯤꯕ ꯑꯗꯨꯒꯨꯝꯕ ꯐꯦꯃꯤꯂꯤꯒꯤ ꯑꯋꯥ ꯑꯅꯥ ꯃꯌꯥꯝ ꯄꯨꯝꯅꯃꯛꯇꯁꯨ ꯑꯩ ꯁꯔꯨꯛ ꯌꯥꯖꯔꯤ ꯍꯥꯏꯗꯨꯅ ꯑꯩ ꯑꯒꯁ ꯍꯥꯎꯁꯁꯤꯗꯩꯗ ꯋꯥꯐꯝ ꯈꯔꯁꯤ ꯑꯩ ꯊꯝꯖꯕꯅꯤ꯫ ꯃꯊꯪꯗ ꯑꯣꯅꯔꯦꯕꯜ ꯃꯦꯝꯕꯔ ꯀꯦ ꯃꯦꯘꯆꯟꯗ꯭ꯔ꯫ Honourable Speaker Sir, ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯑꯩꯍꯥꯛꯁꯨ ꯁꯔꯨꯛ ꯌꯥꯖꯒꯦ꯫ ꯃꯇꯝ ꯄꯤꯕꯒꯤꯗꯃꯛ ꯊꯥꯒꯠꯆꯔꯤ꯫ ꯉꯁꯤꯒꯤ ꯑꯣꯕꯤꯆꯨꯋꯔꯤ ꯔꯤꯐꯔꯦꯟꯁ ꯑꯁꯤꯗ ꯍꯥꯟꯅꯒꯤ ꯄ꯭ꯔꯙꯥꯟ ꯃꯟꯇ꯭ꯔꯤ ꯑꯣꯏꯕꯤꯔꯝꯕ ꯗꯥꯛꯇꯔ ꯃꯟꯃꯣꯍꯟ ꯁꯤꯡ, ꯃꯍꯥꯛ ꯂꯩꯈꯤꯗꯕ ꯑꯃꯁꯨꯡ ꯃꯍꯥꯛꯅ ꯏꯟꯗꯤꯌꯥꯒꯤ ꯇꯧꯕꯤꯔꯝꯕ ꯃꯌꯥꯝꯁꯤꯡ ꯑꯗꯨ ꯈꯜꯂꯨꯕꯗ ꯑꯩꯈꯣꯏ ꯅꯨꯡꯉꯥꯏꯖꯕ ꯐꯥꯎꯈꯤ꯫ ꯑꯗꯨꯕꯨ ꯃꯍꯥꯛꯀꯤ ꯁꯤꯒꯨꯝꯕ ꯂꯩꯈꯤꯗꯕ ꯑꯁꯤꯗ ꯅꯨꯡꯉꯥꯏꯇꯕ ꯐꯣꯡꯗꯣꯛꯆꯔꯤ꯫ ꯑꯅꯤꯁꯨꯕꯗ, ꯁ꯭ꯔꯤ ꯂꯥ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯍꯥꯛꯀꯤ ꯏꯃꯨꯡ ꯃꯅꯨꯡ ꯑꯃꯁꯨꯡ ꯃꯍꯥꯛ ꯂꯩꯈꯤꯗꯕꯗ ꯋꯥꯍꯧꯔꯤꯕ ꯃꯌꯥꯝ ꯄꯨꯝꯅꯃꯛꯇ ꯑꯩꯅ ꯅꯨꯡꯉꯥꯏꯇꯕ ꯐꯣꯡꯗꯣꯛꯆꯔꯤ꯫ ꯑꯍꯨꯝꯁꯨꯕꯗ, ꯑꯩ ꯑꯪꯀꯜ ꯁ꯭ꯔꯤ ꯊꯧꯗꯥꯝ ꯗꯦꯕꯦꯟꯗ꯭ꯔ, former member of the Manipur Legislative Assembly, Jiribam assembly ꯀꯣꯟꯁꯇꯤꯇ꯭ꯋꯦꯟꯁꯤꯗꯒꯤ ꯀꯥꯔꯛꯈꯤꯕ, ꯀꯌꯥꯔꯛ ꯍꯟꯅ ꯀꯥꯔꯛꯈꯤꯕ ꯃꯍꯥꯛ ꯂꯩꯈꯤꯗꯕꯗꯁꯨ ꯅꯨꯡꯉꯥꯏꯇꯕ ꯐꯣꯡꯗꯣꯛꯆꯔꯤ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯂꯣꯏꯅꯅ ꯁ꯭ꯔꯤ ꯕꯤ.ꯗꯤ. ꯕꯦꯍꯔꯤꯡ, ꯆꯥꯟꯗꯦꯜ ꯑꯦ.ꯁꯤꯗꯒꯤ ꯀꯥꯔꯝꯕ, ꯀꯌꯥꯔꯛ ꯍꯟꯅ ꯀꯥꯔꯝꯕ, ꯑꯗꯨꯒ ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯁ꯭ꯔꯤ ꯍꯦꯅꯥꯝ ꯂꯨꯈꯣꯟ ꯁꯤꯡ, ꯑꯣꯅꯔꯦꯕꯜ ꯃꯦꯝꯕꯔ ꯑꯣꯏꯕꯤꯔꯝꯕ, ꯀꯣꯟꯊꯧꯖꯝ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯔꯛꯈꯤꯕ ꯑꯃꯁꯨꯡ ꯃꯤꯅꯤꯁꯇꯔ ꯑꯣꯏꯔꯛꯈꯤꯕ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯣꯏꯗꯣꯛ ꯍꯦꯟꯗꯣꯛꯅ ꯁ꯭ꯔꯤ ꯕꯨꯡꯖꯥꯒꯤꯟ ꯕꯥꯜꯇꯦ, ꯑꯩꯒꯤ ꯃꯔꯨꯞ, ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯥꯟꯂꯣꯟ ꯑꯦ.ꯁꯤꯗꯒꯤ ꯃꯍꯥꯛ ꯀꯌꯥꯔꯛ ꯍꯟꯅ ꯀꯥꯔꯛꯈꯤꯕꯅꯤ ꯑꯃꯁꯨꯡ ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯗꯥꯛꯇꯔ ꯈꯥꯁꯤꯝ ꯔꯨꯏꯕ, ꯐꯣꯔꯃꯔ ꯃꯦꯝꯕꯔ, ꯃꯍꯥꯛ ꯆꯤꯡꯉꯥꯏ ꯑꯦ.ꯁꯤ, 45 ꯆꯤꯡꯉꯥꯏ ꯑꯦ.ꯁꯤꯗꯒꯤ ꯀꯥꯔꯝꯕ, ꯃꯍꯥꯛ ꯂꯩꯇꯕꯗ ꯅꯨꯡꯉꯥꯏꯇꯕ ꯐꯣꯡꯗꯣꯛꯆꯔꯤ꯫ ꯁ꯭ꯔꯤ ꯑꯦꯟ ꯀꯥꯏꯁꯤ, ꯇꯥꯗꯨꯕꯤ ꯑꯦ.ꯁꯤꯗꯒꯤ ꯀꯥꯔꯝꯕ, ꯃꯍꯥꯛꯁꯨ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯂꯣꯏꯅꯅ ꯁ꯭ꯔꯤ ꯊꯥꯡꯃꯩꯂꯦꯟ ꯀꯤꯞꯖꯦꯟ, ꯀꯥꯡꯄꯣꯛꯄꯤꯗꯒꯤ ꯀꯥꯔꯝꯕ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯑꯃꯗꯤ ꯁ꯭ꯔꯤ ꯃꯩꯅꯝ ꯚꯣꯔꯣꯠ ꯁꯤꯡ, ꯊꯥꯡꯃꯩꯕꯟ ACꯗꯒꯤ ꯀꯥꯔꯝꯕ ꯃꯍꯥꯛꯁꯨ, ꯃꯍꯥꯛ ꯂꯩꯇꯕꯗ ꯅꯨꯡꯉꯥꯏꯇꯕ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯁ꯭ꯔꯤ ꯄꯤꯇꯔ ꯐꯩꯔꯩ, ꯆꯤꯡꯉꯥꯏ ACꯗꯒꯤ ꯀꯥꯔꯝꯕ ꯃꯍꯥꯛꯁꯨ, ꯃꯍꯥꯛ ꯂꯩꯈꯤꯗꯕꯗ ꯅꯨꯡꯉꯥꯏꯇꯕ ꯐꯣꯡꯗꯣꯛꯆꯔꯤ꯫ ꯊꯣꯏꯗꯣꯛ ꯍꯦꯟꯗꯣꯛꯅ ꯁ꯭ꯔꯤꯃꯇꯤ ꯑꯔꯤꯕꯝ ꯕꯤꯃꯣꯂꯥ, former member, Manipur State Territorial Assembly, 1966-67ꯗ ꯑꯣꯏꯕꯤꯔꯝꯕ, ꯃꯍꯥꯛ ꯂꯩꯇꯕꯗ ꯅꯨꯡꯉꯥꯏꯇꯕ ꯐꯣꯡꯗꯣꯛꯆꯔꯤ꯫ ꯑꯃꯁꯨꯡ ꯁ꯭ꯔꯤ ꯋꯥꯏ ꯃꯅꯤ ꯁꯤꯡ, ꯐꯣꯔꯃꯔ ꯃꯦꯝꯕꯔ, ꯋꯥꯡꯒꯣꯏ ACꯗꯒꯤ ꯀꯥꯕꯤꯔꯝꯕ, ꯃꯍꯥꯛ ꯂꯩꯇꯕꯗꯁꯨ ꯅꯨꯡꯉꯥꯏꯇꯕ ꯐꯣꯡꯗꯣꯛꯆꯔꯤ꯫ ꯁ꯭ꯔꯤ ꯊꯣꯛꯆꯣꯝ ꯕꯥꯕꯨ ꯁꯤꯡ, former Secretary, Manipur Legislative Assembly Secretariat, ꯃꯍꯥꯛ ꯂꯩꯇꯕꯗꯁꯨ ꯅꯨꯡꯉꯥꯏꯇꯕ ꯐꯣꯡꯗꯣꯛꯆꯔꯤ꯫ ꯑꯔꯣꯏꯕꯗ ꯔꯥꯖꯀꯨꯃꯥꯔ ꯃꯣꯗꯨꯁꯅꯥ, former Secretary of Manipur Legislative Assembly Secretariat, ꯃꯍꯥꯛ ꯂꯩꯈꯤꯗꯕꯗꯁꯨ ꯅꯨꯡꯉꯥꯏꯇꯕ ꯐꯣꯡꯗꯣꯛꯆꯔꯤ꯫ ꯑꯔꯣꯏꯕꯗ ꯁꯥꯔ, ꯑꯩꯅ ꯑꯃꯅꯤꯗꯪ ꯑꯩꯅ ꯈꯪꯅꯖꯍꯧꯕ ꯑꯃꯁꯨꯡ ꯑꯩꯅ ꯃꯍꯥꯛꯀꯤ ꯚꯤꯖꯟ ꯀꯌꯥ ꯎꯕ ꯃꯌꯥꯝꯒꯤ ꯃꯔꯤ ꯂꯩꯅꯅ ꯋꯥꯍꯩ ꯑꯃꯅꯤꯗꯪꯒ ꯑꯩ ꯍꯥꯞꯆꯤꯟꯖꯒꯦ ꯁꯥꯔ꯫ ꯑꯍꯥꯟꯕꯗ ꯗꯥꯛꯇꯔ ꯃꯟꯃꯣꯍꯟ ꯁꯤꯡ, ꯚꯥꯔꯠꯀꯤ ꯄ꯭ꯔꯙꯥꯟ ꯃꯟꯇ꯭ꯔꯤ ꯑꯣꯏꯕꯤꯔꯝꯕꯁꯤ, ꯃꯍꯥꯛꯁꯤ ꯌꯥꯝꯅ ꯚꯤꯖꯅꯔꯤ ꯑꯣꯏꯕ ꯅꯨꯄꯥ ꯑꯃꯅꯤ꯫ ꯃꯍꯥꯛ ꯂꯩꯇꯕꯗ ꯊꯃꯣꯏ ꯁꯦꯡꯅ ꯑꯩꯒꯤ ꯊꯃꯣꯏꯗꯒꯤ ꯅꯨꯡꯉꯥꯏꯇꯕ ꯐꯣꯡꯗꯣꯛꯆꯔꯤ꯫ ꯃꯍꯥꯛꯀꯤ ꯑꯦꯆꯤꯞꯃꯦꯟ ꯀꯌꯥ ꯑꯃꯁꯨꯡ ꯃꯍꯥꯛꯅ ꯃꯍꯥꯛꯀꯤ ꯑꯗꯨꯒꯨꯝꯕ ꯚꯤꯖꯅꯔꯤ ꯑꯣꯏꯕ ꯋꯥꯈꯜ ꯀꯌꯥ ꯑꯗꯨꯅ ꯉꯁꯤ ꯑꯗꯨꯛꯀꯤ ꯃꯇꯤꯛ ꯉꯁꯤ ꯚꯥꯔꯠ ꯄꯨꯝꯅꯃꯛꯇ ꯅꯨꯡꯉꯥꯏꯕ ꯀꯌꯥ ꯑꯃꯁꯨꯡ ꯆꯥꯎꯈꯠꯄꯒꯤ ꯑꯗꯨꯒꯨꯝꯕ ꯀꯌꯥ ꯑꯩꯈꯣꯏꯅ ꯎꯕ ꯐꯪꯉꯤ꯫ ꯇꯁꯦꯡꯅ ꯍꯥꯏꯔꯕꯗ ꯁꯥꯔ, ꯗꯥꯛꯇꯔ ꯃꯟꯃꯣꯍꯟ ꯁꯤꯡꯁꯤ ꯃꯍꯥꯛꯇꯤ ꯚꯤꯖꯅꯔꯤꯅꯤ, ꯑꯗꯨꯒ ꯃꯍꯥꯛꯁꯤ ꯁ꯭ꯇꯦꯠꯁꯃꯦꯟꯅꯤ, ꯃꯍꯥꯛꯁꯤ ꯌꯥꯝꯅ ꯄꯥꯏꯑꯣꯅꯤꯌꯔ ꯑꯣꯏꯕ, ꯏꯟꯗꯤꯌꯥꯒꯤ ꯏꯀꯣꯅꯣꯃꯤꯗ ꯑꯆꯧꯕ ꯀꯥꯟꯅꯕ ꯄꯤꯔꯝꯕ ꯃꯤꯁꯛ ꯑꯃꯅꯤ꯫ ꯃꯍꯥꯛꯅ ꯏꯟꯗꯤꯌꯥꯒꯤ ꯏꯀꯣꯅꯣꯃꯤ ꯔꯤꯐꯣꯔꯝ ꯇꯧꯈꯤ ꯑꯃꯁꯨꯡ ꯃꯍꯥꯛꯅ ꯅꯤꯡꯁꯤꯡꯕ ꯌꯥꯏ, ꯃꯅꯔꯦꯒꯥ, Mahatma Gandhi National Rural Employment Guarantee Act, ꯃꯍꯥꯛꯀꯤ ꯂꯨꯆꯤꯡ ꯃꯈꯥꯗ ꯄ꯭ꯔꯙꯥꯟ ꯃꯟꯇ꯭ꯔꯤ ꯑꯣꯏꯔꯤꯉꯩꯗ ꯄꯨꯊꯣꯛꯑꯝꯃꯤ꯫ ꯌꯥꯝꯅ ꯀꯥꯟꯅꯔꯕ ꯃꯤꯄꯨꯝ ꯈꯨꯗꯤꯡꯃꯛꯇ ꯄ꯭ꯔꯖꯥ ꯁꯥꯙꯥꯔꯟ ꯀꯌꯥꯅ ꯀꯥꯟꯅꯕ ꯐꯪꯉꯤꯕ ꯉꯁꯤ ꯀꯔꯞꯁꯟꯒꯤ ꯑꯃꯁꯨꯡ ꯇ꯭ꯔꯥꯟꯁꯄꯔꯦꯟꯁꯤ ꯑꯣꯐ the government, ꯉꯁꯤ RTI ꯍꯥꯏꯅ ꯂꯩꯔꯤꯕꯁꯦ, ꯃꯁꯤ ꯃꯍꯥꯛꯅ ꯄꯨꯊꯣꯛꯑꯝꯕꯅꯤ ꯑꯃꯁꯨꯡ ꯃꯍꯥꯛꯅ ꯉꯁꯤ ꯏꯟꯗꯤꯌꯥꯒꯤ ꯄ꯭ꯔꯖꯥ ꯈꯨꯗꯤꯡꯃꯛꯇ ꯀꯥꯟꯅꯕ ꯄꯤꯔꯤ꯫ ꯑꯥꯙꯥꯔ ꯉꯁꯤ ꯃꯤꯄꯨꯝ ꯈꯨꯗꯤꯡꯃꯛꯅ ꯀꯥꯟꯅꯕ ꯐꯪꯉꯤꯕꯁꯤ ꯃꯍꯥꯛꯀꯤ ꯚꯤꯖꯟꯅꯤ ꯑꯃꯁꯨꯡ ꯃꯍꯥꯛꯅ ꯄꯨꯊꯣꯛꯑꯝꯕꯅꯤ꯫ ꯔꯥꯏꯠ ꯇꯨ ꯑꯦꯖꯨꯀꯦꯁꯟ ꯃꯍꯥꯛꯅ ꯄꯤꯔꯝꯃꯤ꯫ ꯃꯤꯄꯨꯝ ꯈꯨꯗꯤꯡꯃꯛꯀꯤ, ꯂꯥꯏꯔꯕꯁꯤꯡ, ꯏꯅꯥꯛ ꯈꯨꯟꯕꯁꯤꯡ, ꯀꯝꯃꯨꯅꯤꯇꯤ ꯃꯌꯥꯝ ꯄꯨꯝꯅꯃꯛꯁꯦ, ꯚꯥꯔꯠ ꯄꯨꯝꯅꯃꯛꯇ ꯔꯥꯏꯠ ꯇꯨ ꯑꯦꯖꯨꯀꯦꯁꯟꯁꯦ ꯃꯍꯥꯛꯅ ꯍꯧꯗꯣꯛꯄꯤꯔꯝꯗꯨꯅ ꯉꯁꯤꯗꯤ ꯑꯆꯧꯕ ꯚꯤꯖꯅꯔꯤ ꯑꯁꯤꯅ ꯉꯁꯤ ꯑꯩꯈꯣꯏ ꯄꯨꯝꯅꯃꯛꯇ rural area, remote area, hill area, ꯇꯣꯉꯥꯟ ꯇꯣꯉꯥꯟꯕ ꯆꯥꯎꯈ꯭ꯔꯕ ꯚꯥꯁ ꯀꯟꯇ꯭ꯔꯤ ꯑꯁꯤꯗ ꯉꯁꯤ ꯔꯥꯏꯠ ꯇꯨ ꯑꯦꯖꯨꯀꯦꯁꯟ ꯑꯁꯤ ꯑꯩꯈꯣꯏꯅ ꯐꯪꯕ ꯉꯝꯃꯤ, ꯁꯥꯔ꯫ ꯐꯣꯔꯦꯟ ꯄꯣꯂꯤꯁꯤ ꯀꯌꯥ ꯃꯍꯥꯛꯅ ꯊꯝꯕꯤꯔꯝꯈꯤ, ꯅ꯭ꯌꯨꯀ꯭ꯂꯤꯌꯔ ꯄꯣꯂꯤꯁꯤ ꯀꯌꯥ ꯃꯍꯥꯛꯅ ꯉꯁꯤ ꯑꯆꯧꯕ ꯇꯣꯉꯥꯟ ꯇꯣꯉꯥꯟꯕ ꯉꯁꯤ ꯏꯟꯇꯔꯅꯦꯁꯅꯦꯜ ꯁꯤꯒꯤ ꯑꯁꯤꯒꯨꯝꯕ ꯅ꯭ꯌꯨꯀ꯭ꯂꯤꯌꯔ ꯄꯣꯂꯤꯁꯤ ꯃꯌꯥꯝꯗ ꯑꯆꯧꯕ ꯏꯝꯄꯦꯛ ꯑꯃ ꯄꯤꯈꯤ, ꯁꯥꯔ꯫ ꯂꯣꯏꯅꯅ ꯕꯦꯡꯀꯤꯡ ꯁꯤꯁꯇꯦꯝꯁꯤ ꯃꯍꯥꯛꯅ ꯁ꯭ꯇ꯭ꯔꯤꯝꯂꯥꯏꯟ ꯇꯧꯈꯤꯕꯒꯤ ꯑꯩꯈꯣꯏꯗ ꯀꯥꯟꯅꯕ ꯀꯌꯥ ꯚꯥꯔꯠꯀꯤ ꯄꯨꯝꯅꯃꯛꯇ, ꯄ꯭ꯔꯖꯥ ꯈꯨꯗꯤꯡꯃꯛꯇ ꯄꯤꯈꯤ꯫ ꯏꯟꯗꯣ ꯖꯄꯥꯟ, ꯏꯟꯗꯣ ꯆꯤꯅꯥ ꯑꯃꯁꯨꯡ ꯏꯟꯗꯣ ꯑꯃꯦꯔꯤꯀꯥ ꯑꯁꯤꯒꯨꯝꯕ ꯔꯤꯂꯦꯁꯟ ꯀꯌꯥ ꯗꯤꯕꯂꯞ ꯇꯧꯈꯤ ꯑꯃꯁꯨꯡ ꯃꯗꯨ ꯑꯐꯕ ꯏꯀꯣꯅꯣꯃꯤ ꯑꯃꯁꯨꯡ ꯑꯐꯕ ꯏꯟꯇꯔꯅꯦꯁꯅꯦꯜ ꯔꯤꯂꯦꯁꯟ ꯀꯌꯥ ꯑꯗꯣ ꯃꯍꯥꯛꯅ ꯄꯤꯔꯝꯈꯤ꯫ ꯑꯩꯈꯣꯏꯅ ꯅꯤꯡꯁꯤꯡꯉꯨꯕꯗ ꯃꯍꯥꯛ ꯑꯁꯤ ꯌꯥꯝꯅ ꯚꯥꯔꯠꯀꯤ ꯑꯗꯨꯒꯨꯝꯂꯕ ꯃꯔꯨꯑꯣꯏꯕ ꯄ꯭ꯔꯙꯥꯟ ꯃꯟꯇ꯭ꯔꯤ ꯑꯃ ꯑꯣꯏꯔꯝꯃꯤ ꯍꯥꯏꯕꯁꯤ ꯑꯩꯈꯣꯏꯅ ꯅꯤꯡꯁꯤꯡꯕꯗ ꯀꯥꯎꯕ ꯉꯝꯃꯔꯣꯏꯗꯕ ꯑꯗꯨꯒꯨꯝꯕ ꯃꯤꯁꯛ ꯑꯃꯅꯤ, ꯁꯥꯔ꯫ ꯂꯣꯏꯅꯅ ꯉꯁꯤꯗꯤ, ꯁꯥꯔ, ꯃꯍꯥꯛ ꯂꯩꯈꯤꯗꯕꯁꯤꯗ ꯑꯩꯈꯣꯏ ꯌꯥꯝꯅ ꯅꯨꯡꯉꯥꯏꯇꯦ꯫ ꯃꯍꯥꯛꯀꯤ ꯚꯤꯖꯅꯔꯤ, ꯃꯍꯥꯛꯅ ꯄꯨꯊꯣꯛꯑꯝꯕ ꯃꯍꯥꯛꯀꯤ ꯋꯥꯈꯜꯂꯣꯟ ꯃꯌꯥꯝꯁꯤꯡꯗꯨꯅ ꯚꯥꯔꯠ ꯄꯨꯝꯅꯃꯛꯇ ꯀꯥꯟꯅꯕ ꯐꯪꯉꯤ, ꯁꯥꯔ꯫ ꯑꯅꯤꯁꯨꯕꯗ, ꯑꯩꯒꯤ ꯑꯪꯀꯜ ꯊꯧꯗꯥꯝ ꯗꯦꯕꯦꯟꯗ꯭ꯔ, ꯃꯍꯥꯛꯁꯤ ꯀꯣꯡꯒ꯭ꯔꯦꯁ ꯄꯥꯔꯇꯤꯒꯤ ꯑꯗꯨꯒꯨꯝꯕ ꯀꯌꯥꯔꯛ ꯍꯟꯖꯟ ꯍꯟꯖꯟꯅ ꯖꯤꯔꯤꯕꯥꯝ ꯀꯟꯁꯇꯤꯇ꯭ꯋꯦꯟꯁꯤꯗꯒꯤ ꯀꯥꯔꯛꯈꯤ꯫ ꯃꯍꯥꯛꯅ ꯂꯝꯗꯝ ꯑꯗꯨꯒꯤ ꯗꯤꯕꯂꯞꯃꯦꯟ ꯀꯌꯥ ꯑꯃꯁꯨꯡ ꯍꯧꯖꯤꯛ ꯑꯩꯒꯤ ꯃꯥꯡꯗ ꯉꯥꯡꯕꯤꯈꯤꯕ ꯐꯣꯔꯃꯔ ꯆꯤꯐ ꯃꯤꯅꯤꯁꯇꯔ ꯃꯤꯡ ꯑꯣꯏꯅ ꯄꯟꯖꯔꯕꯗ ꯑꯣ ꯏꯕꯣꯕꯤ ꯑꯃꯁꯨꯡ ꯑꯪꯀꯜ ꯗꯦꯕꯦꯟꯗ, ꯃꯣꯏꯅꯤꯒꯤ ꯂꯨꯆꯤꯡ ꯃꯈꯥꯗ ꯖꯤꯔꯤꯕꯥꯝꯗ ꯗꯤꯁꯇ꯭ꯔꯤꯛ ꯄꯤꯗꯨꯅ ꯑꯐꯕ ꯃꯤꯌꯥꯝꯒꯤ ꯑꯃꯁꯨꯡ ꯑꯦꯗꯃꯤꯅꯤꯁꯇ꯭ꯔꯦꯇꯤꯚ ꯀꯟꯚꯤꯅꯤꯌꯦꯟꯁ ꯀꯌꯥ ꯃꯐꯝ ꯑꯗꯨꯒꯤ ꯄ꯭ꯔꯖꯥꯁꯤꯡꯗ ꯄꯤꯕ ꯉꯝꯈꯤ꯫ ꯃꯍꯥꯛꯀꯤ ꯑꯆꯧꯕ ꯃꯇꯦꯡ ꯂꯩꯈꯤ꯫ ꯃꯔꯝ ꯑꯁꯤꯅ ꯀꯥꯎꯕ ꯉꯝꯃꯔꯣꯏꯗꯕ ꯊꯕꯛ ꯀꯌꯥ, ꯃꯦꯝꯕꯔ ꯑꯃ ꯑꯣꯏꯅ ꯃꯐꯝ ꯑꯗꯨꯗꯒꯤ ꯀꯥꯔꯛꯑꯒ ꯃꯦꯝꯕꯔ ꯑꯃ ꯑꯣꯏꯅ ꯃꯤꯌꯥꯝꯒꯤ ꯑꯆꯧꯕ ꯊꯕꯛ ꯀꯌꯥ ꯇꯧꯈꯤ ꯍꯥꯏꯕꯁꯤ ꯅꯤꯡꯁꯤꯡꯉꯨꯕꯗ ꯉꯁꯤ ꯍꯥꯎꯁ ꯑꯁꯤꯗ ꯑꯗꯨꯛꯀꯤ ꯃꯇꯤꯛ ꯅꯤꯡꯁꯤꯡꯗꯨꯅ ꯃꯍꯥꯛꯀꯤ ꯑꯗꯨꯒꯨꯝꯕ ꯇꯧꯔꯝꯕ ꯃꯌꯥꯝꯁꯤꯡ ꯑꯗꯨ ꯈꯜꯂꯨꯕꯗ ꯊꯃꯣꯏ ꯁꯦꯡꯅ ꯅꯨꯡꯉꯥꯏꯇꯦ ꯑꯃꯁꯨꯡ ꯃꯍꯥꯛ ꯂꯩꯈꯤꯗꯕꯁꯤꯗ ꯑꯃꯁꯨꯡ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯑꯔꯣꯏꯕꯗ ꯁꯥꯔ, ꯑꯩꯅ ꯑꯍꯨꯝꯗꯪ ꯈꯟꯒꯠꯆꯔꯒ ꯑꯩꯒ ꯈꯪꯅꯖꯍꯧꯕꯗ ꯐꯨꯡꯖꯥꯒꯤꯟ ꯕꯥꯜꯇꯦ, ꯀꯪꯒ꯭ꯔꯦꯁꯇ ꯂꯩꯔꯤꯉꯩꯗꯁꯨ ꯚꯣꯠ ꯀꯥꯃꯤꯟꯅꯔꯝꯃꯤ꯫ ꯑꯗꯨꯒ ꯁꯥꯔ, ꯃꯍꯥꯛꯁꯤ ꯌꯥꯝꯅ ꯐꯕ ꯑꯃꯁꯨꯡ ꯏꯟꯇꯤꯒ꯭ꯔꯤꯇꯤꯒꯤ ꯐꯖꯅ ꯈꯟꯕ ꯃꯤ ꯑꯃꯅꯤ꯫ ꯃꯍꯥꯛꯁꯤ ꯂꯩꯈꯤꯗꯕꯗ ꯅꯨꯡꯉꯥꯏꯇꯦ꯫ ꯑꯩꯈꯣꯏ ꯍꯧꯖꯤꯛ ꯍꯧꯖꯤꯛ ꯁꯤꯒꯤ ꯇꯥꯝ ꯑꯁꯤꯗ ꯀꯥꯃꯤꯟꯅꯔꯒ ꯂꯥꯏꯕꯛ ꯊꯤꯕ ꯊꯧꯗꯣꯛ ꯑꯃꯗ ꯂꯩꯈꯤꯗꯕꯗ ꯊꯃꯣꯏ ꯁꯦꯡꯅ ꯅꯨꯡꯉꯥꯏꯇꯕ ꯐꯣꯡꯗꯣꯛꯆꯔꯤ꯫ ꯃꯍꯥꯛꯀꯤ ꯏꯃꯨꯡ ꯃꯅꯨꯡꯅ ꯑꯋꯥꯕ ꯅꯪꯉꯤꯕ ꯑꯃꯁꯨꯡ ꯃꯍꯥꯛꯀꯤ ꯃꯔꯤ ꯃꯇꯥꯅ ꯅꯨꯡꯉꯥꯏꯇꯕ ꯂꯩꯔꯤꯕ ꯃꯌꯥꯝ ꯄꯨꯝꯅꯃꯛ ꯑꯗꯣ ꯃꯦꯝꯕꯔ ꯑꯃ ꯑꯣꯏꯅ ꯑꯩꯍꯥꯛꯁꯨ ꯐꯥꯎꯏ, ꯅꯨꯡꯉꯥꯏꯇꯕ ꯐꯣꯡꯗꯣꯛꯆꯔꯤ꯫ ꯃꯁꯤ ꯍꯥꯏꯔꯒ ꯑꯩ ꯃꯇꯥꯡꯁꯤꯗ ꯇꯦꯟꯁꯤꯟꯖꯔꯤ꯫ ꯑꯣꯅꯔꯦꯕꯜ ꯁ꯭ꯄꯤꯀꯔ ꯁꯥꯔ, ꯃꯇꯝ ꯈꯔ ꯄꯤꯕꯤꯒꯤꯗꯃꯛ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯁ꯭ꯔꯤ ꯑꯦꯟ ꯕꯤꯔꯦꯟ꯫ ꯃꯤꯁꯇꯔ ꯁ꯭ꯄꯤꯀꯔ ꯁꯥꯔ, ꯁꯤꯒꯤ ꯑꯣꯕꯤꯆꯨꯋꯔꯤ ꯔꯤꯐꯔꯦꯟꯁ ꯁꯤꯗꯩꯗ ꯂꯩꯈꯤꯗ꯭ꯔꯕ ꯌꯥꯝꯅ ꯃꯔꯨ ꯑꯣꯏꯕ ꯚꯥꯔꯠꯀꯤ ꯄ꯭ꯔꯥꯏꯝ ꯃꯤꯅꯤꯁꯇꯔ ꯑꯣꯏꯕꯤꯔꯝꯕ ꯌꯥꯎꯅ ꯃꯤꯑꯣꯏ 15 ꯁꯤꯒꯤ ꯑꯋꯥꯕ ꯐꯣꯡꯗꯣꯛꯄ ꯁꯤꯗꯩꯗ ꯑꯩꯕꯨ ꯁꯔꯨꯛ ꯌꯥꯍꯟꯕꯤꯕꯒꯤꯗꯃꯛ ꯊꯥꯒꯠꯆꯔꯤ꯫ ꯑꯍꯥꯟꯕꯗ ꯁꯥꯔ, ꯀꯩꯅꯣꯒꯤ ꯃꯌꯥꯝꯁꯤꯗꯩꯗ ꯂꯣꯏꯅ ꯌꯥꯎꯔꯦ꯫ ꯑꯍꯥꯟꯕꯗ ꯑꯩꯈꯣꯏꯒꯤ Doctor Manmohan, former Prime Minister of India, ꯃꯌꯥꯝꯅ ꯑꯗꯨꯝ ꯈꯪꯅꯔꯦ ꯃꯥꯒꯤ ꯏꯪꯕ ꯇꯞꯄ, ꯑꯗꯨꯒ ꯃꯁꯥꯃꯛ ꯏꯀꯣꯅꯣꯃꯤꯁ ꯑꯃ ꯑꯣꯏꯅ ꯚꯥꯔꯠꯁꯤꯒꯤ ꯄ꯭ꯔꯥꯏꯝ ꯃꯤꯅꯤꯁꯇꯔ ꯑꯃ ꯑꯣꯏꯅ ꯑꯗꯨꯝ ꯑꯐꯕ ꯊꯕꯛ ꯃꯌꯥꯝ ꯑꯃ ꯇꯧꯔꯝꯕꯒꯤ ꯑꯩꯈꯣꯏꯅ ꯈꯪꯖꯩ꯫ ꯂꯣꯏꯅꯅ ꯃꯍꯥꯛ ꯂꯩꯈꯤꯗꯕꯁꯤ ꯑꯩꯈꯣꯏ ꯀꯟꯇ꯭ꯔꯤꯁꯤꯒꯤ ꯑꯆꯧꯕ ꯃꯥꯡꯖꯕ ꯑꯃꯅꯤ ꯍꯥꯏꯕ ꯑꯩ ꯍꯥꯟꯅ ꯊꯝꯖꯒꯦ꯫ ꯁꯥꯔ, ꯃꯊꯪꯗ ꯑꯩꯈꯣꯏꯒꯤ ꯁ꯭ꯔꯤ ꯂꯥ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯥꯁꯤ ꯁꯥꯔ ꯑꯩꯅ CM ꯑꯣꯏꯔꯤꯉꯩ ꯃꯇꯝꯗ ꯂꯩꯔꯝꯕꯅꯤ ꯁꯥꯔ꯫ ꯃꯥꯁꯤ ꯑꯗꯨꯛꯀꯤ ꯃꯇꯤꯛ ꯃꯤꯁꯤ ꯌꯥꯝꯅ ꯖꯦꯟꯇꯜ ꯑꯣꯏꯕ, ꯃꯉꯣꯟꯗ ꯑꯆꯥꯎꯔꯝ ꯀꯥꯕ ꯂꯩꯇꯕ, ꯌꯥꯝꯅ ꯒ꯭ꯔꯥꯁꯔꯨꯠꯀꯤ ꯃꯤꯗꯧꯅ ꯈꯨꯗꯤꯡꯃꯛꯄꯨ ꯌꯥꯝꯅ ꯇꯔꯥꯝꯅ ꯇꯧꯕ ꯃꯤ, ꯌꯥꯝ ꯐꯕ ꯃꯤ ꯑꯃꯅꯤ꯫ ꯑꯗꯨꯅ ꯃꯍꯥꯛꯀꯨꯝꯕ ꯃꯤ ꯑꯃ ꯂꯩꯈꯤꯗꯕꯁꯤ ꯑꯩꯈꯣꯏ ꯚꯥꯔꯠꯀꯤ ꯑꯣꯏꯅ ꯌꯥꯝ ꯃꯥꯡꯖꯕ ꯑꯃꯅꯤ ꯍꯥꯏꯗꯅ ꯑꯩ ꯂꯧꯏ ꯁꯥꯔ꯫ ꯑꯗꯨꯅ ꯃꯊꯪꯗ ꯑꯩꯈꯣꯏꯒꯤ ꯊꯧꯗꯥꯝꯒꯤ ꯏꯌꯥꯝꯕ ꯗꯦꯕꯦꯟꯗ꯭ꯔ, ꯃꯥꯁꯤ ꯖꯤꯔꯤꯕꯥꯝꯗꯒꯤꯅꯤ꯫ ꯖꯤꯔꯤꯕꯥꯝꯗ ꯚꯣꯠ ꯀꯥꯖꯔꯒꯁꯨ ꯃꯥꯒꯤ ꯐꯦꯃꯤꯂꯤꯁꯤ ꯑꯩꯒꯤ ꯀꯦꯟꯗ꯭ꯔꯗ ꯂꯩꯕ, ꯍꯧꯖꯤꯛꯁꯨ ꯃꯥ ꯂꯩꯈꯤꯗꯕꯁꯦ ꯑꯩꯒꯤ ꯀꯦꯟꯗ꯭ꯔꯗ ꯂꯩꯈꯤꯗꯕꯅꯤ꯫ ꯌꯥꯝꯅ ꯏꯪꯕ ꯇꯞꯄ, ꯑꯗꯨꯒ ꯑꯩꯈꯣꯏꯒꯤ ꯐꯥꯏꯜ ꯋꯥꯔꯛ ꯌꯥꯝꯅ ꯆꯦꯛꯁꯤꯟꯅ ꯇꯧꯕ, ꯑꯩꯈꯣꯏ ꯒꯚꯔꯅꯦꯟꯁꯀꯤ ꯅꯤꯇꯤ ꯅꯤꯌꯣꯝꯁꯤ ꯐꯖꯅ ꯈꯪꯕ, ꯑꯗꯨꯒꯨꯝꯕ ꯌꯥꯝ ꯑꯇꯥꯡꯕ ꯂꯤꯗꯔ ꯑꯃꯅꯤ ꯍꯥꯏꯅ ꯑꯩ ꯃꯥ ꯊꯥꯅꯤꯡꯉꯤ꯫ ꯑꯗꯨ ꯃꯥꯒꯤ ꯂꯩꯈꯤꯗꯕꯁꯦ ꯑꯩ ꯆꯠꯂꯤ, ꯑꯗꯨꯕꯨ ꯌꯥꯝꯅ ꯃꯇꯝ ꯈꯔ ꯁꯣꯜꯂꯒ ꯂꯩꯔꯝꯕꯗꯨꯗ ꯌꯥꯝ ꯇꯣꯏꯅ ꯎꯅꯕꯗꯤ ꯐꯪꯍꯧꯗꯦ꯫ ꯑꯗꯨꯕꯨ ꯃꯥꯒꯤ ꯑꯦꯗꯚꯥꯏꯁ, ꯃꯥꯅ ꯇꯥꯛꯑꯝꯕ, ꯃꯉꯣꯟꯗꯒꯤ ꯄꯤꯔꯝꯕ ꯋꯥꯈꯜꯂꯣꯟꯁꯤꯡ ꯌꯥꯝꯅ ꯊꯥꯒꯠꯅꯤꯡꯉꯥꯏ ꯑꯣꯏ ꯁꯥꯔ꯫ ꯃꯊꯪꯗ ꯁꯥꯔ BD ꯕꯤꯍꯥꯔꯤꯡ, ꯑꯣꯅꯔꯦꯕꯜ MLA ꯑꯣꯏꯕꯤꯔꯝꯕ, ꯑꯗꯨꯒ ꯃꯇꯦꯛ ꯑꯃꯁꯨ MPꯒꯤ ꯔꯥꯖ꯭ꯌ ꯁꯚꯥꯒꯤ ꯃꯇꯦꯛ ꯑꯃꯁꯨ ꯑꯣꯏꯔꯝꯕꯅꯤ ꯃꯥꯁꯦ꯫ ꯑꯗꯣ ꯃꯍꯥꯛ ꯌꯥꯝꯅ ꯑꯗꯨꯝ ꯁ꯭ꯇꯦꯠꯁꯤꯒꯤ ꯑꯃꯒ ꯑꯃꯒꯒꯤ ꯃꯔꯛꯇ ꯀꯝꯃꯨꯅꯤꯀꯦꯁꯟ ꯒꯦꯞ ꯂꯩꯇꯅꯕ ꯆꯦꯟꯖꯕ ꯑꯗꯨꯒꯨꯝꯕ ꯂꯤꯗꯔ ꯑꯃꯅꯤ꯫ ꯑꯗꯨꯒ ꯑꯩꯈꯣꯏꯒꯤ ꯃꯔꯨꯑꯣꯏꯅ ꯃꯥ ꯑꯅꯥꯜ ꯇ꯭ꯔꯥꯏꯕꯇꯒꯤ ꯑꯣꯏꯔꯒꯁꯨ ꯃꯅꯤꯄꯨꯔ ꯑꯄꯨꯟꯕꯒꯤ ꯐꯖꯅ ꯅꯤꯡꯊꯤꯖꯅ ꯊꯕꯛ ꯍꯣꯠꯅꯕꯤꯔꯝꯕ ꯑꯗꯨꯝꯕ ꯂꯤꯗꯔ ꯑꯃꯅꯦꯅ ꯑꯩ ꯁꯤꯡꯊꯥꯖꯔꯤ, ꯁꯥꯔ꯫ ꯑꯗꯨꯒ ꯃꯥ ꯂꯩꯈꯤꯗꯕꯁꯤꯁꯨ ꯑꯩꯈꯣꯏ ꯁ꯭ꯇꯦꯠꯁꯤꯗ ꯑꯆꯧꯕ ꯃꯥꯡꯖꯕ ꯑꯃꯅꯤ ꯍꯥꯏꯗꯅ ꯑꯗꯨꯃꯥꯏꯅ ꯂꯧꯏ, ꯁꯥꯔ꯫ ꯑꯗꯨꯒ ꯁꯥꯔ ꯍꯦꯅꯥꯝ ꯂꯧꯈꯣꯟ ꯁꯤꯡ, ꯃꯥꯁꯨ ꯑꯩꯈꯣꯏꯒꯤ ꯑꯣꯅꯔꯦꯕꯜ ꯃꯦꯝꯕꯔ ꯍꯥꯎꯁꯁꯤꯒꯤ ꯑꯣꯏꯔꯝꯕꯅꯤ, ꯀꯣꯟꯊꯧꯖꯝꯗꯒꯤ꯫ ꯑꯗꯨ ꯃꯥ ꯂꯩꯈꯤꯗꯕꯁꯤ ꯑꯩꯈꯣꯏꯗ ꯑꯆꯧꯕ ꯃꯥꯡꯖꯩ ꯍꯥꯏꯅ ꯂꯧꯖꯩ, ꯁꯥꯔ꯫ ꯑꯗꯨꯒ ꯁ꯭ꯔꯤ ꯚꯨꯡꯖꯥꯒꯤꯜ ꯕꯥꯜꯇꯦ, ꯃꯥꯁꯤ ꯌꯥꯝ ꯂꯥꯏꯕꯛ ꯊꯤꯕ, ꯊꯣꯛꯍꯟꯅꯤꯡꯗꯕ ꯊꯧꯗꯣꯛ ꯑꯃꯗ ꯂꯩꯈꯤꯗꯕꯅꯤ꯫ ꯃꯁꯤ ꯑꯩꯈꯣꯏ ꯌꯥꯝ, ꯑꯩꯒꯤ ꯁꯥꯏꯠꯇꯒꯤ ꯌꯥꯝ ꯀꯥ ꯍꯦꯟꯅ ꯅꯨꯡꯉꯥꯏꯇꯕ, ꯐꯅ ꯀꯟꯅ ꯍꯣꯠꯅꯕꯅꯤ꯫ ꯑꯍꯤꯡꯗꯨꯗꯒꯤ ꯑꯩꯈꯣꯏ ꯑꯦꯝꯕꯨꯂꯦꯟꯁ ꯀꯔꯤ ꯀꯔꯤ, ꯑꯦꯌꯥꯔ ꯑꯦꯝꯕꯨꯂꯦꯟꯁ ꯀꯔꯤ ꯀꯔꯤ ꯇꯧꯗꯅ ꯊꯥꯗꯅ, ꯑꯗꯨꯕꯨ ꯂꯥꯏꯕꯛ ꯊꯤꯕ ꯊꯧꯗꯣꯛꯇꯨꯗ ꯂꯩꯈꯤꯗ꯭ꯔꯦ꯫ ꯑꯩ ꯃꯁꯤꯒꯤꯗꯃꯛꯇ ꯃꯥꯒꯤ ꯊꯋꯥꯏꯅ ꯏꯁꯣꯔꯒꯤ ꯃꯐꯝꯗ ꯏꯪꯅ ꯂꯩꯔꯨꯅꯕ, ꯑꯗꯨꯒ ꯃꯥꯒꯤ ꯏꯃꯨꯡ ꯃꯅꯨꯡꯅ ꯋꯥꯍꯧꯔꯤꯕ ꯃꯌꯥꯝ ꯄꯨꯝꯅꯃꯛꯇꯨꯗ ꯑꯩꯈꯣꯏ ꯁꯔꯨꯛ ꯌꯥꯖꯔꯤ ꯍꯥꯏꯗꯅ ꯁꯥꯔ ꯑꯩ ꯊꯝꯖꯒꯦ꯫ ꯑꯗꯨ ꯃꯊꯪꯗ ꯁ꯭ꯔꯤ ꯈꯥꯁꯤꯝ ꯔꯨꯏꯕꯥ, ꯃꯥꯁꯤ ꯑꯩꯈꯣꯏꯒꯤ ꯆꯤꯡꯉꯥꯏꯒꯤꯅꯤ꯫ ꯑꯩꯈꯣꯏ ꯑꯗꯨꯝ ꯌꯥꯝꯅ ꯐꯕ ꯑꯩꯈꯣꯏ ꯁ꯭ꯇꯦꯠꯁꯤꯒꯤ ꯀꯝꯃꯨꯅꯤꯇꯤ ꯃꯌꯥꯝꯁꯤꯒꯤ ꯈꯟꯕꯤꯕ, ꯈꯟꯅꯕ ꯌꯥꯕ ꯑꯗꯨꯒꯨꯝꯕ ꯂꯤꯗꯔ ꯑꯃꯅꯦꯅ ꯑꯩ ꯂꯧꯖꯩ꯫ ꯑꯗꯨ ꯃꯍꯥꯛ ꯂꯩꯈꯤꯗꯕꯁꯤꯁꯨ ꯁꯥꯔ, ꯑꯩꯈꯣꯏ ꯁ꯭ꯇꯦꯠꯁꯤꯒꯤ ꯑꯣꯏꯕ ꯑꯆꯧꯕ ꯃꯥꯡꯖꯕ ꯑꯃꯅꯤ ꯍꯥꯏꯅ ꯊꯝꯖꯒꯦ꯫ ꯑꯗꯨꯒ ꯑꯦꯟ ꯈꯥꯏꯁꯤ, ꯈꯥꯏꯁꯤꯁꯤ ꯌꯥꯝ ꯅꯨꯡꯉꯥꯏꯇꯕ ꯃꯤ, ꯑꯩ ꯃꯥ ꯅꯥꯕꯒꯤ ꯂꯩꯈꯤꯗꯕꯒꯤꯗꯨ ꯁꯥꯔ ꯑꯩ ꯑꯦꯌꯥꯔꯄꯣꯔꯠꯇꯒꯤ ꯄꯨꯔꯒ ꯃꯥꯒꯤ ꯌꯨꯝꯗ ꯍꯪꯕ ꯆꯠꯂꯤ꯫ ꯊꯥꯖꯗꯕꯅꯤ ꯁꯨꯃꯥꯏꯅ ꯁꯗꯟꯂꯤ ꯇꯧꯒꯅꯤ ꯍꯥꯏꯁꯦ꯫ ꯃꯥ ꯍꯥꯎꯁꯁꯤꯗ ꯑꯩꯈꯣꯏ ꯐꯖꯅ ꯃꯇꯝ ꯁꯥꯡꯅ ꯊꯕꯛ ꯇꯧꯃꯤꯟꯅꯔꯛꯄ, ꯑꯗꯨꯒ ꯁ꯭ꯇꯦꯠꯁꯤꯒꯤ, ꯂꯩꯕꯥꯛꯁꯤꯒꯤ ꯑꯋꯥ ꯑꯅꯥ ꯀꯌꯥ ꯄꯨꯃꯤꯟꯅꯔꯛꯄ ꯑꯗꯨꯒꯨꯝꯕ ꯂꯤꯗꯔ ꯑꯃꯅꯤ꯫ ꯃꯥ ꯂꯩꯈꯤꯗꯕꯁꯤ ꯁꯥꯔ ꯑꯩꯈꯣꯏꯗ ꯑꯆꯧꯕ ꯁ꯭ꯇꯦꯠꯁꯤꯒꯤ ꯃꯥꯡꯖꯕ ꯑꯃꯅꯤ ꯍꯥꯏꯅ ꯊꯝꯖꯒꯦ꯫ ꯑꯗꯨꯒ ꯁꯥꯔ ꯄꯨ ꯊꯥꯡꯃꯩꯂꯟ ꯀꯤꯞꯒꯦꯟ, ꯌꯥꯝ ꯐꯕ ꯃꯤ, ꯑꯗꯨꯝ ꯑꯌꯥꯝꯕ ꯃꯇꯝꯗ ꯅꯣꯃꯤ ꯅꯣꯃꯤꯗ ꯇꯧꯔꯒ ꯂꯩꯕ, ꯃꯥꯁꯤ ꯀꯥꯡꯄꯣꯛꯄꯤꯗꯒꯤꯅꯤ꯫ ꯑꯩꯈꯣꯏ ꯃꯥꯁꯤ ꯑꯗꯨꯝ ꯐꯦꯃꯤꯂꯤꯗꯧꯅ ꯌꯥꯝꯅ MLA ꯑꯃꯒꯤ ꯂꯦꯕꯦꯜꯗ ꯅꯠꯇꯕ, ꯐꯦꯃꯤꯂꯤ ꯑꯃꯒꯤ ꯃꯆꯤꯟ ꯃꯅꯥꯎꯒꯤ ꯂꯦꯕꯦꯜꯗ ꯂꯣꯏꯅꯔꯛꯄ ꯑꯗꯨꯒꯨꯝꯕ ꯃꯤꯁꯛ ꯑꯃꯅꯤ꯫ ꯃꯥ ꯂꯩꯈꯤꯗꯕꯁꯤ ꯑꯩꯈꯣꯏꯗ ꯑꯆꯧꯕ ꯃꯥꯡꯖꯕ ꯑꯃꯅꯤ ꯍꯥꯏꯅ ꯁꯥꯔ ꯑꯩ ꯑꯗꯨꯃꯥꯏꯅ ꯂꯧꯏ꯫ ꯑꯗꯨꯒ ꯁ꯭ꯔꯤ ꯃꯩꯅꯝ ꯚꯥꯔꯠ ꯁꯤꯡ, ꯑꯩꯈꯣꯏꯒꯤ ꯍꯥꯟꯅꯒꯤ ꯃꯦꯝꯕꯔꯁꯨ ꯑꯣꯏꯔꯝꯃꯦ, ꯑꯗꯨꯒ ꯃꯥ ꯚꯥꯔꯇꯤꯌ ꯖꯅꯇꯥ ꯄꯥꯔꯇꯤꯒꯤ ꯄ꯭ꯔꯁꯤꯗꯦꯟ ꯄꯨꯗꯨꯅ ꯉꯁꯤ ꯃꯅꯤꯄꯨꯔꯗ ꯚꯥꯔꯇꯤꯌ ꯖꯅꯇꯥ ꯄꯥꯔꯇꯤꯒꯤ ꯁꯔꯀꯥꯔꯒ ꯂꯥꯛꯇꯨꯅ ꯇꯧꯔꯤꯁꯤ ꯃꯥꯒꯨꯝꯕ ꯂꯤꯗꯔ ꯀꯌꯥꯅ ꯁꯦꯀ꯭ꯔꯤꯐꯥꯏꯁ ꯇꯧꯔꯝꯃꯒ ꯇꯧꯕꯗꯒꯤ ꯉꯁꯤ ꯂꯥꯛꯄꯅꯤ꯫ ꯑꯗꯨꯅ ꯃꯥꯒꯨꯝꯕ ꯄꯥꯔꯇꯤ ꯑꯣꯔꯒꯅꯥꯏꯖꯦꯁꯟꯗ ꯊꯋꯥꯏ ꯌꯥꯎꯕꯗ ꯅꯠꯇꯅ ꯂꯩꯕꯥꯛꯁꯤꯒꯤ ꯑꯣꯏꯕ, ꯁ꯭ꯇꯦꯠꯁꯤꯒꯤ ꯑꯣꯏꯕ, ꯑꯗꯨꯒ ꯀꯟꯇ꯭ꯔꯤꯁꯤꯒꯤ ꯑꯣꯏꯕ ꯊꯕꯛ ꯊꯧꯔꯝ ꯀꯌꯥꯗ ꯁꯔꯨꯛ ꯌꯥꯔꯝꯕ ꯑꯩꯒꯤ ꯏꯌꯥꯝꯕ ꯑꯃꯅꯤ꯫ ꯃꯍꯥꯛ ꯂꯩꯈꯤꯗꯕꯁꯤ ꯃꯅꯤꯄꯨꯔꯒꯤꯗ ꯅꯠꯇꯅ ꯚꯥꯔꯠꯀꯤ ꯑꯣꯏꯅ ꯑꯆꯧꯕ ꯃꯥꯡꯖꯕ ꯑꯃꯅꯤ ꯍꯥꯏꯅ ꯑꯩ ꯑꯗꯨꯃꯥꯏꯅ ꯊꯥꯅꯤꯡꯉꯤ ꯁꯥꯔ꯫ ꯃꯊꯪꯗ ꯄꯤꯇꯔ ꯐꯦꯔꯩ, ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯆꯤꯡꯉꯥꯏꯒꯤꯗꯒꯤꯅꯤ꯫ ꯃꯍꯥꯛ ꯑꯩ ꯌꯥꯝ ꯀꯨꯞꯅ ꯅꯛꯅꯗꯤ ꯈꯪꯅꯖꯍꯧꯗ꯭ꯔꯦ, ꯑꯗꯨꯕꯨ ꯇꯥꯖꯕꯗ ꯃꯤ ꯌꯥꯝ ꯐꯕ, ꯁ꯭ꯇꯦꯠꯁꯤꯒꯤ ꯃꯌꯥꯝꯒꯤ ꯑꯣꯏꯕ ꯊꯕꯛ ꯌꯥꯝ ꯐꯖꯅ ꯇꯧꯕ ꯑꯗꯨꯒꯨꯝꯕ ꯂꯤꯗꯔ ꯑꯃꯅꯤ ꯍꯥꯏꯅ ꯑꯩꯈꯣꯏ ꯇꯥꯖꯩ꯫ ꯑꯗꯨ ꯃꯍꯥꯛ ꯂꯩꯈꯤꯗꯕꯁꯤꯁꯨ ꯑꯩꯈꯣꯏꯗ ꯑꯆꯧꯕ ꯃꯥꯡꯖꯕ ꯑꯃꯅꯤ꯫ ꯃꯊꯪꯗ ꯏꯆꯦꯝꯃ ꯕꯤꯃꯣꯂꯥ, ꯑꯩꯒꯤ ꯀꯦꯟꯗ꯭ꯔꯗꯒꯤꯅꯤ꯫ ꯃꯍꯥꯛ ꯇꯦꯔꯤꯇꯣꯔꯤꯌꯦꯜ ꯀꯥꯎꯟꯁꯤꯜꯒꯤ ꯃꯇꯝꯗꯨꯗ ꯅꯣꯃꯤꯅꯦꯁꯟ ꯑꯣꯏꯅ MLAꯁꯨ ꯑꯣꯏꯔꯝꯃꯤ ꯁꯥꯔ꯫ ꯑꯗꯨ ꯃꯥꯁꯤ ꯑꯗꯨꯝ ꯃꯌꯥꯝ ꯃꯇꯝ ꯄꯨꯝꯅꯃꯛꯇ ꯑꯩꯈꯣꯏꯅ ꯍꯦꯛ ꯈꯪꯉꯛꯄꯗꯒꯤ ꯀ꯭ꯂꯕꯀꯤ, ꯂꯩꯀꯥꯏꯒꯤ, ꯑꯗꯒꯤ ꯃꯔꯨꯑꯣꯏꯅ ꯇꯣꯜꯂ ꯇꯥꯔꯕꯁꯤꯡ, ꯑꯣꯔꯐꯥꯟꯁꯤꯡꯒꯤ ꯌꯥꯝꯅ ꯊꯋꯥꯏ ꯌꯥꯎꯖꯕ, ꯃꯤꯒꯤ ꯁꯦꯕꯥ, ꯄꯕ꯭ꯂꯤꯛꯀꯤ ꯁꯦꯕꯥ ꯇꯧꯕꯁꯤꯗ ꯌꯥꯝ ꯊꯋꯥꯏ ꯌꯥꯎꯖꯕ ꯑꯗꯨꯒꯨꯝꯕ ꯏꯆꯦ ꯑꯃꯅꯤ꯫ ꯑꯗꯨ ꯃꯍꯥꯛ ꯂꯩꯈꯤꯗꯕꯁꯤ ꯁ꯭ꯇꯦꯠꯁꯤꯒꯤ ꯑꯆꯧꯕ ꯃꯥꯡꯖꯕ ꯑꯃꯅꯦꯅ ꯑꯩ ꯑꯗꯨꯃꯥꯏꯅ ꯂꯧꯖꯩ꯫ ꯃꯊꯪꯗ ꯁ꯭ꯔꯤ ꯌꯨꯝꯅꯥꯝ ꯃꯅꯤ ꯁꯤꯡ, ꯐꯣꯔꯃꯔ ꯃꯦꯝꯕꯔꯁ, ꯑꯩꯈꯣꯏ ꯋꯥꯡꯒꯣꯏꯒꯤ ꯇꯥ ꯃꯅꯤ ꯑꯩꯈꯣꯏ ꯈꯪꯅꯖꯍꯧꯋꯤ꯫ ꯃꯤ ꯑꯗꯨꯝ ꯇꯞꯄ, ꯅꯣꯡꯃꯩ ꯅꯣꯡꯃꯩꯗ ꯇꯧꯔꯒ ꯑꯗꯨꯝ ꯃꯥꯅ ꯊꯕꯛ ꯇꯧꯃꯤꯟꯅꯕ ꯈꯣꯠꯃꯤꯟꯅꯕꯗ ꯇꯥꯟꯅꯕꯗ ꯌꯥꯝ ꯅꯨꯡꯉꯥꯏꯕ ꯑꯗꯨꯒꯨꯝꯕ ꯏꯌꯥꯝꯕꯁꯤꯡꯅꯤ꯫ ꯑꯗꯣ ꯃꯥ ꯂꯩꯈꯤꯗꯕꯁꯤꯁꯨ ꯁ꯭ꯇꯦꯠꯁꯤꯒꯤ ꯑꯆꯧꯕ ꯃꯥꯡꯖꯕ ꯑꯃꯅꯤ ꯍꯥꯏꯅ ꯑꯩ ꯊꯥꯖꯩ ꯁꯥꯔ꯫ ꯑꯗꯨꯒ ꯁ꯭ꯔꯤ ꯊꯣꯛꯆꯣꯝ ꯕꯥꯕꯨ ꯁꯤꯡ, ꯐꯣꯔꯃꯔ ꯁꯦꯀ꯭ꯔꯦꯇꯔꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ꯫ ꯁꯤ ꯑꯦꯁꯦꯝꯕ꯭ꯂꯤꯁꯤꯗꯩꯗ ꯃꯌꯥꯝꯅ ꯃꯇꯝ ꯃꯇꯝꯒꯤ ꯍꯣꯠꯅꯔꯤꯕ, ꯂꯧꯔꯤꯕ ꯋꯥꯔꯦꯞ, ꯇꯧꯔꯤꯕ ꯊꯕꯛ ꯃꯌꯥꯝꯁꯤꯗ ꯌꯥꯝ ꯀꯥ ꯍꯦꯟꯅ ꯆꯥꯎꯅ ꯗꯥꯏꯇ꯭ꯌ ꯂꯧꯔꯝꯕ ꯁꯦꯀ꯭ꯔꯦꯇꯔꯤ ꯑꯃ ꯑꯣꯏꯅ ꯑꯗꯨꯒꯨꯝꯕ ꯃꯤꯁꯛ ꯑꯃꯅꯤ꯫ ꯃꯍꯥꯛ ꯂꯩꯈꯤꯗꯕꯁꯤꯁꯨ ꯑꯆꯧꯕ ꯁ꯭ꯇꯦꯠꯁꯤꯒꯤ ꯃꯥꯡꯖꯕꯅꯤ, ꯁꯥꯔ꯫ ꯑꯗꯨꯒ ꯃꯊꯪꯗ ꯔꯥꯖꯀꯨꯃꯥꯔ ꯃꯣꯗꯨꯁꯅꯥ, ꯐꯣꯔꯃꯔ ꯁꯦꯀ꯭ꯔꯦꯇꯔꯤ, ꯆꯞ ꯃꯥꯟꯅꯩ꯫ ꯃꯈꯣꯏꯅ ꯄꯤꯔꯝꯕ ꯀꯟꯇ꯭ꯔꯤꯕ꯭ꯌꯨꯁꯟ, ꯍꯥꯎꯁꯁꯤꯃ ꯆꯂꯥꯏꯅꯕ ꯍꯣꯠꯅꯕꯗ ꯇꯧꯔꯝꯃꯤꯕ ꯊꯕꯛꯁꯤꯡ ꯑꯗꯨ ꯑꯩꯈꯣꯏ ꯂꯥꯏꯅ ꯂꯧꯕ ꯌꯥꯗꯦ, ꯃꯈꯣꯏꯕꯨ ꯑꯩꯈꯣꯏꯅ ꯑꯣꯅꯔ ꯇꯧꯖꯔꯤ꯫ ꯑꯗꯨ ꯂꯣꯏꯅꯅ ꯍꯥꯏꯔꯤꯕ ꯂꯩꯈꯤꯗ꯭ꯔꯕ ꯃꯌꯥꯝ ꯄꯨꯝꯅꯃꯛꯁꯦ ꯑꯩ ꯂꯣꯏꯁꯤꯟꯖꯔꯛꯄꯗ ꯃꯣꯏꯒꯤ ꯊꯋꯥꯏꯅ ꯏꯁꯣꯔꯒꯤ ꯃꯐꯝꯗ ꯏꯪꯅ ꯆꯤꯛꯅ ꯂꯩꯔꯨꯅꯕ, ꯑꯗꯨꯒ ꯂꯣꯏꯅꯅ ꯃꯣꯏꯒꯤ ꯂꯩꯍꯧꯔꯤꯕ ꯏꯃꯨꯡ ꯃꯅꯨꯡꯁꯤꯡ ꯇꯦꯛꯇ ꯀꯥꯏꯗꯅ ꯑꯋꯥ ꯑꯅꯥ ꯄꯤꯗꯅ ꯏꯁꯣꯔꯅ ꯆꯥꯟꯕꯤꯕ ꯑꯣꯏꯔꯁꯅꯨ ꯍꯥꯏꯗꯅ ꯁꯥꯔ ꯑꯩ ꯍꯥꯏꯖꯔꯤ꯫ ꯃꯇꯝ ꯈꯔ ꯄꯤꯕꯤꯕꯒꯤꯗꯃꯛ ꯊꯥꯒꯠꯆꯔꯤ, ꯁꯥꯔ꯫ Thank you. ꯃꯊꯪꯗ ꯑꯣꯅꯔꯦꯕꯜ ꯃꯦꯝꯕꯔ Th Biswajit ꯁꯤꯡ꯫ Th Biswajit ꯁꯤꯡ꯫ ꯑꯣꯅꯔꯦꯕꯜ ꯃꯦꯝꯕꯔ Kh Joykishan ꯁꯤꯡ꯫ ꯑꯣꯕꯤꯆꯨꯋꯔꯤ ꯔꯤꯐꯔꯦꯟꯁ ꯄꯤꯕꯁꯤꯗ ꯑꯩꯁꯨ ꯃꯇꯝ ꯈꯤꯇꯪ ꯄꯤꯕꯤꯕꯒꯤꯗꯃꯛꯇ ꯑꯩꯅ ꯑꯣꯅꯔꯦꯕꯜ ꯁ꯭ꯄꯤꯀꯔꯕꯨ ꯊꯥꯒꯠꯆꯔꯤ꯫ ꯑꯍꯥꯟꯕꯗ ꯗꯥꯛꯇꯔ ꯃꯟꯃꯣꯍꯟ, ꯃꯌꯥꯝꯅ ꯂꯣꯏꯅꯃꯛ ꯈꯪꯅꯔꯕꯅꯤ, ꯚꯥꯔꯠꯀꯤ ꯑꯍꯥꯟꯕ ꯑꯃꯁꯨꯡ ꯍꯧꯖꯤꯛ ꯐꯥꯎꯕꯗ ꯁꯤꯈ ꯄ꯭ꯔꯥꯏꯝ ꯃꯤꯅꯤꯁꯇꯔ ꯑꯣꯏꯈꯤꯕ ꯍꯥꯏꯇꯥꯔꯦ꯫ ꯁꯤꯈꯀꯤ ꯖꯥꯇꯤꯗꯒꯤ ꯑꯣꯏꯕꯁꯤ ꯃꯍꯥꯛ ꯃꯊꯟꯇꯅꯤ꯫ ꯃꯥꯒꯤ ꯏꯪꯕ ꯇꯞꯄ ꯍꯧꯖꯤꯛ ꯐꯥꯎꯕ ꯑꯗꯨꯝ ꯁꯣꯟꯅꯔꯤ꯫ ꯃꯊꯪꯗ ꯑꯩ ꯂꯣꯏꯅꯃꯛ ꯄꯟꯗ꯭ꯔꯒꯁꯨ ꯈꯔ ꯈꯔ ꯑꯩꯒ ꯍꯛꯊꯦꯡꯅꯅ ꯂꯣꯏꯅꯖꯕ, ꯑꯩꯒ ꯍꯦꯟꯅ ꯀꯩꯅꯣ ꯇꯧꯕꯁꯤꯡꯗꯣ ꯑꯣꯏꯅ ꯄꯟꯖꯒꯦ꯫ ꯃꯊꯪꯗ ꯁ꯭ꯔꯤ ꯊꯧꯗꯥꯝ ꯗꯦꯕꯦꯟꯗ꯭ꯔ ꯁꯤꯡ, ꯑꯩꯈꯣꯏꯒꯤ ꯖꯤꯔꯤꯕꯥꯝ ACꯗꯒꯤ ꯌꯥꯝ ꯀꯨꯏꯅ ꯍꯟꯖꯤꯟ ꯍꯟꯖꯤꯟ ꯃꯥꯏ ꯄꯥꯛꯇꯅ MLA ꯑꯣꯏꯕ, ꯂꯣꯏꯅꯅ ꯃꯤꯅꯤꯁꯇꯔ ꯀꯌꯥꯔꯛ ꯑꯣꯏꯔꯝꯂꯕꯅꯤ꯫ ꯃꯥ ꯃꯁꯥꯃꯛꯁꯨ ꯂꯣꯌꯔ ꯑꯣꯏꯕ ꯑꯣꯏꯔꯝꯕ ꯍꯥꯏꯇꯥꯔꯦ꯫ ꯑꯩꯈꯣꯏꯒꯤ, ꯑꯩꯅ ꯃꯥꯃꯣ ꯃꯥꯃꯣ ꯀꯧꯏ, ꯑꯩꯒꯁꯨ ꯔꯤꯂꯦꯇꯤꯞ ꯑꯣꯏꯕꯗꯨꯅ꯫ ꯃꯥꯃꯣ ꯗꯦꯕꯦꯟꯗ꯭ꯔꯁꯦ ꯑꯩꯅ ꯄꯣꯂꯤꯇꯤꯀꯦꯜ ꯐꯤꯜꯗ ꯇꯥꯗ꯭ꯔꯤꯉꯩꯗꯒꯤ ꯌꯥꯝ ꯁꯥꯡꯅ ꯂꯣꯏꯅꯔꯛꯏ꯫ ꯑꯩꯅ ꯔꯥꯖꯅꯤꯇꯤꯒꯤ ꯐꯤꯜꯗ ꯆꯪꯉꯝꯗꯥꯏꯗ ꯑꯩꯈꯣꯏ ꯀꯦꯟꯗ꯭ꯔꯒꯤ ꯃꯌꯥꯝꯅ ꯄꯣꯂꯤꯇꯤꯛꯁ ꯇꯧꯁꯤ, ꯚꯣꯠ ꯂꯦꯞꯄꯨꯅ ꯀꯟꯅ ꯍꯥꯏꯔꯛꯄ, ꯑꯩ ꯃꯥꯏ ꯑꯦꯗꯚꯥꯏꯁꯁꯨ ꯂꯧꯏ꯫ ꯑꯗ ꯃꯥꯅ ꯍꯥꯏꯕꯁꯤ ꯍꯧꯖꯤꯛ ꯑꯗꯨꯝ ꯅꯤꯡꯁꯤꯡꯉꯤ ꯌꯥꯝꯅ꯫ ꯚꯣꯠ ꯂꯦꯞꯄꯁꯤ ꯉꯁꯤ ꯂꯩꯔꯤꯕ ꯍꯥꯎꯁꯇ ꯂꯩꯕꯤꯔꯤꯕ ꯃꯌꯥꯝꯁꯨ ꯑꯌꯥꯝꯕꯁꯨ ꯂꯣꯏ ꯈꯪꯂꯅꯤ꯫ ꯏꯂꯦꯛꯁꯟ ꯂꯦꯞꯄꯁꯤ ꯌꯥꯝ ꯋꯥꯕꯅꯤ, ꯊꯣꯏꯗꯣꯛ ꯍꯦꯟꯗꯣꯛꯅ ꯄ꯭ꯔꯣꯕ꯭ꯂꯦꯝ ꯑꯣꯏꯁꯦ ꯀꯥꯔꯒꯁꯨ ꯑꯗꯨꯝ ꯋꯥꯕꯅꯤ ꯍꯥꯏꯔꯝꯃꯤ꯫ ꯄ꯭ꯔꯖꯥꯁꯤ ꯅꯪꯅ 100ꯒꯤ ꯃꯅꯨꯡꯗ 95 ꯃꯥꯒꯤꯗꯃꯛꯇ ꯇꯧꯔꯁꯨ ꯃꯉꯥꯈꯛ ꯁꯣꯏꯕꯗ ꯃꯉꯥꯗꯨꯗ ꯄꯣꯏꯟ ꯇꯧꯔꯛꯀꯅꯤ ꯍꯥꯏꯁꯦ ꯃꯥꯅ ꯍꯥꯏꯔꯝꯕꯅꯤ꯫ ꯑꯗꯨꯅ ꯑꯩꯈꯣꯏꯁꯨ ꯑꯗꯨꯝ ꯑꯗꯨ ꯊꯦꯡꯅꯩ꯫ ꯃꯥꯒꯤꯁꯦ ꯑꯗꯨꯝ ꯚꯤꯖꯅꯔꯤ ꯂꯤꯗꯔꯅꯤ ꯍꯥꯏꯇꯥꯔꯦ꯫ ꯑꯩꯈꯣꯏꯒꯤ ꯇꯨꯡꯗ ꯊꯣꯛꯂꯛꯄꯗꯁꯨ ꯌꯥꯝ ꯈꯪꯕ꯫ ꯑꯗꯨꯒ ꯌꯥꯝ ꯅꯨꯡꯉꯥꯏꯕꯅ ꯃꯥꯁꯦ ꯑꯗꯨꯝ ꯑꯍꯜ ꯑꯣꯏꯔꯁꯨ ꯖꯣꯂꯤꯁꯨ ꯑꯗꯨꯝ ꯑꯣꯏꯕ, ꯐꯥꯒꯤꯒꯁꯦ ꯃꯔꯛ ꯃꯔꯛꯇ ꯑꯗꯨꯝ ꯇꯧꯕ ꯍꯥꯏꯇꯥꯔꯦ ꯃꯌꯥꯝꯁꯦ꯫ ꯑꯗꯨꯒ ꯐꯥꯒꯤꯗ ꯑꯗꯨꯝ ꯑꯆꯨꯝꯕ ꯌꯥꯎꯅ ꯐꯥꯒꯤ ꯇꯧꯕ, ꯃꯌꯥꯝꯁꯦ ꯑꯃꯒ ꯑꯃꯒꯁꯨ ꯂꯣꯏꯅꯃꯛ ꯀꯩꯅꯣ ꯇꯥꯁꯟꯅꯕ ꯍꯣꯠꯅꯕ꯫ ꯊꯣꯏꯗꯣꯛ ꯍꯦꯟꯗꯣꯛꯄ ꯃꯉꯣꯟꯗ ꯂꯩꯕꯤꯔꯝꯕ ꯒꯨꯟ ꯑꯃꯅ ꯃꯥꯁꯤ a person with a commitment ꯍꯥꯏꯇꯥꯔꯦ꯫ ꯄꯪꯍꯥꯏ ꯍꯥꯏꯖꯟꯗꯕ, ꯃꯥꯅ ꯀꯃꯤꯠꯃꯦꯟ ꯄꯤꯔꯦ, ꯌꯥꯔꯣꯏꯗꯕꯅ ꯑꯩ ꯑꯗꯨꯃꯗꯤ ꯑꯩ ꯐꯔꯛ ꯇꯥꯏ ꯍꯥꯏꯕ, ꯌꯥꯒꯗꯕꯅ ꯑꯩ ꯃꯗꯨꯃꯗꯤ ꯑꯩ ꯉꯝꯅꯤ ꯍꯥꯏꯕ ꯅꯨꯄꯥꯅꯤ ꯃꯥꯁꯦ꯫ ꯑꯩ ꯁꯨꯝ ꯇꯧ, ꯑꯩꯈꯣꯏꯅ ꯍꯪꯕ ꯃꯇꯝꯗ ꯑꯩꯒ ꯃꯥꯁꯦ ꯌꯥꯝ ꯅꯛꯅꯔꯝꯃꯦ, ꯑꯗꯨ ꯑꯣꯏꯇꯥꯔꯁꯨ ꯌꯥꯔꯣꯏꯗꯕ ꯃꯥꯅ ꯌꯥꯅꯤꯅ ꯑꯩꯈꯣꯏꯗ ꯍꯔꯥꯎꯍꯟꯗꯦꯕ, ꯌꯥꯔꯣꯏꯗꯕꯗꯤ ꯑꯗꯨꯃꯗꯤ ꯐꯔꯛ ꯇꯥꯅꯤ ꯑꯗꯨꯝ ꯍꯥꯏꯌꯦꯕ꯫ ꯑꯗꯣ ꯋꯥꯟꯁ ꯃꯥꯅ ꯌꯥꯅꯤ ꯍꯥꯏꯕ ꯄꯣꯠꯁꯦ ꯑꯗꯨꯁꯨ ꯑꯗꯨꯝ ꯀꯃꯤꯠ ꯇꯧꯋꯦꯕ꯫ ꯑꯗꯨꯅꯤ ꯃꯉꯣꯟꯗꯒꯤ ꯌꯥꯝ ꯇꯝꯖꯅꯤꯡꯉꯥꯏ ꯑꯣꯏꯕꯁꯤ꯫ ꯑꯗꯨꯒ ꯑꯃꯒ ꯑꯃꯒꯅ ꯃꯤꯆꯪ ꯃꯤꯈꯥꯏ ꯇꯥꯏꯕ, ꯖꯥꯠ ꯕꯤꯖꯥꯇꯤ ꯅꯥꯏꯗꯕ, ꯄꯨꯝꯅꯃꯛꯁꯦ ꯇꯥꯁꯤꯜꯂꯒ ꯄꯨꯅꯕ ꯍꯣꯠꯅꯔꯝꯕ ꯑꯗꯨꯒꯨꯝꯕ ꯂꯨꯆꯤꯡꯕ ꯑꯃꯅꯤ꯫ ꯊꯣꯏꯗꯣꯛ ꯍꯦꯟꯗꯣꯛꯅ ꯃꯉꯣꯟꯗ ꯂꯩꯔꯤꯁꯦ, ꯃꯥ ꯍꯤꯁꯥꯡꯁꯤꯅ ꯇꯥ ꯃꯌꯥꯝꯕꯁꯦ ꯑꯗꯨꯝ ꯃꯥꯅ ꯀꯥꯕꯁꯦ ꯃꯤꯅꯤꯁꯇꯔ ꯑꯣꯏꯔꯝꯕ, ꯁ꯭ꯄꯤꯀꯔ ꯑꯣꯏꯔꯝꯕ ꯃꯌꯥꯝ ꯇꯧꯋꯦ꯫ ꯑꯗꯣ ꯑꯣꯄꯣꯖꯤꯁꯟ ꯔꯨꯂꯤꯡ ꯍꯥꯏꯕꯒꯤ ꯊꯣꯏꯅ ꯃꯉꯣꯟꯗ ꯂꯩꯈꯤꯗꯦ꯫ ꯃꯥꯏ ꯃꯅꯥꯛ ꯆꯠꯄꯁꯦ ꯑꯣꯄꯣꯖꯤꯁꯟ ꯂꯥꯛꯑꯁꯨ ꯑꯗꯨꯝ welcome ꯇꯧꯕ, ꯔꯨꯂꯤꯡ ꯂꯥꯛꯑꯁꯨ ꯑꯗꯨꯝ welcome ꯇꯧꯕ, ꯅꯥꯀꯜ ꯑꯅꯤꯁꯤ ꯌꯦꯡꯗꯕ ꯑꯗꯨꯒꯨꯝꯕ ꯂꯤꯗꯔ ꯑꯃꯅꯦꯅ ꯑꯩ ꯊꯝꯖꯒꯦ꯫ ꯑꯗꯨꯒ ꯃꯊꯪꯗ ꯑꯩꯈꯣꯏꯒꯤ ꯍꯧꯖꯤꯛ ꯍꯟꯗꯛꯇ ꯂꯩꯈꯤꯗꯕ ꯁ꯭ꯔꯤ ꯕꯣꯡꯖꯥꯂꯤꯟ ꯚꯥꯜꯇꯦ, 36 ꯊꯥꯂꯣꯟ ꯑꯦꯁꯤꯗ ꯂꯩꯈꯤꯗꯕ ꯃꯔꯨꯞꯁꯤ ꯑꯩꯒ ꯊꯣꯏꯗꯣꯛ ꯍꯦꯟꯗꯣꯛꯅꯁꯨ ꯂꯣꯏꯅꯖꯕꯅꯤ ꯃꯃꯥꯡꯗꯤ ꯑꯗꯨꯝ ꯍꯥꯏꯇꯥꯔꯦ꯫ MLA ꯑꯣꯏꯅꯁꯨ ꯅꯠꯇꯕ, ꯑꯗꯨꯝ ꯏꯕꯥꯅꯤꯁꯨ ꯇꯤꯟꯅꯕ ꯍꯥꯏꯇꯥꯔꯦ꯫ ꯃꯥ ꯂꯝꯐꯦꯜ ꯀ꯭ꯋꯥꯔꯇꯔ ꯂꯩꯕ, ꯑꯩ ꯈꯨꯌꯥꯊꯣꯡ ꯂꯩꯕ, ꯑꯗꯨꯝ ꯑꯩꯈꯣꯏꯗꯁꯨ ꯁꯝꯇꯥꯏꯝꯁ ꯀꯣꯏꯔꯛꯑꯦ, ꯑꯩꯁꯨ ꯃꯣꯏꯁꯨ ꯑꯗꯨꯝ ꯆꯠꯂꯤ꯫ ꯃꯥꯏ ꯃꯆꯥ ꯂꯨꯍꯣꯡꯕ ꯌꯥꯎꯗꯅ ꯑꯃ ꯇꯧꯗꯅ ꯑꯗꯨꯝ ꯌꯥꯝꯅ ꯅꯨꯡꯁꯤꯅꯅ ꯂꯩꯖꯔꯝꯕꯅꯤ ꯍꯥꯏꯇꯥꯔꯦ꯫ ꯑꯗꯨꯅ ꯇꯣꯉꯥꯟ ꯇꯣꯉꯥꯟꯕ ꯐꯤꯜꯗꯁꯨ ꯏꯕꯥꯅꯤ ꯑꯗꯨꯝ ꯂꯣꯏꯅꯕ, ꯑꯗꯨ ꯂꯥꯏꯕꯛ ꯊꯤꯕ ꯊꯧꯗꯣꯛ ꯑꯃꯗꯒꯤ ꯃꯥꯁꯤ ꯌꯥꯝ ꯀꯨꯏꯅ ꯁ꯭ꯇ꯭ꯔꯒꯜ ꯇꯧꯔꯝꯃ ꯂꯩꯈꯤꯗ꯭ꯔꯦ꯫ ꯃꯁꯤ ꯌꯥꯝ ꯊꯃꯣꯏ ꯁꯣꯛꯅꯤꯡꯉꯥꯏ ꯑꯣꯏꯕꯅꯤ꯫ ꯑꯗꯨꯅ ꯃꯥꯒꯤ ꯏꯃꯨꯡ ꯃꯅꯨꯡꯅ ꯄꯨꯔꯤꯕ, ꯂꯩꯍꯧꯕ, ꯊꯦꯡꯅꯔꯤꯕ ꯑꯋꯥꯕꯗꯣ ꯑꯗꯨꯗ ꯑꯩꯁꯨ ꯁꯔꯨꯛ ꯌꯥꯖꯔꯤ꯫ ꯑꯗꯨꯒ ꯃꯊꯪꯗ ꯁ꯭ꯔꯤ ꯑꯦꯟ ꯀꯥꯏꯁꯤ, ꯑꯩꯅ ꯇꯥ ꯀꯥꯏꯁꯤ, ꯇꯥ ꯀꯥꯏꯁꯤꯅ ꯀꯧꯏ, ꯑꯩꯈꯣꯏꯒꯤ 49 ꯇꯥꯗꯨꯕꯤꯒꯤ MLA ꯑꯣꯏꯕꯤꯔꯝꯕꯁꯦ꯫ ꯃꯥꯁꯦ, ꯃꯥꯅ MLA ꯑꯣꯏꯗ꯭ꯔꯤꯉꯩꯗ ꯑꯩꯈꯣꯏ ꯏꯕꯥꯅꯤꯁꯦ BJP ꯌꯥꯎꯃꯤꯟꯅꯔꯝꯃꯤ꯫ ꯑꯗꯩꯗꯤ ꯃꯥ ꯀꯣꯟꯅ NPPꯗ ꯂꯦꯞꯈꯤ꯫ ꯑꯗꯨ ꯑꯣꯏꯇꯥꯔꯁꯨ ꯏꯕꯥꯅꯤꯒꯤ ꯔꯤꯂꯦꯁꯟꯁꯦ ꯑꯗꯨꯝ ꯀꯥꯏꯗꯦ꯫ ꯃꯥꯅ NPPꯗꯒꯤ ꯃꯤꯅꯤꯁꯇꯔ ꯑꯣꯏꯔꯀꯥꯟꯗ ꯏꯕꯥꯅꯤꯁꯦ ꯑꯗꯨꯝ ꯅꯨꯡꯁꯤꯅꯩ꯫ ꯑꯩꯈꯣꯏꯒꯤ ꯃꯥꯅ ꯈꯨꯜꯗ ꯆꯠꯂꯨꯕꯁꯤ ꯑꯊꯨꯝ ꯅꯥꯀꯟꯒꯤ ꯌꯣꯡꯆꯥꯛꯀꯁꯦ ꯍꯦꯛꯑꯒ ꯑꯗꯨꯝ ꯑꯩꯈꯣꯏꯗ ꯄꯨꯔꯛꯑꯒ, "ꯑꯁ, ꯅꯣꯏꯗꯤ ꯌꯣꯡꯆꯥꯛ ꯌꯥꯝ ꯄꯥꯝꯗꯥꯏ" ꯀꯥꯏꯅ ꯑꯗꯨꯝ ꯒꯥꯔꯤꯁꯦ ꯑꯩꯈꯣꯏꯗ ꯊꯧꯖꯤꯜꯂꯒ ꯑꯗꯨꯝ ꯂꯩꯕ꯫ ꯏꯕꯥꯅꯤ ꯑꯗꯨꯝ ꯌꯥꯝ ꯅꯨꯡꯁꯤꯅꯖꯔꯛꯄ ꯍꯥꯏꯇꯥꯔꯦ꯫ ꯑꯗ ꯀꯣꯚꯤꯗꯀꯤ ꯃꯇꯝꯗ, ꯀꯣꯚꯤꯗꯀꯤ ꯆꯩꯊꯦꯡꯁꯤ ꯌꯥꯝ ꯀꯟꯅ ꯅꯥꯗꯅ ꯃꯌꯥꯝꯁꯤ ꯑꯩꯈꯣꯏ ꯑꯩꯈꯣꯏ ꯀꯦꯟꯗ꯭ꯔ ꯀꯦꯟꯗ꯭ꯔꯒꯤ ꯃꯌꯥꯝꯁꯤ ꯍꯣꯠꯅꯕꯗ ꯋꯥꯔꯛꯄ, ꯑꯗꯩ ꯄꯦꯁꯦꯟ ꯃꯌꯥꯝꯁꯤ ꯂꯩꯔꯤꯕ ꯃꯌꯥꯝꯁꯤꯒꯤ ꯑꯩꯈꯣꯏ ꯆꯥꯛꯁꯤ ꯄꯨꯂꯞ ꯄꯨꯂꯞ ꯊꯣꯡꯉ ꯊꯣꯡꯉꯒ ꯄꯤꯔꯛꯄꯁꯤꯗ ꯗꯨꯀꯥꯟ ꯃꯌꯥꯝꯁꯨ ꯂꯣꯜꯂꯛꯄꯅꯤꯅ ꯑꯩꯈꯣꯏ ꯀꯩꯅꯣꯁꯤ ꯋꯥꯕ ꯍꯥꯏꯇꯥꯔꯦ, ꯃꯅꯥ ꯃꯁꯤꯡ ꯀꯩꯀꯥ ꯃꯌꯥꯝꯁꯦ꯫ ꯑꯗ ꯇꯥ ꯀꯥꯏꯁꯤꯁꯤꯅ ꯅꯣꯡꯃ ꯂꯐꯨ ꯈꯔ ꯄꯨꯔ ꯂꯥꯛꯑꯦ꯫ "ꯑꯁ, ꯂꯐꯨꯁꯤ, ꯁꯤꯕꯨ ꯅꯣꯏ ꯀꯩꯅꯣ ꯇꯧ, ꯑꯁ, ꯇꯥ ꯀꯥꯏꯁꯤ, ꯑꯩꯈꯣꯏ ꯅꯣꯡꯃꯗ ꯑꯩꯈꯣꯏ ꯆꯥꯛ ꯊꯤꯜꯂꯤꯕ ꯃꯤꯁꯤ ꯌꯥꯝꯈ꯭ꯔꯖꯥꯠꯅꯤ" ꯍꯥꯏꯅ ꯍꯥꯏꯕꯗꯒꯤ ꯃꯥ ꯀꯔꯤꯝ ꯅꯦꯛꯁ ꯂꯥꯛꯄꯗ ꯃꯥ ꯇꯥꯇꯥ ꯂꯣꯗ ꯃꯆꯥ ꯑꯃ ꯄꯨꯂꯞ ꯄꯨꯔ ꯑꯩꯈꯣꯏ ꯊꯧꯖꯤꯜꯂꯦ ꯍꯥꯏꯇꯥꯔꯦ꯫ ꯍꯥꯏꯗꯤ ꯀꯟꯁꯔꯟꯗꯣ ꯃꯥꯏ ꯄꯕ꯭ꯂꯤꯛ ꯃꯌꯥꯝꯁꯤꯒꯤ, ꯅꯣꯠ ꯑꯣꯟꯂꯤ ꯂꯐꯨꯗ ꯅꯠꯇꯦ, ꯃꯥ ꯃꯅꯥ ꯃꯁꯤꯡ ꯃꯌꯥꯝ ꯄꯨꯔꯗꯅ ꯈꯣꯠꯇꯅ, ꯑꯩꯈꯣꯏꯒꯤ ꯆꯤꯡꯗꯗꯤ ꯌꯥꯝ ꯀꯟꯅꯕꯨ ꯇꯧꯗꯦ, ꯇꯝꯄꯥꯛꯇꯅ ꯍꯦꯜꯂꯤꯅ ꯇꯧꯗꯅ ꯃꯥꯁꯦ ꯃꯅꯥ ꯃꯁꯤꯡꯒꯤ ꯌꯥꯝ ꯍꯦꯜꯞ ꯇꯧꯕꯤꯗꯅ ꯑꯩꯒꯤ ꯊꯥꯡꯃꯩꯕꯟꯒꯤ ꯀꯣꯚꯤꯗ ꯄꯦꯁꯦꯟꯁꯤꯡꯁꯦ ꯃꯁꯤꯒꯤ ꯑꯩꯈꯣꯏ ꯆꯥꯅ ꯊꯛꯅꯕ ꯍꯨꯜꯂꯛꯄꯗ ꯌꯥꯝ ꯆꯥꯎꯅꯁꯨ ꯃꯇꯦꯡ ꯄꯥꯡꯕꯤꯔꯝꯕꯅꯤ꯫ ꯌꯥꯝꯅ ꯃꯥꯒꯤ ꯑꯔꯣꯏꯕ ꯃꯥꯅ ꯇꯥꯏꯕꯪ ꯊꯥꯗꯣꯛꯑꯝꯗꯥꯏ ꯃꯇꯦꯛꯇꯨꯐꯥꯎꯗ ꯑꯗꯨꯝ ꯃꯌꯨꯝ ꯆꯠꯄꯒ ꯃꯥꯁꯦ ꯃꯁꯥ ꯌꯥꯝ ꯁꯣꯟꯖꯜꯂꯛꯄ ꯂꯩꯔꯝꯕꯁꯨ ꯑꯩ ꯊꯦꯡꯅꯍꯧꯋꯤ꯫ ꯑꯗꯨ ꯅꯨꯡꯉꯥꯏꯇꯦ꯫ ꯑꯗꯩꯗꯤ ꯈꯔ ꯂꯩꯔ ꯃꯥꯁꯤ ꯂꯩꯇ꯭ꯔꯦ ꯇꯥꯔꯦ꯫ ꯑꯗꯨꯅ ꯃꯥꯏ ꯏꯃꯨꯡ ꯃꯅꯨꯡ ꯑꯌꯥꯝꯕ ꯑꯩ ꯑꯗꯨꯝ ꯄꯥꯔꯁꯣꯅꯦꯜꯂꯤ ꯈꯪꯅꯩ꯫ ꯑꯗꯨ ꯃꯥꯒꯤ ꯏꯃꯨꯡ ꯃꯅꯨꯡꯅ ꯊꯦꯡꯅꯍꯧꯔꯤꯕ ꯑꯋꯥꯕꯗꯣ ꯑꯩꯁꯨ ꯁꯔꯨꯛ ꯌꯥꯖꯔꯤ꯫ ꯑꯗꯨꯒ ꯏꯌꯥꯝꯕ ꯀꯥꯏꯁꯤꯒꯤ ꯃꯥꯒꯤ ꯊꯋꯥꯏꯅ ꯁꯥꯟꯇꯤ ꯑꯣꯏꯅ ꯂꯩꯕ ꯑꯣꯏꯁꯅꯨ ꯍꯥꯏꯗꯨꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯁ꯭ꯔꯤ ꯃꯩꯅꯝ ꯕꯣꯔꯣꯠ, ꯑꯩꯒꯤ ꯀꯦꯟꯗ꯭ꯔꯒꯤꯁꯨ ꯑꯣꯏꯕ, ꯑꯩꯒꯤꯁꯨ ꯊꯣꯏꯗꯣꯛꯅ ꯅꯛꯅꯖꯕ ꯍꯥꯏꯇꯥꯔꯦ꯫ ꯄꯥꯕꯨꯡ ꯕꯣꯔꯣꯠꯁꯤ ꯌꯥꯝ ꯄꯥꯔꯁꯣꯅꯦꯂꯤꯇꯤ ꯂꯩꯕ, a person with a commitment, ꯌꯥꯝ ꯏꯟꯇꯤꯒ꯭ꯔꯤꯇꯤ ꯂꯩꯕ ꯅꯨꯄꯥꯅꯤ꯫ ꯃꯥꯁꯦ ꯑꯩꯈꯣꯏ MLA ꯑꯣꯏꯔꯝꯕꯗ ꯅꯠꯇꯦ, ꯑꯩꯈꯣꯏꯒꯤ BJP ꯍꯥꯏꯔꯤꯕ ꯆꯥꯎꯔꯕ ꯄꯥꯔꯇꯤꯁꯤꯒꯤ ꯅꯦꯁꯅꯦꯜ ꯁꯦꯀ꯭ꯔꯦꯇꯔꯤꯕꯨ ꯑꯣꯏꯔꯝꯃꯦ ꯍꯥꯏꯇꯥꯔꯦ꯫ BJPꯒꯤ ꯅꯦꯁꯅꯦꯜ ꯁꯦꯀ꯭ꯔꯦꯇꯔꯤ ꯑꯣꯏꯔꯝꯕꯁꯤ ꯄꯥꯛ ꯌꯥꯎꯗꯦ ꯍꯥꯏꯇꯥꯔꯦ, ꯅꯣꯔꯠ ꯏꯁꯇꯒꯤꯐꯥꯎ ꯍꯥꯏꯇꯥꯔꯦ꯫ ꯌꯥꯝ ꯀꯃꯤꯠꯃꯦꯟ ꯂꯩꯕ, ꯑꯗꯨꯒ ꯃꯥꯅ ꯉꯥꯡꯊꯣꯛ ꯁꯛꯇꯣꯛꯄ ꯃꯌꯥꯝꯁꯤ ꯉꯥꯛꯅꯕ ꯍꯣꯠꯅꯕ ꯌꯥꯝꯅ ꯀꯩꯅꯣ ꯇꯧꯕ ꯃꯤꯅꯤ꯫ ꯂꯥꯁ ꯃꯥꯒꯤ ꯃꯁꯥ ꯁꯣꯟꯖꯔꯛꯄꯁꯨ ꯑꯗꯨꯝ ꯃꯥ ꯃꯅꯤꯄꯨꯔꯒꯤ ꯄꯣꯂꯤꯇꯤꯛꯁ, ꯚꯥꯔꯠꯀꯤ ꯄꯣꯂꯤꯇꯤꯛꯁ ꯑꯗꯨꯝ ꯅꯩꯅꯕ, ꯃꯁꯥꯁꯦ ꯁꯣꯟꯅ ꯁꯣꯟꯅ ꯃꯥꯁꯦ ꯑꯗꯨꯝ ꯐꯥꯏꯇꯤꯡ ꯁ꯭ꯄꯤꯔꯤꯠ ꯂꯩꯕ ꯍꯥꯏꯇꯥꯔꯦ꯫ ꯑꯩꯁꯦ ꯑꯩꯈꯣꯏ ꯂꯥꯛꯑꯒꯁꯨ ꯑꯗꯨꯝ ꯑꯩꯅ ꯃꯥꯏ ꯑꯅꯥꯕ ꯍꯪꯕ ꯆꯠꯄꯗꯨꯗ ꯃꯥꯏ ꯑꯅꯥꯕ ꯍꯪꯕꯗꯨ ꯔꯤꯄ꯭ꯂꯥꯏ ꯇꯧꯔꯛꯄ ꯃꯇꯝꯗ, "ꯅꯪ ꯀꯃꯥꯏꯅ ꯇꯧꯔꯤꯕ? ꯃꯅꯤꯄꯨꯔ ꯄꯣꯂꯤꯇꯤꯛꯁꯅ ꯀꯃꯥꯏꯅ ꯇꯧꯔꯤꯕ? ꯅꯪ ꯊꯥꯏꯅ ꯀꯃꯥꯏ?" ꯑꯩꯉꯣꯟꯗ ꯑꯣꯏꯅ ꯑꯦꯗꯚꯥꯏꯁ ꯇꯧꯔꯛꯄꯒꯤ ꯃꯑꯣꯡ ꯇꯧꯕ ꯍꯥꯏꯇꯥꯔꯦ꯫ ꯑꯩ ꯑꯁ ꯃꯁꯥ ꯁꯣꯜꯂꯕꯗꯣ ꯃꯥꯏ ꯀꯩꯅꯣꯁꯦ ꯀꯔꯦꯖ ꯌꯥꯝ ꯂꯩꯌꯦꯅ ꯈꯟꯖꯕ ꯅꯨꯄꯥꯅꯤ꯫ ꯑꯗꯨꯒ ꯑꯁꯨꯛꯀꯤ ꯃꯇꯤꯛ ꯃꯥ ꯃꯅꯤꯄꯨꯔꯒꯤꯁꯨ ꯌꯥꯝ ꯈꯟꯖꯕ, ꯚꯥꯔꯠꯀꯤꯁꯨ ꯌꯥꯝ ꯈꯟꯖꯕ꯫ ꯑꯗꯨꯅ ꯑꯩꯈꯣꯏꯒꯤ India is a one and nationality ꯌꯥꯝ, ꯅꯦꯁꯅꯦꯂꯤꯖꯝꯗ ꯌꯥꯝ ꯀꯟꯅ ꯊꯥꯖꯔꯝꯕ ꯑꯗꯨꯒꯨꯝꯕ ꯅꯨꯄꯥ ꯑꯃꯅꯤ꯫ ꯇꯥꯃꯣ ꯕꯣꯔꯣꯠꯀꯤꯅ ꯂꯩꯈꯤꯗꯕꯗ ꯃꯥꯅ ꯁꯥꯟꯇꯤ ꯑꯣꯏꯅ ꯂꯩꯅꯕ ꯍꯥꯏꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯑꯔꯤꯕꯝ ꯕꯤꯃꯣꯂꯥ, ꯑꯗꯨꯝ ꯃꯌꯥꯝ, ꯃꯥꯁꯤ ꯃꯅꯤꯄꯨꯔ ꯁ꯭ꯇꯦꯠ ꯇꯦꯔꯤꯇꯣꯔꯤꯌꯦꯜ ꯑꯦꯁꯦꯝꯕ꯭ꯂꯤꯒꯤ ꯑꯍꯥꯟꯕ ꯃꯦꯝꯕꯔ, ꯅꯨꯄꯤ ꯃꯦꯝꯕꯔ ꯍꯥꯏꯇꯥꯔꯦ, 1967ꯗ ꯑꯣꯏꯔꯝꯕꯅꯤ꯫ ꯌꯥꯝ ꯂꯤꯔꯕ ꯄꯣꯂꯤꯇꯤꯁꯤꯌꯥꯟꯅꯤ꯫ ꯃꯥꯒꯤ ꯃꯆꯥꯅꯨꯄꯥ ꯑꯅꯤ, ꯃꯆꯥꯅꯨꯄꯤ ꯃꯔꯤ ꯂꯩ꯫ ꯃꯆꯥꯅꯨꯄꯤ ꯑꯃꯅ ꯑꯩꯒꯤ ꯀꯦꯟꯗ꯭ꯔꯗ ꯂꯩ꯫ ꯃꯥꯁꯤ ꯍꯧꯖꯤꯛ ꯍꯧꯖꯤꯛ ꯊꯥꯡꯃꯩꯕꯟ BJP ꯃꯟꯗꯜꯒꯤ ꯄ꯭ꯔꯁꯤꯗꯦꯟꯠꯁꯨ ꯑꯣꯏꯔꯤ꯫ ꯄꯣꯂꯤꯇꯤꯁꯤꯌꯥꯟꯅꯤ ꯃꯥ, ꯌꯥꯝꯅ ꯏꯪꯕ ꯇꯞꯄ ꯑꯗꯨꯒꯨꯝꯕ ꯀꯩꯅꯣꯅꯤ꯫ ꯑꯩꯒ ꯊꯣꯏꯗꯣꯛꯅ ꯍꯛꯊꯦꯡꯅꯅ ꯍꯤꯡꯉꯤ ꯍꯥꯏꯔ ꯌꯥꯝ ꯀꯟꯅ ꯂꯣꯏꯅꯗ꯭ꯔꯒꯁꯨ, ꯃꯥꯒꯤ ꯂꯩꯔꯝꯃꯤꯕ ꯃꯥꯒꯤ ꯑꯦꯛꯇꯤꯚꯤꯇꯤ ꯎꯕꯗ ꯌꯥꯝꯅ ꯇꯝꯖꯅꯤꯡꯉꯥꯏ ꯑꯣꯏꯕ, ꯆꯥꯎꯊꯣꯛꯆꯅꯤꯡꯉꯥꯏ ꯑꯣꯏꯕꯅꯤ ꯍꯥꯏꯇꯥꯔꯦ, ꯑꯩꯈꯣꯏ ꯃꯅꯤꯄꯨꯔꯒꯤ ꯁꯤꯒꯨꯝꯕ ꯅꯨꯄꯤ ꯑꯃꯁꯦ꯫ ꯃꯥꯁꯤ ꯑꯩꯈꯣꯏꯒꯤ ꯃꯅꯤꯄꯨꯔ ꯃꯍꯤꯂꯥ ꯀꯜꯌꯥꯟ ꯁꯃꯤꯇꯤꯒꯤ ꯐꯥꯎꯟꯗꯔ ꯁꯦꯀ꯭ꯔꯦꯇꯔꯤꯁꯨ ꯑꯣꯏꯔꯝꯃꯤ꯫ Manipur State Council for Women Educationꯒꯤꯁꯨ founder secretary ꯑꯣꯏꯔꯝꯃꯤ꯫ ꯑꯗꯨꯒ Manipur State Social Welfare Advisory Boardꯀꯤꯁꯨ chairman ꯑꯣꯏꯔꯝꯃꯤ꯫ ꯑꯗꯨꯒ ꯅꯠꯇꯅ ꯃꯥꯁꯤ ꯃꯅꯤꯄꯨꯔ ꯁ꯭ꯇꯦꯠ ꯀꯂꯥꯒꯤ ꯑꯦꯀꯥꯗꯃꯤꯒꯤꯁꯨ ꯑꯦꯛꯖꯤꯀ꯭ꯌꯨꯇꯤꯚ ꯃꯦꯝꯕꯔ ꯑꯣꯏꯕꯤꯔꯝꯃꯤ꯫ ꯊꯣꯏꯗꯣꯛ ꯍꯦꯟꯗꯣꯛꯅ ꯃꯉꯣꯟꯗ ꯂꯩꯔꯝꯕ ꯒꯨꯟ ꯑꯃꯅ ꯑꯩꯈꯣꯏ ꯅꯦꯔꯣꯀꯥ FCꯁꯦ, ꯁꯤꯒꯤ ꯐꯨꯠꯕꯣꯜꯒꯤ ꯇꯤꯝꯁꯤ ꯃꯥꯁꯤ ꯄ꯭ꯔꯁꯤꯗꯦꯟ ꯑꯣꯏꯔꯝꯃꯦꯕ ꯍꯥꯟꯅ꯫ ꯑꯗꯨꯅ ꯃꯥꯁꯤ ꯑꯦꯕ꯭ꯔꯤ ꯐꯤꯜꯗ ꯂꯥꯏꯔꯤꯛ ꯂꯥꯏꯁꯨꯁꯨ ꯑꯗꯨꯝ ꯍꯩꯔꯛꯄ, ꯑꯗꯒꯤ ꯁꯣꯁꯤꯌꯦꯜ ꯑꯦꯛꯇꯤꯚꯤꯇꯤ ꯌꯥꯝ ꯂꯩꯕ, ꯁꯥꯟꯅ ꯈꯣꯠꯅꯁꯨ ꯌꯥꯝ ꯊꯋꯥꯏ ꯌꯥꯎꯖꯕ, ꯑꯗꯨꯒꯨꯝꯕ ꯌꯥꯝꯅ ꯃꯅꯤꯄꯨꯔꯒꯤ ꯑꯇꯥꯡꯕ ꯃꯃꯣꯝ ꯑꯃꯅꯦꯅ ꯑꯩ ꯊꯝꯖꯒꯦ꯫ ꯃꯍꯥꯛꯀꯤ ꯂꯩꯈꯤꯗꯕꯗ ꯍꯥꯎꯁꯁꯤꯗ ꯑꯩꯅ ꯏꯃꯨꯡ ꯃꯅꯨꯡꯗ ꯄꯨꯍꯧꯔꯤꯕ ꯑꯋꯥꯕꯗꯣ ꯑꯩꯁꯨ ꯁꯔꯨꯛ ꯌꯥꯖꯕꯒ ꯂꯣꯏꯅꯅ ꯃꯍꯥꯛꯀꯤ ꯑꯥꯠꯃꯥꯅ ꯁꯥꯟꯇꯤ ꯑꯣꯏꯅ ꯂꯩꯅꯕ ꯍꯥꯏꯅ ꯑꯩꯅ ꯏꯁꯣꯔꯒꯤ ꯃꯐꯝꯗ ꯈꯨꯔꯨꯝꯖꯔꯤ꯫ ꯃꯊꯪꯗ ꯁ꯭ꯔꯤ ꯊꯣꯛꯆꯣꯝ ꯕꯥꯕꯨ꯫ ꯊꯣꯛꯆꯣꯝ ꯕꯥꯕꯨ ꯁꯤ ꯑꯁꯦꯡꯕ ꯃꯥꯒꯤ ꯑꯣꯔꯤꯖꯤꯟꯗꯤ ꯑꯩꯈꯣꯏꯒꯤ ꯌꯥꯏꯔꯤꯄꯣꯛ ꯄꯣꯔꯣꯏ ꯈꯣꯡꯖꯤꯟꯗꯩꯅꯤ ꯃꯥꯁꯦ, ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯑꯣꯏꯔꯝꯕꯁꯦ꯫ ꯑꯗꯣ ꯀꯣꯟꯅꯗꯤ ꯊꯥꯡꯃꯩꯕꯟꯗ ꯍꯣꯡꯉꯛꯑꯒ ꯑꯩꯒꯤ ꯀꯦꯟꯗ꯭ꯔꯗ ꯂꯩꯕꯅꯤ꯫ ꯑꯩꯈꯣꯏꯒꯤ ꯄꯥꯕꯨꯡ ꯕꯥꯕꯨꯁꯤ ꯑꯩꯅ ꯑꯍꯥꯟꯕ ꯕꯣꯔꯗ ꯀꯥꯔꯛꯄꯗ Rules and Procedure and Conduct of Business ꯂꯥꯏꯔꯤꯛꯁꯤ ꯃꯥꯅ ꯄꯤꯕꯤꯔꯛꯄꯅꯤ ꯑꯩꯉꯣꯟꯗ꯫ ꯑꯗꯨꯒ ꯑꯩꯕꯨꯁꯨ ꯌꯥꯝ ꯂꯨꯅ ꯇꯧꯕꯤ꯫ ꯑꯗꯨꯒ ꯍꯥꯎꯁꯀꯤ ꯗꯦꯀꯣꯔꯝꯁꯦ ꯃꯥꯅ ꯑꯩꯉꯣꯟꯗ ꯌꯥꯝ ꯇꯥꯛꯄꯤꯕꯅꯤ꯫ ꯑꯗꯨꯒ ꯑꯩꯈꯣꯏꯅ ꯉꯥꯡꯕꯗ ꯃꯥ TVꯁꯤ ꯌꯦꯡꯉ ꯍꯜꯂꯛꯑꯒ ꯑꯩ ꯀꯧꯔꯒ ꯑꯃꯨꯛ ꯇꯥꯛꯄꯤꯕꯅꯤ, "ꯅꯪ ꯉꯁꯥꯏꯗꯣ ꯑꯗꯨ ꯁꯣꯏꯔꯦ, ꯁꯤ ꯁꯣꯏꯔꯦ" ꯌꯥꯝ ꯇꯥꯛꯄꯤꯔꯛꯄ ꯅꯨꯄꯥꯅꯤ꯫ ꯑꯩꯈꯣꯏꯒꯤ ꯔꯨꯜꯁꯀꯤ ꯂꯥꯏꯔꯤꯛꯇ ꯄꯤꯕꯗ ꯅꯠꯇꯅ ꯍꯥꯎꯁꯇ ꯀꯃꯥꯏꯅ ꯇꯧꯅꯤ, ꯀꯩꯗꯧꯅꯤ ꯍꯥꯏꯕ ꯄꯣꯠꯁꯦ, ꯅꯪꯅ ꯍꯪꯅꯤꯡꯉꯤꯕ ꯀꯣꯏꯁꯟꯁꯤ ꯀꯃꯥꯏꯅ ꯇꯧꯅꯤ, ꯁꯤ ꯀꯃꯥꯏꯅ ꯀꯣꯔꯅꯔ ꯇꯧꯅꯤ, ꯁꯤ ꯑꯩꯒꯤ ꯑꯗꯨꯝ ꯍꯥꯎꯁꯇ ꯇꯧꯔꯛꯄ ꯑꯣꯖꯥ ꯃꯈꯜ ꯑꯃ ꯍꯥꯏꯇꯥꯔꯦ, ꯑꯗꯨꯒꯨꯝꯕ ꯀꯩꯅꯣꯅꯤ꯫ ꯑꯗꯨꯅ ꯃꯥꯁꯤ ꯌꯥꯝꯅ ꯑꯍꯜ ꯑꯣꯏꯕ, ꯃꯥꯒꯤ ꯂꯩꯔꯣꯏꯗꯕ ꯇꯥꯏꯕꯪ ꯊꯥꯗꯣꯛꯑꯝꯗꯥꯏꯒꯤ ꯃꯃꯥꯡ ꯊꯥ ꯑꯃꯅꯤꯐꯥꯎꯗ ꯃꯥꯁꯦ ꯌꯥꯝ ꯀꯟꯅ ꯁꯣꯟꯊꯗꯦ ꯍꯥꯏꯇꯥꯔꯦ, ꯑꯦꯛꯇꯤꯚ ꯑꯣꯏ꯫ ꯑꯩ ꯑꯗꯨꯝ ꯆꯠꯂꯦ, ꯃꯥꯅ ꯊꯕꯛ ꯑꯃ ꯑꯃ ꯍꯥꯏꯕꯗ ꯑꯩ ꯌꯨꯝꯗ ꯑꯗꯨꯝ ꯐꯣꯟ ꯇꯧꯔꯛꯄ ꯃꯇꯝꯗ ꯑꯩ ꯂꯥꯛꯀꯦꯅ ꯑꯗꯨꯝ ꯄꯥꯕꯨꯡ ꯑꯣꯏꯅ ꯆꯠꯂꯒ ꯑꯩ ꯑꯗꯨꯝ ꯇꯥꯟꯅꯖꯕꯅꯤ꯫ ꯑꯗꯣ ꯂꯥꯁ ꯗꯦꯖ ꯐꯥꯎꯗ ꯑꯗꯨꯝ ꯃꯥꯏ ꯁ꯭ꯄꯤꯔꯤꯠꯁꯦ ꯍꯟꯗꯅ ꯑꯗꯨꯝ ꯂꯩꯕ, ꯑꯩꯈꯣꯏꯒꯤ ꯃꯅꯤꯄꯨꯔꯒꯤ ꯀꯥꯆꯤꯟ ꯀꯣꯌꯥꯗ ꯀꯔꯤ ꯊꯣꯛꯏ, ꯃꯅꯤꯄꯨꯔ ꯁꯤꯆꯨꯋꯦꯁꯟ ꯂꯣꯏ ꯈꯪꯕ ꯑꯍꯜ ꯍꯥꯏꯇꯥꯔꯦ꯫ ꯂꯩꯔꯝꯗꯥꯏꯅꯤꯅ ꯃꯁꯥ ꯁꯣꯟꯖꯜꯂꯛꯇꯅ ꯄꯦꯡ ꯆꯣꯠꯄꯁꯨ ꯀꯔꯤꯝꯐꯥꯎ ꯇꯧꯈꯤꯗꯕ ꯑꯗꯨꯒꯨꯝꯕ ꯑꯍꯜ ꯑꯃꯅꯤ꯫ ꯑꯗꯨꯒ ꯑꯩꯈꯣꯏꯒꯤ ꯍꯥꯎꯁꯀꯤ ꯗꯦꯀꯣꯔꯝꯁꯤ ꯌꯥꯝ ꯈꯪꯕ, ꯃꯁꯥ ꯁꯦꯀ꯭ꯔꯦꯇꯔꯤ ꯑꯣꯏꯔꯝꯕꯅꯤꯅ ꯑꯩꯈꯣꯏ ꯍꯦꯟꯅ ꯑꯩꯒꯤꯁꯨ ꯑꯩꯒꯤ ꯑꯣꯏꯕ ꯄꯣꯂꯤꯇꯤꯀꯦꯜꯒꯤ ꯐꯤꯜꯗ ꯌꯥꯝꯅ ꯂꯝꯖꯤꯡ ꯂꯝꯇꯥꯛꯄꯤꯔꯝꯕ ꯑꯗꯨꯒꯨꯝꯕ ꯑꯍꯟꯅꯤ꯫ ꯁꯤꯗ ꯅꯠꯇꯅ ꯑꯩꯅ ꯃꯤꯡ ꯄꯟꯖꯗ꯭ꯔꯒꯁꯨ ꯉꯁꯤꯒꯤ ꯑꯣꯕꯤꯆꯨꯋꯔꯤ ꯔꯤꯐꯔꯦꯟꯁꯇ ꯌꯥꯎꯔꯤꯕ ꯃꯌꯥꯝꯁꯤꯡꯁꯦ ꯃꯁꯤꯅ ꯂꯩꯈꯤꯗꯕꯗ ꯍꯥꯎꯁꯤꯡꯅ ꯑꯋꯥꯕ ꯐꯣꯡꯗꯣꯛꯄꯗ ꯑꯩꯁꯨ ꯁꯔꯨꯛ ꯌꯥꯖꯔꯤ꯫ ꯃꯌꯥꯝꯁꯤꯒꯤ ꯏꯃꯨꯡ ꯃꯅꯨꯡ, ꯃꯔꯤ ꯃꯇꯥ, ꯁꯥꯒꯩ ꯅꯥꯇꯩꯅ ꯅꯨꯡꯉꯥꯏꯍꯧꯗꯕ ꯄꯣꯛꯏꯕ ꯃꯌꯥꯝꯁꯤꯡꯗꯣ ꯑꯩꯁꯨ ꯁꯔꯨꯛ ꯌꯥꯖꯔꯤ꯫ ꯑꯣꯅꯔꯦꯕꯜ ꯁ꯭ꯄꯤꯀꯔꯅ ꯃꯇꯝ ꯈꯔ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯃꯊꯪꯗ ꯑꯣꯅꯔꯦꯕꯜ ꯃꯦꯝꯕꯔ ꯗꯥꯛꯇꯔ ꯁꯥꯄꯝ ꯔꯟꯖꯟ ꯁꯤꯡ꯫ ꯑꯣꯅꯔꯦꯕꯜ ꯁ꯭ꯄꯤꯀꯔ ꯁꯔ, ꯉꯁꯤ ꯑꯣꯕꯤꯆꯨꯋꯔꯤ ꯔꯦꯐꯔꯦꯟꯁ ꯚꯥꯔꯠꯀꯤ ꯄ꯭ꯔꯥꯏꯝ ꯃꯤꯅꯤꯁꯇꯔ ꯗꯣꯛꯇꯔ ꯃꯟꯃꯣꯍꯟ ꯁꯤꯡꯗꯒꯤ ꯍꯧꯔꯒ ꯃꯅꯤꯄꯨꯔꯒꯤ ꯒꯕꯔꯅꯔ ꯑꯣꯏꯕꯤꯔꯝꯕ ꯁ꯭ꯔꯤ ꯂꯥ ꯒꯅꯦꯁꯟ, ꯑꯗꯨꯒ ꯍꯥꯎꯁꯀꯤ ꯑꯣꯅꯔꯦꯕꯜ ꯃꯦꯝꯕꯔꯁ ꯑꯣꯏꯕꯤꯔꯝꯕ, ꯑꯗꯨꯒ ꯑꯩꯈꯣꯏꯒꯤ ꯇꯦꯔꯤꯇꯣꯔꯤꯌꯦꯜ ꯑꯦꯁꯦꯝꯕ꯭ꯂꯤꯒꯤ ꯃꯦꯝꯕꯔ ꯑꯣꯏꯕꯤꯔꯝꯕꯤ, ꯑꯗꯨꯒ ꯂꯣꯏꯅ ꯂꯣꯏꯅꯅ ꯍꯥꯎꯁꯁꯤꯒꯤ ꯁꯦꯀ꯭ꯔꯦꯇꯔꯤ ꯑꯣꯏꯕꯤꯔꯝꯕ ꯃꯤꯑꯣꯏ 15ꯒꯤ ꯑꯣꯕꯤꯆꯨꯋꯔꯤ ꯔꯦꯐꯔꯦꯟꯁꯁꯤꯗ ꯑꯩꯍꯥꯛꯄꯨ ꯁꯔꯨꯛ ꯌꯥꯕꯒꯤ ꯇꯥꯟꯖꯥ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯁꯔ, ꯃꯤꯑꯣꯏ 15ꯒꯤ ꯐꯦꯃꯤꯂꯤꯁꯤꯗ ꯑꯩꯍꯥꯛꯀꯤ ꯁꯥꯏꯠꯇꯒꯤ ꯏꯁꯣꯔꯗ ꯈꯣꯏꯔꯝꯕꯒ ꯂꯣꯏꯅꯅ ꯏꯃꯨꯡ ꯃꯅꯨꯡꯗꯨꯗ ꯁꯥꯟꯇꯤ ꯑꯣꯏꯅ ꯂꯩꯅꯅꯕ, ꯑꯗꯨꯒ ꯏꯃꯨꯡ ꯃꯅꯨꯡꯗꯨꯗ ꯁꯤꯒꯤ ꯂꯣꯁꯁꯤ ꯊꯦꯡꯅꯕ ꯉꯝꯅꯅꯕꯒꯤꯗꯃꯛꯇ ꯏꯁꯣꯔꯗ ꯈꯣꯏꯔꯝꯖꯔꯤ꯫ ꯁꯔ, ꯑꯇꯩ ꯃꯦꯝꯕꯔꯁ ꯀꯌꯥꯅ ꯑꯇꯩꯒꯤ ꯃꯇꯥꯡꯁꯤꯗ ꯌꯥꯝꯅ ꯃꯌꯦꯛ ꯁꯦꯡꯅ ꯀꯔꯤ ꯇꯧꯕꯤꯔꯝꯕꯅꯣ ꯍꯥꯏꯕꯗꯨ ꯌꯥꯝ ꯃꯌꯦꯛ ꯁꯦꯡꯅ ꯊꯝꯕꯤꯈ꯭ꯔꯦ꯫ ꯁꯔ, ꯑꯩꯍꯥꯛꯀꯤ ꯀꯣꯟꯁꯇꯤꯇꯨꯋꯦꯟꯁꯤꯒꯤ ꯍꯥꯟꯅ ꯃꯦꯝꯕꯔ ꯑꯣꯏꯕꯤꯔꯝꯕ ꯂꯦꯠ ꯁ꯭ꯔꯤ ꯍꯦꯅꯥꯝ ꯂꯣꯈꯣꯟꯒꯤ ꯃꯇꯥꯡꯗ ꯁꯔ, ꯄꯥꯔꯇꯤꯀꯨꯂꯔꯂꯤ, ꯁ꯭ꯄꯦꯁꯤꯐꯤꯀꯦꯂꯤ ꯑꯩ ꯁꯤꯒꯤꯁꯤꯗ ꯄꯣꯏꯟꯠ ꯑꯃꯅꯤꯇꯪ ꯊꯝꯖꯒꯦ, ꯁꯥꯔ꯫ ꯁꯥꯔ, ꯍꯦꯅꯥꯝ ꯂꯣꯈꯣꯟ, ꯑꯩꯍꯥꯛꯅ ꯄꯥꯕꯨꯡ ꯄꯥꯕꯨꯡ ꯍꯥꯏꯅ ꯑꯗꯨꯝ ꯀꯧꯏ, ꯌꯥꯝꯅ ꯚꯦꯇꯔꯟ ꯄꯣꯂꯤꯇꯤꯁꯤꯌꯟ ꯍꯥꯏꯕꯗ ꯍꯥꯏꯃꯟꯕ ꯊꯣꯛꯑꯣꯏ꯫ 1980ꯁꯇꯒꯤ ꯍꯧꯔꯒ ꯑꯣꯜꯃꯣꯁ 20 ꯌꯔꯁ ꯌꯥꯝꯅ ꯑꯦꯛꯇꯤꯚ ꯄꯣꯂꯤꯇꯤꯛꯁꯇ ꯂꯩꯅ ꯃꯅꯤꯄꯨꯔꯒꯤ ꯄ꯭ꯔꯖꯥꯒꯤꯗꯃꯛꯇ ꯁꯦꯕꯥ ꯇꯧꯕꯤꯔꯝꯕ ꯃꯤꯑꯣꯏ ꯑꯃꯅꯤ, ꯁꯥꯔ꯫ ꯃꯍꯥꯛꯀꯤ ꯆꯍꯤ ꯑꯣꯜꯃꯣꯁ 90 ꯄ꯭ꯂꯁ, 92, 93 ꯌꯔꯁꯇꯗꯤ ꯃꯍꯥꯛꯅ ꯂꯩꯈꯤꯗꯕꯁꯤ꯫ ꯁꯥꯔ, ꯁ꯭ꯔꯤ ꯍꯦꯅꯥꯝ ꯂꯣꯈꯣꯟꯁꯤ, ꯁꯥꯔ, ꯃꯍꯥꯛꯀꯤ ꯀꯩꯅꯣꯁꯤ ꯅꯝꯕꯣꯜ ꯂꯩꯔꯦꯟ ꯒꯔꯜꯁ ꯍꯥꯌꯔ ꯁꯦꯀꯦꯟꯗꯔꯤ ꯁ꯭ꯀꯨꯜꯁꯤꯗ ꯃꯍꯥꯛꯁꯤ ꯂꯦꯛꯆꯔꯔ ꯑꯣꯏꯅ ꯍꯧꯔꯛꯑꯒ ꯀꯣꯟꯅ ꯁꯤꯗꯒꯤ ꯔꯤꯖꯥꯏꯟ ꯇꯧꯔꯒ ꯃꯍꯥꯛꯁꯦ ꯑꯦꯛꯇꯤꯚ ꯄꯣꯂꯤꯇꯤꯛꯁꯇ ꯆꯪꯉꯛꯑꯕ ꯃꯇꯨꯡꯁꯤꯗ, ꯁꯥꯔ, ꯀꯣꯟꯊꯧꯖꯝ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯃꯔꯤꯔꯛ ꯀꯥꯔꯒ ꯄ꯭ꯔꯖꯥꯒꯤꯗꯃꯛꯇ ꯁꯦꯕꯥ ꯇꯧꯕ ꯉꯝꯈꯤ꯫ ꯑꯍꯥꯟꯕ ꯍꯥꯎꯁꯇꯒꯤ ꯗꯦꯄꯨꯇꯤ ꯁ꯭ꯄꯤꯀꯔ ꯑꯣꯏꯅ ꯍꯧꯔꯒ ꯃꯍꯥꯛꯅ ꯗꯤꯄꯥꯔꯠꯃꯦꯟ ꯀꯌꯥꯒꯤ ꯂꯤꯗ ꯇꯧꯗꯨꯅ ꯑꯩꯈꯣꯏꯒꯤ ꯑꯦꯁ ꯃꯤꯅꯤꯁꯇꯔ, ꯃꯔꯨꯑꯣꯏꯕ ꯗꯤꯄꯥꯔꯠꯃꯦꯟ ꯀꯌꯥ ꯂꯤꯗ ꯇꯧꯗꯨꯅ ꯑꯩꯈꯣꯏꯒꯤ ꯒꯚꯔꯟꯃꯦꯟꯠꯁꯤꯗ ꯌꯥꯎꯕꯤꯈꯤ, ꯁꯥꯔ꯫ ꯁꯥꯔ, ꯃꯍꯥꯛ, ꯑꯩꯈꯣꯏꯅ ꯑꯦꯛꯇꯤꯚ ꯄꯣꯂꯤꯇꯤꯛꯁꯇ ꯌꯥꯎꯗ꯭ꯔꯤꯉꯩꯗꯒꯤ ꯍꯧꯅ ꯑꯩꯍꯥꯛ ꯃꯥꯁꯤ ꯑꯗꯨꯝ ꯂꯣꯏꯅꯕꯒꯤ ꯇꯥꯟꯖꯥ ꯐꯪꯖꯈꯤ, ꯁꯥꯔ꯫ ꯃꯍꯥꯛꯅ ꯏꯂꯦꯛꯇꯣꯔꯦꯜ ꯄꯣꯂꯤꯇꯤꯛꯁꯇꯒꯤ ꯔꯤꯇꯥꯌꯔ ꯇꯧꯔꯕ ꯃꯇꯨꯡꯗ ꯃꯥꯅ ꯆꯍꯤ ꯌꯥꯝꯃꯛꯄ ꯀꯥꯟꯁꯤꯗ ꯑꯩꯍꯥꯛ ꯃꯍꯥꯛꯄꯨ ꯑꯗꯨꯝ ꯎꯅꯕ ꯆꯠꯈꯤ, ꯆꯥ ꯊꯛꯃꯤꯟꯅꯗꯅ, ꯋꯥꯔꯤ ꯁꯥꯟꯅꯗꯅ, ꯑꯩꯈꯣꯏꯒꯤ ꯄꯣꯂꯤꯇꯤꯀꯦꯜ ꯂꯥꯏꯐꯀꯤ ꯃꯍꯥꯛꯀꯤ ꯋꯥꯔꯤ ꯂꯤꯕꯤꯗꯅ, ꯑꯗꯨꯒ as a politician, as an elected representative ꯀꯔꯤ ꯀꯔꯤ ꯇꯧꯒꯗꯧꯕꯅꯣ ꯍꯥꯏꯕꯗꯣ ꯀꯌꯥ ꯇꯥꯛꯄꯤꯗꯨꯅ, ꯑꯗꯨꯒ ꯒꯚꯔꯅꯦꯟꯁꯀꯤ ꯃꯇꯥꯡꯗ ꯑꯗꯨꯝ ꯋꯥꯔꯤ ꯁꯥꯟꯅꯗꯨꯅ ꯃꯉꯣꯟꯗ ꯑꯗꯨꯝ ꯃꯥꯒꯕꯨ ꯍꯦꯛ ꯐꯝꯃꯤꯟꯅꯔꯕ ꯆꯠꯄ ꯑꯩꯈꯣꯏꯒꯤ ꯒꯚꯔꯅꯦꯟꯁ ꯑꯃꯁꯨꯡ ꯄꯣꯂꯤꯇꯤꯛꯁꯀꯤ ꯋꯥꯔꯤꯁꯦ ꯑꯗꯨꯝ ꯁꯥꯗꯨꯅ ꯃꯉꯣꯟꯗꯒꯤꯁꯨ ꯅꯣꯂꯦꯖ ꯀꯌꯥ ꯐꯪꯕ ꯉꯝꯖꯈꯤ, ꯁꯥꯔ꯫ ꯑꯗꯨꯒ ꯃꯍꯥꯛ ꯍꯧꯖꯤꯛ ꯂꯩꯈꯤꯗ꯭ꯔꯕ ꯃꯇꯨꯡꯁꯤꯗ ꯑꯗꯨꯝ ꯑꯩ ꯃꯥꯒꯤ ꯐꯦꯃꯤꯂꯤꯒ ꯑꯗꯨꯝ ꯑꯩ ꯑꯗꯨꯝ ꯊꯦꯡꯅꯗꯨꯅ ꯑꯗꯨꯝ ꯋꯥꯔꯤ ꯁꯥꯔꯤ꯫ ꯑꯗꯨꯝ ꯃꯍꯥꯛ ꯇꯧꯕꯤꯔꯝꯕ ꯀꯣꯟꯊꯧꯖꯝ ꯀꯦꯟꯗ꯭ꯔꯒꯤ ꯈꯛꯇ ꯅꯠꯇꯅ ꯃꯅꯤꯄꯨꯔꯒꯤꯗꯃꯛꯇ ꯇꯧꯕꯤꯔꯝꯕ ꯊꯕꯛ ꯃꯌꯥꯝꯗꯣ ꯅꯤꯡꯁꯤꯡꯕꯗ ꯌꯥꯝꯅ ꯊꯥꯒꯠꯅꯤꯡꯉꯥꯏꯅꯤ, ꯁꯥꯔ꯫ ꯑꯗꯨꯅ ꯑꯩꯈꯣꯏꯒꯤ ꯁ꯭ꯔꯤ ꯄꯥꯕꯨꯡ ꯍꯦꯅꯥꯝ ꯂꯧꯈꯣꯟꯅ ꯂꯩꯈꯤꯗꯕꯁꯤꯗ ꯑꯩꯍꯥꯛ ꯃꯍꯥꯛꯀꯤ ꯐꯦꯃꯤꯂꯤꯕꯨ ꯁ꯭ꯇꯔꯦꯡꯊ ꯄꯤꯅꯅꯕꯒꯤꯗꯃꯛꯇ ꯏꯁꯣꯔꯗ ꯑꯃꯨꯛꯀ ꯍꯟꯅ ꯑꯩ ꯈꯣꯏꯔꯝꯖꯔꯤ꯫ ꯑꯗꯨꯒ ꯃꯍꯥꯛꯀꯤ ꯑꯥꯠꯃꯥꯗꯨ ꯁꯥꯟꯇꯤ ꯂꯩꯅꯅꯕꯒꯤꯗꯃꯛꯇ ꯑꯩꯍꯥꯛ ꯈꯣꯏꯔꯝꯖꯔꯤ, ꯁꯥꯔ꯫ ꯑꯗꯨꯒ ꯂꯣꯏꯅ ꯂꯣꯏꯅꯅ ꯑꯩꯈꯣꯏꯒꯤ ꯍꯟꯗꯛꯀꯤ ꯄ꯭ꯔꯦꯖꯦꯟꯠ, ꯑꯩꯈꯣꯏꯒꯤ ꯍꯧꯖꯤꯛ ꯍꯧꯖꯤꯛꯀꯤ ꯇꯔꯝꯁꯤꯗ ꯂꯩꯕꯤꯔꯝꯕ ꯑꯩꯈꯣꯏꯒꯤ ꯏꯌꯥꯝꯕ ꯑꯅꯤ ꯍꯥꯏꯕ ꯇꯥꯔꯦ, ꯑꯩꯈꯣꯏꯒꯤ ꯚꯣꯛꯖꯥꯒꯤꯟ ꯚꯥꯜꯇꯦꯒ ꯑꯩꯈꯣꯏꯒꯤ ꯀꯥꯏꯁꯤꯒ ꯌꯥꯝ ꯅꯛꯅꯅ, ꯃꯔꯝꯗꯤ ꯍꯧꯈꯤꯕ ꯇꯔꯝꯗꯒꯤ ꯑꯗꯨꯝ ꯅꯛꯅꯅ ꯂꯩꯃꯤꯟꯅꯔꯝꯕ ꯃꯌꯥꯝꯗꯣ ꯑꯩꯈꯣꯏ ꯍꯥꯎꯁꯇꯒꯤ ꯉꯁꯤꯗꯤ ꯑꯩꯈꯣꯏ ꯑꯣꯜꯃꯣꯁ ꯑꯩꯈꯣꯏ ꯃꯤꯑꯣꯏ, ꯑꯩꯈꯣꯏ ꯃꯦꯝꯕꯔ ꯑꯩꯈꯣꯏ 58ꯁꯤꯅ ꯑꯩꯈꯣꯏ ꯁꯨꯡꯁꯣꯏ ꯁꯣꯏꯗꯅ ꯃꯣꯏꯕꯨ ꯃꯤꯁ ꯇꯧꯔꯝꯒꯅꯤ꯫ ꯃꯣꯏꯒꯤ ꯄꯥꯔꯇꯤꯁꯤꯄꯦꯁꯟ, ꯃꯣꯏꯅ ꯑꯩꯈꯣꯏꯗ ꯑꯗꯨꯝ ꯌꯥꯝꯅ ꯅꯨꯡꯁꯤꯅꯅ ꯑꯩꯈꯣꯏ ꯂꯩꯃꯤꯟꯅꯔꯝꯕ ꯑꯗꯨ ꯃꯈꯣꯏ ꯑꯅꯤꯒꯤ ꯃꯈꯣꯏꯅ ꯂꯩꯈꯤꯗꯕꯁꯤꯗ ꯑꯩꯈꯣꯏ ꯏꯁꯣꯔꯗ ꯈꯣꯏꯔꯝꯖꯔꯤ, ꯁꯥꯔ꯫ ꯑꯇꯩ, ꯑꯗꯨꯒ ꯑꯃꯨꯛꯀ ꯍꯟꯅ, ꯁꯥꯔ, ꯑꯩꯈꯣꯏꯒꯤ ꯃꯤꯑꯣꯏ 15ꯒꯤ ꯐꯦꯃꯤꯂꯤꯁꯤꯗ ꯏꯁꯣꯔꯅ ꯃꯣꯏꯗ ꯁ꯭ꯇꯔꯦꯡꯊ ꯄꯤꯕ ꯑꯣꯏꯕ ꯑꯣꯏꯁꯅꯨ ꯍꯥꯏꯖꯔꯒ ꯑꯩ ꯁ꯭ꯋꯥꯏꯗ ꯁꯨꯝ ꯇꯦꯟꯖꯒꯦ, ꯁꯥꯔ꯫ ꯑꯣꯅꯔꯦꯕꯜ ꯁ꯭ꯄꯤꯀꯔꯕꯨ ꯊꯥꯒꯠꯆꯔꯤ꯫ Thank you. ꯃꯊꯪꯗ ꯑꯣꯅꯔꯦꯕꯜ ꯃꯦꯝꯕꯔ ꯁ꯭ꯔꯤ ꯑꯦꯁ꯫ ꯉꯁꯤꯒꯤ ꯑꯣꯅꯔꯦꯕꯜ ꯁ꯭ꯄꯤꯀꯔꯅ ꯑꯩꯍꯥꯛꯄꯨ ꯃꯇꯝ ꯈꯔ ꯄꯤꯕꯤꯕꯒꯤꯗꯃꯛꯇ ꯑꯣꯅꯔꯦꯕꯜ ꯁ꯭ꯄꯤꯀꯔꯕꯨ ꯊꯥꯒꯠꯆꯔꯤ꯫ ꯑꯩꯍꯥꯛ ꯉꯁꯤꯒꯤ ꯑꯣꯕꯤꯆꯨꯋꯔꯤ ꯔꯤꯐꯔꯦꯟꯁꯇ ꯌꯥꯎꯔꯤꯕ ꯃꯦꯝꯕꯔ ꯑꯣꯏꯕꯤꯔꯝꯕ ꯑꯃꯗꯤ ꯁꯦꯀ꯭ꯔꯦꯇꯔꯤ ꯑꯣꯏꯕꯤꯔꯝꯕ ꯃꯤꯑꯣꯏ ꯄꯨꯝꯅꯃꯛꯀꯤ ꯑꯥꯇꯃꯥꯅ ꯏꯁꯣꯔꯒꯤ ꯃꯐꯝꯗ ꯏꯪꯅ ꯆꯤꯛꯅ ꯂꯩꯅꯅꯕ, ꯂꯩꯔꯨꯅꯕ ꯑꯩꯍꯥꯛ ꯏꯁꯣꯔꯒꯤ ꯃꯐꯝꯗ ꯄꯨꯝꯅꯃꯛꯀꯤ ꯃꯍꯨꯠ ꯁꯤꯜꯂꯒ ꯊꯧꯅꯤꯖꯔꯤ ꯑꯃꯁꯨꯡ ꯐꯦꯃꯤꯂꯤ ꯄꯨꯝꯅꯃꯛꯅ ꯑꯋꯥꯕꯗ ꯁꯔꯨꯛ ꯌꯥꯖꯔꯤ ꯍꯥꯏꯗꯅ ꯑꯩꯍꯥꯛ ꯉꯁꯤꯒꯤ ꯑꯒꯁ ꯍꯥꯎꯁꯇ ꯑꯩꯍꯥꯛ ꯊꯝꯖꯔꯤ꯫ ꯑꯗꯨꯒ ꯂꯣꯏꯅꯅ ꯁꯤꯗꯒꯤ ꯑꯩꯒ ꯂꯣꯏꯅꯖꯍꯧꯕ, ꯇꯤꯟꯅꯔꯝꯕ ꯑꯩꯈꯣꯏ ꯍꯥꯎꯁꯤꯗ ꯄꯨꯟꯃꯤꯟꯅꯔꯝꯕ ꯈꯔ ꯈꯛꯀꯤ ꯑꯩꯍꯥꯛ ꯃꯣꯏꯒꯤ ꯊꯦꯡꯅꯖꯍꯧꯕ ꯃꯌꯥꯝꯗꯨ ꯑꯩꯍꯥꯛ ꯈꯤꯇꯪ ꯄꯟꯖꯅꯤꯡꯕꯅꯤ꯫ ꯃꯔꯨꯑꯣꯏꯅ ꯚꯥꯔꯠꯀꯤ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯅꯤ ꯃꯣꯍꯣꯟ, ꯃꯍꯥꯛꯀꯤ ꯏꯃꯨꯡ ꯃꯅꯨꯡ ꯑꯃꯗꯤ ꯃꯍꯥꯛꯅ ꯂꯩꯈꯤꯗꯕꯗ ꯑꯋꯥꯕ ꯐꯣꯡꯗꯣꯛꯆꯔꯤ꯫ ꯂꯣꯏꯅꯅ ꯁ꯭ꯔꯤ ꯂꯥꯜ ꯒꯅꯦꯁꯟ, ꯐꯣꯔꯃꯔ ꯒꯚꯔꯅꯔ ꯑꯣꯐ ꯃꯅꯤꯄꯨꯔ, ꯃꯍꯥꯛꯁꯨ ꯑꯩꯈꯣꯏꯅ ꯃꯦꯝꯕꯔ ꯑꯣꯏꯅ ꯂꯩꯔꯛꯄ ꯃꯇꯝꯗ ꯃꯍꯥꯛꯁꯨ ꯃꯅꯤꯄꯨꯔ ꯒꯚꯔꯅꯔ ꯑꯃ ꯑꯣꯏꯅ ꯌꯥꯝꯅ ꯐꯖꯅ ꯇꯧꯔꯝꯕ ꯑꯃꯁꯨꯡ ꯃꯍꯥꯛꯀꯤ ꯊꯋꯥꯏꯅ ꯏꯁꯣꯔꯒꯤ ꯃꯐꯝꯗ ꯏꯪꯅ ꯆꯤꯛꯅ ꯁꯥꯟꯇꯤ ꯑꯣꯏꯅ ꯂꯩꯕꯁꯨ ꯑꯣꯏꯁꯅꯨ ꯍꯥꯏꯗꯨꯅ ꯑꯩꯍꯥꯛ ꯊꯝꯖꯔꯤ꯫ ꯂꯣꯏꯅꯅ ꯇꯤ.ꯑꯩꯆ. ꯗꯦꯕꯦꯟꯗ꯭ꯔꯣ, ꯖꯤꯔꯤꯕꯥꯝ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯕꯤꯔꯝꯂꯒ ꯃꯅꯤꯄꯨꯔ ꯁꯔꯀꯥꯔꯗ ꯇꯣꯉꯥꯟ ꯇꯣꯉꯥꯟꯕ ꯕꯤꯚꯥꯒ ꯀꯌꯥ ꯄꯥꯏꯗꯨꯅ ꯃꯤꯅꯤꯁꯇꯔ ꯀꯌꯥ ꯑꯣꯏꯕꯤꯔꯝꯕ ꯇꯤ.ꯑꯩꯆ. ꯗꯦꯕꯦꯟꯗ꯭ꯔꯣ, 1995ꯇ ꯑꯩꯈꯣꯏꯅ ꯚꯣꯠ ꯀꯥꯔꯛꯄ ꯀꯥꯟꯗ ꯑꯩꯈꯣꯏꯕꯨ ꯌꯥꯝꯅ ꯒꯥꯏꯗ ꯇꯧꯕꯤꯕ, ꯑꯩꯈꯣꯏꯅ ꯃꯇꯝꯗꯨꯗ ꯃꯤꯅꯤꯁꯇꯔ ꯑꯣꯏꯕ ꯀꯥꯟꯗꯁꯨ, "ꯅꯈꯣꯏ ꯁꯤ ꯇꯧꯒꯗꯕꯅꯤ, ꯁꯤ ꯇꯧꯒꯅꯤ"ꯅ ꯌꯥꯝꯅ ꯔꯨꯂꯤꯡ ꯑꯣꯄꯣꯖꯤꯁꯟ ꯈꯥꯏꯗꯅ ꯌꯥꯝ ꯐꯖꯅ ꯃꯦꯝꯕꯔ ꯈꯨꯗꯤꯡꯃꯛ, ꯍꯥꯎꯁꯀꯤ ꯃꯦꯝꯕꯔ ꯈꯨꯗꯤꯡꯃꯛꯄꯨ ꯌꯥꯝ ꯐꯖꯅ ꯂꯣꯏꯅꯕꯤꯔꯝꯕ ꯑꯗꯨꯒꯨꯝꯕ ꯌꯥꯝꯅ ꯏꯪ ꯇꯞꯄ ꯑꯗꯨꯒꯨꯝꯕ ꯑꯣꯅꯔꯦꯕꯜ ꯑꯦꯝ.ꯑꯦꯜ.ꯑꯦ. ꯑꯃꯅꯤ ꯍꯥꯏꯗꯨꯅ ꯑꯩꯍꯥꯛ ꯊꯝꯖꯅꯤꯡꯉꯤ꯫ ꯑꯗꯨꯅ ꯃꯍꯥꯛꯀꯤ ꯏꯃꯨꯡ ꯃꯅꯨꯡꯅ ꯑꯋꯥꯕꯗ ꯑꯃꯁꯨꯡ ꯖꯤꯔꯤꯕꯥꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯄ꯭ꯔꯖꯥꯁꯤꯡꯒꯤ ꯑꯋꯥꯠꯄ ꯑꯃꯗꯤ ꯃꯍꯥꯛ ꯂꯩꯈꯤꯗꯕꯗ ꯑꯩꯈꯣꯏ ꯂꯩꯍꯧꯔꯅꯤ ꯍꯥꯏꯕ ꯑꯃ ꯑꯩꯍꯥꯛ ꯊꯝꯖꯅꯤꯡꯉꯤ꯫ ꯑꯗꯨꯒ ꯃꯍꯥꯛꯀꯤ ꯊꯋꯥꯏꯅ ꯏꯪꯅ ꯆꯤꯛꯅ ꯂꯩꯕꯁꯨ ꯑꯣꯏꯁꯅꯨ꯫ ꯕꯤ.ꯗꯤ. ꯕꯤꯍꯥꯔꯤꯡ, ꯆꯥꯟꯗꯦꯜꯗꯒꯤ ꯔꯤꯄ꯭ꯔꯖꯦꯟ ꯇꯧꯔꯒ ꯃꯦꯝꯕꯔ ꯑꯣꯏꯕꯤꯔꯝꯕ ꯕꯤ.ꯗꯤ. ꯕꯤꯍꯥꯔꯤꯡꯁꯤ ꯌꯥꯝ ꯅꯨꯡꯉꯥꯏꯕ, ꯑꯩꯈꯣꯏ ꯃꯥꯒ ꯂꯣꯏꯅꯖꯕ ꯀꯥꯟꯗ ꯃꯍꯥꯛꯁꯨ ꯌꯥꯝꯅ ꯍꯥꯎꯁꯀꯤ ꯃꯦꯝꯕꯔ ꯃꯌꯥꯝꯒꯤ ꯆꯥꯎꯈꯠꯅꯕ, ꯍꯥꯎꯁꯀꯤ ꯃꯦꯝꯕꯔ ꯃꯌꯥꯝꯁꯤꯡꯒꯤ ꯑꯗꯨꯒꯨꯝꯕ ꯑꯩꯈꯣꯏ ꯃꯌꯥꯝ ꯑꯃ ꯐꯦꯁꯤꯂꯤꯇꯤꯗꯒꯤ ꯑꯣꯏꯔꯁꯨ ꯑꯃꯗꯒꯤ ꯑꯣꯏꯔꯁꯨ ꯀꯟꯅ ꯍꯣꯠꯅꯖꯕ ꯑꯗꯨꯒꯨꯝꯕ ꯃꯦꯝꯕꯔ ꯑꯃꯅꯤ ꯍꯥꯏꯗꯅ ꯑꯩꯍꯥꯛ ꯊꯝꯖꯅꯤꯡꯉꯤ꯫ ꯑꯗꯨꯒ ꯍꯦꯅꯥꯝ ꯂꯣꯈꯣꯜ, ꯀꯣꯟꯊꯧꯖꯝ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯔꯤꯄ꯭ꯔꯖꯦꯟ ꯇꯧꯔꯒ ꯌꯥꯝꯅ ꯃꯇꯝ ꯁꯥꯡꯅ ꯚꯣꯠ ꯀꯥꯕꯤꯔꯝꯕ ꯑꯃꯁꯨꯡ ꯃꯅꯤꯄꯨꯔ ꯁꯔꯀꯥꯔꯒꯤ ꯃꯇꯝ ꯃꯇꯝꯒꯤ ꯂꯥꯛꯄ ꯒꯣꯔꯃꯦꯟꯗꯁꯨ ꯑꯆꯧ ꯑꯆꯧꯕ ꯕꯤꯚꯥꯒ ꯀꯌꯥ ꯄꯥꯏꯗꯅ ꯑꯗꯨꯒꯨꯝꯕ ꯑꯍꯜ ꯑꯃꯅꯤ ꯍꯥꯏꯗꯅ ꯑꯩꯍꯥꯛ ꯊꯝꯖꯅꯤꯡꯉꯤ꯫ ꯑꯦꯅꯥꯝ ꯂꯧꯈꯣꯜ ꯃꯍꯥꯛ ꯃꯁꯥꯃꯛꯁꯨ 1995ꯇꯒꯤ ꯑꯩꯈꯣꯏꯕꯨ ꯌꯥꯝꯅ ꯒꯥꯏꯗ ꯇꯧꯕꯤꯔꯕ, ꯑꯩꯈꯣꯏ ꯃꯌꯥꯝ ꯑꯃ ꯒꯥꯏꯗ ꯇꯧꯕꯤꯔꯒ ꯇꯧꯕꯤꯔꯝꯕ ꯑꯗꯨꯒꯨꯝꯕ ꯄꯥꯕꯨꯡꯅꯤ꯫ ꯃꯍꯥꯛꯅ ꯂꯩꯈꯤꯗꯕꯗ ꯃꯅꯤꯄꯨꯔ ꯄ꯭ꯔꯖꯥ ꯃꯤꯌꯥꯝꯒꯤ ꯑꯃꯗꯤ ꯀꯣꯟꯊꯧꯖꯝ ꯀꯦꯟꯗ꯭ꯔꯒꯤ ꯃꯥꯡꯖꯕ ꯀꯌꯥ ꯑꯃ, ꯃꯍꯥꯛ ꯂꯩꯈꯤꯗꯕꯗ ꯃꯥꯡꯖꯕ ꯀꯌꯥ ꯑꯃ ꯂꯩ ꯑꯗꯨꯅ ꯑꯩꯍꯥꯛ ꯍꯥꯏꯖꯅꯤꯡꯉꯤ꯫ ꯑꯃꯁꯨꯡ ꯄꯥꯕꯨꯡꯒꯤ ꯏꯃꯨꯡ ꯃꯅꯨꯡꯅ ꯑꯋꯥꯕ ꯅꯪꯕꯗꯨꯗ ꯑꯩꯈꯣꯏꯁꯨ ꯁꯔꯨꯛ ꯌꯥꯖꯔꯤ ꯑꯃꯁꯨꯡ ꯃꯍꯥꯛꯀꯤ ꯊꯋꯥꯏꯅ ꯏꯁꯣꯔꯒꯤ ꯃꯐꯝꯗ ꯏꯪꯅ ꯆꯤꯛꯅ ꯂꯩꯅꯅꯕꯁꯨ ꯑꯩꯍꯥꯛꯅ ꯏꯁꯣꯔꯒꯤ ꯃꯐꯝꯗ ꯄ꯭ꯔꯊꯅꯥ ꯇꯧꯖꯔꯤ꯫ ꯑꯗꯨꯒ ꯁ꯭ꯔꯤ ꯕꯨꯡꯖꯥꯒꯤꯜ ꯕꯥꯜꯇꯦ, ꯃꯍꯥꯛꯁꯤ ꯑꯩꯈꯣꯏ 2017ꯒꯤ 11ꯁꯨꯕ Strengthening connectivity, skill development, women entrepreneurship, tourism promotion, drinking water supply, irrigation system, and urban and district headquarters infrastructure development, among others. Revised estimate 2025-26 and budget estimate 2026-27. Honorable Speaker, sir, let me highlight a receipt estimates for the year 2025-26. The total receipts are estimated at rupees 32,366 crores. The revenue receipt are estimated at rupees 22,835 crores, and capital receipts are capital receipt at rupees 9,237 crores. Total estimate of the state on tax and non-tax receipt are rupees 1,934 crores and rupees 450 crores respectively. Regarding total expenditure, an amount of rupees 32,436 crores is proposed. Out of this, revenue expenditure is rupees 20,767 crores, and capital outlay is estimated at rupees 4,761 crores. fiscal deficit for RE 2025-26 is estimated at 5.4% of the GSPD and outstanding debt at 40% of the GSPD. Honorable Speaker, sir, let me turn to the budget estimate of the year 2026-27. The total receipt are estimated at rupees 32,339 crores. The revenue receipts are estimated at rupees 23,102 crores and capital receipt at rupees 9,237 crores. Total estimate of states on tax and non-tax receipt are rupees 2,437 crores and rupees 450 crores respectively. Honorable Speaker, sir, for the 2026-27B, I am proposing a total expenditure of rupees 30,356 crores. Total revenue expenditure is estimated at rupees 19,807 crores. Capital outlay is estimated at rupees 4,716 crores. Sir, let me sum up, highlighting the likely fiscal position during the ensuing year. Fiscal deficit is estimated 2.7% of the GSDP. During 2026-27, the total outstanding debt by the percentage of GSPD is projected at 39%. Speaker, sir, I commend the budget of the state of Manipur for RE 2025-26 and BE 2026-27 to this august House. Jai Hind. ꯃꯊꯪꯗ agenda number 6, discussion on the motion of thanks to the Governor's address. Discussion on the motion of thanks to the Governor's address moved by Honorable Minister Shri K Konthoujam Govindas Singh and seconded by Honorable Minister Shri Losii Dikho on the 5th February 2026. ꯑꯍꯥꯟꯕꯗ motion of thanks ꯁꯤ ꯃꯦꯝꯕꯔꯅ ꯃꯥꯒꯤ ꯋꯥꯔꯣꯜ ꯊꯝꯕꯤꯒꯅꯤ꯫ Thank you, Mr. Speaker, sir. ꯐꯦꯕ꯭ꯔꯨꯋꯥꯔꯤꯒꯤ ꯇꯥꯡ 5ꯗ ꯑꯣꯅꯔꯦꯕꯜ ꯒꯚꯔꯅꯔ ꯑꯣꯐ ꯃꯅꯤꯄꯨꯔꯅ ꯑꯦꯗ꯭ꯔꯦꯁ ꯇꯧꯕꯤꯔꯝꯕ ꯁꯔꯀꯥꯔ ꯑꯁꯤꯒꯤ ꯄꯔꯐꯣꯔꯃꯦꯟꯁ, ꯄ꯭ꯔꯖꯥꯒꯤ ꯌꯥꯏꯐꯅꯅꯕ ꯃꯍꯥꯛꯅ ꯊꯝꯕꯤꯔꯝꯕ ꯋꯥꯔꯣꯜꯁꯤꯡꯁꯤꯗ ꯌꯥꯝꯅ ꯀꯝꯄ꯭ꯔꯤꯍꯦꯟꯁꯤꯞ ꯑꯣꯏꯕ ꯑꯗꯨꯒ ꯏꯟꯀ꯭ꯂꯨꯁꯤꯞ ꯑꯣꯏꯕ ꯋꯥꯐꯝ ꯀꯌꯥ ꯑꯃ ꯊꯝꯕꯤꯔꯝꯃꯤ꯫ ꯂꯣ ꯑꯦꯟ ꯑꯣꯔꯗꯔ, ꯖꯁꯇꯤꯁꯀꯤ ꯃꯈꯥꯗ ꯍꯧꯖꯤꯛ ꯍꯧꯖꯤꯛ ꯑꯩꯈꯣꯏꯒꯤ ꯃꯦꯒꯤ ꯇꯥꯡ 3ꯗꯒꯤ ꯃꯅꯤꯄꯨꯔ ꯑꯁꯤꯗ ꯊꯣꯛꯈꯤꯕ ꯏꯔꯥꯡꯁꯤꯡꯗꯨꯅ ꯃꯔꯝ ꯑꯣꯏꯔꯒ ꯑꯋꯥꯕ ꯈꯥꯡꯂꯤꯕ ꯏꯟꯃꯦꯠꯁ ꯀꯌꯥꯒꯤ ꯃꯇꯥꯡꯗ ꯌꯥꯝ ꯁꯨꯒꯥꯏꯅ ꯊꯝꯕꯤꯔꯝꯕ, ꯌꯨꯝ ꯀꯌꯥ ꯁꯥꯈꯤꯕ, ꯁꯦꯡꯁꯟ ꯀꯌꯥ ꯇꯧꯈꯤꯕ ꯍꯥꯏꯕꯅꯆꯤꯡꯕ ꯌꯥꯝꯅ ꯁꯨꯒꯥꯏꯅ ꯊꯝꯕꯤꯔꯝꯕ꯫ ꯑꯗꯨꯒꯤ ꯃꯊꯛꯇ ꯑꯩꯈꯣꯏ ꯍꯧꯖꯤꯛ ꯍꯧꯖꯤꯛ ꯂꯩꯔꯤꯕ ꯃꯇꯝꯗꯨꯗ ꯂꯩꯔꯝꯕ law and order, law of the land ꯁꯤ ꯏꯟ ꯑꯣꯔꯗꯔ ꯂꯩꯔꯝꯗꯕꯁꯤꯡ ꯑꯗꯨ ꯑꯣꯔꯗꯔ ꯂꯩꯅꯅꯕ ꯍꯣꯠꯅꯕ, ꯑꯣꯔꯗꯔ ꯂꯩꯍꯟꯕꯤꯈꯤꯕ ꯄꯨꯝꯅꯃꯛꯁꯤꯡ ꯑꯗꯨ ꯃꯍꯥꯛꯅ ꯊꯝꯕꯤꯔꯝꯃꯤ, ꯃꯤꯁꯇꯔ ꯁ꯭ꯄꯤꯀꯔ ꯁꯥꯔ꯫ ꯑꯗꯨꯒꯤ ꯃꯊꯪꯗ ꯍꯦꯜꯊ ꯀꯦꯌꯔꯒꯤꯗ, ꯃꯤꯁꯇꯔ ꯁ꯭ꯄꯤꯀꯔ ꯁꯥꯔ, ꯍꯦꯜꯊ ꯀꯦꯌꯔꯒꯤ ꯃꯇꯥꯡꯗꯁꯨ ꯌꯥꯝꯅ ꯅꯤꯡꯊꯤꯖꯅ ꯊꯝꯕꯤꯔꯝꯃꯤ꯫ ꯏꯔꯥꯡꯅ ꯃꯔꯝ ꯑꯣꯏꯔꯒ ꯆꯨꯔꯆꯥꯟꯄꯨꯔꯗ ꯂꯩꯕ ꯃꯦꯗꯤꯀꯦꯜ ꯀꯣꯂꯦꯖꯀꯤ ꯁꯥꯇ꯭ꯔꯁꯤꯡ ꯐꯥꯎꯕꯗ ꯃꯈꯣꯏꯕꯨ ꯔꯤꯍꯦꯕꯤꯂꯤꯇꯦꯠ ꯇꯧꯗꯨꯅ ꯃꯈꯣꯏꯕꯨ ꯃꯈꯣꯏꯒꯤ ꯀꯣꯔꯁꯁꯤꯡ ꯑꯗꯨ ꯀꯝꯄ꯭ꯂꯤꯠ ꯇꯧꯅꯅꯕꯒꯤ ꯍꯣꯠꯅꯕꯒꯤ ꯀꯌꯥ ꯑꯃ ꯑꯩꯈꯣꯏꯗ ꯊꯝꯕꯤꯔꯝꯃꯤ꯫ ꯑꯗꯨꯅ ꯇꯣꯉꯥꯟ ꯇꯣꯉꯥꯟꯕ ꯕꯤꯚꯥꯒ, ꯐꯥꯏꯅꯥꯟꯁ ꯑꯦꯟ ꯄ꯭ꯂꯥꯅꯤꯡ, ꯑꯗꯨꯒꯤ ꯃꯊꯪꯗ Tribal Affairs, Minorities and Scheduled Caste ꯑꯃꯁꯨꯡ ꯑꯗꯔ ꯕꯦꯛꯋꯥꯔꯗ ꯀ꯭ꯂꯥꯁꯦꯁꯀꯤ ꯋꯦꯜꯐꯤꯌꯔꯒꯤ ꯃꯇꯥꯡꯗ ꯌꯥꯝꯅ ꯁꯨꯒꯥꯏꯅ ꯊꯝꯕꯤꯔꯝꯃꯤ꯫ ꯑꯩ ꯃꯇꯝ ꯌꯥꯝ ꯁꯥꯡꯅ ꯂꯧꯖꯗꯅ ꯍꯥꯏꯔꯤꯕ ꯕꯤꯚꯥꯒꯁꯤꯡ, ꯏꯖꯨꯀꯦꯁꯟ, ꯁꯣꯁꯥꯏꯇꯤ ꯑꯃꯒꯤ ꯁꯤꯚꯤꯂꯥꯏꯖꯦꯁꯟꯒꯤ ꯕꯦꯛꯕꯣꯟ ꯑꯣꯏꯔꯤꯕ ꯏꯖꯨꯀꯦꯁꯟꯒꯤ ꯃꯇꯥꯡꯗ ꯌꯥꯝꯅ ꯁꯨꯒꯥꯏꯅ ꯑꯃꯁꯨꯡ ꯃꯁꯤꯗ ꯅꯧꯅ ꯂꯥꯛꯄ NEP 2020, national education ꯄꯣꯂꯤꯁꯤꯒꯤ ꯃꯇꯥꯡꯗ, ꯑꯗꯨꯒ ꯑꯩꯈꯣꯏꯒꯤ यहाँ तक आए हो तो मोह माया छोड़ना पड़ेगा। छुड़ा के देखा? बिस्क फार्म टॉप गोल्ड, इतना चीज़ी कि बांटने को जी ना करे। ꯄꯨꯝꯅꯃꯛ, ꯗꯥꯎꯟ ꯇ꯭ꯔꯣꯗꯟ ꯑꯣꯏꯔꯕ ꯄ꯭ꯔꯖꯥ ꯄꯨꯝꯅꯃꯛꯄꯨ ꯌꯦꯡꯕꯤꯔꯦ ꯍꯥꯏꯔꯒ ꯑꯩꯈꯣꯏꯒꯤ ꯐ꯭ꯔꯤ ꯗ ꯔꯦꯁꯟ ꯔꯥꯏꯁ ꯄꯤꯕꯁꯤ ꯗꯤꯁꯦꯝꯕꯔꯒꯤ 31st December 2028 ꯐꯥꯎꯕꯗ ꯄꯤꯕꯤꯔꯒꯅꯤ ꯍꯥꯏꯗꯨꯅ ꯊꯝꯕꯤꯔꯝꯃꯤ꯫ ꯑꯗꯨꯅ ꯁꯔꯀꯥꯔ ꯑꯁꯤꯅ ꯄꯥꯡꯊꯣꯛꯆꯔꯤꯕ, ꯄꯥꯏꯈꯠꯆꯔꯤꯕ ꯊꯕꯛ ꯄꯨꯝꯅꯃꯛꯁꯤꯡ ꯑꯁꯤ ꯌꯥꯝꯅ ꯁꯨꯒꯥꯏꯅ ꯑꯣꯅꯔꯦꯕꯜ ꯒꯕꯔꯅꯔꯅ ꯇꯥꯡ 5ꯒꯤ ꯑꯗꯨꯒꯨꯝꯕ ꯃꯍꯥꯛꯀꯤ ꯗꯦꯂꯤꯕꯔꯦꯁꯟꯗꯨꯗ ꯊꯝꯕꯤꯔꯝꯃꯤ꯫ ꯄꯥꯋꯔ ꯁꯦꯛꯇꯔꯗ ꯑꯩꯈꯣꯏꯗ ꯉꯁꯤ ꯏꯝꯄ꯭ꯔꯨꯚꯃꯦꯟ ꯂꯥꯛꯂꯤꯕ ꯑꯁꯤꯒꯤ ꯃꯇꯥꯡ, agriculture and allied activities and natural resourcesꯀꯤ ꯃꯇꯥꯡꯗ ꯊꯝꯕꯤꯔꯝꯕ, ꯑꯗꯨꯒꯤ ꯃꯊꯛꯇ ꯋꯥꯇꯔ ꯔꯤꯁꯣꯔꯁꯦꯁ, ꯋꯥꯇꯔ ꯃꯦꯅꯦꯖꯃꯦꯟ, ꯑꯗꯨꯒ ꯋꯥꯇꯔ ꯁꯄ꯭ꯂꯥꯏ ꯑꯁꯤꯗ ꯌꯥꯝꯅ ꯁꯨꯒꯥꯏꯅ ꯑꯣꯅꯔꯦꯕꯜ ꯒꯕꯔꯅꯔꯅ ꯑꯩꯈꯣꯏꯗ ꯊꯝꯕꯤꯔꯝꯃꯤ꯫ ꯑꯗꯨꯒꯤ ꯃꯊꯛꯇ ꯋꯥꯔꯛꯁ ꯗꯤꯄꯥꯔꯠꯃꯦꯟꯅ ꯉꯁꯤꯃꯛ ꯂꯝꯕꯤ ꯃꯇꯝ ꯀꯨꯏꯅ ꯐꯠꯂꯝꯗ꯭ꯔꯕ ꯂꯝꯕꯤ ꯀꯌꯥ ꯁꯦꯝꯒꯠꯅꯅꯕꯒꯤ, ꯑꯗꯨꯒ ꯂꯝꯕꯤ ꯀꯌꯥ ꯁꯦꯝꯈꯤꯕ ꯅꯦꯁꯅꯦꯜ ꯍꯥꯏꯋꯦꯅꯆꯤꯡꯕ, ꯃꯁꯤꯗ ꯗꯤꯄꯥꯔꯠꯃꯦꯟ ꯑꯁꯤꯅ ꯊꯦꯡꯅꯔꯤꯕ ꯁꯃꯁ꯭ꯌꯥ ꯄꯨꯝꯅꯃꯛꯅꯆꯤꯡꯕꯁꯤꯡ ꯑꯗꯨꯁꯨ ꯂꯣꯏꯅ ꯑꯌꯥꯝꯕ ꯊꯝꯕꯤꯔꯝꯃꯤ꯫ ꯑꯗꯨꯒ ꯀꯨꯏꯅ ꯑꯩꯈꯣꯏ ꯀꯥꯎꯗꯨꯅ ꯂꯩꯔꯨꯔꯕ ꯍꯥꯏꯖꯕ ꯇꯥꯏ, ꯋꯥꯕꯒꯥꯏ ꯂꯝꯈꯥꯏ ꯇꯨ ꯁꯨꯒꯅꯨ ꯂꯝꯈꯥꯏ ꯁ꯭ꯇꯦꯠ ꯍꯥꯏꯋꯦꯅꯆꯤꯡꯕꯁꯤꯡꯁꯤꯗ ꯃꯈꯣꯏꯒꯤ ꯄꯥꯏꯈꯠꯀꯗꯧꯕ ꯊꯕꯛꯁꯤꯡ, ꯑꯗꯨ ꯁꯦꯡꯁꯟ ꯇꯧꯔꯕ ꯊꯕꯛꯁꯤꯡ ꯀꯌꯥ ꯑꯃ ꯊꯝꯕꯤꯔꯝꯃꯤ꯫ ꯑꯗꯨꯒ ꯋꯥꯔꯀꯤꯡ ꯋꯨꯃꯦꯟ ꯍꯣꯁꯇꯦꯜꯁ 10ꯈꯛ ꯁꯥꯕ, ꯍꯥꯏꯕꯗꯤ ꯋꯥꯔꯀꯤꯡ ꯋꯨꯃꯦꯟ ꯍꯣꯁꯇꯦꯜ 10 ꯁꯥꯕꯁꯦ ꯑꯩꯈꯣꯏ ꯁ꯭ꯇꯦꯠꯁꯤꯗꯗꯤ ꯌꯥꯝꯅ ꯍꯦꯟꯅ ꯑꯆꯧꯕ ꯑꯗꯨꯒꯨꯝꯕ ꯊꯕꯛ ꯑꯃ ꯄꯥꯏꯈꯠꯄꯅꯤ ꯍꯥꯏꯗꯨꯅ ꯑꯩ ꯑꯗꯨꯃꯥꯏꯅ ꯊꯝꯖꯅꯤꯡꯉꯤ꯫ ꯑꯗꯨꯒꯤ ꯃꯊꯪꯗ transport, urban planning and development, rural developmentꯀꯤ ꯃꯇꯥꯡꯗ, ꯑꯗꯨꯒ ꯁꯣꯁꯤꯌꯦꯜ ꯋꯦꯜꯐꯤꯌꯔꯒꯤ ꯃꯇꯥꯡꯗ ꯌꯥꯝꯅ ꯁꯔꯀꯥꯔ ꯑꯁꯤꯅ ꯄꯥꯏꯈꯠꯄ ꯊꯕꯛ ꯄꯨꯝꯅꯃꯛ ꯌꯥꯝ ꯁꯨꯒꯥꯏꯅ ꯊꯝꯕꯤꯔꯝꯃꯤ ꯍꯥꯏꯗꯨꯅ ꯑꯩ ꯍꯥꯎꯁꯇ, ꯑꯣꯒꯁ ꯍꯥꯎꯁ ꯑꯁꯤꯗ ꯑꯣꯅꯔꯦꯕꯜ ꯃꯦꯝꯕꯔꯁꯤꯡꯒꯤ ꯃꯃꯥꯡ, ꯑꯣꯅꯔꯦꯕꯜ ꯁ꯭ꯄꯤꯀꯔꯒꯤ ꯊ꯭ꯔꯨꯗ ꯊꯝꯖꯒꯦ ꯇꯦꯕꯜꯗ꯫ Textile and commerce and industriesꯀꯤ ꯃꯇꯥꯡꯗꯁꯨ ꯑꯩꯈꯣꯏ ꯑꯣꯅꯔꯦꯕꯜ ꯒꯕꯔꯅꯔꯅ ꯌꯥꯝꯅ ꯁꯨꯒꯥꯏꯅ ꯑꯩꯈꯣꯏ ꯊꯝꯕꯤꯔꯝꯃꯤ꯫ ꯃꯁꯤꯗ ꯄ꯭ꯔꯙꯥꯟ ꯃꯟꯇ꯭ꯔꯤ ꯏꯝꯄ꯭ꯂꯣꯏꯃꯦꯟ ꯒꯦꯔꯦꯟꯇꯤ ꯄ꯭ꯔꯣꯒ꯭ꯔꯥꯝꯒꯤ ꯃꯈꯥꯗ ꯑꯩꯈꯣꯏ 2000 ꯑꯦꯄ꯭ꯂꯤꯀꯦꯁꯟꯁ ꯐꯪꯈꯤꯕ, ꯑꯗꯨꯒꯤ ꯃꯅꯨꯡꯗ 1600 ꯁꯤ ꯕꯦꯡꯛꯀ ꯂꯤꯡꯛ ꯇꯧꯕ, ꯑꯗꯨꯒ 215 project sanction already by the ꯕꯦꯡꯛꯁꯤꯡꯁꯤꯅ ꯇꯧꯈ꯭ꯔꯦ ꯍꯥꯏꯕꯅꯆꯤꯡꯕꯁꯨ ꯀꯌꯥ ꯑꯃ ꯊꯝꯕꯤꯔꯝꯃꯤ꯫ ꯑꯗꯨꯒ ꯍꯧꯖꯤꯛ ꯍꯧꯖꯤꯛ ꯄꯥꯏꯞꯂꯥꯏꯟꯗ 789 ꯐꯔꯗꯔ ꯑꯦꯄ꯭ꯂꯤꯀꯦꯁꯟꯁꯤꯡꯁꯤ ꯑꯩꯈꯣꯏ ꯑꯟꯗꯔ ꯄ꯭ꯔꯣꯁꯦꯁꯇ ꯂꯩ ꯍꯥꯏꯗꯨꯅ ꯊꯝꯕꯤꯔꯝꯃꯤ꯫ ꯃꯁꯤꯅ ꯑꯆꯧꯕ ꯑꯟꯏꯝꯄ꯭ꯂꯣꯏ ꯑꯣꯏꯔꯕ ꯏꯖꯨꯀꯦꯇꯦꯠ ꯌꯨꯠꯁꯤꯡꯗ ꯑꯆꯧꯕ ꯃꯇꯦꯡ ꯑꯃ ꯄꯤꯒꯅꯤ ꯍꯥꯏꯕꯒꯤ ꯊꯥꯖꯕꯁꯨ ꯃꯍꯥꯛꯀꯤ ꯑꯁꯤꯒꯨꯝꯂꯕ ꯚꯥꯁꯟ ꯑꯁꯤꯗ ꯊꯝꯕꯤꯔꯝꯃꯤ꯫ ꯇꯨꯔꯤꯖꯝꯒꯤ ꯃꯇꯥꯡꯗ ꯌꯥꯝ ꯁꯨꯒꯥꯏꯅ ꯊꯝꯕꯤꯔꯝꯃꯤ꯫ ꯑꯩꯈꯣꯏ ꯇꯣꯉꯥꯟ ꯇꯣꯉꯥꯟꯕ ꯐꯦꯁꯇꯤꯚꯦꯜ ꯀꯌꯥ ꯄꯥꯡꯊꯣꯛꯇꯨꯅ ꯑꯩꯈꯣꯏꯒꯤ ꯃꯅꯤꯄꯨꯔ ꯑꯁꯤ ꯇꯪꯗꯨ ꯂꯩꯇꯥꯕ ꯍꯟꯖꯤꯜꯂꯛꯂꯦ ꯍꯥꯏꯕ ꯇꯥꯛꯅꯅꯕꯒꯤꯗꯃꯛꯇ ꯄꯥꯏꯈꯠꯈꯤꯕ ꯊꯕꯛ ꯊꯧꯔꯝ ꯄꯨꯝꯅꯃꯛ ꯊꯝꯕꯤꯔꯝꯃꯤ꯫ ꯑꯗꯨꯒ ꯑꯩꯈꯣꯏꯕꯨ ꯁꯛ ꯇꯥꯛꯂꯤꯕ ꯁ꯭ꯄꯣꯔꯠꯁꯀꯤ ꯃꯇꯥꯡꯗꯁꯨ ꯑꯣꯅꯔꯦꯕꯜ ꯒꯚꯔꯅꯔꯅ ꯃꯍꯥꯛꯀꯤ ꯇꯥꯡ 5ꯒꯤ ꯑꯗꯨꯒꯨꯝꯂꯕ ꯑꯦꯗ꯭ꯔꯦꯁ ꯑꯗꯨꯗ ꯌꯥꯝꯅ ꯁꯨꯒꯥꯏꯅ ꯊꯝꯕꯤꯔꯝꯃꯤ꯫ ꯃꯗꯨꯗ ꯑꯩꯈꯣꯏ ꯏꯃꯥꯏ ꯑꯣꯏꯖꯔꯤꯕ ꯑꯥꯔꯠꯁ ꯑꯦꯟ ꯀꯜꯆꯔꯒꯤ ꯃꯇꯥꯡꯗꯁꯨ ꯌꯥꯝꯅ ꯁꯨꯒꯥꯏꯅ ꯊꯝꯕꯤꯔꯝꯃꯤ꯫ ꯃꯁꯤꯗ ꯄꯟꯕ ꯌꯥꯕꯗ ꯂꯥꯏ ꯍꯔꯥꯎꯕ ꯁꯤ ꯑꯩꯈꯣꯏꯒꯤ ꯁꯪꯒꯤꯠ ꯅꯥꯇꯛ ꯑꯦꯀꯥꯗꯃꯤ, ꯌꯨꯅꯦꯁꯀꯣꯒꯤ ꯊ꯭ꯔꯨꯗ ꯃꯈꯣꯏꯁꯦ ꯅꯣꯃꯤꯅꯦꯁꯟ ꯇꯧꯅꯅꯕ ꯑꯗꯨꯃꯥꯏꯅꯁꯨ ꯊꯝꯕꯤꯔꯝꯃꯤ ꯍꯥꯏꯗꯨꯅ ꯇꯥꯛꯄꯤꯔꯝꯃꯤ꯫ ꯔꯤꯂꯤꯐ ꯑꯦꯟ ꯗꯤꯖꯥꯁꯇꯔ ꯃꯦꯅꯦꯖꯃꯦꯟꯒꯤ ꯃꯇꯥꯡꯗ, ꯏꯟꯐꯣꯔꯃꯦꯁꯟ ꯇꯦꯛꯅꯣꯂꯣꯖꯤꯒꯤ ꯃꯇꯥꯡꯗ, ꯑꯗꯨꯒ ꯂꯦꯟ ꯔꯤꯁꯣꯔꯁꯦꯁꯀꯤ ꯃꯇꯥꯡꯗꯁꯨ ꯌꯥꯝ ꯁꯨꯒꯥꯏꯅ ꯊꯝꯕꯤꯔꯝꯃꯤ ꯍꯥꯏꯗꯨꯅ ꯑꯩ ꯊꯝꯖꯒꯦ꯫ ꯀꯣꯑꯣꯄꯔꯦꯁꯟ ꯑꯃꯁꯨꯡ information and publicity, information and ꯄꯕ꯭ꯂꯤꯁꯤꯇꯤꯒꯤ ꯃꯇꯥꯡꯗꯁꯨ ꯌꯥꯝꯅ ꯁꯨꯒꯥꯏꯅ ꯊꯝꯕꯤꯔꯝꯃꯤ ꯍꯥꯏꯗꯨꯅ ꯑꯩ ꯊꯝꯖꯒꯦ꯫ ꯑꯗꯨꯒ ꯖꯦꯅꯔꯦꯜ ꯑꯦꯗꯃꯤꯅꯤꯁꯇ꯭ꯔꯦꯇꯤꯞ ꯗꯤꯄꯥꯔꯠꯃꯦꯟꯒꯤ ꯃꯇꯥꯡꯗ, ꯁꯥꯏꯟꯁ ꯑꯦꯟ ꯇꯦꯛꯅꯣꯂꯣꯖꯤꯒꯤ ꯃꯇꯥꯡꯗ ꯑꯩꯈꯣꯏꯗ ꯍꯧꯖꯤꯛ ꯍꯧꯖꯤꯛ ꯑꯅꯧ ꯑꯅꯧꯕ ꯀꯌꯥ ꯑꯃ ꯑꯩꯈꯣꯏ ꯄꯥꯏꯈꯠꯂꯛꯄ ꯄꯨꯝꯅꯃꯛꯁꯤꯡ ꯑꯗꯨ ꯊꯝꯕꯤꯔꯝꯃꯤ꯫ ꯃꯔꯝ ꯑꯗꯨꯅ ꯑꯩꯅ Honourable Member of this august Houseꯇ ꯑꯩ ꯔꯤꯀ꯭ꯋꯦꯁ ꯇꯧꯖꯅꯤꯡꯕꯗꯤ, ꯌꯥꯝꯅ ꯃꯇꯝ ꯁꯥꯡꯅ, ꯌꯥꯝꯅ ꯄꯥꯛ ꯆꯥꯎꯕ ꯄꯣꯠ ꯑꯃ ꯌꯥꯝꯅ ꯇꯥꯁꯤꯜꯂꯒ, ꯀꯝꯄ꯭ꯔꯤꯍꯦꯟꯁꯤꯞ ꯑꯣꯏꯅ ꯇꯥꯁꯤꯜꯂꯦ ꯍꯥꯏꯔꯒ ꯑꯩꯈꯣꯏꯒꯤ ꯁꯔꯀꯥꯔ ꯑꯁꯤꯅ ꯇꯧꯖꯔꯤꯕ ꯊꯕꯛ ꯄꯨꯝꯅꯃꯛꯁꯤꯡ ꯑꯗꯨ ꯎꯠꯄꯤꯔꯕꯅꯤꯅ, ꯍꯥꯎꯁ ꯑꯁꯤꯅ ꯑꯩꯈꯣꯏꯒꯤ ꯑꯣꯅꯔꯦꯕꯜ ꯒꯚꯔꯅꯔꯅ ꯄꯤꯕꯤꯔꯝꯂꯤꯕ ꯃꯍꯥꯛꯀꯤ ꯚꯥꯁꯟ ꯑꯁꯤ ꯁꯣꯏꯗꯅ ꯑꯩꯈꯣꯏꯒꯤ ꯌꯥꯕꯤꯒꯅꯤ, ꯁꯄꯣꯔꯠ ꯇꯧꯕꯤꯒꯅꯤ꯫ ꯁꯔꯀꯥꯔ ꯑꯁꯤꯕꯨ ꯂꯥꯛꯀꯗꯧꯔꯤꯕ ꯊꯕꯛ ꯊꯧꯔꯝ ꯀꯌꯥꯗ ꯑꯩꯈꯣꯏ ꯁꯔꯀꯥꯔ ꯑꯁꯤꯅ ꯊꯃꯣꯏ ꯁꯦꯡꯅ, with sincerity and honesty ꯇꯧꯕ ꯉꯝꯅꯅꯕꯒꯤ ꯑꯗꯨꯒꯨꯝꯕ ꯁꯄꯣꯔꯠ ꯄꯤꯕꯤꯒꯅꯤ ꯍꯥꯏꯕꯒꯤ ꯊꯥꯖꯕ ꯑꯁꯤ ꯑꯣꯅꯔꯦꯕꯜ ꯃꯤꯁꯇꯔ ꯁ꯭ꯄꯤꯀꯔꯒꯤ ꯁꯥꯔꯒꯤ ꯊ꯭ꯔꯨꯗ ꯑꯩꯍꯥꯛꯅ ꯍꯥꯎꯁꯇ ꯊꯝꯖꯔꯤ꯫ Thank you. ꯃꯊꯪꯗ ꯃꯣꯁꯟ ꯑꯣꯐ ꯊꯦꯡꯛꯁꯀꯤ ꯁꯦꯀꯦꯟꯗꯔꯅ ꯃꯥꯒꯤ ꯋꯥꯔꯣꯜ ꯊꯝꯕꯤꯒꯅꯤ꯫ Honorable Speaker, sir, I second the move of the Honorable Minister, address of the Governor on this day. Before I go to the details of the Governor's address, I would like to express my gratefulness to our Honorable Governor before the House that he has done so much for the restoration of peace in our state. It is because of his initiative and his dynamic leadership he could bring a great change and brought this popular government restored to the state. He has done so much, and we must appreciate for what he has done for us. And we still expect that he will continue to lead us and bring peace and development in our state. His government, the governor, has put all this important vision and commitment for his government, just now read out by the Honorable Senior Minister. I feel it is a very meticulously planned and presented before all of us, the August House. And with this, we will be able to do so much development in the current year of our government. We have 1 year to go And this current year, this vision put up by the Honorable Governor will surely enhance peace and development in our state. We, on 1st, 2nd, and 3rd of February, we were invited to Delhi and led by our Honorable Chief Minister. We met all the important leaders in Delhi, including Prime Minister, Home Minister, Finance Minister, Defense Minister, and many other important leaders in Delhi. We came to understand that the central leadership is so concerned for Manipur. We are so touched with the concern and love expressed to us by our leadership in Delhi. We came to understand that we have no dearth of fund or anything else, but we have to perform here. And even to restore peace, the leadership in Delhi is happy with us. We have achieved some progress. Therefore, today, I also, in support of the governor's address and his initiative, would like to appeal and invite to all the honorable members of the August House, cutting across the political parties, we all have to join hand to implement this vision. One cannot do alone. And the situation that we are going through, our state is going through, to restore peace and normalcy, it is required for all of us to join hand across the political parties and bring peace and development. It is the need of the hour. Therefore, we are fortunate to have a wonderful leadership, and we are blessed with so many things. But it's unfortunate that so many things, unwanted things happening in Manipur, in our state. Therefore, it is time for all of us to join hand and come together as one people and restore peace, normalcy, and also jointly take up the development process in our state. So with these few words, I once again, through the Honorable Speaker, I want to submit my appeal to our August House to support the Governor's address. Thank you. ꯍꯥꯏꯔꯤꯕ ꯗꯤꯁꯀꯁꯟ ꯑꯣꯟ ꯒꯚꯔꯅꯔꯁ ꯑꯦꯗ꯭ꯔꯦꯁꯀ ꯃꯔꯤ ꯂꯩꯅꯅ ꯑꯣꯅꯔꯦꯕꯜ ꯃꯦꯝꯕꯔꯁꯤꯡꯗꯒꯤ ꯑꯦꯃꯦꯟꯃꯦꯟ ꯅꯣꯇꯤꯁ ꯑꯣꯕꯖꯥꯔꯕꯦꯁꯟ ꯐꯪꯖꯩ꯫ ꯃꯔꯝ ꯑꯗꯨꯅ ꯑꯣꯅꯔꯦꯕꯜ ꯃꯦꯝꯕꯔꯁꯤꯡꯅ ꯁ꯭ꯄꯦꯁꯤꯐꯤꯛ ꯄꯣꯏꯟꯠꯁꯇ ꯈꯔ ꯇꯦꯟꯇꯛ ꯇꯦꯟꯇꯛꯅ ꯉꯥꯡꯕꯤꯅꯕ ꯅꯤꯡꯁꯤꯡꯖꯔꯤ꯫ ꯑꯍꯥꯟꯕꯗ ꯑꯣꯅꯔꯦꯕꯜ ꯃꯦꯝꯕꯔ ꯁ꯭ꯔꯤ ꯀꯦ ꯃꯦꯘꯆꯟꯗ꯭ꯔ ꯁꯤꯡ꯫ ꯁꯥꯔ, ꯁꯦꯅꯤꯌꯔ ꯃꯦꯝꯕꯔ꯫ ꯁꯤꯗꯕꯨꯗꯤ ꯌꯥꯎꯔꯝꯗꯕ ꯑꯗꯨꯒꯤ꯫ ꯌꯥꯅꯤ, ꯌꯥꯅꯤ, ꯇꯧꯕꯤꯌꯨ꯫ ꯀꯩꯅꯣ ꯇꯧꯕ ꯑꯣꯏꯔꯝꯗꯧ ꯃꯥꯜꯂꯦ꯫ ꯑꯩ ꯑꯦꯗꯚꯥꯟꯁ ꯑꯣꯏꯅ ꯉꯔꯥꯡ ꯅꯍꯥꯟ ꯑꯣꯏꯔ ꯃꯥꯜꯂꯦ꯫ ꯑꯇꯩ ꯑꯇꯩ ꯗꯦꯜꯂꯤꯒꯤ ꯑꯇꯩ ꯑꯇꯩ ꯕꯤꯖꯤꯅꯦꯁꯇ ꯌꯥꯝ ꯀꯟꯅ ꯀꯩꯅꯣ ꯇꯧꯖꯗ꯭ꯔꯒꯁꯨ, ꯑꯩ ꯒꯚꯔꯅꯔ ꯑꯦꯗ꯭ꯔꯦꯁꯁꯤꯗꯤ ꯃꯤꯅꯤꯠ ꯈꯔꯗ ꯑꯣꯏꯔꯁꯨ ꯄꯥꯔꯇꯤꯁꯤꯄꯦꯠ ꯇꯧꯖꯒꯦꯅ ꯑꯩꯗꯤ ꯑꯦꯗꯚꯥꯟꯁ ꯑꯣꯏꯅ ꯉꯔꯥꯡ ꯅꯍꯥꯟ ꯄꯤꯁꯤꯟꯖꯈꯤꯕꯅꯦ꯫ ꯑꯗꯨ ꯑꯣꯅꯔꯦꯕꯜ ꯁ꯭ꯄꯤꯀꯔꯒꯤꯗ ꯀꯔꯤꯒꯨꯝꯕ ꯀꯩꯅꯣꯒꯨꯝꯕ ꯇꯧꯔꯝꯕ ꯑꯣꯏꯅ ꯑꯩ ꯑꯣꯏꯔꯝꯒꯅꯤ ꯍꯥꯏꯅ ꯈꯟꯖꯩ꯫ Anyway, Mister Speaker sir, ꯑꯩꯈꯣꯏ ꯗꯤꯃꯣꯀ꯭ꯔꯦꯁꯤ ꯆꯠꯄ ꯂꯩꯄꯥꯛꯇ ꯆꯍꯤ ꯆꯍꯤꯒꯤ ꯑꯣꯏꯅ ꯑꯩꯈꯣꯏ ꯑꯒꯁ ꯍꯥꯎꯁꯁꯤꯗꯩꯗ ꯑꯣꯅꯔꯦꯕꯜ ꯒꯚꯔꯅꯔꯅ ꯆꯍꯤ ꯑꯃꯒꯤ ꯏꯍꯥꯟ ꯍꯥꯟꯕ ꯁꯦꯁꯟꯗ ꯒꯚꯔꯅꯔꯒꯤ ꯑꯦꯗ꯭ꯔꯦꯁ Hyper is a state of mind. TVS Ntorq 150, India's first hyper sports scooter, is here. ꯁꯦꯡꯅ ꯍꯥꯏꯔꯒꯗꯤ ꯑꯣꯄꯣꯖꯤꯁꯟꯒꯤ ꯁꯥꯏꯠꯇꯒꯤꯗꯤ ꯌꯥꯅꯤꯡꯗꯕ ꯃꯌꯥꯝ ꯑꯃ ꯍꯥꯏꯕ ꯇꯥꯔꯦ, ꯒꯚꯔꯅꯔꯒꯤ ꯑꯦꯗ꯭ꯔꯦꯁꯁꯤꯗꯩꯗ ꯔꯤꯐ꯭ꯂꯦꯛ ꯇꯧꯔꯤꯕꯁꯦ, ꯒꯚꯔꯟꯃꯦꯟꯠ ꯑꯃꯒꯤ, ꯁꯦꯡꯅ ꯍꯥꯏꯔꯒꯗꯤ, ꯂꯨꯀꯤꯡ ꯒ꯭ꯂꯥꯁ, ꯏꯪꯂꯤꯁꯇ ꯍꯥꯏꯔꯒ, ꯃꯩꯇꯩꯂꯣꯟꯗ ꯍꯥꯏꯔꯒ, ꯃꯗꯨ ꯁꯦꯡꯅ ꯒꯚꯔꯟꯃꯦꯟꯠꯁꯤꯒꯤ ꯃꯃꯤ ꯍꯥꯏꯕ ꯇꯥꯔꯦ꯫ ꯂꯣꯏꯅ, ꯏꯆ ꯑꯦꯟ ꯑꯦꯕ꯭ꯔꯤ ꯗꯤꯄꯥꯔꯠꯃꯦꯟꯠ, ꯂꯣꯏꯅ ꯁꯔꯀꯥꯔꯁꯤꯒꯤ ꯃꯃꯤꯁꯤ ꯁꯤꯗ ꯂꯣꯏꯅ ꯎꯕ꯫ Whether it may be law and order or any development, tourismꯒꯤ ꯍꯥꯏꯔꯣ, ꯑꯦꯅꯤ ꯑꯦꯕ꯭ꯔꯤꯊꯤꯡ ꯍꯥꯏꯕ ꯇꯥꯔꯦ, ꯁꯛꯌꯦꯡ ꯃꯤꯡꯁꯦꯟꯅꯦ ꯍꯥꯏꯅꯦꯕ ꯒꯚꯔꯅꯔꯒꯤ ꯑꯦꯗ꯭ꯔꯦꯁ ꯍꯥꯏꯕꯁꯦ꯫ ꯃꯁꯤꯗꯩꯗ ꯔꯤꯐ꯭ꯂꯦꯛ ꯇꯧꯔꯤꯕ ꯃꯌꯥꯝꯁꯦ꯫ ꯑꯗꯨꯕꯨ ꯒꯚꯔꯟꯃꯦꯟꯠ ꯍꯥꯏꯕꯁꯤꯗꯤ ꯒꯚꯔꯟꯃꯦꯟꯠ ꯑꯃꯃꯨꯛ ꯆꯠꯈꯤꯅꯤ, ꯒꯚꯔꯟꯃꯦꯟꯠ ꯑꯃꯃꯨꯛ ꯂꯥꯛꯀꯅꯤ, ꯀꯟꯇꯤꯅ꯭ꯌꯨꯏꯡ ꯄ꯭ꯔꯣꯁꯦꯁꯅꯤ꯫ ꯑꯗꯨꯅ ꯍꯧꯖꯤꯛꯀꯤ ꯒꯚꯔꯟꯃꯦꯟꯠꯁꯤ ꯄꯥꯔꯇꯤ ꯑꯃꯒꯤ ꯑꯝꯕ꯭ꯔꯦꯂꯥ ꯑꯃꯒꯤ ꯃꯈꯥꯗ ꯑꯣꯏꯔꯒꯁꯨ ꯌꯥꯝꯅ ꯅꯧꯔꯤꯕ ꯍꯥꯏꯕ ꯇꯥꯔꯦꯅꯦ꯫ ꯏꯚꯟ ꯊꯥ ꯑꯃ ꯐꯥꯎꯕ ꯀꯝꯄ꯭ꯂꯤꯠ ꯑꯣꯏꯔꯝꯃꯗ꯭ꯔꯥ ꯑꯣꯏꯔꯝꯈꯤꯔꯣꯏꯗ꯭ꯔꯥ, ꯑꯗꯨꯅ ꯑꯩꯈꯣꯏ ꯃꯗ ꯌꯥꯝ ꯀꯟꯅ ꯁ꯭ꯇꯤꯛ ꯇꯧꯔꯒ ꯒꯚꯔꯅꯔꯒꯤ ꯑꯦꯗ꯭ꯔꯦꯁꯁꯦ ꯁꯤꯗ ꯁꯣꯏꯔꯦ, ꯁꯤꯗ ꯁꯨꯃꯥꯏꯅ ꯇꯧꯔꯦ, ꯁꯤꯗ ꯁꯨꯃꯥꯏꯅ ꯇꯧꯔꯦ, ꯁꯨꯃꯥꯏꯅ ꯇꯧꯔꯦ ꯍꯥꯏꯅ ꯁ꯭ꯇꯤꯛ ꯇꯧꯔꯒ ꯑꯦꯃꯦꯟ ꯇꯧꯒꯗꯕꯅꯤ ꯍꯥꯏꯕꯗꯣ ꯃꯗꯨꯗꯩꯗ ꯇꯧꯔꯒ ꯑꯩꯈꯣꯏ ꯃꯇꯝ ꯃꯥꯡꯍꯟꯖꯅꯤꯡꯗꯦ꯫ ꯑꯗꯨꯅ ꯃꯌꯥꯝꯒꯤ ꯄꯕ꯭ꯂꯤꯛ ꯏꯟꯇꯔꯦꯁꯇ ꯍꯥꯏꯕ ꯇꯥꯔꯦ, ꯍꯣꯏ, ꯁꯖꯦꯁꯟ ꯍꯥꯏꯒꯗ꯭ꯔꯥ, ꯑꯣꯕꯖꯔꯕꯦꯁꯟ ꯍꯥꯏꯒꯗ꯭ꯔꯥ, ꯀꯔꯤꯅꯣ, ꯄꯣꯏꯟꯠ ꯈꯔꯗ ꯑꯩ ꯑꯒꯁ ꯍꯥꯎꯁꯇ in the interest of the people of Manipur ꯑꯩ ꯊꯝꯖꯒꯦ꯫ ꯃꯔꯨꯑꯣꯏꯕꯗꯤ ꯄꯨꯝꯅꯃꯛꯁꯤꯡꯁꯦ ꯇꯨꯔꯤꯖꯝ ꯍꯥꯏꯔꯣ, ꯇꯨꯔꯤꯖꯝ ꯏꯟꯐ꯭ꯔꯥꯁ꯭ꯇ꯭ꯔꯛꯆꯔ ꯗꯤꯕꯂꯞ ꯇꯧꯔꯒ ꯂꯣ ꯑꯦꯟ ꯑꯣꯔꯗꯔ ꯐꯠꯇ꯭ꯔꯒꯗꯤ ꯀꯅꯥꯅꯣ ꯁꯤꯗ ꯃꯅꯤꯄꯨꯔꯗ ꯀꯣꯏꯔꯛꯀꯗꯣꯏꯕ, ꯇꯨꯔꯤꯁ ꯂꯥꯛꯀꯗꯣꯏꯁꯤ ꯀꯅꯥꯅꯣ? ꯑꯗꯨꯗꯒꯤ ꯑꯩꯈꯣꯏ ꯃꯌꯥꯝ ꯄꯨꯝꯅꯃꯛꯅ ꯈꯪꯅꯔꯦ, ꯃꯗꯨꯗꯤ ꯂꯩꯔꯤꯕ ꯑꯦꯅꯤ ꯒꯣꯔꯃꯦꯟ ꯑꯩꯈꯣꯏ ꯂꯣꯏꯅꯃꯛ ꯋꯥꯏꯠ ꯀꯂꯔ ꯖꯣꯕ ꯑꯩꯈꯣꯏ ꯂꯣꯏꯅ ꯄꯤꯕ ꯉꯝꯃꯣꯏ ꯍꯥꯏꯕꯁꯤ ꯂꯣꯏ ꯈꯪꯅꯩ꯫ ꯑꯗꯨꯅ ꯑꯩꯈꯣꯏ ꯁꯤꯗꯩꯗ ꯁ꯭ꯇꯥꯔꯠ ꯑꯞ ꯑꯣꯏꯕ ꯌꯥꯏ, ꯑꯦꯟꯇꯔꯄ꯭ꯔꯦꯅꯔꯁꯤꯡꯅ, ꯑꯣꯔ ꯏꯟꯗꯁꯇ꯭ꯔꯤꯌꯦꯂꯤꯁ ꯃꯌꯥꯝ ꯑꯃ, ꯃꯄꯥꯟꯗꯒꯤ ꯂꯥꯛꯄ ꯏꯟꯗꯁꯇ꯭ꯔꯤꯌꯦꯂꯤꯁ ꯑꯣꯏꯕ ꯌꯥꯏ, ꯃꯅꯤꯄꯨꯔ ꯃꯅꯨꯡꯗ ꯂꯩꯔꯤꯕ ꯑꯦꯟꯇꯔꯄ꯭ꯔꯦꯅꯔꯁꯤꯡꯁꯤ ꯑꯦꯟꯀꯔꯦꯖ ꯇꯧꯕ ꯌꯥꯏ꯫ ꯃꯗꯨ ꯇꯧꯔꯒ ꯃꯄꯥꯟꯗꯒꯤ ꯂꯥꯛꯑꯒ ꯁꯤꯗꯩꯗ ꯏꯟꯚꯦꯁ ꯇꯧꯔꯒ ꯏꯟꯗꯁꯇ꯭ꯔꯤꯁ, ꯑꯆꯧꯕ ꯃꯦꯖꯔ ꯏꯟꯗꯁꯇ꯭ꯔꯤ ꯑꯣꯏꯕ ꯌꯥꯏ, ꯃꯥꯏꯅꯔ ꯏꯟꯗꯁꯇ꯭ꯔꯤꯁ ꯑꯣꯏꯕ ꯌꯥꯏ, ꯁꯦꯠ ꯑꯞ ꯇꯧꯔꯒ ꯑꯩꯈꯣꯏꯒꯤ ꯁ꯭ꯇꯦꯠꯁꯤꯗꯁꯨ ꯏꯟꯀꯝ ꯂꯥꯛꯆꯕ, ꯔꯤꯁꯣꯔꯁ ꯂꯥꯛꯆꯕ, ꯔꯤꯁꯣꯔꯁ ꯂꯩꯖꯗꯕ ꯁ꯭ꯇꯦꯠꯁꯤ ꯔꯤꯁꯣꯔꯁ ꯂꯥꯛꯀꯗꯧꯕ꯫ ꯑꯗꯨ ꯁꯤꯗ ꯂꯥꯛꯑꯒ ꯃꯅꯤꯄꯨꯔꯗ ꯅꯧꯅ ꯏꯟꯗꯁꯇ꯭ꯔꯤ ꯁꯦꯠ ꯑꯞ ꯇꯧꯕꯗꯤ ꯂꯥꯏꯔꯗꯅ, ꯍꯥꯟꯅ ꯇꯧꯔꯝꯕ ꯏꯟꯗꯁꯇ꯭ꯔꯤ ꯐꯥꯎꯕ ꯑꯩꯅ ꯇꯥꯕꯗꯗꯤ ꯆꯨꯝꯕ꯭ꯔꯥ ꯆꯨꯝꯗꯕ ꯈꯪꯗꯦ, ꯂꯣꯏꯅꯃꯛ ꯆꯦꯟꯈ꯭ꯔꯦ ꯍꯥꯏ꯫ ꯂꯣꯏꯅ ꯑꯌꯥꯝꯕ ꯆꯦꯟꯈ꯭ꯔꯦ ꯍꯥꯏꯌꯦ꯫ ꯏꯟꯗꯁꯇ꯭ꯔꯤ ꯃꯆꯥ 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 ꯇꯧꯔꯝꯕꯁꯤꯡꯁꯦ, ꯏꯚꯟ ꯃꯁꯥ ꯃꯁꯥꯒꯤ ꯄ꯭ꯂꯣꯠ ꯐꯥꯎꯕ ꯂꯣꯏꯅ ꯌꯣꯟꯊꯣꯛꯑꯒ, ꯑꯗꯨꯒ ꯂꯧꯈ꯭ꯔꯤꯕ, ꯏꯅꯧ ꯅꯧꯅ ꯂꯩꯈ꯭ꯔꯤꯕ ꯃꯤꯗꯣ, ꯑꯗꯨꯗꯒꯤ ꯔꯦꯟꯇꯦꯠꯇ ꯂꯩꯔꯒ ꯊꯥ ꯑꯃꯒꯤ ꯄꯣꯠ ꯆꯩꯒ ꯊꯝꯃꯒ, ꯑꯦꯅꯤ ꯃꯣꯃꯦꯟ ꯍꯦꯛꯇ ꯕꯦꯛ ꯑꯦꯟ ꯕꯦꯒꯦꯖ ꯐꯨꯛ ꯍꯧꯒꯠꯂꯒ ꯆꯦꯟꯈꯤꯕ ꯌꯥꯕ, ꯑꯗꯨꯒꯤ ꯐꯤꯕꯝꯗ ꯁꯤ ꯐꯥꯎꯕ ꯌꯥꯎꯅ, ꯃꯁꯤ ꯀꯗꯥꯏꯗ ꯂꯥꯛꯏꯅꯣ? ꯂꯣ ꯑꯦꯟ ꯑꯣꯔꯗꯔꯁꯤꯅꯅꯦꯕ꯫ ꯌꯥꯝ ꯂꯥꯏꯕꯛ ꯊꯤꯕ ꯍꯥꯏꯕ ꯇꯥꯔꯦꯀꯣ, 2023ꯒꯤ 3rd ꯃꯦꯗ ꯊꯣꯛꯈ꯭ꯔꯤꯕ ꯊꯧꯗꯣꯛꯇꯣ ꯀꯅꯥꯝꯇꯁꯨ ꯊꯣꯛꯍꯟꯅꯤꯡꯉꯝꯃꯣꯏ ꯃꯗꯣ꯫ ꯑꯗꯨ that is most unfortunate in the history of Manipur. ꯃꯁꯤ ꯍꯤꯁꯇ꯭ꯔꯤꯗ ꯑꯗꯨꯝ ꯏ ꯂꯩꯍꯧꯔꯗꯧꯅꯦ ꯃꯁꯤ꯫ ꯑꯐꯕꯒꯤꯁꯨ ꯐꯠꯇꯕꯒꯤꯁꯨ ꯏꯇꯤꯍꯥꯁ ꯍꯥꯏꯁꯦ ꯍꯧꯈꯤꯕꯒꯤ ꯊꯧꯗꯣꯛ ꯋꯥꯊꯣꯛ ꯃꯌꯥꯝꯗꯨ ꯏꯇꯤꯍꯥꯁꯇ, ꯃꯗꯨ ꯇꯨꯡꯗ ꯍꯧꯔꯛꯀꯗꯧꯔꯤꯕ ꯃꯌꯥꯝꯅ ꯑꯗꯨꯝ ꯈꯟꯅ ꯅꯩꯅꯍꯧꯒꯗꯧꯕ꯫ ꯑꯗꯨꯅ ꯑꯩꯈꯣꯏ ꯒꯚꯔꯟꯃꯦꯟꯠꯁꯤꯗ ꯌꯥꯝ ꯀꯟꯅ ꯕ꯭ꯂꯦꯝ ꯇꯧꯕ, ꯑꯃ ꯑꯃ ꯇꯧꯕꯒꯤ ꯋꯥ ꯅꯠꯆꯗꯦ꯫ ꯑꯩꯅ ꯁꯖꯦꯁꯟ ꯇꯧꯖꯅꯤꯡꯕꯁꯦ, ꯂꯣ ꯑꯦꯟ ꯑꯣꯔꯗꯔꯁꯤ ꯁꯤꯗꯩꯗ ꯏꯍꯥꯟ ꯍꯥꯟꯕꯗ law and order and justice delivery ꯍꯥꯏ꯫ ꯃꯁꯤ ꯂꯣ ꯑꯦꯟ ꯑꯣꯔꯗꯔꯁꯤꯗꯤ ꯉꯁꯥꯏ ꯑꯩꯅ ꯑꯃꯨꯛ ꯍꯟꯖꯤꯟꯖꯔꯛꯄ ꯇꯥꯔꯕꯗ ꯍꯥꯏꯕ ꯇꯥꯏ꯫ ꯍ꯭ꯌꯨꯖ ꯁꯦꯟꯇ꯭ꯔꯦꯜ ꯄꯦꯔꯥꯃꯤꯂꯤꯇꯔꯤ ꯐꯣꯔꯁ ꯃꯌꯥꯝ ꯑꯃ, ꯄꯤꯛꯈ꯭ꯔꯕ ꯁ꯭ꯇꯦꯠꯁꯤꯗ more than 272 companies of ꯁꯦꯟꯇ꯭ꯔꯦꯜ ꯄꯦꯔꯥꯃꯤꯂꯤꯇꯔꯤ ꯐꯣꯔꯁ ꯍꯥꯏꯌꯦ꯫ ꯃꯁꯤꯗꯤ ꯇꯊꯥꯒꯤ ꯅꯠꯇꯦꯕ꯫ ꯀꯅꯥꯒꯤ CRPF, BSF, ꯑꯗꯣ ꯑꯣꯐ ꯀꯣꯔꯁ ꯑꯁꯥꯝ ꯔꯥꯏꯐꯜꯒꯨꯝꯕꯗꯤ ꯕꯣꯔꯗꯔ ꯒꯥꯔꯗ ꯇꯧꯕꯒꯤ ꯂꯩꯔꯝꯃꯅꯤ꯫ ꯑꯗꯨꯅ ꯃꯁꯤꯒꯨꯝꯕ ꯃꯌꯥꯝꯁꯤꯡꯁꯤ ꯇꯧꯔꯒ ꯁꯤꯗ ꯁꯤꯚꯤꯜ ꯑꯦꯗꯃꯤꯅꯤꯁꯇ꯭ꯔꯦꯁꯟꯗ ꯑꯦꯗ ꯇꯧꯕ ꯂꯥꯛꯄ ꯍꯥꯏꯕ ꯇꯥꯔꯦ꯫ ꯕꯤꯁꯥꯏꯗꯁ ꯑꯋꯥꯔ ꯁ꯭ꯇꯦꯠꯀꯤ ꯐꯣꯔꯁꯦꯁ ꯂꯩꯕ, ꯁ꯭ꯇꯦꯠꯀꯤꯁꯤꯁꯨ ꯑꯩꯅ ꯈꯟꯕꯗꯗꯤ ꯇꯣꯉꯥꯟ ꯇꯣꯉꯥꯟꯕ IRB, MR, police, commando ꯃꯌꯥꯝ ꯄꯨꯜꯂꯒ ꯕꯤꯇ꯭ꯋꯤꯟ 60 ꯇꯨ 70,000 ꯂꯩꯔꯝꯒꯅꯦꯕ꯫ ꯑꯗꯒꯤ ꯍꯥꯟꯅ ꯃꯇꯝ ꯑꯃꯗ ꯀꯝꯄꯦꯜ ꯇꯧꯗꯅ ꯂꯧꯈꯤꯕ ꯑꯦꯔꯥꯎꯟ VDF 10,000 ꯑꯃꯁꯨ ꯂꯩꯔꯝꯗꯧ ꯃꯥꯜꯂꯤ꯫ ꯍꯣꯝ ꯒꯥꯔꯗꯁꯨ ꯃꯌꯥꯝ ꯂꯩꯔꯝꯗꯧ ꯃꯥꯜꯂꯤ꯫ ꯃꯁꯤ ꯄꯨꯟꯁꯤꯜꯂꯒꯗꯤ ꯄꯤꯛꯈ꯭ꯔꯕ ꯁ꯭ꯇꯦꯠꯁꯤꯗꯗꯤ ꯃꯌꯥꯝꯁꯤ ꯐꯅ ꯌꯥꯝꯅ ꯌꯥꯝꯃꯝꯃꯅꯦꯕ꯫ ꯑꯗꯨꯅ 272 ꯃꯁꯤ ꯀꯝꯄꯅꯤꯁ ꯑꯣꯐ ꯁꯦꯟꯇ꯭ꯔꯦꯜ ꯐꯣꯔꯁꯦꯁ ꯃꯌꯥꯝ ꯑꯃ ꯗꯤꯄ꯭ꯂꯣꯏ ꯇꯧꯕꯤꯔꯤꯕꯁꯤ ꯇꯉꯥꯏ ꯐꯗꯅ ꯇꯧꯗꯕ ꯌꯥꯗꯗꯅ ꯂꯣ ꯑꯦꯟ ꯑꯣꯔꯗꯔꯁꯤ ꯃꯦꯟꯇꯦꯟ ꯇꯧꯕ ꯌꯥꯅꯕ, ꯃꯤꯒꯤ ꯂꯥꯏꯐ ꯑꯦꯟ ꯄ꯭ꯔꯣꯄꯔꯇꯤ ꯄ꯭ꯔꯣꯇꯦꯛ ꯇꯧꯕꯁꯤꯗꯤ ꯏꯁ ꯄ꯭ꯌꯣꯔꯂꯤ ꯁꯪꯕꯤꯙꯥꯟꯅ ꯄꯤꯕ ꯁ꯭ꯇꯦꯠꯀꯤ ꯄꯔꯚ꯭ꯌꯨꯗ ꯂꯩꯕ, ꯁ꯭ꯇꯦꯠ ꯒꯚꯔꯟꯃꯦꯟꯠꯒꯤ ꯂꯣ ꯑꯦꯟ ꯑꯣꯔꯗꯔ ꯃꯦꯟꯇꯦꯟ ꯇꯧꯕ, ꯑꯗꯨꯒ ꯃꯤꯒꯤ ꯄꯕ꯭ꯂꯤꯛ ꯄ꯭ꯔꯣꯄꯔꯇꯤ ꯄ꯭ꯔꯣꯇꯦꯛ ꯇꯧꯕ ꯍꯥꯏꯕꯁꯤꯗꯤ ꯑꯩꯈꯣꯏ ꯀꯣꯟꯁꯇꯤꯇ꯭ꯌꯨꯁꯟꯅ ꯄꯤꯕ ꯁ꯭ꯇꯦꯠꯁꯤꯒꯤ ꯀꯩꯅꯣꯅꯤ꯫ ꯑꯗꯨ ꯃꯁꯤꯗ ꯑꯩꯅ ꯀꯩꯅꯣ ꯇꯧꯖꯅꯤꯡꯕꯁꯤ, ꯌꯥꯝ ꯀꯟꯅꯁꯨ ꯍꯣꯠꯅꯕꯤꯔꯤ ꯁ꯭ꯇꯦꯠ ꯒꯚꯔꯟꯃꯦꯟꯠꯁꯤꯅꯁꯨ꯫ ꯐꯣꯔꯁ, ꯁ꯭ꯇꯦꯠ ꯐꯣꯔꯁ ꯑꯗꯨꯒ ꯁꯦꯟꯇ꯭ꯔꯦꯜ ꯐꯣꯔꯁꯁꯤꯁꯨ ꯗꯔꯀꯥꯔꯗꯤ ꯑꯣꯏ꯫ ꯑꯗꯨꯕꯨ ꯑꯩꯈꯣꯏꯒꯤ ꯃꯔꯛꯇ ꯂꯥꯏꯕꯛ ꯊꯤꯕ ꯊꯧꯗꯣꯛꯇꯨꯗꯒꯤ ꯉꯁꯤ ꯐꯥꯎꯗ ꯂꯩꯈ꯭ꯔꯤꯕ ꯃꯤꯁꯇ꯭ꯔꯁ ꯍꯥꯏꯕ ꯇꯥꯔꯦꯅꯦ, ꯑꯩꯈꯣꯏ ꯃꯔꯛꯇ ꯊꯥꯖꯅꯗꯕꯁꯦ, ꯑꯩꯗꯤ ꯀꯩꯅꯣ ꯇꯧꯕꯒꯤ ꯋꯥ ꯅꯠꯇꯕ, ꯑꯃꯒ ꯑꯃꯒ ꯊꯥꯖꯅꯕ ꯍꯥꯏꯕꯁꯦ, ꯀꯟꯐꯤꯗꯦꯟꯁꯁꯤ ꯍꯥꯟꯅ ꯑꯩꯗꯤ ꯕꯤꯜꯗ ꯑꯞ ꯇꯧꯕ, ꯑꯃꯒ ꯑꯃꯒ ꯑꯦꯅꯤ ꯀꯝꯃꯨꯅꯤꯇꯤ ꯊꯣꯛꯈ꯭ꯔꯤꯕ ꯊꯧꯗꯣꯛꯇꯨꯗ ꯃꯩꯇꯩꯒ ꯀꯨꯀꯤꯒ ꯍꯥꯏꯕ ꯇꯥꯔꯦ, ꯃꯁꯤ ꯍꯧꯈꯤꯕꯗꯨꯗ ꯑꯃꯨꯛ ꯅꯤꯡꯁꯤꯡꯉꯒ ꯃꯗꯩꯗ ꯇꯨꯀꯥ ꯊꯤꯗꯅ, "ꯑꯦ, ꯅꯪꯅ ꯇꯧꯕꯅꯤ, ꯑꯩꯅ ꯇꯧꯕꯅꯤ", ꯑꯗꯨꯒꯤ ꯋꯥꯗꯨ let us forget and forgive it. ꯑꯃꯒ ꯑꯃꯒ ꯊꯥꯖꯅꯕ ꯍꯥꯏꯕꯁꯦ ꯂꯩꯇ꯭ꯔꯒꯗꯤ ꯁꯦꯟꯇ꯭ꯔꯦꯜ ꯐꯣꯔꯁ ꯐꯅ ꯌꯥꯝꯅ ꯀꯩꯅꯣ ꯇꯧꯔꯒꯁꯨꯕ, ꯑꯗꯨꯕꯨ ꯑꯩꯅ ꯌꯥꯝꯅ ꯅꯨꯡꯁꯤꯖꯕ ꯑꯃꯅ, ꯁꯨꯝ ꯏꯟꯇꯔꯅꯦꯜꯂꯤ ꯗꯤꯁꯄ꯭ꯂꯦꯁ ꯄꯔꯁꯟ, IDP, IDPꯅ ꯃꯌꯥꯝ ꯍꯥꯏꯅꯕ ꯔꯤꯂꯤꯐ ꯀꯦꯝꯞꯁꯤꯡꯁꯦ ꯆꯠꯂꯨꯕꯗ, ꯆꯨꯔꯆꯥꯟꯄꯨꯔꯗꯒꯤ ꯂꯥꯛꯄ ꯃꯩꯇꯩꯁꯤꯡ ꯑꯣꯏꯔꯣ, ꯑꯣꯔ ꯃꯣꯔꯦꯗꯒꯤ ꯂꯥꯛꯄ ꯑꯣꯏꯔꯣ, ꯑꯣꯔ ꯀꯨꯀꯤ ꯏꯆꯤꯟ ꯏꯅꯥꯎꯁꯤꯡ ꯏꯝꯐꯥꯜꯗ ꯀꯩꯗ ꯂꯩꯔꯝꯕ ꯍꯥꯏꯔꯣ, ꯀꯔꯤ ꯍꯥꯏꯔꯣ, ꯁꯨꯝ ꯆꯠꯂꯨꯕ ꯀꯥꯟꯗ, ꯑꯩꯗꯤ ꯑꯩꯅ ꯈꯟꯕꯗꯗꯤ ꯑꯗꯨꯁꯨ ꯅꯨꯄꯤ ꯃꯆꯥ ꯆꯍꯤ 11, 2ꯒ ꯁꯨꯔꯛꯄ ꯖꯥꯠꯇꯨꯅꯤꯀꯣ꯫ ꯑꯌꯥꯝꯕꯅ ꯅꯨꯄꯤ ꯃꯆꯥꯁꯤꯡꯗꯨ ꯀꯞꯄꯒ ꯍꯥꯏꯌꯦꯕ꯫ ꯑꯩꯅ ꯈꯜꯂꯨꯕꯗꯅ, ꯑꯩꯈꯣꯏꯗꯤ ꯆꯨꯔꯆꯥꯟꯄꯨꯔꯗꯣ, ꯃꯣꯔꯦꯗꯣ, ꯐꯣꯔ ꯑꯦꯛꯖꯥꯝꯄꯜ, ꯃꯐꯝꯗꯨꯗꯗꯤ ꯑꯃꯨꯛ ꯍꯟꯅ ꯆꯠꯍꯟꯕꯤꯔꯅꯨ, ꯃꯗꯨꯗ ꯀꯩꯅꯣ ꯇꯧꯗꯧ ꯁꯔꯨꯛꯄꯨꯗꯤ ꯑꯩꯈꯣꯏ ꯁ꯭ꯋꯥꯏꯗꯅꯦ ꯀꯗꯥꯏꯗꯅꯣ ꯑꯃ ꯄꯥꯔꯃꯅꯦꯟ ꯁꯦꯇꯜꯃꯦꯟ ꯑꯃ ꯇꯧꯅꯅꯕ ꯇꯧꯕꯤꯔꯣ꯫ ꯃꯐꯝꯗꯨꯗ ꯑꯩꯈꯣꯏꯗꯤ ꯆꯠꯄ ꯀꯤꯖꯔꯦ, ꯌꯨꯝ ꯀꯩꯁꯨ ꯂꯣꯏꯅ ꯊꯨꯒꯥꯏꯍꯧꯔꯦ, ꯍꯥꯠꯄꯤꯕꯁꯨ ꯌꯥꯎꯈ꯭ꯔꯦ ꯍꯥꯏꯗꯧꯕꯩ ꯅꯤꯡꯉꯦꯕ꯫ ꯑꯗꯨ ꯑꯍꯜ ꯂꯃꯟꯁꯤꯡꯅ ꯍꯥꯏꯅꯕ, ꯃꯣꯏꯒꯤ ꯈꯣꯏꯔꯤ ꯅꯥꯎꯐꯝ ꯇꯥꯐꯝ ꯍꯥꯏꯒꯗ꯭ꯔꯥ ꯀꯔꯤ ꯍꯥꯏꯅꯤ, ꯃꯣꯏꯗꯨ ꯀꯞꯄꯒ ꯍꯥꯏ, ꯑꯩꯈꯣꯏꯕꯨ ꯀꯔꯝꯕ ꯃꯇꯝꯗ ꯑꯩꯈꯣꯏ ꯌꯨꯝꯗ ꯍꯟꯖꯟꯍꯟꯕꯤꯗꯣꯏꯅꯣ ꯍꯥꯏꯕꯁꯦ꯫ ꯑꯩꯅ ꯈꯜꯂꯨꯕꯗꯅ, ꯑꯁ, ꯑꯩꯈꯣꯏꯁꯤ ꯃꯐꯝꯗꯨꯗꯗꯤ ꯑꯃꯨꯛ ꯍꯟꯅ ꯆꯠꯍꯟꯕꯤꯔꯅꯨ, ꯑꯩꯈꯣꯏꯒꯤ ꯄꯥꯔꯃꯅꯦꯟ ꯂꯦꯝꯍꯧꯔꯤꯕ ꯑꯩꯈꯣꯏꯒꯤ ꯄꯨꯟꯁꯤꯁꯦ, ꯃꯁꯤꯒꯤ ꯄꯥꯔꯃꯅꯦꯟ ꯁꯦꯇꯜꯃꯦꯟꯁꯦ ꯁꯝꯋꯦꯌꯔ, ꯑꯦꯅꯤ ꯚꯦꯂꯤ ꯗꯤꯁꯇ꯭ꯔꯤꯛ ꯑꯃꯗ ꯁꯤꯟꯕꯤꯌꯨ ꯍꯥꯏꯗꯧꯕꯣꯏ ꯅꯤꯡꯉꯦ꯫ ꯁ꯭ꯇꯤꯜ ꯑꯩꯗꯤ ꯉꯁꯤ ꯐꯥꯎꯗ ꯃꯣꯏꯁꯤ ꯀꯞꯄꯒ, ꯑꯗꯨꯁꯨ ꯃꯈꯨꯠ ꯖꯣꯔ ꯇꯧꯔꯒ, ꯅꯨꯄꯤ ꯃꯆꯥꯁꯤꯡꯅ ꯍꯧꯒꯠꯂꯒ, ꯀꯔꯝꯕ ꯃꯇꯝꯗ ꯑꯩꯈꯣꯏꯕꯨ ꯑꯩꯈꯣꯏꯒꯤ ꯄꯣꯛꯐꯝ ꯁꯥꯐꯝ, ꯑꯩꯈꯣꯏꯒꯤ ꯃꯐꯝ ꯍꯥꯟꯅꯒꯤꯗꯣ ꯑꯗ ꯍꯟꯖꯟꯍꯟꯕꯤꯗꯣꯏꯅꯣ ꯍꯥꯏꯕꯁꯦ꯫ ꯑꯗꯨꯅꯅꯤ ꯑꯩ ꯑꯣꯅꯔꯦꯕꯜ ꯆꯤꯐ ꯃꯤꯅꯤꯁꯇꯔꯅꯁꯨ ꯄꯟꯕꯗꯤ ꯑꯩ ꯅꯣꯡꯃ ꯃꯗꯨ ꯑꯩꯅ ꯑꯣꯟꯅ ꯇꯩꯅꯕꯗꯤ ꯑꯣꯏꯔꯝꯗꯧ ꯃꯥꯟꯗꯦ꯫ ꯃꯌꯥꯝ IDPꯁꯤꯡꯅ ꯀꯞꯇꯅ ꯃꯃꯤꯠꯇ ꯇꯥꯔꯤꯕꯁꯦ ꯂꯦꯝꯅ ꯃꯥꯡꯍꯜꯂꯣꯏꯅ ꯍꯥꯏꯕ꯭ꯔꯥ ꯀꯩꯅꯣ ꯑꯃꯗꯤ ꯍꯥꯏꯐꯦꯠ ꯄꯟꯈꯤꯕ, ꯃꯗꯨꯅ ꯆꯨꯝꯕ ꯇꯥꯔꯒꯗꯤ that is really appreciate. ꯃꯌꯥꯝ IDPꯁꯤꯡ ꯂꯩꯕ, ꯔꯤꯂꯤꯐ ꯀꯦꯝꯞꯇ ꯂꯩꯕ ꯃꯌꯥꯝꯗꯨꯒꯤ ꯄꯨꯛꯅꯤꯡ ꯊꯧꯒꯠꯄꯤꯕ, ꯑꯩ ꯃꯗꯨ ꯁꯔꯀꯥꯔꯗ ꯀꯩꯅꯣ ꯇꯧꯕꯒꯤ ꯋꯥ ꯅꯠꯇꯦ, ꯃꯗꯨ ꯑꯩ ꯌꯥꯝꯅ ꯑꯦꯄ꯭ꯔꯤꯁꯤꯌꯦꯠ ꯇꯧꯖꯅꯤꯡꯉꯤ꯫ ꯃꯌꯥꯝꯅ ꯍꯦꯟꯅ ꯈꯪꯕꯤꯔꯦ꯫ ꯔꯤꯂꯤꯐ ꯀꯦꯝꯞ ꯍꯥꯏꯕꯁꯦ ꯅꯦꯆꯔꯦꯜ ꯀꯦꯂꯥꯃꯤꯇꯤꯁ ꯍꯥꯏꯕ ꯇꯥꯔꯦ, ꯂꯥꯏꯛ ꯑꯥꯔꯠꯀ꯭ꯋꯦꯛꯀꯨꯝꯕ, ꯏꯁꯤꯡ ꯏꯆꯥꯎ, ꯐ꯭ꯂꯗꯦꯗ ꯇꯧꯕꯒꯨꯝꯕ ꯀꯔꯤꯒꯨꯝꯕ ꯇꯧꯕꯗ ꯍꯞꯇꯥ ꯑꯃꯒ ꯅꯨꯃꯤꯠ 10ꯅꯤꯒ ꯔꯤꯂꯤꯐ ꯀꯦꯝꯞꯇ ꯂꯩꯕꯁꯤ, ꯑꯁ, ꯀꯔꯤ ꯍꯥꯏꯔꯨꯅꯤ ꯃꯌꯥꯝꯁꯤꯡꯁꯦ꯫ ꯑꯗꯨ ꯑꯩꯈꯣꯏꯗꯤ ꯂꯥꯏꯕꯛ ꯊꯤꯕ ꯍꯥꯏꯒꯗ꯭ꯔꯥ, ꯐꯕ ꯍꯥꯏꯒꯗ꯭ꯔꯥ, ꯔꯤꯂꯤꯐ ꯀꯦꯝꯞꯁꯤꯗꯤ ꯍꯧꯖꯤꯛꯇꯤ ꯆꯍꯤ 2 ꯍꯦꯟꯅ, 3ꯕꯨ ꯐꯥꯖꯤꯜꯂꯛꯀꯗꯧꯔꯦꯕ꯫ ꯑꯗꯨ ꯃꯁꯤ ꯑꯩꯈꯣꯏ ꯃꯌꯥꯝ ꯆꯪꯅ ꯑꯩꯈꯣꯏꯒꯤ ꯁꯥꯏꯠꯇꯒꯤꯁꯨ ꯑꯩꯈꯣꯏ ꯀꯔꯤꯝꯐꯥꯎ ꯈꯪꯖꯗ꯭ꯔꯁꯨ, ꯀꯔꯤꯝꯐꯥꯎ ꯉꯝꯗ꯭ꯔꯒꯁꯨ, ꯑꯦꯠꯂꯤꯁ ꯃꯣꯔꯦꯜ ꯁꯄꯣꯔꯠꯇ ꯑꯣꯏꯗ꯭ꯔꯁꯨ ꯇꯧꯖꯔꯒ, ꯂꯩꯔꯤꯕ ꯑꯅꯧꯕ ꯒꯣꯔꯃꯦꯟꯁꯤꯅꯁꯨ ꯌꯥꯝ ꯀꯟꯅ ꯑꯣꯅꯔꯦꯕꯜ ꯗꯤꯄꯨꯇꯤ CM, ꯗꯤꯈꯣ ꯁꯥꯍꯦꯕ ꯍꯣꯏ ꯀꯔꯤ ꯍꯣꯏ ꯆꯦꯟꯗꯅ ꯈꯣꯠꯇꯅ ꯗꯤꯁꯇ꯭ꯔꯤꯛ ꯑꯃꯒ ꯑꯃꯒ ꯆꯦꯟꯅ ꯍꯣꯠꯅꯕꯤꯕꯗꯨ ꯃꯗꯨ ꯌꯥꯝꯅ ꯑꯩꯈꯣꯏꯗꯁꯨ ꯌꯥꯝꯅ ꯀꯩꯅꯣ ꯇꯧꯏ, ꯌꯥꯝꯅ ꯅꯨꯡꯉꯥꯏꯖꯩ꯫ ꯀꯟꯅꯁꯨ ꯀꯩꯅꯣ ꯇꯧꯕꯤꯔꯤ꯫ ꯑꯗꯨꯕꯨ ꯑꯩꯅ ꯊꯥꯖꯖꯕꯗꯤ, ꯑꯩꯅ ꯍꯥꯏꯖꯔꯤꯁꯤꯅꯤ, ꯑꯗꯨꯅ ꯑꯩꯈꯣꯏ ꯃꯁꯤ ꯂꯣ ꯑꯦꯟ ꯑꯣꯔꯗꯔꯁꯤ ꯁꯤꯗꯩꯗꯅꯤ ꯑꯩꯅ ꯍꯥꯟꯅ ꯑꯦꯝꯐꯦꯁꯤꯁ ꯄꯤꯖꯅꯤꯡꯉꯤꯕꯁꯦ꯫ ꯂꯣ ꯑꯦꯟ ꯑꯣꯔꯗꯔꯁꯤ ꯄ꯭ꯔꯣꯄꯔꯂꯤ ꯃꯦꯟꯇꯦꯟ ꯇꯧꯔꯕ ꯀꯥꯟꯗ, ꯖꯁꯇꯤꯁ ꯗꯦꯂꯤꯚꯔꯤꯁꯤ ꯇꯧꯔ ꯃꯇꯝꯗꯨꯗꯩꯗ ꯃꯣꯏꯗ ꯀꯟꯐꯤꯗꯦꯟꯁ ꯕꯤꯜꯗ ꯑꯞ ꯇꯧꯔꯛꯀꯅꯦꯕ꯫ ꯑꯦ, ꯁꯤꯗꯤ ꯃꯤꯆꯪ ꯃꯤꯈꯥꯏ ꯅꯥꯏꯗꯦ, ꯀꯝꯃꯨꯅꯦꯜ ꯑꯣꯏꯗꯦ, ꯑꯃꯒ ꯑꯃ मम्मी, आपने ये साड़ी ये वाली फोटो में भी पहनी है और सेम ये वाली फोटो में भी। आपने सब में सेम ही साड़ी पहनी है। मेरी फेवरेट साड़ी है और इसमें फोटो भी बहुत ꯀꯅꯥꯗ ꯑꯩꯗꯤ ꯍꯥꯟꯅꯒꯤ ꯁ꯭ꯂꯣꯂꯤ ꯁ꯭ꯂꯣꯂꯤ ꯃꯤꯁꯇ꯭ꯔꯁ ꯇꯧꯅꯔꯝꯕ, ꯑꯃꯒ ꯑꯃꯒ ꯊꯥꯖꯅꯕ ꯂꯩꯔꯝꯗꯕꯗꯣ, ꯃꯗꯨ ꯇꯞꯅ ꯇꯞꯅ ꯑꯩꯗꯤ ꯀꯣꯛꯂꯛꯀꯅꯤ ꯍꯥꯏꯕꯁꯤ ꯑꯩ ꯊꯥꯖꯖꯕꯅꯤ꯫ ꯍꯣꯏ, ꯉꯔꯥꯡ ꯅꯍꯥꯟꯁꯨ ꯑꯣꯅꯔꯦꯕꯜ CM ꯗꯤꯜꯂꯤꯗ ꯆꯠꯂꯒ ꯔꯨꯔꯦꯜ ꯗꯤꯕꯂꯞꯃꯦꯟ, ꯄꯟꯆꯥꯌꯇꯤ ꯔꯥꯖꯀꯤ ꯃꯤꯅꯤꯁꯇꯔ ꯁ꯭ꯔꯤ ꯆꯧꯍꯥꯟꯖꯤ ꯎꯅꯗꯅ ꯃꯣꯏ ꯏꯟꯇꯔꯅꯦꯜꯂꯤ ꯗꯤꯁꯄ꯭ꯂꯦꯁ ꯄꯔꯁꯟꯁꯤꯡꯗꯨꯒꯤ ꯃꯌꯨꯝ ꯃꯀꯩ ꯁꯥꯅꯅꯕ, ꯍꯣꯏ, 5000 ꯍꯥꯎꯖꯦꯁ ꯍꯥꯏꯕ꯭ꯔꯥ ꯀꯩꯅꯣ, ꯑꯗꯨꯒꯤ ꯀꯩꯅꯣ ꯇꯧꯔꯅꯤ꯫ ꯑꯗꯨ ꯁꯤꯗꯁꯨ ꯌꯥꯎꯋꯦ, ꯌꯥꯎꯕꯗꯤ ꯁꯤꯗꯁꯨ ꯌꯥꯎꯋꯦ꯫ ꯑꯗꯨꯕꯨ ꯍꯣꯏ, ꯃꯁꯤꯁꯨ ꯍꯣꯠꯅꯕꯤꯕ꯫ ꯑꯣꯟ ꯇꯣꯞ ꯑꯣꯐ ꯗꯦꯠ, ꯃꯁꯤꯗꯤ ꯆꯨꯝꯅꯒꯤ ꯄꯟꯆꯥꯌꯠ ꯑꯦꯔꯤꯌꯥꯗ ꯀꯔꯤꯗ ꯌꯨꯝ ꯑꯃ ꯁꯥꯕ ꯃꯇꯝꯗ ꯇꯦꯝꯄꯔꯔꯤꯒꯤ ꯀꯔꯤ ꯀꯔꯤ ꯑꯣꯏꯔꯒꯁꯨ ꯑꯩꯗꯤ ꯃꯁꯤꯗꯤ ꯑꯩꯗꯤ ꯁꯐꯤꯁꯤꯌꯦꯟ ꯑꯣꯏꯅꯤ ꯍꯥꯏꯕꯁꯦ ꯑꯩꯗꯤ ꯊꯥꯖꯗꯕ꯫ ꯒꯣꯔꯃꯦꯟ ꯑꯣꯐ ꯏꯟꯗꯤꯌꯥꯗ ꯃꯅꯤꯄꯨꯔꯒꯤ ꯇꯧꯔꯤꯕ ꯐꯤꯕꯝꯁꯤꯗꯩꯗ ꯍꯥꯟꯅꯁꯨ ꯑꯗꯨꯝ ꯍꯣꯠꯅꯕꯤꯕꯗꯤ ꯍꯣꯠꯅꯕꯤꯔꯝꯃꯅꯤꯀꯣ, ꯁꯨꯡꯁꯣꯏ ꯁꯣꯏꯗꯅ ꯑꯩꯗꯤ ꯍꯣꯠꯅꯕꯤꯔꯝꯃꯅꯦꯅ ꯈꯜꯂꯦꯕ꯫ ꯑꯍꯥꯟꯕꯗ ꯅꯝꯕꯔ ꯑꯣꯐ ꯃꯤꯁꯤꯡ ꯄꯔꯁꯟ ꯍꯥꯏꯕ ꯇꯥꯔꯦ, ꯍꯧꯖꯤꯛ ꯐꯥꯎꯗ ꯃꯥꯡꯈꯤꯕ, ꯃꯌꯨꯝꯗ ꯍꯜꯂꯛꯇ꯭ꯔꯕꯁꯦ ꯍꯥꯠꯈ꯭ꯔꯕ ꯖꯥꯠꯂꯥ, ꯅꯠꯇ꯭ꯔꯒ ꯀꯗꯥꯏ ꯆꯠꯈ꯭ꯔꯕ ꯖꯥꯠꯅꯣ? ꯃꯁꯤ ꯃꯤꯁꯤꯡ ꯄꯔꯁꯟꯁꯤ, ꯃꯁꯤꯒꯤ ꯅꯝꯕꯔꯁꯦ ꯑꯩꯗꯤ ꯒꯣꯔꯃꯦꯟꯗꯗꯤ ꯃꯁꯤ ꯁꯨꯡꯁꯣꯏ ꯁꯣꯏꯗꯅ ꯑꯦꯁꯔꯇꯦꯟ ꯇꯧꯔꯝꯃꯅꯤ, ꯅꯝꯕꯔꯁꯤ ꯂꯩꯔꯝꯃꯅꯤꯅ ꯑꯩꯗꯤ ꯈꯟꯖꯩ꯫ ꯑꯗꯒꯤ ꯂꯥꯏꯕꯛ ꯊꯤꯅ ꯁꯤꯈ꯭ꯔꯕ ꯀꯥꯡꯕꯨꯁꯤꯅ ꯀꯌꯥꯅꯣ? 300ꯔ, 200, 250ꯔ? ꯃꯁꯤꯒꯤ ꯁꯔꯀꯥꯔꯅꯁꯨ ꯍꯥꯏꯗꯣꯛꯈ꯭ꯔꯕ ꯍꯥꯏꯕ ꯇꯥꯔꯦꯅꯦ, 10 ꯂꯥꯛꯁ, 10 ꯂꯥꯛꯁ ꯀꯩꯅꯣ ꯁꯤꯈ꯭ꯔꯕꯁꯤꯡꯗꯣ ꯍꯥꯏꯗꯣꯛꯈ꯭ꯔꯕ, ꯑꯗꯒꯤ ꯂꯩꯍꯧꯔꯤꯕ ꯏꯃꯨꯡꯗꯨꯗꯁꯨ ꯈꯤꯇꯪ ꯑꯣꯏꯔꯒꯁꯨ ꯃꯣꯏꯗ ꯀꯩꯅꯣ ꯇꯧꯕ, "ꯑꯦ, ꯁꯔꯀꯥꯔꯁꯤꯗꯤ ꯍꯥꯏꯗꯣꯛꯈ꯭ꯔꯗꯤ ꯃꯣꯏ ꯀꯃꯤꯠꯃꯦꯟꯁꯤꯗꯤ ꯀꯩꯅꯣ ꯇꯧꯗꯦꯅ" ꯍꯥꯏꯕ, ꯍ꯭ꯌꯨꯃꯦꯅꯤꯇꯦꯔꯤꯌꯟ ꯒ꯭ꯔꯥꯎꯟꯗ ꯀꯝꯄꯦꯟꯁꯦꯠ ꯇꯧꯕꯗꯣ, ꯃꯗꯨꯒꯤ ꯁꯤꯈ꯭ꯔꯕ ꯀꯥꯡꯕꯨꯗꯣ, ꯃꯗꯨꯒꯤꯗꯨ ꯂꯣꯏꯅ ꯄꯤꯕꯤꯈ꯭ꯔꯕ, ꯄꯤꯕꯤꯗ꯭ꯔꯕ? ꯑꯗꯨꯒ ꯀꯩꯅꯣ ꯇꯧꯈꯤꯕ ꯀꯥꯡꯕꯨꯁꯤꯡ, ꯃꯤꯁꯤꯡ ꯄꯔꯁꯟꯁꯤꯡꯗꯣ, ꯑꯗꯨꯅ ꯆꯤꯡꯗꯅ ꯀꯌꯥꯅꯣ, ꯇꯝꯄꯥꯛꯇꯅ ꯀꯌꯥꯅꯣ, ꯃꯗꯨꯁꯨ ꯑꯩꯗꯤ ꯒꯣꯔꯃꯦꯟꯗ ꯑꯩꯗꯤ ꯁꯣꯏꯅ ꯃꯗꯨꯒꯤ ꯔꯦꯀꯣꯔꯠꯁꯤ ꯂꯩꯔꯝꯃꯅꯦꯅ ꯈꯜꯂꯦꯕ꯫ ꯃꯗꯨ ꯂꯩꯔꯕ꯭ꯔꯥ, ꯂꯩꯇ꯭ꯔꯕ꯭ꯔꯥ? ꯀꯔꯤꯒꯨꯝꯕ ꯍꯧꯖꯤꯛ ꯀꯩꯅꯣ ꯇꯧꯕꯤꯔꯒꯗꯤ, ꯃꯅꯤꯄꯨꯔꯒꯤ ꯄ꯭ꯔꯖꯥꯁꯤꯡꯒꯤꯗꯁꯨ ꯋꯥꯈꯜꯗꯁꯨ ꯃꯗꯨ ꯀꯩꯅꯣ ꯇꯧꯅꯅꯕ ꯃꯗꯨꯃ ꯇꯧꯍꯟꯖꯅꯤꯡꯕ꯫ ꯑꯗꯨꯒ ꯍꯧꯖꯤꯛꯀꯤ ꯍꯥꯏꯕ ꯉꯁꯥꯏꯁꯨ ꯊꯝꯕꯕꯨꯗꯤ ꯊꯝꯕꯤꯈ꯭ꯔꯦ, ꯄꯥꯔꯁꯤꯌꯦꯜꯂꯤ ꯗꯦꯃꯦꯖ ꯇꯧꯔꯕ IDPꯁꯤꯡꯗꯨ ꯌꯥꯔꯤꯈꯩ ꯁꯨꯝ ꯐꯦꯁ ꯃꯦꯅꯔꯗ ꯁꯨꯝ ꯃꯣꯏ ꯃꯌꯨꯝꯗ ꯍꯟꯖꯤꯜꯍꯟꯅꯅꯕ ꯇꯧꯕ, ꯄꯥꯔꯁꯤꯌꯦꯜꯂꯤ ꯗꯦꯃꯦꯖ ꯇꯧꯈ꯭ꯔꯕ ꯃꯣꯏꯒꯤ ꯌꯨꯝꯁꯤꯡꯗꯣ, ꯑꯗꯨꯗ ꯁꯔꯀꯥꯔꯅ ꯂꯦꯞꯈꯤꯕ ꯃꯃꯜꯁꯤꯡꯗꯣ ꯂꯣꯏꯅ ꯄꯤꯕꯤꯈ꯭ꯔꯕ, ꯂꯣꯏꯅ ꯄꯤꯗꯕ꯭ꯔꯥ? ꯍꯣꯏ, ꯍꯣꯡꯖꯤꯟꯕ ꯌꯥꯗꯕꯁꯤꯡꯗꯨꯗ ꯍꯥꯟꯅ ꯄꯤꯊꯣꯛꯎꯔꯁꯨ ꯄꯩꯁꯥꯗꯨ ꯀꯩꯅꯣ ꯇꯧꯈꯤꯕ ꯌꯥꯏ, ꯃꯗꯨ ꯍꯥꯟꯅ ꯄꯤꯕꯤꯈ꯭ꯔꯕ, ꯄꯤꯗꯕ꯭ꯔꯥ? ꯁꯤ ꯁꯔꯀꯥꯔꯒꯤ ꯀꯃꯤꯠꯃꯦꯟꯅꯤꯀꯣ ꯑꯩꯅ ꯍꯥꯏꯖꯔꯤꯁꯤꯗꯤ꯫ ꯑꯗꯨ ꯂꯣꯏꯅ ꯄꯤꯕꯤꯈ꯭ꯔꯕ, ꯄꯤꯕꯤꯗ꯭ꯔꯕ, ꯑꯗꯨ ꯀꯩꯅꯣ ꯇꯧꯔꯝꯗ꯭ꯔꯒꯗꯤ ꯄꯤꯐꯝ ꯊꯣꯛꯄ ꯁꯤꯈꯤꯕꯒꯤ ꯀꯝꯄꯦꯟꯁꯦꯁꯟ, ꯑꯗꯨꯒ ꯄꯥꯔꯁꯤꯌꯦꯜꯂꯤ ꯗꯦꯃꯦꯖ ꯇꯧꯈ꯭ꯔꯕ, ꯑꯗꯨꯒꯨꯝꯕ ꯃꯌꯥꯝ, ꯍꯥꯏꯕꯗꯤ ꯁꯔꯀꯥꯔꯅ ꯍꯥꯏꯗꯣꯛꯈ꯭ꯔꯕꯁꯤꯡꯗꯣ ꯃꯗꯨ ꯐꯨꯜꯐꯤꯜ ꯇꯧꯗ꯭ꯔꯒꯗꯤ ꯉꯁꯥꯏꯒꯤ ꯃ꯭ꯌꯨꯆꯨꯋꯦꯜ ꯃꯤꯁꯇ꯭ꯔꯁ ꯂꯩꯔꯝꯕ ꯃꯌꯥꯝ, ꯊꯥꯖꯕ ꯍꯥꯏꯕꯗꯣ ꯃꯗꯨ ꯕꯤꯜꯗ ꯑꯞ ꯇꯧꯅꯅꯕ, ꯊꯥꯖꯅꯅꯕ, ꯑꯃꯒ ꯑꯃꯒ ꯊꯥꯖꯅꯅꯕ ꯕꯤꯜꯗ ꯑꯞ ꯇꯧꯔꯛꯄꯗ ꯁꯔꯀꯥꯔꯅꯁꯨ ꯍꯥꯏꯗꯣꯛꯈꯤꯕ, ꯄꯤꯐꯝꯁꯨ ꯊꯣꯛꯑꯕ, ꯃꯗꯨ ꯇꯧꯕꯤꯔꯒꯗꯤ ꯍꯦꯟꯅ ꯁꯔꯀꯥꯔꯁꯤꯗ ꯍꯦꯟꯅ ꯑꯩꯗꯤ ꯊꯥꯖꯕ ꯀꯩꯅꯣ ꯇꯧꯒꯗ꯭ꯔꯥꯅ ꯍꯥꯏꯕꯁꯤ ꯊꯥꯖꯕꯅꯤ꯫ ꯑꯗꯣ ꯑꯩꯈꯣꯏꯁꯨ ꯑꯗꯨꯝ ꯃꯌꯥꯝꯒꯤ ꯁꯦꯕꯥ ꯇꯧꯕ ꯍꯥꯏꯕ ꯇꯥꯔꯦ, ꯃꯇꯝ ꯈꯔ ꯁꯔꯀꯥꯔꯗ ꯌꯥꯎꯖꯔꯝꯕ, ꯂꯩꯔꯝꯕ ꯃꯇꯝꯗꯨꯗ ꯑꯁ, ꯑꯦꯝꯄ꯭ꯂꯣꯏꯃꯦꯟꯁꯦ ꯁꯔꯀꯥꯔꯗꯅ ꯉꯁꯥꯏ ꯑꯩ ꯑꯃꯨꯛꯀ ꯍꯟꯖꯟꯖꯒꯗꯧꯔꯦ꯫ ꯋꯥꯏꯠ ꯀꯂꯔ ꯖꯣꯕ ꯂꯣꯏ ꯄꯤꯕ ꯍꯥꯏꯁꯤꯗꯤ, ꯑꯁ, ꯑꯦꯝꯄ꯭ꯂꯣꯏꯃꯦꯟ, ꯑꯟꯑꯦꯝꯄ꯭ꯂꯣꯏꯁꯦ ꯃꯁꯤꯡꯁꯤ ꯐꯅ ꯌꯥꯝꯃꯝꯃꯅꯤ ꯑꯩꯈꯣꯏꯁꯦ ꯄꯤꯛꯈ꯭ꯔꯕ ꯁ꯭ꯇꯦꯠꯁꯤꯁꯨ꯫ ꯑꯗꯣ ꯑꯩ ꯑꯦꯅꯤꯋꯦꯌꯔ ꯐꯣꯔꯦꯟ ꯀꯟꯇ꯭ꯔꯤꯁꯤ, ꯏꯠ ꯃꯦ ꯕꯤ ꯖꯄꯥꯟꯗ, ꯁꯤꯡꯒꯥꯄꯨꯔꯗ, ꯆꯩꯅꯥꯗ, ꯑꯦꯅꯤꯋꯦꯌꯔ, ꯋꯥꯁꯤꯡꯇꯟ DCꯗ, ꯅ꯭ꯌꯨ ꯌꯣꯔꯛ, ꯃꯐꯝ ꯑꯃꯗ ꯑꯃꯗ, UKꯗ ꯀꯩ ꯆꯠꯄꯁꯦ, ꯑꯩ ꯍꯦꯕꯤꯠ ꯍꯥꯏꯕ ꯇꯥꯔꯦ, ꯑꯩ ꯑꯦꯌꯥꯔꯀ꯭ꯔꯥꯐꯇꯒꯤ ꯍꯦꯛ ꯀꯨꯝꯊꯕꯁꯦ, ꯃꯣꯏꯒꯤ ꯑꯦꯝꯕꯦꯁꯤ ꯈꯪꯗꯦ, ꯑꯃ ꯈꯪꯗꯦ, ꯆꯤꯐ ꯃꯤꯅꯤꯁꯇꯔ ꯑꯣꯏꯔꯤꯉꯩꯗꯁꯨ, "What is your unemployment percentage?" ꯍꯥꯏꯕꯁꯦ, ꯆꯩꯅꯥꯒꯁꯤ, ꯖꯄꯥꯟꯒꯁꯤ, 3%ꯅꯦ꯫ ꯑꯗꯣ ꯑꯩꯈꯣꯏꯒꯤ ꯅꯍꯥꯔꯣꯟꯁꯤꯡꯁꯤꯅ ꯈꯔ ꯔꯤꯃꯣꯠ ꯑꯦꯔꯤꯌꯥꯗ, ꯑꯩꯈꯣꯏ ꯁꯤꯗ ꯗꯤꯁꯇ꯭ꯔꯤꯛ ꯍꯥꯏ, ꯃꯣꯏꯅ ꯔꯤꯖꯟ ꯍꯥꯏꯌꯦꯕ, ꯑꯗꯨꯗꯩꯗ ꯆꯠꯂꯨ ꯌꯥꯔꯒꯗꯤ it can be brought down 2%ꯗꯒ ꯍꯥꯏꯌꯦꯕ, ꯑꯟꯑꯦꯝꯄ꯭ꯂꯣꯏ ꯄꯥꯔꯁꯦꯟꯇꯦꯖꯁꯦ꯫ ꯑꯗꯨꯅ ꯑꯩꯈꯣꯏ ꯇꯧꯔꯤꯕ, ꯃꯣꯏ ꯄꯤꯔꯤꯕ ꯃꯌꯥꯝꯗꯨꯁꯨ ꯑꯦꯟꯇꯔꯄ꯭ꯔꯤꯅꯤꯌꯔꯁꯤꯡ, ꯏꯟꯗꯁꯇ꯭ꯔꯤꯌꯦꯂꯤꯁꯁꯤꯡ ꯃꯌꯥꯝꯁꯤꯅ ꯍꯧꯒꯠꯂꯕ, ꯏꯟꯗꯁꯇ꯭ꯔꯤ ꯍꯧꯒꯠꯂꯕ ꯃꯇꯝꯗ ꯏꯁꯥꯅ ꯊꯕꯛ ꯊꯤꯕꯒꯤ ꯃꯍꯨꯠꯇ ꯏꯁꯥꯅ ꯊꯕꯛ ꯄꯤꯕ ꯍꯥꯏꯕꯗꯣ ꯑꯗꯣꯝꯗ ꯂꯥꯛꯑꯀꯥꯟꯗ, ꯉꯁꯥꯏ ꯑꯩꯗꯤ ꯑꯣꯅꯔꯦꯕꯜ ꯃꯦꯝꯕꯔ ꯔꯥꯝ ꯃꯨꯏꯚꯥꯅ ꯌꯥꯝꯅ ꯀ꯭ꯂꯤꯌꯥꯔ ꯊꯝꯃꯦ꯫ ꯃꯗꯨ ꯑꯩꯈꯣꯏꯁꯨ ꯊꯝꯗꯤ ꯊꯝꯅꯤꯡꯕꯅꯤ, ꯑꯗꯨꯕꯨ ꯃꯗꯨ ꯑꯩꯈꯣꯏꯅ ꯍꯥꯏꯕꯗꯨꯗ ꯏꯁꯥꯅ ꯏꯁꯥꯕꯨ ꯊꯥꯒꯠꯄ ꯇꯥꯔꯗ꯭ꯔꯥꯅ ꯑꯩꯈꯣꯏ ꯄꯟꯖꯗꯕꯅꯤ꯫ ꯑꯩ ꯑꯃꯈꯛꯇꯪ ꯄꯟꯖꯒꯦꯕ꯫ ꯁꯤꯗꯩꯗ ꯑꯩ ꯕꯣꯝꯕꯦꯗ ꯇꯣꯉꯥꯟ ꯇꯣꯉꯥꯟꯕ ꯏꯟꯗꯁꯇ꯭ꯔꯤꯌꯦꯂꯤꯁ ꯃꯌꯥꯝꯒꯤ ꯃꯤꯇꯤꯡ ꯆꯠꯄ ꯈꯣꯠꯄ ꯃꯇꯝꯗ ꯅꯣꯏꯕꯨ ꯄ꯭ꯔꯣꯐꯤꯠ ꯉꯥꯛꯇ ꯈꯟꯕꯤꯒꯅꯨ꯫ ꯕꯣꯝꯕꯦꯗꯁꯨ ꯑꯆꯧꯕ ꯑꯃ ꯑꯩ ꯌꯥꯎꯈ꯭ꯔꯦ꯫ ꯏꯟꯗꯁꯇ꯭ꯔꯤꯌꯦꯂꯤꯁ ꯃꯌꯥꯝꯁꯤꯡꯁꯦ ꯑꯃꯗꯩꯗ ꯀꯅꯥꯒꯤ ꯔꯤꯂꯥꯌꯟꯁꯀꯤ ꯀꯔꯤ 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 ꯌꯥꯎꯕꯁꯤꯗ ꯑꯩꯅ ꯍꯥꯏꯌꯦꯕ, ꯑꯩꯈꯣꯏ ꯁꯤꯗ ꯂꯣ ꯑꯦꯟ ꯑꯣꯔꯗꯔ, ꯅꯍꯥꯔꯣꯟ ꯊꯕꯛ ꯐꯪꯗꯕ ꯃꯌꯥꯝꯁꯦ, ꯏꯟꯁꯔꯖꯦꯟ ꯆꯠꯈ꯭ꯔꯤꯕ ꯈꯣꯠꯈ꯭ꯔꯤꯕ ꯃꯌꯥꯝꯁꯤꯡꯁꯦ, ꯊꯕꯛ ꯐꯪꯗꯕꯁꯤꯁꯨ one of the main cause ꯑꯃꯅꯦꯕ ꯃꯁꯤꯁꯨ꯫ ꯑꯗꯨ ꯅꯣꯏ ꯄ꯭ꯔꯣꯐꯤꯠ ꯉꯥꯛꯇ ꯈꯟꯕꯤꯒꯅꯨ꯫ ꯃꯅꯤꯄꯨꯔꯗ ꯂꯩꯕ ꯊꯕꯛ ꯐꯪꯗꯕ ꯅꯍꯥꯔꯣꯟꯁꯤꯡꯁꯦ, ꯃꯁꯤꯁꯨ after all, they are also citizen of this vast country. ꯅꯣꯏꯅ ꯄ꯭ꯔꯣꯐꯤꯠ ꯉꯥꯛꯇ ꯈꯟꯒꯅꯨ꯫ ꯊꯕꯛ ꯑꯩꯈꯣꯏ ꯅꯣꯏꯒꯤ ꯅꯆꯥ ꯅꯅꯥꯎꯅꯦ ꯈꯜꯂꯒ ꯑꯟꯗꯔꯒ꯭ꯔꯥꯎꯟꯗ ꯆꯠꯈ꯭ꯔꯤꯕ ꯃꯌꯥꯝꯁꯤꯡꯁꯦ ꯊꯕꯛ ꯄꯤꯔꯒꯗꯤ ꯈꯔꯒꯗꯤ ꯀꯩꯅꯣ ꯇꯧꯕꯤꯌꯨ ꯍꯥꯏꯕ ꯀꯥꯟꯗ, ꯏꯟꯗꯁꯇ꯭ꯔꯤ ꯈꯔ ꯂꯤꯡꯈꯠꯄꯤꯌꯨ ꯍꯥꯏ ꯀꯥꯟꯗ, ꯃꯤꯁꯇꯔ ꯁꯤꯡ, ꯅꯪꯅ ꯐꯤꯜ ꯇꯧꯔꯤꯕꯗꯣ ꯑꯩꯈꯣꯏꯁꯨ ꯐꯤꯜ ꯇꯧꯏ, ꯇꯧꯕꯇꯕꯨ, sorry, we cannot exchange our life with money ꯍꯥꯏꯔꯛꯑꯦ꯫ ꯀꯗꯥꯏꯗ ꯂꯥꯛꯏ ꯂꯣ ꯑꯦꯟ ꯑꯣꯔꯗꯔꯗ? ꯑꯩꯈꯣꯏꯁꯨ ꯊꯥꯗꯅꯤꯡꯉꯦ, ꯅꯣꯏ ꯃꯅꯤꯄꯨꯔꯗ ꯑꯄꯤꯛꯄꯅꯦ, ꯑꯩꯈꯣꯏ ꯗꯤꯁꯇ꯭ꯔꯤꯛ ꯑꯃꯒꯨꯝꯅꯦꯕ꯫ ꯑꯗ ꯊꯕꯛ ꯐꯪꯗꯕ ꯅꯍꯥꯔꯣꯟꯁꯤꯡꯗꯣ ꯑꯩꯈꯣꯏꯒꯤ ꯏꯆꯥ ꯏꯅꯥꯎꯒꯨꯝꯕꯅꯦ, ꯊꯕꯛ ꯄꯤꯅꯤꯡꯉꯦ꯫ ꯑꯗꯨꯕꯨ ꯂꯣ ꯑꯦꯟ ꯑꯣꯔꯗꯔꯗꯨꯅ ꯑꯩꯈꯣꯏꯅ ꯏꯟꯗꯁꯇ꯭ꯔꯤ ꯑꯃ ꯁꯦꯠ ꯑꯞ ꯇꯧꯒꯦ ꯇꯧꯔꯨꯅꯤ, ꯑꯩꯈꯣꯏ ꯁ꯭ꯇꯥꯐ ꯊꯥꯈꯤꯕꯗꯣ ꯍꯥꯟꯅ ꯐꯥꯅꯤ, ꯑꯗꯨ ꯄꯤꯌꯨ, ꯑꯗꯥ ꯄꯤꯌꯨ, ꯑꯗꯨ ꯇꯧꯏ꯫ ꯑꯗꯨꯅꯗꯤ ꯑꯦꯕ꯭ꯔꯤꯊꯤꯡ, ꯂꯣ ꯑꯦꯟ ꯑꯣꯔꯗꯔꯁꯤꯗ ꯑꯦꯕ꯭ꯔꯤꯊꯤꯡ ꯗꯤꯄꯦꯟ ꯇꯧꯔꯦꯕ꯫ ꯑꯗꯨꯅ ꯃꯇꯝꯗꯨꯒꯤ ꯁꯔꯀꯥꯔꯗꯨꯅ ꯗꯥꯛꯇꯔ ꯃꯟꯃꯣꯍꯟ ꯁꯤꯡꯅ ꯇꯧꯔꯝꯕ, ꯉꯁꯥꯏ ꯔꯥꯝ ꯃꯨꯏꯚꯥ ꯁꯥꯍꯦꯕꯅ ꯅꯦꯗꯐꯤꯅ ꯇꯧꯈꯤꯕꯗꯣ, ꯏꯟꯗꯁꯇ꯭ꯔꯤꯌꯦꯂꯤꯁ ꯃꯌꯥꯝꯁꯤ ꯃꯅꯤꯄꯨꯔꯗ ꯆꯠꯂꯒ ꯏꯟꯗꯁꯇ꯭ꯔꯤ ꯂꯤꯡꯈꯠꯂꯣ, ꯄꯩꯁꯥ ꯊꯥꯗꯕꯤꯌꯨ ꯌꯥꯔꯛꯇꯕꯗꯒꯤ ꯃꯣꯏꯁꯤ ꯏꯟꯀꯔꯦꯖ ꯇꯧꯅꯅꯕꯅ ꯅꯦꯗꯐꯤꯒꯨꯝꯕ ꯀꯔꯤꯒꯨꯝꯕ ꯐꯥꯏꯅꯥꯟꯁꯤꯌꯦꯜ ꯏꯟꯁꯇꯤꯇ꯭ꯌꯨꯠ, ꯑꯦꯅꯤꯕꯣꯗꯤ, ꯑꯦꯅꯤ ꯏꯟꯗꯁꯇ꯭ꯔꯤꯌꯦꯂꯤꯁ ꯑꯃꯅ ꯃꯅꯤꯄꯨꯔꯗ ꯏꯟꯗꯁꯇ꯭ꯔꯤ ꯂꯤꯡꯈꯠꯀꯦ ꯍꯥꯏꯕ ꯇꯥꯔꯗꯤ ꯃꯥꯒꯤ ꯇꯣꯇꯦꯜ ꯄ꯭ꯔꯣꯖꯦꯛ ꯀꯣꯁꯇꯣ, ꯐꯣꯔ ꯑꯦꯛꯖꯥꯝꯄꯜ, 300 ꯀ꯭ꯔꯣꯔꯒꯤ ꯄ꯭ꯔꯣꯖꯦꯛ ꯑꯃ ꯁꯤ ꯊꯥꯗꯒꯅꯤ, ꯑꯗꯨꯒ ꯏꯟꯗꯁꯇ꯭ꯔꯤꯁꯤ ꯁꯦꯠ ꯑꯞ ꯇꯧꯅꯤ, ꯑꯗꯨꯒ ꯁꯤꯗꯩꯗ ꯑꯦꯠꯂꯤꯁ 2000 ꯑꯟꯑꯦꯝꯄ꯭ꯂꯣꯏ ꯌꯨꯠꯇꯤ ꯊꯕꯛ ꯄꯤꯕ ꯉꯝꯅꯤ ꯍꯥꯏꯕ ꯇꯥꯔꯒꯗꯤ, 1/3 ꯁꯕꯁꯤꯗꯤ, 300 ꯀ꯭ꯔꯣꯔꯗꯣ 100 ꯀ꯭ꯔꯣꯔꯗꯤ ꯂꯦꯝꯅ ꯁꯕꯁꯤꯗꯤ ꯄꯤꯅꯦꯅ ꯄꯣꯂꯤꯁꯤꯁꯦ ꯉꯁꯥꯏ ꯅꯦꯗꯐꯤꯒꯨꯝꯕ ꯐꯥꯏꯅꯥꯟꯁꯤꯌꯦꯜ ꯏꯟꯁꯇꯤꯇ꯭ꯌꯨꯠ ꯃꯌꯥꯝꯗ ꯗꯥꯛꯇꯔ ꯃꯟꯃꯣꯍꯟ ꯁꯤꯡꯒꯤ, ꯀꯔꯤꯒꯤꯅꯣ ꯍꯥꯏꯕꯨ ꯅꯣꯔꯠ ꯏꯁꯁꯤꯗ ꯃꯅꯤꯄꯨꯔꯒꯨꯝꯕ ꯅꯣꯔꯠꯁꯤ ꯊꯕꯛ ꯐꯪꯗꯕ ꯅꯍꯥꯔꯣꯟ ꯃꯌꯥꯝꯁꯤ ꯊꯕꯛ ꯄꯤꯅꯅꯕ ꯃꯗꯨꯒꯤ ꯄꯣꯂꯤꯁꯤꯗꯨ ꯄꯥꯏꯈꯠꯂꯝꯕꯅꯦ꯫ ꯃꯗꯨꯒꯤ ꯃꯈꯥꯗ ꯑꯩꯅ ꯅꯤꯡꯁꯤꯡꯕꯗ ꯍꯣꯇꯦꯜ ꯀ꯭ꯂꯥꯁꯤꯛ ꯒ꯭ꯔꯥꯟꯗꯦꯒꯨꯝꯕ, ꯑꯗꯨꯒ ꯀ꯭ꯂꯥꯁꯤꯛ ꯀꯩꯅꯣꯒꯨꯝꯕ, ꯀꯔꯤꯒꯨꯝꯕ ꯐꯅ ꯌꯥꯝꯅ ꯑꯗꯨ ꯀꯩꯅꯣꯒꯨꯝꯕ, ꯁꯤꯖ ꯍꯣꯁꯄꯤꯇꯥꯜ ꯀꯩꯒꯨꯝꯕ, ꯃꯣꯏꯁꯨ ꯌꯥꯝꯕ ꯌꯥꯝꯗꯕꯗꯤ ꯈꯪꯗ꯭ꯔꯦ, ꯃꯣꯏꯁꯨ ꯑꯗꯨꯒꯤ ꯁ꯭ꯀꯤꯝꯗꯨꯒꯤ ꯃꯈꯥꯗ ꯐꯅ ꯌꯥꯝꯅ ꯀꯩꯅꯣ ꯇꯧꯍꯧꯕꯅꯦꯕ꯫ ꯑꯗꯨꯅ ꯑꯩꯅ ꯊꯝꯖꯔꯤꯕꯗꯤ, ꯑꯩꯈꯣꯏ ꯁꯤꯗꯩꯁꯤꯗ ꯁꯨꯃꯥꯏꯅ ꯏꯟꯗꯁꯇ꯭ꯔꯤꯌꯦꯂꯤꯁ ꯃꯌꯥꯝꯁꯤꯡꯁꯤ ꯏꯟꯀꯔꯦꯖ ꯇꯧꯕ, ꯂꯥꯛꯑꯒ ꯄꯩꯁꯥ ꯊꯥꯗꯔꯕꯗꯤ ꯂꯥꯏꯔꯅ ꯍꯥꯟꯅ ꯃꯆꯥ ꯃꯆꯥ ꯃꯤꯀ꯭ꯔꯣ ꯑꯗꯨꯒ ꯃꯦꯖꯔ ꯈꯔ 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 ꯇꯧꯔꯝꯕꯁꯤꯡꯁꯤꯁꯨ ꯂꯣꯏꯅ ꯑꯣꯔꯗꯔꯁꯤꯅ ꯃꯔꯝ ꯑꯣꯏꯗꯨꯅ ꯑꯩꯅ ꯇꯥꯕꯗꯗꯤ ꯂꯣꯏꯅ ꯆꯦꯟꯅꯈ꯭ꯔꯦ ꯍꯥꯏꯌꯦ꯫ ꯑꯗꯨꯗꯤ ꯀꯗꯥꯏꯗ ꯏꯀꯣꯅꯣꯃꯤꯁꯦ ꯄꯨꯔꯥ ꯀꯣꯂꯥꯞꯁ ꯇꯧꯕꯒꯤ ꯐꯤꯕꯝꯗ ꯄ꯭ꯔꯖꯥꯁꯦ ꯑꯗꯨꯛꯀꯤ ꯃꯇꯤꯛ ꯋꯥꯔꯦ꯫ ꯑꯗꯨꯅ ꯂꯣ ꯑꯦꯟ ꯑꯣꯔꯗꯔꯁꯦ ꯃꯁꯤꯃ ꯍꯣꯠꯅꯒꯗꯕꯁꯨ ꯀꯟꯅ ꯍꯣꯠꯅꯕꯤꯔꯤ꯫ ꯑꯗꯨꯅ ꯃꯁꯤꯗꯩꯗ ꯄ꯭ꯔꯥꯏꯌꯣꯔꯤꯇꯤꯁꯦ ꯑꯩ ꯄꯤꯍꯟꯖꯅꯤꯡꯉꯤ ꯍꯥꯏꯗꯨꯅ ꯑꯣꯅꯔꯦꯕꯜ ꯒꯕꯔꯅꯔꯅ ꯊꯝꯕꯤꯔꯤꯕꯁꯤꯗ ꯑꯩ ꯁꯨꯃꯥꯏꯅ ꯑꯃꯒ ꯊꯝꯖꯒꯦ꯫ ꯑꯩ ꯑꯣꯅꯔꯦꯕꯜ ꯁ꯭ꯄꯤꯀꯔ, ꯑꯩ ꯃꯇꯝ ꯁꯥꯡꯅ ꯀꯩꯅꯣ ꯇꯧꯖꯔꯣꯏ, ꯑꯗꯨ ꯂꯧꯖꯔꯣꯏ꯫ ꯑꯩ ꯌꯥꯔꯤꯈꯩ ꯀꯩꯅꯣ ꯇꯧꯅꯕ ꯇꯧꯖꯒꯦ꯫ ꯑꯗꯒꯤ ꯉꯁꯥꯏꯒꯤ IDPꯁꯤꯡꯗꯣ, ꯑꯁ, ꯑꯩꯗꯤ ꯃꯁꯤ ꯄꯥꯔꯨꯕ ꯀꯥꯟꯗ, ꯂꯣ ꯑꯦꯟ ꯑꯣꯔꯗꯔꯒꯤ ꯁꯤꯗ ꯄꯥꯔꯨꯕ ꯀꯥꯟꯗ, ꯉꯁꯥꯏꯒꯤ ꯑꯣꯅꯔꯦꯕꯜ ꯆꯤꯐ ꯃꯤꯅꯤꯁꯇꯔꯅ ꯇꯧꯕꯤꯈꯤꯕꯗꯨꯅ, "The government will continue phase wise resettlement with enhanced security, extend financial assistance for another year in view of the livelihood constraints, rebuild community asset, ꯑꯗꯨꯒ facilitate supervised visit to original village, address requirement of about 5,000 additional houses under PMAYG during 26-27, and sustainable livelihood with a target of resettling over 10,000 IDP" ꯍꯥꯏꯔꯦꯕ꯫ ꯑꯗꯨꯒ ꯃꯁꯤꯁꯨ 10,000 household comprising more than 40,000 individual by March 2026 ꯍꯥꯏ꯫ ꯑꯁ, ꯃꯁꯤꯗꯤ ꯌꯥꯝ ꯍꯔꯥꯎꯔꯨꯔꯦ ꯑꯩꯗꯤ ꯑꯍꯥꯟꯕ ꯄꯥꯕ꯫ 2026ꯀꯤ ꯃꯥꯔꯆꯇꯤ ꯂꯣꯏꯗꯣꯔꯦꯗꯣ꯫ ꯁꯤꯗ ꯑꯁꯨꯛ ꯌꯥꯝꯕ 40,000 ꯏꯟꯗꯤꯕꯤꯖꯨꯋꯦꯜ ꯃꯌꯥꯝꯁꯤꯕꯨ ꯔꯤꯁꯦꯇꯜ ꯇꯧꯕ ꯉꯝꯃꯗꯤ, ꯃꯁꯤ ꯑꯣꯚꯔ ꯑꯦꯛꯖꯥꯖꯔꯦꯠ ꯇꯧꯕ, ꯑꯗꯨ ꯃꯁꯤ ꯕ꯭ꯌꯨꯔꯣꯀ꯭ꯔꯦꯠ ꯑꯣꯐꯤꯁꯥꯔꯁꯤꯡꯅ ꯃꯌꯥꯝ ꯃꯅꯤꯄꯨꯔ ꯄ꯭ꯔꯖꯥꯁꯤꯡ ꯍꯔꯥꯎꯅꯕꯅ ꯍꯦꯛꯇ ꯅꯝꯁꯤꯟꯕ ꯖꯥꯠꯂꯥ? ꯔꯤꯌꯦꯂꯤꯇꯤꯗ ꯉꯝꯃꯣꯏꯗꯧꯕ, ꯄ꯭ꯔꯥꯛꯇꯤꯀꯦꯜ ꯑꯣꯏꯅ ꯉꯝꯃꯣꯏꯗꯧꯕ ꯑꯣꯏꯔꯗꯤ ꯀꯩꯗꯧꯔꯨꯅꯤ? ꯃꯣꯏꯅ ꯄꯪꯅꯝ ꯅꯝꯁꯤꯜꯂꯛꯄꯗꯨ ꯆꯦꯛ ꯇꯧꯍꯧꯗꯕ ꯖꯥꯠꯂꯥ? ꯃꯁꯤꯕꯨ ꯉꯝꯕꯤꯔꯗꯤ ꯁꯔꯀꯥꯔꯁꯤꯗ ꯑꯣꯅꯔꯦꯕꯜ ꯆꯤꯐ ꯃꯤꯅꯤꯁꯇꯔ, ꯂꯩꯔꯤꯕ ꯀꯥꯎꯟꯁꯤꯜ ꯑꯣꯐ ꯃꯤꯅꯤꯁꯇꯔꯒꯤ ꯑꯣꯅꯔꯦꯕꯜ ꯃꯤꯅꯤꯁꯇꯔꯁꯤꯡꯁꯦ ꯑꯩꯗꯤ on the floor of this house today itself ꯑꯩꯗꯤ ꯒꯚꯔꯅꯔ ꯑꯦꯗ꯭ꯔꯦꯁꯁꯦ ꯅꯩꯅꯕꯗ ꯑꯗꯨꯝ ꯑꯩꯗꯤ ꯊꯥꯒꯠꯀꯦ ꯍꯥꯏꯖꯔꯤꯕꯅꯦꯕ꯫ ꯑꯗꯨꯒ ꯑꯃꯅ, ꯑꯩ ꯃꯁꯤ ꯍꯥꯟꯅꯁꯨ ꯍꯥꯏꯖꯈ꯭ꯔꯕ꯭ꯔꯥꯅ ꯈꯟꯕꯅꯦꯕ꯫ ꯑꯩꯈꯣꯏꯒꯤ ꯃꯅꯤꯄꯨꯔꯁꯤ ꯀꯩꯅꯣ ꯇꯧꯕ ꯍꯥꯏꯕ ꯇꯥꯔꯦ, ꯃꯅꯤꯄꯨꯔꯗ ꯅꯠꯇꯅ ꯑꯩꯈꯣꯏꯒꯤ ꯏꯟꯗꯤꯌꯥꯁꯦ ꯋꯥꯇꯔ ꯔꯤꯁꯣꯔꯁ ꯃꯦꯅꯦꯖꯃꯦꯟꯒꯤ ꯃꯇꯥꯡꯁꯤꯗꯩꯗ ꯑꯦꯒ꯭ꯔꯤꯀꯜꯆꯔꯁꯤꯅ ꯑꯩꯈꯣꯏꯒꯤ ꯕꯦꯛꯕꯣꯟ ꯑꯣꯏꯕ, 70% ꯑꯣꯐ the rural ꯑꯦꯔꯤꯌꯥꯁꯤ ꯃꯣꯏꯒꯤ ꯀꯩꯅꯣꯁꯤ, ꯏꯟꯀꯝꯁꯤꯗꯤ ꯑꯦꯒ꯭ꯔꯤꯀꯜꯆꯔꯗ ꯂꯣꯏꯅ ꯗꯤꯄꯦꯟ ꯇꯧꯕꯅꯤꯗꯣ꯫ ꯑꯗꯨꯅ ꯍꯧꯖꯤꯛꯇꯤ ꯀ꯭ꯂꯥꯏꯃꯦꯠ ꯆꯦꯟꯖꯁꯤ ꯀꯔꯤ ꯀꯔꯤ ꯋꯥꯔꯜ ꯐꯦꯅꯣꯃꯤꯅꯟꯅꯤ, ꯃꯁꯤꯗꯤ ꯂꯥꯛꯏꯕ ꯆꯦꯟꯖꯦꯁ ꯃꯌꯥꯝ ꯂꯥꯛꯏꯕꯁꯤꯗꯩꯗ ꯑꯩꯈꯣꯏ ꯏꯁꯤꯡꯁꯤ ꯃꯇꯝ ꯆꯥꯅ ꯄ꯭ꯔꯤꯖꯥꯕ ꯇꯧꯕ, ꯀꯟꯖꯥꯔꯕ ꯇꯧꯕꯁꯦ ꯌꯥꯝꯅ ꯑꯩꯗꯤ ꯗꯔꯀꯥꯔ ꯑꯣꯏ꯫ ꯔꯦꯅꯤ ꯁꯤꯖꯟ ꯃꯇꯝꯗ, ꯃꯁꯤ ꯑꯩꯈꯣꯏ ꯃꯌꯥꯝ ꯄꯨꯝꯅꯃꯛꯅ ꯂꯣꯏꯅ ꯈꯪꯅꯔꯕ ꯋꯥꯅꯤꯗ, ꯔꯦꯅꯤ ꯁꯤꯖꯟ ꯃꯇꯝꯗ ꯅꯣꯡꯁꯤ ꯇꯥꯔꯛꯑꯒ ꯂꯣꯏꯅꯕ ꯔꯤꯚꯔ ꯃꯌꯥꯝꯁꯤ ꯆꯦꯟꯊꯈ꯭ꯔꯒ ꯃꯊꯪ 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 ꯆꯠꯈ꯭ꯔꯒ ꯃꯅꯤꯄꯨꯔ ꯔꯤꯚꯔ ꯆꯠꯈ꯭ꯔꯒ ꯑꯗꯨꯝ ꯁꯃꯨꯗ꯭ꯔꯗ ꯂꯣꯏ ꯆꯦꯟꯊꯈꯤꯕ ꯃꯇꯥꯡ ꯁꯤ ꯀꯩꯅꯣ ꯇꯧꯍꯧꯔꯒ, ꯍꯥꯟꯅ ꯃꯇꯝ ꯁꯥꯡꯅ ꯇꯧꯔꯝꯕ ꯄ꯭ꯔꯣꯖꯦꯛꯁꯤꯡ ꯍꯥꯏꯕ ꯇꯥꯔꯦ, ꯊꯧꯕꯥꯜ ꯃꯜꯇꯤꯄꯔꯄꯁ ꯄ꯭ꯔꯣꯖꯦꯛ ꯈꯪꯗꯦ, ꯑꯗꯨꯒ ꯆꯤꯡꯗ ꯆꯨꯔꯆꯥꯟꯄꯨꯔ ꯈꯨꯒꯥ ꯗꯥꯝ ꯈꯪꯗꯦ, ꯏꯝꯐꯥꯜ ꯏꯁꯀꯤ ꯗꯣꯂꯥꯏꯊꯥꯕꯤ ꯃꯌꯥꯝꯁꯤꯡꯁꯤ ꯂꯣꯏꯁꯤꯜꯂꯛꯑꯒ ꯌꯥꯝꯅ ꯀꯩꯅꯣ ꯇꯧꯔꯒ, ꯑꯩ ꯊꯧꯕꯥꯜ ꯊꯧꯕꯥꯜꯒꯤ ꯃꯜꯇꯤꯄꯔꯄꯁ ꯄ꯭ꯔꯣꯖꯦꯛ ꯍꯥꯏꯔꯒ ꯅꯤꯡꯁꯤꯡꯉꯛꯏ꯫ ꯃꯇꯝꯗꯨꯒꯤ ꯑꯣꯅꯔꯦꯕꯜ ꯄ꯭ꯔꯥꯏꯝ ꯃꯤꯅꯤꯁꯇꯔ ꯗꯥꯛꯇꯔ ꯃꯟꯃꯣꯍꯟ ꯁꯤꯡꯁꯦ ꯑꯩꯅ ꯏꯅꯣꯒ꯭ꯔꯦꯁꯟꯗ ꯌꯥꯎꯕꯤꯌꯨ ꯍꯥꯏꯔꯦ꯫ ꯃꯥꯅ ꯅꯣꯛꯑꯒ ꯑꯩꯉꯣꯟꯗ, "ꯏꯕꯣꯕꯤꯖꯤ, ꯅꯪ ꯑꯇꯩ ꯑꯇꯩꯗꯤ ꯍꯥꯏꯌꯣ, ꯅꯪꯒꯤ ꯊꯧꯕꯥꯜ ꯃꯜꯇꯤꯄꯔꯄꯁ ꯄ꯭ꯔꯣꯖꯦꯛꯇꯨꯗꯤ ꯑꯩꯕꯨ ꯌꯥꯎꯍꯟꯕꯤꯔꯅꯨꯗ, ꯀꯔꯤꯒꯤꯅꯣ ꯁꯥꯔꯅ?" ꯑꯩꯅ ꯀꯟꯅ ꯄ꯭ꯔꯦꯁꯔ ꯄꯤꯔꯨꯔꯦꯕ꯫ ꯃꯗꯨꯒꯤ ꯄ꯭ꯔꯣꯖꯦꯛꯇꯨ ꯅꯣꯏ ꯀꯨꯏꯅ ꯆꯪꯃꯟꯈ꯭ꯔꯦꯗ꯫ When I was Deputy Chairman of the Planning Commission, ꯀꯨꯏꯔꯦ, ꯑꯩ ꯀꯥꯎꯕꯨ ꯀꯥꯎꯔꯦ, ꯃꯇꯝꯗꯨꯗ ꯑꯩ ꯍꯧꯖꯤꯛꯇ ꯅꯤꯡꯁꯤꯡꯉꯤ, ꯑꯩꯅ ꯖꯇ꯭ꯔꯥ ꯍꯨꯜꯂꯝꯕꯅꯤ꯫ ꯑꯗꯨ ꯍꯧꯖꯤꯛ after a gap of 30 years, ꯃꯗꯨꯗꯩꯗ ꯑꯩꯅ ꯍꯧꯖꯤꯛ ꯑꯃꯨꯛ ꯏꯅꯣꯒ꯭ꯔꯦꯁꯟ ꯆꯠꯄꯗꯤ, "ꯅꯪ ꯃꯗꯨꯃꯗꯤ ꯁꯥꯎꯔꯅꯨ, ꯃꯗꯨꯗꯤ ꯌꯥꯎꯍꯜꯂꯅꯨ, ꯄ꯭ꯔꯦꯁꯅ ꯍꯪꯉꯛꯄꯗ ꯑꯩ ꯀꯃꯥꯏꯅ ꯈꯨꯝꯅꯦꯅ" ꯍꯥꯏꯔꯛꯈꯤꯑꯕ꯫ ꯑꯗꯨꯃꯥꯏꯅ ꯇꯧꯗꯅ ꯑꯩꯈꯣꯏꯒꯤ ꯊꯧꯕꯥꯜ ꯃꯜꯇꯤꯄꯔꯄꯁ ꯄ꯭ꯔꯣꯖꯦꯛꯀꯥꯁꯦ ꯑꯞ ꯁ꯭ꯇ꯭ꯔꯤꯝꯁꯤ ꯑꯦꯔꯥꯎꯟ 20 ꯀꯤꯂꯣꯃꯤꯇꯔꯅꯦꯕ ꯑꯞ ꯁ꯭ꯇ꯭ꯔꯤꯝꯁꯤ꯫ ꯊꯧꯕꯥꯜ ꯑꯥꯔꯊꯟ ꯗꯥꯝꯁꯤꯗꯩꯗ ꯔꯦꯅꯤ ꯁꯤꯖꯟꯗ ꯂꯥꯛꯄ ꯏꯁꯤꯡꯁꯤ ꯃꯗꯩꯗ ꯄꯩꯈꯠꯂꯒ ꯊꯝꯃꯒ ꯃꯜꯇꯤꯄꯔꯄꯁꯅꯤꯗꯣ, ꯗ꯭ꯔꯤꯡꯀꯤꯡ ꯋꯥꯇꯔꯅꯤ, ꯑꯦꯒ꯭ꯔꯤꯀꯜꯆꯔꯒꯤꯅꯤ, ꯄꯋꯥꯔ ꯖꯦꯅꯦꯔꯦꯠ ꯇꯧꯕꯒꯤ ꯀꯝꯄꯣꯅꯦꯟꯁꯨ ꯌꯥꯎꯔꯤꯅꯦꯕ꯫ ꯑꯗꯨ ꯃꯌꯥꯝꯒꯤ ꯃꯇꯦꯡꯅ ꯃꯗꯨ ꯂꯣꯏꯁꯤꯜꯂꯦ꯫ 100%ꯃꯛ ꯅꯠꯇ꯭ꯔꯁꯨ ꯗꯣꯂꯥꯏꯊꯥꯕꯤ ꯂꯣꯏꯁꯤꯜꯂꯦ, ꯈꯨꯒꯥ ꯗꯥꯝ ꯂꯣꯏꯁꯤꯜꯂꯦ꯫ ꯑꯗꯨꯅ ꯋꯥꯇꯔ ꯁꯄ꯭ꯂꯥꯏꯒꯤ ꯏꯁꯤꯡꯁꯨ ꯄꯤꯕ, ꯑꯩꯈꯣꯏꯒꯤ ꯀꯩꯅꯣꯒꯤꯁꯤ ꯄ꯭ꯂꯥꯅꯤꯡ ꯀꯃꯤꯁꯟꯅ ꯁꯨꯡꯄꯥꯏ ꯄꯥꯏꯈꯠꯄ ꯉꯝꯃꯔꯣꯏ, ꯅꯣꯏꯁꯨ ꯑꯣꯏꯔꯔꯣꯏ ꯍꯥꯏꯅ ꯆꯍꯤ 24-25 ꯍꯦꯜꯂꯛꯄꯗꯨꯗꯕ ꯃꯣꯏ ꯌꯥꯗ꯭ꯔꯕꯅꯤ꯫ ꯑꯩꯅ ꯗꯥꯛꯇꯔ ꯃꯟꯃꯣꯍꯟ ꯁꯤꯡꯁꯤꯗ, ꯑꯣꯅꯔꯦꯕꯜ ꯄ꯭ꯔꯥꯏꯝ ꯃꯤꯅꯤꯁꯇꯔ, ꯁꯥꯔ, ꯌꯥꯝꯅ ꯃꯔꯨ ꯑꯣꯏꯕ ꯑꯦꯒ꯭ꯔꯤꯀꯜꯆꯔ ꯅꯠꯇꯅ ꯀꯝꯄꯣꯅꯦꯟ ꯑꯃ ꯌꯥꯎꯔꯤ꯫ ꯊꯧꯕꯥꯜ ꯃꯜꯇꯤꯄꯔꯄꯁ ꯄ꯭ꯔꯣꯖꯦꯛꯁꯦ ꯒ꯭ꯔꯦꯇꯔ ꯏꯝꯐꯥꯜ ꯑꯦꯔꯤꯌꯥꯁꯦ ꯑꯦꯔꯥꯎꯟ ꯑꯞ ꯁ꯭ꯇ꯭ꯔꯤꯝꯗ 20 ꯀꯤꯂꯣꯃꯤꯇꯔꯒꯨꯝꯕꯁꯤ ꯏꯁꯤꯡꯁꯤ ꯄ꯭ꯔꯤꯖꯥꯕ ꯇꯧꯔꯒ ꯔꯦꯅꯤ ꯁꯤꯖꯟ ꯃꯇꯝꯗ ꯊꯝꯃꯒ ꯃꯁꯤꯅ ꯒ꯭ꯔꯦꯇꯔ ꯏꯝꯐꯥꯜꯁꯦ ꯄ꯭ꯔꯣꯖꯦꯛꯇꯨꯗ ꯌꯥꯎꯔꯤꯀꯣ ꯍꯥꯏꯁꯦ, ꯑꯅꯗꯔ 30 ꯌꯔꯁꯀꯤ ꯒ꯭ꯔꯦꯇꯔ ꯏꯝꯐꯥꯜꯁꯤ ꯊꯛꯅꯅꯕ ꯏꯁꯤꯡ ꯄꯤꯅꯅꯕ ꯗ꯭ꯔꯤꯡꯀꯤꯡ ꯋꯥꯇꯔ ꯀꯝꯄꯣꯅꯦꯟ ꯑꯃ ꯌꯥꯎꯏ꯫ ꯁꯤ ꯅꯠꯇꯅ ꯒ꯭ꯔꯦꯇꯔ ꯏꯝꯐꯥꯜꯒꯤꯁꯦ ꯏꯁꯤꯡ ꯊꯛꯅꯅꯕ ꯄꯤꯅꯅꯕ ꯁꯄ꯭ꯂꯥꯏ ꯇꯧꯅꯕ ꯃꯐꯝ ꯂꯩꯇꯦ꯫ ꯑꯣ, ꯆꯨꯝꯃꯤꯅꯦꯍꯦ꯫ ꯑꯗꯨ ꯅꯠꯇꯅꯗꯤ ꯏꯁꯤꯡ ꯒ꯭ꯔꯦꯇꯔ ꯏꯝꯐꯥꯜꯁꯦ ꯑꯅꯗꯔ 30 ꯌꯔꯁꯇ ꯏꯁꯤꯡ ꯄꯤꯅꯅꯕꯒꯤꯁꯦ ꯑꯇꯩ ꯂꯩꯇꯦ꯫ ꯁꯤꯡꯗꯥ ꯗꯥꯝꯅ ꯀꯔꯤꯅ ꯈꯔ ꯈꯔ ꯄꯤꯕꯗꯨꯗꯤ ꯑꯗꯨꯅꯗꯤ ꯑꯣꯏꯕ ꯌꯥꯗꯦ꯫ ꯑꯗꯨꯒꯤ ꯃꯥ ꯔꯤꯌꯦꯂꯥꯏꯁ ꯇꯧꯔꯒ ꯑꯗꯨꯗꯅꯦꯕ ꯑꯥꯗꯒꯤ ꯏꯁꯤꯡꯁꯤ ꯄꯨꯔꯛꯑꯒ ꯆꯤꯡꯈꯩ ꯆꯤꯡꯗ ꯇ꯭ꯔꯤꯠꯃꯦꯟ ꯄ꯭ꯂꯥꯟꯁꯦ ꯑꯁꯤꯗ ꯇꯧꯔꯒ ꯍꯧꯖꯤꯛ ꯒ꯭ꯔꯦꯇꯔ ꯏꯝꯐꯥꯜ ꯏꯁꯤꯡ ꯄꯤꯁꯦ꯫ ꯁꯨꯃꯥꯏꯅ ꯇꯧꯗꯅ ꯑꯩꯅ ꯍꯥꯏꯖꯅꯤꯡꯉꯤꯗꯤ, ꯍꯧꯖꯤꯛ ꯋꯥꯇꯔ ꯔꯤꯁꯣꯔꯁꯁꯦ, ꯌꯦꯁ, ꯔꯤꯍꯦꯕꯤꯂꯤꯇꯦꯁꯟ ꯃꯇꯝ ꯃꯇꯝꯒꯤ ꯃꯇꯨꯡ ꯏꯟꯅ ꯔꯤꯄꯦꯌꯥꯔꯤꯡ ꯇꯧꯕ, ꯁꯤꯡꯗꯥ ꯗꯥꯝ ꯈꯪꯗꯦ, ꯏꯝꯐꯥꯜ ꯕꯦꯔꯦꯖ ꯈꯪꯗꯦ, ꯁꯦꯛꯃꯥꯏ ꯕꯦꯔꯦꯖ ꯀꯛꯆꯤꯡꯒꯤ ꯈꯪꯗꯦ, RLI Bishnupur ꯈꯪꯗꯦ, ꯔꯤꯍꯦꯕꯤꯂꯤꯇꯦꯁꯟ ꯑꯃꯨꯛꯃꯨꯛ ꯇꯧꯕ, ꯃꯦꯖꯔ ꯔꯤꯄꯦꯌꯥꯔꯤꯡ ꯇꯧꯕꯗꯤ ꯗꯔꯀꯥꯔ ꯑꯣꯏ꯫ ꯑꯗꯨꯗ ꯁꯨꯝ ꯇꯧ ꯂꯩꯔꯦꯕ꯫ ꯑꯩ ꯃꯁꯤ ꯑꯃꯨꯛ ꯍꯟꯖꯤꯜꯂ ꯃꯥꯟꯅꯦ ꯍꯥꯏ ꯈꯟꯖꯩ꯫ ꯑꯩ ꯑꯒꯁ ꯍꯥꯎꯁꯇ ꯑꯩ ꯊꯝꯖꯈꯤꯕꯅꯦꯕ꯫ ꯑꯩꯈꯣꯏ ꯒꯚꯔꯟꯃꯦꯟ ꯑꯣꯐ ꯏꯟꯗꯤꯌꯥꯒꯤ ꯈ꯭ꯋꯥꯏꯗꯒꯤ ꯆꯥꯎꯈ꯭ꯔꯕ ꯗꯤꯄꯥꯔꯠꯃꯦꯟ, ꯋꯥꯇꯔ ꯔꯤꯁꯣꯔꯁ ꯗꯤꯄꯥꯔꯠꯃꯦꯟꯁꯤꯗꯩꯗꯕ ꯃꯅꯤꯄꯨꯔꯗ ꯀꯔꯣꯔ 5000-10,000 ꯄꯤꯕ ꯑꯁꯤꯗꯤ ꯆꯍꯤ 5-10 ꯆꯪꯅ ꯏꯝꯄ꯭ꯂꯤꯃꯦꯟ ꯇꯧꯒꯗꯕꯅꯤ, ꯃꯣꯏꯗꯗꯤ ꯀꯩꯁꯨ ꯅꯠꯇꯦꯕ꯫ ꯍꯧꯖꯤꯛꯀꯤ ꯍꯥꯏꯕ ꯗꯣꯂꯥꯏ ꯊꯥꯕꯤ, ꯊꯧꯕꯥꯜ ꯃꯜꯇꯤ ꯄ꯭ꯔꯣꯖꯦꯛ, ꯈꯨꯒꯥ ꯗꯥꯝ ꯂꯣꯏꯈ꯭ꯔ ꯃꯇꯨꯡꯗ ꯄ꯭ꯔꯣꯖꯦꯛꯁꯦ ꯑꯃꯐꯥꯎꯕ ꯄꯨꯁ ꯑꯞ ꯇꯧꯗꯅ ꯑꯥꯗ ꯂꯩꯇ꯭ꯔꯦꯕ ꯑꯝꯇ ꯃꯅꯤꯄꯨꯔꯒꯤ꯫ ꯑꯇꯩ ꯁ꯭ꯇꯦꯠꯅ ꯂꯣꯏꯅ ꯄꯩꯁꯥꯁꯤ ꯂꯧ ꯂꯩꯔꯝꯃꯅꯦꯕ꯫ ꯑꯩꯈꯣꯏꯒꯤꯁꯨ ꯃꯦꯖꯔ ꯏꯔꯤꯒꯦꯁꯟ ꯗꯥꯝ ꯌꯥꯎꯕ, ꯃꯜꯇꯤ ꯄꯔꯄꯁ ꯑꯣꯏꯕ, ꯗ꯭ꯔꯤꯡꯀꯤꯡ ꯋꯥꯇꯔ ꯀꯝꯄꯣꯅꯦꯟꯁꯨ ꯌꯥꯎꯕ, ꯄꯋꯥꯔꯁꯨ ꯖꯦꯅꯦꯔꯦꯠ ꯇꯧꯕ ꯌꯥꯕ, ꯑꯦꯒ꯭ꯔꯤꯀꯜꯆꯔꯒꯤꯁꯨ ꯌꯥꯎꯕ꯫ ꯑꯩꯅ ꯅꯤꯡꯁꯤꯡꯖꯕꯗ ꯌꯥꯝ ꯀꯟꯅ ꯍꯣꯠꯅꯔꯒ ꯁꯣꯏꯜ ꯇꯦꯁꯇꯤꯡꯒ ꯇꯧꯍꯧꯔꯕꯅꯦꯕ꯫ ꯑꯩꯈꯣꯏ ꯀꯛꯆꯤꯡꯒꯤ ꯌꯥꯝ ꯃꯔꯨ ꯑꯣꯏꯕ ꯀꯛꯆꯤꯡ ꯃꯔꯨ ꯗꯥꯝ ꯑꯅ, ꯀꯛꯆꯤꯡꯒꯤ ꯃꯔꯨ ꯍꯥꯏꯕ꯭ꯔꯥ ꯀꯩꯅꯣꯝ ꯍꯥꯏꯕꯅꯤꯅꯦ꯫ ꯑꯗꯨꯗꯩꯗ ꯄꯨꯡꯒꯣꯏ ꯔꯤꯚꯔꯅ ꯑꯃ, ꯃꯜꯇꯤꯄꯔꯄꯁ ꯌꯥꯕꯅꯤꯀꯣ ꯍꯥꯏꯁꯦ꯫ ꯑꯗꯩ ꯆꯛꯄꯤ ꯔꯤꯚꯔ ꯑꯃ, ꯑꯔꯦꯝꯕꯗ ꯔꯦꯅꯤ ꯁꯤꯖꯟ ꯃꯇꯝꯗ ꯆꯦꯟꯊꯈ꯭ꯔꯒ ꯑꯥꯗ ꯁꯃꯨꯗ꯭ꯔꯗ ꯆꯦꯟꯊꯈꯤꯗꯧꯕ ꯏꯁꯤꯡꯗꯣ ꯑꯗꯣ ꯐꯥ ꯊꯝꯃꯒ ꯆꯤꯡꯒꯤ ꯏꯆꯤꯟ ꯏꯅꯥꯎꯁꯤꯡꯁꯨ ꯀꯔꯥꯏ ꯀꯔꯥꯏꯗ ꯏꯁꯤꯡ ꯄꯤꯕ ꯌꯥꯏ, ꯀꯔꯥꯏ ꯀꯔꯥꯏꯗ ꯊꯛꯅꯅꯕ ꯄꯤꯕ ꯌꯥꯏ, ꯑꯗꯨ ꯇꯝꯄꯥꯛꯀꯤ ꯄꯤꯛꯈ꯭ꯔꯕ ꯂꯝꯁꯤꯗꯁꯨ ꯀꯥꯟꯅꯕ꯫ ꯃꯁꯤ ꯑꯩ ꯍꯥꯏꯁꯦ ꯄꯨꯛ ꯐꯠꯇꯕꯒꯤꯗꯤ ꯅꯠꯇꯕ, ꯃꯅꯤꯄꯨꯔꯗꯒꯤ ꯃꯦꯖꯔ ꯏꯔꯤꯒꯦꯁꯟ ꯄ꯭ꯔꯣꯖꯦꯛ ꯑꯃ ꯊꯥꯔꯛꯇꯕꯁꯤ ꯐꯔꯦꯗ꯫ ꯃꯍꯥꯔꯥꯁꯇ꯭ꯔꯒꯨꯝꯕ, UPꯒꯨꯝꯕ, ꯕꯤꯍꯥꯔꯒꯨꯝꯕ, ꯀꯔꯤꯒꯨꯝꯕ ꯁꯣꯝꯗ ꯁꯤꯖꯤꯟꯅꯊꯣꯛꯑꯒꯦꯅ ꯇꯧ ꯂꯩꯔꯝꯃꯅꯤ꯫ ꯑꯩ ꯅꯍꯥꯟꯁꯨ ꯍꯥꯏꯖꯈ꯭ꯔꯕꯅꯤ, ꯃꯁꯤ ꯑꯩ ꯑꯣꯅꯔꯦꯕꯜ ꯆꯤꯐ ꯃꯤꯅꯤꯁꯇꯔ ꯑꯅꯧꯕꯁꯤꯗ ꯑꯩꯅ ꯃꯁꯤ ꯋꯥꯇꯔ ꯔꯤꯁꯣꯔꯁ ꯗꯤꯄꯥꯔꯠꯃꯦꯟꯒꯤ ꯗꯤꯄꯥꯔꯠꯃꯦꯟ ꯃꯌꯥꯝꯁꯤ ꯇꯧꯔꯒ ꯑꯩꯈꯣꯏꯁꯨ ꯀꯩꯗꯧꯔꯒꯦ ꯏꯜꯍꯧꯔꯒ ꯄ꯭ꯔꯣꯖꯦꯛ ꯑꯅꯧꯕ ꯑꯃꯅꯤꯗꯪꯗꯤ ꯑꯩꯈꯣꯏꯁꯨ ꯂꯧꯅꯅꯕ ꯇꯧꯁꯤ꯫ ꯑꯗꯨ ꯅꯠꯇ꯭ꯔꯗꯤ ꯑꯇꯣꯞꯄ ꯁ꯭ꯇꯦꯠꯁꯤꯅ ꯑꯗꯨꯝ ꯂꯧꯈ꯭ꯔꯅꯦꯕ, ꯑꯗꯨꯝ ꯂꯧꯔꯝꯒꯅꯤ, ꯑꯗꯨꯝ ꯄꯤꯔꯝꯒꯅꯦꯕ ꯑꯗꯨꯝ꯫ ꯑꯩꯈꯣꯏꯒꯤꯁꯤꯅ ꯑꯗꯨꯝ ꯉꯁꯥꯏꯒꯤ, ꯍꯣꯏ, ꯔꯤꯄꯤꯌꯥꯔꯤꯡꯁꯨ ꯗꯔꯀꯥꯔ ꯑꯣꯏ, ꯔꯤꯄꯤꯌꯥꯔꯤꯡꯒꯨꯝꯕ, ꯑꯗꯒꯤ ꯇꯨꯔꯦꯟ ꯇꯣꯔꯕꯥꯟꯗ ꯔꯤꯇꯦꯅꯤꯡ ꯋꯥꯜ ꯈꯔ ꯆꯟꯕꯒꯨꯝꯕ ꯀꯔꯤꯒꯨꯝꯕꯗ ꯁꯤꯁꯨ ꯇꯧꯗꯕ ꯌꯥꯗꯦ꯫ ꯔꯤꯇꯦꯅꯤꯡ ꯋꯥꯜꯁꯨ ꯆꯟꯒꯗꯕꯅꯤ, ꯔꯤꯄꯤꯌꯥꯔꯤꯡꯁꯨ ꯇꯧꯒꯗꯕꯅꯤ꯫ ꯑꯅꯧꯕ ꯃꯦꯖꯔ ꯏꯔꯤꯒꯦꯁꯟ ꯗꯥꯝꯁꯦ ꯑꯃꯅꯤꯗꯪꯗꯤ ꯑꯩꯈꯣꯏꯁꯨ ꯊꯥꯔꯒ ꯃꯗꯨ ꯇꯥꯟꯅꯍꯧꯁꯤ ꯍꯥꯏꯅ ꯑꯩ ꯃꯁꯤꯃ ꯑꯩ ꯇꯦꯟꯇꯛꯅ ꯑꯩ ꯊꯝꯖꯅꯤꯡꯕꯅꯤ꯫ ꯑꯗꯨꯒ ꯑꯩꯅ ꯑꯃꯅ ꯑꯩꯒꯤꯁꯤ ꯁꯖꯦꯁꯟ ꯍꯥꯏꯇꯥꯔꯦ, ꯑꯣꯕꯖꯔꯕꯦꯁꯟ ꯍꯥꯏꯕ ꯇꯥꯔꯦꯕꯀꯣ꯫ ꯑꯩꯈꯣꯏ ꯌꯥꯝꯅ ꯀꯩꯅꯣ ꯇꯧꯋꯦ, ꯍꯟꯖꯟ ꯍꯟꯖꯟ ꯄꯟꯅ ꯑꯩꯈꯣꯏꯗꯤ ꯃꯁꯤ ꯏꯀꯥꯏꯕꯨ ꯏꯀꯥꯏꯔꯦꯗ, ꯃꯁꯤ ꯅꯠꯇ꯭ꯔꯗꯤ ꯑꯣꯄꯣꯖꯤꯁꯟꯁꯦ ꯍꯥꯏꯅꯤꯡꯉꯥꯏ ꯂꯩꯇ꯭ꯔꯕ꯭ꯔꯥ ꯍꯥꯏꯔꯛꯀꯅꯦꯕ꯫ ꯑꯩꯈꯣꯏꯒꯤ ꯂꯣꯀꯦꯜ ꯕꯣꯗꯤꯁꯤꯡꯁꯦ, ꯄꯟꯆꯥꯌꯠ, ꯑꯔꯕꯥꯟꯒꯤ ꯃ꯭ꯌꯨꯅꯤꯁꯤꯄꯥꯜ ꯀꯣꯔꯄꯣꯔꯦꯁꯟ, ꯃ꯭ꯌꯨꯅꯤꯁꯤꯄꯥꯜ, ꯃꯁꯤ ꯏꯂꯦꯛꯁꯟ ꯃꯇꯝ ꯆꯥꯅ ꯇꯧꯗ ꯀꯔꯤ ꯃꯔꯝꯒꯤꯅꯣ? ꯐꯣꯔ ꯋꯥꯠ ꯔꯤꯖꯟ? ꯀꯔꯤꯒꯤꯅꯣ ꯏꯂꯦꯛꯁꯟ ꯇꯧꯗ꯭ꯔꯤ? ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜ ꯃꯁꯤ ꯏꯂꯦꯛꯁꯟ ꯇꯧꯗꯕꯁꯤꯅ ꯊꯥꯎꯖꯟꯁ ꯑꯣꯐ ꯀ꯭ꯔꯣꯔ꯫ ꯃꯔꯝꯗꯤ 15 Finance Commission, now it has entered to 16 Finance Commission award. Local ꯕꯣꯗꯤꯁꯨ function ꯇꯧꯗ꯭ꯔꯒꯗꯤ ꯄꯩꯁꯥ ꯄꯤꯗꯦꯕ ꯒꯣꯔꯃꯦꯟ ꯑꯣꯐ ꯏꯟꯗꯤꯌꯥꯅ꯫ ꯍꯥꯟꯅꯁꯨ 500, 600 ꯀ꯭ꯔꯣꯔ ꯍꯦꯟꯅ ꯃꯥꯡꯈ꯭ꯔꯦ, ꯍꯧꯖꯤꯛꯁꯨ ꯑꯃꯨꯛ ꯇꯧꯗꯕꯁꯤꯅ꯫ ꯀꯣꯚꯤꯗꯅꯅꯦ ꯑꯃꯨꯛ ꯍꯥꯏꯔꯛꯀꯅꯤ꯫ ꯀꯣꯚꯤꯗꯇꯤ ꯑꯦꯟꯇꯥꯌꯔ ꯋꯥꯔꯜꯁꯤꯅꯤꯅ꯫ UP, Bengal, Bihar, ꯀꯔꯝꯕ ꯁ꯭ꯇꯦꯠ ꯑꯝꯇꯗꯁꯨ ꯂꯣꯀꯦꯜ ꯕꯣꯗꯤ ꯀꯣꯚꯤꯗꯅ ꯃꯔꯝ ꯑꯣꯏꯗꯅ ꯏꯂꯦꯛꯁꯟ ꯇꯧꯈꯤꯗꯕ ꯅꯠꯇꯦ꯫ ꯑꯗꯨ ꯀꯩꯅꯣ ꯍꯥꯏꯔꯛꯄ ꯌꯥꯏ, ꯑꯩꯈꯣꯏꯗꯤ ꯗꯤꯁꯇ꯭ꯔꯤꯛ ꯑꯅꯧꯕ ꯁꯦꯝꯕꯁꯤꯅ ꯀꯩꯅꯣ, ꯗꯤꯃꯥꯔꯀꯦꯁꯟꯒꯤ ꯑꯗꯨ ꯗꯤꯂꯤꯃꯤꯇꯦꯁꯟꯅꯤ, ꯊꯥ ꯑꯃ ꯆꯪꯅꯤꯡꯉꯥꯏ ꯀꯩꯁꯨ ꯂꯩꯇꯦꯅ꯫ ꯗꯤꯂꯤꯃꯤꯇꯦꯁꯟꯗ ꯊꯥ ꯑꯃ ꯆꯪꯅꯤꯡꯉꯥꯏ ꯆꯤꯡꯒꯤꯗꯁꯨ ꯀꯩꯁꯨ ꯂꯩꯇꯦꯕ꯫ ꯇꯧꯕꯨ ꯇꯧꯒꯦ ꯍꯥꯏꯕ ꯒꯣꯔꯃꯦꯟꯒꯤ ꯗꯤꯇꯔꯃꯤꯅꯦꯁꯟ, ꯀꯃꯤꯠꯃꯦꯟ ꯂꯩꯔꯒꯗꯤ ꯑꯩꯗꯤ ꯃꯁꯤ ꯌꯦꯡꯉꯒ ꯁꯔꯀꯥꯔꯅ ꯀꯔꯤ ꯀꯟꯚꯤꯅꯤꯌꯦꯟ, ꯏꯟꯀꯟꯚꯤꯅꯤꯌꯦꯟ ꯂꯩꯕꯅꯣ ꯑꯗꯨꯗꯤ ꯑꯩ ꯈꯪꯖꯗ꯭ꯔꯦ꯫ ꯁꯤ ꯇꯧꯍꯧꯗꯕꯁꯤꯅ ꯌꯥꯝꯅ ꯃꯥꯡꯖꯈ꯭ꯔꯦ꯫ ꯑꯗꯒꯤ ꯑꯃꯅ, ꯑꯣꯅꯔꯦꯕꯜ CMꯁꯨ ꯑꯗꯨꯝ ꯃꯇꯦꯛ ꯈꯔ ꯑꯩꯈꯣꯏꯒꯤ ꯔꯨꯔꯦꯜ ꯗꯤꯕꯂꯞꯃꯦꯟ ꯄꯟꯆꯥꯌꯇꯤ ꯔꯥꯖꯁꯦ ꯃꯁꯤ ꯄꯥꯏꯕꯤꯔꯝꯕꯅꯤꯅ, ꯑꯗꯨꯝ ꯑꯩꯗꯤ ꯐꯨꯜ ꯑꯥꯏꯗꯤꯌꯥ ꯂꯩꯕꯤꯔꯝꯒꯅꯤꯅ ꯈꯜꯂꯦꯕ꯫ ꯑꯩꯈꯣꯏ ꯑꯔꯕꯥꯟ ꯑꯦꯔꯤꯌꯥ ꯍꯥꯏꯕ ꯇꯥꯔꯦ, ꯄꯩꯁꯥ ꯑꯆꯧꯕ ꯁꯦꯟꯐꯝ ꯑꯃ ꯒꯣꯔꯃꯦꯟ ꯑꯣꯐ ꯏꯟꯗꯤꯌꯥꯅ ꯄꯤꯕꯤꯗꯅ, ꯑꯩꯈꯣꯏꯁꯤ ꯅꯣꯡ ꯌꯥꯝ ꯇꯥꯕ ꯃꯐꯝ, ꯂꯝꯕꯤꯁꯤꯡꯁꯤ ꯀꯩꯅꯣ ꯇꯧꯗꯗꯅ, ꯁꯣꯍꯣꯔ ꯍꯥꯏꯇꯥꯔꯦꯀꯣ, seven assembly segment, Greater Imphal area, ꯑꯗꯨ ꯑꯩꯅ ꯇꯥꯕꯗꯗꯤ ꯆꯤꯡꯗꯁꯨ, ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡꯁꯨ ꯌꯥꯎꯏ ꯍꯥꯏꯌꯦ꯫ ꯁꯤꯃꯦꯟ ꯀꯣꯡꯀ꯭ꯔꯤꯇꯤꯡ ꯔꯣꯗꯁꯦ, ꯃꯁꯤ ꯌꯥꯝ ꯐꯔꯦ, ꯃꯁꯤ ꯄꯥꯏꯈꯠꯄꯤꯕꯁꯤ ꯌꯥꯝ ꯐꯔꯦꯕ꯫ ꯑꯗꯨꯕꯨ ꯍ꯭ꯋꯦꯔꯑꯦꯁ ꯔꯨꯔꯦꯜ ꯑꯦꯔꯤꯌꯥ, ꯄꯟꯆꯥꯌꯠ ꯑꯦꯔꯤꯌꯥꯁꯤꯡ, ꯑꯗꯒꯤ ꯃꯔꯨꯑꯣꯏꯅ ꯆꯤꯡꯗ PMGSYꯒꯤ ꯀꯅꯦꯛꯇꯤꯕꯤꯇꯤ, ꯑꯟꯀꯅꯦꯛꯇꯦꯗ ꯚꯤꯂꯦꯖ ꯑꯃꯒ ꯑꯃꯒ ꯀꯅꯦꯛꯁꯟ ꯇꯧꯒꯗꯕꯁꯦ, ꯃꯤꯒꯤꯅ PMGSY phase 1, 2 ꯂꯣꯏꯅ ꯑꯦꯟꯇꯥꯌꯔ ꯀꯟꯇ꯭ꯔꯤꯁꯤꯒꯤ ꯂꯣꯏꯅ ꯐꯦꯖ 3 ꯐꯥꯎ ꯂꯣꯏꯅ ꯐꯦꯖ 4 ꯆꯪꯁꯤꯜꯂꯦ꯫ ꯑꯩꯈꯣꯏꯒꯤꯅ ꯐꯦꯖ 3ꯗꯣ ꯃꯇꯝ ꯆꯥꯅ ꯄꯩꯁꯥ, ꯁꯦꯟꯇꯔꯅ ꯄꯤꯔꯛꯄ ꯄꯩꯁꯥ, ꯑꯗꯨꯒ ꯁ꯭ꯇꯦꯠ ꯃꯦꯆꯤꯡ ꯁꯤꯌꯥꯔꯗꯣ, ꯃꯗꯨ ꯌꯨꯇꯤꯂꯥꯏꯖꯦꯁꯟ ꯁꯥꯔꯇꯤꯐꯤꯀꯦꯠꯇꯣ ꯃꯇꯝ ꯆꯥꯅ ꯄꯤꯍꯧꯗꯕ꯭ꯔꯥ ꯀꯩꯅꯣ, ꯑꯩꯈꯣꯏꯅ ꯍꯧꯖꯤꯛ ꯐꯦꯖ 3ꯁꯦ ꯇꯦꯟꯗꯔ ꯇꯧꯈ꯭ꯔꯒ ꯍꯧꯖꯤꯛ ꯐꯥꯎꯕ ꯇꯦꯟꯗꯔꯗꯨ ꯍꯥꯡꯗꯅ ꯀꯔꯣꯔ 500, 600 ꯑꯃꯁꯨ ꯃꯥꯡꯒꯗꯧꯔꯦꯅ ꯇꯥꯏꯌꯦꯕ꯫ ꯃꯥꯡꯒꯗꯧꯔꯦꯅ ꯇꯥꯏꯌꯦꯕ꯫ ꯇꯦꯟꯗꯔꯗꯤ ꯇꯧꯈ꯭ꯔꯒ ꯑꯃꯨꯛꯁꯨ ꯀꯩꯅꯣ ꯇꯧꯕ ꯌꯥꯗ꯭ꯔꯦ꯫ ꯃꯗꯨ ꯀꯥꯡꯕꯨ ꯈꯔ ꯑꯃꯅ ꯍꯥꯏ, ꯀꯟꯇ꯭ꯔꯦꯛꯇꯔ ꯈꯔ ꯑꯃꯅ ꯀꯣꯔꯠꯇ ꯀꯦꯁ ꯇꯧꯁꯜꯂꯛꯄꯩꯅꯤ ꯍꯥꯏ, ꯑꯗꯩ ꯀꯥꯡꯕꯨ ꯈꯔ ꯑꯃꯅ ꯍꯥꯏ, ꯁ꯭ꯇꯦꯠ ꯒꯚꯔꯟꯃꯦꯟꯠꯅ ꯁꯦꯟꯇꯔꯅ ꯄꯤꯔꯛꯄ central share plus state matching ꯁꯤꯌꯥꯔꯗꯣ ꯃꯇꯝ ꯆꯥꯅ ꯊꯥꯗꯣꯛꯄꯤꯗꯗꯅ, ꯌꯨꯇꯤꯂꯥꯏꯖꯦꯁꯟ ꯁꯥꯔꯇꯤꯐꯤꯀꯦꯠꯇꯨ ꯃꯇꯝ ꯆꯥꯅ ꯄꯤꯍꯧꯗꯗꯅ ꯃꯁꯤ ꯃꯥꯡꯍꯜꯂꯕꯅꯤꯅ ꯍꯥꯏ꯫ ꯑꯗꯨ ꯑꯩꯈꯣꯏꯒꯤ ꯃꯅꯤꯄꯨꯔꯒꯤ ꯂꯥꯏꯕꯛ ꯊꯤꯕ ꯁꯤꯆꯨꯋꯦꯁꯟꯁꯦ, ꯍꯟꯗꯛ ꯑꯣꯅꯔꯦꯕꯜ CMꯅ ꯃꯄꯥꯟꯗ ꯗꯤꯜꯂꯤꯗ ꯆꯠꯂꯨꯕꯗꯨꯗ ꯎꯅꯕꯤꯔꯛꯄꯗ ꯃꯁꯤꯁꯨ ꯌꯥꯝꯅ ꯃꯔꯨꯑꯣꯏꯕ ꯀꯟꯁꯔꯟ ꯑꯣꯏꯕ, ꯑꯩꯈꯣꯏꯒꯤ ꯁ꯭ꯇꯦꯠꯁꯤ ꯔꯤꯁꯣꯔꯁ ꯂꯩꯖꯗꯕꯅꯤꯅ ꯃꯁꯤꯗ ꯏꯟꯚꯣꯜꯕ ꯇꯧꯒꯗꯧꯔꯤꯕ ꯄꯩꯁꯥꯁꯤ ꯌꯥꯝꯃꯦꯕ꯫ ꯑꯗꯩ ꯑꯗꯨꯒꯤ ꯃꯊꯛꯇ ꯅꯣꯡꯃꯁꯨ ꯑꯩꯅ ꯅꯤꯡꯁꯤꯡꯖꯕꯗ ꯃꯁꯤꯒꯤ PMGSYꯁꯦ ꯆꯤꯡꯒꯤ ꯑꯦꯔꯤꯌꯥꯗꯗꯤ ꯊꯕꯛ ꯑꯃꯗ ꯀꯔꯣꯔ 30, ꯍꯥꯏꯕꯗꯤ ꯑꯩꯈꯣꯏꯒꯤ ꯁꯣꯍꯣꯔꯗꯗꯤ, ꯔꯨꯔꯦꯜ ꯑꯦꯔꯤꯌꯥꯗ, ꯁꯣꯍꯣꯔꯗꯗꯤ ꯌꯥꯎꯗ꯭ꯔꯦ, ꯔꯨꯔꯦꯜ ꯑꯦꯔꯤꯌꯥꯗ, ꯚꯦꯂꯤꯗꯗꯤ ꯂꯝꯕꯤ ꯑꯃꯅ ꯀꯤꯂꯣꯃꯤꯇꯔ 4-5ꯒ ꯁꯥꯡꯕ, ꯀꯤꯂꯣꯃꯤꯇꯔ 2-3 ꯁꯥꯡꯕꯁꯤ ꯀꯔꯣꯔ 5-6 ꯇꯥꯔꯗꯤ ꯈ꯭ꯋꯥꯏ ꯆꯥꯎꯕꯅꯦꯕ꯫ ꯆꯤꯡꯗꯗꯤ ꯎꯈ꯭ꯔꯨꯜꯒꯁꯤꯗꯤ PMGSY ꯂꯝꯕꯤ ꯑꯃꯗ ꯅꯤꯌꯔꯂꯤ 100 ꯀ꯭ꯔꯣꯔꯒ ꯇꯥꯕꯁꯤ ꯑꯩꯗꯤ ꯌꯥꯎꯋꯦꯅ ꯇꯥꯏꯌꯦꯕ꯫ ꯁꯤꯒꯨꯝꯕ ꯔꯤꯁꯣꯔꯁ ꯂꯩꯖꯗꯕꯁꯤ ꯃꯇꯝ ꯆꯥꯅ ꯆꯥꯅ ꯁꯦꯟꯇꯔꯅ ꯊꯥꯗꯣꯛꯄ, ꯁꯦꯟꯇꯔꯅ ꯀꯔꯣꯔ 200 ꯊꯥꯗꯣꯛꯑꯦ ꯈꯜꯂꯁꯦꯕ꯫ ꯀꯔꯣꯔ 200ꯁꯤꯗꯤ 10% ꯑꯃ ꯑꯩꯈꯣꯏꯅ ꯁ꯭ꯇꯦꯠꯅ ꯄꯨꯊꯣꯛ ꯇꯥꯔꯗꯤ 180ꯗꯅꯤ ꯃꯣꯏ ꯊꯥꯗꯣꯔꯛꯀꯗꯣꯏꯅꯤ꯫ 20ꯗ ꯑꯃ ꯍꯥꯞꯆꯣꯛ, ꯃꯇꯝ ꯆꯥꯅ UC ꯄꯤꯔꯒ ꯄꯩꯁꯥꯗꯨ ꯂꯧꯍꯧꯔꯒ 100 ꯀ꯭ꯔꯣꯔꯗꯨ ꯂꯧꯗ꯭ꯔꯒꯗꯤ ꯑꯩꯈꯣꯏ ꯔꯤꯁꯣꯔꯁ ꯂꯩꯖꯗꯕꯅꯤꯅ ꯃꯁꯤꯁꯨ ꯑꯃꯠꯇ ꯂꯧꯗꯕ ꯃꯥꯜꯂꯦ꯫ ꯃꯁꯤꯅ ꯀꯗꯥꯏꯗ ꯑꯩꯈꯣꯏꯒꯤ हर घर में एक वक्त आता है जब रात थोड़ी लंबी लगने लगती है, खर्चे बढ़ते हैं। ꯔꯨꯔꯦꯜ ꯑꯦꯔꯤꯌꯥꯗ ꯑꯩꯁꯤ ꯁꯣꯍꯣꯔ ꯑꯗꯨꯒ ꯔꯨꯔꯦꯜ ꯑꯦꯔꯤꯌꯥ ꯆꯤꯡ ꯈꯥꯏꯕꯒꯤ ꯋꯥ ꯅꯠꯆꯗꯦꯀꯣ꯫ ꯁꯤꯗ ꯇꯧꯕꯤꯔꯤꯁꯨ ꯌꯥꯝ ꯐꯔꯦ꯫ ꯁꯤꯃꯦꯟ ꯀꯣꯡꯀ꯭ꯔꯤꯠꯁꯨ ꯋꯥꯟꯁ ꯃꯁꯤꯅ ꯆꯍꯤ ꯑꯅꯗꯔ ꯃꯤꯅꯤꯃꯝ 20-30 ꯌꯔꯁꯇꯤ ꯑꯩꯗꯤ ꯆꯠꯂꯅꯤꯅ ꯈꯜꯂꯤ꯫ ꯃꯁꯤꯁꯨ ꯌꯥꯝ ꯐꯕ ꯑꯃꯅꯦꯕ꯫ ꯂꯥꯏꯛꯋꯥꯏꯁ, ꯑꯗ ꯔꯨꯔꯦꯜ ꯑꯦꯔꯤꯌꯥꯗ, ꯆꯤꯡꯒꯤ ꯑꯦꯔꯤꯌꯥꯗ PMGSYꯁꯦ ꯃꯁꯤꯃꯁꯨ ꯀꯩꯅꯣ ꯇꯧꯕꯤꯗ꯭ꯔꯒꯗꯤ, ꯍꯥꯏꯕꯗꯤ ꯑꯩꯈꯣꯏ ꯔꯤꯁꯣꯔꯁ ꯂꯩꯖꯗꯕ ꯁ꯭ꯇꯦꯠꯁꯦ ꯁꯤꯗꯩꯗ ꯁꯔꯀꯥꯔꯅꯗꯤ ꯌꯦꯡꯕꯤꯒꯅꯤ꯫ ꯑꯗꯣ ꯄ꯭ꯔꯥꯏꯌꯣꯔꯤꯇꯤꯁꯤ ꯀꯩꯅꯣ ꯇꯧꯔꯒ, ꯑꯩꯅ ꯅꯤꯡꯁꯤꯡꯖꯕꯗꯁꯨ ꯑꯩ ꯃꯁꯤ ꯅꯣꯡꯃ ꯑꯩ ꯁꯨꯃꯥꯏꯅ ꯇꯧꯈꯤꯑꯕ꯫ ꯇꯣꯂꯣꯞꯀꯤ ꯄꯩꯁꯥ ꯀꯔꯤ ꯀꯔꯤ ꯑꯔꯩꯕ ꯔꯤꯁꯣꯔꯁꯇꯨ ꯇꯧꯔꯒ, ꯇꯣꯂꯣꯞꯀꯤ ꯄꯩꯁꯥ ꯄꯤꯗ ꯌꯥꯕ ꯇꯣꯂꯣꯞꯀꯨꯝꯕ, ꯄꯦꯟꯁꯤꯟꯒꯨꯝꯕ, ꯂꯣ ꯑꯦꯟ ꯑꯣꯔꯗꯔ ꯃꯦꯟꯇꯦꯟ ꯇꯧ, ꯊꯥꯎ ꯂꯩꯅꯕ ꯄꯩꯁꯥꯁꯤ ꯂꯣꯏ ꯀꯥꯏꯊꯣꯛꯑꯒ ꯁꯦꯟꯇ꯭ꯔꯦꯜ ꯇꯦꯛꯁ ꯇ꯭ꯔꯥꯟꯁꯐꯔ ꯑꯩꯈꯣꯏꯒꯤ ꯔꯤꯁꯣꯔꯁꯁꯤ ꯀꯅꯥꯝꯇ ꯍꯥꯏꯗꯣꯛꯀꯅꯨꯀꯣꯅ ꯍꯥꯏꯔꯒ ꯄꯩꯁꯥ ꯕꯦꯂꯦꯟꯁ ꯈꯔ ꯂꯩꯕ꯫ ꯁꯤ ꯄꯩꯁꯥꯁꯤꯗꯤ ꯊꯤꯀꯥꯗꯥꯔꯒꯤ ꯀꯔꯤꯒꯤꯗ ꯕꯤꯜ ꯏꯊꯣꯛꯈ꯭ꯔꯗꯤ ꯀꯅꯥꯒꯨꯝꯕ ꯈꯔꯗꯤ ꯀꯥꯟꯅꯔꯝꯕ ꯌꯥꯏ꯫ ꯑꯗꯨ ꯃꯁꯤꯗꯤ ꯀꯃꯥꯏꯅ ꯇꯧꯅꯤ? ꯔꯣꯇꯦꯁꯟꯅꯤ ꯑꯩꯈꯣꯏ ꯄꯩꯁꯥ ꯂꯧꯔꯨꯕ ꯉꯝꯕꯁꯤ꯫ ꯑꯣꯐꯤꯁꯥꯔ ꯃꯉꯥ ꯇꯔꯨꯛ ꯀꯧꯔꯒ ꯍꯦꯗ ꯑꯣꯐ ꯗꯤꯄꯥꯔꯠꯃꯦꯟꯅ ꯀꯧꯔ ꯍꯪꯕ ꯀꯥꯟꯗ ꯑꯩ ꯅꯤꯡꯁꯤꯡꯕꯅꯤꯀꯣ, ꯃꯇꯝꯗꯨꯒꯤ ꯆꯤꯐ ꯏꯟꯖꯤꯅꯤꯌꯥꯔꯗꯨꯅ, "ꯑꯩꯈꯣꯏ ꯄꯩꯁꯥ ꯈꯤꯇꯪ ꯂꯩ, ꯅꯣꯏ ꯃꯤꯉꯣꯟꯗꯗꯤ ꯍꯥꯏꯗꯣꯛꯀꯅꯨ, ꯅꯣꯏ ꯄꯩꯁꯥ ꯄꯨꯔꯛꯄ ꯉꯝꯒꯗ꯭ꯔꯥ?" ꯃꯇꯝꯗꯨꯒꯤ ꯆꯤꯐ ꯏꯟꯖꯤꯅꯤꯌꯥꯔꯗꯣ ꯃꯗꯨꯅ, "ꯁꯥꯔ, ꯑꯩꯉꯣꯟꯗ 63 ꯀ꯭ꯔꯣꯔ ꯄꯤꯕꯤꯕ ꯇꯥꯔꯒꯗꯤ ꯋꯤꯗꯤꯟ 1 ꯋꯤꯛ ꯑꯅꯗꯔ 200 ꯀ꯭ꯔꯣꯔ ꯄꯨꯔꯛꯀꯦ ꯍꯥꯏꯌꯦꯕ ꯃꯥꯅ꯫ ꯑꯩ, "ꯅꯪ ꯁꯣꯏꯗꯅ ꯉꯝꯒꯗ꯭ꯔꯥ?" "ꯉꯝꯅꯤ꯫" ꯇꯤꯀꯦꯠ ꯀꯛꯎꯔꯒ ꯑꯥꯐꯇꯔꯅꯨꯟꯗꯨꯗ ꯐꯥꯏꯅꯥꯟꯁ ꯀꯃꯤꯁꯅꯔꯗ ꯍꯥꯏꯔꯒ ꯌꯨꯇꯤꯂꯥꯏꯖꯦꯁꯟ ꯁꯥꯔꯇꯤꯐꯤꯀꯦꯠꯇꯣ ꯍꯧꯖꯤꯛꯃꯛ ꯄꯤꯈꯣꯅ ꯇꯧꯔ ꯄꯤ ꯆꯠꯈ꯭ꯔꯒ ꯋꯤꯗꯤꯟ 10 ꯗꯦꯖꯇ ꯑꯅꯗꯔ 200 ꯀ꯭ꯔꯣꯔ ꯄꯨꯔꯛꯑꯦꯕ꯫ ꯑꯗꯨ ꯑꯩꯈꯣꯏꯅ ꯅꯪꯒꯤ ꯄꯩꯁꯥꯅꯤ, ꯅꯪ 100 ꯀ꯭ꯔꯣꯔ ꯑꯃꯗꯤ ꯅꯪ ꯆꯦꯛ ꯏꯖꯔꯨꯔꯣ, 100 ꯑꯃꯗꯤ ꯊꯥ ꯃꯈꯥꯏ ꯑꯃ ꯀꯨꯟꯅꯤꯗ ꯁꯤꯖꯤꯟꯅꯒꯦ ꯍꯥꯏꯔꯒ ꯑꯗꯨꯃꯥꯏꯅ ꯇꯧꯅ ꯂꯩꯇꯕꯅꯤꯅ ꯑꯩꯈꯣꯏꯅ ꯃꯦꯅꯦꯖ ꯇꯧꯖꯩꯑꯕ꯫ ꯑꯩꯅ ꯑꯩ ꯀꯩꯅꯣꯅꯤꯀꯣ ꯍꯥꯏꯁꯦ, ꯐꯥꯏꯅꯥꯟꯁꯤꯌꯦꯜ ꯃꯦꯅꯦꯖꯃꯦꯟꯁꯨ ꯑꯣꯏꯔꯦ, ꯑꯗꯨꯒꯤ ꯃꯊꯛꯇ ꯁꯦꯟꯇꯔꯗꯒꯤ ꯂꯧꯒꯗꯕ ꯃꯌꯥꯝꯁꯦ, ꯁꯤꯒꯨꯝꯕ ꯃꯌꯥꯝꯁꯤ ꯀꯩꯅꯣ ꯇꯧꯍꯧꯗꯗꯅ ꯇꯧꯕ ꯃꯌꯥꯝꯁꯤꯡꯁꯤ ꯑꯩ ꯁꯖꯦꯁꯟ, ꯑꯣꯕꯖꯔꯕꯦꯁꯟꯅꯤ꯫ ꯑꯗꯨꯒ ꯃꯁꯤꯗ ꯌꯥꯝ ꯀꯟꯅ ꯍꯦꯛꯇ ꯁ꯭ꯇꯤꯛ ꯇꯧꯗꯅ ꯁꯤ ꯑꯦꯃꯦꯟ ꯇꯧꯒꯗꯕꯅꯤ, ꯁꯤ ꯇꯧꯒꯗꯕꯅꯤ ꯍꯥꯏꯔꯒꯗꯤ it's and every department, ꯑꯩ ꯉꯁꯥꯏ ꯍꯥꯏꯖꯈꯤꯕꯗꯨꯅꯦ, ꯁꯤ ꯑꯩꯈꯣꯏ ꯂꯣꯏꯅ ꯎꯏꯕ ꯗꯤꯄꯥꯔꯠꯃꯦꯟ ꯃꯌꯥꯝꯁꯤꯡꯁꯦꯕ꯫ ꯑꯗꯒꯤ ꯏꯆꯝ ꯆꯝꯕꯗ ꯑꯩꯁꯤ ꯒꯣꯔꯃꯦꯟꯗ ꯀꯩꯅꯣ ꯇꯧꯕꯒꯤ ꯋꯥ ꯅꯠꯇꯦꯀꯣ, ꯅꯍꯥꯟ ꯑꯃꯨꯛꯇ ꯌꯥꯝꯅ ꯏꯃꯣꯁꯅꯦꯜ ꯑꯣꯏꯕ ꯍꯥꯏꯕ ꯇꯥꯔꯦꯅꯦ, ꯃꯅꯤꯄꯨꯔꯒꯤ ꯃꯅꯤꯄꯨꯔꯤ ꯂꯦꯡꯒ꯭ꯋꯦꯖꯁꯦ ꯀ꯭ꯂꯥꯁꯤꯀꯦꯜ ꯂꯦꯡꯒ꯭ꯋꯦꯖꯗ ꯌꯥꯎꯒꯗꯕꯗꯣ, ꯁꯤꯗꯒꯤ ꯄ꯭ꯔꯄꯣꯖꯦꯜ, ꯁ꯭ꯇꯦꯠ ꯒꯣꯔꯃꯦꯟꯗꯒꯤ ꯄ꯭ꯔꯄꯣꯖꯦꯜ ꯊꯥꯗ꯭ꯔꯒꯗꯤ ꯀꯗꯥꯏ ꯒꯣꯔꯃꯦꯟ ꯑꯣꯐ ꯏꯟꯗꯤꯌꯥꯅ ꯀꯗꯥꯏ ꯈꯟꯅꯕꯗꯗꯤ ꯁꯤꯗꯒꯤ ꯄ꯭ꯔꯄꯣꯖꯦꯜ ꯆꯠꯂꯤ ꯆꯠꯇꯦ ꯑꯗꯨ ꯌꯦꯡꯕꯤꯌꯨ꯫ ꯑꯩꯅ ꯍꯪꯕ ꯀꯥꯟꯗꯗꯤ ꯄ꯭ꯔꯄꯣꯖꯦꯜ ꯁꯤꯗꯒꯤꯐꯥꯎ ꯊꯥꯔꯝꯗ꯭ꯔꯦꯕ꯫ ꯑꯗꯣ ꯑꯩꯈꯣꯏ ꯃꯁꯦꯟ ꯈꯛꯇꯗ ꯁꯤꯗꯗ ꯂꯥꯎꯅꯗꯅ ꯂꯩ꯫ ꯑꯗꯨꯗ ꯁꯤꯗꯤ ꯑꯆꯧꯕ ꯀꯟꯇ꯭ꯔꯤꯅꯤꯅ ꯃꯇꯝ ꯆꯥ ꯆꯥꯅ UC ꯄꯤꯕ, ꯃꯇꯝ ꯆꯥꯅ ꯇꯥꯟꯅꯕ, ꯑꯩꯈꯣꯏ ꯍꯥꯏꯐꯝ ꯊꯣꯛꯄ ꯁꯤꯗꯒꯤ ꯁ꯭ꯇꯦꯠꯇꯒꯤ ꯄ꯭ꯔꯄꯣꯖꯦꯜꯁꯤ ꯃꯇꯝ ꯆꯥꯅ ꯊꯥꯔꯒ ꯑꯥꯗ ꯍꯥꯏꯕꯗ ꯑꯩꯗꯤ ꯒꯣꯔꯃꯦꯟ ꯑꯣꯐ ꯏꯟꯗꯤꯌꯥꯅ ꯅꯣ ꯍꯥꯏꯕ ꯌꯥꯔꯣꯏ꯫ ꯃꯔꯝꯗꯤ ꯑꯩꯈꯣꯏꯁꯨ ꯃꯅꯤꯄꯨꯔꯁꯤꯁꯨ ꯄꯤꯛꯑꯝꯕ ꯌꯥꯏ꯫ We are also part and parcel of this vast country. We have every right. ꯑꯩꯈꯣꯏꯒꯤ ꯁꯤꯌꯥꯔ ꯂꯩꯌꯦꯕ, ꯃꯣꯏꯗ ꯑꯩꯈꯣꯏꯅ ꯅꯤꯔꯒ ꯂꯧꯒꯗꯧ ꯅꯠꯇꯦꯕ꯫ ꯇꯧꯕꯇꯕꯨ ꯑꯩꯈꯣꯏꯅ, ꯑꯩ ꯏꯁꯥꯗꯒꯤ ꯍꯧꯅ ꯆꯤꯡꯉꯒ ꯏꯁꯥꯅ ꯏꯁꯥꯒꯤ ꯏꯊꯧꯗꯤ ꯇꯧꯕ ꯇꯥꯏ꯫ ꯑꯗꯨ ꯏꯁꯥꯒꯤ ꯏꯊꯧ ꯇꯧꯗꯅ ꯃꯤꯉꯣꯟꯗꯗ ꯁꯨꯝ ꯕ꯭ꯂꯦꯝ ꯇꯧꯕꯗꯨꯗꯤ ꯑꯩꯗꯤ ꯀꯥꯟꯅꯔꯣꯏ꯫ ꯑꯗꯨꯅ ꯑꯩꯅ ꯂꯣꯏꯁꯤꯟꯖꯔꯛꯄꯗ, ꯑꯣꯅꯔꯦꯕꯜ ꯒꯕꯔꯅꯔꯒꯤ ꯑꯦꯗ꯭ꯔꯦꯁꯁꯤ ꯗꯤꯁꯀꯁꯟꯁꯤꯗ ꯍꯧꯖꯤꯛ ꯂꯩꯔꯤꯕ ꯂꯥꯏꯕꯛ ꯊꯤꯕ ꯊꯧꯗꯣꯛ ꯍꯥꯏꯕ ꯇꯥꯔꯦ, ꯁꯦꯀ꯭ꯌꯨꯔꯤꯇꯤ ꯈꯛꯇꯅ, ꯅꯣꯡꯃꯩ ꯈꯛꯇꯅ ꯑꯩꯗꯤ ꯁꯣꯂꯨꯁꯟꯁꯦ ꯑꯩꯗꯤ ꯀꯩꯅꯣ ꯇꯧꯕ ꯗꯔꯀꯥꯔꯗꯤ ꯑꯣꯏ꯫ ꯑꯗꯣ ꯑꯩꯅ ꯁꯨꯝ ꯀꯩꯅꯣ ꯇꯧꯕꯗ ꯍꯥꯟꯅꯒꯤ CRPF ꯈꯪꯗꯦ, BSF ꯈꯪꯗꯦ, ꯁꯤꯗ ꯂꯥꯛꯄꯁꯦ ꯃꯣꯏꯒꯤ ꯁ꯭ꯇꯦꯠ ꯁ꯭ꯇꯦꯠ ꯈꯨꯗꯤꯡꯒꯤ ꯃꯤꯅꯤꯁꯇꯔ ꯑꯣꯐ ꯍꯣꯝ ꯑꯦꯐꯤꯌꯔꯁꯀꯤ ꯃꯈꯥꯗ ꯂꯩꯕ ꯑꯁꯥꯝ ꯔꯥꯏꯐꯜ ꯑꯣꯏꯔꯣ, ꯑꯥꯔꯃꯤ ꯑꯣꯏꯔꯣ, CRPF ꯑꯣꯏꯔꯣ, ꯃꯣꯏꯒꯤꯁꯨ ꯃꯣꯏ ꯃꯣꯏꯒꯤ ꯗꯔꯀꯥꯔ ꯂꯩꯕ ꯁꯤꯖꯤꯟꯅꯔꯒ ꯃꯣꯏꯒꯤ ꯀꯩꯅꯣꯗ ꯁ꯭ꯇꯦꯟ ꯕꯥꯏꯗ ꯊꯝꯕ ꯍꯥꯏꯕ ꯇꯥꯔꯦꯅꯦ꯫ ꯃꯗꯨꯗꯒꯤ ꯇꯧꯔ ꯊꯥꯔꯛꯄꯅꯤ꯫ ꯀꯔꯤꯁꯨ ꯃꯣꯏ ꯀꯨꯏꯅꯁꯨ ꯂꯩꯕ ꯌꯥꯔꯣꯏ꯫ ꯑꯗꯨꯒ ꯃꯣꯏꯗꯤ ꯑꯩꯈꯣꯏꯗ ꯑꯦꯁꯤꯁ ꯇꯧꯕ ꯂꯥꯛꯄꯅꯦꯕ꯫ ꯑꯗꯣ ꯃꯔꯨ ꯑꯣꯏꯕꯗꯤ ꯑꯩꯈꯣꯏꯒꯤ ꯁ꯭ꯇꯦꯠ ꯐꯣꯔꯁꯁꯦ, ꯁ꯭ꯇꯦꯠ ꯐꯣꯔꯁꯁꯤꯅ ꯁꯨꯝ ꯉꯥꯛꯍꯧꯒꯗꯣꯏꯅꯤ, ꯂꯣ ꯑꯦꯟ ꯑꯣꯔꯗꯔꯁꯤ ꯃꯦꯟꯇꯦꯟ, ꯃꯇꯨꯡꯗꯁꯨ ꯑꯩꯈꯣꯏꯅ ꯑꯗꯨꯝ ꯇꯧꯍꯧꯗꯣꯏꯅꯦꯕ꯫ ꯁ꯭ꯇꯦꯠ ꯐꯣꯔꯁꯁꯤ ꯃꯁꯤ ꯄ꯭ꯔꯣꯄꯔꯂꯤ ꯇꯧꯕꯤꯔꯝꯒꯅꯤ, ꯌꯨꯇꯤꯂꯥꯏꯁ ꯇꯧꯕ, ꯑꯗꯣ ꯃꯣꯏꯗ ꯈꯔ ꯀꯩꯅꯣ ꯇꯧꯔꯒ ꯂꯣ ꯑꯦꯟ ꯑꯣꯔꯗꯔꯁꯤ ꯃꯦꯟꯇꯦꯟ ꯇꯧꯕ, ꯃꯤꯒꯤ ꯂꯥꯏꯐ ꯄ꯭ꯔꯣꯄꯔꯇꯤ ꯄ꯭ꯔꯣꯇꯦꯛ ꯇꯧꯕꯁꯦ, it is our bounden duty. ꯅꯣꯏ ꯅꯁꯥ ꯅꯁꯥꯒꯤ ꯗ꯭ꯌꯨꯇꯤ ꯇꯧꯒꯗꯕꯅꯤꯀꯣ ꯍꯥꯏꯗꯅ ꯃꯣꯏꯗ ꯇꯧꯔꯒ ꯂꯣ ꯑꯦꯟ ꯑꯣꯔꯗꯔꯁꯤ ꯊꯨꯅ ꯍꯟꯖꯤꯜꯂꯛꯅꯕ, ꯑꯃꯒ ꯑꯃꯒ ꯃꯤꯁꯇ꯭ꯔꯁꯁꯦ, ꯃꯁꯤ, ꯁꯤꯒꯤ ꯒꯦꯞꯁꯦ ꯕ꯭ꯔꯤꯖ ꯑꯞ ꯇꯧꯔꯒ ꯇꯧꯗ꯭ꯔꯤ ꯐꯥꯎꯗꯤ ꯑꯩꯗꯤ ꯃꯇꯝ ꯈꯔ ꯆꯪꯒꯗ꯭ꯔꯥ ꯍꯥꯏꯁꯦ, ꯃꯁꯤ it is my firm belief. ꯑꯩ ꯑꯣꯅꯔꯦꯕꯜ ꯁ꯭ꯄꯤꯀꯔꯅ ꯃꯇꯝ ꯈꯤꯇꯪ ꯄꯤꯕꯤꯕꯒꯤꯗꯃꯛꯇꯗ ꯑꯩ ꯑꯣꯅꯔꯦꯕꯜ ꯁ꯭ꯄꯤꯀꯔꯕꯨ ꯑꯩ ꯉꯝꯈꯩ ꯂꯩꯇꯅ ꯊꯥꯒꯠꯆꯔꯤ꯫ Thank you. ꯃꯊꯪꯗ ꯑꯣꯅꯔꯦꯕꯜ ꯃꯦꯝꯕꯔ ꯁ꯭ꯔꯤ K Meghachandra ꯁꯤꯡ꯫ ꯑꯩ ꯆꯠꯂꯝꯃꯒꯦ, ꯑꯃꯨꯛ ꯆꯥꯛ ꯂꯥꯝꯃꯦ꯫ Thank you, Honorable Mr. Chairman, sir. ꯉꯁꯤꯒꯤ speech on the motion of thanks to the Governor's addressꯇ ꯑꯩꯕꯨ ꯁꯔꯨꯛ ꯌꯥꯍꯟꯕꯤꯗꯃꯛ ꯊꯥꯒꯠꯆꯔꯤ꯫ ꯑꯍꯥꯟꯕꯗ ꯑꯩꯅ ꯀꯣꯟꯁꯇꯤꯇ꯭ꯌꯨꯁꯅꯦꯜꯒꯤ ꯑꯣꯐꯤꯁ ꯑꯣꯏꯔꯤꯕ ꯒꯕꯔꯅꯔꯒꯤ ꯑꯣꯐꯤꯁꯄꯨ ꯑꯩꯅ ꯏꯀꯥꯏ ꯈꯨꯝꯅꯖꯔꯤ꯫ ꯂꯣꯏꯅꯅ ꯉꯁꯤꯒꯤ ꯑꯦꯗ꯭ꯔꯦꯁ, ꯑꯣꯅꯔꯦꯕꯜ ꯒꯕꯔꯅꯔꯅ ꯄꯤꯕꯤꯔꯝꯕ ꯑꯦꯗ꯭ꯔꯦꯁ ꯑꯁꯤ ꯁꯔꯀꯥꯔ ꯑꯁꯤꯒꯤ ꯄꯣꯂꯤꯁꯤ ꯑꯃꯁꯨꯡ ꯄꯔꯐꯣꯔꯃꯦꯟꯁ ꯔꯤꯐ꯭ꯂꯦꯛ ꯇꯧꯕ ꯑꯗꯨꯒꯨꯝꯕ ꯑꯦꯗ꯭ꯔꯦꯁ ꯑꯃꯅꯤ꯫ ꯃꯁꯤꯗ ꯑꯩꯍꯥꯛꯁꯨ ꯁꯔꯨꯛ ꯈꯔ ꯌꯥꯖꯒꯦ꯫ ꯑꯃꯁꯨꯡ when I went through, ꯃꯁꯤꯗ ꯑꯩꯈꯣꯏꯒꯤ ꯑꯦꯃꯦꯟꯃꯦꯟ ꯈꯔ ꯇꯧꯍꯟꯖꯅꯤꯡꯕ ꯑꯩꯅ ꯊꯝꯖꯔꯤ꯫ ꯑꯗꯨꯅ ꯑꯩ ꯇꯨ the ꯄꯣꯏꯟꯠꯇ ꯂꯥꯛꯆꯒꯦ꯫ ꯁꯥꯔ, ꯃꯁꯤꯒꯤ ꯒꯚꯔꯟꯃꯦꯟꯠꯀꯤ ꯄꯣꯂꯤꯁꯤ ꯑꯃꯗꯤ ꯒꯚꯔꯟꯃꯦꯟꯠꯀꯤ ꯄꯔꯐꯣꯔꯃꯦꯟꯁ ꯃꯁꯤ ꯑꯣꯅꯔꯦꯕꯜ ꯒꯚꯔꯅꯔꯅ ꯁꯔꯀꯥꯔꯒꯤ ꯌꯥꯝꯅ ꯗꯤꯇꯦꯜ ꯑꯣꯏꯕ ꯄꯣꯠꯇꯨ ꯊꯝꯕꯤꯈ꯭ꯔꯕ ꯃꯇꯨꯡꯗ ꯑꯩꯈꯣꯏꯒꯤ ꯃꯦꯝꯕꯔ ꯈꯨꯗꯤꯡꯃꯛꯅ ꯃꯁꯤ ꯑꯦꯛꯖꯥꯃꯤꯟ ꯇꯧꯕ ꯍꯥꯏꯕꯗꯨꯒꯤ ꯇꯉꯥꯏꯐꯗꯕ ꯂꯥꯛꯏ꯫ ꯃꯔꯝ ꯑꯁꯤꯅ ꯋꯥꯐꯝꯁꯤꯡꯁꯤ ꯑꯩꯅ ꯊꯝꯖꯕꯅꯤ, ꯁꯥꯔ꯫ ꯇꯁꯦꯡꯅ ꯉꯁꯤ ꯑꯩꯈꯣꯏꯒꯤ ꯁ꯭ꯇꯦꯠ ꯑꯁꯤꯗ ꯊꯣꯛꯏꯕ ꯊꯧꯗꯣꯛ ꯋꯥꯊꯣꯛ ꯃꯌꯥꯝ, ꯃꯁꯤ ꯃꯌꯥꯝꯁꯤꯡꯁꯤ ꯌꯦꯡꯉꯨꯕ ꯑꯃꯁꯨꯡ ꯑꯣꯅꯔꯦꯕꯜ ꯒꯚꯔꯅꯔꯅ ꯄꯤꯕꯤꯈꯤꯕ ꯑꯦꯗ꯭ꯔꯦꯁ ꯑꯗꯨꯒꯗꯤ ꯒ꯭ꯔꯥꯎꯟꯗ ꯂꯩꯔꯤꯕꯁꯤꯒ ꯑꯗꯨꯛꯀꯤ ꯃꯇꯤꯛ ꯇꯥꯏꯑꯣꯟꯅꯈ꯭ꯔꯦ꯫ It's become a different story. ꯑꯗꯨꯅ ꯃꯔꯝ ꯑꯣꯏꯔꯀꯥꯟꯗ ꯉꯁꯤꯒꯤ ꯂꯣ ꯑꯦꯟ ꯑꯣꯔꯗꯔ, ꯇꯣꯉꯥꯟ ꯇꯣꯉꯥꯟꯕ ꯗꯤꯄꯥꯔꯠꯃꯦꯟꯠ 50ꯒꯤ ꯃꯌꯥ, ꯑꯦꯔꯥꯎꯟ 48 ꯗꯤꯄꯥꯔꯠꯃꯦꯟꯠꯁꯤꯗ ꯄꯥꯏꯈꯠꯂꯤꯕ, ꯒꯚꯔꯟꯃꯦꯟꯠꯀꯤ ꯄꯥꯏꯈꯠꯂꯤꯕ ꯊꯕꯛ ꯃꯌꯥꯝꯁꯤꯡ ꯑꯁꯤ ꯇꯥꯏꯑꯣꯟꯅꯕꯗꯧꯅ ꯒ꯭ꯔꯥꯎꯟꯗꯗꯤ ꯎꯏ꯫ ꯃꯔꯝ ꯑꯁꯤꯅ, ꯁꯥꯔ, ꯃꯁꯤꯒꯤ ꯂꯩꯔꯤꯕ ꯄ꯭ꯔꯖꯥꯒꯤ welfare, law and order, the question of life and the properties of the people of Manipur, ꯂꯣꯏꯅꯅ ꯃꯁꯤꯒꯤ ꯎꯔꯤꯕ ꯃꯌꯥꯝꯁꯤꯡ ꯑꯁꯤꯗꯗꯤ ꯑꯗꯨꯛꯀꯤ ꯃꯇꯤꯛ ꯇꯥꯏꯑꯣꯟꯅꯈ꯭ꯔꯦ, ꯁꯥꯔ꯫ ꯉꯁꯤ ꯂꯣ ꯑꯦꯟ ꯑꯣꯔꯗꯔꯒꯤ ꯃꯇꯥꯡꯗ ꯑꯣꯅꯔꯦꯕꯜ ꯒꯚꯔꯅꯔꯅ ꯊꯝꯕꯤꯈꯤꯕꯁꯤꯗ ꯇꯁꯦꯡꯅ ꯌꯥꯝꯅ ꯄ꯭ꯔꯖꯥꯁꯤꯡꯒꯤ ꯑꯋꯥꯕ ꯃꯌꯥꯝꯁꯤꯡ, ꯒ꯭ꯔꯥꯎꯟꯗ ꯂꯩꯔꯤꯕ ꯔꯤꯌꯦꯂꯤꯇꯤ, ꯃꯁꯤꯒꯤ ꯂꯩꯔꯤꯕ ꯃꯌꯥꯝꯁꯤꯡ ꯑꯁꯤ ꯎꯔꯨꯕꯗ, ꯑꯦꯁ ꯑꯦ ꯃꯦꯝꯕꯔ, ꯌꯥꯝꯅ ꯅꯨꯡꯉꯥꯏꯇꯕ ꯐꯥꯎꯏ, ꯁꯥꯔ꯫ ꯑꯣꯅꯔꯦꯕꯜ ꯒꯚꯔꯅꯔꯒꯤ ꯃꯥꯅ ꯄꯤꯈꯤꯕ ꯃꯁꯤꯒꯤ ꯑꯦꯗ꯭ꯔꯦꯁ ꯑꯁꯤꯗ ꯂꯣ ꯑꯦꯟ ꯑꯣꯔꯗꯔꯒꯤ ꯃꯇꯥꯡꯁꯤꯗꯩꯗ ꯑꯍꯥꯟꯕꯗ ꯍꯧꯔꯒ ꯊꯝꯕꯤꯔꯤꯕꯁꯤ ꯂꯩꯔꯤꯕ ꯑꯐꯕ ꯋꯥꯐꯝ ꯈꯔ ꯈꯛꯇꯪ ꯁꯨꯝ ꯍꯥꯏꯂꯥꯏꯠ ꯇꯧꯔꯒ ꯆꯠꯈꯤꯕ, ꯑꯗꯨꯒ ꯔꯤꯌꯦꯂꯤꯇꯤ ꯑꯦꯠ the ground ꯑꯗꯨꯃꯗꯤ ꯀꯔꯤꯃꯠꯇ ꯔꯤꯐ꯭ꯂꯦꯛ ꯇꯧꯕꯤꯗꯕꯁꯤ ꯃꯁꯤꯒꯤꯗꯃꯛꯇ ꯅꯨꯡꯉꯥꯏꯇꯕ ꯐꯤꯜ ꯇꯧꯏ꯫ ꯃꯔꯝꯗꯤ ꯁꯥꯔ, ꯍꯧꯖꯤꯛ 60,000 ꯍꯦꯟꯅ ꯂꯩꯔꯤꯕ ꯑꯟꯔꯦꯁ ꯁꯤꯆꯨꯋꯦꯁꯟ ꯏꯟ ꯗ ꯁ꯭ꯇꯦꯠꯁꯤꯗ ꯃꯁꯤꯒꯤ ꯁꯔꯀꯥꯔꯅ ꯑꯣꯛꯇꯣꯕꯔ ꯊꯥꯗ ꯂꯥꯎꯊꯣꯛꯈꯤꯕ three phases of resettlement plan ꯃꯗꯨ ꯗꯤꯁꯦꯝꯕꯔꯗ ꯂꯣꯏꯈꯤ꯫ That was the announcement of the state government. ꯃꯗꯨꯒꯤ ꯂꯩꯔꯤꯕ ꯊ꯭ꯔꯤ ꯐꯦꯖꯦꯁ ꯑꯣꯐ ꯔꯤꯁꯦꯇꯜꯃꯦꯟ ꯄ꯭ꯂꯥꯟꯗꯨ ꯀꯌꯥ ꯌꯥꯝꯅ ꯄꯥꯡꯊꯣꯛꯈ꯭ꯔꯦ, ꯊꯕꯛ ꯑꯣꯏꯅ ꯇꯧꯈ꯭ꯔꯦ ꯍꯥꯏꯕꯁꯤ ꯌꯥꯝ ꯀ꯭ꯂꯤꯌꯥꯔ ꯑꯣꯏꯕ ꯄꯤꯛꯆꯔ ꯑꯃ ꯑꯩꯈꯣꯏꯅ ꯎꯕ ꯐꯪꯗꯦ꯫ ꯃꯔꯝ ꯑꯗꯨꯅ ꯃꯗꯨꯒꯤꯁꯨ ꯅꯨꯡꯉꯥꯏꯇꯕ ꯐꯥꯎꯏ꯫ And after that three phases of resettlement plan, there was again one announcement for the resettlement plan. ꯑꯗꯨꯗꯁꯨ ꯑꯃꯨꯛ that will be ending by 31st March. ꯊꯥ 3, ꯖꯅꯋꯥꯔꯤ, ꯐꯦꯕ, then ꯃꯥꯔꯆ, ꯃꯥꯔꯆꯀꯤ ꯇꯥꯡ 31ꯗ ꯑꯅꯤꯁꯨꯕ ꯐꯦꯖ ꯑꯃ ꯁꯔꯀꯥꯔꯅ ꯂꯥꯎꯊꯣꯛꯈꯤ꯫ ꯍꯥꯏꯔꯤꯕꯁꯤꯗꯁꯨ ꯃꯁꯤ ꯀꯝꯄ꯭ꯂꯤꯠ ꯇꯧꯕ ꯉꯝꯃꯒꯅꯤ ꯍꯥꯏꯅ ꯂꯥꯎꯊꯣꯛꯈꯤ꯫ ꯃꯗꯨꯁꯨ ꯍꯥꯏꯔꯤꯕ ꯒꯣꯔꯃꯦꯟꯅ ꯑꯦꯅꯥꯎꯟꯁ ꯇꯧꯈꯤꯕ ꯃꯌꯥꯝꯁꯤꯡꯁꯤꯗꯨ on what ground and why it was failed to bring a solution and the resettlement to their respective homes ꯍꯥꯏꯕꯁꯤꯁꯨ ꯀ꯭ꯂꯤꯌꯥꯔ ꯑꯣꯏꯕ ꯄꯤꯛꯆꯔ ꯑꯃꯠꯇ ꯊꯝꯗꯦ꯫ ꯑꯗꯨꯅ ꯑꯩꯈꯣꯏꯗ ꯁꯔꯀꯥꯔꯅ ꯂꯥꯎꯊꯣꯛꯏꯕ ꯄꯣꯠꯇꯨ ꯄ꯭ꯔꯖꯥꯁꯤꯡꯅ ꯆꯃꯝꯅꯕ ꯑꯗꯨꯝ ꯂꯩ꯫ Then IDPꯁꯤꯡ, ꯔꯤꯂꯤꯐ ꯀꯦꯝꯗ ꯂꯩꯔꯤꯕ ꯃꯌꯥꯝꯁꯤꯡꯅꯁꯨ ꯁꯔꯀꯥꯔꯅꯗꯤ ꯂꯥꯎꯊꯣꯛꯄꯤꯕꯅꯤꯅ, ꯃꯗꯨ ꯀꯔꯤꯒꯤ ꯂꯥꯎꯊꯣꯛꯈ꯭ꯔꯕ ꯃꯇꯨꯡꯗ, ꯃꯗꯨꯒꯤ ꯂꯥꯎꯊꯣꯛꯏꯕ ꯄꯦꯔꯦꯗꯇꯨ ꯂꯣꯏꯔꯀꯥꯟꯗ, this and that ꯑꯃꯁꯨꯡ ꯁꯔꯀꯥꯔꯒꯤ ꯆꯍꯤ ꯑꯃꯒꯤ ꯔꯤꯄꯣꯔꯠ, ꯑꯦꯆꯤꯞꯃꯦꯟ, ꯄꯔꯐꯣꯔꯃꯦꯟꯁ ꯑꯁꯤꯗꯩꯁꯤꯗ ꯃꯁꯤꯒꯤ ꯀ꯭ꯂꯤꯌꯥꯔ ꯑꯣꯏꯅ ꯊꯝꯕꯤꯗꯕꯁꯤ ꯀꯔꯤꯒꯤꯅꯣ ꯍꯥꯏꯕꯁꯤ everyone to ask, sir. Then ꯁꯔꯀꯥꯔꯒꯤ ꯄꯔꯐꯣꯔꯃꯦꯟꯁ ꯑꯃꯁꯨꯡ ꯄꯣꯂꯤꯁꯤ ꯍꯥꯏꯕꯁꯤ ꯑꯣꯡꯂꯤ ꯑꯐꯕ ꯈꯛꯇ ꯍꯥꯏꯒꯗꯕ꯭ꯔꯥ? Then ꯉꯝꯗꯕꯁꯤꯡ ꯄꯥꯔꯠꯁꯤꯡꯗꯨꯗꯤ ꯅꯩꯅꯕꯗ, what is the harm to discuss on the floor of this august house? ꯑꯗꯨꯅ ꯃꯆꯨꯝꯕꯁꯨ ꯀꯔꯤꯃꯠꯇ ꯊꯝꯕꯤꯗꯕꯁꯤꯅ ꯃꯔꯝ ꯑꯣꯏꯔꯀꯥꯟꯗ ꯂꯩꯔꯤꯕ ꯑꯦꯒ꯭ꯔꯤꯚ ꯄꯤꯄꯜ, ꯑꯦꯐꯦꯛꯇꯦꯠ ꯄꯤꯄꯜ ꯃꯌꯥꯝꯁꯤꯡꯗꯁꯨ ꯑꯗꯨꯝ ꯀꯣꯟꯐꯤꯗꯦꯟꯁꯁꯦ ꯃꯁꯤ ꯁꯥꯒꯠꯄ ꯉꯝꯗꯕꯗꯧꯅ ꯎꯕꯗꯧꯅ ꯇꯧꯏ꯫ ꯃꯔꯝ ꯑꯗꯨꯅ ꯃꯈꯣꯏꯗ ꯌꯥꯝꯅ ꯀꯣꯟꯐꯤꯗꯦꯟꯁ ꯑꯣꯏꯕ, ꯑꯗꯒꯤ ꯊꯥꯖꯕ, ꯁꯔꯀꯥꯔꯅ ꯁꯣꯏꯔꯕꯁꯨ ꯉꯝꯗ꯭ꯔꯕꯁꯨ ꯃꯗꯨ ꯁꯤꯐꯥꯎꯗꯤ ꯉꯝꯗ꯭ꯔꯤ, ꯑꯩꯈꯣꯏꯅ ꯂꯥꯎꯊꯣꯛꯈꯤꯕ ꯃꯌꯥꯝꯁꯤꯡ ꯑꯗꯨ ꯃꯁꯤ ꯄꯥꯡꯊꯣꯛꯄ ꯉꯝꯗ꯭ꯔꯤ ꯍꯥꯏꯕꯁꯤ ꯃꯤꯌꯥꯝ, ꯑꯗꯒꯤ IDPꯁꯤꯡ, ꯑꯗꯒꯤ ꯖꯦꯅꯔꯦꯜ ꯄꯕ꯭ꯂꯤꯛꯁꯤꯡꯗ ꯈꯪꯍꯜꯂꯕꯗꯤ ꯕꯣꯔꯗꯔ ꯀꯝꯃꯨꯅꯤꯇꯤꯁ ꯃꯗꯨꯒꯤ ꯍꯦꯟꯅ ꯑꯃꯨꯛ ꯐꯒꯠꯂꯛꯀꯅꯤ ꯍꯥꯏꯕꯁꯨ ꯑꯩꯅ ꯊꯥꯖꯕꯗꯤ ꯊꯝꯃꯤ꯫ ꯑꯗꯨꯕꯨ ꯍꯥꯏꯔꯤꯕ ꯄꯣꯠꯇꯨ ꯑꯃꯠꯇ ꯎꯗꯕꯁꯤ ꯃꯁꯤꯒꯤꯗꯃꯛꯇ ꯅꯨꯡꯉꯥꯏꯇꯦ ꯁꯥꯔ꯫ ꯂꯣꯏꯅꯅ ꯁꯤꯒꯨꯝꯕ ꯊꯧꯗꯣꯛ ꯋꯥꯊꯣꯛ ꯀꯌꯥ ꯊꯣꯛꯈ꯭ꯔꯦ ꯃꯅꯤꯄꯨꯔꯗ ꯍꯥꯟꯅꯁꯨ, ꯕꯠ ꯍꯧꯖꯤꯛ ꯑꯩꯈꯣꯏ ꯊꯣꯛꯏ꯫ ꯃꯁꯤ ꯊꯣꯛꯏꯕꯁꯤꯒꯤ ꯔꯦꯁꯄꯣꯟꯁꯤꯕꯤꯂꯤꯇꯤ ꯑꯦꯟ the ꯑꯦꯀꯥꯎꯟꯇꯦꯕꯤꯂꯤꯇꯤꯁꯤ ꯒꯚꯔꯟꯃꯦꯟꯠꯅꯤ, central government and state ꯒꯚꯔꯟꯃꯦꯟꯠꯅꯤ꯫ ꯃꯁꯤꯗ ꯔꯤꯐ꯭ꯂꯦꯛ ꯇꯧꯔꯤꯕꯁꯤ ꯁꯝ 500 ꯀ꯭ꯔꯣꯔꯁ, ꯃꯁꯤꯒꯤ ꯔꯤꯂꯤꯐꯀꯤ ꯑꯃꯁꯨꯡ ꯌꯨꯝ ꯁꯥꯕꯒꯤ ꯃꯆꯥ ꯃꯆꯥ ꯈꯔ, ꯑꯦꯔꯥꯎꯟ 500 ꯀ꯭ꯔꯣꯔꯒꯨꯝꯕ ꯃꯁꯤꯒꯤ ꯁꯦꯡꯁꯟ ꯇꯧꯈ꯭ꯔꯦ ꯍꯥꯏꯔꯒ ꯃꯁꯤꯅ ꯏꯅꯞ ꯑꯣꯏꯗꯦ ꯁꯥꯔ꯫ ꯃꯁꯤꯗꯤ whatever the amount may be, ꯃꯁꯤꯗꯤ ꯑꯩꯈꯣꯏ ꯏꯟꯗꯤꯌꯥ ꯒꯚꯔꯟꯃꯦꯟꯠꯀꯤ ꯔꯦꯁꯄꯣꯟꯁꯤꯕꯤꯂꯤꯇꯤ ꯑꯃꯁꯨꯡ ꯁ꯭ꯇꯦꯠ ꯒꯚꯔꯟꯃꯦꯟꯠꯀꯤ ꯔꯦꯁꯄꯣꯟꯁꯤꯕꯤꯂꯤꯇꯤ ꯑꯣꯏꯕꯅꯤꯅ ꯃꯗꯨ ꯊꯥꯎꯖꯟꯁ ꯑꯣꯐ ꯀ꯭ꯔꯣꯔ ꯑꯣꯏꯕ ꯌꯥꯏ꯫ ꯃꯗꯨꯒꯤꯗꯃꯛꯅꯤ ꯑꯩꯈꯣꯏꯅ ꯉꯁꯤ ꯗꯤꯃꯣꯀ꯭ꯔꯦꯁꯤ ꯆꯠꯄ ꯂꯩꯕꯥꯛꯇ ꯑꯩꯈꯣꯏꯒꯤ ꯂꯩꯔꯤꯕ ꯁ꯭ꯇꯦꯠ ꯐꯦꯗꯔꯦꯂꯤꯖꯝ, ꯑꯩꯈꯣꯏꯒꯤ ꯂꯩꯔꯤꯕ ꯁ꯭ꯇꯦꯠ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠ ꯂꯩꯔꯤꯕꯁꯦ꯫ ꯑꯗꯨꯅ ꯀꯔꯤꯒꯤꯗꯃꯛꯇ ꯃꯁꯤꯒꯤ ꯑꯆꯧꯕ ꯑꯩꯈꯣꯏꯒꯤ ꯃꯤꯖꯔꯁꯁꯤ ꯂꯧꯈꯠꯇ꯭ꯔꯤꯕꯅꯣ ꯍꯥꯏꯕꯁꯨ ꯃꯁꯤ ꯑꯩꯅ ꯍꯪꯅꯤꯡꯉꯤ꯫ ꯑꯗꯨꯅ ꯃꯁꯤ ꯔꯤꯐ꯭ꯂꯦꯛ ꯇꯧꯕꯤꯗꯕꯁꯤ ꯃꯁꯤ ꯅꯨꯡꯉꯥꯏꯇꯦ ꯁꯥꯔ꯫ ꯂꯣꯏꯅꯅ ꯉꯁꯤꯗꯤ ꯑꯟꯔꯦꯁ ꯑꯣꯏꯕ ꯁꯤꯆꯨꯋꯦꯁꯟ, ꯁꯔꯀꯥꯔꯒꯤ ꯑꯣꯏꯕ ꯃꯇꯝ ꯃꯇꯝꯒꯤ ꯄꯤꯔꯤꯕ ꯑꯃꯁꯨꯡ ꯑꯦꯅꯥꯎꯟꯁꯃꯦꯟꯠ ꯇꯧꯔꯤꯕ, ꯄꯥꯏꯈꯠꯂꯤꯕ ꯊꯕꯛꯁꯤꯡꯁꯤ ꯄꯦꯟꯗꯕꯗꯤ ꯑꯗꯨꯛꯀꯤ ꯃꯇꯤꯛ ꯂꯩꯈ꯭ꯔꯦ꯫ ꯃꯌꯥꯝ the failure of the law and orderꯁꯤꯗ intelligence fail ꯑꯣꯏꯕꯒꯤ ꯋꯥꯐꯝ ꯀꯌꯥ ꯁ꯭ꯇꯦꯠ ꯒꯚꯔꯟꯃꯦꯟꯠ ꯑꯗꯨꯝ ꯃꯇꯝ ꯃꯇꯝꯒꯤ ꯍꯥꯏꯈꯤꯕ ꯂꯩ꯫ ꯑꯗꯨ ꯃꯌꯥꯝꯁꯤꯡ ꯑꯗꯨ ꯑꯩꯈꯣꯏꯅ ꯂꯣꯏꯅꯃꯛ ꯅꯧꯍꯧꯅꯅ ꯅꯤꯡꯁꯤꯡꯉꯨꯗ꯭ꯔꯕꯁꯨ ꯁꯥꯔ, ꯑꯩꯈꯣꯏ ꯃꯌꯥꯝ ꯄꯨꯝꯅꯃꯛꯅ as a member of this house, ꯑꯗꯒꯤ ꯄ꯭ꯔꯖꯥ ꯈꯨꯗꯤꯡꯃꯛꯅ ꯀꯣꯏꯁꯟ ꯍꯪꯉꯤ ꯁꯥꯔ, ꯔꯣꯗ ꯃꯦꯞ ꯑꯃꯗꯤ ꯃꯁꯤ ꯀꯔꯝꯕ ꯀꯥꯟꯗ ꯂꯣꯏꯁꯤꯟꯒꯅꯤ? ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯒ ꯃꯁꯤ ꯇꯥꯏ ꯑꯞ ꯇꯧꯔꯦ ꯍꯥꯏꯔꯒ ꯃꯁꯤ ꯀꯔꯝꯕ ꯀꯥꯟꯗ ꯂꯣꯏꯁꯤꯟꯅꯤ? ꯀꯔꯝꯕ ꯑꯩꯈꯣꯏꯒꯤ ꯁꯣꯂꯨꯁꯟ ꯑꯃ ꯄꯨꯔꯛꯀꯅꯤ? What will be the solution of the government ꯍꯥꯏꯕꯁꯤꯗꯤ ꯃꯤꯄꯨꯝ ꯈꯨꯗꯤꯡꯃꯛꯅ ꯍꯪꯉꯤ, ꯁꯥꯔ꯫ ꯃꯁꯤ ꯀꯔꯤꯒꯤꯗꯃꯛꯇ, why the government is silent on it ꯍꯥꯏꯕꯁꯤ ꯑꯗꯨꯃꯛ ꯃꯤꯌꯥꯝ ꯄ꯭ꯔꯖꯥꯅ ꯍꯪꯉꯤꯕꯁꯤ ꯈꯨꯝꯕꯗ ꯀꯔꯤ ꯀꯥꯏ? ꯃꯁꯤ ꯈꯨꯝꯅꯅꯕ ꯇꯧꯕꯤꯌꯨ꯫ ꯑꯗꯨꯒ ꯃꯗꯨ ꯁꯔꯀꯥꯔꯒꯤ ꯄꯣꯂꯤꯁꯤ ꯈꯨꯗꯤꯡꯃꯛ, ꯄ꯭ꯂꯥꯟ ꯈꯨꯗꯤꯡꯃꯛꯇ ꯔꯤꯐ꯭ꯂꯦꯛ ꯇꯧꯕꯤꯌꯨ ꯍꯥꯏꯕꯁꯤꯁꯨ ꯊꯝꯖꯔꯤ, ꯁꯥꯔ꯫ ꯂꯣꯏꯅꯅ, ꯁꯥꯔ, ꯃꯁꯤꯒꯤ ꯑꯩꯈꯣꯏꯅ ꯍꯧꯖꯤꯛ ꯋꯥꯔꯤꯕ ꯑꯟꯔꯦꯁ, ꯂꯣ ꯑꯦꯟ ꯑꯣꯔꯗꯔ ꯁꯤꯒꯤ ꯃꯔꯛꯇ ꯑꯣꯅꯔꯦꯕꯜ ꯒꯕꯔꯅꯔꯅ ꯄꯤꯔꯤꯕ ꯑꯦꯗ꯭ꯔꯦꯁꯁꯤꯗ ꯂꯝꯗꯝ ꯑꯁꯤꯒꯤ ꯅꯍꯥꯔꯣꯜꯁꯤꯡꯒꯤ, ꯑꯟꯑꯦꯖꯨꯀꯦꯇꯦꯗ ꯌꯨꯠꯁꯤꯡ ꯊꯕꯛ ꯐꯪꯗꯕꯒꯤ ꯑꯋꯥꯕꯁꯤ ꯎꯕꯗ ꯑꯗꯨꯛꯀꯤ ꯃꯇꯤꯛ ꯋꯥꯈ꯭ꯔꯦ, ꯁꯥꯔ꯫ ꯃꯁꯤ ꯅꯍꯥꯁꯤꯡꯒꯤ ꯀꯉꯥꯎꯅꯕ, ꯚꯤꯖꯟ ꯂꯩꯔꯛꯇꯕ, ꯐ꯭ꯌꯨꯆꯔ ꯂꯩꯔꯛꯇꯕ ꯅꯍꯥ ꯃꯌꯥꯝꯁꯤꯡ ꯑꯁꯤꯅ ꯉꯁꯤ ꯐꯠꯇꯕ ꯋꯥꯈꯜ ꯀꯌꯥ ꯈꯜꯂꯒ ꯇꯧꯅꯤꯡꯕꯇ ꯇꯧꯕ, ꯁꯣꯁꯤꯌꯦꯜ ꯃꯦꯗꯤꯌꯥꯗ ꯇꯣꯉꯥꯟ ꯇꯣꯉꯥꯟꯕ ꯏꯂꯤꯒꯦꯜ ꯑꯦꯛꯇꯤꯚꯤꯇꯤꯁ ꯃꯌꯥꯝ ꯑꯃ ꯇꯧꯔꯤꯕꯁꯤ, ꯃꯁꯤꯒꯤ ꯁꯔꯀꯥꯔꯅ ꯄꯣꯂꯤꯁꯤ ꯑꯃ ꯑꯣꯏꯅ ꯊꯕꯛ ꯐꯪꯗꯕꯁꯤꯒꯤ ꯀꯔꯤ ꯇꯧꯔꯦ ꯍꯥꯏꯕꯁꯤ ꯆꯥꯎꯈ꯭ꯔꯕ ꯄꯣꯏꯟ 158 ꯁꯔꯀꯥꯔꯒꯤ ꯄꯣꯂꯤꯁꯤ, ꯑꯣꯅꯔꯦꯕꯜ ꯒꯕꯔꯅꯔꯒꯤ ꯁ꯭ꯄꯤꯆ 158 ꯑꯁꯤꯗ ꯑꯃꯠꯇ ꯎꯗꯦ, ꯁꯥꯔ꯫ ꯅꯍꯥꯁꯤꯡꯒꯤꯗꯃꯛꯇ ꯑꯩꯈꯣꯏꯒꯤ ꯊꯕꯛ ꯄꯤꯅꯅꯕꯒꯤ ꯄꯣꯂꯤꯁꯤ ꯄ꯭ꯔꯣꯒ꯭ꯔꯥꯝꯁꯤꯗ ꯂꯩꯔꯤ꯫ ꯑꯆꯧꯕ ꯄꯦꯀꯦꯖ ꯑꯃ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯒ ꯇꯥꯏ ꯑꯞ ꯇꯧꯔꯀꯥꯟꯗ ꯄꯤꯔꯅꯤ ꯍꯥꯏꯕꯁꯤ 158 ꯄꯣꯏꯟ ꯁꯤꯒꯤ ꯒꯕꯔꯅꯔꯒꯤ, ꯑꯣꯅꯔꯦꯕꯜ ꯒꯕꯔꯅꯔꯒꯤ ꯁ꯭ꯄꯤꯆ ꯑꯁꯤꯗꯩꯁꯤꯗ ꯑꯟꯑꯦꯝꯄ꯭ꯂꯣꯏꯃꯦꯟꯗꯤ ꯄꯟꯗꯤ ꯄꯜꯂꯤ, ꯑꯗꯨꯒ ꯀꯥꯏꯊꯣꯛꯇꯕ, ꯚꯤꯖꯟ ꯂꯩꯇꯕ, ꯁꯦꯡꯁꯟ ꯂꯩꯇꯕ ꯑꯟꯑꯦꯝꯄ꯭ꯂꯣꯏꯃꯦꯟ ꯁꯣꯂꯨꯁꯟꯁꯤꯕꯨ ꯀꯔꯤ ꯍꯥꯏꯅ ꯀꯧꯒꯗꯒꯦ, ꯁꯥꯔ? ꯑꯟꯑꯦꯝꯄ꯭ꯂꯣꯏꯃꯦꯟ ꯁꯣꯂꯨꯁꯟꯒꯤꯗꯃꯛꯇꯗꯤ ꯑꯆꯧꯕ ꯄꯦꯀꯦꯖ ꯑꯃ ꯆꯪꯉꯤ, ꯑꯆꯧꯕ ꯁ꯭ꯀꯣꯞ ꯑꯃ ꯆꯪꯉꯤ, ꯑꯆꯧꯕ ꯏꯟꯗꯁꯇ꯭ꯔꯤꯁꯤꯡ, ꯏꯟꯇꯔꯄ꯭ꯔꯤꯅꯔ ꯃꯌꯥꯝ ꯑꯃ ꯁꯦꯝꯒꯠꯄꯗꯨ, ꯃꯗꯨꯒꯤ ꯁ꯭ꯀꯣꯞꯇꯨꯗꯤ ꯏꯄꯟ ꯄꯟꯗꯅ ꯑꯗꯨꯃꯛ ꯆꯠꯈꯤꯕꯁꯤ ꯃꯁꯤꯒꯤ ꯄꯥꯕ ꯃꯇꯝꯗ ꯅꯨꯡꯉꯥꯏꯇꯦ, ꯁꯥꯔ꯫ ꯑꯗꯨꯅ ꯑꯟꯏꯝꯄ꯭ꯂꯣꯏꯃꯦꯟꯒꯤ, ꯅꯍꯥꯁꯤꯡꯒꯤ ꯊꯕꯛ ꯐꯪꯅꯅꯕꯒꯤꯗꯃꯛꯇ ꯑꯆꯧꯕ ꯑꯁꯥ ꯑꯃ ꯄꯤꯅꯅꯕꯒꯤꯗꯃꯛꯇ ꯅꯍꯥꯔꯣꯜꯁꯤꯡꯗ ꯉꯁꯤ ꯃꯅꯤꯄꯨꯔꯒꯤ ꯁꯤꯆꯨꯋꯦꯁꯟ, then ꯊꯕꯛ ꯐꯪꯗꯕꯒꯤ ꯂꯩꯔꯤꯕ ꯇꯥꯟꯖꯥ ꯑꯁꯤꯗꯩꯁꯤꯗ ꯃꯁꯤ ꯑꯦꯃꯦꯟ ꯃꯆꯥ ꯑꯃ ꯇꯧꯕꯤꯔꯒ ꯃꯁꯤ ꯅꯍꯥꯁꯤꯡꯗ ꯑꯁꯥ ꯑꯃ ꯄꯤꯕꯤꯔꯒꯗꯤ ꯌꯥꯝꯅ ꯐꯒꯅꯤ ꯍꯥꯏꯕꯁꯤ ꯑꯩꯅ ꯑꯁꯥ ꯇꯧꯏ, ꯁꯥꯔ꯫ ꯂꯣꯏꯅꯅ, ꯁꯥꯔ, ꯉꯁꯤꯗꯤ ꯃꯌꯥꯝ ꯄꯨꯝꯅꯃꯛꯅ ꯈꯪꯉꯤ, ꯄ꯭ꯔꯖꯥꯁꯤꯡꯅ ꯈꯪꯉꯤ, ꯑꯩꯈꯣꯏꯅ ꯈꯪꯉꯤ, ꯏꯟꯐ꯭ꯂꯦꯁꯟ ꯊꯣꯛꯏ꯫ ꯃꯁꯤꯒꯤ ꯏꯟꯐ꯭ꯂꯦꯁꯟ ꯍꯥꯏꯕꯁꯤꯗꯤ ꯑꯥꯔꯇꯤꯐꯤꯁꯤꯌꯦꯜ ꯏꯟꯐ꯭ꯂꯦꯁꯟꯅꯤ꯫ In India, sir, Manipur is the highest ꯃꯁꯤ ꯑꯣꯏꯔꯤ꯫ ꯑꯇꯣꯞꯄ ꯁ꯭ꯇꯦꯠꯁꯤꯡꯗ, ꯁꯥꯔ, ꯑꯟꯗꯔ 5%, say 3%, 4%, 5%. 5 is the maximum in different states of India. But in Manipur, it is 10% inflation. ꯁꯥꯔ, ꯑꯗꯨꯅ ꯃꯁꯤꯒꯤ ꯑꯁꯨꯝꯕ, ꯃꯁꯤꯒꯤ ꯃꯅꯤꯄꯨꯔꯒꯤ ꯄ꯭ꯔꯖꯥꯁꯤꯡ ꯋꯥꯔꯤꯕꯁꯦ ꯀꯔꯤꯒꯤꯗꯃꯛꯇ ꯒꯕꯔꯅꯔꯒꯤ, ꯑꯣꯅꯔꯦꯕꯜ ꯒꯕꯔꯅꯔꯒꯤ ꯑꯦꯗ꯭ꯔꯦꯁ ꯑꯁꯤꯗ ꯄꯟꯕꯤꯗ꯭ꯔꯤꯕꯅꯣ? ꯃꯁꯤ ꯄꯜꯍꯟꯖꯅꯤꯡꯉꯤ꯫ ꯃꯁꯤ ꯁꯣꯂꯨꯁꯟ ꯑꯃ ꯄꯨꯔꯛꯅꯅꯕꯒꯤꯗꯃꯛꯇ ꯁꯔꯀꯥꯔꯒꯤ ꯄꯣꯂꯤꯁꯤ ꯑꯣꯏꯔꯤꯕ ꯒꯕꯔꯅꯔꯒꯤ ꯑꯦꯗ꯭ꯔꯦꯁ, ꯁꯔꯀꯥꯔꯒꯤ ꯑꯦꯆꯤꯞꯃꯦꯟꯠꯁꯤꯡ ꯑꯁꯤꯗꯩꯁꯤꯗ ꯃꯁꯤꯒꯤ ꯇꯥꯔꯒꯦꯠ ꯂꯩꯕ, ꯃꯤꯁꯟ ꯂꯩꯕ ꯑꯗꯨꯒꯨꯝꯕ ꯄꯣꯠ ꯑꯃ, ꯃꯁꯤꯒꯤ ꯏꯟꯐ꯭ꯂꯦꯁꯟ ꯊꯣꯛꯏꯕ ꯃꯅꯤꯄꯨꯔꯒꯤ ꯑꯥꯔꯇꯤꯐꯤꯁꯤꯌꯦꯜ ꯏꯟꯐ꯭ꯂꯦꯁꯟ, ꯃꯁꯤ ꯊꯣꯛꯏꯕ ꯈꯨꯠꯁꯦꯝꯒꯤ ꯏꯟꯐ꯭ꯂꯦꯁꯟ ꯊꯣꯛꯏꯕꯁꯤꯁꯨ ꯍꯥꯞꯄ ꯀꯥꯟꯗ ꯉꯁꯤꯒꯤ ꯍꯟꯊꯅꯅꯕꯒꯤ ꯍꯣꯠꯅꯕꯒꯤ ꯁꯔꯀꯥꯔꯒꯤ ꯃꯗꯨꯒꯤ ꯄ꯭ꯂꯥꯅꯤꯡ ꯑꯗꯣ ꯎꯗꯕꯁꯦ ꯃꯁꯤ ꯐꯤꯜ ꯇꯧꯏ, ꯅꯨꯡꯉꯥꯏꯇꯦ, ꯁꯥꯔ꯫ ꯂꯣꯏꯅꯅ, ꯁꯥꯔ, ꯉꯁꯤ ꯁꯔꯀꯥꯔꯁꯤꯒꯤ ꯄꯣꯂꯤꯁꯤꯗ ꯇꯞꯅ ꯇꯞꯅ ꯐꯒꯠꯂꯛꯄꯗꯤ ꯑꯣꯏꯁꯅꯨ, ꯁꯥꯔ, ꯐꯁꯨ ꯐꯒꯠꯂꯛꯏ꯫ ꯑꯗꯨꯒ ꯑꯩꯈꯣꯏꯒꯤ ꯂꯩꯔꯤꯕ ꯐ꯭ꯔꯤ ꯃꯨꯚꯃꯦꯟ ꯍꯧꯖꯤꯛ ꯑꯣꯏꯔꯤꯕꯁꯤ ꯂꯩꯔꯛꯇꯕ, ꯂꯩꯈꯤꯗꯕꯁꯤ ꯀꯨꯏꯔꯦ꯫ ꯑꯗꯨꯅ ꯆꯍꯤ 3 ꯐꯥꯗꯣꯔꯦ, ꯁꯥꯔ꯫ ꯃꯁꯤ ꯂꯩꯇꯕꯁꯤꯅ ꯑꯩꯈꯣꯏꯗ ꯀꯌꯥ ꯁꯙꯥꯔꯟ ꯄ꯭ꯔꯖꯥꯗ ꯋꯥꯈ꯭ꯔꯦ꯫ ꯁꯥꯇ꯭ꯔꯁꯤꯡ, ꯁ꯭ꯄꯣꯔꯠꯁ ꯄꯥꯔꯁꯟꯁꯤꯡ, ꯑꯅꯥꯕꯁꯤꯡ, ꯃꯁꯤꯒꯤ ꯑꯦꯛꯁꯄꯦꯟꯗꯤꯆꯔ ꯃꯌꯥꯝ ꯑꯩꯈꯣꯏ ꯃꯔꯛꯇꯁꯨ ꯑꯣꯅꯔꯦꯕꯜ ꯃꯦꯝꯕꯔ ꯃꯌꯥꯝꯁꯤꯡ, ꯑꯗꯒꯤ ꯃꯃꯥꯡꯒꯤ ꯃꯤꯅꯤꯁꯇꯔ ꯀꯌꯥꯅ ꯑꯩꯈꯣꯏ ꯑꯗꯨꯝ ꯈꯟꯅ ꯅꯩꯅꯕ, ꯃꯤꯅꯤꯁꯇ꯭ꯔꯤꯗ ꯀꯩꯗ ꯗꯤꯃꯥꯟ ꯇꯧꯕ ꯈꯣꯠꯄ ꯑꯗꯨꯝ ꯎꯕꯤꯈꯤꯕꯗꯨꯅꯤ꯫ ꯑꯩꯈꯣꯏꯒꯤ ꯂꯩꯔꯤꯕ ꯐ꯭ꯔꯤ ꯃꯨꯚꯃꯦꯟ ꯂꯩꯇꯕꯁꯤꯅ ꯑꯆꯧꯕ ꯑꯩꯈꯣꯏꯒꯤ ꯀꯣꯟꯁꯇꯤꯇ꯭ꯌꯨꯁꯅꯦꯜ ꯃꯗꯨꯒꯤ ꯄ꯭ꯔꯣꯕꯤꯖꯟ ꯃꯌꯥꯝꯁꯤꯡ ꯑꯗꯨ ꯂꯩꯇꯕꯅ ꯃꯔꯝ ꯑꯣꯏꯔꯀꯥꯟꯗ ꯑꯩꯈꯣꯏ ꯄꯨꯝꯅꯃꯛꯀꯤ ꯍꯛꯁꯤꯡ ꯃꯌꯥꯝꯁꯤꯡꯁꯤ ꯐꯪꯗꯅ ꯂꯩꯔꯤ꯫ ꯃꯔꯝ ꯑꯗꯨꯅ ꯁꯥꯔ, ꯃꯁꯤ ꯄꯟꯕꯤꯔꯒ ꯄꯥꯟꯗꯝ ꯑꯃ ꯑꯣꯏꯅ, ꯁꯔꯀꯥꯔꯒꯤ ꯄ꯭ꯂꯥꯅꯤꯡ ꯑꯃ ꯑꯣꯏꯅ ꯃꯁꯤꯒꯤ ꯐ꯭ꯔꯤ ꯃꯨꯚꯃꯦꯟꯁꯤ ꯑꯊꯨꯕꯗ ꯂꯩꯍꯟꯅꯅꯕ ꯍꯣꯠꯅꯕꯒꯤ ꯋꯥꯐꯝꯗꯣ ꯃꯗꯨ ꯌꯥꯎꯔꯀꯥꯟꯗ ꯃꯗꯨ ꯆꯪꯁꯤꯜꯂꯕꯗꯤ ꯌꯥꯝꯅ ꯐꯒꯅꯤ ꯈꯜꯂꯤ꯫ ꯃꯔꯝ ꯑꯗꯨꯅ ꯃꯁꯤ ꯌꯥꯎꯈꯤꯗꯕꯁꯤꯁꯨ ꯅꯨꯡꯉꯥꯏꯇꯦ ꯁꯥꯔ꯫ ꯂꯣꯏꯅꯅ ꯑꯩ ꯄꯣꯏꯟꯗꯤ ꯍꯟꯖꯤꯟꯖꯔꯣꯏ꯫ Honourable member, senior member, honourable former Chief Ministerꯅ ꯍꯥꯏꯕꯤꯈꯤꯕꯗꯨꯗ 15 finance commission, ꯁꯥꯔ, ꯁꯤꯒꯤ ꯐꯥꯏꯅꯥꯟꯁꯀꯤ ꯄꯥꯔꯠꯁꯤꯗ ꯌꯥꯎꯕꯤꯈꯤꯕ, ꯁꯤꯒꯤ ꯑꯦꯗ꯭ꯔꯦꯁꯁꯤꯗ, ꯁꯤꯗ ꯌꯥꯎꯈꯤꯕꯁꯤ ꯐꯥꯏꯅꯥꯟꯁ ꯑꯦꯟ ꯄ꯭ꯂꯥꯅꯤꯡ, ꯄꯦꯔꯥꯒ꯭ꯔꯥꯐ 24ꯗ, ꯁꯥꯔ, ꯃꯁꯤꯒꯤ ꯌꯥꯎꯔꯤꯕ ꯃꯌꯥꯝꯁꯤꯡ ꯑꯁꯦ finance, which is the backbone of our people, of our government, ꯁꯥꯔ꯫ ꯃꯁꯤꯗ ꯑꯩꯈꯣꯏ ꯂꯥꯛꯏꯕꯁꯤ ꯐꯥꯏꯅꯥꯟꯁꯁꯤꯗ GSTꯒꯤ, ꯏꯟꯀꯝ ꯇꯦꯛꯁꯀꯤ ꯂꯥꯛꯄ, ꯑꯗꯨ then ꯑꯗꯨꯒꯤ ꯄ꯭ꯔꯣꯒ꯭ꯔꯦꯁ ꯈꯛꯇ ꯃꯁꯤ ꯎꯠꯄꯁꯤꯅ that cannot achieve our target, sir. ꯐꯥꯏꯅꯥꯟꯁꯀꯤ ꯄꯣꯖꯤꯁꯟꯁꯤ ꯑꯩꯈꯣꯏꯒꯤ ꯕꯣꯔꯣꯋꯤꯡ ꯈꯛꯇꯗ it is more than 20,000 crore, which is near to be budget of this, I mean, today's budget. 20,000 croresꯀꯤ borrowing and ꯃꯗꯨꯒꯤ ꯏꯟꯇꯔꯦꯁ ꯃꯌꯥꯝꯁꯤ ꯁꯤꯡꯉꯒꯗꯤ ꯑꯩꯈꯣꯏꯒꯤ ꯕꯖꯦꯠ ꯂꯥꯛꯄꯒ ꯏꯟꯇꯔꯦꯁ ꯑꯗꯨꯝ ꯄꯤꯈꯤꯕꯒꯤ ꯋꯥꯐꯝ ꯂꯥꯛꯑꯦ, ꯁꯥꯔ꯫ Why the Honorable Governor is not mentioning the deficit and borrowing, and in every month, sir, we are going to pay around 500 crore for the interest, sir. So that is not also mentioned. So financial, no, we are having a lot of problem. And again, sir, this under the 15th Finance Commission, we are not getting the funds for the urban local bodies, Panchayati Raj institutions, and the autonomous district councils, which is around to be 629 crore. And again, sir, this 15th Finance Commission is going to be ended by 31st March. If it is passed, then we will not get this around 629 crores. I got this detailed data from the, say, Google and this from these digitals. So this is a very huge amount. And, sir, under this 15th Finance Commission, there are these tied and untied fund, which is a grant in aid from the central government, and it is a very much mandatory, is a provision of the constitution. The people of Manipur should get this 15th Finance Commission. So why it is not mentioning? Is a 66,029 crore is a very huge amount. And that too, this is also grant in aid. This huge amount is not mentioning in this finance and the planning. So I am so this not happy because this is mentioning, it is not mentioning in this finance department, sir. So ꯃꯁꯤꯒꯤ ꯆꯥꯎꯔꯕ GST income, then ꯑꯇꯩ ꯃꯆꯥ ꯃꯆꯥ ꯈꯔ ꯈꯛ ꯄꯜꯂꯀꯥꯟꯗ ꯑꯆꯧꯕ ꯍ꯭ꯌꯨꯖ ꯑꯦꯃꯥꯎꯟ ꯑꯃ, ꯁꯔ, ꯑꯩꯅ ꯃꯁꯤꯒꯤ ꯃꯇꯥꯡꯁꯤꯗ ꯐꯥꯏꯅꯥꯟꯁ ꯀꯃꯤꯁꯟꯒꯤ, 16 ꯐꯥꯏꯅꯥꯟꯁ ꯀꯃꯤꯁꯟꯒꯤ ꯂꯥꯛꯄꯗ ꯑꯩ ꯄꯥꯔꯇꯤꯒꯤ ꯑꯣꯏꯅ ꯔꯤꯄ꯭ꯔꯖꯦꯟ ꯇꯧꯔꯒ ꯌꯥꯎꯔꯨꯏ꯫ The 16th Finance Commission is going to be started from 1st April 2026. Sir, ꯃꯁꯤꯗ, ꯃꯁꯤꯒꯤ ꯁꯤ ꯁꯔꯀꯥꯔꯅ ꯁ꯭ꯄꯦꯁꯦꯜ ꯑꯦꯄ꯭ꯔꯣꯆ ꯑꯃ ꯇꯧꯗ꯭ꯔꯒꯗꯤ ꯁꯤꯒꯤ ꯑꯦꯔꯥꯎꯟ ꯁꯤꯒꯤ ꯍꯟꯗ꯭ꯔꯦꯗꯁ ꯑꯣꯐ ꯀ꯭ꯔꯣꯔꯁꯤ ꯃꯥꯡꯈ꯭ꯔꯅꯤ, ꯁꯥꯔ꯫ ꯁꯤꯒꯤ ꯐ꯭ꯔꯤꯗ ꯄꯤꯔꯛꯀꯗꯕ ꯄꯩꯁꯥꯅꯤ, ꯁ꯭ꯇꯦꯠꯀꯤ ꯀꯝꯄꯣꯅꯦꯟ ꯌꯥꯎꯒꯗꯕ ꯅꯠꯇꯦ꯫ ꯃꯁꯤꯒꯤ ꯐ꯭ꯔꯤꯗ ꯄꯤꯔꯛꯀꯗꯕ ꯄꯩꯁꯥꯁꯦ ꯃꯁꯤ ꯀꯔꯤꯒꯤ ꯐꯪꯗ꯭ꯔꯤꯅꯣ ꯍꯥꯏꯔꯒꯗꯤ, ꯁꯥꯔ, ꯃꯃꯥꯡꯗꯁꯨ ꯂꯣꯏꯅ ꯈꯪꯉꯦ꯫ ꯑꯗꯨꯒ ꯃꯁꯤꯒꯤ ADCꯒꯤ ꯆꯍꯤ 5 ꯏꯂꯦꯛꯁꯟ ꯇꯧꯗ꯭ꯔꯦ꯫ ꯑꯗꯒꯤ ꯃ꯭ꯌꯨꯅꯤꯁꯤꯄꯥꯂꯤꯇꯤꯒꯤ ꯑꯣꯔ ꯑꯔꯕꯥꯟ ꯂꯣꯀꯦꯜ ꯕꯣꯗꯤꯒꯤ ꯆꯍꯤ 4 ꯍꯦꯟꯅ ꯚꯣꯠ ꯇꯧꯗ꯭ꯔꯦ꯫ ꯄꯟꯆꯥꯌꯠ ꯔꯥꯖ ꯏꯟꯁꯇꯤꯇ꯭ꯌꯨꯁꯟꯒꯤ ꯚꯣꯠ ꯆꯍꯤ 3 ꯍꯦꯟꯅ ꯇꯧꯗ꯭ꯔꯦ, ꯁꯥꯔ꯫ ꯑꯗꯨꯅ ꯑꯩꯈꯣꯏꯒꯤ ꯐꯪꯐꯝ ꯊꯣꯛꯄ ꯂꯦꯝꯅ ꯐꯪꯒꯗꯕ ꯒ꯭ꯔꯥꯟ ꯏꯟ ꯑꯦꯗꯁꯦ ꯃꯁꯤ ꯐꯪꯗꯕꯅꯤ ꯍꯥꯏ꯫ Then, ꯁꯥꯔ, ꯑꯁꯤꯒꯨꯝꯕ ꯑꯆꯧꯕ ꯂꯥꯏꯔꯕ ꯁ꯭ꯇꯦꯠ ꯃꯅꯤꯄꯨꯔ ꯑꯁꯤꯒꯤ ꯑꯆꯧꯕ ꯁꯦꯟꯐꯝ ꯑꯃ ꯃꯥꯡꯒꯗꯕꯁꯤ ꯀꯔꯤꯒꯤꯗꯃꯛꯇ ꯑꯦꯗ꯭ꯔꯦꯁ ꯑꯁꯤꯗ ꯃꯦꯟꯁꯟ ꯇꯧꯕꯤꯗ꯭ꯔꯤꯕꯅꯣ? ꯁꯤꯅꯤ ꯑꯩꯅ ꯂꯥꯛꯆꯔꯤꯕ ꯄꯣꯏꯟꯠꯁꯦ, sir. It is a very important and very serious, sir. ꯑꯩꯈꯣꯏ ꯐ꯭ꯂꯠꯀꯤ ꯃꯇꯥꯡꯁꯤꯗꯩꯁꯤꯗ ꯄꯜꯂꯤꯕꯁꯤ ꯌꯥꯝꯅ ꯊꯣꯏꯗꯣꯛꯅ ꯀꯩꯁꯨ ꯄꯟꯕꯤꯔꯝꯗꯕꯁꯤ ꯑꯩ ꯅꯨꯡꯉꯥꯏꯇꯦ꯫ ꯐ꯭ꯂꯠꯁꯤꯗ, ꯁꯥꯔ, ꯑꯣꯡꯂꯤ ꯄꯣꯏꯟꯠ ꯑꯅꯤ ꯈꯛꯇꯪ ꯊꯝꯕꯤꯔꯝꯃꯤ꯫ ꯃꯁꯤꯅ ꯑꯗꯒꯤ ꯄꯣꯏꯟꯠ ꯄꯦꯔꯥꯒ꯭ꯔꯥꯐ ꯅꯝꯕꯔ 96ꯇ, under the flood management and the border area program, the project on critical flood control and anti-erosion works in Manipur River Basin within an approved cost of rupees 460 crore ꯍꯥꯏ, ꯁꯥꯔ꯫ ꯃꯁꯤꯒꯤ ꯊꯕꯛ, ꯃꯁꯤꯒꯤ ꯁꯤꯗꯩꯁꯤꯗ, ꯁꯥꯔ, ꯍꯧꯖꯤꯛꯀꯤ ꯆꯠꯂꯤꯕ 2025ꯀꯤ ꯆꯠꯈꯤꯕ ꯁꯤꯒꯤ ꯆꯍꯤꯁꯤꯗ ꯃꯅꯤꯄꯨꯔꯗ ꯑꯍꯨꯝꯂꯛ ꯏꯁꯤꯡ ꯆꯥꯎꯈꯤ꯫ ꯃꯁꯤꯒꯤ ꯐꯦꯂꯔꯁꯦ ꯃꯁꯤ ꯀꯔꯤꯒꯤ ꯄꯟꯕꯤꯗꯕꯅꯣ? ꯃꯁꯤꯒꯤ ꯆꯍꯤ ꯑꯃꯗꯕꯨ ꯑꯩꯈꯣꯏꯒꯤ ꯃꯅꯤꯄꯨꯔ, including the some part of hill area, ꯃꯁꯤꯒꯤ ꯚꯦꯂꯤ ꯑꯦꯔꯤꯌꯥꯁꯤꯗꯩꯁꯤꯗ ꯃꯁꯤꯒꯤ ꯄꯩꯁꯥ ꯀꯥꯏꯊꯣꯛ ꯀꯥꯏꯊꯣꯛꯅ ꯃꯁꯤꯒꯤ ꯆꯍꯤ ꯑꯃꯗ ꯑꯍꯨꯝ ꯐ꯭ꯂꯠꯀꯤ ꯗꯦꯃꯦꯖ ꯂꯩꯍꯟꯕꯁꯤ ꯀꯔꯤꯒꯤꯅꯣ ꯍꯥꯏꯕꯁꯤ ꯃꯁꯤ ꯄꯟꯕꯤꯗꯦ꯫ ꯃꯁꯤꯗ ꯀꯌꯥ ꯌꯥꯝ ꯃꯥꯡꯈ꯭ꯔꯦ, ꯁꯥꯔ꯫ ꯏꯔꯥꯡꯅ ꯁꯣꯛꯍꯜꯂꯕ ꯃꯅꯤꯄꯨꯔ ꯑꯁꯤꯗ ꯏꯁꯤꯡ ꯑꯍꯨꯝꯂꯛ ꯆꯥꯎꯕꯒꯤ ꯑꯋꯥꯕ ꯉꯁꯤ ꯐꯥꯎꯕꯗ ꯌꯨꯝ ꯁꯦꯝꯕ ꯉꯝꯗꯅ ꯂꯩꯔꯤ꯫ ꯃꯁꯤꯒꯤ ꯀꯝꯄꯦꯟꯁꯦꯁꯟꯁꯤ ꯊꯪꯅꯕ ꯁ꯭ꯇꯦꯠꯇꯗꯤ thousands of crore package have been given to Assam, and why not in Manipur? ꯑꯁꯤꯒꯤ ꯆꯍꯤ ꯑꯃꯗ ꯑꯍꯨꯝꯂꯛ ꯁꯣꯛꯍꯜꯂꯕ ꯄ꯭ꯔꯖꯥꯁꯤꯡꯅ ꯀꯌꯥꯝ ꯋꯥꯔꯝꯒꯗꯒꯦ? ꯑꯗꯒꯤ ꯌꯨꯝ ꯊꯨꯝꯈꯤꯕ, ꯉꯥꯒꯤ ꯏꯁꯤꯡ ꯄꯣꯟ ꯊꯨꯝꯈꯤꯕ, ꯂꯧ ꯁꯣꯛꯈꯤꯕ ꯃꯌꯥꯝꯁꯤꯡ, ꯑꯗꯨꯒꯨꯝꯕ ꯗꯦꯃꯦꯖ ꯃꯌꯥꯝꯁꯤꯡ, it was not mentioned in the address of the Honourable Governor. So I am not happy, sir, because ꯃꯁꯤꯒꯤꯁꯤ ꯌꯥꯝꯅ ꯃꯔꯨ ꯑꯣꯏꯕ ꯄ꯭ꯔꯖꯥꯗ ꯗꯤꯖꯥꯁꯇꯔ ꯑꯗꯒꯤ ꯗꯦꯃꯦꯖ ꯊꯣꯛꯈꯤꯕ ꯃꯌꯥꯝꯁꯤꯡ, thousands of houses were damaged, sir. ꯑꯗꯨꯒ ꯃꯁꯤ ꯋꯥꯍꯩ ꯑꯃꯐꯥꯎ ꯄꯟꯕꯤꯔꯝꯗꯕꯁꯤ, ꯃꯁꯤ ꯌꯥꯝꯅ ꯂꯥꯏꯕꯛ ꯊꯤꯕꯅꯤ, ꯁꯥꯔ꯫ ꯑꯗꯨꯅ, ꯁꯥꯔ, ꯗꯤꯕꯂꯞꯃꯦꯟ ꯋꯥꯔꯛꯁꯀꯤ ꯑꯩꯅ ꯇꯦꯟꯅ ꯇꯦꯟꯅ ꯊꯝꯖꯔꯕꯗ, ꯋꯥꯛꯁ ꯗꯤꯄꯥꯔꯠꯃꯦꯟꯠꯀꯤ ꯃꯁꯤ ꯆꯍꯤ 3 ꯑꯩꯈꯣꯏ ꯋꯥꯛ ꯄ꯭ꯔꯣꯒ꯭ꯔꯥꯝ ꯁꯦꯝꯈꯤꯗ꯭ꯔꯦ꯫ ꯑꯗꯨꯕꯨ ꯑꯅꯧꯕ ꯁꯔꯀꯥꯔ ꯂꯥꯛꯄꯁꯤꯗ ꯃꯃꯤ ꯈꯔ ꯇꯥꯏ꯫ ꯑꯩꯈꯣꯏ ꯆꯍꯤ 3ꯒꯤ ꯗꯤꯕꯂꯞꯃꯦꯟ ꯇꯧꯗꯕꯁꯤꯅ MLA ꯈꯨꯗꯤꯡꯃꯛ ꯀꯦꯟꯗ꯭ꯔꯗ ꯍꯥꯏꯗꯕ ꯋꯥꯔꯦ꯫ ꯂꯝꯕꯤꯗ ꯆꯠꯂꯤꯉꯩꯗ, ꯁꯥꯔ, ꯃꯁꯤꯒꯤ ꯒꯥꯔꯤꯗ ꯂꯥꯎꯁꯤꯜꯂꯛꯏ, "ꯂꯝꯕꯤꯁꯤ ꯑꯃꯨꯛꯇꯪ ꯌꯦꯡꯕꯤꯌꯣ" ꯍꯥꯏꯅ꯫ ꯑꯗꯨꯅ ꯃꯁꯤꯒꯤ ꯂꯝꯕꯤꯒꯤ ꯑꯃꯗꯤ ꯃꯅꯤꯄꯨꯔꯗ ꯄꯥꯏꯈꯠꯂꯤꯕ ꯅꯦꯁꯅꯦꯜ ꯍꯥꯏꯋꯦꯒꯤ ꯃꯌꯥꯝꯁꯤꯡ ꯑꯁꯦ ꯃꯁꯤ ꯐꯖꯅ ꯏꯟ ꯗꯤꯇꯦꯜ ꯌꯥꯎꯗꯕꯁꯤ ꯅꯨꯡꯉꯥꯏꯇꯦ꯫ ꯑꯗꯨꯅ ꯃꯁꯤ ꯍꯌꯦꯡ ꯗꯤꯄꯥꯔꯠꯃꯦꯟ ꯋꯥꯏꯁꯇ ꯂꯥꯛꯆꯒꯦ, ꯍꯦꯟꯅ ꯗꯤꯇꯦꯜ ꯑꯣꯏꯅ꯫ ꯑꯗꯨꯅ ꯃꯁꯤ ꯑꯆꯧꯕ ꯄꯦꯀꯦꯖ ꯑꯃ ꯄꯤꯅꯅꯕꯒꯤ ꯁꯔꯀꯥꯔꯅ ꯈꯟꯅꯗ꯭ꯔꯒꯗꯤ ꯑꯩꯈꯣꯏ being the member of this august house, ꯑꯩꯈꯣꯏꯁꯤ ꯑꯗꯨꯛꯀꯤ ꯃꯇꯤꯛ ꯑꯋꯥꯕ ꯃꯌꯥꯝ ꯑꯃ ꯂꯩꯔꯦ, ꯁꯥꯔ꯫ ꯃꯁꯤ ꯌꯥꯝ ꯀꯟꯁꯔꯟ ꯑꯣꯏꯕ ꯃꯦꯇꯔ ꯑꯃꯅꯤ, ꯁꯥꯔ꯫ ꯂꯣꯏꯅꯅ, ꯁꯥꯔ, ꯑꯥꯔꯇꯤꯁꯁꯤꯡ, ꯉꯁꯥꯏ ꯑꯩꯈꯣꯏ ꯑꯣꯅꯔꯦꯕꯜ ꯃꯤꯅꯤꯁꯇꯔ ꯁ꯭ꯔꯤ ꯒꯣꯕꯤꯟꯗꯥꯁ ꯀꯣꯟꯊꯧꯖꯝꯅ ꯄ꯭ꯔꯄꯣꯁ ꯇꯧꯕꯤꯈꯤꯕꯗ ꯃꯥꯒꯤ ꯁ꯭ꯄꯤꯆꯇ ꯑꯥꯔꯠ ꯑꯦꯟ ꯀꯜꯆꯔꯒꯤ ꯌꯥꯎꯈꯤ, ꯁꯥꯔ꯫ ꯃꯁꯤꯒꯤ ꯑꯥꯔꯠ ꯑꯦꯟ ꯀꯜꯆꯔꯁꯦ ꯍꯧꯖꯤꯛ ꯃꯅꯤꯄꯨꯔꯒꯤ ꯁꯤꯗ ꯌꯥꯎꯔꯤꯕꯁꯤꯗꯤ ꯆꯍꯤ ꯀꯌꯥꯒꯤ ꯃꯃꯥꯡꯗꯒꯤ ꯂꯩꯔꯛꯑꯕ ꯁꯒꯣꯜ ꯀꯥꯡꯖꯩꯒꯤ ꯋꯥꯔꯤ ꯑꯃꯗꯤ ꯂꯥꯏ ꯍꯔꯥꯎꯕꯒꯤ ꯋꯥꯔꯤ ꯃꯌꯥꯝꯁꯤꯗꯤ ꯄꯟꯖꯕꯒꯤ ꯋꯥꯅꯤ꯫ ꯃꯁꯤꯗ ꯁꯔꯀꯥꯔꯒꯤ ꯄꯣꯂꯤꯁꯤ ꯎꯗꯦ, ꯁꯥꯔ꯫ ꯔꯇꯟ ꯊꯤꯌꯥꯝ ꯁꯛꯅꯥꯏꯔꯕ ꯂꯩꯈꯤꯗ꯭ꯔꯕ ꯃꯍꯥꯛꯀꯤ ꯂꯩꯔꯤꯕ King of Theatre, even the Government of Indiaꯅ ꯃꯍꯥꯛꯇꯤ ꯏꯟꯇꯔꯅꯦꯁꯅꯦꯜ ꯑꯩꯈꯣꯏꯒꯤ ꯑꯐꯥꯎꯕ ꯃꯦꯁꯇ꯭ꯔꯣ, ꯀꯤꯡ ꯑꯣꯐ ꯊꯤꯌꯦꯇꯔꯅꯤ꯫ ꯑꯗꯨ even the Government of India, the Prime Minister of India ꯃꯥꯒꯤ ꯀꯣꯟꯗꯣꯂꯦꯟꯁ ꯃꯦꯁꯦꯖ ꯐꯥꯎ ꯊꯝꯕꯤꯈꯤꯗꯦ꯫ ꯑꯗꯨꯒ ꯃꯁꯤꯗꯤ ꯀꯅꯥꯒꯨꯝꯕ ꯁ꯭ꯇꯦꯠ ꯑꯃꯗ ꯒꯦꯁ ꯑꯃꯅ ꯂꯥꯛꯄꯒꯨꯝ ꯂꯥꯛꯄꯗꯧꯅ ꯉꯥꯡꯕ, ꯁꯒꯣꯜ ꯀꯥꯡꯖꯩꯒꯤ, ꯂꯥꯏ ꯍꯔꯥꯎꯕꯒꯤ ꯋꯥꯐꯝ ꯈꯔ ꯊꯝꯕꯗꯧꯅ ꯊꯝꯕꯅꯤ, ꯁꯥꯔ꯫ ꯃꯁꯤꯗꯤ ꯒꯣꯔꯃꯦꯟꯒꯤ ꯄꯣꯂꯤꯁꯤ, ꯍꯥꯟꯅ ꯂꯩꯖꯔꯕ ꯑꯩꯈꯣꯏꯒꯤ ꯇ꯭ꯔꯦꯗꯤꯁꯅꯦꯜ ꯂꯩꯔꯤꯕ ꯃꯌꯥꯝꯁꯤꯡ ꯑꯗꯨ ꯔꯤꯐ꯭ꯂꯦꯛ ꯇꯧꯔꯒ ꯈꯔ ꯉꯥꯡꯕꯅꯤ꯫ ꯒꯣꯔꯃꯦꯟꯒꯤ ꯑꯣꯏꯕ ꯄꯣꯂꯤꯁꯤ, ꯑꯆꯧꯕ ꯄꯦꯀꯦꯖ, ꯑꯆꯧꯕ ꯗꯤꯕꯂꯞꯃꯦꯟ ꯃꯌꯥꯝ, ꯌꯨꯅꯦꯁꯀꯣꯗ ꯁꯪꯒꯤꯠ ꯅꯥꯇꯛ ꯑꯦꯀꯥꯗꯃꯤ, ꯑꯗꯨꯒꯤ ꯅꯣꯃꯤꯅꯦꯠ ꯇꯧꯈꯤꯕꯒꯤ ꯋꯥꯔꯤ, ꯃꯁꯤꯗꯤ it is not that the people, the artist of Manipur wants. ꯃꯁꯤꯗꯤ ꯍꯧꯖꯤꯛ ꯑꯥꯔꯇꯤꯁꯁꯤꯡꯅ ꯋꯥꯔꯤꯕꯁꯤꯡꯁꯤꯗꯤ, ꯁꯥꯔ, ꯑꯗꯨꯛꯀꯤ ꯃꯇꯤꯛ ꯋꯥꯈ꯭ꯔꯦ꯫ ꯏꯔꯥꯡꯒꯤ ꯋꯥꯕꯅꯤ, ꯁꯦꯟ ꯊꯨꯝꯒꯤ ꯐꯤꯕꯝꯒꯤ ꯋꯥꯕꯅꯤ, then ꯍꯧꯖꯤꯛ ꯂꯦꯡꯐꯝ ꯆꯥꯐꯝ ꯂꯩꯕ ꯅꯠꯇꯦ꯫ ꯑꯗꯨꯅ ꯑꯆꯧꯕ ꯄꯦꯀꯦꯖꯁꯤꯡ ꯇꯧꯕꯤꯗꯅ ꯊꯕꯛ ꯐꯪꯅꯅꯕꯒꯤ ꯄ꯭ꯔꯣꯒ꯭ꯔꯥꯝ ꯀꯌꯥ ꯁꯤꯟꯕꯤꯕ, ꯑꯗꯨꯒꯨꯝꯕ ꯃꯌꯥꯝꯁꯤꯡ ꯑꯗꯨꯅꯤ ꯑꯩꯈꯣꯏꯅ ꯄꯥꯝꯖꯔꯕꯗꯤ꯫ ꯃꯔꯝꯗꯤ because it is the reflection of the government. It is the government which is going to implement, which is going to job for the artist. ꯑꯗꯨꯅ ꯁꯥꯔ, ꯃꯁꯤ ꯂꯩꯔꯤꯕ ꯄꯣꯠꯁꯦ, ꯃꯁꯤꯗꯤ ꯑꯣꯟꯂꯤ ꯖꯁ ꯄꯥꯎꯗꯔ ꯊꯥꯕꯅꯤ ꯍꯥꯏꯅ ꯈꯜꯂꯤ, ꯁꯥꯔ꯫ ꯑꯗꯨꯅ ꯃꯔꯝ ꯑꯗꯨꯅ, ꯁꯥꯔ, ꯃꯁꯤ ꯑꯩꯈꯣꯏꯒꯤ ꯑꯥꯔꯇꯤꯁꯁꯤꯡꯒꯤꯁꯨ ꯃꯁꯤ ꯐꯖꯅ ꯃꯁꯤꯒꯤ ꯄꯩꯁꯥ ꯀꯥꯏꯊꯣꯛꯄꯤꯅꯕ ꯄ꯭ꯂꯥꯟꯁꯤ ꯑꯩꯈꯣꯏꯒꯤ ꯕꯖꯦꯠ ꯂꯥꯛꯏꯕꯁꯤꯗꯩꯗ ꯍꯥꯞꯄꯤꯔꯝꯒꯅꯤ ꯈꯜꯂꯤ꯫ ꯑꯩꯈꯣꯏ ꯄꯥꯕ ꯂꯣꯏꯖꯗ꯭ꯔꯤ꯫ ꯑꯗꯨꯅ ꯃꯁꯤ ꯃꯃꯥꯡꯗ ꯑꯣꯅꯔꯦꯕꯜ ꯒꯕꯔꯅꯔꯅ ꯄꯤꯈꯤꯕꯁꯤꯗꯗꯤ ꯀꯔꯤꯝꯇ ꯌꯥꯎꯗꯦ, ꯖꯁ ꯑꯥꯔꯠ ꯑꯦꯟ ꯀꯜꯆꯔ, ꯑꯗꯒꯤ then ꯑꯩꯈꯣꯏꯒꯤ ꯍꯥꯟꯅꯒꯤ ꯀꯜꯆꯔꯁꯦ ꯐꯖꯩ ꯑꯃꯁꯨꯡ ꯃꯁꯤ ꯌꯥꯝꯅ ꯏꯇꯤꯍꯥꯁꯤꯛ ꯑꯣꯏꯕ ꯉꯥꯛꯇꯅꯤ ꯍꯥꯏꯕꯁꯤꯗꯤ ꯒꯦꯁ ꯑꯃꯅ, ꯑꯆꯧꯕ VIP gas ꯑꯃ ꯃꯅꯤꯄꯨꯔꯗ ꯂꯥꯛꯑꯒ ꯍꯥꯏꯒꯗꯕꯅꯤ ꯑꯗꯨꯅ ꯍꯥꯏꯅ ꯈꯜꯂꯤ꯫ ꯑꯗꯨꯅ ꯃꯁꯤ ꯑꯦꯃꯦꯟ ꯇꯧꯔꯀꯥꯟꯗ ꯄꯩꯁꯥ ꯁꯦꯡꯁꯟ, ꯊꯕꯛ ꯄꯤꯅꯅꯕ, ꯃꯅꯤꯄꯨꯔꯒꯤ ꯅꯍꯥꯁꯤꯡ ꯑꯗꯩ ꯑꯥꯔꯇꯤꯁꯁꯤꯡ ꯊꯕꯛ ꯄꯤꯅꯅꯕ ꯑꯗꯨꯒꯨꯝꯕ ꯋꯥꯐꯝ ꯀꯌꯥꯗ ꯊꯝꯖꯅꯤꯡꯉꯤ꯫ ꯑꯗꯨꯅ ꯑꯔꯣꯏꯕꯗ, ꯁꯥꯔ, ꯉꯁꯤ ꯑꯩꯈꯣꯏꯅ ꯄꯥꯝꯖꯔꯤꯕꯗꯤ, ꯁꯥꯔ, ꯗꯤꯕꯂꯞꯃꯦꯟꯒꯤ ꯄ꯭ꯔꯣꯒ꯭ꯔꯥꯝ ꯂꯩꯔꯤꯕ, ꯃꯁꯤꯗ ꯏꯅꯤꯁꯤꯌꯦꯠ ꯇꯧꯕꯤꯔꯤꯕ ꯁꯔꯀꯥꯔꯅ, ꯑꯗꯒꯤ ꯃꯁꯤꯗ ꯊꯝꯕꯤꯔꯤꯕ ꯄꯣꯂꯤꯁꯤ ꯃꯌꯥꯝꯁꯤꯡ ꯑꯁꯦ, ꯃꯁꯤ ꯆꯦ ꯑꯁꯤꯗ, ꯗꯣꯀꯨꯃꯦꯟꯁꯤꯗ ꯅꯠꯇꯦ ꯑꯩꯈꯣꯏꯅ ꯄꯥꯝꯖꯕꯗꯤ꯫ The people of Manipur want, sir, ꯑꯩꯈꯣꯏ ꯍꯥꯏꯔꯤꯕ ꯗꯤꯕꯂꯞꯃꯦꯟ ꯄ꯭ꯔꯣꯒ꯭ꯔꯥꯝ ꯃꯌꯥꯝꯁꯤꯡ ꯑꯁꯦ, ꯃꯁꯤ ꯄ꯭ꯔꯖꯥ, ꯀꯃꯟ ꯄ꯭ꯔꯖꯥ ꯃꯌꯥꯝꯗ ꯌꯧꯕ, ꯃꯗꯨꯅꯤ ꯄꯥꯝꯖꯔꯤꯕꯗꯤ, ꯁꯥꯔ꯫ ꯑꯔꯣꯏꯕꯗ, ꯁꯥꯔ, ꯁꯥꯟꯇꯤꯒꯤꯗꯃꯛ, ꯂꯣꯏꯅꯅ ꯖꯁꯇꯤꯁ, ꯗꯤꯕꯂꯞꯃꯦꯟ, ꯑꯗꯒꯤ ꯃꯤꯄꯨꯝ ꯈꯨꯗꯤꯡꯃꯛꯀꯤ, ꯄ꯭ꯔꯖꯥ ꯃꯤꯄꯨꯝ ꯈꯨꯗꯤꯡꯃꯛꯀꯤ ꯂꯥꯏꯐ ꯉꯥꯛꯄ ꯁꯔꯀꯥꯔ ꯑꯁꯤꯅ ꯃꯗꯨꯒꯤ ꯄꯣꯂꯤꯁꯤ ꯑꯗꯒꯤ ꯄꯔꯐꯣꯔꯃꯦꯟꯁ ꯃꯌꯥꯝꯁꯤꯡ ꯑꯗꯨ ꯎꯠꯄꯤꯌꯨ ꯍꯥꯏꯗꯨꯅ ꯑꯩꯅ ꯊꯝꯖꯔꯤ꯫ Thank you, sir, Honourable Speaker, sir. for giving me opportunity to deliver some points on the speech on the motion of thanks of the Governor's address. Thank you, sir, once again. Honourable ꯃꯦꯝꯕꯔꯁꯤꯡꯒꯤ ꯃꯥꯒꯤ ꯃꯥꯒꯤ ꯑꯦꯃꯦꯟꯗꯃꯦꯟꯠꯁꯤꯡ, ꯑꯣꯕꯖꯥꯔꯕꯦꯁꯟꯁꯤꯡ ꯊꯝꯕꯤꯈ꯭ꯔꯕꯅꯤꯅ ꯑꯣꯅꯔꯦꯕꯜ ꯆꯤꯐ ꯃꯤꯅꯤꯁꯇꯔꯅ ꯁ꯭ꯇꯦꯠꯃꯦꯟꯠ ꯊꯝꯕꯤꯒꯅꯤ꯫ ꯑꯣꯅꯔꯦꯕꯜ ꯁ꯭ꯄꯤꯀꯔ ꯁꯥꯔ, ꯒꯕꯔꯅꯔꯒꯤ ꯑꯦꯗ꯭ꯔꯦꯁꯁꯤ ꯌꯥꯝ ꯀꯟꯅꯗꯤ ꯗꯤꯁꯀꯁꯟ ꯇꯧꯒꯗꯕꯅꯤ, ꯑꯗꯨꯕꯨ ꯑꯦꯅꯤꯋꯦ, ꯂꯩꯕꯥꯛꯀꯤ ꯐꯅꯕꯅꯤ ꯈꯜꯂꯀꯥꯟꯗ ꯑꯩ ꯀꯩꯅꯣꯁꯨ, ꯀꯩꯅꯣ ꯋꯥꯏꯁ, ꯑꯩꯈꯣꯏꯒꯤ ꯗꯤꯄꯥꯔꯠꯃꯦꯟ ꯋꯥꯏꯁ ꯆꯠꯄꯁꯨ ꯅꯠꯇꯕꯅꯤꯅ ꯑꯩꯅ ꯆꯤꯟꯐꯥ ꯄꯨꯕ ꯈꯔ ꯈꯨꯝꯖꯔꯒꯦ꯫ ꯁꯝꯅ ꯉꯁꯥꯏ ꯑꯩꯈꯣꯏ ꯁꯦꯅꯤꯌꯔ ꯃꯦꯝꯕꯔ, ꯑꯩꯈꯣꯏ ꯇꯥꯃꯣ ꯏꯕꯣꯕꯤꯅ ꯊꯝꯕꯤꯔꯝꯕꯗꯨ ꯌꯥꯝ ꯆꯨꯝꯃꯦ꯫ ꯁꯝꯅ ꯔꯣꯗ ꯃꯦꯞ ꯍꯥꯏꯕꯤꯔꯤꯗꯨꯁꯨ ꯇ꯭ꯔꯁ ꯗꯤꯐꯤꯁꯤꯠꯁꯤꯅꯤ꯫ ꯏꯁꯝ ꯁꯝꯅ ꯁ꯭ꯋꯥꯏꯁꯤꯗꯗꯤ ꯑꯩ ꯑꯣꯅꯔꯦꯕꯜ ꯃꯦꯝꯕꯔꯁꯤꯡꯁꯨ ꯈꯤꯇꯪ ꯑꯟꯗꯔꯁ꯭ꯇꯦꯟ ꯇꯧꯕꯤꯌꯨ꯫ This is a very sensitive issue. ꯑꯗꯨꯒ ꯉꯁꯥꯏ ꯂꯣ ꯑꯦꯟ ꯑꯣꯔꯗꯔꯁꯤ ꯑꯩꯈꯣꯏ ꯂꯣꯏꯅꯃꯛ ꯑꯩꯈꯣꯏ ꯃꯥꯡꯗ ꯎꯈ꯭ꯔꯕ ꯉꯥꯛꯇꯅꯤ꯫ ꯑꯍꯤꯡ ꯀꯌꯥ ꯇꯨꯝꯗꯈꯩ ꯌꯨꯝꯗ ꯁꯪꯕꯗ ꯂꯣꯏ ꯋꯥꯅꯈ꯭ꯔꯕꯅꯤ ꯑꯣꯅꯔꯦꯕꯜ ꯃꯦꯝꯕꯔꯁꯤꯡꯁꯦ꯫ ꯑꯗꯣ ꯁ꯭ꯋꯥꯏꯁꯤꯗ ꯑꯩꯈꯣꯏꯒꯤ ꯃꯄꯥꯟꯒꯤ ꯁꯦꯀ꯭ꯌꯨꯔꯤꯇꯤ ꯃꯌꯥꯝꯁꯤ ꯌꯥꯝꯅ ꯂꯩꯕ ꯂꯩꯇꯕ ꯍꯥꯏꯗꯨꯅ ꯃꯇꯝ ꯃꯇꯝꯗꯨꯒꯤ ꯁꯤꯟꯕ ꯃꯥꯜꯂꯦ꯫ ꯑꯗꯣ ꯍꯧꯖꯤꯛ ꯚꯣꯠꯀꯤꯅꯦꯅꯁꯨ ꯑꯩꯈꯣꯏ ꯁꯤꯗ ꯂꯣ ꯑꯦꯟ ꯑꯣꯔꯗꯔ ꯐꯔꯦꯅ ꯃꯌꯥꯝ ꯑꯃ ꯍꯟꯒꯗꯧꯕꯁꯨ ꯂꯩꯔꯦ꯫ ꯑꯗꯨꯒ ꯑꯩꯅ ꯉꯁꯥꯏ ꯑꯩꯈꯣꯏ ꯑꯣꯅꯔꯦꯕꯜ ꯁꯦꯅꯤꯌꯔ ꯃꯦꯝꯕꯔ ꯇꯥꯃꯣ ꯏꯕꯣꯕꯤꯅ ꯊꯝꯕꯤꯔꯝꯕꯗ PMGSYꯒꯤꯁꯤ ꯌꯥꯝꯅ ꯁꯤꯔꯤꯌꯁ ꯑꯣꯏꯅ ꯀꯟꯁꯔꯟ ꯇꯧꯕꯤꯔꯝꯃꯤ꯫ ꯃꯔꯝꯗꯤ ꯔꯨꯔꯦꯜ ꯔꯣꯗꯁꯤꯡꯁꯤꯅ ꯃꯔꯨꯑꯣꯏꯅ ꯆꯤꯡꯗ 70%ꯀꯤ ꯃꯊꯛꯇ ꯌꯥꯎꯕꯅꯤꯅ, ꯃꯔꯨꯑꯣꯏꯅ ꯆꯤꯡꯗ 70%ꯀꯤ ꯃꯊꯛꯇ ꯌꯥꯎꯕꯅꯤꯅ, ꯃꯁꯤꯒꯤ ꯌꯥꯝ ꯀꯟꯁꯔꯟ ꯑꯣꯏꯅ ꯊꯝꯕꯤꯔꯝꯕꯗꯨ ꯑꯩ ꯁꯨꯃꯥꯏꯅ ꯊꯝꯖꯒꯦ꯫ PMGSY 1, 2, 3 ꯑꯍꯨꯝꯁꯤ, 1ꯒ 2ꯒꯁꯤ ꯏꯟꯗꯤꯌꯥꯒꯤ ꯁ꯭ꯇꯦꯠ ꯈꯨꯗꯤꯡꯃꯛꯇ ꯀꯛꯈ꯭ꯔꯦ꯫ ꯑꯗꯨꯕꯨ ꯍꯟꯗꯛꯀꯤ ꯑꯩꯈꯣꯏꯅ ꯑꯣꯅꯔꯦꯕꯜ ꯗꯤꯄꯨꯇꯤ CM ꯑꯅꯤꯒ ꯆꯠꯆꯕꯗꯨꯗ ꯁꯤ ꯂꯩꯔꯤꯕ ꯏꯔꯥꯡꯁꯤꯅ ꯃꯔꯝ ꯑꯣꯏꯔꯀꯥꯟꯗ ꯃꯇꯝꯗꯨꯒꯤ ꯊꯕꯛ ꯁꯨꯕ ꯃꯌꯥꯝꯒꯤ ꯃꯥꯡꯉꯤꯕ ꯄꯩꯁꯥ ꯃꯌꯥꯝ, ꯑꯩꯈꯣꯏꯒꯤ ꯃꯣꯔ ꯗꯦꯟ 50 ꯀ꯭ꯔꯣꯔꯁꯀꯤ ꯃꯦꯁꯤꯅꯔꯤ ꯃꯥꯡꯈꯤꯕꯒꯤ ꯋꯥꯔꯤ ꯅꯨꯡꯂꯤ ꯂꯣꯏꯅ ꯁꯥꯔꯀꯥꯟꯗ, ꯅꯍꯥꯟꯗꯣ ꯑꯩꯈꯣꯏꯒꯤ ꯑꯩꯒꯤ ꯀꯃꯤꯁꯅꯔꯗꯨ ꯗꯦꯜꯂꯤꯗꯒꯤ ꯐꯣꯟ ꯇꯧꯔꯛꯈꯤ꯫ ꯍꯥꯏꯗꯤ PMGSYꯗꯨ ꯌꯨꯅꯤꯌꯟ ꯒꯚꯔꯟꯃꯦꯟꯠ ꯑꯦꯛꯁꯦꯞ ꯇꯧꯔꯦꯅ, ꯍꯥꯏꯗꯤ ꯀꯛꯇ꯭ꯔꯦꯅ꯫ So maybe around 430 crores ꯑꯗꯨꯒꯤ ꯁꯦꯡꯁꯟ ꯂꯩꯔꯅꯤ ꯍꯥꯏꯗꯨꯃ ꯑꯩ ꯊꯝꯖꯒꯦ꯫ ꯑꯗꯨ ꯀꯛꯇ꯭ꯔꯦ꯫ ꯑꯗꯨꯒ PMGSY 3ꯁꯤ, ꯍꯣꯏ, ꯀꯦꯁ ꯅꯨꯡ ꯇꯧꯅꯕ ꯑꯩꯈꯣꯏꯁꯨ, ꯀꯔꯤ ꯍꯥꯏꯅꯤ, ꯀꯦꯁꯁꯤ ꯑꯗꯨꯝ ꯇꯧꯅꯤ ꯍꯥꯏꯇꯥꯔꯦꯅꯦ꯫ ꯑꯗꯨꯒꯤ ꯊꯦꯡꯊꯕ ꯈꯣꯠꯊꯕ ꯂꯩꯕꯒ, ꯇꯦꯛꯅꯤꯀꯦꯜ ꯏꯁꯨ ꯈꯔ ꯂꯩꯕꯒ ꯀꯔꯤꯒ PMGSY 3ꯁꯤ ꯀꯛꯎꯔꯕꯅꯤ꯫ ꯑꯗꯣ ꯍꯧꯖꯤꯛ ꯑꯩꯈꯣꯏꯗ ꯊꯥꯖꯕ ꯄꯤꯔꯤꯁꯤ ꯌꯨꯅꯤꯌꯟ ꯀꯦꯕꯤꯅꯦꯠ ꯐꯝꯕꯗ ꯄꯨꯊꯣꯛꯑꯒ ꯃꯗꯨ ꯁꯦꯡꯁꯟ ꯇꯧꯔꯒꯦ ꯍꯥꯏ꯫ ꯑꯗꯨꯁꯨ ꯑꯩ ꯀꯛꯀꯗꯧꯕ ꯃꯥꯟꯗ꯭ꯔꯦꯅ ꯊꯝꯖꯒꯦ꯫ ꯑꯗꯨꯒ ꯀꯩꯅꯣꯒꯤ ꯉꯁꯥꯏ ꯁꯨꯝ ꯊꯝꯕꯤꯔꯝꯕꯗ ꯌꯥꯝꯅ ꯁꯦꯟꯁꯤꯇꯤꯚ ꯏꯁꯨ ꯍꯥꯏꯖꯕ ꯇꯥꯏ꯫ ꯑꯩꯈꯣꯏꯒꯤ ꯀ꯭ꯂꯥꯁꯤꯀꯦꯜ ꯂꯦꯡꯒ꯭ꯋꯦꯖ ꯑꯩꯈꯣꯏꯒꯤ ꯔꯤꯀꯃꯦꯟ ꯇꯧꯔꯝꯃꯤ ꯇꯧꯔꯝꯗꯦ ꯍꯥꯏꯅ ꯍꯥꯏꯕꯗꯨ ꯍꯧꯖꯤꯛ ꯍꯧꯖꯤꯛ ꯑꯗꯨꯝ ꯑꯩꯈꯣꯏ ꯑꯦꯛꯁꯄꯥꯔꯠ ꯀꯃꯤꯇꯤꯅ ꯄ꯭ꯔꯤꯄꯦꯌꯔ ꯇꯧꯔꯤ꯫ At the same time ꯍꯥꯟꯅꯒꯤ ꯂꯩꯔꯝꯕ ꯀ꯭ꯂꯥꯁꯤꯀꯦꯜ ꯂꯦꯡꯒ꯭ꯋꯦꯖꯗꯨꯒ ꯍꯧꯖꯤꯛꯀꯤ ꯌꯨꯅꯤꯌꯟ ꯒꯚꯔꯟꯃꯦꯟꯠꯀꯤ ꯑꯅꯧꯕ ꯅꯣꯇꯤꯐꯤꯀꯦꯁꯟ ꯊꯣꯛꯏꯁꯤꯒ ꯈꯤꯇꯪ ꯈꯦꯠꯅꯕ ꯈꯣꯠꯅꯕ ꯂꯩꯕꯒꯤ ꯌꯥꯝ ꯀꯟꯅ ꯁ꯭ꯇꯗꯤ ꯇꯧꯖꯔꯤꯅ ꯑꯩ ꯈꯨꯝꯖꯔꯒꯦ꯫ ꯑꯗꯨꯒ IDPꯁꯤ ꯀꯩꯁꯨ ꯑꯩꯈꯣꯏ ꯑꯣꯅꯔꯦꯕꯜ ꯃꯦꯝꯕꯔꯁꯨ ꯀꯩꯁꯨ ꯅꯨꯡꯉꯥꯏꯔꯝꯃꯣꯏ꯫ ꯌꯨꯝ ꯊꯥꯗꯣꯛꯑꯒ ꯌꯨꯝꯗꯨꯗ ꯆꯪ ꯉꯝꯗꯈꯩ ꯆꯍꯤ 3ꯒꯤ ꯃꯌꯥꯗ ꯑꯩꯈꯣꯏꯒꯤ ꯂꯩꯕ ꯍꯥꯏꯁꯤ ꯀꯩꯁꯨ, ꯏꯆ ꯑꯦꯟ ꯑꯦꯕ꯭ꯔꯤ ꯍ꯭ꯌꯨꯃꯦꯟ ꯀꯩꯁꯨ ꯅꯨꯡꯉꯥꯏꯕ ꯑꯃ ꯊꯣꯛꯇꯦ꯫ ꯑꯗꯣ ꯑꯩꯅ ꯁꯨꯝ ꯊꯝꯖꯕꯗꯨꯅꯤ, ꯀꯔꯤꯒꯨꯝꯕ ꯀꯥꯟꯗ ꯁꯣꯁꯤꯌꯦꯜ ꯃꯦꯗꯤꯌꯥꯗꯒ ꯑꯩ ꯂꯤꯇꯥꯟꯗ ꯆꯪꯕ ꯃꯇꯝꯗꯨꯗ ꯑꯉꯥꯡꯗꯒꯤ, ꯅꯨꯄꯤꯗꯒꯤ, ꯑꯍꯟꯗꯒꯤ ꯃꯌꯨꯝ ꯍꯟꯅꯤꯡꯉꯦ ꯂꯣꯏ ꯍꯥꯏꯍꯧꯋꯤ꯫ ꯑꯩꯈꯣꯏ ꯁꯤꯒꯤꯁꯨ ꯃꯌꯨꯝ ꯍꯟꯅꯤꯡꯉꯦ ꯂꯣꯏ ꯍꯥꯏ꯫ ꯕꯠ ꯍꯟꯖꯟꯅꯕ ꯌꯥꯗ꯭ꯔꯤꯁꯤ ꯄꯥꯔꯠ ꯈꯔ ꯑꯃꯗꯤ ꯇ꯭ꯔꯁ ꯗꯤꯐꯤꯁꯤꯠꯁꯤꯅꯤ꯫ ꯑꯗꯨꯕꯨ ꯍꯧꯖꯤꯛ ꯇ꯭ꯔꯁꯁꯤ ꯂꯥꯛꯄ ꯃꯇꯝ ꯈꯔ ꯆꯪꯉꯒꯁꯨ ꯌꯥꯝꯅ ꯏꯝꯄ꯭ꯔꯨꯚꯃꯦꯟꯗꯤ ꯑꯃ ꯂꯩꯕ ꯃꯥꯜꯂꯦꯅ ꯈꯟꯖꯩ꯫ ꯐꯝꯃꯤꯟꯅꯕ ꯌꯥꯔꯝꯗꯕ ꯐꯝꯃꯤꯟꯅꯕ ꯌꯥꯔꯦ, ꯑꯗꯒꯤ ꯊꯦꯡꯅꯕ, ꯂꯝꯕꯤ ꯆꯠꯄꯗ ꯈꯔ ꯍꯥꯟꯅꯒꯨꯝꯅ ꯀꯤꯕ ꯈꯣꯠꯄ ꯈꯔ ꯍꯟꯊꯔꯛꯄ꯫ Then recently ꯆꯨꯔꯆꯥꯟꯄꯨꯔꯗꯒꯤ ꯄꯥꯏꯇꯦ ꯃꯆꯥ ꯑꯃ, ꯑꯩꯈꯣꯏ ꯁꯤꯡꯖꯃꯩꯗꯒꯤ ꯃꯩꯇꯩ ꯅꯨꯄꯤ ꯂꯧꯕꯅꯤ꯫ ꯃꯥꯏ ꯅꯨꯄꯤꯗꯨꯒ ꯃꯥꯒ ꯃꯅꯦꯝꯕꯣꯛ ꯈꯣꯏꯔꯝꯅꯤ ꯂꯥꯛꯏ꯫ Then ꯑꯩ ꯌꯨꯝꯗꯁꯨ ꯀꯣꯏꯔꯛꯑꯝꯃꯤ꯫ ꯑꯗꯨꯅ ꯃꯁꯤ ꯑꯩꯈꯣꯏ ꯃꯌꯥꯝ ꯄꯨꯟꯅ ꯃꯁꯤꯒꯤ ꯔꯦꯁꯄꯣꯟꯁꯤꯕꯤꯂꯤꯇꯤꯁꯤ ꯑꯩꯈꯣꯏ ꯄꯨꯟꯅ ꯊꯦꯡꯅꯃꯤꯟꯅꯗ꯭ꯔꯒꯗꯤ, not by only government, ꯁꯔꯀꯥꯔ ꯃꯇꯣꯝꯇ ꯊꯦꯡꯅꯕꯁꯨ ꯌꯥꯔꯣꯏ꯫ ꯑꯩꯈꯣꯏ ꯃꯌꯥꯝ ꯊꯦꯡꯅꯃꯤꯟꯅꯒꯗꯕꯅꯤꯅ ꯈꯟꯖꯔꯀꯥꯟꯗ ꯉꯁꯥꯏꯒꯤ ꯑꯩꯈꯣꯏꯒꯤ ꯁꯦꯅꯤꯌꯔ ꯃꯦꯝꯕꯔꯅꯁꯨ ꯑꯩꯈꯣꯏꯒꯤ ꯁꯤ ꯂꯧꯊꯣꯛꯎ ꯅꯠꯇ꯭ꯔꯒ ꯍꯥꯞꯆꯤꯜꯂꯨ ꯍꯥꯏꯕ ꯅꯠꯇꯦ, ꯖꯁ ꯑꯣꯕꯖꯔꯕꯦꯁꯟꯅꯤ ꯍꯥꯏ꯫ ꯑꯩꯈꯣꯏ ꯑꯣꯅꯔꯦꯕꯜ ꯃꯦꯝꯕꯔꯅꯁꯨ ꯑꯗꯨꯃꯥꯏꯅ ꯍꯥꯏꯕꯤ, ꯑꯗꯨꯃꯥꯏꯅ ꯇꯧꯕꯅꯤꯅ ꯃꯁꯤ ꯁꯖꯦꯁꯟ ꯃꯌꯥꯝꯗꯨ ꯑꯩꯈꯣꯏ ꯅꯣꯠ ꯇꯧꯁꯤꯟꯖꯔꯦ ꯍꯥꯏꯔꯒ ꯁꯤꯒꯤ ꯄꯥꯁ ꯇꯧꯅꯕ ꯑꯩ ꯔꯤꯀ꯭ꯋꯦꯁ ꯇꯧꯖꯔꯤ꯫ ꯑꯣꯅꯔꯦꯕꯜ ꯆꯤꯐ ꯃꯤꯅꯤꯁꯇꯔꯅ ꯁ꯭ꯇꯦꯠꯃꯦꯟ ꯊꯝꯕꯤꯈ꯭ꯔꯕꯅꯤꯅ ꯃꯣꯁꯟ ꯑꯁꯤ ꯑꯦꯗꯣꯞ ꯇꯧꯅꯕ ꯂꯧꯈꯠꯆꯕꯗ ꯍꯥꯎꯁꯅ ꯌꯥꯕꯤꯔꯕ꯭ꯔꯥ? ꯍꯥꯎꯁꯅ ꯌꯥꯕꯤꯔꯕꯅꯤꯅ, the motion that the members of Manipur Legislative Assembly assembled in the session are deeply grateful to the Governor for the address which he has been pleased to deliver to the House on the 5th February 2026 ꯑꯁꯤ ꯑꯦꯗꯣꯞ ꯇꯧꯖꯔꯦ꯫ ꯉꯁꯤꯒꯤ Crores and rupees 450 crores respectively. Regarding total expenditure, an amount of rupees 32,436 crores is proposed. Out of this, revenue expenditure is rupees 20,767 crores, and capital outlay is estimated at rupees 4,761 crores. Fiscal deficit for RE 2025-26 is estimated at 5.4% of the GSPD and outstanding debt at 40% of the GSPD. Honorable Speaker, sir, let me turn to the budget estimate of the year 2026-27. The total receipt estimated at rupees 32,339 crores. The revenue receipts estimated at rupees 23,102 crores and capital receipt at rupees 9,237 crores. Total estimate of states on tax and non-tax receipt are rupees 2,437 crores and rupees 450 crores respectively. Honorable Speaker, sir, for the 2026-27B, I am proposing a total expenditure of rupees 30,356 crores. Total revenue expenditure is estimated at rupees 19,807 crores. Capital outlay is estimated at rupees 4,716 crores. Sir, let me sum up, highlighting the likely fiscal position during the ensuing year. Fiscal deficit is estimated 2.7% of the GSDP. During 2026-27, the total outstanding debt by the percentage of GSDP is projected at 39%. Speaker, sir, I commend the budget of the state of Manipur for RE 2025-26 and BE 2026-27 to this august House. Jai Hind. ꯃꯊꯪꯗ agenda number 6, discussion on the motion of thanks to the Governor's address. Discussion on the motion of thanks to the Governor's address moved by Honorable Minister Shri K. Konthoujam Govindas Singh and seconded by Honorable Minister Shri Losii Dikho on the 5th February 2026. ꯑꯍꯥꯟꯕꯗ motion of thanks ꯀꯤ moverꯅ ꯃꯥꯒꯤ ꯋꯥꯔꯣꯜ ꯊꯝꯕꯤꯒꯅꯤ꯫ Thank you, Mr. Speaker, sir. ꯐꯦꯕ꯭ꯔꯨꯋꯥꯔꯤꯒꯤ ꯇꯥꯡ 5ꯗ Honorable Governor of Manipurꯅ address ꯇꯧꯕꯤꯔꯝꯕ ꯁꯔꯀꯥꯔ ꯑꯁꯤꯒꯤ ꯄꯔꯐꯣꯔꯃꯦꯟꯁ, ꯄ꯭ꯔꯖꯥꯒꯤ ꯌꯥꯏꯐꯅꯅꯕ ꯃꯍꯥꯛꯅ ꯊꯝꯕꯤꯔꯝꯕ ꯋꯥꯔꯣꯜꯁꯤꯡꯁꯤꯗ ꯌꯥꯝꯅ ꯀꯝꯄ꯭ꯔꯤꯍꯦꯟꯁꯤꯞ ꯑꯣꯏꯕ ꯑꯗꯨꯒ ꯏꯟꯀ꯭ꯂꯨꯁꯤꯞ ꯑꯣꯏꯕ ꯋꯥꯐꯝ ꯀꯌꯥ ꯑꯃ ꯊꯝꯕꯤꯔꯝꯃꯤ꯫ ꯂꯣ ꯑꯦꯟ ꯑꯣꯔꯗꯔ, ꯖꯁꯇꯤꯁꯀꯤ ꯃꯈꯥꯗ ꯍꯧꯖꯤꯛ ꯍꯧꯖꯤꯛ ꯑꯩꯈꯣꯏꯒꯤ ꯃꯦꯒꯤ ꯇꯥꯡ 3ꯗꯒꯤ ꯃꯅꯤꯄꯨꯔ ꯑꯁꯤꯗ ꯊꯣꯛꯈꯤꯕ ꯏꯔꯥꯡꯁꯤꯡꯗꯨꯅ ꯃꯔꯝ ꯑꯣꯏꯔꯒ ꯑꯋꯥꯕ ꯈꯥꯡꯂꯤꯕ ꯏꯟꯃꯦꯠꯁ ꯀꯌꯥꯒꯤ ꯃꯇꯥꯡꯗ ꯌꯥꯝ ꯁꯨꯒꯥꯏꯅ ꯊꯝꯕꯤꯔꯝꯕ, ꯌꯨꯝ ꯀꯌꯥ ꯁꯥꯈꯤꯕ, ꯁꯦꯡꯁꯟ ꯀꯌꯥ ꯇꯧꯈꯤꯕ ꯍꯥꯏꯕꯅꯆꯤꯡꯕ ꯌꯥꯝꯅ ꯁꯨꯒꯥꯏꯅ ꯊꯝꯕꯤꯔꯝꯕ꯫ ꯑꯗꯨꯒꯤ ꯃꯊꯛꯇ ꯑꯩꯈꯣꯏ ꯍꯧꯖꯤꯛ ꯍꯧꯖꯤꯛ ꯂꯩꯔꯤꯕ ꯃꯇꯝꯗꯨꯗ ꯂꯩꯔꯝꯕ law and order, law of the land C in order ꯂꯩꯔꯝꯗꯕꯁꯤꯡ ꯑꯗꯨ ꯑꯣꯔꯗꯔ ꯂꯩꯅꯅꯕ ꯍꯣꯠꯅꯕ, ꯑꯣꯔꯗꯔ ꯂꯩꯍꯟꯕꯤꯈꯤꯕ ꯄꯨꯝꯅꯃꯛꯁꯤꯡ ꯑꯗꯨ ꯃꯍꯥꯛꯅ ꯊꯝꯕꯤꯔꯝꯃꯤ, ꯃꯤꯁꯇꯔ ꯁ꯭ꯄꯤꯀꯔ ꯁꯥꯔ꯫ ꯑꯗꯨꯒꯤ ꯃꯊꯪꯗ ꯍꯦꯜꯊ ꯀꯦꯌꯔꯒꯤꯗ, ꯃꯤꯁꯇꯔ ꯁ꯭ꯄꯤꯀꯔ ꯁꯥꯔ, ꯍꯦꯜꯊ ꯀꯦꯌꯔꯒꯤ ꯃꯇꯥꯡꯗꯁꯨ ꯌꯥꯝꯅ ꯅꯤꯡꯊꯤꯖꯅ ꯊꯝꯕꯤꯔꯝꯃꯤ꯫ ꯏꯔꯥꯡꯅ ꯃꯔꯝ ꯑꯣꯏꯔꯒ ꯆꯨꯔꯆꯥꯟꯄꯨꯔꯗ ꯂꯩꯕ ꯃꯦꯗꯤꯀꯦꯜ ꯀꯣꯂꯦꯖꯀꯤ ꯁꯥꯇ꯭ꯔꯁꯤꯡ ꯐꯥꯎꯕꯗ ꯃꯈꯣꯏꯕꯨ ꯔꯤꯍꯦꯕꯤꯂꯤꯇꯦꯠ ꯇꯧꯗꯨꯅ ꯃꯈꯣꯏꯕꯨ ꯃꯈꯣꯏꯒꯤ ꯀꯣꯔꯁꯁꯤꯡ ꯑꯗꯨ ꯀꯝꯄ꯭ꯂꯤꯠ ꯇꯧꯅꯅꯕꯒꯤ ꯍꯣꯠꯅꯕꯒꯤ ꯀꯌꯥ ꯑꯃ ꯑꯩꯈꯣꯏꯗ ꯊꯝꯕꯤꯔꯝꯃꯤ꯫ ꯑꯗꯨꯅ ꯇꯣꯉꯥꯟ ꯇꯣꯉꯥꯟꯕ ꯕꯤꯚꯥꯒ, ꯐꯥꯏꯅꯥꯟꯁ ꯑꯦꯟ ꯄ꯭ꯂꯥꯅꯤꯡ, ꯑꯗꯨꯒꯤ ꯃꯊꯪꯗ Tribal Affairs, Minorities and Scheduled Caste ꯑꯃꯁꯨꯡ ꯑꯗꯔ ꯕꯦꯛꯋꯥꯔꯗ ꯀ꯭ꯂꯥꯁꯦꯁꯀꯤ ꯋꯦꯜꯐꯤꯌꯔꯒꯤ ꯃꯇꯥꯡꯗ ꯌꯥꯝꯅ ꯁꯨꯒꯥꯏꯅ ꯊꯝꯕꯤꯔꯝꯃꯤ꯫ ꯑꯩ ꯃꯇꯝ ꯌꯥꯝ ꯁꯥꯡꯅ ꯂꯧꯖꯗꯅ ꯍꯥꯏꯔꯤꯕ ꯕꯤꯚꯥꯒꯁꯤꯡ, ꯏꯖꯨꯀꯦꯁꯟ, ꯁꯣꯁꯥꯏꯇꯤ ꯑꯃꯒꯤ ꯁꯤꯚꯤꯂꯥꯏꯖꯦꯁꯟꯒꯤ ꯕꯦꯛꯕꯣꯟ ꯑꯣꯏꯔꯤꯕ ꯏꯖꯨꯀꯦꯁꯟꯒꯤ ꯃꯇꯥꯡꯗ ꯌꯥꯝꯅ ꯁꯨꯒꯥꯏꯅ ꯑꯃꯁꯨꯡ ꯃꯁꯤꯗ ꯅꯧꯅ ꯂꯥꯛꯄ NEP 2020, National Education Policyꯒꯤ ꯃꯇꯥꯡꯗ, ꯑꯗꯨꯒ ꯑꯩꯈꯣꯏꯒꯤ ꯏꯖꯨꯀꯦꯁꯅꯦꯜ ꯑꯦꯛꯁꯂꯦꯟꯁꯀꯤ ꯃꯇꯥꯡꯗ ꯃꯗꯨꯗ ꯄꯤꯕ ꯑꯦꯋꯥꯔꯗꯁꯤꯡꯅꯆꯤꯡꯕ ꯌꯥꯝ ꯁꯨꯒꯥꯏꯅ ꯊꯝꯕꯤꯔꯝꯃꯤ꯫ ꯐꯨꯗ ꯁꯦꯀ꯭ꯌꯨꯔꯤꯇꯤꯒꯤ ꯃꯇꯥꯡꯗ ꯈ꯭ꯋꯥꯏꯗꯒꯤ ꯆꯥꯎꯊꯣꯛꯆꯅꯤꯡꯉꯥꯏ ꯑꯣꯏꯕ ꯄ꯭ꯔꯙꯥꯟ ꯃꯟꯇ꯭ꯔꯤ, ꯑꯣꯅꯔꯦꯕꯜ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯅ ꯂꯩꯕꯥꯛ ꯑꯁꯤꯒꯤ ꯂꯩꯔꯤꯕ ꯄ꯭ꯔꯖꯥ ꯄꯨꯝꯅꯃꯛ, ꯗꯥꯎꯟ ꯇ꯭ꯔꯣꯗꯟ ꯑꯣꯏꯔꯕ ꯄ꯭ꯔꯖꯥ ꯄꯨꯝꯅꯃꯛꯄꯨ ꯌꯦꯡꯕꯤꯔꯦ ꯍꯥꯏꯔꯒ ꯑꯩꯈꯣꯏꯒꯤ ꯐ꯭ꯔꯤ ꯗ ꯔꯦꯁꯟ ꯔꯥꯏꯁ ꯄꯤꯕꯁꯤ ꯗꯤꯁꯦꯝꯕꯔꯒꯤ 31st December 2028 ꯐꯥꯎꯕꯗ ꯄꯤꯕꯤꯔꯒꯅꯤ ꯍꯥꯏꯗꯨꯅ ꯊꯝꯕꯤꯔꯝꯃꯤ꯫ ꯑꯗꯨꯅ ꯁꯔꯀꯥꯔ ꯑꯁꯤꯅ ꯄꯥꯡꯊꯣꯛꯆꯔꯤꯕ, ꯄꯥꯏꯈꯠꯆꯔꯤꯕ ꯊꯕꯛ ꯄꯨꯝꯅꯃꯛꯁꯤꯡ ꯑꯁꯤ ꯌꯥꯝꯅ ꯁꯨꯒꯥꯏꯅ ꯑꯣꯅꯔꯦꯕꯜ ꯒꯚꯔꯅꯔꯅ ꯇꯥꯡ 5ꯒꯤ ꯑꯗꯨꯒꯨꯝꯕ ꯃꯍꯥꯛꯀꯤ ꯗꯦꯂꯤꯕꯔꯦꯁꯟꯗꯨꯗ ꯊꯝꯕꯤꯔꯝꯃꯤ꯫ ꯄꯥꯋꯔ ꯁꯦꯛꯇꯔꯗ ꯑꯩꯈꯣꯏꯗ ꯉꯁꯤ ꯏꯝꯄ꯭ꯔꯨꯚꯃꯦꯟ ꯂꯥꯛꯂꯤꯕ ꯑꯁꯤꯒꯤ ꯃꯇꯥꯡ, agriculture and allied activities and natural resourcesꯀꯤ ꯃꯇꯥꯡꯗ ꯊꯝꯕꯤꯔꯝꯕ, ꯑꯗꯨꯒꯤ ꯃꯊꯛꯇ ꯋꯥꯇꯔ ꯔꯤꯁꯣꯔꯁꯦꯁ, ꯋꯥꯇꯔ ꯃꯦꯅꯦꯖꯃꯦꯟ, ꯑꯗꯨꯒ ꯋꯥꯇꯔ ꯁꯄ꯭ꯂꯥꯏ ꯑꯁꯤꯗ ꯌꯥꯝꯅ ꯁꯨꯒꯥꯏꯅ ꯑꯣꯅꯔꯦꯕꯜ ꯒꯚꯔꯅꯔꯅ ꯑꯩꯈꯣꯏꯗ ꯊꯝꯕꯤꯔꯝꯃꯤ꯫ ꯑꯗꯨꯒꯤ ꯃꯊꯛꯇ ꯋꯥꯔꯛꯁ ꯗꯤꯄꯥꯔꯠꯃꯦꯟꯅ ꯉꯁꯤꯃꯛ ꯂꯝꯕꯤ ꯃꯇꯝ ꯀꯨꯏꯅ ꯐꯠꯂꯝꯗ꯭ꯔꯕ ꯂꯝꯕꯤ ꯀꯌꯥ ꯁꯦꯝꯒꯠꯅꯅꯕꯒꯤ, ꯑꯗꯨꯒ ꯂꯝꯕꯤ ꯀꯌꯥ ꯁꯦꯝꯈꯤꯕ ꯅꯦꯁꯅꯦꯜ ꯍꯥꯏꯋꯦꯅꯆꯤꯡꯕ, ꯃꯁꯤꯗ ꯗꯤꯄꯥꯔꯠꯃꯦꯟ ꯑꯁꯤꯅ ꯊꯦꯡꯅꯔꯤꯕ ꯁꯃꯁ꯭ꯌꯥ ꯄꯨꯝꯅꯃꯛꯅꯆꯤꯡꯕꯁꯤꯡ ꯑꯗꯨꯁꯨ ꯂꯣꯏꯅ ꯑꯌꯥꯝꯕ ꯊꯝꯕꯤꯔꯝꯃꯤ꯫ ꯑꯗꯨꯒ ꯀꯨꯏꯅ ꯑꯩꯈꯣꯏ ꯀꯥꯎꯗꯨꯅ ꯂꯩꯔꯨꯔꯕ ꯍꯥꯏꯖꯕ ꯇꯥꯏ, ꯋꯥꯕꯒꯥꯏ ꯂꯝꯈꯥꯏ ꯇꯨ ꯁꯨꯒꯅꯨ ꯂꯝꯈꯥꯏ ꯁ꯭ꯇꯦꯠ ꯍꯥꯏꯋꯦꯅꯆꯤꯡꯕꯁꯤꯡꯁꯤꯗ ꯃꯈꯣꯏꯒꯤ ꯄꯥꯏꯈꯠꯀꯗꯧꯕ ꯊꯕꯛꯁꯤꯡ, ꯑꯗꯨ ꯁꯦꯡꯁꯟ ꯇꯧꯔꯕ ꯊꯕꯛꯁꯤꯡ ꯀꯌꯥ ꯑꯃ ꯊꯝꯕꯤꯔꯝꯃꯤ꯫ ꯑꯗꯨꯒ ꯋꯥꯔꯀꯤꯡ ꯋꯨꯃꯦꯟ ꯍꯣꯁꯇꯦꯜꯁ 10ꯈꯛ ꯁꯥꯕ, ꯍꯥꯏꯕꯗꯤ ꯋꯥꯔꯀꯤꯡ ꯋꯨꯃꯦꯟ ꯍꯣꯁꯇꯦꯜ 10 ꯁꯥꯕꯁꯦ ꯑꯩꯈꯣꯏ ꯁ꯭ꯇꯦꯠꯁꯤꯗꯗꯤ ꯌꯥꯝꯅ ꯍꯦꯟꯅ ꯑꯆꯧꯕ ꯑꯗꯨꯒꯨꯝꯕ ꯊꯕꯛ ꯑꯃ ꯄꯥꯏꯈꯠꯄꯅꯤ ꯍꯥꯏꯗꯨꯅ ꯑꯩ ꯑꯗꯨꯃꯥꯏꯅ ꯊꯝꯖꯅꯤꯡꯉꯤ꯫ ꯑꯗꯨꯒꯤ ꯃꯊꯪꯗ transport, urban planning and development, rural developmentꯀꯤ ꯃꯇꯥꯡꯗ, ꯑꯗꯨꯒ ꯁꯣꯁꯤꯌꯦꯜ ꯋꯦꯜꯐꯤꯌꯔꯒꯤ ꯃꯇꯥꯡꯗ ꯌꯥꯝꯅ ꯁꯔꯀꯥꯔ ꯑꯁꯤꯅ ꯄꯥꯏꯈꯠꯄ ꯊꯕꯛ ꯄꯨꯝꯅꯃꯛ ꯌꯥꯝ ꯁꯨꯒꯥꯏꯅ ꯊꯝꯕꯤꯔꯝꯃꯤ ꯍꯥꯏꯗꯨꯅ ꯑꯩ ꯍꯥꯎꯁꯇ, ꯑꯣꯒꯁ ꯍꯥꯎꯁ ꯑꯁꯤꯗ ꯑꯣꯅꯔꯦꯕꯜ ꯃꯦꯝꯕꯔꯁꯤꯡꯒꯤ ꯃꯃꯥꯡ, ꯑꯣꯅꯔꯦꯕꯜ ꯁ꯭ꯄꯤꯀꯔꯒꯤ ꯊ꯭ꯔꯨꯗ ꯊꯝꯖꯒꯦ ꯇꯦꯕꯜꯗ꯫ Textile and commerce and industriesꯀꯤ ꯃꯇꯥꯡꯗꯁꯨ ꯑꯩꯈꯣꯏ ꯑꯣꯅꯔꯦꯕꯜ ꯒꯚꯔꯅꯔꯅ ꯌꯥꯝꯅ ꯁꯨꯒꯥꯏꯅ ꯑꯩꯈꯣꯏ ꯊꯝꯕꯤꯔꯝꯃꯤ꯫ ꯃꯁꯤꯗ ꯄ꯭ꯔꯙꯥꯟ ꯃꯟꯇ꯭ꯔꯤ ꯏꯝꯄ꯭ꯂꯣꯏꯃꯦꯟ ꯒꯦꯔꯦꯟꯇꯤ ꯄ꯭ꯔꯣꯒ꯭ꯔꯥꯝꯒꯤ ꯃꯈꯥꯗ ꯑꯩꯈꯣꯏ 2000 ꯑꯦꯄ꯭ꯂꯤꯀꯦꯁꯟꯁ ꯐꯪꯈꯤꯕ, ꯑꯗꯨꯒꯤ ꯃꯅꯨꯡꯗ 1600 ꯁꯤ ꯕꯦꯡꯛꯀ ꯂꯤꯡꯛ ꯇꯧꯕ, ꯑꯗꯨꯒ 215 project sanction already by the bankꯁꯤꯡꯁꯤꯅ ꯇꯧꯈ꯭ꯔꯦ ꯍꯥꯏꯕꯅꯆꯤꯡꯕꯁꯨ ꯀꯌꯥ ꯑꯃ ꯊꯝꯕꯤꯔꯝꯃꯤ꯫ ꯑꯗꯨꯒ ꯍꯧꯖꯤꯛ ꯍꯧꯖꯤꯛ ꯄꯥꯏꯞꯂꯥꯏꯟꯗ 789 ꯐꯔꯗꯔ ꯑꯦꯄ꯭ꯂꯤꯀꯦꯁꯟꯁꯤꯡꯁꯤ ꯑꯩꯈꯣꯏ ꯑꯟꯗꯔ ꯄ꯭ꯔꯣꯁꯦꯁꯇ ꯂꯩ ꯍꯥꯏꯗꯨꯅ ꯊꯝꯕꯤꯔꯝꯃꯤ꯫ ꯃꯁꯤꯅ ꯑꯆꯧꯕ ꯑꯟꯏꯝꯄ꯭ꯂꯣꯏ ꯑꯣꯏꯔꯕ ꯏꯖꯨꯀꯦꯇꯦꯠ ꯌꯨꯠꯁꯤꯡꯗ ꯑꯆꯧꯕ ꯃꯇꯦꯡ ꯑꯃ ꯄꯤꯒꯅꯤ ꯍꯥꯏꯕꯒꯤ ꯊꯥꯖꯕꯁꯨ ꯃꯍꯥꯛꯀꯤ ꯑꯁꯤꯒꯨꯝꯂꯕ ꯚꯥꯁꯟ ꯑꯁꯤꯗ ꯊꯝꯕꯤꯔꯝꯃꯤ꯫ ꯇꯨꯔꯤꯖꯝꯒꯤ ꯃꯇꯥꯡꯗ ꯌꯥꯝ ꯁꯨꯒꯥꯏꯅ ꯊꯝꯕꯤꯔꯝꯃꯤ꯫ ꯑꯩꯈꯣꯏ ꯇꯣꯉꯥꯟ ꯇꯣꯉꯥꯟꯕ ꯐꯦꯁꯇꯤꯚꯦꯜ ꯀꯌꯥ ꯄꯥꯡꯊꯣꯛꯇꯨꯅ ꯑꯩꯈꯣꯏꯒꯤ ꯃꯅꯤꯄꯨꯔ ꯑꯁꯤ ꯇꯪꯗꯨ ꯂꯩꯇꯥꯕ ꯍꯟꯖꯤꯜꯂꯛꯂꯦ ꯍꯥꯏꯕ ꯇꯥꯛꯅꯅꯕꯒꯤꯗꯃꯛꯇ ꯄꯥꯏꯈꯠꯈꯤꯕ ꯊꯕꯛ ꯊꯧꯔꯝ ꯄꯨꯝꯅꯃꯛ ꯊꯝꯕꯤꯔꯝꯃꯤ꯫ ꯑꯗꯨꯒ ꯑꯩꯈꯣꯏꯕꯨ ꯁꯛ ꯇꯥꯛꯂꯤꯕ ꯁ꯭ꯄꯣꯔꯠꯁꯀꯤ ꯃꯇꯥꯡꯗꯁꯨ ꯑꯣꯅꯔꯦꯕꯜ ꯒꯚꯔꯅꯔꯅ ꯃꯍꯥꯛꯀꯤ ꯇꯥꯡ 5ꯒꯤ ꯑꯗꯨꯒꯨꯝꯂꯕ ꯑꯦꯗ꯭ꯔꯦꯁ ꯑꯗꯨꯗ ꯌꯥꯝꯅ ꯁꯨꯒꯥꯏꯅ ꯊꯝꯕꯤꯔꯝꯃꯤ꯫ ꯃꯗꯨꯗ ꯑꯩꯈꯣꯏꯒꯤ ꯃꯥꯏ ꯑꯣꯏꯖꯔꯤꯕ ꯑꯥꯔꯠꯁ ꯑꯦꯟ ꯀꯜꯆꯔꯒꯤ ꯃꯇꯥꯡꯗꯁꯨ ꯌꯥꯝꯅ ꯁꯨꯒꯥꯏꯅ ꯊꯝꯕꯤꯔꯝꯃꯤ꯫ ꯃꯁꯤꯗ ꯄꯟꯕ ꯌꯥꯕꯗ ꯂꯥꯏ ꯍꯔꯥꯎꯕ ꯁꯤ ꯑꯩꯈꯣꯏꯒꯤ ꯁꯪꯒꯤꯠ ꯅꯥꯇꯛ ꯑꯦꯀꯥꯗꯃꯤ, ꯌꯨꯅꯦꯁꯀꯣꯒꯤ ꯊ꯭ꯔꯨꯗ ꯃꯈꯣꯏꯁꯤ ꯅꯣꯃꯤꯅꯦꯁꯟ ꯇꯧꯅꯅꯕ ꯑꯗꯨꯃꯥꯏꯅꯁꯨ ꯊꯝꯕꯤꯔꯝꯃꯤ ꯍꯥꯏꯗꯨꯅ ꯇꯥꯛꯄꯤꯔꯝꯃꯤ꯫ ꯔꯤꯂꯤꯐ ꯑꯦꯟ ꯗꯤꯖꯥꯁꯇꯔ ꯃꯦꯅꯦꯖꯃꯦꯟꯠꯀꯤ ꯃꯇꯥꯡꯗ, ꯏꯟꯐꯣꯔꯃꯦꯁꯟ ꯇꯦꯛꯅꯣꯂꯣꯖꯤꯒꯤ ꯃꯇꯥꯡꯗ, ꯑꯗꯨꯒ ꯂꯦꯟ ꯔꯤꯁꯣꯔꯁꯦꯁꯀꯤ ꯃꯇꯥꯡꯗꯁꯨ ꯌꯥꯝ ꯁꯨꯒꯥꯏꯅ ꯊꯝꯕꯤꯔꯝꯃꯤ ꯍꯥꯏꯗꯨꯅ ꯑꯩ ꯊꯝꯖꯒꯦ꯫ ꯀꯣꯑꯣꯄꯔꯦꯁꯟ ꯑꯃꯁꯨꯡ information and publicity, information and ꯄꯕ꯭ꯂꯤꯁꯤꯇꯤꯒꯤ ꯃꯇꯥꯡꯗꯁꯨ ꯌꯥꯝꯅ ꯁꯨꯒꯥꯏꯅ ꯊꯝꯕꯤꯔꯝꯃꯤ ꯍꯥꯏꯗꯨꯅ ꯑꯩ ꯊꯝꯖꯒꯦ꯫ ꯑꯗꯨꯒ ꯖꯦꯅꯔꯦꯜ ꯑꯦꯗꯃꯤꯅꯤꯁꯇ꯭ꯔꯦꯇꯤꯚ ꯗꯤꯄꯥꯔꯠꯃꯦꯟꯠꯀꯤ ꯃꯇꯥꯡꯗ, ꯁꯥꯏꯟꯁ ꯑꯦꯟ ꯇꯦꯛꯅꯣꯂꯣꯖꯤꯒꯤ ꯃꯇꯥꯡꯗ ꯑꯩꯈꯣꯏꯗ ꯍꯧꯖꯤꯛ ꯍꯧꯖꯤꯛ ꯑꯅꯧ ꯑꯅꯧꯕ ꯀꯌꯥ ꯑꯃ ꯑꯩꯈꯣꯏ ꯄꯥꯏꯈꯠꯂꯛꯄ ꯄꯨꯝꯅꯃꯛꯁꯤꯡ ꯑꯗꯨ ꯊꯝꯕꯤꯔꯝꯃꯤ꯫ ꯃꯔꯝ ꯑꯗꯨꯅ ꯑꯩꯅ Honourable Member of this august Houseꯇ ꯑꯩ ꯔꯤꯀ꯭ꯋꯦꯁ ꯇꯧꯖꯅꯤꯡꯕꯗꯤ, ꯌꯥꯝꯅ ꯃꯇꯝ ꯁꯥꯡꯅ, ꯌꯥꯝꯅ ꯄꯥꯛ ꯆꯥꯎꯕ ꯄꯣꯠ ꯑꯃ, ꯌꯥꯝꯅ ꯇꯥꯁꯤꯜꯂꯒ, ꯀꯝꯄ꯭ꯔꯤꯍꯦꯟꯁꯤꯞ ꯑꯣꯏꯅ ꯇꯥꯁꯤꯜꯂꯦ ꯍꯥꯏꯔꯒ ꯑꯩꯈꯣꯏꯒꯤ ꯁꯔꯀꯥꯔ ꯑꯁꯤꯅ ꯇꯧꯖꯔꯤꯕ ꯊꯕꯛ ꯄꯨꯝꯅꯃꯛꯁꯤꯡ ꯑꯗꯨ ꯎꯠꯄꯤꯔꯕꯅꯤꯅ, ꯍꯥꯎꯁ ꯑꯁꯤꯅ ꯑꯩꯈꯣꯏꯒꯤ ꯑꯣꯅꯔꯦꯕꯜ ꯒꯚꯔꯅꯔꯅ ꯄꯤꯕꯤꯔꯝꯂꯤꯕ ꯃꯍꯥꯛꯀꯤ ꯚꯥꯁꯟ ꯑꯁꯤ ꯁꯣꯏꯗꯅ ꯑꯩꯈꯣꯏꯒꯤ ꯌꯥꯕꯤꯒꯅꯤ, ꯁꯄꯣꯔꯠ ꯇꯧꯕꯤꯒꯅꯤ꯫ ꯁꯔꯀꯥꯔ ꯑꯁꯤꯕꯨ ꯂꯥꯛꯀꯗꯧꯔꯤꯕ ꯊꯕꯛ ꯊꯧꯔꯝ ꯀꯌꯥꯗ ꯑꯩꯈꯣꯏ ꯁꯔꯀꯥꯔ ꯑꯁꯤꯅ ꯊꯃꯣꯏ ꯁꯦꯡꯅ, with sincerity and honesty ꯇꯧꯕ ꯉꯝꯅꯅꯕꯒꯤ ꯑꯗꯨꯒꯨꯝꯕ ꯁꯄꯣꯔꯠ ꯄꯤꯕꯤꯒꯅꯤ ꯍꯥꯏꯕꯒꯤ ꯊꯥꯖꯕ ꯑꯁꯤ ꯑꯣꯅꯔꯦꯕꯜ ꯃꯤꯁꯇꯔ ꯁ꯭ꯄꯤꯀꯔꯒꯤ ꯁꯥꯔꯒꯤ ꯃꯦꯝꯕꯔꯒꯤ ꯊ꯭ꯔꯨꯗ ꯑꯩꯍꯥꯛꯅ ꯍꯥꯎꯁꯇ ꯊꯝꯖꯔꯤ꯫ Thank you. ꯃꯊꯪꯗ ꯃꯣꯁꯟ ꯑꯣꯐ ꯊꯦꯡꯛꯁꯀꯤ ꯁꯦꯀꯦꯟꯗꯔꯅ ꯃꯥꯒꯤ ꯋꯥꯔꯣꯜ ꯊꯝꯕꯤꯒꯅꯤ꯫ Honorable Speaker, sir, I second the move of the Honorable Minister, address of the Governor on this day. Siya, इसमें रोहन की हेल्प ले लो। गॉड, रोंदू रोहन। Ask him nicely, yeah. This is so nice. Turn simple moments into stunning invite. Canva, दिल से डिज़ाइन तक। He has done so much for the restoration of peace in our state. It is because of his initiative and his dynamic leadership, he could bring a great change and brought this popular government restored to the state. He has done so much, and we must appreciate for what he has done for us. And we still expect that he will continue to lead us and bring peace and development in our state. His government, the governor, has put all this important vision and commitment for his government, just now read out by the Honorable Senior Minister. I feel it is a very meticulously planned and presented before all of us, the August House. And with this, we will be able to do so much development in the current year of our government. We have 1 year to go, and this current year, this vision put up by the Honorable Governor will surely enhance peace and development in our state. We, on 1st, 2nd, and 3rd of February, we were invited to Delhi and led by our Honorable Chief Minister. We met all the important leaders in Delhi, including Prime Minister, Home Minister, Finance Minister, Defense Minister, and many other important leaders in Delhi. We came to understand that the central leadership is so concerned for Manipur. We are so touched with the concern and love expressed to us by our leadership in Delhi. We came to understand that we have no dearth of fund or anything else, but we have to perform here. And even to restore peace, the leadership in Delhi is happy with us. We have achieved some progress. Therefore, today, I also, in support of the governor's address and his initiative, would like to appeal and invite to all the honorable members of the August House, cutting across the political parties, we all have to join hand to implement this vision. One cannot do alone. And the situation that we are going through, our state is going through, to restore peace and normalcy, it is required for all of us to join hand across the political parties and bring peace and development. It is the need of the hour. Therefore, we are fortunate to have a wonderful leadership, and we are blessed with so many things. But it's unfortunate that so many things, unwanted things happening in Manipur, in our state. Therefore, it is time for all of us to join hand and come together as one people and restore peace, normalcy, and also jointly take up the development process in our state. So with these few words, I once again, through the Honorable Speaker, I want to submit my appeal to our August House to support the governor's address. Thank you. ꯍꯥꯏꯔꯤꯕ ꯗꯤꯁꯀꯁꯟ ꯑꯣꯟ ꯒꯚꯔꯅꯔꯁ ꯑꯦꯗ꯭ꯔꯦꯁꯀ ꯃꯔꯤ ꯂꯩꯅꯅ ꯑꯣꯅꯔꯦꯕꯜ ꯃꯦꯝꯕꯔꯁꯤꯡꯗꯒꯤ ꯑꯦꯃꯦꯟꯃꯦꯟ ꯅꯣꯇꯤꯁ ꯑꯣꯕꯖꯥꯔꯕꯦꯁꯟ ꯐꯪꯖꯩ꯫ ꯃꯔꯝ ꯑꯗꯨꯅ ꯑꯣꯅꯔꯦꯕꯜ ꯃꯦꯝꯕꯔꯁꯤꯡꯅ ꯁ꯭ꯄꯦꯁꯤꯐꯤꯛ ꯄꯣꯏꯟꯠꯁꯇ ꯈꯔ ꯇꯦꯟꯇꯛ ꯇꯦꯟꯇꯛꯅ ꯉꯥꯡꯕꯤꯅꯕ ꯅꯤꯡꯁꯤꯡꯖꯔꯤ꯫ ꯑꯍꯥꯟꯕꯗ ꯑꯣꯅꯔꯦꯕꯜ ꯃꯦꯝꯕꯔ ꯁ꯭ꯔꯤ ꯀꯦ ꯃꯦꯘꯆꯟꯗ꯭ꯔ ꯁꯤꯡ꯫ ꯁꯥꯔ, ꯁꯦꯅꯤꯌꯔ ꯃꯦꯝꯕꯔ꯫ ꯁꯤꯗꯕꯨꯗꯤ ꯌꯥꯎꯔꯝꯗꯕ ꯑꯗꯨꯒꯤ꯫ ꯌꯥꯅꯤ, ꯌꯥꯅꯤ, ꯇꯧꯕꯤꯌꯨ꯫ ꯁꯤꯒꯤ ꯄꯥꯁ ꯇꯧꯅ To deliver to the House on the 5th. ꯊꯦꯡꯅꯃꯤꯟꯅꯒꯗꯕꯅꯤꯅ ꯈꯟꯖꯔꯀꯥꯟꯗ ꯉꯁꯥꯏꯒꯤ ꯑꯩꯈꯣꯏꯒꯤ ꯁꯦꯅꯤꯌꯔ ꯃꯦꯝꯕꯔꯅꯁꯨ ꯑꯩꯈꯣꯏꯒꯤ ꯁꯤ ꯂꯧꯊꯣꯛꯎ ꯅꯠꯇ꯭ꯔꯒ ꯍꯥꯞꯆꯤꯜꯂꯨ ꯍꯥꯏꯕ ꯅꯠꯇꯦ, ꯖꯁ ꯑꯣꯕꯖꯔꯕꯦꯁꯟꯅꯤ ꯍꯥꯏ꯫ ꯑꯩꯈꯣꯏ ꯑꯣꯅꯔꯦꯕꯜ ꯃꯦꯝꯕꯔꯅꯁꯨ ꯑꯗꯨꯃꯥꯏꯅ ꯍꯥꯏꯕꯤ, ꯑꯗꯨꯃꯥꯏꯅ ꯇꯧꯕꯅꯤꯅ ꯃꯁꯤ ꯁꯖꯦꯁꯟ ꯃꯌꯥꯝꯗꯨ ꯑꯩꯈꯣꯏ ꯅꯣꯠ ꯇꯧꯁꯤꯟꯖꯔꯦ ꯍꯥꯏꯔꯒ ꯁꯤꯒꯤ ꯄꯥꯁ ꯇꯧꯅꯕ ꯑꯩ ꯔꯤꯀ꯭ꯋꯦꯁ ꯇꯧꯖꯔꯤ꯫ ꯑꯣꯅꯔꯦꯕꯜ ꯆꯤꯐ ꯃꯤꯅꯤꯁꯇꯔꯅ ꯁ꯭ꯇꯦꯠꯃꯦꯟ ꯊꯝꯕꯤꯈ꯭ꯔꯕꯅꯤꯅ ꯃꯣꯁꯟ ꯑꯁꯤ ꯑꯦꯗꯣꯞ ꯇꯧꯅꯕ ꯂꯧꯈꯠꯆꯕꯗ ꯍꯥꯎꯁꯅ ꯌꯥꯕꯤꯔꯕ꯭ꯔꯥ? ꯍꯥꯎꯁꯅ ꯌꯥꯕꯤꯔꯕꯅꯤꯅ, the motion that the members of Manipur Legislative Assembly assembled in the session are deeply grateful to the Governor for the address which he has been pleased to deliver to the House on the 5th February 2026 ꯑꯁꯤ ꯑꯦꯗꯣꯞ ꯇꯧꯖꯔꯦ꯫ ꯉꯁꯤꯒꯤꯗꯤ ꯃꯈꯥ ꯇꯥꯕ ꯑꯦꯖꯦꯟꯗꯥ ꯂꯩꯇ꯭ꯔꯕꯅꯤꯅ ꯍꯥꯎꯁ ꯑꯁꯤ ꯍꯌꯦꯡ ꯑꯌꯨꯛꯀꯤ ꯄꯨꯡ 11 ꯐꯥꯎꯕ ꯑꯦꯖꯣꯔꯟ ꯇꯧꯖꯔꯦ꯫